ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯏꯔꯣꯜꯅꯨꯡꯒꯤ ꯃꯃꯤ, ꯀꯣꯔꯤ ꯇꯔꯪ ꯁꯤꯖꯟ 3꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯏꯔꯣꯜꯅꯨꯡꯒꯤ ꯃꯃꯤ, ꯇꯤꯡꯀꯣꯛ ꯂꯥꯏꯀꯣꯛ ꯁꯤꯖꯟ 3꯫ ꯅꯨꯃꯤꯗꯥꯡ ꯋꯥꯏꯔꯝꯒꯤ ꯃꯇꯝꯅꯤ꯫ ꯊꯧꯅꯥ ꯃꯍꯥꯛꯀꯤ ꯍꯤ ꯑꯗꯣ ꯄꯔꯞ ꯄꯔꯞ ꯍꯣꯟꯗꯨꯅ ꯂꯥꯛꯂꯤ꯫ ꯅꯣꯡꯁꯨ ꯃꯪꯁꯤꯜꯂꯛꯄꯅ ꯑꯀꯟꯕ ꯅꯣꯡ ꯅꯨꯡꯁꯤꯠ ꯑꯃ ꯇꯧꯒꯗꯧꯔꯤ ꯍꯥꯏꯕꯁꯤ ꯂꯣꯛꯇꯥꯛꯇ ꯀꯨꯏꯅ ꯂꯩꯔꯛꯄꯅ ꯏꯂꯥꯏ ꯂꯥꯏꯅ ꯑꯗꯨꯃꯛ ꯈꯪꯂꯤꯕꯅꯤ꯫ ꯃꯁꯤꯗꯒꯤꯗꯤ ꯊꯧꯅꯥ ꯄꯔꯞ ꯄꯔꯞ ꯍꯤ ꯑꯗꯣ ꯍꯣꯜꯂꯛꯇꯨꯅ ꯃꯍꯥꯛꯀꯤ ꯂꯣꯛꯇꯥꯛ ꯃꯌꯥꯏꯗ ꯇꯥꯎꯗꯨꯅ ꯁꯥꯔꯤꯕ ꯐꯨꯝ ꯃꯊꯛꯇ ꯂꯩꯕ ꯃꯍꯥꯛꯀꯤ ꯂꯧꯇꯥꯡꯁꯪ ꯑꯗꯨꯗ ꯍꯤ ꯑꯗꯣ ꯖꯔ ꯖꯔ ꯍꯣꯟꯖꯤꯜꯂꯛꯂꯤ꯫ ꯍꯣꯟꯖꯤꯜꯂꯛꯂꯤꯕ ꯑꯁꯤ ꯌꯧꯕꯕꯨꯗꯤ ꯌꯧꯗ꯭ꯔꯤꯕꯅꯤ, ꯃꯍꯥꯛꯀꯤ ꯃꯇꯨꯡ ꯑꯣꯏꯔꯞꯅꯁꯨ ꯃꯈꯣꯏ ꯃꯃꯥꯟꯅꯕ ꯀꯌꯥ ꯑꯃꯁꯨ ꯂꯥꯛꯂꯤꯕꯅꯤ꯫ ꯃꯇꯝ ꯑꯗꯨꯗ ꯇꯨꯡꯂꯣꯝꯗꯒꯤ ꯂꯥꯎꯔꯛꯏ, "ꯍꯣ ꯊꯧꯅꯥ, ꯀꯔꯤꯅꯣꯅꯦ ꯅꯪꯅ ꯑꯗꯨꯛ ꯌꯥꯡꯅ ꯍꯤ ꯑꯗꯨ ꯍꯣꯜꯂꯤꯕꯗꯨꯕꯣ? ꯅꯣꯡꯂꯩ ꯅꯨꯡꯁꯤꯠꯁꯦ ꯄꯪꯀꯟ ꯀꯟꯒꯗꯕ ꯃꯥꯟꯗꯦ꯫ ꯉꯥꯏꯍꯥꯛꯇꯪꯗꯤ ꯅꯪꯕꯨ ꯇꯞꯊꯧꯅꯦ ꯅꯪꯕꯣ꯫ ꯃꯃꯥꯡꯗ ꯅꯍꯥꯛꯁꯤ ꯅꯣꯡꯂꯩꯅ ꯆꯦꯜꯂꯨꯕꯗꯒꯤ ꯅꯀꯣꯛꯇ ꯏꯂꯩ ꯂꯩꯈꯠꯂꯕ꯭ꯔꯥ ꯀꯩꯅꯣꯝꯃ ꯇꯧꯔꯦꯗ꯫" ꯊꯧꯅꯥ ꯃꯌꯥꯝꯅ ꯂꯥꯎꯔꯛꯂꯤꯕꯗꯨ ꯊꯣꯏꯅ ꯈꯟꯖꯤꯜꯂꯨꯗꯦ꯫ ꯃꯌꯥꯝꯗꯤ ꯋꯥ ꯋꯥ ꯅꯣꯛꯇꯨꯅ ꯍꯤ ꯑꯗꯣ ꯌꯥꯝꯅ ꯇꯞꯅ ꯆꯥꯡ ꯑꯃꯗ ꯑꯗꯨꯝ ꯍꯣꯟꯗꯨꯅ ꯂꯥꯛꯂꯤꯕꯅꯤ꯫ ꯍꯥꯏꯕꯒ ꯇꯧꯕꯒ ꯃꯐꯝ ꯑꯗꯨꯗ ꯑꯀꯟꯕ ꯃꯑꯣꯡꯗ ꯅꯨꯡꯁꯤꯠ ꯁꯤꯠꯄ ꯍꯧꯔꯛꯂꯤ꯫ ꯃꯗꯨꯗ ꯅꯠꯇꯅ ꯅꯨꯡꯁꯤꯠ ꯃꯔꯛ ꯑꯗꯨꯗ ꯅꯣꯡꯁꯨ ꯌꯥꯎꯔꯛꯂꯤꯕꯅꯤ꯫ ꯅꯣꯡꯅꯒ ꯆꯨꯁꯜꯂꯛꯄꯒ ꯅꯨꯡꯁꯤꯠꯅꯒ ꯀꯜꯂꯛꯄꯒ ꯃꯌꯥꯝ ꯑꯗꯣ ꯊꯥꯖꯗꯅ ꯇꯧꯔꯛꯂꯤꯕ ꯃꯑꯣꯡ ꯑꯗꯨꯗ ꯃꯈꯣꯏꯁꯨ, "ꯊꯧꯅꯥꯅ ꯉꯁꯥꯏ ꯍꯥꯏꯕꯗꯨ ꯆꯨꯝꯂꯦ ꯍꯩ, ꯃꯍꯥꯛꯀꯤ ꯃꯇꯨꯡ ꯏꯟꯗꯨꯅ ꯑꯩꯈꯣꯏꯁꯨ ꯍꯤꯁꯤ ꯌꯥꯡꯅ ꯍꯣꯜꯂꯝꯂꯕꯗꯤ ꯈꯔ ꯐꯔꯝꯒꯗꯕꯅꯤ꯫" ꯑꯁꯨꯝꯅ ꯍꯥꯏꯔꯒ ꯃꯈꯣꯏꯁꯤꯡ ꯑꯗꯣ ꯍꯤ ꯑꯗꯨ ꯌꯥꯝꯅ ꯌꯥꯡꯅ ꯍꯣꯟꯅꯅꯕ ꯍꯣꯠꯅꯔꯤ꯫ ꯑꯗꯨꯕꯨ ꯀꯜꯂꯕ ꯅꯣꯡꯂꯩ ꯅꯨꯡꯁꯤꯠ ꯑꯗꯨꯅ ꯍꯨꯝꯗꯨꯅ ꯍꯤꯁꯤꯡ ꯑꯗꯣ ꯆꯦꯟꯗꯨꯅ ꯄꯨꯕꯒꯨꯝ ꯇꯧꯔꯤ꯫ ꯃꯌꯥꯝꯁꯤꯡ ꯑꯗꯣ ꯄꯥꯛꯊꯗꯨꯅ ꯃꯅꯥꯛ ꯅꯛꯄꯗ ꯂꯩꯕ ꯐꯨꯝꯁꯤꯡ ꯑꯗꯨꯒꯤ ꯃꯅꯥꯛꯇ ꯊꯧꯖꯤꯟꯗꯨꯅ ꯃꯈꯣꯏ ꯐꯨꯝ ꯑꯗꯨꯗ ꯌꯥꯟꯗꯨꯅ ꯈꯥꯡꯂꯤ꯫ ꯑꯗꯨꯝꯅ ꯂꯩꯔꯤꯉꯩ ꯊꯧꯅꯥꯗꯤ ꯐꯅ ꯌꯥꯝ ꯁꯥꯡꯅ ꯃꯌꯥꯝ ꯂꯩꯔꯤꯕꯗꯨꯗꯒꯤ ꯐꯅ ꯌꯥꯝ ꯁꯥꯡꯅ ꯊꯧꯗꯣꯛꯈꯤꯕ ꯑꯣꯏꯕꯅꯤꯅ ꯍꯤ ꯑꯗꯣ ꯏꯃꯥꯏꯔꯣꯝꯗ ꯑꯣꯏꯈꯤꯕꯅ, ꯍꯥꯏꯕꯗꯤ ꯐꯨꯝꯁꯨ ꯂꯩꯇꯕ ꯖꯒꯥꯗ ꯇꯥꯈꯤꯕꯗꯒꯤꯗꯤ ꯃꯍꯥꯛ ꯏꯄꯥꯛ ꯑꯗꯨꯗ ꯀꯜꯂꯕ ꯅꯣꯡꯂꯩ ꯅꯨꯡꯁꯤꯠ ꯑꯗꯨꯅ ꯍꯨꯝꯗꯣꯛꯇꯨꯅ ꯃꯍꯥꯛ ꯐꯅ ꯌꯥꯝ ꯁꯥꯡꯅ ꯄꯨꯈ꯭ꯔꯦ꯫ ꯊꯧꯅꯥ ꯃꯃꯥꯡꯊꯛꯇꯁꯨ ꯑꯁꯨꯝꯅ ꯄꯨꯈꯤꯕ ꯂꯩꯔꯕꯅꯤ꯫ ꯃꯔꯝ ꯑꯗꯨꯅ ꯊꯧꯅꯥꯗꯣ ꯌꯥꯝꯅ ꯄꯥꯈꯠꯂꯤ꯫ ꯃꯁꯤꯗꯒꯤ ꯃꯍꯥꯛ ꯍꯤ ꯑꯗꯨꯗꯒꯤ ꯆꯣꯡꯊꯔꯒ ꯃꯍꯥꯛ ꯏꯔꯣꯏꯗꯨꯅ ꯃꯌꯨꯝ ꯌꯧꯅꯅꯕ ꯆꯠꯈ꯭ꯔꯁꯤꯔꯥ ꯍꯥꯏꯗꯨꯅ ꯈꯜꯂꯛꯏ꯫ ꯇꯥꯟꯖꯥ ꯑꯗꯨꯗ ꯈꯪꯍꯧꯗꯅ ꯂꯥꯏꯖ ꯏꯁꯤꯡ ꯑꯗꯨꯒꯤ ꯏꯃꯥꯏ ꯑꯗꯨꯗ ꯄꯨꯔꯨꯛ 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 ꯁꯧꯕ ꯑꯃꯗꯤ ꯏꯁꯤꯡꯅ ꯏꯃꯥꯏꯗ ꯇꯥꯕꯒꯤ ꯄꯗ꯭ꯔꯥꯛ ꯄꯗ꯭ꯔꯥꯛ ꯂꯥꯎꯕ ꯃꯈꯣꯜꯁꯤꯡ ꯇꯥꯔꯛꯂꯤ꯫ ꯃꯁꯤꯗꯒꯤꯗꯤ ꯃꯍꯥꯛꯅ ꯂꯩꯊꯣꯛꯇꯨꯅ ꯌꯦꯡꯂꯨꯕꯗꯗꯤ ꯃꯍꯥꯛꯅ ꯂꯩꯔꯤꯕ ꯃꯐꯝ ꯑꯗꯨꯗꯒꯤ ꯄꯪꯂꯥꯞ ꯂꯥꯞꯇꯅ ꯑꯔꯥꯞꯄꯗ ꯑꯆꯧꯕ ꯏꯁꯤꯡ ꯃꯔꯤꯛ ꯃꯌꯥꯝ ꯑꯃ ꯏꯔꯣꯟꯅꯨꯡꯗꯒꯤ ꯀꯥꯞꯈꯠꯂꯛꯂꯒ ꯏꯔꯣꯟꯅꯨꯡ ꯑꯗꯨꯗꯒꯤ ꯏꯃꯥꯏꯗ ꯑꯃꯨꯛ ꯄꯗ꯭ꯔꯥꯛ ꯄꯗ꯭ꯔꯥꯛ ꯇꯥꯗꯨꯅ ꯇꯧꯔꯤꯕ ꯁꯞꯇ꯭ꯔ ꯑꯗꯨ ꯍꯧꯖꯤꯛ ꯊꯧꯅꯥꯅ ꯎꯔꯤ꯫ ꯃꯗꯨ ꯎꯕꯗ ꯊꯧꯅꯥꯗꯤ ꯍꯥꯟꯅ ꯀꯤꯔꯝꯕꯗꯨꯗꯒꯤ ꯍꯦꯟꯅ ꯀꯤꯈ꯭ꯔꯦ꯫ ꯅꯣꯡꯂꯩ ꯅꯨꯡꯁꯤꯠ ꯇꯧꯔꯝꯕ ꯑꯗꯣ ꯈꯔꯗꯤ ꯐꯥꯊꯔꯦ꯫ ꯍꯤ ꯑꯗꯣ ꯊꯧꯅꯥꯅ ꯅꯧ ꯑꯗꯨ ꯄꯥꯏꯗꯨꯅ ꯌꯥꯝꯅ ꯀꯟꯅ ꯍꯣꯟꯗꯣꯛꯅꯕ ꯍꯣꯠꯅꯔꯤ꯫ ꯑꯗꯨꯒꯗꯤ ꯃꯐꯝ ꯑꯗꯨꯗ ꯏꯔꯩ ꯎꯪꯕ ꯍꯧꯔꯛꯂꯤ꯫ ꯆꯥꯎꯅ ꯎꯪꯂꯤꯕ ꯏꯔꯩ ꯑꯗꯣ ꯊꯧꯅꯥꯅ ꯎꯔꯤ꯫ ꯑꯗꯨꯒꯗꯤ ꯏꯔꯩ ꯑꯗꯣ ꯀꯟꯅ ꯀꯟꯅ ꯎꯪꯁꯤꯜꯂꯛꯄꯗꯒꯤꯗꯤ ꯊꯧꯅꯥꯒꯤ ꯍꯤꯗꯣ ꯑꯁꯨꯝ ꯑꯁꯨꯝ ꯏꯔꯩ ꯑꯗꯨꯗ ꯆꯤꯡꯁꯤꯜꯂꯛꯂꯤ꯫ ꯃꯁꯤꯗꯒꯤꯗꯤ ꯊꯧꯅꯥꯗꯣ ꯊꯋꯥꯏ ꯈꯨꯕꯥꯛꯇ ꯍꯥꯞꯇꯨꯅ ꯍꯤ ꯑꯗꯣ ꯌꯥꯝꯅ ꯀꯟꯅ ꯍꯣꯜꯂꯤ꯫ ꯃꯁꯤꯒꯤ ꯃꯇꯨꯡ ꯏꯔꯩ ꯎꯪꯂꯤꯕꯗꯣ ꯑꯃꯨꯛꯇꯗ ꯆꯞ ꯂꯦꯞꯈ꯭ꯔꯦ꯫ ꯑꯗꯨꯒꯗꯤ ꯏꯁꯤꯡꯒꯤ ꯏꯃꯥꯏ ꯑꯗꯨꯗ ꯌꯥꯝꯅ ꯀꯟꯅ ꯏꯄꯣꯝ ꯀꯥꯔꯛꯂꯤ꯫ ꯏꯄꯣꯝꯁꯤꯡ ꯑꯗꯨꯅ ꯍꯦꯛ ꯀꯥꯔꯛꯄꯒ ꯈꯪꯍꯧꯗꯅ ꯃꯐꯝ ꯑꯗꯨꯋꯥꯏꯗ ꯑꯃꯨꯕ ꯂꯩꯆꯤꯟ ꯅꯣꯡꯐꯥꯏꯅ ꯖꯔ ꯖꯔ ꯃꯝꯁꯤꯟꯈ꯭ꯔꯦ꯫ ꯑꯃꯨꯕ ꯃꯩꯈꯨ ꯃꯌꯥꯝ ꯑꯃ ꯁꯟꯗꯣꯔꯛꯇꯨꯅ ꯄꯨꯝꯃꯝ ꯃꯝꯁꯤꯜꯂꯛꯄ ꯑꯗꯨꯗ ꯊꯧꯅꯥ, "ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ" ꯍꯥꯏꯗꯨꯅ ꯀꯟꯅ ꯀꯟꯅ ꯂꯥꯎꯔꯤ꯫ ꯊꯧꯅꯥꯅ ꯑꯗꯨꯝꯅ ꯂꯥꯎꯔꯤꯕꯗꯨ ꯃꯍꯥꯛꯀ ꯂꯥꯛꯃꯤꯟꯅꯕ ꯐꯨꯝ ꯑꯃꯗ ꯊꯧꯖꯤꯟꯗꯨꯅ ꯃꯈꯣꯏꯅ ꯉꯥꯏꯍꯥꯛꯀꯤ ꯑꯣꯏꯅ ꯅꯣꯡꯂꯩ ꯅꯨꯡꯁꯤꯠ ꯈꯥꯡꯗꯨꯅ ꯂꯩꯔꯤꯕ ꯃꯤꯑꯣꯏꯁꯤꯡ ꯑꯗꯨꯅ ꯑꯔꯥꯞꯄꯗ ꯊꯧꯅꯥꯅ ꯀꯟꯅ ꯀꯟꯅ ꯂꯥꯎꯔꯤꯕꯗꯨ ꯇꯥꯔꯗꯨꯅ ꯈꯨꯗꯣꯡꯊꯤꯕ ꯑꯃꯗꯤ ꯁꯣꯏꯗꯅ ꯅꯪꯂꯝꯂꯒꯅꯤ꯫ ꯊꯧꯅꯥꯁꯦ ꯑꯩꯈꯣꯏ ꯃꯌꯥꯝꯒꯤ ꯃꯃꯥꯡꯗꯒꯤ ꯍꯥꯟꯅ ꯆꯠꯈꯤꯕꯅꯤ꯫ ꯍꯤꯗꯣ ꯅꯣꯡꯂꯩ ꯑꯗꯨꯅ ꯍꯨꯝꯗꯨꯅ ꯄꯨꯔꯝꯂꯒꯅꯤ꯫ ꯃꯍꯥꯛꯅ ꯆꯠꯂꯤꯕ ꯃꯥꯏꯀꯩ ꯑꯗꯨꯗꯤ ꯏꯄꯥꯛ ꯉꯥꯛꯇꯅꯤ, ꯐꯨꯝꯁꯨ ꯑꯃꯠꯇ ꯂꯩꯇꯕꯅꯤ ꯍꯥꯏꯗꯨꯅ ꯃꯌꯥꯝꯗꯣ ꯅꯣꯡꯂꯩ ꯅꯨꯡꯁꯤꯠꯁꯨ ꯈꯔ ꯐꯔꯕ ꯑꯗꯨꯗꯗꯤ ꯃꯌꯥꯝꯗꯣ ꯊꯧꯅꯥꯅ ꯂꯥꯎꯔꯤꯕ ꯑꯗꯣꯝꯗ ꯍꯤ ꯑꯗꯣ ꯍꯣꯟꯖꯤꯟꯅꯔꯛꯂꯤ꯫ ꯃꯈꯣꯏꯅ ꯑꯗꯨꯝꯅ ꯍꯣꯟꯖꯤꯜꯂꯛꯄ ꯃꯇꯝꯗꯗꯤ ꯑꯉꯛꯄ ꯎꯄꯗ꯭ꯔꯣꯞ ꯑꯃ ꯎꯔꯦ꯫ ꯃꯗꯨꯗꯤ ꯃꯈꯣꯏꯅ ꯍꯣꯟꯖꯤꯜꯂꯛꯂꯤꯕ ꯊꯧꯅꯥꯅ ꯂꯩꯔꯤꯕ ꯃꯐꯝ ꯑꯗꯨꯗꯤ ꯑꯃꯨꯕ ꯃꯩꯈꯨꯁꯤꯡꯅ ꯂꯩꯆꯤꯟ ꯊꯥꯖꯤꯟꯕꯒꯨꯝ ꯂꯩꯔꯤ꯫ ꯃꯩꯈꯨꯁꯤꯡ ꯑꯗꯣ ꯑꯃꯨꯛ ꯑꯃꯨꯛ ꯑꯁꯨꯝ ꯑꯁꯨꯝ ꯁꯟꯗꯣꯔꯛꯇꯨꯅ ꯍꯧꯖꯤꯛ ꯃꯈꯣꯏ ꯃꯌꯥꯝꯅ ꯍꯤ ꯍꯣꯜꯂꯤꯕ ꯑꯗꯨꯒꯤ ꯃꯥꯏꯀꯩꯗ ꯂꯥꯛꯂꯤ꯫ ꯃꯁꯤꯗꯒꯤꯗꯤ ꯃꯈꯣꯏ ꯃꯌꯥꯝꯗꯣ ꯍꯤꯃꯥꯏ ꯂꯩꯗꯨꯅ ꯃꯥꯒꯤ ꯃꯥꯒꯤ ꯃꯌꯨꯝ ꯌꯧꯅꯅꯕ ꯆꯦꯟꯅꯅꯕ ꯍꯣꯠꯅꯔꯛꯄꯗꯗꯤ ꯑꯃꯨꯕ ꯃꯩꯈꯨꯁꯤꯡ ꯑꯗꯣ ꯇꯞꯅ ꯇꯞꯅ ꯏꯔꯣꯜꯅꯨꯡꯗ ꯆꯪꯈꯤꯕꯒꯨꯝ ꯂꯣꯏꯅꯃꯛ ꯏꯔꯣꯜꯅꯨꯡꯗ ꯆꯨꯞꯊꯈ꯭ꯔꯦ꯫ ꯃꯁꯤꯒꯤ ꯃꯇꯨꯡ ꯑꯔꯥꯞꯄꯗ ꯊꯧꯅꯥꯅ ꯍꯤ ꯑꯗꯨ ꯀꯟꯅ ꯍꯣꯜꯂꯤꯕꯗꯨ ꯎꯔꯛꯄꯗꯒꯤ ꯃꯌꯥꯝꯅ, "ꯍꯥꯏ ꯍꯥꯏ ꯊꯧꯅꯥ, ꯂꯥꯛꯑꯣ ꯂꯥꯛꯑꯣ, ꯁꯣꯝꯗ ꯂꯥꯛꯑꯣ, ꯑꯩꯈꯣꯏ ꯁꯣꯝꯗ ꯂꯩꯔꯦꯅꯦ, ꯑꯩꯈꯣꯏ ꯁꯣꯝꯗ ꯂꯩꯔꯦꯅꯦ" ꯍꯥꯏꯗꯨꯅ ꯂꯥꯎꯅꯔꯛꯂꯤ꯫ ꯊꯧꯅꯥꯁꯨ ꯃꯌꯥꯝ ꯎꯖꯕ ꯑꯗꯨꯗ ꯀꯤꯕꯗꯨ ꯈꯔ ꯐꯔꯗꯨꯅ ꯄꯥꯡꯒꯜ ꯂꯧꯁꯤꯡ ꯈꯔ ꯂꯥꯛꯆꯕꯒꯨꯝ ꯃꯌꯥꯝꯒꯤ ꯂꯩꯔꯤꯕ ꯑꯗꯣꯝꯗ ꯍꯤ ꯑꯗꯣ ꯌꯥꯡꯅ ꯍꯣꯟꯖꯤꯜꯂꯛꯂꯤ꯫ ꯃꯇꯝ ꯑꯗꯨꯗ ꯃꯌꯥꯝꯗꯣ ꯄꯨꯟꯅ ꯑꯃꯨꯛ ꯊꯦꯡꯅꯔꯦ꯫ ꯃꯁꯤꯗꯒꯤꯗꯤ ꯃꯌꯥꯝꯗꯣ ꯃꯌꯨꯝ ꯃꯥꯏꯀꯩ ꯄꯥꯡꯗꯨꯅ ꯃꯥꯒꯤ ꯃꯥꯒꯤ ꯊꯣꯛꯄ ꯍꯤꯗꯣ ꯈꯨꯗꯨꯞ ꯊꯥꯗꯨꯅ ꯍꯣꯟꯅꯔꯛꯂꯤ꯫ ꯑꯗꯨꯝꯅ ꯍꯣꯟꯅꯔꯛꯄꯗꯨꯗ ꯃꯈꯣꯏ ꯍꯧꯖꯤꯛꯇꯤ ꯑꯉꯛꯄ ꯑꯃ ꯊꯦꯡꯅꯔꯤ꯫ ꯅꯨꯃꯤꯗꯥꯡ ꯋꯥꯏꯔꯝꯒꯤ ꯃꯝꯁꯤꯜꯂꯛꯄ ꯃꯇꯝ, ꯅꯣꯡꯅꯒ ꯃꯝꯁꯤꯜꯂꯛꯄ ꯈꯔ ꯈꯔ ꯇꯥꯔꯤꯕꯒꯤ ꯏꯃꯥꯏ ꯑꯗꯨꯁꯨ ꯏꯃꯨ ꯃꯨꯅ ꯇꯥꯔꯤꯉꯩ ꯃꯇꯝꯅꯤ꯫ ꯃꯇꯝ ꯑꯗꯨꯗ ꯏꯁꯤꯡꯒꯤ ꯏꯔꯣꯜꯅꯨꯡ ꯑꯗꯨꯗ ꯑꯃꯨꯕ, ꯌꯥꯝꯅ ꯄꯥꯛ ꯆꯥꯎꯔꯕ ꯑꯃꯨꯕ ꯃꯃꯤ ꯑꯃ ꯍꯤ ꯑꯗꯨꯒꯤ ꯍꯤꯈꯥ ꯑꯗꯨ ꯂꯥꯟꯗꯨꯅ ꯆꯠꯈ꯭ꯔꯤꯕꯗꯨ ꯃꯈꯣꯏ ꯃꯌꯥꯝꯅ ꯎꯍꯧꯔꯦ꯫ ꯃꯁꯤꯗꯒꯤꯗꯤ ꯃꯈꯣꯏꯗꯤ ꯃꯁꯥ ꯍꯨꯃꯥꯡ ꯑꯅꯞꯄꯤ ꯀꯥꯡꯅꯗꯨꯅ, ꯃꯁꯝ ꯃꯅꯥ ꯆꯞ ꯆꯨꯡꯗꯨꯅ, ꯁ꯭ꯋꯥꯏ ꯂꯥꯎꯈꯤꯗꯨꯅ ꯍꯧꯖꯤꯛꯇꯤ ꯃꯈꯣꯏꯁꯤꯡ ꯑꯗꯣ ꯃꯌꯨꯝ ꯌꯧꯅꯅꯕ "ꯍꯥꯌꯨꯝ ꯁꯤꯗꯕ, ꯍꯥꯌꯨꯝ ꯁꯤꯗꯕ" ꯍꯥꯏꯗꯨꯅ ꯁꯣꯟꯗꯨꯅ ꯆꯦꯟꯅꯔꯛꯂꯤ꯫ ꯑꯁꯨꯝꯅ ꯃꯌꯥꯝꯗꯣ ꯃꯥꯒꯤ ꯃꯥꯒꯤ ꯌꯨꯝꯁꯤꯡꯗ ꯂꯣꯏꯅꯃꯛ ꯍꯤ ꯑꯗꯣ ꯍꯧꯖꯤꯛꯇꯤ ꯊꯧꯖꯤꯟꯅꯈ꯭ꯔꯦ, ꯃꯌꯨꯝ ꯃꯌꯨꯝ ꯌꯧꯅꯔꯛꯂꯕꯗꯨꯗꯗꯤ꯫ ꯃꯁꯤꯗꯒꯤꯗꯤ ꯃꯥꯒꯤ ꯃꯥꯒꯤ ꯊꯣꯛꯄ ꯂꯩꯔꯝꯂꯤꯕ ꯃꯈꯣꯏꯒꯤ ꯅꯨꯄꯤꯁꯤꯡ ꯑꯗꯨꯗ ꯄꯥꯎ ꯇꯝꯂꯤ꯫ ꯊꯧꯅꯥꯗꯤ ꯄꯥꯎꯒ ꯑꯃꯠꯇ ꯇꯝꯗꯦ꯫ ꯍꯤ ꯑꯗꯨ ꯃꯍꯥꯛꯀꯤ ꯌꯨꯝꯒꯤ ꯐꯨꯝ ꯃꯊꯛ ꯑꯗꯨꯗ ꯊꯧꯒꯠꯂꯤ꯫ ꯑꯗꯨꯒ ꯃꯍꯥꯛ ꯍꯤ ꯑꯗꯨꯗꯒꯤ ꯀꯨꯝꯊꯕ ꯐꯥꯎꯕ ꯉꯝꯗꯕ ꯃꯈꯩ ꯃꯀꯂꯥꯛ ꯑꯗꯨ ꯊꯛ ꯊꯛ ꯅꯤꯛꯈꯤꯗꯨꯅ ꯐꯨꯝ ꯃꯊꯛ ꯑꯗꯨꯗ ꯁꯟ ꯁꯥꯗꯨꯅ ꯆꯪꯁꯤꯜꯂꯛꯂꯤ꯫ ꯇꯧꯔꯤꯕꯗꯨ ꯇꯈꯦꯜꯂꯩꯅ ꯎꯔꯕꯗꯨꯗꯗꯤ ꯇꯈꯦꯜꯂꯩꯅ, "ꯍꯩꯃꯥ, ꯀꯔꯤꯅꯣ ꯇꯧꯕꯤꯔꯤꯗꯨꯕꯣ?" ꯍꯥꯏꯗꯨꯅ ꯆꯦꯟꯁꯤꯜꯂꯛꯏ꯫ ꯊꯧꯅꯥ ꯁꯣꯔ ꯃꯄꯤ ꯍꯣꯜꯂꯤ꯫ ꯐꯨꯝ ꯃꯊꯛ ꯑꯗꯨꯗ ꯂꯣꯡꯅ ꯍꯤꯞꯂꯒ ꯃꯍꯥꯛꯅ ꯇꯈꯦꯜꯂꯩꯗ ꯌꯦꯡꯂꯛꯏ, ꯑꯗꯨꯒ ꯍꯥꯏꯔꯛꯏ, "ꯑꯃꯨꯕ ꯃꯃꯤ, ꯑꯃꯨꯕ ꯃꯩꯈꯨ, ꯑꯃꯨꯕ ꯂꯩꯆꯤꯜ, ꯅꯣꯡꯂꯩ, ꯀꯔꯤꯅꯣ ꯍꯧꯖꯤꯛꯀꯤꯗꯨꯗꯤ?" ꯑꯁꯨꯝꯅ ꯊꯧꯅꯥꯅ ꯏꯄꯥ ꯄꯥꯈꯠꯅ ꯍꯥꯏꯔꯛꯄꯗꯨꯗ ꯇꯈꯦꯜꯂꯩꯅ, "ꯀꯔꯤ ꯇꯧꯔꯕꯒꯦ ꯅꯪꯕꯨ?" ꯍꯥꯏꯗꯨꯅ ꯃꯀꯣꯛꯇ ꯌꯦꯠꯂꯤꯕ ꯀꯣꯌꯦꯠ ꯑꯗꯣ ꯂꯧꯊꯣꯛꯄꯤꯔꯒ ꯍꯨꯃꯥꯏ ꯍꯨꯝꯂꯤ꯫ ꯅꯣꯡꯁꯨ ꯀꯟꯁꯤꯜꯂꯛꯄ ꯑꯗꯨꯗ ꯇꯈꯦꯜꯂꯩꯅ ꯏꯃꯨꯡꯗ ꯆꯪꯅꯅꯕ ꯇꯧꯔꯁꯤ ꯍꯥꯏꯗꯨꯅ ꯊꯧꯅꯥꯕꯨ ꯏꯃꯨꯡꯗ ꯄꯨꯁꯤꯜꯂꯛꯂꯤ꯫ ꯊꯧꯅꯥ ꯏꯃꯨꯡꯗ ꯂꯩꯔꯝꯂꯤꯕ ꯅꯦꯝꯇꯛ ꯇꯧꯕ ꯐꯥꯟ ꯑꯗꯨꯗ ꯐꯝꯂꯦ꯫ ꯑꯗꯨꯒ ꯁꯣꯔ ꯃꯄꯤ ꯍꯣꯟꯗꯨꯅ ꯃꯃꯥꯏ ꯑꯗꯣ ꯇꯈꯦꯜꯂꯩꯗ ꯆꯥꯗꯧꯈꯩ ꯌꯦꯡꯗꯨꯅ ꯂꯩꯔꯤ꯫ ꯃꯗꯨ ꯎꯕꯗ ꯇꯈꯦꯜꯂꯩꯅ, "ꯀꯔꯤꯅꯣ ꯇꯧꯕꯤꯔꯤꯗꯨꯕꯣ? ꯑꯩꯁꯤꯕꯨ ꯑꯃꯨꯛꯇ ꯎꯗ꯭ꯔꯤꯕ ꯃꯤꯗꯧꯅ?" ꯑꯗꯨꯝꯅ ꯍꯥꯏꯔꯛꯄꯗ ꯊꯧꯅꯥ ꯃꯃꯤꯠꯇꯒꯤ ꯃꯄꯤ ꯇꯥꯅ ꯀꯞꯊꯣꯔꯛꯂꯤ꯫ ꯑꯗꯨꯒ ꯃꯈꯣꯜ ꯊꯣꯛꯅ ꯍꯤꯛ ꯍꯤꯛ ꯂꯥꯎꯅꯁꯨ ꯀꯞꯊꯣꯔꯛꯂꯤ꯫ ꯇꯧꯔꯤꯕ ꯑꯁꯤꯗ ꯇꯈꯦꯜꯂꯩ ꯆꯪꯁꯤꯜꯂꯛꯂꯒ, "ꯀꯔꯤ ꯇꯧꯔꯕꯒꯦ ꯍꯥꯏꯕ ꯅꯪꯕꯨ?" ꯑꯗꯨꯝꯅ ꯍꯪꯂꯛꯄꯗ ꯊꯧꯅꯥꯅ, "ꯍꯥꯏ, ꯑꯩꯁꯤ ꯅꯪꯕꯨ ꯁꯤꯔꯝꯒꯗꯧꯔꯕꯅꯤ꯫ ꯌꯦꯡꯉꯨ, ꯃꯃꯥꯡꯗꯁꯨ ꯑꯩꯁꯤ ꯑꯆꯧꯕ ꯅꯣꯡꯂꯩ ꯅꯨꯡꯁꯤꯠ ꯑꯃꯅ ꯍꯨꯝꯗꯣꯛꯇꯅ ꯑꯩꯁꯤ ꯃꯐꯝ ꯃꯔꯥꯡ ꯈꯪꯗꯅ ꯆꯠꯂꯨꯔꯦꯗꯅ꯫ ꯉꯁꯤꯁꯨ ꯑꯩꯁꯤ ꯅꯣꯡꯂꯩ ꯅꯨꯡꯁꯤꯠ ꯑꯃꯅ ꯍꯨꯝꯗꯣꯛꯇꯨꯅ ꯑꯩꯁꯤ ꯄꯨꯕꯅꯤ꯫ ꯃꯃꯥꯡ ꯃꯇꯝꯗꯗꯤ ꯑꯩꯅ ꯐꯨꯝ ꯑꯃ ꯊꯦꯡꯅꯕꯗꯒꯤ ꯃꯗꯨꯗꯨꯗ ꯍꯤ ꯑꯁꯤ ꯉꯥꯏꯍꯥꯛ ꯊꯥꯡꯂꯒ ꯑꯩꯁꯤ ꯃꯌꯥꯝ ꯂꯥꯛꯄ ꯉꯥꯏꯈꯤꯕꯅꯤ꯫ ꯅꯣꯡꯂꯩ ꯅꯨꯡꯁꯤꯠ ꯑꯗꯨ ꯄꯥꯊꯔꯛꯄ ꯉꯥꯏꯈꯤꯕꯅꯤ꯫ ꯑꯗꯨꯒ ꯉꯁꯤꯒꯤꯗꯤ ꯑꯩ ꯄꯥꯎ ꯇꯝꯕꯗ ꯐꯥꯎꯕ ꯀꯤꯅꯦ ꯅꯪꯕꯣ꯫" ꯑꯗꯨꯝꯅ ꯍꯥꯏꯔꯛꯄꯗ ꯇꯈꯦꯜꯂꯩ ꯌꯥꯝꯅ ꯈꯪꯅꯤꯡꯅ, "ꯑꯗꯣ ꯀꯔꯤ ꯇꯧꯔꯕꯒꯦ ꯍꯥꯏꯕ? ꯃꯌꯥꯝ ꯄꯨꯝꯅꯃꯛ ꯁꯝꯁꯤ ꯈꯥꯏꯔꯒ ꯆꯦꯜꯂꯛꯏ, ꯑꯗꯨꯒ ꯃꯥꯒꯤ ꯃꯥꯒꯤ ꯌꯨꯝꯗ ꯉꯔꯪ ꯉꯔꯪ ꯋꯥꯔꯤ ꯀꯥꯁꯨ ꯁꯥꯟꯅꯩ꯫ ꯀꯩꯗꯧꯔꯕꯒꯦ ꯍꯥꯏꯕ ꯅꯪꯕꯣ?" "ꯑꯩ, ꯑꯩꯈꯣꯏ ꯃꯌꯥꯝꯗꯨ ꯃꯥꯒꯤ ꯃꯥꯒꯤ ꯑꯣꯏꯕ ꯂꯥꯡꯁꯤꯡ, ꯂꯨꯁꯤꯡ, ꯈꯣꯏꯁꯤꯡ ꯊꯔꯝꯂꯕ ꯃꯇꯨꯡꯗ ꯑꯩꯈꯣꯏ ꯌꯨꯝꯂꯣꯝꯗ ꯍꯜꯂꯛꯂꯦ꯫ ꯅꯣꯡꯂꯩ ꯑꯃ ꯑꯩꯈꯣꯏꯒꯤ ꯃꯥꯏꯀꯩ ꯇꯝꯅ ꯍꯨꯝꯗꯨꯅ ꯂꯥꯛꯈꯤ꯫ ꯃꯗꯨꯗꯒꯤꯗꯤ ꯑꯩꯁꯤ ꯄꯥꯈꯠꯂꯗꯨꯅ ꯌꯨꯝ ꯌꯧꯅꯅꯕ ꯍꯤ ꯑꯁꯤ ꯄꯔꯞ ꯄꯔꯞ ꯍꯣꯜꯂꯛꯄꯅꯤꯃꯥ꯫ ꯃꯇꯝ ꯑꯗꯨꯗ ꯑꯩꯒꯤ ꯍꯤ ꯑꯁꯤ ꯑꯀꯟꯕ ꯅꯣꯡꯂꯩ ꯅꯨꯡꯁꯤꯠ ꯑꯗꯨꯅ ꯍꯨꯝꯗꯣꯛꯇꯨꯅ ꯃꯍꯧꯁꯥꯒꯨꯝ ꯄꯨꯕ ꯍꯧꯔꯛꯈꯤ꯫ ꯑꯗꯨꯒ ꯅꯣꯡꯁꯨ ꯇꯥꯁꯤꯜꯂꯛꯈꯤꯕꯅꯤ꯫ ꯃꯗꯨꯗꯒꯤ ꯃꯌꯥꯝꯗꯤ ꯅꯣꯡꯂꯩ ꯅꯨꯡꯁꯤꯠ ꯑꯗꯨꯅ ꯆꯦꯟꯊꯣꯛꯂꯦ ꯍꯥꯏꯗꯨꯅ ꯃꯥꯒꯤ ꯃꯥꯒꯤ ꯊꯣꯛꯄ ꯐꯨꯝꯗ ꯀꯥꯈꯠꯍꯧꯔꯦ꯫ ꯑꯩꯁꯨ ꯃꯌꯥꯝ ꯂꯩꯔꯤꯕ ꯑꯗꯣꯝꯗ ꯍꯣꯝꯃꯅꯕ ꯍꯣꯠꯅꯔꯛꯄꯗ ꯑꯩꯒꯤ ꯍꯤꯁꯤ ꯆꯦꯟꯗꯨꯅ ꯑꯁꯨꯝ ꯄꯨꯈ꯭ꯔꯒꯗꯤ ꯑꯩꯒꯤ ꯇꯨꯡꯂꯣꯝꯗ ꯏꯁꯤꯡ ꯃꯌꯥꯝ ꯑꯃ ꯂꯩꯅꯨꯡꯗꯒꯤ ꯀꯥꯞꯈꯠꯂꯛꯄꯒꯨꯝ ꯏꯁꯤꯡꯒꯤ ꯏꯔꯣꯟꯅꯨꯡꯗꯒꯤ ꯀꯥꯞꯈꯠꯂꯛꯏ꯫ ꯑꯗꯨꯒ ꯏꯁꯤꯡꯒꯤ ꯏꯃꯥꯏ ꯑꯗꯨꯗ ꯖꯣꯔꯣ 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 ꯍꯦꯛꯇ ꯇꯥꯕꯅꯤ꯫ ꯀꯔꯤꯅꯣ ꯇꯧꯔꯤꯕꯁꯤꯗꯤ ꯍꯥꯏꯗꯅ ꯑꯩꯅ ꯇꯨꯡ ꯂꯩꯊꯣꯛꯂꯒ ꯌꯦꯡꯂꯨꯕꯗꯗꯤ ꯑꯣꯏꯔꯝꯂꯤꯕ ꯐꯤꯕꯝ ꯑꯗꯨ ꯎꯕꯗ ꯀꯤꯃꯟꯈꯤꯕꯅ ꯑꯩ ꯍꯤꯁꯤ ꯖꯔ ꯖꯔ ꯍꯣꯟꯕꯗꯗꯤ ꯑꯆꯧꯕ ꯏꯔꯩ ꯑꯃ ꯎꯪꯂꯛꯏ꯫ ꯑꯗꯨꯒ ꯑꯃꯨꯕ ꯃꯩꯈꯨ ꯃꯌꯥꯝ ꯑꯃ ꯊꯥꯗꯣꯔꯛꯄꯗꯒꯤꯗꯤ ꯑꯃꯨꯕ ꯃꯩꯈꯨ ꯆꯕꯨꯜ ꯆꯕꯨꯜꯅ ꯂꯩꯆꯤꯟ ꯊꯥꯕꯒꯨꯝ ꯃꯝꯁꯤꯟꯈꯤꯕꯗ ꯑꯩꯁꯤ ꯄꯥꯈꯠꯃꯟꯈꯤꯕꯅ "ꯀꯅꯥ ꯀꯅꯥ ꯂꯩꯕꯒꯦ?" ꯍꯥꯏꯗꯨꯅ ꯑꯩꯅ ꯂꯥꯎꯈꯤꯕꯅꯤ꯫ ꯑꯗꯨꯗꯒꯤꯗꯤ ꯇꯧꯔꯝꯕ ꯅꯣꯡꯂꯩ ꯅꯨꯡꯁꯤꯠ ꯄꯨꯝꯅꯃꯛ ꯂꯣꯏꯅꯃꯛ ꯐꯈ꯭ꯔꯦ꯫ ꯑꯗꯨꯗꯒꯤꯗꯤ ꯑꯩꯒ ꯂꯥꯡ ꯊꯥꯕ ꯆꯠꯃꯤꯟꯅꯕ ꯑꯩꯈꯣꯏ ꯃꯌꯥꯝꯗꯨ ꯑꯩꯕꯨ ꯂꯧꯕ ꯂꯥꯛꯈꯤ꯫ ꯑꯗꯨꯒꯗꯤ ꯑꯃꯨꯕ ꯃꯩꯈꯨꯁꯤꯡꯗꯨꯁꯨ ꯂꯣꯏꯅꯃꯛ ꯃꯥꯡꯈ꯭ꯔꯦ꯫ ꯃꯌꯥꯝꯒꯤ ꯃꯅꯥꯛꯇꯨꯗ ꯑꯩꯅ ꯍꯤ ꯑꯁꯤ ꯍꯣꯟꯖꯤꯜꯂꯒ ꯑꯩꯈꯣꯏ ꯃꯌꯥꯝ ꯄꯨꯟꯅ ꯂꯥꯛꯃꯤꯟꯅꯕꯗꯗꯤ, ꯑꯩꯁ, ꯑꯉꯛꯄ ꯑꯀꯤꯕ ꯑꯃ ꯊꯦꯡꯅꯕꯒꯤ ꯋꯥꯅꯤꯅꯦ ꯅꯪꯕꯣ꯫" "ꯍꯥꯏꯕ, ꯑꯗꯨ ꯀꯔꯤꯅꯣ ꯍꯥꯏꯕ ꯅꯪꯕꯣ? ꯁꯨ ꯍꯥꯏꯗꯤ ꯍꯥꯏꯗꯤ, ꯈꯪꯅꯤꯡꯕꯅ ꯂꯣꯏꯔꯦ ꯍꯥꯏꯕ꯫" "ꯑꯩ, ꯑꯩꯈꯣꯏꯒꯤ ꯍꯤꯒꯤ ꯃꯈꯥ ꯑꯁꯤꯗ ꯅꯪꯕꯨ ꯃꯨꯁꯤꯟ ꯃꯨꯕ, ꯏꯄꯥꯛ ꯄꯥꯛꯄ, ꯀꯔꯤꯅꯣ ꯈꯪꯗꯕ ꯃꯃꯤ ꯑꯃ ꯏꯔꯣꯟ ꯅꯨꯡ ꯑꯁꯤꯗ ꯍꯤꯈꯥ ꯑꯁꯤ ꯂꯥꯟꯗꯨꯅ ꯑꯩꯈꯣꯏ ꯑꯗꯨꯛ ꯌꯥꯝꯈ꯭ꯔꯕ ꯑꯗꯨꯒꯤ ꯍꯤ ꯑꯗꯨꯒꯤ ꯄꯨꯡꯊꯟ ꯊꯟꯅ ꯉꯪꯗꯨꯅ ꯄꯥꯏꯗꯨꯅ ꯆꯠꯈ꯭ꯔꯤꯕꯅꯤ꯫ ꯑꯗꯨꯁꯨ ꯏꯁꯤꯡ ꯏꯔꯣꯟ ꯅꯨꯡꯗ ꯍꯤꯈꯥ ꯑꯁꯤꯗ꯫ ꯃꯗꯣ ꯐꯅ ꯀꯨꯏꯅ ꯌꯥꯝꯅ ꯁꯥꯡꯅ ꯄꯥꯏꯗꯨꯅ ꯆꯠꯈ꯭ꯔꯤꯕꯅꯤ꯫ ꯑꯗꯨꯁꯨ ꯍꯤꯈꯥ ꯑꯁꯤꯗ ꯑꯩꯈꯣꯏ ꯃꯌꯥꯝ ꯅꯧ ꯊꯥꯕ ꯐꯥꯎꯕ ꯀꯤꯈꯤꯕꯅꯤ꯫ ꯃꯁꯤꯗꯒꯤꯗꯤ ꯑꯩꯈꯣꯏꯗꯨ ꯑꯃꯨꯛꯇ ꯑꯣꯏꯕ ꯃꯥꯒꯤ ꯃꯥꯒꯤ ꯊꯣꯛꯄ ꯍꯤ ꯑꯁꯤ ꯕꯔ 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 ꯍꯣꯟꯅꯔꯛꯄꯅꯤ ꯍꯥꯏ꯫ ꯑꯗꯨꯒ ꯉꯛꯄ ꯑꯃꯅ, ꯐꯅ ꯌꯥꯝ ꯁꯥꯡꯅ ꯍꯣꯜꯂꯕ ꯐꯥꯎꯕꯗ ꯑꯃꯨꯕ ꯃꯃꯤ ꯑꯗꯨꯗꯤ ꯂꯦꯡꯗꯅ ꯑꯗꯨꯃꯛ ꯆꯠꯇꯨꯅ ꯂꯩꯕꯒꯤ ꯋꯥꯅꯤ꯫ ꯌꯥꯝꯅ ꯆꯥꯎꯕ, ꯌꯥꯝꯅ ꯁꯥꯡꯕ ꯂꯥꯏꯃꯨ ꯑꯃꯗꯤ ꯁꯣꯏꯗꯅ ꯑꯣꯏꯔꯝꯂꯒꯅꯤ꯫ ꯃꯈꯣꯏꯅ ꯑꯁꯨꯝ ꯑꯁꯨꯝ ꯂꯥꯛꯄꯗꯒꯤꯗꯤ, ꯍꯤ ꯑꯗꯨ ꯂꯥꯟꯊꯣꯔꯛꯄꯗꯒꯤꯗꯤ ꯑꯩꯈꯣꯏ ꯑꯩꯈꯣꯏꯒꯤ ꯌꯨꯝ ꯌꯧꯅꯅꯕ ꯆꯦꯜꯂꯛꯇꯅ ꯍꯧꯖꯤꯛ ꯅꯪꯒꯤ ꯅꯅꯥꯛꯇ ꯑꯩ ꯂꯦꯞꯄꯒ ꯋꯥꯔꯤ ꯁꯥꯔꯤꯕꯁꯤꯅꯤ ꯍꯥꯏ꯫ ꯃꯁꯤꯗ ꯀꯨꯏꯅ ꯂꯩꯔꯒꯨꯝꯁꯤ꯫ ꯑꯩꯈꯣꯏ ꯌꯥꯝꯅ ꯊꯨꯅ ꯃꯐꯝ ꯑꯁꯤ ꯊꯥꯗꯣꯛꯇꯨꯅ ꯑꯩꯈꯣꯏ ꯆꯠꯅꯅꯕ ꯇꯧꯁꯤ꯫ ꯑꯩꯈꯣꯏꯒꯤ ꯌꯨꯝ ꯑꯗꯨꯗ ꯀꯔꯤ ꯀꯔꯤꯅꯣ ꯑꯐꯪ ꯑꯐꯪꯕ ꯈꯔ ꯁꯨꯔꯒ ꯅꯣꯝꯂꯒ ꯆꯥꯔꯨꯔꯁꯤ꯫ ꯑꯩ ꯃꯁꯤꯗ ꯂꯩꯕꯁꯤ ꯁꯤꯐꯝ ꯅꯥꯐꯝ ꯈꯪꯗꯅ ꯁꯤꯕ ꯇꯥꯔꯦ꯫" ꯊꯧꯅꯥꯒꯤ ꯋꯥꯐꯝ ꯑꯗꯨ ꯇꯥꯕꯗ ꯇꯈꯦꯜꯂꯩꯅ, "ꯀꯔꯤꯅꯣ ꯍꯥꯏꯔꯤꯕꯗꯨꯕꯣ? ꯃꯐꯝ ꯑꯁꯤꯗ ꯂꯩꯅꯅꯕ ꯅꯠꯇ꯭ꯔꯣ ꯁꯅꯥ ꯃꯆꯦꯠ ꯑꯃ ꯌꯥꯎꯔꯛꯄꯗꯨ ꯀꯥꯏꯊꯣꯛꯂꯒ ꯌꯨꯝ ꯑꯁꯤ ꯑꯩꯈꯣꯏꯅ ꯁꯥꯟꯈꯤꯕ ꯅꯠꯇ꯭ꯔꯣ? ꯑꯗꯨꯒ ꯍꯧꯖꯤꯛꯇꯗ ꯁꯅꯥ ꯃꯆꯦꯠꯇꯨ ꯐꯥꯎꯕ ꯍꯟꯖꯤꯟꯗ꯭ꯔꯤ꯫ ꯄꯩꯁꯥ ꯈꯔ ꯈꯔ, ꯏꯟꯀꯝ ꯈꯔ ꯈꯔ ꯂꯥꯛꯆꯔꯦꯅ ꯈꯟꯖꯔꯒ, ꯑꯁ, ꯌꯥꯈꯤꯔꯣꯏꯗ꯫ ꯃꯇꯝ ꯈꯔꯗꯤ ꯌꯦꯡꯈꯤꯁꯤ꯫ ꯃꯌꯥꯝꯁꯨ ꯂꯣꯏꯅꯃꯛ ꯆꯠꯅꯔꯤꯕꯁꯤꯗꯤ꯫ ꯑꯗꯨꯒꯤ ꯁꯔꯨꯛꯅꯦ, ꯑꯇꯣꯞꯄ ꯃꯐꯝ ꯑꯃꯗ ꯑꯣꯏꯅ ꯂꯥꯡꯗꯣ ꯊꯥꯕꯤꯅꯕ ꯇꯧꯔꯣ꯫" "ꯑꯩꯈꯣꯏꯅ ꯉꯍꯥꯟ ꯃꯈꯩ ꯂꯥꯡ ꯊꯥꯕ ꯆꯠꯂꯨꯔꯤꯕꯗꯨ ꯃꯌꯥꯝꯅ ꯍꯥꯏꯅꯕ ꯃꯐꯝ, ꯂꯥꯏ ꯇꯤꯟꯒꯤ ꯃꯐꯝ ꯑꯣꯏꯔ ꯃꯥꯜꯂꯦ꯫ ꯉꯥꯗꯤ ꯌꯥꯝꯅ ꯂꯛꯂꯤꯕ ꯃꯐꯝ ꯑꯗꯣ꯫ ꯑꯗꯨꯕꯨ ꯑꯩ ꯆꯪꯂꯔꯣꯏ, ꯑꯩ ꯆꯪꯂꯔꯣꯏ꯫ ꯑꯩꯅ ꯆꯪꯂꯔꯣꯏ ꯍꯥꯏꯔꯤꯕꯁꯤꯗꯤ ꯆꯪꯂꯔꯣꯏꯗꯕꯅꯤ꯫ ꯁꯤꯔꯝꯒꯅꯤꯗ꯫ ꯑꯩ ꯅꯪ ꯑꯃꯗꯤ ꯏꯆꯥ ꯊꯣꯏꯕꯕꯨ ꯎꯗꯅ ꯁꯤꯔꯝꯒꯅꯤꯗ꯫ ꯍꯥꯏ, ꯑꯉꯥꯡꯗꯨꯕꯨ ꯅꯪꯕꯨ ꯀꯔꯝꯍꯥꯏ ꯀꯔꯝꯍꯥꯏ ꯇꯧꯔꯤ ꯍꯥꯏꯒꯦ? ꯉꯔꯥꯡ ꯏꯃꯥ ꯂꯥꯛꯄꯗꯨꯕꯨ ꯍꯪꯍꯧꯕ꯭ꯔꯣ? ꯑꯩꯁꯨꯅꯦ, ꯅꯪꯒ ꯉꯥꯏꯍꯥꯛꯇ ꯐꯝꯃꯤꯟꯅꯔꯒ ꯋꯥꯔꯤ ꯁꯥꯕ ꯐꯥꯎꯕ ꯁꯪꯗꯦ꯫ ꯌꯦꯡꯉꯨ, ꯆꯥꯛ ꯆꯥꯛꯈꯣꯝ ꯑꯃꯨꯛ ꯆꯥꯔꯒ ꯑꯃꯨꯛ ꯆꯠꯄ, ꯍꯧꯖꯤꯛꯅ ꯑꯃꯨꯛ ꯉꯥꯗꯣ ꯑꯃꯨꯛ ꯀꯩꯊꯦꯜꯗ ꯑꯃꯨꯛ ꯊꯤꯜꯂꯨꯕ꯫ ꯅꯠꯇꯦ, ꯑꯩꯈꯣꯏꯕꯨ ꯁꯨꯃꯥꯏꯅ ꯀꯌꯥꯝ ꯀꯨꯏꯅ ꯂꯩꯒꯗꯧꯔꯤꯕꯅꯣ?" "ꯍꯣ, ꯀꯨꯏꯔꯔꯣꯏꯌꯦ, ꯀꯨꯏꯔꯔꯣꯏꯌꯦ꯫ ꯑꯩꯈꯣꯏꯁꯨ ꯁꯨꯝ ꯋꯥꯗꯅ ꯂꯩꯕ ꯌꯥꯕ ꯅꯠꯇꯦ꯫ ꯑꯗꯣ ꯉꯥꯁꯤꯡꯁꯤ ꯀꯩꯊꯦꯜꯗ ꯊꯤꯜꯂꯨꯗꯕꯗꯤ ꯌꯥꯔꯣꯏ, ꯀꯔꯝꯍꯥꯏꯅ ꯇꯧꯕ?" "ꯍꯥꯏ, ꯊꯤꯜꯂꯨꯒꯗꯧꯔꯤꯕꯅꯤ꯫ ꯀꯤꯕꯨ ꯀꯤꯔꯦꯗ ꯑꯩꯗꯤ꯫ ꯂꯣꯛꯇꯥꯛ ꯂꯥꯏꯔꯦꯝꯕꯤ ꯏꯃꯥꯕꯨ ꯈꯨꯔꯨꯝꯖꯕ ꯍꯥꯏꯕꯗꯨꯅꯤ꯫ ꯑꯩ ꯉꯥꯁꯤꯡꯗꯣ ꯑꯩꯒꯤ ꯍꯤꯗ ꯂꯣꯏꯅꯃꯛ ꯌꯥꯎꯍꯧꯔꯕꯅꯤ꯫ ꯑꯩ ꯂꯧꯁꯤꯟꯕꯒ ꯉꯝꯗꯗꯅ ꯁꯟ ꯁꯥꯔꯒ ꯆꯪꯂꯛꯂꯤꯕꯁꯤꯅꯤ꯫ ꯉꯥꯁꯨ ꯌꯥꯝꯅ ꯐꯥꯔꯛꯇꯦ꯫ ꯉꯁꯤꯗꯤ ꯑꯩꯁꯨ ꯅꯣꯡꯒ ꯃꯪꯁꯤꯜꯂꯛꯄꯗꯨꯗ ꯀꯤꯗꯅ꯫ ꯐꯔꯦꯁꯦ, ꯑꯩ ꯏꯕꯥꯅꯤ ꯆꯠꯂꯒꯅꯦ ꯉꯥꯗꯨ ꯊꯤꯟꯗꯣꯛꯂꯨꯔꯁꯤ꯫ ꯏꯇꯣꯝꯇꯒ ꯆꯠꯄꯗꯨ ꯀꯤꯒꯗꯕ ꯃꯥꯜꯂꯤ꯫" ꯑꯗꯨꯝꯅ ꯍꯥꯏꯔꯛꯄꯗ ꯇꯈꯦꯜꯂꯩꯅ, "ꯍꯣ, ꯃꯤꯡꯗꯅꯦ ꯊꯧꯅꯥ ꯀꯧꯕ, ꯄꯥꯡꯒꯜ ꯊꯧꯅꯥꯗꯤꯅꯦ ꯑꯃꯠꯇ ꯍꯦꯛ ꯌꯥꯎꯗ꯭ꯔꯦ ꯃꯁꯥꯒꯤ ꯑꯣꯏꯅ꯫" ꯑꯗꯨꯝꯅ ꯍꯥꯏꯔꯛꯄꯗ ꯊꯧꯅꯥꯅ, "ꯆꯨꯝꯃꯤ, ꯅꯪꯅ ꯍꯥꯏꯕ꯫ ꯑꯩꯒꯤ ꯃꯤꯡꯁꯦ ꯊꯧꯅꯥ ꯀꯧꯖꯔꯕꯁꯨ ꯊꯧꯅꯥꯗꯤ ꯑꯃꯠꯇ ꯌꯥꯎꯗ꯭ꯔꯦ꯫ ꯑꯗꯨꯕꯨ ꯑꯩꯒꯤ ꯃꯤꯡ ꯑꯁꯦꯡꯕꯗꯤ ꯊꯧꯅꯥ ꯀꯧꯗꯦ꯫ ꯑꯩꯒꯤ ꯊꯧꯅꯥ ꯍꯥꯏꯕ ꯃꯤꯡ ꯑꯁꯤꯗꯤ ꯑꯩꯈꯣꯏꯒꯤ ꯏꯄꯨꯅ ꯊꯣꯟꯕꯤꯔꯝꯕꯅꯤ꯫ ꯑꯗꯨꯗꯒꯤ ꯃꯌꯥꯝꯅ ꯑꯩꯁꯦ ꯊꯧꯅꯥ, ꯊꯧꯅꯥ ꯍꯥꯏꯅ ꯆꯠꯅꯈꯤꯕꯒꯤ ꯋꯥꯅꯤ꯫" "ꯍꯩꯃꯥ, ꯀꯝꯗꯧꯅꯅꯣ ꯊꯧꯅꯥ ꯊꯣꯜꯂꯤꯕꯁꯤꯕꯣ? ꯑꯗꯨꯛ ꯌꯥꯝꯅ ꯀꯤꯒꯟꯕ ꯅꯪꯉꯣꯟꯗꯕꯣ?" "ꯑꯩꯁꯦ ꯑꯉꯥꯡ ꯑꯣꯏꯔꯤꯉꯩꯗꯗꯤ ꯈꯔ ꯇꯤꯟꯀꯤ ꯂꯥꯏꯀꯤꯗꯕ ꯖꯥꯠꯅꯤ꯫ ꯑꯗꯨꯅ ꯑꯩꯁꯦ ꯊꯧꯅꯥ ꯂꯤꯡꯖꯦꯜ ꯌꯥꯝꯅ ꯐꯩ ꯍꯥꯏꯗꯅ ꯏꯄꯨꯅ ꯊꯣꯟꯈꯤꯕ ꯖꯥꯠꯅꯤ꯫ ꯅꯠꯇ꯭ꯔꯒꯅ ꯑꯩꯒꯤ ꯃꯤꯡꯁꯤ, ꯑꯩꯁꯤ ꯈꯔ ꯁꯣꯟꯕ ꯀꯤꯒꯟꯕꯁꯤꯗ ꯈꯔ ꯃꯄꯥꯡꯒꯜ ꯀꯟꯅꯅꯕ ꯍꯥꯏꯗꯅ ꯊꯧꯅꯥ ꯀꯧꯔꯤꯕ꯭ꯔꯥ ꯀꯩꯅꯣ ꯈꯪꯗ꯭ꯔꯦ꯫ ꯑꯗꯣ ꯅꯪ ꯂꯩꯍꯧꯔꯣ, ꯑꯩ ꯑꯣꯏꯅ ꯆꯠꯈ꯭ꯔꯒꯦ꯫" ꯑꯗꯨꯝꯅ ꯍꯥꯏꯔꯛꯄꯗ ꯇꯈꯦꯜꯂꯩꯅ, "ꯀꯔꯤꯅꯣ ꯍꯥꯏꯗꯨꯕꯣ? ꯍꯧꯖꯤꯛꯇ ꯆꯠꯃꯤꯟꯅꯁꯦꯅ ꯍꯥꯏꯔꯝꯂꯒ?" "ꯍꯣꯏ, ꯅꯪ ꯌꯥꯎꯕ ꯌꯥꯗꯦꯅꯦ꯫ ꯁꯤꯔꯕꯁꯨ ꯏꯇꯣꯝꯇ ꯁꯤꯒꯗꯧꯔꯤꯕꯅꯤ꯫ ꯅꯣꯡꯂꯩ ꯅꯨꯡꯁꯤꯠꯅꯒ ꯆꯦꯟꯕꯗꯨꯗ ꯅꯪ ꯌꯥꯎꯍꯟ ꯌꯥꯄꯣꯠꯇꯦꯅꯦ꯫ ꯑꯉꯥꯡꯗꯨ ꯀꯅꯥꯅ ꯌꯣꯛꯀꯅꯤ? ꯑꯗꯨꯅ ꯅꯪ ꯂꯩꯍꯧꯔꯣ꯫ ꯑꯩ ꯁꯤꯈ꯭ꯔꯕꯁꯨ ꯅꯪꯅ ꯑꯉꯥꯡꯗꯨ ꯌꯣꯛꯎꯕ ꯌꯥꯏꯗꯅ꯫" ꯊꯧꯅꯥꯒꯤ ꯋꯥꯍꯩꯗꯨ ꯀꯔꯥꯏ ꯀꯔꯥꯏꯗ ꯀꯔꯤ ꯁꯣꯏꯈ꯭ꯔꯕꯅꯣ ꯈꯪꯗꯦ, ꯇꯈꯦꯜꯂꯩ ꯊꯧꯅꯥꯗ ꯌꯦꯡꯂꯒ ꯃꯍꯥꯛ ꯃꯃꯤꯠꯇꯒꯤ ꯃꯄꯤ ꯏꯔꯥ ꯆꯦꯟꯗꯨꯅ ꯌꯥꯝꯅ ꯅꯨꯡꯁꯤꯅ ꯀꯞꯂꯛꯏ꯫ ꯃꯗꯨꯗ ꯊꯧꯅꯥꯅ, "ꯍꯩꯃꯥ, ꯀꯔꯤ ꯑꯃꯨꯛ ꯇꯧꯔꯒꯦ ꯅꯪꯕꯣ?" ꯑꯗꯨꯝꯅ ꯍꯥꯏꯔꯛꯄꯗ ꯇꯈꯦꯜꯂꯩꯅ, "ꯈꯪꯗꯦ, ꯅꯪꯒꯤ ꯍꯧꯖꯤꯛꯀꯤ ꯋꯥꯍꯩꯗꯣ ꯄꯨꯛꯅꯤꯡ ꯌꯥꯝ ꯅꯨꯡꯁꯤ꯫ ꯀꯔꯤꯒꯨꯝꯕ ꯅꯪꯅ ꯑꯩ ꯊꯥꯗꯣꯛꯂꯒ ꯆꯠꯈ꯭ꯔꯕꯗꯤ ꯏꯃꯥ ꯏꯆꯥꯗꯅꯦ ꯂꯩꯍꯧꯗꯣꯏꯁꯦ꯫" "ꯍꯦꯔꯥ, ꯑꯗꯨꯒꯤ ꯋꯥꯕꯨ ꯍꯥꯏ, ꯑꯩꯅ ꯍꯥꯏꯕꯗꯨꯕꯨ ꯂꯣꯏꯅꯃꯛ ꯆꯨꯝꯂꯕꯗꯤ, ꯍꯥ, ꯑꯩꯗꯤ ꯃꯥꯏꯕ ꯑꯣꯜꯂꯦꯅꯦ꯫ ꯑꯗꯨꯗꯤ ꯍꯥꯏꯔꯒꯦꯅꯦ, ꯃꯁꯤꯒꯤ ꯉꯥꯁꯤ ꯀꯅꯥꯅꯣ ꯑꯃ ꯂꯥꯛꯂꯒ ꯑꯩ ꯄꯨꯕꯤꯔꯨꯔꯒꯦ ꯍꯥꯏꯗꯅ ꯄꯨꯈ꯭ꯔꯒꯅꯤ꯫ ꯍꯥ? ꯃꯁꯤꯒꯤ ꯋꯥꯍꯩꯁꯤ ꯆꯨꯝꯃꯕꯗꯤ ꯑꯩꯈꯣꯏꯗꯤ ꯏꯅꯥꯛ ꯈꯨꯜꯂꯦꯕ꯫" ꯑꯗꯨꯝ ꯍꯦꯛ ꯍꯥꯏꯕꯒ ꯊꯧꯅꯥꯒ ꯌꯨꯝ ꯅꯛꯅꯅ ꯂꯩꯕ ꯅꯤꯄꯥ ꯑꯃꯅ, "ꯊꯧꯅꯥ, ꯍꯥꯏ, ꯅꯪꯕꯨ ꯉꯥ ꯊꯤꯜꯂꯨꯔꯕ꯭ꯔꯣ?" ꯍꯥꯏꯗꯨꯅ ꯍꯪꯂꯛꯏ꯫ ꯊꯧꯅꯥꯅ, "ꯊꯤꯜꯂꯨꯗ꯭ꯔꯤꯌꯦ ꯇꯥꯗ" ꯍꯥꯏꯗꯨꯅ ꯈꯨꯝꯂꯨꯕꯗ, "ꯑꯣ, ꯐꯔꯦ ꯐꯔꯦ, ꯑꯗꯨꯗꯤ ꯑꯩ ꯊꯤꯟꯕꯤꯔꯨꯔꯒꯦ꯫ ꯅꯪ ꯉꯁꯥꯏ ꯅꯣꯡꯂꯩ ꯅꯨꯡꯁꯤꯠꯅ ꯆꯦꯟꯕꯗꯨꯗ ꯅꯪ ꯅꯁꯥꯗꯣ ꯅꯨꯡꯉꯥꯏꯔꯝꯃꯔꯣꯏ꯫ ꯑꯩꯈꯣꯏ ꯃꯔꯤ ꯃꯉꯥ ꯆꯠꯄꯁꯤꯗ ꯅꯪꯒꯤꯗꯨꯁꯨ ꯌꯥꯎꯕꯤꯔꯝꯂꯒꯦꯀꯣ꯫" ꯑꯗꯨꯝꯅ ꯍꯥꯏꯔꯛꯄꯗ ꯊꯧꯅꯥ ꯑꯃꯗꯤ ꯇꯈꯦꯜ ꯂꯩ ꯌꯦꯡꯅꯩ꯫ ꯊꯧꯅꯥꯅ ꯍꯧꯖꯤꯛꯇ ꯍꯥꯏꯈꯤꯕꯗꯨ ꯊꯕꯛ ꯑꯣꯏꯅ ꯄꯥꯡꯊꯣꯔꯛꯄꯗꯨꯗ ꯊꯧꯅꯥꯅ, "ꯌꯥꯅꯤꯌꯦ ꯇꯥꯗ, ꯑꯩꯁꯨ ꯌꯥꯎꯖꯒꯦ꯫" "ꯌꯥꯔꯔꯣꯏ, ꯌꯥꯔꯔꯣꯏ꯫ ꯉꯍꯥꯟꯃꯨꯛꯁꯨ ꯅꯪ ꯅꯣꯡꯂꯩꯅ ꯆꯦꯜꯂꯨꯕ ꯅꯨꯃꯤꯠꯇꯨꯗ ꯅꯪꯁꯨ ꯌꯥꯎꯅ ꯉꯥ ꯊꯤꯟꯕ ꯆꯠꯂꯤ꯫ ꯅꯪ ꯌꯥꯎꯕꯗꯒꯤ ꯑꯃꯨꯛꯀꯁꯨ ꯅꯣꯡꯂꯩ ꯅꯨꯡꯁꯤꯠ ꯂꯥꯛꯇꯅ ꯑꯩꯈꯣꯏ ꯃꯌꯥꯝ ꯋꯥꯅꯈ꯭ꯔꯤꯕꯗꯨꯗꯤ꯫ ꯑꯗꯨꯅ ꯅꯪ ꯌꯥꯎꯔꯛꯂꯅꯨ ꯏꯕꯣ, ꯅꯣꯡꯂꯩ ꯅꯨꯡꯁꯤꯠ ꯂꯥꯛꯇꯅꯕ꯫" "ꯅꯪꯕꯨ ꯉꯥ ꯑꯗꯨꯕꯨ ꯑꯩꯅ ꯍꯨꯔꯥꯟꯒꯅꯤ ꯈꯟꯕ꯭ꯔꯥꯅꯦ?" "ꯑꯦ, ꯇꯥꯗ, ꯑꯗꯨꯒꯤꯗꯤ ꯅꯠꯆꯗꯦꯗ꯫ ꯍꯩ, ꯄꯤꯈ꯭ꯔꯁꯤ꯫" ꯑꯁꯨꯝꯅ ꯍꯥꯏꯅꯔꯗꯨꯅ ꯊꯧꯅꯥꯅ ꯉꯥ ꯑꯗꯣ ꯃꯍꯥꯛꯀꯤ ꯌꯨꯝ ꯊꯪꯅꯕ ꯅꯤꯄꯥ ꯑꯗꯨꯗ ꯄꯤꯈ꯭ꯔꯦ꯫ ꯌꯨꯝ ꯊꯪꯅꯕ ꯍꯥꯏꯔꯤꯕꯁꯤ ꯐꯨꯝ ꯃꯀꯛ ꯃꯀꯛ ꯂꯩꯅꯔꯤꯕꯅꯤ꯫ ꯂꯥꯟꯊꯣꯛ ꯂꯥꯟꯁꯤꯟ ꯇꯧꯒꯦ ꯍꯥꯏꯔꯒꯗꯤ ꯍꯤꯗ ꯑꯣꯏꯅ ꯇꯧꯒꯗꯧꯔꯤꯕꯅꯤ꯫ ꯃꯈꯣꯏꯅ ꯂꯩꯔꯤꯕꯁꯦ ꯏꯁꯤꯡ ꯏꯄꯥꯛꯇꯅꯤ꯫ ꯏꯁꯤꯡ ꯏꯄꯥꯛꯀ ꯇꯥꯎꯕ ꯐꯨꯝꯒꯤ ꯃꯊꯛꯇ ꯁꯥꯕ ꯌꯨꯝ ꯑꯗꯨꯗꯅꯤ ꯃꯈꯣꯏꯅ ꯂꯩꯅꯔꯤꯕꯁꯤ꯫ ꯃꯁꯤꯗꯒꯤꯗꯤ ꯅꯤꯄꯥ ꯑꯗꯣ ꯃꯈꯣꯏ ꯃꯌꯥꯝꯒ ꯂꯣꯏꯅꯅ ꯆꯠꯈ꯭ꯔꯦ꯫ ꯋꯥꯔꯤ ꯋꯥꯇꯥꯏ ꯁꯥꯟꯅ ꯁꯥꯟꯅ ꯊꯧꯅꯥ ꯑꯃꯗꯤ ꯇꯈꯦꯜꯂꯩ ꯌꯦꯡꯗꯨꯅ ꯂꯩꯍꯧꯏ꯫ ꯏꯃꯨꯡꯂꯣꯝꯗ ꯆꯪꯂꯛꯂꯒ ꯇꯈꯦꯜꯂꯩꯅ, "ꯅꯠꯇꯦ, ꯅꯪꯕꯨ ꯃꯥꯏꯕꯒ ꯑꯣꯏꯔꯕ꯭ꯔꯕ? ꯅꯪꯅ ꯍꯥꯏꯕ ꯆꯨꯝꯃꯤꯁꯤꯕꯣ?" "ꯍꯥꯏ, ꯑꯩ ꯈꯪꯗꯦꯀꯣ꯫ ꯀꯤꯕꯨ ꯀꯤꯁꯜꯂꯛꯑꯦꯅꯦ꯫ ꯑꯦ, ꯑꯗꯨꯗꯤ ꯑꯩ ꯑꯃꯒ ꯍꯥꯏꯒꯦꯅꯦ꯫ ꯍꯥ, ꯏꯕꯥꯅꯤꯁꯤ ꯉꯁꯤꯗꯤ ꯏꯟꯖꯥꯡ ꯑꯍꯥꯎꯕ ꯑꯃ ꯁꯣꯏꯗꯅ ꯆꯥꯔꯒꯅꯤ꯫" ꯑꯗꯨꯝꯅ ꯍꯥꯏꯔꯛꯄ ꯇꯈꯦꯜꯂꯩ ꯅꯣꯛꯂꯒ, "ꯍꯣ, ꯑꯗꯨꯁꯨ ꯆꯨꯝꯃꯤ꯫" ꯑꯗꯨꯝꯅ ꯍꯥꯏꯔꯛꯄꯗ ꯊꯧꯅꯥꯅ, "ꯍꯥ, ꯀꯃꯥꯏꯅ ꯆꯨꯝꯃꯤꯕ?" ꯃꯗꯨꯗ ꯇꯈꯦꯜꯂꯩꯅ, "ꯉꯁꯥꯏꯗꯣ ꯑꯩꯈꯣꯏꯒꯤ ꯃꯅꯤꯡ ꯑꯁꯤꯗ ꯑꯁꯨꯝ ꯄꯤꯛ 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 ꯁꯨꯝ ꯇꯧꯕꯗꯨꯗ ꯑꯩꯅ ꯀꯩꯅꯣꯅ ꯌꯦꯡꯉꯨꯕꯗ ꯄꯣꯔꯣꯝ ꯑꯆꯧꯕ ꯑꯃ ꯑꯣꯏꯔꯝꯕꯗꯨꯗ ꯑꯩꯅꯅꯦ, ꯁꯤ ꯑꯩꯅ ꯐꯥꯍꯧꯕꯅꯦꯕ꯫" ꯑꯁꯨꯝꯅ ꯍꯥꯏꯔꯒ ꯄꯣꯔꯣꯝ ꯑꯆꯧꯕ ꯑꯃ ꯄꯨꯊꯣꯔꯛꯂꯤ꯫ ꯊꯧꯅꯥꯅ, "ꯀꯔꯤꯅꯣꯅꯦ ꯉꯁꯤꯁꯤꯕꯨ ꯑꯩꯅ ꯑꯍꯥꯏ ꯑꯍꯥꯏꯕ ꯆꯨꯝꯂꯤꯕꯁꯤꯕꯨ? ꯅꯠꯇꯦ, ꯑꯩꯕꯨ ꯉꯁꯥꯏ ꯅꯣꯡꯂꯩ ꯅꯨꯡꯁꯤꯠꯅꯒ ꯆꯦꯜꯂꯨꯕꯗꯨꯗ ꯂꯥꯏꯒꯤ ꯑꯣꯏꯕ ꯁꯛꯇꯤ ꯄꯋꯥꯔꯒ ꯐꯪꯂꯕ ꯖꯥꯠꯂꯣ?" ꯑꯁꯨꯝꯅ ꯍꯥꯏꯔꯛꯄꯗ ꯇꯈꯦꯜꯂꯩ, "ꯐꯪꯂꯕꯅꯤ, ꯐꯪꯂꯕꯅꯤ꯫" ꯑꯁꯨꯝꯅ ꯍꯥꯏꯔꯒ ꯃꯈꯣꯏ ꯑꯅꯤ ꯅꯣꯛꯃꯤꯟꯅꯔꯤ꯫ ꯑꯁꯨꯝꯅ ꯇꯧꯗꯨꯅ ꯍꯧꯖꯤꯛꯇꯤ ꯄꯣꯔꯣꯝ ꯑꯗꯨ ꯊꯧꯅꯥꯅ ꯁꯦꯝꯂꯕ ꯃꯇꯨꯡꯗ ꯊꯣꯡꯗꯨꯅ ꯍꯥꯎꯅ ꯃꯈꯣꯏ ꯑꯅꯤ ꯆꯥꯃꯤꯟꯅꯔꯤ꯫ ꯅꯨꯃꯤꯗꯥꯡ ꯑꯗꯨ ꯑꯁꯨꯝ ꯑꯁꯨꯝ ꯊꯦꯡꯖꯤꯜꯂꯛꯄꯅ ꯍꯧꯖꯤꯛꯇꯤ ꯅꯨꯃꯤꯗꯥꯡꯒꯤ ꯄꯨꯡ 10 ꯈꯔ ꯍꯦꯟꯈ꯭ꯔꯕꯅꯤ꯫ ꯃꯇꯝ ꯑꯗꯨꯗ ꯁꯣꯝꯗ ꯅꯣꯕꯤꯟ ꯌꯨꯝꯒꯤ ꯁꯨꯃꯥꯡ ꯑꯗꯨꯗ ꯊꯣꯔꯛꯂꯒ ꯑꯀꯣꯏꯕꯗꯨꯗ ꯀꯣꯏꯂꯩ ꯂꯩꯗꯨꯅ ꯁꯨꯃꯛ ꯌꯦꯡꯂꯤ, ꯑꯗꯨꯒ ꯈꯜꯂꯤ, "ꯀꯔꯤꯅꯣ? ꯉꯁꯥꯏ ꯂꯣꯛꯇꯥꯛ ꯃꯄꯥꯜ ꯑꯗꯨꯗ ꯂꯥꯛꯂꯝꯕ, ꯀꯩꯊꯦꯜꯗ ꯉꯥ ꯊꯤꯟꯕ ꯂꯥꯛꯂꯝꯕ ꯃꯈꯣꯏꯁꯤꯡ ꯑꯗꯨꯅ ꯍꯥꯏꯔꯝꯂꯤꯕꯗꯨꯅ ꯑꯆꯨꯝꯕ ꯑꯣꯏꯔꯕꯗꯤ, ꯉꯍꯥꯟꯋꯥꯏꯒꯤ ꯃꯇꯝꯗ ꯑꯉꯥꯡ ꯈꯔꯅ ꯈꯨꯖꯥꯏ ꯑꯃ ꯂꯪꯊꯔꯝꯕꯗꯨ ꯇꯁꯦꯡꯅꯃꯛꯀꯤ ꯃꯗꯨ ꯂꯥꯏ ꯑꯣꯜꯂꯛꯂꯕ ꯖꯥꯠꯂꯥ? ꯑꯩꯅ ꯈꯜꯂꯤꯕꯁꯤ ꯁꯣꯏꯗꯅ ꯆꯨꯝꯒꯗꯕ ꯃꯥꯜꯂꯤ꯫ ꯈꯨꯖꯥꯏ ꯑꯗꯨ ꯇꯤꯃꯨ ꯂꯥꯏꯃꯨ ꯐꯠꯇꯕꯅ ꯑꯣꯟꯈꯤꯕꯅꯤ꯫ ꯃꯔꯝ ꯑꯗꯨꯅ ꯁꯣꯏꯗꯅꯃꯛꯀꯤ ꯃꯊꯤ ꯐꯣꯡꯂꯛꯄ ꯑꯣꯏꯔꯝꯒꯅꯤ꯫ ꯐꯩ, ꯀꯔꯤ ꯀꯝꯗꯧꯁꯤꯒꯦ ꯍꯥꯏꯕꯗꯨ ꯌꯦꯡꯕ ꯇꯥꯕꯅꯤ꯫ ꯀꯔꯤꯒꯨꯝꯕꯗ ꯃꯗꯨꯅ ꯍꯦꯟꯅ ꯍꯦꯟꯅ ꯈꯨꯗꯣꯡꯊꯤꯅꯤꯡꯉꯥꯏ ꯑꯣꯏꯕ ꯊꯕꯛꯁꯤꯡ ꯇꯧꯔꯛꯂꯕꯗꯤ, ꯃꯈꯣꯏ ꯑꯉꯥꯡꯁꯤꯡ ꯑꯗꯨ ꯀꯧꯔꯒ ꯑꯩꯈꯣꯏꯅ ꯀꯔꯤ ꯇꯧꯁꯤꯒꯦ ꯍꯥꯏꯕꯗꯨ ꯇꯥꯟꯅꯕ ꯇꯥꯕꯅꯤ꯫ ꯅꯠꯇ꯭ꯔꯒꯅ ꯃꯐꯝ ꯑꯗꯨꯗ ꯆꯠꯂꯒ ꯑꯩꯕꯨ ꯑꯃꯨꯛꯇꯪ ꯌꯦꯡꯁꯤꯜꯂꯨꯁꯤꯔꯥ? ꯃꯗꯨꯅ ꯐꯒꯅꯤ꯫ ꯍꯌꯦꯡ ꯑꯌꯨꯛ ꯑꯉꯟꯕꯗ ꯑꯩ ꯆꯠꯂꯒ ꯑꯃꯨꯛꯇꯪ ꯌꯦꯡꯁꯤꯜꯂꯨꯈꯤꯒꯦ꯫ ꯀꯔꯤꯒꯨꯝꯕꯗ ꯃꯗꯨꯅ ꯐꯠꯇ ꯅꯨꯡꯗꯒꯤ ꯋꯥꯐꯝ ꯂꯥꯛꯂꯕꯗꯤ ꯑꯩ ꯂꯦꯝꯃꯗꯤ ꯊꯥꯔꯣꯏꯗꯧꯔꯤꯕꯅꯤ꯫ ꯂꯣꯛꯇꯥꯛ ꯑꯁꯤꯗ ꯑꯣꯟ ꯊꯣꯏꯗꯨꯅ ꯆꯥꯎꯔꯛꯈꯤꯕ ꯑꯩꯅꯤ꯫ ꯑꯁꯤꯒꯨꯝꯂꯕ ꯃꯤꯅ ꯀꯤꯅꯤꯡꯉꯥꯏ ꯑꯣꯏꯔꯕ ꯄꯥꯠ ꯑꯃ ꯑꯣꯏꯍꯟꯈꯤꯕꯗꯨꯗꯤ ꯑꯩ ꯈꯛ ꯉꯝꯂꯣꯏ꯫" ꯑꯗꯨꯝꯅ ꯅꯣꯕꯤꯟꯅ ꯃꯇꯣꯝꯇ ꯃꯨꯔꯨꯝ ꯃꯨꯔꯨꯝ ꯁꯣꯟꯗꯨꯅ ꯂꯩꯔꯤꯉꯩ, ꯃꯍꯥꯛꯀꯤ ꯃꯇꯨꯡꯂꯣꯝꯗ ꯀꯔꯤꯅꯣ ꯈꯪꯗꯕ ꯃꯃꯤ ꯑꯃ ꯇꯥꯔꯛꯂꯤ꯫ ꯃꯗꯨ ꯎꯔꯛꯄꯗ ꯅꯣꯕꯤꯟ ꯀꯔꯤꯅꯣ ꯍꯥꯏꯗꯨꯅ ꯇꯨꯡꯗ ꯁꯠ ꯂꯩꯊꯣꯛꯂꯒ ꯌꯦꯡꯂꯨꯕꯗꯗꯤ ꯀꯔꯤꯁꯨ ꯂꯩꯔꯝꯗꯦ꯫ ꯃꯁꯤꯗꯒꯤ ꯅꯣꯕꯤꯟꯅ, "ꯀꯔꯤꯅꯣ ꯑꯃ ꯇꯧꯔꯛꯂꯦꯁꯦ꯫ ꯏꯃꯨꯡꯗ ꯆꯪꯍꯧꯔꯒꯦ꯫" ꯑꯁꯨꯝꯅ ꯈꯜꯂꯒ ꯅꯣꯕꯤꯟ ꯏꯃꯨꯡꯗ ꯑꯗꯨꯃꯛ ꯆꯪꯈ꯭ꯔꯦ꯫ ꯃꯁꯤꯒꯤ ꯃꯇꯨꯡ ꯍꯧꯖꯤꯛꯇꯤ ꯑꯍꯤꯡꯒꯤ ꯄꯨꯡ 1ꯃꯨꯛ ꯇꯥꯔꯛꯄ ꯃꯇꯝꯅꯤ꯫ ꯃꯇꯝ ꯑꯗꯨꯗ ꯂꯣꯛꯇꯥꯛꯀꯤ ꯂꯥꯏꯖ ꯏꯔꯣꯟꯅꯨꯡ ꯑꯗꯣ ꯌꯥꯝꯅ ꯀꯟꯅ ꯑꯆꯧꯕ ꯉꯥ ꯑꯃ ꯅꯠꯇ꯭ꯔꯒꯅ ꯃꯤꯑꯣꯏꯕ ꯑꯃꯅ ꯑꯣꯟ ꯊꯣꯏꯗꯨꯅ ꯆꯕꯣꯡ ꯆꯕꯣꯡ ꯂꯣꯏꯕ ꯑꯃꯗꯤ ꯌꯥꯝꯅ ꯀꯟꯅ ꯏꯁꯤꯡ ꯏꯄꯣꯝ ꯍꯧꯅ ꯏꯊꯛ ꯏꯄꯣꯝ ꯀꯥꯅ ꯌꯥꯝꯅ ꯀꯟꯅ ꯂꯩꯌꯣꯟꯕꯒꯤ ꯑꯆꯧꯕ ꯃꯈꯣꯜꯁꯤꯡ ꯇꯥꯈꯤ꯫ ꯑꯗꯨꯒ ꯏꯁꯤꯡꯒꯤ ꯏꯄꯥꯛ ꯑꯗꯨꯗ ꯑꯆꯧꯕ ꯀꯔꯤꯅꯣ ꯈꯪꯗꯕ ꯄꯣꯠꯁꯛ ꯑꯃꯅ ꯕꯝ ꯕꯝ ꯊꯥꯗꯕꯒꯤ, ꯑꯗꯨꯒ ꯏꯁꯤꯡꯒꯤ ꯏꯄꯣꯝꯒꯤ ꯃꯈꯣꯜꯁꯤꯡ ꯂꯦꯞꯄ ꯂꯩꯇꯅ ꯇꯥꯔꯤ꯫ ꯈꯣꯟꯖꯦꯜꯁꯤꯡ ꯑꯗꯣ ꯂꯣꯛꯇꯥꯛ ꯑꯗꯨꯒꯤ ꯏꯃꯥꯏꯗ ꯌꯨꯝ ꯀꯩ ꯁꯥꯗꯨꯅ ꯂꯩꯔꯤꯕ ꯉꯥꯃꯤꯁꯤꯡ ꯑꯗꯨꯅ ꯇꯥꯕꯗꯒꯤ ꯃꯈꯣꯏ ꯂꯣꯏꯅꯃꯛ ꯊꯣꯛꯅꯔꯛꯂꯤ꯫ ꯑꯗꯨꯕꯨ ꯑꯔꯥꯞꯄꯗ ꯇꯧꯈꯤꯕꯅꯤꯅ ꯎꯕꯗꯤ ꯐꯪꯗꯦ꯫ ꯑꯗꯨꯕꯨ ꯇꯧꯔꯤꯕ ꯖꯒꯥꯗꯣ ꯑꯁ꯭ꯋꯥꯏꯗ ꯑꯣꯏꯔꯝꯕ ꯌꯥꯏ, ꯑꯁ꯭ꯋꯥꯏꯗ ꯑꯣꯏꯔꯝꯕ ꯌꯥꯏ ꯍꯥꯏꯗꯨꯅ ꯃꯈꯣꯏ ꯃꯁꯦꯟꯗꯤ ꯈꯨꯗꯣꯝꯕꯤ ꯊꯤꯟꯗꯨꯅ ꯍꯥꯏꯅꯔꯤ꯫ ꯑꯁꯨꯝꯅ ꯇꯧꯗꯨꯅ ꯃꯈꯣꯏꯁꯤꯡ ꯀꯔꯤꯁꯨ ꯎꯗ꯭ꯔꯕ ꯑꯗꯨꯗꯗꯤ ꯃꯥꯒꯤ ꯃꯥꯒꯤ ꯏꯃꯨꯡꯗ ꯆꯪꯅꯈ꯭ꯔꯦ꯫ ꯑꯗꯨꯒ ꯍꯧꯖꯤꯛ ꯇꯥꯔꯝꯕ ꯃꯈꯣꯜꯁꯤꯡ ꯑꯗꯨꯁꯨ ꯂꯣꯏꯅꯃꯛ ꯐꯈ꯭ꯔꯦ꯫ ꯃꯁꯨꯝꯅ ꯇꯧꯗꯨꯅ ꯃꯇꯝ ꯑꯗꯨ ꯍꯧꯈ꯭ꯔꯕꯗ ꯑꯌꯨꯛꯀꯤ ꯃꯇꯝ ꯑꯣꯏꯔꯛꯂꯦ꯫ ꯅꯣꯕꯤꯟ ꯉꯟꯇꯥ ꯍꯧꯒꯠꯇꯨꯅ ꯃꯍꯥꯛꯀꯤ ꯍꯤ ꯑꯗꯨ ꯇꯣꯡꯗꯨꯅ ꯑꯉꯥꯡꯁꯤꯡꯅ ꯈꯨꯖꯥꯏ ꯂꯪꯊꯔꯝꯕ ꯃꯐꯝ ꯑꯗꯨꯗ ꯀꯔꯤ ꯀꯔꯤ ꯊꯣꯛꯄꯒꯦ ꯍꯥꯏꯕꯗꯨ ꯌꯦꯡꯂꯨꯅꯕꯒꯤꯗꯃꯛꯇ ꯂꯥꯛꯂꯤ꯫ ꯃꯇꯝꯁꯦ ꯑꯃꯝ ꯑꯉꯥꯟ ꯁꯤꯟꯅꯔꯛꯄ ꯃꯇꯝꯅꯤ꯫ ꯃꯇꯝ ꯑꯗꯨꯗ ꯃꯥꯗ ꯅꯠꯇꯅ ꯑꯌꯨꯛꯀꯤ ꯂꯥꯡ ꯀꯥꯏꯕ, ꯂꯨ ꯀꯥꯏꯕ, ꯉꯥ ꯐꯥꯕ ꯉꯥꯃꯤ ꯃꯌꯥꯝ ꯑꯃꯁꯨ ꯀꯨꯝꯊꯔꯛꯂꯤꯕꯅꯤ꯫ ꯑꯗꯨꯒꯗꯤ ꯅꯣꯕꯤꯟꯅ ꯍꯤ ꯍꯣꯜꯂꯤꯕꯗꯨ ꯑꯇꯣꯞꯄ ꯃꯥꯏꯀꯩ ꯑꯃꯔꯣꯝꯗ ꯍꯣꯟꯈꯤꯕꯗꯨꯗ ꯃꯌꯥꯝꯁꯤꯡ ꯀꯔꯤꯒꯨꯝꯕ ꯑꯃꯗꯤ ꯇꯧꯒꯗꯕ ꯃꯥꯜꯂꯤ꯫ ꯉꯔꯥꯡ ꯑꯩꯈꯣꯏꯅ ꯇꯧꯔꯤꯕꯁꯤꯡ ꯑꯗꯨ ꯅꯣꯕꯤꯟꯅ ꯂꯥꯏ ꯁꯥꯟꯅꯔꯒ ꯇꯧꯍꯜꯂꯤꯕ꯭ꯔꯥ ꯈꯪꯗꯦ ꯍꯥꯏꯗꯨꯅ ꯃꯌꯥꯝꯁꯤꯡ ꯑꯗꯣ ꯃꯨꯔꯨꯝ ꯃꯨꯔꯨꯝ ꯁꯣꯟꯅꯍꯧꯔꯤ꯫ ꯅꯣꯕꯤꯟ ꯀꯔꯤꯁꯨ ꯍꯥꯏꯗꯦ, ꯃꯍꯥꯛꯀꯤ ꯇꯧꯐꯝ ꯊꯣꯛꯄꯗꯨ ꯇꯧꯒꯦ ꯈꯜꯂꯗꯨꯅ ꯑꯗꯨꯃꯛ ꯂꯥꯛꯂꯤ꯫ ꯃꯍꯥꯛꯅ ꯑꯗꯨꯝꯅ ꯂꯥꯛꯄ ꯃꯇꯝ ꯑꯗꯨꯗ ꯏꯁꯤꯡꯒꯤ ꯏꯃꯥꯏ ꯑꯗꯨꯗ ꯏꯔꯣꯜꯅꯨꯡ ꯑꯗꯨꯗ ꯀꯔꯤꯅꯣ ꯈꯪꯗꯕ ꯌꯥꯝꯅ ꯆꯥꯎꯕ ꯃꯃꯤ ꯑꯃ ꯇꯥꯕ ꯍꯧꯔꯛꯂꯤ꯫ ꯑꯁꯨꯝꯅ ꯃꯃꯤ ꯑꯗꯨ ꯎꯔꯨꯕꯗ ꯑꯃꯥꯏꯕ ꯅꯣꯕꯤꯟꯅ, "ꯑꯩ, ꯀꯔꯤꯅꯣ ꯁꯤꯗꯤ? ꯑꯣꯟꯊꯣꯛꯅꯁꯨ ꯆꯥꯎꯅ ꯄꯥꯛꯅ ꯂꯩꯈ꯭ꯔꯦꯗ꯫ ꯀꯔꯤꯅꯣꯅꯦ ꯏꯁꯤꯡꯒꯤ ꯏꯃꯥꯏ ꯑꯁꯤꯅ ꯃꯨꯁꯤꯜꯂꯛꯄꯒꯨꯝ ꯃꯨꯁꯤꯜꯂꯛꯂꯤꯕꯁꯤꯅ? ꯏꯔꯣꯜꯅꯨꯡ ꯑꯁꯤꯗ ꯀꯔꯤꯒꯨꯝꯕ ꯑꯃꯗꯤ ꯂꯩꯔꯦꯁꯦ꯫" ꯑꯁꯨꯝꯅ ꯈꯜꯂꯒ ꯅꯣꯕꯤꯟꯅ ꯏꯔꯣꯜꯅꯨꯡ ꯑꯗꯨꯗ ꯂꯩꯋꯥ ꯇꯤꯟꯋꯥ ꯈꯔ ꯁꯣꯜꯂꯒ ꯃꯍꯥꯛꯀꯤ ꯃꯈꯨꯠ ꯑꯗꯨꯅ ꯂꯥꯏꯖ ꯏꯊꯤꯛ ꯑꯗꯨꯗ ꯃꯍꯥꯛꯅ ꯄꯥꯏꯔꯨꯕꯗꯗꯤ ꯂꯥꯏꯖ ꯏꯁꯤꯡ ꯑꯗꯨꯗꯤ ꯃꯩ ꯍꯧꯕꯒꯨꯝ ꯁꯥꯔꯝꯂꯤ꯫ ꯃꯔꯝ ꯑꯗꯨꯅ ꯅꯣꯕꯤꯟ ꯏꯁꯤꯡ ꯑꯗꯨꯗ ꯊꯦꯡꯕ ꯉꯝꯗ꯭ꯔꯗꯨꯅ, "ꯏꯁ, ꯀꯔꯤꯅꯣ ꯁꯤꯗꯤ?" ꯍꯥꯏꯗꯨꯅ ꯃꯈꯨꯠ ꯑꯗꯣ ꯁꯠ ꯆꯤꯡꯈꯠꯂꯤ꯫ ꯃꯇꯝ ꯑꯗꯨꯗ ꯅꯣꯕꯤꯟꯒꯤ ꯍꯤ ꯑꯗꯣ ꯇꯞꯅ ꯇꯞꯅ ꯃꯩꯈꯨ ꯀꯥꯕ ꯍꯧꯔꯛꯂꯤ꯫ ꯃꯁꯤꯗꯒꯤꯗꯤ ꯅꯣꯕꯤꯟ ꯃꯐꯝ ꯑꯁꯤꯗ ꯀꯨꯏꯅ ꯂꯩꯊꯕꯗ ꯑꯐꯕ ꯑꯣꯏꯔꯔꯣꯏ꯫ ꯃꯔꯝ ꯑꯗꯨꯅ ꯌꯨꯝ ꯇꯝꯅ ꯆꯠꯍꯧꯔꯒꯦ ꯈꯜꯂꯗꯨꯅ ꯅꯣꯕꯤꯟ ꯑꯗꯣ ꯍꯤꯃꯥꯏ ꯂꯩꯔꯛꯂꯤ꯫ ꯅꯣꯕꯤꯟꯅ ꯑꯗꯨꯝꯅ ꯍꯤꯃꯥꯏ ꯂꯩꯔꯛꯄ ꯑꯗꯨꯗ ꯅꯣꯕꯤꯟꯒꯤ ꯃꯇꯨꯡꯗ ꯆꯥꯎꯔꯕ ꯃꯃꯤ ꯑꯃ ꯐꯥꯎꯒꯠꯂꯛꯂꯤ꯫ ꯏꯁꯤꯡ ꯑꯗꯨꯒꯤ ꯏꯔꯣꯜꯅꯨꯡ ꯑꯗꯨꯗꯒꯤ ꯃꯃꯤ ꯑꯃꯅ ꯑꯗꯨꯝꯅ ꯆꯥꯎꯅ ꯐꯥꯎꯒꯠꯂꯛꯄ ꯑꯗꯨꯗ ꯅꯣꯕꯤꯟ ꯇꯨꯡ ꯍꯟꯗꯨꯅ ꯌꯦꯡꯂꯨꯕꯗꯗꯤ ꯀꯔꯤꯁꯨ ꯎꯕ ꯅꯠꯇꯦ꯫ ꯑꯗꯨꯗꯒꯤꯗꯤ ꯏꯁꯤꯡ ꯑꯗꯣ ꯌꯥꯝꯅ ꯏꯊꯛ ꯏꯄꯣꯝ ꯀꯟꯅ ꯏꯄꯣꯝ ꯀꯥꯔꯛꯄ ꯑꯗꯨꯗ, ꯏꯊꯛ ꯂꯥꯛꯄ ꯑꯗꯨꯗ ꯅꯣꯕꯤꯟ, "ꯑꯩ ꯃꯐꯝ ꯑꯁꯤꯗ ꯊꯋꯥꯏ ꯃꯥꯡꯕ ꯇꯥꯔꯦꯅꯦ" ꯍꯥꯏꯗꯨꯅ ꯃꯍꯥꯛꯀꯤ ꯍꯤ ꯑꯗꯣ ꯈꯣꯡꯂꯩ ꯊꯨꯅ ꯑꯁꯨꯝ ꯍꯣꯟꯗꯨꯅ ꯂꯥꯛꯂꯤ꯫ ꯃꯇꯝ ꯑꯗꯨꯗ ꯅꯣꯕꯤꯟ ꯃꯍꯥꯛꯅ ꯍꯤ ꯍꯣꯜꯂꯤꯕꯗꯨ ꯀꯗꯥꯏꯗꯅꯣ ꯑꯃꯗ ꯍꯣꯟꯕꯒꯨꯝ ꯃꯥꯒꯤ ꯃꯁꯥꯗ ꯐꯥꯎꯔꯛꯄꯗꯒꯤ ꯅꯣꯕꯤꯟꯅ ꯂꯩꯋꯥ ꯈꯔ ꯃꯈꯨꯠꯇ ꯁꯣꯜꯂꯒ ꯃꯍꯥꯛꯀꯤ ꯍꯤ ꯑꯗꯨꯗ ꯅꯥꯜꯂꯨꯕꯗꯗꯤ ꯃꯍꯥꯛꯅ ꯆꯪꯂꯤꯕ ꯑꯁꯤꯗꯤ ꯄꯨꯝꯃꯝ ꯃꯝꯕ, ꯀꯗꯥꯏꯗꯅꯣ ꯈꯪꯗꯕ ꯑꯇꯣꯞꯄ ꯇꯥꯏꯕꯪ ꯑꯃꯗ ꯆꯪꯂꯕꯒꯨꯝ ꯇꯧꯗꯨꯅ ꯂꯩꯔꯝꯂꯤ꯫ ꯅꯣꯕꯤꯟꯅ ꯈꯪꯂꯤ ꯃꯍꯥꯛꯅ ꯆꯪꯂꯤꯕꯁꯤ ꯀꯔꯤꯒꯨꯝꯕ ꯁꯥ ꯉꯥ ꯑꯃꯒꯤ ꯃꯌꯥꯗ, ꯂꯥꯏꯇꯤꯟ ꯑꯃꯒꯤ ꯈꯅꯥꯎꯗ ꯆꯪꯂꯦ ꯍꯥꯏꯕꯁꯤ ꯈꯪꯕꯗꯒꯤ ꯃꯍꯥꯛꯅ ꯂꯩꯋꯥ ꯁꯣꯟꯗꯨꯅ ꯍꯤ ꯑꯗꯨꯗ ꯅꯥꯜꯂꯕ ꯃꯇꯨꯡꯗ ꯍꯤ ꯑꯗꯣ ꯑꯃꯨꯛ ꯍꯣꯟꯗꯣꯔꯛꯂꯤ꯫ ꯑꯁꯨꯝꯅ ꯃꯍꯥꯛꯅ ꯃꯥꯏꯀꯩ ꯁꯂꯥꯏ ꯈꯪꯗꯅ ꯍꯤ ꯑꯗꯣ ꯄꯪꯍꯣꯟꯗ ꯍꯣꯟꯕ ꯑꯗꯨ ꯑꯔꯥꯞꯄꯗꯒꯤ ꯃꯤꯑꯣꯏꯁꯤꯡꯅ ꯎꯔꯤꯕꯅꯤ꯫ ꯃꯗꯨ ꯎꯕꯗ ꯃꯌꯥꯝꯅ, "ꯌꯦꯡꯉꯨꯅꯦ, ꯑꯃꯥꯏꯕ ꯅꯣꯕꯤꯟꯁꯤ ꯃꯐꯝ ꯃꯔꯥꯡ ꯈꯪꯗꯅ ꯍꯤ ꯑꯁꯤ ꯎꯔꯨ ꯎꯔꯨ ꯎꯪꯗꯨꯅ ꯑꯃꯗ ꯑꯃꯨꯛ ꯍꯣꯟ, ꯑꯃꯗ ꯑꯃꯨꯛ ꯍꯣꯟ, ꯃꯁꯥꯁꯤ ꯏꯄꯥ ꯄꯥꯈꯠꯅ ꯍꯣꯟꯗꯨꯅ ꯂꯩꯔꯦꯅꯦ꯫ ꯃꯌꯥꯝ ꯆꯪꯂꯒ ꯑꯃꯨꯛꯇꯪ ꯀꯟꯕꯤꯔꯨꯁꯤ ꯂꯥꯎ꯫" ꯑꯁꯨꯝꯅ ꯍꯥꯏꯔꯛꯄꯗ ꯃꯌꯥꯝꯁꯤꯡ ꯑꯗꯨꯅꯁꯨ, "ꯂꯥꯎ, ꯂꯥꯎ, ꯂꯥꯎ, ꯃꯥꯒꯤꯁꯦ ꯍꯤ ꯉꯥꯎꯕ ꯃꯥꯜꯂꯤ" ꯑꯁꯨꯝꯅ ꯍꯥꯏꯗꯨꯅ ꯆꯪꯁꯤꯟꯅꯔꯛꯂꯤ꯫ ꯑꯗꯨꯒ ꯑꯃꯥꯏꯕ ꯅꯣꯕꯤꯟꯒꯤ ꯃꯅꯥꯛꯇ ꯆꯪꯁꯤꯜꯂꯛꯂꯒ, "ꯑꯣꯖꯥ, ꯑꯣꯖꯥ ꯃꯥꯏꯕꯅ ꯇꯧꯕꯤꯔꯤꯕꯗꯨꯕꯨ ꯀꯔꯤꯅꯣ?" ꯍꯥꯏꯗꯨꯅ ꯂꯥꯎꯁꯤꯜꯂꯨꯔꯤ꯫ ꯑꯁꯨꯝꯅ ꯂꯥꯎꯁꯤꯜꯂꯨꯕ ꯑꯗꯨꯗ ꯑꯃꯥꯏꯕ ꯅꯣꯕꯤꯟ ꯒ꯭ꯌꯥꯟ ꯈꯪꯂꯥꯛ ꯂꯥꯛꯄꯒꯨꯝ ꯃꯍꯥꯛꯀꯤ ꯃꯃꯤꯠ ꯎꯏꯁꯤꯜꯂꯤꯕꯗꯣ ꯄꯥꯡꯊꯣꯔꯛꯏ꯫ ꯃꯍꯥꯛꯅ ꯃꯃꯤꯠ ꯄꯥꯡꯊꯣꯔꯛꯄ ꯃꯇꯝꯗꯗꯤ ꯃꯍꯥꯛꯀ ꯂꯥꯛꯃꯤꯟꯅꯕ ꯃꯤꯑꯣꯏ ꯀꯌꯥ ꯑꯃ, ꯃꯍꯥꯛꯀꯤ ꯇꯨꯡꯗ ꯂꯥꯛꯃꯤꯟꯅꯕ ꯃꯤꯑꯣꯏ ꯀꯌꯥ ꯑꯃ ꯃꯍꯥꯛꯀꯤ ꯑꯀꯣꯏꯕꯗ ꯀꯣꯏꯁꯤꯜꯂꯒ ꯂꯩꯔꯝꯕ ꯑꯗꯨ ꯎꯔꯨꯕꯗ ꯃꯍꯥꯛ ꯍꯧꯖꯤꯛꯀꯗ ꯋꯥꯈꯜ ꯂꯥꯛꯂꯤ꯫ ꯃꯍꯥꯛꯅ ꯈꯟꯖꯩ, "ꯏꯁ, ꯁꯤꯔꯝꯒꯅꯤꯗ꯫ ꯃꯌꯥꯝꯅ ꯑꯩꯕꯨ ꯀꯟꯕꯤꯕꯒꯤꯗꯃꯛꯇ ꯃꯌꯥꯝꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯑꯩ ꯑꯁꯤ ꯂꯣꯛꯇꯥꯛ ꯑꯁꯤꯗ ꯉꯔꯥꯡ ꯀꯔꯤꯒꯨꯝꯕ ꯈꯔ ꯇꯧꯏ ꯍꯥꯏꯕꯗꯨ ꯇꯥꯖꯕꯗꯒꯤ ꯌꯦꯡꯁꯤꯜꯂꯨꯒꯦ ꯍꯥꯏꯗꯨꯅ ꯂꯥꯛꯆꯔꯤꯕꯅꯤ꯫ ꯑꯗꯨꯕꯨ ꯑꯩꯉꯣꯟꯗ ꯐꯥꯎꯕ ꯑꯁꯨꯝꯅ ꯇꯧꯔꯛꯂꯦ꯫ ꯑꯗꯨꯕꯨ ꯃꯌꯥꯝ ꯀꯔꯤ ꯑꯃꯠꯇ ꯈꯟꯕꯤꯔꯨꯒꯅꯨ꯫ ꯃꯇꯝ ꯈꯔꯗꯤ ꯃꯐꯝ ꯑꯁꯤꯗ ꯆꯪꯕꯤꯔꯨꯔꯒꯅꯨ꯫ ꯃꯐꯝ ꯑꯁꯤ ꯊꯥꯏꯅ ꯑꯩꯈꯣꯏꯒꯤ ꯏꯄꯥ ꯏꯄꯨ ꯍꯥꯛꯇꯛꯇꯒꯤ ꯍꯧꯅ ꯃꯐꯝ ꯑꯁꯤ ꯂꯥꯏꯐꯝ ꯀꯟꯕ ꯃꯐꯝ ꯑꯃ ꯑꯣꯏꯅ ꯂꯩꯔꯝꯕꯅꯤꯅ ꯃꯐꯝ ꯑꯁꯤꯗ ꯂꯥꯏꯒꯤ ꯑꯣꯏꯕ ꯃꯊꯤ ꯈꯔ ꯐꯣꯡꯂꯦ꯫ ꯃꯔꯝ ꯑꯗꯨꯅ ꯃꯁꯤ ꯑꯩꯅ ꯑꯊꯨꯕ ꯃꯇꯝꯗ ꯂꯩꯇꯥꯏꯅꯖꯒꯦ꯫ ꯃꯌꯥꯝꯅ ꯀꯔꯤꯃꯠꯇ ꯃꯁꯤꯒꯤ ꯃꯔꯝꯗ ꯃꯊꯥ ꯁꯥꯕꯤꯒꯅꯨ꯫ ꯑꯩꯒꯤ ꯌꯨꯝꯗ ꯆꯠꯂꯒ ꯀꯔꯤ ꯀꯔꯤ ꯇꯧꯁꯤꯒꯦ ꯍꯥꯏꯕꯗꯨ ꯑꯃꯨꯛꯇꯪ ꯈꯜꯂꯨꯈꯤꯒꯦ꯫" ꯑꯁꯨꯝꯅ ꯍꯥꯏꯔꯝꯂꯒ ꯑꯃꯥꯏꯕ ꯅꯣꯕꯤꯟ ꯃꯌꯨꯝꯂꯣꯝꯗ ꯍꯜꯂꯛꯂꯦ꯫ ꯃꯌꯥꯝꯁꯨ ꯃꯥꯒꯤ ꯃꯥꯒꯤ ꯂꯨ ꯂꯥꯡꯁꯤꯡ ꯑꯗꯣ ꯀꯥꯏꯅꯕꯒꯤꯗꯃꯛꯇ ꯆꯠꯅꯈꯤ꯫ ꯃꯌꯥꯝꯅ ꯍꯥꯏꯔꯤ, ꯑꯃꯥꯏꯕ ꯅꯣꯕꯤꯟꯁꯤ ꯃꯃꯥꯡ ꯃꯇꯝꯗꯒꯤ ꯍꯧꯅ ꯑꯐꯕ ꯑꯃꯗꯤ ꯃꯌꯥꯝꯒꯤꯗꯃꯛꯇ ꯊꯕꯛ ꯇꯧꯔꯛꯂꯕ ꯃꯤꯑꯣꯏꯅꯤ꯫ ꯃꯔꯝ ꯑꯗꯨꯅꯅꯤ ꯃꯍꯥꯛꯅ ꯄꯥꯎ ꯑꯁꯦ ꯍꯦꯛ ꯇꯥꯕꯒ ꯅꯣꯡꯉꯥꯜꯂꯛꯄꯗ ꯂꯩꯀꯥꯏ ꯑꯁꯤꯒꯤ ꯌꯥꯏꯐꯅꯕ ꯍꯥꯏꯗꯨꯅ ꯃꯍꯥꯛꯅ ꯌꯦꯡꯁꯤꯟꯕ ꯂꯥꯛꯂꯤꯕꯅꯤ꯫ ꯐꯔꯦ, ꯃꯍꯥꯛꯅꯕꯨ ꯑꯁꯨꯝꯅ ꯇꯧꯍꯟꯕꯤꯗꯅ ꯐꯔꯕꯗꯤ ꯉꯔꯥꯡ ꯑꯩꯈꯣꯏꯅ ꯇꯧꯔꯛꯈꯤꯕ ꯑꯗꯨꯁꯨ ꯐꯒꯗꯧꯔꯤꯕꯅꯤ꯫ ꯑꯁꯨꯝꯅ ꯍꯥꯏꯅꯔꯤꯉꯩ ꯌꯥꯝꯅ ꯍꯧꯅ ꯀꯔꯤꯒꯨꯝꯕ ꯑꯃ ꯏꯁꯤꯡꯗ ꯆꯄꯨꯡ ꯂꯥꯎꯅ ꯇꯥꯁꯤꯟꯕꯒꯤ ꯈꯣꯟꯖꯦꯜ ꯑꯃ ꯇꯥꯕꯗꯒꯤ ꯃꯌꯥꯝꯗꯣ ꯈꯪꯄ꯭ꯔꯦꯛ ꯍꯦꯛ ꯈꯪꯅ ꯀꯣꯏꯂꯩ ꯂꯩꯗꯨꯅ ꯌꯦꯡꯊꯣꯔꯛꯏ꯫ ꯑꯁꯨꯝꯅ ꯌꯦꯡꯊꯣꯛꯅꯔꯛꯄ ꯃꯇꯝꯗꯗꯤ ꯏꯁꯤꯡ ꯑꯗꯨꯗ ꯀꯔꯤꯒꯨꯝꯕ ꯑꯃ ꯇꯥꯁꯤꯟꯈꯤꯕꯒꯤ ꯏꯁꯤꯡ ꯑꯗꯣ ꯕꯨꯔꯨꯡ ꯕꯨꯔꯨꯡ ꯏꯁꯧ ꯀꯥꯗꯨꯅ ꯂꯩꯔꯝꯂꯤ꯫ ꯃꯗꯨ ꯎꯕꯗ ꯃꯌꯥꯝ ꯃꯐꯝ ꯑꯁ꯭ꯋꯥꯏꯗ ꯀꯨꯏꯅ ꯂꯩꯕ ꯌꯥꯕꯖꯥꯠ ꯅꯠꯇꯦ, ꯃꯌꯥꯝ ꯆꯦꯜꯍꯧꯔꯁꯤ ꯍꯥꯏꯗꯨꯅ ꯍꯤ ꯑꯗꯨ ꯍꯣꯟꯗꯨꯅ ꯆꯠꯅꯈ꯭ꯔꯦ꯫ ꯁꯣꯝꯗꯅ ꯀꯝꯗꯧꯔꯤ, ꯑꯃꯥꯏꯕ ꯅꯣꯕꯤꯟ ꯄꯔꯞ ꯄꯔꯞ ꯍꯤ ꯑꯗꯣ ꯍꯣꯟꯗꯨꯅ ꯑꯁꯨꯝ ꯂꯥꯛꯄꯅ ꯃꯍꯥꯛꯀꯤ ꯃꯌꯨꯝ ꯌꯧꯁꯤꯜꯂꯛꯂꯤ꯫ ꯃꯇꯝ ꯑꯗꯨꯗ ꯅꯣꯕꯤꯟꯅ ꯊꯧꯅꯥꯕꯨ ꯂꯝꯕꯤꯗ ꯊꯦꯡꯅꯩ, ꯍꯥꯏꯕꯗꯤ ꯍꯤꯒꯤ ꯂꯝꯕꯤꯗꯅꯤ꯫ ꯑꯁꯨꯝꯅ ꯍꯤꯒꯤ ꯂꯝꯕꯤ ꯑꯗꯨꯗ ꯊꯦꯡꯅꯕ ꯑꯗꯨꯗ ꯊꯧꯅꯥꯅ, "ꯑꯦ, ꯃꯥꯃ, ꯃꯥꯃꯗꯤ ꯀꯗꯥꯏ ꯆꯠꯄꯤꯔꯨꯔꯤꯕꯅꯣ? ꯅꯠꯇꯦ, ꯃꯥꯃꯁꯨ ꯄꯥꯠ ꯇꯥꯕ ꯌꯥꯎꯕꯤꯔꯕ꯭ꯔꯣ? ꯍꯤ ꯄꯨꯔꯒ ꯀꯥꯔꯛꯂꯤꯕꯁꯤꯕꯨ ꯉꯥꯗꯤ ꯑꯃꯠꯇ ꯎꯗꯦꯗ꯫" "ꯏꯕꯨꯡꯉꯣ ꯊꯧꯅꯥ, ꯅꯠꯇꯦ, ꯉꯔꯥꯡ ꯅꯈꯣꯏꯅ ꯀꯔꯤꯒꯨꯝꯕ ꯈꯔ ꯊꯦꯡꯅꯔꯛꯑꯦ ꯍꯥꯏꯕꯗꯨꯗ ꯑꯗꯨꯛ ꯌꯦꯡꯁꯤꯜꯂꯨꯔꯤꯕꯅꯤ꯫ ꯅꯠꯇꯦꯅꯦ ꯅꯪꯕꯣ, ꯅꯪꯗꯤ ꯂꯥꯡ ꯀꯥꯏꯕ ꯂꯨ ꯀꯥꯏꯕ ꯆꯠꯂꯔꯣꯏꯗ꯭ꯔꯣ?" "ꯃꯥꯃ, ꯆꯠꯆꯔꯒꯅꯤ꯫ ꯆꯠꯂꯨꯒꯦ ꯍꯥꯏꯗꯅ ꯊꯣꯛꯆꯔꯛꯂꯤꯕꯅꯤ ꯑꯩꯒꯤꯁꯤ꯫" "ꯅꯪꯁꯤ ꯃꯐꯝ ꯑꯁꯤꯗ ꯂꯥꯛꯄ ꯑꯅꯧꯕꯒ ꯑꯣꯏꯔꯦ꯫ ꯆꯠꯂꯣ, ꯆꯠꯂꯣ꯫ ꯃꯌꯥꯝꯗꯤ ꯂꯣꯏꯅꯃꯛ ꯂꯩꯅꯈ꯭ꯔꯕꯅꯤ ꯏꯕꯨꯡꯉꯣ꯫ ꯑꯥꯗ ꯂꯥꯡ ꯀꯥꯏꯅꯍꯧꯔꯕꯅꯤ꯫ ꯅꯪꯗꯤ ꯌꯥꯍꯧ ꯈꯔ ꯊꯦꯡꯉꯤꯗ꯫" ꯑꯗꯨꯝꯅ ꯍꯥꯏꯔꯛꯄꯗ ꯊꯧꯅꯥꯅ, "ꯍꯣꯏ, ꯑꯗꯨ ꯃꯥꯃ, ꯑꯩꯈꯣꯏꯒꯤ ꯂꯣꯛꯇꯥꯛ ꯑꯁꯤꯗ ꯉꯔꯥꯡ ꯅꯍꯥꯟ ꯇꯧꯔꯛꯂꯤꯕꯁꯤꯕꯨ ꯀꯔꯤꯅꯣ ꯁꯤꯕꯨ?" "ꯑꯁꯤꯔꯣ? ꯑꯦ, ꯊꯣꯏꯅ ꯍꯦꯟꯅ ꯈꯜꯂꯨꯅꯨ꯫ ꯂꯥꯏꯒꯤ ꯑꯣꯏꯕ ꯁꯥꯎꯍꯨꯝ ꯈꯔ ꯑꯗꯨꯃꯛ ꯐꯣꯡꯂꯛꯄꯒꯤ ꯋꯥꯅꯤ꯫ ꯅꯪꯒꯤ ꯃꯥꯃꯅ ꯁꯣꯏꯗꯅ ꯇꯥꯏꯅꯕꯤꯒꯤꯅꯤꯀꯣ꯫ ꯐꯔꯦ, ꯐꯔꯦ, ꯑꯗꯨꯗꯤ ꯑꯩ ꯑꯃꯨꯛ ꯆꯠꯂꯨꯈꯤꯒꯦꯀꯣ꯫" ꯑꯁꯨꯝꯅ ꯍꯥꯏꯔꯝꯂꯒ ꯅꯣꯕꯤꯟ ꯊꯧꯅꯥꯗ ꯍꯥꯏꯐꯦꯠ ꯆꯤꯡꯂꯝꯂꯒ ꯑꯗꯨꯃꯛ ꯆꯠꯈ꯭ꯔꯤ꯫ ꯃꯇꯝ ꯑꯗꯨꯗ ꯊꯧꯅꯥꯅ, "ꯀꯔꯤꯅꯣꯅꯦ, ꯃꯁꯤꯒꯤ ꯑꯍꯜ ꯑꯁꯤꯅ ꯑꯩꯉꯣꯟꯗ ꯍꯥꯏꯐꯦꯠ ꯍꯥꯏꯐꯦꯠ ꯌꯦꯡꯂꯤꯕꯁꯤꯕꯣ? ꯃꯥꯒꯤꯁꯤꯕꯨ ꯑꯩ ꯑꯁꯤ ꯃꯣꯏꯒꯤ ꯂꯥꯏ ꯇꯥꯏꯅꯔꯤꯕ, ꯂꯥꯏ ꯊꯣꯛꯏꯕ ꯃꯐꯝ ꯑꯗꯨꯗ ꯀꯠꯊꯣꯛꯂꯒꯦ ꯀꯥꯏꯅ ꯈꯟꯕ ꯖꯥꯠꯂꯥ? ꯃꯐꯝ ꯑꯁꯤꯗ ꯂꯩꯕꯁꯤ ꯑꯩ ꯀꯌꯥ ꯍꯩꯅꯔꯛꯂꯔꯣꯏꯗꯧꯔꯤ꯫ ꯑꯩꯒꯤ ꯈꯨꯡꯒꯪ ꯑꯗꯨꯗ ꯑꯣꯏꯅ ꯆꯠꯆꯈ꯭ꯔꯁꯤꯔꯥ ꯈꯪꯗꯦꯗ ꯇꯧꯔꯤꯁꯤ꯫ ꯈꯖꯤꯛꯇꯪ ꯀꯥꯟꯅꯔꯕꯗꯤ ꯍꯥꯏꯗꯅ ꯃꯐꯝ ꯑꯁꯤꯗ ꯂꯥꯛꯈꯤꯕꯅꯤ꯫ ꯑꯗꯨꯒ ꯑꯁ, ꯁꯨꯃꯥꯏꯅꯒ ꯂꯥꯏ ꯇꯤꯟ ꯃꯔꯥꯡ ꯀꯥꯏꯅ ꯂꯩ ꯍꯥꯏꯕꯗꯨ ꯈꯪꯖꯔꯝꯂꯕꯗꯤ ꯑꯩ ꯂꯥꯛꯆꯔꯝꯃꯣꯏꯗꯕꯅꯤ꯫" ꯊꯧꯅꯥ ꯃꯆꯤꯟꯗ ꯃꯨꯔꯨꯝ ꯃꯨꯔꯨꯝ ꯁꯣꯟꯅ ꯁꯣꯟꯅ ꯁꯨꯝ ꯂꯥꯛꯄꯅ ꯃꯍꯥꯛꯀꯤ ꯂꯨ ꯂꯥꯡ ꯊꯥꯔꯝꯕ ꯖꯒꯥ ꯑꯗꯣ ꯌꯧꯁꯤꯜꯂꯛꯂꯗꯨꯅ ꯌꯥꯝꯅ ꯀꯟꯅ ꯂꯨ ꯂꯥꯡ ꯀꯥꯏꯔꯤ꯫ ꯑꯗꯨꯝꯅ ꯀꯥꯏꯔꯤꯉꯩ ꯃꯇꯝ ꯑꯗꯨꯗ ꯑꯃꯨꯛꯀꯁꯨ ꯉꯔꯥꯡꯒꯤ ꯅꯣꯡꯍꯧ ꯑꯗꯨꯒꯨꯝꯅ ꯉꯁꯤꯒꯤ ꯑꯌꯨꯛ ꯑꯉꯟꯕ ꯑꯁꯤꯗ ꯅꯣꯡ ꯃꯪꯁꯤꯜꯂꯛꯈꯤ꯫ ꯅꯣꯡ ꯃꯪꯁꯤꯜꯂꯛꯄ ꯑꯗꯨꯗ ꯊꯧꯅꯥꯗꯤ ꯄꯥꯈꯠꯂꯗꯨꯅ ꯑꯃꯨꯛ ꯍꯧꯔꯛꯂꯗꯅ ꯁꯤꯗꯤ ꯍꯥꯏꯗꯨꯅ ꯃꯍꯥꯛ ꯃꯐꯝ ꯑꯗꯨꯗꯒꯤ ꯃꯌꯨꯝ ꯌꯧꯅꯕ ꯆꯠꯈꯤꯅꯕ ꯍꯣꯠꯅꯔꯛꯄꯗ ꯃꯥꯒ ꯂꯥꯡ ꯀꯥꯏꯃꯤꯟꯅꯔꯤꯕ ꯑꯊꯥꯞ ꯑꯊꯥꯞꯄꯗ ꯂꯩꯃꯤꯟꯅꯈꯤꯕ ꯃꯤꯌꯥꯝꯁꯤꯡ ꯑꯗꯨꯁꯨ ꯂꯣꯏꯅꯃꯛ ꯍꯤ ꯑꯗꯣ ꯊꯧꯒꯠꯅꯔꯛꯏ꯫ ꯃꯇꯝ ꯑꯗꯨꯗ ꯊꯧꯅꯥꯗ, "ꯑꯣ ꯏꯕꯨꯡꯉꯣ ꯊꯧꯅꯥ, ꯅꯣꯡ ꯅꯨꯡꯁꯤꯠꯅ ꯇꯧꯒꯗꯧꯔꯦ, ꯑꯗꯨꯅ ꯅꯥꯏꯇꯣꯝ ꯇꯥꯈꯤꯒꯅꯨꯀꯣ, ꯑꯩꯈꯣꯏ ꯄꯨꯟꯅ ꯆꯠꯃꯤꯟꯅꯁꯤ꯫ ꯅꯪ ꯉꯔꯥꯡꯁꯨ ꯅꯥꯏꯇꯣꯝ ꯇꯥꯕꯗꯒꯤ ꯁꯤꯒꯦ ꯇꯧꯔꯤꯕꯗꯣ" ꯍꯥꯏꯗꯨꯅ ꯂꯥꯎꯔꯛꯄꯗ ꯊꯧꯅꯥꯁꯨ ꯍꯣꯏ ꯍꯥꯏꯗꯨꯅ ꯃꯌꯥꯝꯁꯤꯡ ꯑꯗꯨꯕꯨ ꯂꯥꯛꯄ ꯉꯥꯏꯔꯦ꯫ ꯑꯁꯨꯝꯅ ꯉꯥꯏꯅ ꯉꯥꯏꯅ ꯃꯍꯥꯛꯅ ꯃꯐꯝ ꯑꯗꯨꯗ ꯍꯧꯕ ꯊꯔꯣ ꯈꯔ ꯃꯍꯥꯛꯅ ꯍꯦꯛꯆꯤꯜꯂꯤ꯫ ꯃꯇꯝ ꯑꯗꯨꯗ ꯏꯈꯪ ꯈꯪꯍꯧꯗꯅ ꯏꯁꯤꯡꯒꯤ ꯏꯔꯣꯟꯅꯨꯡ ꯑꯗꯣ ꯃꯨꯁꯤꯟ ꯃꯨꯁꯤꯟꯈ꯭ꯔꯦ꯫ ꯏꯔꯣꯟꯅꯨꯡ ꯑꯗꯨꯒꯤ ꯂꯥꯏꯖ ꯏꯁꯤꯡ ꯑꯗꯨꯅ ꯈꯪꯍꯧꯗꯅ ꯌꯥꯝꯅ ꯃꯩꯇꯥꯜꯒꯨꯝꯅ ꯃꯨꯁꯤꯟ ꯃꯨꯁꯤꯟꯈꯤꯕ ꯑꯗꯨꯗ ꯍꯤ ꯍꯣꯜꯂꯛꯂꯤꯕꯁꯤꯡ ꯑꯗꯨꯅ "ꯀꯔꯤꯅꯣ ꯁꯤꯗꯤ? ꯀꯔꯤꯅꯣ ꯁꯤꯗꯤ?" ꯍꯥꯏꯗꯨꯅ ꯃꯌꯥꯝꯁꯤꯡ ꯑꯗꯣ ꯍꯥꯏꯅꯔꯛꯂꯤ꯫ ꯃꯁꯤꯗꯒꯤꯗꯤ ꯃꯈꯣꯏ ꯃꯌꯥꯝ ꯄꯥꯈꯠꯅꯔꯗꯨꯅ, "ꯂꯣꯛꯇꯥꯛꯀꯤ ꯏꯁꯤꯡ ꯑꯁꯤ ꯈꯨꯗꯛ ꯑꯁꯤꯗ ꯃꯨꯈ꯭ꯔꯦ꯫ ꯃꯔꯝ ꯑꯗꯨꯅ ꯑꯩꯈꯣꯏ ꯌꯥꯝꯅ ꯊꯨꯅ ꯆꯦꯜꯍꯧꯔꯁꯤ" ꯍꯥꯏꯗꯨꯅ ꯍꯤ ꯑꯗꯣ ꯖꯔ ꯖꯔ ꯍꯣꯟꯗꯨꯅ ꯃꯌꯨꯝ ꯌꯧꯅꯅꯕ ꯂꯥꯛꯅꯔꯛꯂꯤ꯫ ꯃꯇꯝ ꯑꯗꯨꯗ ꯃꯈꯣꯏꯅ ꯍꯤ ꯑꯗꯣ ꯑꯁꯨꯝ ꯍꯣꯜꯂꯛꯄ ꯃꯇꯝꯗ, ꯍꯤ ꯑꯗꯨ ꯀꯅꯥꯒꯨꯝꯕ ꯈꯔꯅ ꯍꯤꯒꯤ ꯍꯤꯈꯥ ꯑꯗꯨꯗ ꯌꯥꯟꯕꯒꯨꯝ, ꯍꯤ ꯑꯗꯣ ꯆꯠꯂꯨ ꯍꯥꯏꯕ ꯏꯌꯥ ꯌꯥꯔꯝꯗꯦ, ꯃꯉꯝ ꯁꯥꯟꯅꯝꯗꯦ꯫ ꯃꯈꯣꯏꯅ ꯅꯧ ꯑꯗꯨꯅ ꯄꯥꯏꯔꯒ ꯌꯥꯝꯅ ꯀꯟꯅ ꯀꯣꯠꯂꯤꯕ, ꯍꯣꯠꯂꯤꯕ ꯑꯗꯨꯒ ꯍꯥꯏꯔꯨꯔꯒꯗꯤ ꯍꯤꯁꯤꯡ ꯑꯗꯣ ꯌꯥꯝꯅ ꯌꯥꯡꯅ ꯊꯧꯕ ꯌꯥꯔꯤꯕꯅꯤ꯫ ꯑꯗꯨꯕꯨ ꯍꯤꯁꯤꯡ ꯑꯗꯨ ꯃꯆꯤ ꯏꯂꯦꯡ ꯂꯦꯡꯗꯕ, ꯊꯧꯕꯗꯤ ꯑꯗꯨꯃꯛ ꯊꯧꯏ ꯍꯥꯏꯕꯕꯨ ꯌꯥꯝꯅ ꯇꯞꯂꯤꯕ ꯑꯗꯨꯗ ꯃꯈꯣꯏꯁꯤꯡ ꯑꯗꯨꯅ ꯍꯥꯏꯅꯔꯛꯂꯤ, "ꯍꯤ ꯑꯁꯦ ꯐꯥꯕ ꯍꯧꯔꯛꯂꯤ꯫ ꯃꯔꯝ ꯑꯗꯨꯅ ꯑꯩꯈꯣꯏ ꯃꯌꯥꯝ ꯃꯥꯟꯅꯔꯒ ꯑꯃꯨꯛꯇꯪꯗꯤ ꯍꯣꯟꯗꯨꯅ ꯆꯠꯅꯅꯕ ꯍꯣꯠꯅꯁꯤ꯫" ꯑꯁꯨꯝꯅ ꯍꯥꯏꯔꯛꯄꯗ ꯂꯩꯔꯤꯕ ꯃꯌꯥꯝꯁꯤꯡ ꯑꯗꯨꯅ, "ꯀꯔꯤꯅꯣ ꯑꯩꯈꯣꯏꯅ ꯇꯧꯒꯗꯧꯔꯤꯕꯁꯤꯕꯨ? ꯍꯤ ꯑꯁꯦ ꯐꯥꯈ꯭ꯔꯦ, ꯍꯤ ꯑꯁꯤ ꯐꯥꯈ꯭ꯔꯦ" ꯍꯥꯏꯗꯨꯅ ꯃꯌꯥꯝ ꯃꯊꯪ ꯃꯊꯪ "ꯑꯩꯒꯤꯁꯨ ꯐꯥꯈ꯭ꯔꯦ, ꯑꯩꯒꯤꯁꯨ ꯐꯥꯈ꯭ꯔꯦ" ꯍꯥꯏꯗꯨꯅ ꯍꯥꯏꯅꯔꯛꯄꯗꯗꯤ ꯍꯧꯖꯤꯛꯇꯤ ꯊꯧꯅꯥ ꯃꯇꯣꯝꯇ ꯉꯥꯏꯔꯦ ꯍꯤ ꯐꯥꯗ꯭ꯔꯤꯕꯁꯤ꯫ ꯃꯗꯨꯗ ꯊꯧꯅꯥꯅ "ꯑꯩꯒꯤꯗꯤ ꯍꯤ ꯑꯁꯦ ꯐꯥꯗ꯭ꯔꯤ" ꯍꯥꯏꯔꯛꯄꯗ ꯃꯌꯥꯝ ꯊꯧꯅꯥꯔꯣꯝꯗ ꯂꯣꯏꯅꯃꯛ ꯌꯦꯡꯅꯔꯛꯏ꯫ ꯃꯇꯝ ꯑꯗꯨꯗ ꯊꯧꯅꯥꯗꯤ ꯃꯍꯥꯛꯀꯤ ꯍꯤ ꯑꯗꯣ ꯍꯣꯟꯗꯨꯅ ꯂꯩꯔꯝꯂꯤ꯫ ꯃꯁꯤꯗꯒꯤꯗꯤ ꯃꯌꯥꯝꯅ, "ꯑꯗꯨ ꯑꯣꯏꯔꯕꯗꯤ ꯐꯔꯦ, ꯑꯩꯈꯣꯏꯒꯤ ꯍꯤ ꯃꯌꯥꯝꯁꯤ ꯃꯊꯪ ꯃꯊꯪ ꯄꯥꯏꯔꯒ ꯁꯝꯅꯔꯒ ꯍꯣꯟꯅꯅꯕ ꯇꯧꯁꯤ" ꯍꯥꯏꯔꯛꯄꯗ ꯊꯧꯅꯥꯅꯁꯨ "ꯍꯣꯏ" ꯍꯥꯏꯗꯨꯅ ꯌꯥꯔꯗꯨꯅ ꯃꯌꯥꯝꯁꯤꯡ ꯃꯊꯪ ꯃꯊꯪ ꯍꯤ ꯑꯗꯣ ꯄꯥꯏꯅꯔꯤ꯫ ꯑꯗꯨꯗꯨꯒ ꯊꯧꯅꯥꯅ ꯍꯤ ꯑꯗꯣ ꯌꯥꯝꯅ ꯀꯟꯅ ꯍꯣꯟꯅꯅꯕ ꯍꯣꯠꯅꯔꯨꯕꯗꯗꯤ ꯊꯧꯅꯥꯒꯤ ꯍꯤꯗꯣ ꯈꯪꯍꯧꯗꯅ ꯏꯔꯣꯟꯅꯨꯡꯗ ꯖꯔ ꯖꯔ ꯂꯨꯞꯊꯈꯤ꯫ ꯑꯗꯨꯝꯅ ꯍꯤ ꯑꯗꯨꯅ ꯖꯔ ꯖꯔ ꯂꯨꯞꯊꯔꯛꯄ ꯑꯗꯨꯗ ꯊꯧꯅꯥꯅ, "ꯀꯔꯤꯅꯣꯅꯦ ꯑꯩꯒꯤ ꯍꯤ ꯑꯁꯤꯅ ꯂꯨꯞꯊꯔꯛꯂꯤꯕꯁꯤꯅ?" ꯍꯥꯏꯔꯨꯕꯗ ꯃꯌꯥꯝꯅ, "ꯊꯧꯅꯥ, ꯑꯩꯈꯣꯏ ꯃꯌꯥꯝꯅ ꯌꯥꯟꯕꯁꯤꯗ ꯅꯪꯒꯤ ꯍꯤ ꯑꯁꯤꯕꯨ ꯄꯨꯔꯤꯕ ꯂꯥꯏ ꯑꯗꯨꯅ ꯁꯥꯎꯔꯕ ꯃꯥꯜꯂꯤ꯫ ꯑꯗꯨꯅ ꯑꯩꯈꯣꯏ ꯊꯥꯗꯣꯛꯂꯒꯦ꯫ ꯃꯐꯝ ꯑꯁꯤꯗ ꯑꯩꯈꯣꯏ ꯂꯦꯡꯗꯅ ꯂꯩꯍꯧꯔꯒꯦ꯫ ꯅꯍꯥꯛꯅ ꯑꯇꯣꯞꯄ ꯃꯤꯑꯣꯏ ꯈꯔ ꯀꯧꯔꯨꯔꯣ" ꯍꯥꯏꯔꯛꯄꯗꯒꯤ ꯊꯧꯅꯥꯅꯁꯨ ꯃꯗꯨꯅ ꯐꯒꯗꯕ ꯃꯥꯜꯂꯦ ꯍꯥꯏꯔꯗꯨꯅ ꯊꯧꯅꯥ ꯍꯤ ꯑꯗꯣ ꯍꯣꯟꯅꯅꯕ ꯇꯧꯔꯛꯏ꯫ ꯃꯁꯤꯗꯒꯤꯗꯤ ꯃꯌꯥꯝꯅ ꯄꯥꯏꯔꯤꯕ, ꯌꯥꯜꯂꯤꯕ ꯑꯗꯨ ꯊꯥꯗꯣꯛꯂꯨꯕꯗꯒꯤꯗꯤ ꯍꯤ ꯑꯗꯣ ꯖꯔ ꯖꯔ ꯇꯥꯎꯈꯠꯂꯛꯇꯨꯅ ꯊꯧꯅꯥ ꯃꯐꯝ ꯑꯗꯨ ꯊꯥꯗꯣꯛꯇꯨꯅ ꯊꯨꯅ ꯌꯥꯡꯅ ꯍꯤ ꯑꯗꯣ ꯍꯣꯟꯗꯨꯅ ꯂꯥꯛꯈꯤ꯫ ꯃꯇꯧ ꯑꯁꯨꯝꯅ ꯊꯧꯅꯥ ꯃꯇꯣꯝꯇ ꯍꯤ ꯑꯗꯨ ꯍꯣꯟꯗꯨꯅ ꯂꯥꯛꯄ ꯃꯇꯝ ꯑꯗꯨꯗ ꯈꯪꯍꯧꯗꯅ ꯑꯀꯟꯕ ꯅꯣꯡꯂꯩ ꯅꯨꯡꯁꯤꯠ ꯀꯌꯥ ꯑꯃ ꯍꯨꯝꯕ ꯍꯧꯔꯛꯂꯤ꯫ ꯑꯁꯨꯝꯅ ꯅꯣꯡꯂꯩ ꯅꯨꯡꯁꯤꯠ ꯀꯌꯥ ꯇꯧꯔꯛꯄ ꯑꯗꯨꯗ ꯊꯧꯅꯥ ꯄꯥꯈꯠꯂꯗꯨꯅ ꯃꯍꯥꯛꯀꯤ ꯃꯄꯥꯡꯁꯤꯡꯁꯨ ꯃꯅꯤꯡꯗ ꯂꯣꯏꯅꯃꯛ ꯂꯩꯍꯧꯔꯦ꯫ ꯑꯗꯨꯒ ꯃꯅꯥꯛ ꯅꯛꯄꯗ ꯐꯨꯝ ꯑꯃꯠꯇꯁꯨ ꯇꯥꯎꯗꯦ꯫ ꯀꯗꯥꯏꯗꯅꯣ ꯑꯩꯅ ꯍꯤ ꯑꯁꯤꯅ ꯊꯧꯖꯤꯟꯒꯗꯨꯅ ꯌꯥꯟꯒꯗꯧꯔꯤꯕꯁꯤꯕꯨ?" ꯍꯥꯏꯗꯨꯅ ꯃꯍꯥꯛꯅ ꯈꯟꯖꯥꯟꯅꯗꯨꯅ ꯂꯩꯔꯤꯉꯩ, ꯅꯣꯡꯁꯨ ꯃꯤꯠ ꯃꯥꯏ ꯄꯥꯡꯕ ꯉꯝꯗꯕ ꯃꯈꯩ ꯍꯩꯊꯔꯛꯂꯦ꯫ ꯅꯣꯡꯅ ꯃꯤꯠ ꯃꯥꯏ ꯄꯥꯡꯕ ꯉꯝꯗꯕ ꯃꯈꯩ ꯍꯩꯊꯔꯛꯄꯇ ꯅꯠꯇꯅ, ꯌꯥꯝꯅ ꯀꯜꯂꯕ ꯅꯣꯡꯂꯩ ꯅꯨꯡꯁꯤꯠ ꯀꯌꯥ ꯑꯃꯁꯨ ꯃꯥꯏꯀꯩ ꯁꯂꯥꯏ ꯈꯪꯗꯅ ꯍꯨꯝꯕ ꯍꯧꯔꯛꯂꯦ꯫ ꯃꯔꯝ ꯑꯁꯤꯅ ꯊꯧꯅꯥ ꯍꯤ ꯑꯗꯨꯗ ꯇꯣꯡꯗꯨꯅ ꯍꯤ ꯑꯗꯨ ꯍꯣꯟꯕꯗꯨ ꯉꯝꯁꯤꯜꯂꯛꯇ꯭ꯔꯦ꯫ ꯑꯀꯟꯕ ꯅꯣꯡꯂꯩ ꯅꯨꯡꯁꯤꯠ ꯑꯗꯨꯅ ꯏꯊꯛ ꯏꯄꯣꯝꯁꯨ ꯍꯧꯔꯤꯕꯅꯤ, ꯑꯗꯨꯒ ꯂꯣꯛꯇꯥꯛ ꯂꯥꯏꯖ ꯏꯔꯣꯟꯅꯨꯡ ꯑꯗꯨꯗꯁꯨ ꯑꯃꯨꯕ ꯃꯆꯨꯒꯤ ꯏꯁꯤꯡꯅ ꯅꯤꯛ ꯅꯤꯛ ꯂꯥꯎꯗꯨꯅ ꯂꯩꯔꯕꯅꯤ꯫ ꯇꯧꯔꯤꯕ ꯃꯑꯣꯡ ꯑꯁꯤꯗ ꯊꯧꯅꯥꯗꯤ ꯄꯥꯈꯠꯃꯟꯈꯤꯕꯅ ꯃꯐꯝ ꯑꯗꯨꯗꯒꯤ ꯆꯣꯡꯊꯔꯒ ꯍꯤ ꯑꯗꯨ ꯊꯅꯝꯂꯒ ꯃꯍꯥꯛ ꯆꯠꯈ꯭ꯔꯁꯤꯔꯥ ꯍꯥꯏꯗꯨꯅ ꯈꯜꯂꯤ꯫ ꯑꯗꯨꯕꯨ ꯃꯍꯥꯛꯅ ꯍꯤ ꯑꯗꯨꯗꯒꯤ ꯍꯦꯛ ꯆꯣꯡꯊꯈꯤꯕꯗ ꯇꯥꯒꯗꯧꯔꯤꯕꯁꯤ ꯏꯔꯣꯟꯅꯨꯡꯗ ꯑꯃꯨꯕ ꯃꯃꯤ ꯑꯃ ꯂꯩꯔꯤꯕ ꯑꯗꯨꯗꯒꯤ ꯃꯊꯛꯇꯅꯤ ꯃꯍꯥꯛꯅ ꯇꯥꯁꯤꯟꯒꯗꯧꯔꯤꯕꯁꯤ꯫ ꯃꯈꯣꯡꯗ ꯃꯈꯨꯠꯇ ꯄꯥꯏꯔꯒ ꯆꯤꯡꯊꯈ꯭ꯔꯕꯗꯤ ꯀꯝꯗꯧꯅꯤ ꯍꯥꯏꯗꯨꯅꯁꯨ ꯃꯁꯥꯗ ꯑꯀꯤꯕ ꯄꯣꯛꯂꯤꯕꯅꯤ꯫ ꯃꯁꯤꯗꯒꯤꯗꯤ ꯊꯧꯅꯥ ꯃꯍꯥꯛꯀꯤ ꯑꯔꯩꯕꯤ ꯄꯥꯡꯒꯜ ꯄꯨꯊꯣꯛꯆꯗꯨꯅ ꯍꯤ ꯑꯗꯣ ꯌꯥꯝꯅ ꯀꯟꯅ ꯍꯣꯟꯅꯅꯕ ꯍꯣꯠꯅꯔꯨꯏ꯫ ꯑꯁꯨꯝꯅ ꯍꯣꯠꯅꯔꯨꯕ ꯃꯇꯝꯗꯗꯤ ꯍꯤ ꯑꯗꯣ ꯑꯁꯨꯝ ꯑꯁꯨꯝ ꯅꯣꯡꯂꯩ ꯅꯨꯡꯁꯤꯠꯅ ꯑꯁꯨꯝ ꯆꯦꯟꯈꯤꯕꯅ ꯃꯃꯥꯅ ꯄꯣꯛꯄꯗꯒꯤ ꯌꯧꯁꯤꯟꯗ꯭ꯔꯤꯕ ꯃꯐꯝ ꯑꯃꯗ ꯃꯍꯥꯛ ꯌꯧꯁꯤꯟꯈ꯭ꯔꯦ꯫ ꯍꯥꯏꯔꯤꯕ ꯃꯐꯝ ꯑꯁꯦ ꯑꯁꯨꯛꯀꯤ ꯃꯇꯤꯛ ꯏꯪꯉꯤ꯫ ꯏꯪꯕꯗ ꯅꯠꯇꯅ ꯃꯐꯝ ꯑꯁꯦ ꯌꯥꯝꯅ ꯅꯨꯡꯁꯤꯕ ꯃꯅꯝ ꯑꯃꯁꯨ ꯅꯝꯕꯒꯨꯝ ꯇꯧꯔꯤ꯫ ꯃꯐꯝ ꯑꯁꯤꯗꯗꯤ ꯑꯀꯟꯕ ꯅꯣꯡꯂꯩ ꯅꯨꯡꯁꯤꯠ ꯑꯃꯗꯤ ꯑꯀꯟꯕ ꯅꯣꯡꯖꯨ ꯑꯃꯠꯇ ꯌꯧꯗꯕꯒꯨꯝ ꯇꯧꯔꯤ꯫ ꯃꯁꯤꯗꯒꯤꯗꯤ ꯊꯧꯅꯥꯅ, "ꯀꯔꯤꯅꯣ ꯇꯧꯔꯤꯕꯁꯤꯗꯤ? ꯑꯩꯅ ꯆꯪꯂꯛꯂꯤꯕꯁꯤꯅ ꯀꯗꯥꯏꯗꯅꯣ? ꯂꯥꯏꯔꯩꯕꯥꯛ ꯍꯥꯏꯕꯗꯨ ꯌꯧꯔꯕ ꯖꯥꯠꯂꯥ?" ꯍꯥꯏꯗꯨꯅ ꯈꯟꯖꯥꯟꯅꯗꯨꯅ ꯂꯩꯔꯤꯉꯩ, ꯃꯍꯥꯛꯀꯤ ꯍꯤ ꯑꯗꯨꯒ ꯂꯣꯏꯅꯅ ꯂꯥꯏꯖ ꯏꯔꯣꯟꯅꯨꯡꯗꯒꯤ ꯑꯀꯟꯕ ꯁꯥꯐꯨ ꯑꯃꯒ ꯂꯣꯏꯅꯅ ꯍꯤ ꯑꯗꯨꯒ ꯄꯥꯟꯅꯅ ꯏꯔꯣꯟꯅꯨꯡꯗꯒꯤ ꯐꯨꯒꯠꯂꯛꯄꯗ ꯊꯧꯅꯥꯗꯣ ꯐꯅ ꯌꯥꯝ ꯋꯥꯡꯅ ꯄꯥꯏꯈꯠꯂꯤ꯫ ꯃꯗꯨꯗꯒꯤꯗꯤ ꯊꯧꯅꯥꯗꯣ ꯌꯪ ꯂꯥꯎꯈꯤꯗꯨꯅ ꯃꯍꯥꯛ ꯍꯤꯒ ꯄꯨꯟꯅ ꯄꯣꯗ꯭ꯔꯣꯞ ꯂꯥꯎꯅ ꯏꯁꯤꯡꯒꯤ ꯏꯃꯥꯏ ꯑꯗꯨꯗ ꯇꯥꯔꯛꯂꯤ꯫ ꯌꯥꯝꯅ ꯉꯛꯂꯤꯕꯅ, ꯍꯤ ꯑꯗꯨꯁꯨ ꯍꯥꯟꯅꯒꯤ ꯐꯤꯕꯝꯗ ꯆꯞ ꯆꯥꯅ ꯇꯥꯔꯤ, ꯑꯗꯨꯒ ꯊꯧꯅꯥꯁꯨ ꯍꯤ ꯑꯗꯨꯒꯤ ꯃꯊꯛꯇ ꯌꯥꯎꯔꯤꯕ ꯍꯤꯔꯨꯕꯥꯛ ꯑꯗꯨꯗ ꯃꯍꯥꯛ ꯋꯥꯈꯜ ꯃꯥꯡꯗꯨꯅ ꯇꯥꯗꯨꯅ ꯂꯩꯔꯤ꯫ ꯑꯁꯨꯝꯅ ꯍꯤꯒꯤ ꯍꯤꯔꯨꯕꯥꯛ ꯑꯗꯨꯗ ꯃꯣꯟꯈꯥꯡꯅꯔꯒ ꯃꯍꯥꯛꯅ ꯋꯥꯈꯜ ꯃꯥꯡꯗꯨꯅ ꯉꯥꯏꯍꯥꯛ ꯂꯩꯔꯨꯔꯕ ꯃꯇꯨꯡ, ꯃꯍꯥꯛꯅ ꯋꯥꯈꯜ ꯇꯥꯔꯛꯄꯗꯗꯤ ꯃꯍꯥꯛ ꯐꯖꯔꯕ ꯏꯁꯤꯡꯅ ꯅꯤꯛ ꯅꯤꯛ ꯂꯥꯎꯅ ꯂꯩꯔꯕ ꯊꯔꯣ ꯊꯝꯕꯥꯜꯅ ꯐꯨꯒꯥꯏꯗꯨꯅ ꯁꯥꯠꯄ ꯃꯐꯝ ꯑꯃꯗ ꯃꯍꯥꯛꯁꯤ ꯃꯍꯥꯛꯅ ꯋꯥꯟꯊꯣꯔꯤꯕꯗꯨ ꯍꯧꯒꯠꯂꯛꯂꯤ꯫ ꯑꯀꯣꯏꯕꯗꯨꯗ ꯀꯣꯏꯂꯩ ꯂꯩꯗꯨꯅ ꯌꯦꯡꯂꯛꯄꯗ ꯅꯣꯡꯗꯤ ꯑꯗꯨꯃꯛ ꯃꯪꯂꯝꯂꯤ, ꯑꯗꯨꯕꯨ ꯑꯀꯟꯕ ꯅꯣꯡꯖꯨ, ꯑꯀꯟꯕ ꯅꯣꯡꯂꯩ ꯑꯃꯠꯇꯗꯤ ꯁꯤꯠꯂꯝꯗ꯭ꯔꯦ꯫ ꯃꯇꯝ ꯑꯗꯨꯗ ꯊꯧꯅꯥꯅ "ꯑꯩꯅ ꯂꯩꯔꯤꯕꯁꯤꯕꯨ ꯀꯗꯥꯏꯗꯅꯣꯅꯦ?" ꯍꯥꯏꯗꯨꯅ ꯀꯣꯏꯂꯩ ꯂꯩꯗꯨꯅ ꯌꯦꯡꯗꯨꯅ ꯂꯩꯔꯤꯉꯩ ꯈꯪꯍꯧꯗꯅ ꯏꯁꯤꯡꯒꯤ ꯏꯔꯣꯜꯅꯨꯡ ꯑꯗꯣ ꯁꯅꯥ ꯃꯆꯨꯒꯨꯝ ꯉꯥꯡꯁꯤꯜꯂꯛꯏ꯫ ꯑꯗꯨꯝꯅ ꯉꯥꯡꯁꯤꯜꯂꯛꯄꯗꯨꯗ ꯊꯧꯅꯥꯅ ꯏꯔꯣꯜꯅꯨꯡ ꯑꯗꯨꯗ ꯌꯦꯡꯊꯔꯨꯕꯗ, ꯏꯔꯣꯜꯅꯨꯡ ꯑꯗꯨꯗꯒꯤ ꯐꯨꯒꯠꯂꯛꯄ ꯃꯉꯥꯜꯁꯤꯡ ꯑꯗꯨꯅ ꯃꯃꯥꯏ ꯑꯗꯣ ꯄꯨꯡꯉꯥꯟ ꯉꯥꯜꯂꯔꯤ꯫ ꯃꯇꯝ ꯑꯗꯨꯗ ꯊꯧꯅꯥꯅ, "ꯀꯔꯤꯅꯣꯅꯦ ꯇꯧꯔꯤꯕꯁꯤꯕꯣ? ꯑꯩꯅ ꯇꯧꯔꯤꯕꯁꯤꯕꯨ ꯃꯪꯒ ꯑꯣꯏꯔꯝꯂꯕꯗꯤ ꯑꯣꯟꯊꯣꯛꯅꯁꯨ ꯅꯨꯡꯉꯥꯏꯈ꯭ꯔꯅꯤꯗ"꯫ ꯑꯁꯨꯝꯅ ꯂꯩꯔꯤꯉꯩ ꯊꯔꯣ ꯊꯝꯕꯥꯜꯁꯤꯡ ꯍꯧꯔꯤꯕ, ꯐꯨꯒꯥꯏꯅ ꯁꯥꯠꯂꯤꯕ ꯊꯝꯕꯥꯜꯁꯤꯡ, ꯊꯔꯣꯁꯤꯡ ꯑꯗꯨꯒꯤ ꯃꯔꯛ ꯑꯗꯨ ꯈꯥꯏꯗꯨꯅ ꯌꯥꯝꯅ ꯆꯥꯎꯕ ꯖꯤꯕ ꯑꯃ ꯏꯁꯤꯡ ꯃꯅꯨꯡ ꯑꯗꯨꯗ ꯅꯩꯗꯨꯅ ꯂꯥꯛꯄꯒꯤ ꯃꯑꯣꯡꯗ ꯊꯔꯣ ꯊꯝꯕꯥꯜꯁꯤꯡ ꯑꯗꯨ ꯄꯣꯔꯣꯛ ꯄꯣꯔꯣꯛ ꯅꯩꯈꯥꯏꯗꯨꯅ ꯊꯧꯅꯥꯅ ꯂꯩꯔꯤꯕ ꯃꯐꯝ ꯑꯗꯨ ꯇꯝꯅ ꯆꯦꯟꯁꯤꯜꯂꯛꯏ꯫ ꯑꯗꯨꯃ ꯇꯧꯔꯛꯄꯗ ꯊꯧꯅꯥ ꯃꯍꯥꯛꯀꯤ ꯍꯤꯅꯨꯡꯗ ꯌꯥꯎꯔꯤꯕ ꯅꯧ ꯑꯗꯨ ꯇꯥꯞ ꯄꯥꯏꯈꯠꯇꯨꯅ ꯈꯨꯠꯄꯥꯏ ꯆꯦꯠꯅ ꯄꯥꯏꯔꯒ ꯍꯤ ꯑꯗꯣ ꯍꯣꯔꯅꯕ ꯍꯣꯠꯅꯔꯛꯄꯗ, ꯃꯥꯒꯤ ꯅꯧ ꯑꯗꯣ ꯏꯁꯤꯡꯒꯤ ꯏꯔꯣꯟꯅꯨꯡꯗ ꯀꯅꯥꯒꯨꯝꯕ ꯑꯃꯅ ꯐꯥꯈꯤꯕꯒꯨꯝ ꯇꯥꯞ ꯂꯥꯎꯅ ꯐꯥꯈ꯭ꯔꯦ꯫ ꯃꯁꯤꯗꯒꯤꯗꯤ ꯅꯧ ꯑꯗꯣ ꯂꯦꯡꯕ ꯑꯣꯠꯄ ꯑꯃꯠꯇ ꯉꯝꯈꯤꯗ꯭ꯔꯦ꯫ ꯃꯁꯤꯗꯒꯤꯗꯤ ꯊꯧꯅꯥ ꯎꯄꯥꯏ ꯂꯩꯇ꯭ꯔꯗꯨꯅ ꯏꯁꯤꯡꯒꯤ ꯏꯔꯣꯟꯅꯨꯡ ꯑꯗꯨꯗ ꯆꯣꯡꯊꯅꯕ ꯃꯀꯣꯛ ꯑꯗꯨꯅ ꯍꯦꯛ ꯌꯨꯡꯊꯔꯛꯄꯒ, ꯏꯁꯤꯡꯒꯤ ꯏꯔꯣꯟꯅꯨꯡ ꯑꯗꯣ ꯈꯨꯗꯛ ꯑꯗꯨꯗ ꯁꯅꯥ ꯃꯆꯨꯒꯨꯝꯅ ꯉꯥꯡꯁꯤꯜꯂꯝꯕ ꯑꯗꯣ ꯁꯠ ꯂꯥꯎꯅ ꯑꯔꯪꯕ ꯃꯆꯨꯒꯤ ꯃꯉꯥꯜ ꯑꯃꯗ ꯑꯣꯟꯊꯣꯔꯛꯂꯤ꯫ ꯑꯗꯨꯝꯅ ꯇꯧꯔꯛꯄꯗꯨꯗ ꯊꯧꯅꯥ ꯃꯍꯥꯛꯅ ꯆꯣꯡꯊꯒꯦ ꯇꯧꯔꯝꯕꯗꯨ ꯐꯥꯔꯅꯕꯗꯤ ꯌꯥꯝꯅ ꯀꯟꯅ ꯍꯣꯠꯅꯈꯤ, ꯑꯗꯨꯕꯨ ꯃꯍꯥꯛꯅ ꯐꯥꯕ ꯉꯝꯍꯧꯗꯕꯗꯒꯤ ꯏꯁꯤꯡ ꯑꯗꯨꯗ ꯑꯗꯨꯃꯛ ꯇꯥꯁꯤꯜꯂꯤ꯫ ꯃꯁꯤꯗꯒꯤꯗꯤ ꯃꯍꯥꯛꯀꯤ ꯃꯁꯥ ꯑꯁꯦ ꯇꯔꯪ ꯃꯂꯪ ꯑꯃꯗ ꯇꯥꯎꯕꯒꯨꯝ ꯏꯁꯤꯡꯒꯤ ꯏꯃꯥꯏ ꯑꯗꯨꯗ ꯂꯣꯡꯈ꯭ꯔꯥꯛ ꯂꯣꯡꯗꯨꯅ ꯇꯥꯎꯔꯒ ꯂꯩꯈꯤ꯫ ꯑꯁꯨꯝꯅ ꯃꯍꯥꯛꯅ ꯇꯥꯎꯔꯒ ꯂꯩꯔꯕ ꯃꯇꯨꯡ ꯉꯥꯏꯍꯥꯛ ꯂꯩꯔꯒ ꯊꯧꯅꯥꯗꯣ ꯍꯤꯗ ꯇꯞꯅ ꯀꯥꯈꯠꯂꯛꯏ꯫ ꯍꯣꯏꯁꯨ ꯍꯥꯏꯗꯦ, ꯃꯥꯏꯁꯨ ꯍꯥꯏꯈꯤꯗ꯭ꯔꯦ꯫ ꯃꯁꯥꯗ ꯑꯀꯤꯕ, ꯄꯥꯈꯠꯄ, ꯊꯨꯀꯠꯄ ꯀꯔꯤꯃꯠꯇ ꯂꯩꯈꯤꯗ꯭ꯔꯦ꯫ ꯃꯁꯤꯗꯒꯤꯗꯤ ꯃꯍꯥꯛꯅ ꯌꯨꯡꯗꯨꯅ ꯂꯩꯔꯤꯕ ꯅꯧ ꯑꯗꯣ ꯃꯈꯨꯠꯅ ꯇꯥꯞ ꯄꯥꯏꯔꯤ꯫ ꯑꯗꯨꯒ ꯍꯤ ꯑꯗꯣ ꯃꯍꯥꯛꯅ ꯅꯧ ꯑꯗꯨ ꯇꯞꯅ ꯁꯠꯀꯠꯂꯒ ꯍꯤ ꯑꯗꯨ ꯂꯣꯏꯔꯣꯏ ꯂꯣꯏꯔꯣꯏ ꯍꯣꯟꯗꯣꯔꯛꯂꯤ꯫ ꯑꯁꯨꯝꯅ ꯍꯣꯟꯗꯣꯔꯛꯂꯕ ꯃꯇꯨꯡꯗ ꯃꯍꯥꯛꯀꯤ ꯃꯃꯤꯠ ꯑꯗꯣ ꯖꯦꯠ ꯖꯦꯠ ꯎꯏꯁꯤꯟꯈ꯭ꯔꯦ꯫ ꯃꯍꯥꯛꯅ ꯃꯃꯤꯠ ꯑꯗꯣ ꯎꯏꯁꯤꯜꯂꯕ ꯃꯇꯨꯡꯗ ꯃꯨꯔꯨꯝ ꯃꯨꯔꯨꯝ ꯂꯦꯋꯥ ꯈꯔ ꯁꯣꯜꯂꯒ ꯃꯍꯥꯛ ꯇꯞꯅ ꯇꯞꯅ ꯍꯤ ꯑꯗꯣ ꯊꯧꯗꯣꯔꯛꯂꯤ꯫ ꯃꯍꯥꯛꯅ ꯑꯗꯨꯝꯅ ꯍꯤ ꯑꯗꯨ ꯊꯧꯗꯣꯔꯛꯄꯗ ꯑꯔꯪꯕ ꯃꯆꯨꯒꯤ ꯅꯨꯡꯁꯤꯠꯀꯤ ꯀꯨꯌꯣꯝ ꯑꯃ ꯂꯥꯟꯊꯣꯔꯛꯂꯤ꯫ ꯑꯗꯨꯝꯅ ꯍꯦꯛ ꯂꯥꯟꯊꯣꯔꯛꯄꯒꯗꯤ ꯅꯣꯡꯂꯩ ꯅꯨꯡꯁꯤꯠ ꯑꯀꯟꯕ ꯃꯔꯛ ꯑꯃꯗ ꯃꯍꯥꯛ ꯇꯥꯔꯔꯦ꯫ ꯅꯣꯡꯂꯩ ꯅꯨꯡꯁꯤꯠ ꯑꯀꯟꯕꯁꯤꯡ ꯑꯗꯨꯒꯤ ꯃꯔꯛꯇ ꯊꯧꯅꯥ ꯀꯔꯤ ꯑꯃꯠꯇ ꯑꯀꯤꯕ ꯌꯥꯎꯗꯅ ꯃꯍꯥꯛ ꯍꯤ ꯑꯗꯣ ꯍꯣꯟꯗꯨꯅ ꯑꯁꯨꯝ ꯂꯥꯛꯂꯤ꯫ ꯑꯁꯨꯝ ꯍꯤ ꯑꯗꯨ ꯍꯣꯜꯂꯛꯄ ꯃꯇꯝꯗ ꯑꯊꯥꯞꯄꯗ ꯂꯩꯔꯤꯕ ꯃꯤꯑꯣꯏꯁꯤꯡ ꯑꯗꯨꯅ, "ꯑꯦ, ꯑꯦ, ꯊꯧꯅꯥꯁꯦ ꯑꯩꯈꯣꯏꯒꯤ ꯃꯥꯏꯀꯩꯔꯣꯝꯗ ꯍꯤ ꯑꯁꯤ ꯍꯣꯟꯗꯨꯅ ꯂꯥꯛꯂꯦꯅꯦ" ꯍꯥꯏꯗꯨꯅ ꯂꯥꯎꯅꯔꯛꯂꯤ꯫ ꯊꯧꯅꯥꯅ ꯉꯁꯥꯏ ꯂꯩꯔꯨꯔꯤꯕꯗꯨ ꯐꯅ ꯌꯥꯝꯅ ꯀꯨꯏꯔꯕ ꯃꯇꯝꯅꯤ, ꯑꯗꯨꯕꯨ ꯃꯍꯥꯛꯅ ꯊꯣꯛꯂꯛꯄꯗꯗꯤ ꯉꯥꯏꯍꯥꯛꯀꯤ ꯃꯤꯀꯨꯞ ꯈꯔꯗ ꯊꯣꯛꯈꯤꯕ ꯑꯃꯒꯨꯝꯅ ꯏꯀꯨꯏ ꯀꯨꯏꯔꯝꯗ꯭ꯔꯤ꯫ ꯃꯁꯤꯗꯒꯤꯗꯤ ꯊꯧꯅꯥ ꯃꯌꯥꯝꯁꯤꯡ ꯂꯩꯔꯤꯕ ꯑꯗꯨꯒꯤ ꯃꯔꯛꯇ ꯂꯥꯛꯂꯤ꯫ ꯃꯇꯝ ꯑꯗꯨꯗ ꯃꯌꯥꯝꯁꯤꯡ ꯑꯗꯨꯅ, "ꯊꯧꯅꯥ, ꯑꯩꯈꯣꯏꯅ ꯅꯉꯣꯟꯗ ꯃꯤ ꯈꯔ ꯄꯥꯎ ꯄꯤꯔꯨꯅꯕꯒꯤꯗꯃꯛꯇ ꯍꯥꯏꯈꯤꯕ ꯅꯠꯇ꯭ꯔꯣ? ꯃꯤꯗꯤ ꯑꯃꯠꯇ ꯌꯥꯎꯔꯛꯄ ꯎꯗꯦ, ꯀꯔꯝꯍꯥꯏꯅ ꯇꯧꯔꯤꯕꯅꯣ ꯃꯁꯤꯕꯣ?" ꯑꯗꯨꯝꯅ ꯍꯪꯂꯛꯄꯗ ꯊꯧꯅꯥ ꯃꯃꯤꯠ ꯑꯗꯣ ꯇꯞꯅ ꯄꯥꯡꯊꯣꯔꯛꯂꯒ, "ꯃꯌꯥꯝ ꯄꯨꯝꯅꯃꯛ ꯀꯔꯤꯁꯨꯝꯇ ꯋꯥꯕꯤꯔꯨꯔꯒꯅꯨ꯫ ꯑꯩ ꯇꯧꯖꯒꯦ, ꯑꯩ ꯇꯧꯖꯒꯦ꯫" ꯑꯁꯨꯝꯅ ꯍꯥꯏꯔꯒ ꯃꯍꯥꯛꯅ ꯄꯥꯏꯔꯤꯕ ꯅꯧ ꯑꯗꯨꯗ ꯂꯩꯋꯥ ꯈꯔ ꯁꯣꯟꯗꯨꯅ ꯑꯍꯨꯝꯂꯛ ꯀꯥꯝꯈꯤ꯫ ꯑꯗꯨꯒ ꯅꯧ ꯑꯗꯣ ꯏꯁꯤꯡꯒꯤ ꯏꯃꯥꯏ ꯑꯗꯨꯗ ꯅꯧꯒꯤ ꯅꯧꯄꯥꯛ ꯑꯗꯨꯅ ꯄꯥꯛ ꯂꯥꯎꯅ ꯑꯍꯨꯝꯂꯛ ꯊꯥꯈꯤ꯫ ꯑꯁꯨꯝꯅ ꯍꯤ ꯑꯗꯨꯗ ꯌꯥꯎꯔꯤꯕ ꯅꯧ ꯑꯗꯨꯅ ꯏꯃꯥꯏꯗ ꯄꯥꯛ ꯄꯥꯛ ꯂꯥꯎꯅ ꯑꯍꯨꯝꯂꯛ ꯊꯥꯔꯨꯕꯗꯨꯗ ꯃꯈꯣꯏꯒꯤ ꯍꯤ ꯃꯆꯤ ꯂꯦꯡꯗꯅ ꯂꯩꯀꯪꯗ ꯈꯥꯝꯕꯒꯨꯝ ꯂꯩꯔꯝꯕꯗꯣ ꯃꯆꯤ ꯂꯦꯡꯂꯤ꯫ ꯃꯁꯤꯗꯒꯤꯗꯤ ꯃꯈꯣꯏ ꯍꯤ ꯐꯥꯔꯤꯕꯗꯨ ꯂꯦꯞꯂꯦ ꯍꯥꯏꯕ ꯈꯪꯕꯗꯒꯤ ꯃꯈꯣꯏ ꯃꯥꯒꯤ ꯃꯥꯒꯤ ꯅꯧ ꯑꯗꯣ ꯏꯁꯤꯡꯗ ꯊꯥꯡꯊꯗꯨꯅ ꯖꯔ ꯖꯔ ꯍꯣꯟꯗꯨꯅ ꯂꯥꯛꯂꯤ꯫ ꯊꯧꯅꯥꯒꯤ ꯉꯁꯤꯒꯤ ꯃꯑꯣꯡ ꯑꯁꯤꯗ ꯃꯍꯥꯛ ꯂꯩꯔꯤꯕꯁꯤꯡ ꯑꯗꯨꯗꯤ ꯄꯨꯡꯉꯛ ꯉꯛꯅꯔꯕꯅꯤ꯫ ꯃꯌꯥꯝ ꯄꯨꯝꯅꯃꯛꯅ ꯃꯃꯥꯡꯗ ꯆꯠꯂꯤ꯫ ꯉꯁꯤꯗꯤ ꯊꯧꯅꯥꯅ ꯃꯇꯨꯡꯗ ꯏꯟꯅꯗꯨꯅ ꯆꯠꯂꯤ꯫ ꯃꯌꯥꯝ ꯄꯨꯝꯅꯃꯛ ꯑꯗꯣ ꯊꯧꯅꯥꯒꯤ ꯃꯃꯥꯡꯗ ꯍꯤ ꯑꯗꯣ ꯍꯣꯟꯗꯨꯅ ꯆꯠꯂꯤꯕꯅꯤ꯫ ꯇꯨꯡꯗ ꯍꯥꯏꯐꯦꯠ ꯍꯥꯏꯐꯦꯠꯁꯨ ꯌꯦꯡꯉꯛꯂꯤ꯫ ꯀꯜꯂꯕ ꯅꯣꯡꯂꯩ ꯅꯨꯡꯁꯤꯠ ꯑꯗꯨꯅ ꯍꯨꯝꯂꯤꯕꯗꯨ ꯀꯔꯤ ꯑꯃꯠꯇ ꯃꯈꯣꯏꯁꯤꯡꯒꯤ ꯃꯁꯥꯗ ꯐꯨꯈꯤꯗ꯭ꯔꯦ꯫ ꯃꯇꯝ ꯑꯗꯨꯗ ꯃꯈꯣꯏꯁꯤꯡ ꯑꯗꯨꯅ ꯍꯥꯏꯅꯩ, "ꯊꯧꯅꯥꯁꯦ ꯉꯍꯥꯟ ꯃꯈꯩꯒ ꯏꯃꯥꯟ ꯃꯥꯟꯅꯗꯦ, ꯀꯔꯤ ꯇꯧꯔꯕꯅꯣ ꯈꯪꯗ꯭ꯔꯦ꯫" ꯑꯁꯨꯝꯅ ꯍꯥꯏꯔꯛꯄꯗ ꯈꯔ ꯑꯃꯅ, "ꯃꯥꯒꯤꯁꯤ ꯂꯣꯛꯇꯥꯛ ꯂꯥꯏꯔꯦꯝꯕꯤ ꯆꯪꯕ ꯃꯥꯜꯂꯤ꯫ ꯂꯣꯛꯇꯥꯛ ꯂꯥꯏꯔꯦꯝꯕꯤ ꯏꯃꯥꯅ ꯑꯩꯈꯣꯏꯕꯨ ꯆꯥꯟꯕꯤꯕ ꯃꯥꯜꯂꯤ, ꯑꯩꯈꯣꯏꯒꯤ ꯃꯇꯦꯡ ꯄꯥꯡꯕꯤꯕ ꯃꯥꯜꯂꯤ꯫ ꯑꯩꯈꯣꯏꯅ ꯃꯍꯥꯛꯄꯨ ꯆꯦꯠꯅ ꯅꯤꯡꯖꯕ ꯑꯗꯨꯅ ꯑꯩꯈꯣꯏꯒꯤ ꯏꯇꯦꯡ ꯄꯥꯡꯂꯤꯕꯅꯤ꯫ ꯏꯆꯝ ꯆꯝꯕ ꯊꯧꯅꯥꯒꯤ ꯃꯁꯥꯗ ꯆꯪꯁꯤꯜꯂꯒ, ꯊꯧꯅꯥꯁꯦ ꯑꯩꯈꯣꯏꯅ ꯁꯨꯝ ꯌꯦꯡꯕꯗ ꯍꯨꯔꯥꯟ ꯆꯤꯟꯊꯤ ꯇꯧꯗꯕ, ꯂꯩꯖꯕ ꯈꯔꯅ ꯄꯦꯟꯊꯣꯛꯄ ꯑꯗꯨꯒꯨꯝꯂꯕ ꯑꯐꯕ ꯃꯤ ꯃꯥꯜꯂꯤ꯫ ꯑꯩꯈꯣꯏꯅ ꯈꯜꯂꯝꯕ ꯑꯗꯨꯃꯛ ꯆꯨꯝꯂꯔꯦ꯫ ꯃꯍꯥꯛꯁꯤ ꯑꯐꯕ ꯃꯤꯅꯤ꯫ ꯃꯔꯝ ꯑꯗꯨꯅ ꯂꯣꯛꯇꯥꯛ ꯂꯥꯏꯔꯦꯝꯕꯤ ꯏꯃꯥꯅ ꯈꯜꯂꯤꯕꯅꯤ꯫ ꯑꯩꯈꯣꯏꯅ ꯂꯣꯛꯇꯥꯛ ꯂꯥꯏꯔꯦꯝꯕꯤ ꯏꯃꯥꯒꯤ ꯃꯁꯥꯏꯀꯣꯜ ꯑꯁꯤꯗ ꯂꯩꯖꯔꯛꯂꯕꯁꯨ, ꯅꯣꯡ ꯐꯥꯗꯣꯛꯁꯨ ꯅꯈꯣꯏ ꯅꯈꯣꯏꯒꯤ ꯂꯥꯡꯗꯒꯤ ꯉꯥ ꯑꯗꯨꯃꯛ ꯍꯨꯔꯥꯟꯕ ꯑꯗꯨꯃꯛ ꯌꯥꯎꯔꯤꯕꯅꯤ꯫ ꯃꯔꯝ ꯑꯗꯨꯅꯅꯤ ꯑꯩꯈꯣꯏꯗ ꯑꯁꯤꯒꯨꯝꯂꯕꯁꯤ ꯄꯤꯅꯕꯤꯗ꯭ꯔꯤꯕꯁꯤ꯫" ꯑꯁꯨꯝꯅ ꯃꯌꯥꯝꯁꯤꯡ ꯑꯗꯣ ꯃꯥꯅ ꯃꯥꯅ ꯇꯧꯈꯤꯕ ꯍꯨꯔꯥꯟ ꯆꯤꯟꯊꯤꯒꯤ ꯊꯕꯛꯁꯤꯡꯗꯣ ꯑꯈꯥꯛ ꯑꯄꯜ ꯂꯩꯇꯅ ꯂꯣꯏꯅꯃꯛ ꯍꯥꯏꯗꯣꯛꯅꯔꯛꯂꯤ꯫ ꯑꯗꯨꯕꯨ ꯃꯈꯣꯏ ꯊꯣꯏꯅ ꯍꯦꯟꯅ ꯈꯟꯖꯤꯟꯅꯔꯨꯗꯦ꯫ ꯃꯈꯣꯏꯅ ꯍꯨꯔꯥꯟꯈ꯭ꯔꯤꯕ ꯑꯗꯨꯅ ꯀꯅꯥꯒꯨꯝꯕ ꯑꯃꯒꯤ ꯃꯨꯠ ꯇꯥꯛꯅꯅꯕ ꯆꯥꯡꯗ ꯍꯨꯔꯥꯟꯕ ꯅꯠꯇꯦ꯫ ꯅꯣꯡ ꯐꯥꯗꯣꯛ ꯀꯀꯥꯗꯤ, "ꯑꯦ, ꯃꯥꯏ ꯂꯥꯡꯁꯤꯗꯤ ꯉꯥ ꯑꯆꯧꯕ ꯑꯃ ꯊꯨꯔꯦꯗꯅ, ꯃꯁꯤꯗꯤ ꯏꯃꯨꯡꯒꯤ ꯃꯤꯁꯤꯡꯒ ꯆꯥꯃꯤꯟꯅꯔꯨꯔꯒꯦ" ꯑꯁꯨꯝꯅ ꯍꯥꯏꯔꯒ ꯍꯦꯛ ꯂꯥꯡꯗꯨꯗꯒꯤ ꯉꯥ ꯍꯦꯛ ꯂꯧꯊꯣꯛꯄ, ꯑꯗꯨꯒ ꯃꯈꯣꯏ ꯃꯁꯥꯗꯤ ꯈꯪꯍꯟꯗꯅ ꯉꯥ ꯊꯣꯡꯕꯗꯨ ꯍꯦꯛ ꯊꯤꯜꯂꯨꯕꯒꯨꯝꯕ꯫ ꯑꯁꯨꯝꯅ ꯃꯈꯣꯏ ꯍꯥꯏꯗꯤ ꯍꯥꯏꯗꯣꯛꯅꯗ꯭ꯔꯒꯁꯨ ꯄꯥꯞ ꯆꯦꯟꯒꯅꯤ ꯀꯀꯥ ꯍꯥꯏꯗꯅ ꯈꯟꯗꯨꯅ ꯃꯈꯣꯏꯅ ꯉꯥ ꯊꯣꯡꯕꯗꯣ ꯊꯤꯟꯅꯕ ꯑꯁꯨꯝꯅ ꯍꯦꯛ ꯍꯦꯛ ꯇꯧꯅꯔꯤꯕꯅꯤ꯫ "ꯉꯍꯥꯟ ꯅꯣꯡꯃ ꯆꯥꯈ꯭ꯔꯤꯕꯗꯨ ꯅꯪꯒꯤ ꯂꯥꯡꯗ ꯊꯨꯔꯝꯕ ꯉꯥꯅꯤ, ꯑꯩꯅ ꯊꯣꯡꯂꯒ ꯄꯤꯕꯤꯔꯤꯕꯅꯤ" ꯍꯥꯏꯗꯨꯅ ꯃꯈꯣꯏ ꯋꯥ ꯋꯥ ꯍꯦꯛ ꯅꯣꯛꯄ꯫ ꯑꯗꯨꯝꯅ ꯇꯧꯗꯨꯅ ꯃꯈꯣꯏꯁꯤꯡ ꯑꯗꯣ ꯂꯥꯡꯗꯨꯅ ꯑꯁꯨꯝ ꯂꯥꯛꯄꯅ ꯃꯥꯒꯤ ꯃꯥꯒꯤ ꯃꯌꯨꯝ ꯌꯧꯔꯛꯂꯦ꯫ ꯃꯌꯥꯝꯁꯤꯡ ꯄꯨꯝꯅꯃꯛ ꯑꯗꯨ ꯃꯥꯒꯤ ꯃꯥꯒꯤ ꯃꯌꯨꯝꯂꯣꯝꯗ ꯍꯤ ꯍꯣꯟꯖꯤꯟꯅꯈ꯭ꯔꯕ ꯃꯇꯨꯡꯗ, ꯊꯧꯅꯥꯁꯨ ꯃꯍꯥꯛꯀꯤ ꯅꯨꯄꯤ ꯇꯈꯦꯜꯂꯩꯒꯤ ꯃꯅꯥꯛꯇ ꯍꯤ ꯑꯗꯣ ꯍꯣꯟꯖꯤꯜꯂꯛꯂꯦ꯫ ꯉꯁꯤꯁꯨ ꯅꯣꯡꯊꯤ ꯅꯣꯡꯃꯪꯂꯤꯕꯅꯤ, ꯅꯣꯡꯂꯩ ꯅꯨꯡꯁꯤꯠ ꯀꯜꯂꯤꯕꯅꯤ꯫ ꯑꯗꯨꯕꯨ ꯊꯧꯅꯥ ꯅꯍꯥꯟ ꯃꯈꯩꯒ ꯏꯃꯥꯟ ꯃꯥꯟꯅꯗꯦ꯫ ꯃꯍꯥꯛ ꯌꯥꯝꯅ ꯏꯪꯅ ꯇꯞꯅ ꯍꯤ ꯑꯗꯨꯗꯒꯤ ꯀꯨꯝꯊꯔꯛꯂꯤ꯫ ꯐꯥꯔꯛꯂꯤꯕ ꯉꯥꯁꯤꯡ ꯑꯗꯣ ꯃꯍꯥꯛꯀꯤ ꯅꯨꯄꯤ ꯇꯈꯦꯜꯂꯩꯗ ꯄꯤꯔꯤ꯫ ꯃꯇꯝ ꯑꯗꯨꯗ ꯇꯈꯦꯜꯂꯩꯅ, "ꯀꯔꯤꯅꯣꯅꯦ ꯇꯧꯔꯤꯕꯁꯤꯕꯣ? ꯅꯍꯥꯟ ꯃꯈꯩꯒ ꯏꯃꯥꯟ ꯃꯥꯟꯅꯗꯦꯗ?" ꯑꯗꯨꯝꯅ ꯍꯥꯏꯔꯛꯄꯗ ꯊꯧꯅꯥꯅ ꯃꯍꯥꯛꯀꯤ ꯅꯨꯄꯤ ꯇꯈꯦꯜꯂꯩꯗ ꯅꯣꯛꯐꯦꯠ ꯇꯧꯗꯨꯅ ꯌꯦꯡꯂꯛꯏ꯫ ꯑꯁꯨꯝꯅ ꯌꯦꯡꯂꯛꯄꯗꯨꯗ ꯇꯈꯦꯜꯂꯩꯅ, "ꯀꯔꯤꯅꯣ ꯇꯧꯔꯤꯕꯗꯨꯕꯣ? ꯍꯪꯂꯤꯕꯅ ꯑꯃ, ꯇꯧꯊꯣꯔꯛꯂꯤꯕꯗꯨꯅ ꯑꯃ, ꯏꯑꯣꯟ ꯑꯣꯟꯅꯗ꯭ꯔꯣ?" "ꯍꯥꯏ, ꯉꯥꯁꯤꯡꯗꯨ ꯏꯃꯨꯡꯗ ꯄꯨꯁꯜꯂꯛꯑꯣꯅꯦ ꯅꯪꯕꯣ꯫" ꯑꯁꯨꯝꯅ ꯑꯍꯜ ꯂꯃꯟꯒꯤ ꯃꯑꯣꯡꯗ ꯍꯥꯏꯔꯛꯄꯗꯨꯗ ꯇꯈꯦꯜꯂꯩ, "ꯀꯔꯤꯅꯣ ꯇꯧꯔꯤꯕꯁꯤꯕꯣ?" ꯑꯁꯨꯝꯅ ꯍꯥꯏꯔꯒ ꯉꯥꯁꯤꯡꯗꯨ ꯏꯃꯨꯡꯗ ꯄꯨꯁꯜꯂꯛꯂꯤ꯫ ꯃꯇꯝ ꯑꯗꯨꯗ ꯇꯈꯦꯜꯂꯩꯅ, "ꯉꯥꯁꯤꯡ ꯑꯁꯤꯗꯤ ꯊꯤꯜꯂꯔꯣꯏꯗ꯭ꯔꯣ?" "ꯊꯤꯜꯂꯨꯒꯗꯧꯔꯤꯕꯅꯤ꯫ ꯑꯩ ꯅꯉꯣꯟꯗ ꯋꯥꯐꯝ ꯈꯔ ꯍꯥꯏꯒꯗꯕ ꯂꯩ꯫ ꯋꯥꯐꯝꯁꯤꯡ ꯑꯁꯤ ꯅꯍꯥꯛ ꯅꯠꯇꯅ ꯀꯅꯥ ꯑꯃꯠꯇꯗꯗꯤ ꯍꯥꯏꯗꯣꯛꯄ ꯌꯥꯔꯣꯏꯀꯣ꯫ ꯑꯩ ꯑꯁꯤ ꯂꯥꯏꯔꯩꯄꯥꯛꯇ ꯌꯧꯔꯨꯔꯕꯅꯤ꯫ ꯆꯍꯤ 4-5 ꯂꯩꯔꯨꯔꯒ ꯃꯐꯝ ꯑꯁꯤꯗ ꯍꯜꯂꯛꯂꯤꯕꯅꯤ꯫" ꯑꯁꯨꯝꯅ ꯍꯥꯏꯔꯛꯄꯗ ꯇꯈꯦꯜꯂꯩ ꯃꯆꯤꯟ ꯈꯨꯝꯗꯨꯅ ꯅꯣꯛꯏ꯫ ꯑꯗꯨꯒ ꯊꯧꯅꯥꯗ ꯑꯣꯟꯁꯤꯟꯗꯨꯅ, "ꯑꯣ, ꯐꯔꯦ ꯐꯔꯦ, ꯆꯍꯤ 4-5 ꯂꯩꯔꯨꯔꯕꯅꯤꯅ ꯌꯥꯝ ꯀꯨꯏꯅ ꯂꯩꯔꯛꯏ꯫ ꯂꯥꯏꯔꯩꯕꯥꯛꯇꯨꯕꯨ ꯌꯥꯝꯅ ꯐꯖꯕ꯭ꯔꯣ?" ꯑꯁꯨꯝꯅ ꯍꯥꯏꯔꯛꯄꯗꯨꯗ ꯊꯧꯅꯥꯅ, "ꯐꯔꯦꯁꯦ, ꯉꯥꯗꯣ ꯑꯩ ꯊꯤꯟꯗꯣꯛꯂꯨꯔꯒꯦ꯫" ꯑꯁꯨꯝꯅ ꯍꯥꯏꯔꯛꯄꯗ ꯇꯈꯦꯜꯂꯩꯅ, "ꯍꯣ, ꯅꯪ ꯍꯜꯂꯛꯄꯗꯅꯦ ꯁꯤꯡ ꯑꯀꯪꯕꯗꯣ ꯈꯔ ꯂꯩꯕꯤꯔꯛꯑꯣ꯫ ꯌꯦꯡꯉꯨ ꯇꯨ, ꯁꯤꯡꯗꯣ ꯉꯁꯥꯏ ꯅꯣꯡ ꯅꯨꯡꯁꯤꯠꯇꯨꯗ ꯂꯣꯛꯁꯤꯟꯕ ꯀꯥꯎꯗꯅ ꯂꯣꯛꯁꯤꯜꯍꯧꯗ꯭ꯔꯤ꯫ ꯃꯩꯈꯨ ꯀꯥꯔꯒ ꯂꯩꯔꯤꯕꯁꯤꯡ ꯆꯥꯛꯎ ꯍꯥꯏꯕ ꯌꯥꯗ꯭ꯔꯤ꯫" ꯑꯁꯨꯝꯅ ꯍꯥꯏꯔꯛꯄꯗ ꯊꯧꯅꯥꯅ, "ꯑꯣ, ꯑꯗꯨꯒꯤꯔꯥ? ꯂꯥꯛꯑꯣ, ꯂꯥꯛꯑꯣ, ꯑꯩ ꯇꯧꯒꯦ꯫" ꯑꯁꯨꯝꯅ ꯍꯥꯏꯔꯒ ꯃꯈꯨꯠꯇ ꯂꯩꯋꯥ ꯈꯔ ꯁꯣꯜꯂꯒ ꯁꯤꯡ ꯑꯗꯨꯗ ꯃꯍꯥꯛꯅ ꯅꯥꯜꯂꯨꯕꯗꯗꯤ ꯈꯔꯛ ꯈꯔꯛ ꯂꯥꯎꯅ ꯀꯪꯈꯤꯗꯨꯅ ꯁꯤꯡ ꯑꯗꯣ ꯉꯔꯪ ꯉꯔꯪ ꯆꯥꯛꯂꯩ꯫ ꯃꯗꯨ ꯎꯕꯗ ꯇꯈꯦꯜꯂꯩ ꯂꯥꯏꯔꯩꯄꯥꯛ ꯌꯧꯔꯨꯔꯦ ꯍꯥꯏꯔꯤꯕꯗꯨ ꯃꯍꯥꯛ ꯊꯥꯖꯔꯛꯂꯤ꯫ ꯊꯧꯅꯥꯗ ꯌꯥꯝꯅ ꯃꯨꯟꯅ ꯌꯦꯡꯂꯤ꯫ ꯊꯧꯅꯥ ꯇꯈꯦꯜꯂꯩꯗ ꯍꯥꯏꯐꯦꯠ ꯌꯦꯡꯂꯝꯂꯒ ꯉꯥ ꯃꯌꯣꯝ ꯑꯗꯨ ꯄꯨꯗꯨꯅ ꯀꯩꯊꯦꯜ ꯃꯥꯏꯀꯩ ꯄꯥꯡꯂꯛꯈꯤ꯫ ꯑꯁꯨꯝꯅ ꯃꯍꯥꯛꯅ ꯀꯩꯊꯦꯜ ꯃꯥꯏꯀꯩ ꯃꯌꯥꯝꯒ ꯂꯣꯏꯅꯅ ꯄꯥꯡꯂꯛꯄ ꯑꯗꯨꯗ ꯃꯍꯥꯛꯅ, ꯍꯥꯏꯕꯗꯤ ꯊꯧꯅꯥꯅ ꯅꯣꯕꯤꯟ, ꯑꯃꯥꯏꯕ ꯅꯣꯕꯤꯟꯁꯨ ꯎꯕꯗꯒꯤ ꯅꯣꯕꯤꯟꯒꯤ ꯃꯅꯥꯛꯇ ꯆꯪꯁꯤꯜꯂꯛꯈꯤ꯫ ꯑꯃꯥꯏꯕ ꯅꯣꯕꯤꯟ ꯑꯔꯪꯕ ꯃꯉꯥꯜ ꯑꯃꯒ ꯂꯣꯏꯅꯅ ꯂꯥꯛꯂꯤꯕ ꯊꯧꯅꯥꯕꯨ ꯂꯥꯞꯅ ꯌꯦꯡꯗꯨꯅ ꯂꯩꯔꯤ꯫ ꯃꯇꯧ ꯑꯁꯨꯝꯅ ꯊꯧꯅꯥꯅ ꯆꯪꯁꯤꯜꯂꯛꯄꯗꯨ ꯎꯕꯗ ꯅꯣꯕꯤꯟꯅ, "ꯏꯕꯨꯡꯉꯣ, ꯅꯪꯗꯤ ꯀꯗꯣꯝꯗꯒꯤꯅꯣ ꯏꯊꯥ ꯊꯥꯖꯗꯅ?" "ꯃꯥꯃ, ꯑꯩ ꯃꯥꯃꯒꯤ ꯃꯅꯥꯛꯇ ꯁꯨꯝ ꯂꯥꯛꯆꯔꯤꯕꯅꯤ꯫" "ꯉꯥꯏꯈꯣ, ꯅꯪꯕꯨ ꯉꯁꯤꯗꯤ ꯅꯉꯥꯜ ꯑꯃꯒ ꯂꯣꯏꯅꯅ ꯎꯔꯤ꯫ ꯀꯔꯝꯍꯥꯏꯅ ꯇꯧꯔꯤꯕꯅꯣꯅꯦ ꯁꯤꯕꯣ?" "ꯃꯥꯃ, ꯑꯩꯁꯨ ꯈꯪꯗ꯭ꯔꯦ, ꯋꯥꯔꯤꯁꯦ ꯀꯃꯥꯏꯅ ꯍꯥꯏꯒꯗꯕꯅꯣ꯫" ꯑꯁꯨꯝꯅ ꯍꯥꯏꯔꯒ ꯊꯧꯅꯥꯅ ꯃꯉꯣꯟꯗ ꯊꯣꯛꯈꯤꯕ ꯊꯧꯗꯣꯛꯁꯤꯡ ꯑꯗꯨ ꯂꯣꯏꯅꯃꯛ ꯇꯝꯂꯛꯂꯤ꯫ ꯋꯥꯐꯝ ꯑꯗꯨ ꯇꯥꯕꯗ ꯑꯃꯥꯏꯕ ꯅꯣꯕꯤꯟꯅ, "ꯑꯣ, ꯑꯁꯨꯛ ꯀꯨꯏꯅ ꯂꯩꯔꯛꯄ ꯑꯁꯤ ꯅꯣꯡꯃꯇꯗ ꯑꯩꯈꯣꯏꯗ ꯑꯗꯨꯒꯨꯝꯕ ꯃꯉꯥꯜ ꯑꯗꯨꯗꯤ ꯄꯤꯕꯤꯕ ꯖꯥꯠ ꯅꯠꯇꯦ꯫ ꯅꯉꯣꯟꯗ ꯈꯛꯇꯃꯛ ꯄꯤꯕꯤꯔꯤꯕꯅꯤꯅꯦ꯫ ꯃꯁꯤ ꯅꯍꯥꯛꯀꯤ ꯈ꯭ꯋꯥꯏꯗꯒꯤ ꯅꯔꯥꯏꯕꯛ ꯐꯕ ꯍꯥꯏꯕꯗꯨꯅꯤ꯫ ꯃꯗꯨꯕꯨ ꯅꯉꯣꯟꯗ ꯄꯤꯅꯔꯛꯂꯤꯕ ꯑꯗꯨ ꯅꯍꯥꯛꯀꯤ ꯇꯧꯗꯕ ꯌꯥꯗ꯭ꯔꯕ ꯊꯕꯛ ꯑꯃꯅꯤ꯫ ꯂꯣꯛꯇꯥꯛ ꯄꯥꯠ ꯑꯁꯤꯗ ꯂꯩꯔꯤꯕ ꯃꯃꯤ ꯑꯁꯤ ꯅꯍꯥꯛꯅ ꯃꯥꯡꯍꯟꯒꯗꯕꯅꯤ꯫ ꯀꯔꯤꯒꯨꯝꯕꯗ ꯃꯃꯤ ꯑꯁꯤꯅ ꯂꯣꯛꯇꯥꯛ ꯄꯥꯠ ꯑꯁꯤꯗ ꯑꯁꯨꯝ ꯂꯦꯡꯗꯨꯅ ꯂꯩꯔꯕꯗꯤ ꯃꯌꯥꯝ ꯑꯁꯨꯝ ꯑꯁꯨꯝ ꯑꯋꯥꯕ ꯇꯥꯔꯛꯀꯗꯧꯔꯤꯕꯅꯤ꯫ ꯌꯦꯡꯉꯨ, ꯍꯟꯗꯛ ꯃꯇꯝ ꯈꯔꯒꯤ ꯃꯃꯥꯡꯗꯒꯤ ꯅꯣꯡꯂꯩ ꯅꯨꯡꯁꯤꯠ ꯇꯧꯗꯨꯅ ꯃꯤ ꯀꯌꯥ ꯆꯦꯟꯊꯣꯛꯇꯨꯅ ꯄꯨꯕ, ꯉꯥꯎꯅ ꯐꯩꯅ ꯅꯥꯕꯗ ꯅꯠꯇꯅ ꯑꯐꯤꯡ ꯑꯐꯥꯏ ꯍꯧꯍꯟꯕ ꯍꯧꯔꯛꯂꯦꯗꯅꯁꯦ꯫ ꯃꯔꯝ ꯑꯗꯨꯅ ꯑꯩꯈꯣꯏ ꯊꯕꯛ ꯑꯁꯤ ꯑꯊꯨꯕ ꯃꯇꯝꯗ ꯄꯥꯡꯊꯣꯛꯅꯕ ꯍꯣꯠꯅꯒꯗꯕꯅꯤ꯫ ꯂꯣꯛꯇꯥꯛ ꯄꯥꯠ ꯑꯁꯤꯒꯤ ꯂꯥꯏꯖꯩꯔꯣꯟꯅꯨꯡꯗ ꯂꯣꯠꯇꯨꯅ ꯂꯩꯔꯤꯕ ꯃꯄꯥꯡꯒꯜ ꯀꯜꯂꯕ ꯂꯥꯏꯃꯨ ꯑꯁꯤ ꯀꯔꯝꯕ ꯃꯈꯜꯒꯤ ꯂꯥꯏꯃꯨꯅꯣ? ꯃꯍꯥꯛꯀꯤ ꯇꯧꯕ ꯉꯝꯕ ꯑꯁꯤꯅ ꯀꯔꯤꯅꯣ ꯍꯥꯏꯕꯗꯨ ꯅꯤꯡꯊꯤꯅ ꯈꯪꯗꯣꯛꯂꯕ ꯃꯇꯨꯡꯗ ꯏꯕꯥꯅꯤ ꯆꯪꯗꯨꯅ ꯃꯗꯨꯕꯨ ꯊꯦꯡꯅꯁꯤ꯫" "ꯐꯔꯦ, ꯑꯗꯨ ꯑꯣꯏꯔꯕ ꯇꯥꯔꯒꯗꯤ ꯅꯪꯁꯨ ꯅꯪꯒꯤ ꯊꯕꯛ ꯂꯥꯛꯄꯅꯤꯅ ꯇꯧꯖꯔꯣ꯫ ꯀꯔꯤꯒꯨꯝꯕ ꯀꯥꯟꯗ ꯈꯨꯗꯣꯡꯊꯤꯕ ꯅꯪꯂꯛꯂꯕꯗꯤ ꯑꯩꯒ ꯇꯥꯟꯅꯁꯤꯀꯣ꯫" ꯑꯗꯨꯝꯅ ꯅꯣꯕꯤꯟꯅ ꯍꯥꯏꯔꯛꯄꯗ ꯊꯧꯅꯥꯅ, "ꯑꯗꯨꯗ ꯃꯥꯃ, ꯀꯔꯤꯒꯨꯝꯕ ꯋꯥꯐꯝ ꯑꯃꯇ꯫" "ꯀꯩꯗꯧꯕ, ꯀꯩꯗꯧꯕ, ꯍꯥꯏꯌꯨꯅꯦ꯫" "ꯃꯥꯃꯅ ꯉꯍꯥꯟꯋꯥꯏꯒꯤ ꯃꯇꯝꯗ ꯑꯉꯥꯡ ꯈꯔ ꯄꯨꯔꯛꯂꯒ ꯃꯐꯝ ꯑꯁꯤꯗ ꯃꯍꯤ ꯃꯌꯥꯏ ꯌꯥꯝꯅ ꯀꯜꯂꯕ ꯁꯅꯥꯒꯤ ꯑꯣꯏꯕ ꯈꯨꯖꯥꯏ ꯑꯃ ꯊꯥꯗꯈꯤꯕ ꯃꯥꯜꯂꯤ꯫ ꯍꯥꯏꯔꯤꯕ ꯈꯨꯖꯥꯏ ꯑꯗꯨ ꯏꯆꯝ ꯆꯝꯕ ꯈꯨꯖꯥꯏ ꯑꯃ ꯅꯠꯇꯦ, ꯃꯗꯨ ꯇꯤꯃꯨ ꯂꯥꯏꯃꯨꯅ ꯑꯣꯟꯈꯤꯕ ꯈꯨꯖꯥꯏ ꯑꯃꯅꯤ꯫ ꯃꯗꯨ ꯍꯧꯖꯤꯛ ꯁꯥꯐꯣꯡꯂꯛꯂꯤꯕꯅꯤ꯫ ꯈꯨꯖꯥꯏ ꯑꯗꯨꯗ ꯑꯣꯟꯈꯤꯕ ꯇꯤꯃꯨ ꯂꯥꯏꯃꯨꯁꯤꯡ ꯑꯗꯨ ꯃꯄꯥꯜ ꯊꯣꯛꯂꯛꯇꯨꯅ ꯍꯧꯖꯤꯛꯇꯤ ꯂꯣꯛꯇꯥꯛ ꯄꯥꯠꯀꯤ ꯏꯔꯣꯜꯅꯨꯡ ꯑꯁꯤꯗ ꯁꯥꯐꯣꯡꯂꯛꯂꯤꯕꯅꯤ꯫ ꯃꯔꯝ ꯑꯗꯨꯅ ꯈꯨꯖꯥꯏ ꯑꯗꯨ ꯀꯗꯥꯏꯗꯒꯤ ꯐꯪꯂꯛꯄꯅꯣ, ꯀꯗꯥꯏꯗ ꯊꯅꯝꯕꯅꯣ, ꯀꯔꯤ ꯀꯔꯝ ꯇꯧꯕ ꯈꯨꯖꯥꯏꯅꯣ, ꯅꯈꯣꯏꯅ ꯀꯔꯝꯕ ꯃꯑꯣꯡꯗ ꯁꯤꯖꯤꯟꯅꯈꯤ ꯍꯥꯏꯕꯗꯨ ꯑꯉꯥꯡꯁꯤꯡ ꯑꯗꯨꯗ ꯍꯪꯗ꯭ꯔꯕꯗꯤ ꯈꯪꯂꯔꯣꯏ꯫ ꯑꯗꯨꯅ ꯑꯉꯥꯡꯁꯤꯡ ꯑꯗꯨꯒꯤ ꯂꯩꯐꯝꯁꯤꯡ ꯈꯪꯕꯤꯔꯕꯗꯤ ꯑꯉꯥꯡꯁꯤꯡ ꯑꯗꯨ ꯑꯃꯨꯛꯇ ꯀꯧꯕꯤꯌꯨ꯫" "ꯏꯕꯨꯡꯉꯣ ꯊꯧꯅꯥ, ꯑꯩꯁꯨ ꯃꯗꯨ ꯈꯪꯂꯝꯂꯤꯕꯅꯤ꯫ ꯑꯉꯥꯡꯁꯤꯡ ꯑꯗꯨꯅ ꯍꯨꯟꯊꯔꯝꯕ ꯁꯅꯥꯒꯤ ꯈꯨꯖꯥꯏ ꯑꯗꯨꯅ ꯑꯣꯏꯍꯜꯂꯛꯄꯅꯤ ꯍꯥꯏꯕꯁꯤ ꯅꯪꯒꯤ ꯃꯥꯃꯁꯨ ꯈꯪꯂꯤꯕꯅꯤ꯫ ꯑꯗꯨꯕꯨ ꯀꯔꯤ ꯀꯝꯗꯧꯅ ꯃꯈꯣꯏꯕꯨ ꯊꯤꯒꯗꯕꯅꯣ ꯈꯪꯗ꯭ꯔꯦ꯫ ꯅꯨꯃꯤꯠ ꯑꯗꯨꯗ ꯍꯣꯕꯦ ꯍꯣꯕꯦ ꯂꯥꯛꯂꯒ ꯃꯈꯣꯏꯅ ꯑꯩꯉꯣꯟꯗ ꯑꯁ꯭ꯋꯥꯏ ꯐꯥꯎꯕꯗꯪ ꯊꯤꯟꯕꯤꯌꯨ ꯍꯥꯏꯗꯨꯅ ꯊꯤꯜꯍꯟꯈꯤꯕꯅꯤ꯫ ꯑꯗꯨꯒ ꯂꯣꯛꯇꯥꯛ ꯄꯥꯠꯀꯤ ꯈ꯭ꯋꯥꯏꯗꯒꯤ ꯂꯨꯕ ꯖꯒꯥ ꯑꯃ ꯍꯥꯏꯕꯗꯨꯗ ꯑꯩꯅ ꯈ꯭ꯋꯥꯏꯗꯒꯤ ꯂꯨꯕ ꯖꯒꯥ ꯂꯥꯏꯐꯝ ꯀꯟꯕ ꯑꯗꯨꯗ ꯄꯨꯁꯤꯟꯈꯤꯕꯅꯤ꯫ ꯑꯗꯨꯒꯤ ꯃꯇꯨꯡꯗ ꯃꯈꯣꯏꯅ ꯈꯨꯖꯥꯏ ꯑꯗꯨ ꯂꯪꯊꯈꯤꯕꯅꯤ꯫ ꯑꯩꯅ ꯃꯗꯨꯕꯨ ꯈꯪꯍꯧꯈꯤ, ꯊꯤꯡꯕꯗꯤ ꯉꯝꯍꯧꯗ꯭ꯔꯦ꯫ ꯑꯗꯨꯗꯒꯤꯗꯤ ꯃꯈꯣꯏꯕꯨ ꯑꯩꯅ ꯀꯪꯐꯥꯜꯗ ꯑꯃꯨꯛ ꯄꯨꯔꯛꯈꯤꯕꯅꯤ꯫ ꯃꯈꯣꯏꯅ ꯈꯨꯖꯥꯏ ꯑꯗꯨ ꯃꯐꯝ ꯑꯗꯨ ꯊꯥꯗꯔꯝꯕꯅꯤ, ꯂꯥꯏꯒꯤ ꯑꯣꯏꯕ ꯈꯨꯖꯥꯏꯅꯤ ꯍꯥꯏꯗꯨꯅ ꯑꯩꯉꯣꯟꯗ ꯍꯥꯏꯐꯦꯠꯇꯤ ꯍꯥꯏꯔꯝꯃꯤ꯫ ꯑꯩꯁꯨ ꯃꯗꯨꯒꯤ ꯃꯇꯥꯡꯗ ꯈꯔ ꯃꯈꯩꯗꯤ ꯈꯪꯈꯤꯕꯅꯤ꯫ ꯑꯗꯨꯒꯗꯤ ꯆꯍꯤ ꯈꯔ ꯂꯩꯔꯒ ꯍꯧꯔꯛꯂꯤꯕ ꯑꯁꯤꯅꯤ꯫ ꯃꯇꯝ ꯑꯗꯨꯗꯗꯤ ꯅꯈꯣꯏꯒꯁꯦ ꯑꯃꯠꯇ ꯂꯥꯛꯇ꯭ꯔꯤꯕ ꯄꯣꯠꯅꯤꯗ꯫" "ꯑꯣ, ꯑꯗꯨ ꯑꯣꯏꯔꯕꯗꯤ ꯃꯥꯃ, ꯈꯨꯖꯥꯏ ꯑꯗꯨ ꯑꯣꯏꯅ ꯂꯧꯈꯠꯅꯕ ꯇꯧꯁꯤ꯫" "ꯏꯕꯨꯡꯉꯣ ꯊꯧꯅꯥ, ꯈꯨꯖꯥꯏ ꯑꯗꯨꯗꯤ ꯂꯥꯏꯃꯨ ꯑꯣꯟꯈ꯭ꯔꯕ ꯑꯗꯨꯗꯤ?" "ꯃꯥꯃ, ꯑꯩꯅ ꯈꯨꯖꯥꯏ ꯑꯗꯨ ꯂꯧꯈꯠꯁꯤ ꯍꯥꯏꯖꯔꯤꯕꯁꯤ ꯂꯥꯏꯃꯨ ꯑꯗꯨꯕꯨ ꯃꯥꯡꯍꯟꯁꯤ, ꯂꯧꯈꯠꯁꯤ ꯍꯥꯏꯖꯕꯒꯤ ꯋꯥꯅꯤ꯫ ꯃꯐꯝ ꯑꯁꯤꯗ ꯃꯍꯥꯛꯀꯤ ꯂꯩꯐꯝ ꯂꯩꯇꯦ꯫" "ꯐꯔꯦ ꯃꯥꯃ, ꯑꯗꯨꯗꯤ ꯀꯔꯤ ꯇꯧꯁꯤꯒꯦ ꯍꯥꯏꯕꯗꯨ ꯀꯣꯟꯅ ꯈꯟꯅꯔꯁꯤ꯫ ꯃꯌꯥꯝ ꯆꯠꯈꯤꯗꯧꯔꯤ, ꯑꯩꯁꯨ ꯑꯃꯨꯛꯇ꯫" "ꯍꯣꯏ, ꯍꯣꯏ, ꯏꯕꯨꯡꯉꯣ꯫" ꯑꯁꯨꯝꯅ ꯊꯧꯅꯥ ꯑꯃꯗꯤ ꯅꯣꯕꯤꯟ ꯋꯥꯔꯤ ꯁꯥꯟꯅꯕ ꯌꯥꯕ ꯁꯥꯟꯅꯔꯕ ꯃꯇꯨꯡꯗ, ꯊꯧꯅꯥꯗꯣ ꯃꯈꯣꯏ ꯃꯌꯥꯝꯒ ꯄꯨꯟꯅ ꯑꯃꯨꯛ ꯂꯣꯛꯇꯥꯛ ꯄꯥꯠꯀꯤ ꯐꯨꯝꯗ ꯁꯥꯔꯤꯕ ꯃꯍꯥꯛꯀꯤ ꯌꯨꯝ ꯑꯗꯨꯗ ꯂꯥꯛꯂꯤ, ꯃꯈꯣꯏ ꯃꯌꯥꯝꯒ ꯂꯣꯏꯅꯅ꯫ ꯁꯤꯗꯒꯤꯗꯤ ꯃꯥꯒꯤ ꯃꯥꯒꯤ ꯊꯣꯛꯄ ꯂꯣꯏꯅꯃꯛ ꯆꯪꯅꯈ꯭ꯔꯤ꯫ ꯊꯧꯅꯥꯁꯨ ꯃꯍꯥꯛꯀꯤ ꯅꯨꯄꯤ ꯇꯈꯦꯜꯂꯩꯒꯤ ꯃꯅꯥꯛꯇ ꯆꯪꯁꯤꯜꯂꯛꯂꯤ꯫ ꯃꯁꯤꯒꯤ ꯃꯇꯨꯡ ꯍꯧꯖꯤꯛꯇꯤ ꯅꯨꯃꯤꯗꯥꯡ ꯑꯊꯦꯡꯕ ꯑꯗꯨꯗ ꯂꯣꯏꯅꯃꯛ ꯇꯨꯝꯅ ꯍꯤꯞꯅꯈ꯭ꯔꯕꯅꯤ꯫ ꯑꯗꯨꯕꯨ ꯊꯧꯅꯥꯗꯤ ꯇꯨꯝꯕ ꯌꯥꯗ꯭ꯔꯗꯨꯅ ꯃꯍꯥꯛ ꯃꯄꯥꯜꯗ ꯊꯣꯔꯛꯂꯤ꯫ ꯊꯧꯅꯥꯅ ꯃꯄꯥꯜꯗ ꯊꯣꯛꯈ꯭ꯔꯤꯕꯗꯨ ꯇꯈꯦꯜꯂꯩ ꯀꯔꯤ ꯑꯃꯠꯇ ꯈꯪꯍꯧꯗ꯭ꯔꯤ, ꯅꯨꯡꯉꯥꯏꯅ ꯇꯨꯝꯈꯤꯕ ꯑꯣꯏꯕꯅꯤꯅ꯫ ꯊꯧꯅꯥ ꯃꯄꯥꯜꯗ ꯑꯁꯨꯝ ꯊꯣꯔꯛꯂꯒ ꯅꯣꯡꯃꯗꯣꯜ ꯊꯛꯇ ꯉꯥꯜꯂꯤꯕ ꯇꯔꯨ ꯇꯔꯨ ꯏꯪꯅ ꯂꯩꯇꯦꯡꯗꯨꯅ ꯂꯩꯔꯤꯕ ꯊꯥꯖ ꯃꯍꯥꯛꯄꯨ ꯌꯦꯡꯗꯨꯅ ꯂꯩꯔꯤ꯫ ꯊꯥꯕꯜꯒꯤ ꯃꯉꯥꯜ ꯑꯗꯨꯅ ꯂꯣꯛꯇꯥꯛꯀꯤ ꯏꯃꯥꯏ ꯑꯗꯨꯗ ꯐꯨꯕꯗ ꯑꯔꯪꯕ ꯂꯨꯄꯥꯒꯤ ꯃꯆꯨꯒꯨꯝꯅ ꯃꯔꯤꯛ ꯃꯔꯤꯛ ꯂꯪꯂꯔꯤ ꯏꯁꯤꯡꯒꯤ ꯏꯄꯣꯝ ꯑꯗꯨꯗ꯫ ꯃꯁꯤꯗꯒꯤꯗꯤ ꯊꯧꯅꯥ ꯏꯁꯤꯡ ꯑꯗꯨꯒꯤ ꯏꯃꯥꯏ ꯃꯊꯛꯇ ꯃꯍꯥꯛ ꯇꯞꯅ ꯇꯞꯅ ꯀꯨꯝꯊꯔꯛꯂꯤ꯫ ꯌꯥꯝꯅ ꯉꯛꯂꯤꯕ ꯑꯃꯅ, ꯏꯃꯥꯏ ꯑꯗꯨꯒꯤ ꯃꯊꯛꯇ ꯃꯈꯣꯡ ꯅꯦꯠꯇꯨꯅ ꯆꯠꯂꯤ꯫ ꯑꯁꯨꯝꯅ ꯇꯞꯅ ꯇꯞꯅ ꯂꯥꯛꯄꯅ ꯏꯃꯥꯏ ꯑꯗꯨꯒꯤ ꯃꯊꯛꯇ ꯇꯔꯨ ꯇꯔꯨꯕ ꯌꯥꯝꯅ ꯄꯥꯛꯄ ꯏꯄꯥꯛ ꯑꯃꯗ ꯃꯍꯥꯛꯅ ꯂꯦꯞꯂꯤ꯫ ꯃꯃꯤꯠ ꯃꯅꯥ ꯆꯦꯖꯦꯠ ꯎꯏꯁꯤꯟꯗꯨꯅ ꯉꯥꯏꯍꯥꯛ ꯂꯦꯞꯂꯒ ꯂꯩꯔꯤ꯫ ꯃꯗꯨꯒꯤ ꯃꯇꯨꯡꯗ ꯅꯣꯡꯃꯗꯣꯟ ꯊꯛꯇ ꯌꯦꯡꯈꯠꯂꯛꯂꯒ ꯊꯧꯅꯥꯅ ꯀꯔꯤ ꯀꯔꯤꯅꯣ ꯈꯔ ꯃꯆꯤꯟꯗ ꯁꯣꯟꯈꯤ꯫ ꯑꯗꯨꯝꯅ ꯁꯣꯟꯈꯤꯕ ꯑꯗꯨꯗ ꯊꯧꯅꯥꯒꯤ ꯃꯃꯥꯡꯗ ꯂꯣꯛꯇꯥꯛ ꯄꯥꯠ ꯑꯗꯨꯗ ꯁꯥꯐꯣꯡꯗꯨꯅ ꯂꯩꯔꯤꯕ ꯑꯃꯨꯕ ꯃꯆꯨꯒꯤ ꯂꯥꯏꯃꯨ ꯑꯗꯣ ꯐꯥꯎꯒꯠꯂꯛꯂꯤ꯫ ꯂꯥꯏꯃꯨ ꯑꯗꯨꯅ ꯊꯧꯅꯥꯒꯤ ꯃꯃꯥꯡꯗ ꯂꯦꯞꯂꯒ, "ꯍꯥꯏ, ꯀꯔꯤꯒꯤꯅꯣ ꯅꯍꯥꯛꯅ ꯑꯩꯕꯨ ꯀꯧꯔꯤꯕꯗꯤ? ꯅꯪꯒꯨꯝꯕꯅ ꯑꯩꯕꯨ ꯂꯣꯏꯁꯤꯟꯕ ꯉꯝꯒꯗꯕ ꯅꯠꯇꯦ꯫" ꯑꯁꯨꯝꯅ ꯍꯥꯏꯔꯛꯄꯗ ꯊꯧꯅꯥ ꯃꯃꯤꯠ ꯇꯞꯅ ꯄꯥꯡꯊꯣꯔꯛꯂꯤ꯫ ꯊꯧꯅꯥꯒꯤ ꯃꯃꯤꯠ ꯑꯗꯣ ꯑꯔꯪꯕ ꯁꯅꯥ ꯃꯆꯨꯒꯨꯝꯅ ꯉꯂꯪ ꯉꯥꯜꯂꯤ꯫ ꯃꯉꯥꯜ ꯑꯗꯨ ꯎꯕꯗ ꯂꯥꯏꯃꯨ ꯑꯗꯣ ꯌꯦꯡꯕ ꯉꯝꯗ꯭ꯔꯗꯨꯅ ꯃꯍꯥꯛ ꯀꯟꯅ ꯀꯟꯅ ꯂꯥꯎꯗꯨꯅ ꯊꯧꯅꯥꯒꯤ ꯃꯇꯨꯡꯗ ꯂꯦꯞꯂꯔꯤ꯫ ꯊꯧꯅꯥꯁꯨ ꯈꯪꯉꯤ ꯃꯍꯥꯛꯀꯤ ꯃꯃꯥꯡꯗ ꯂꯦꯞꯄ ꯉꯝꯗ꯭ꯔꯦ ꯍꯥꯏꯕꯁꯤ꯫ ꯃꯇꯝ ꯑꯗꯨꯗ ꯊꯧꯅꯥꯅ ꯅꯣꯛꯂꯒ, "ꯑꯩꯒꯤ ꯏꯃꯥꯡꯗ ꯐꯥꯎꯕ ꯂꯦꯞꯄ ꯉꯝꯗꯕ ꯅꯪꯅ ꯑꯩꯒ ꯁꯤꯡꯅꯕꯁꯨ ꯁꯥꯔꯤ꯫ ꯅꯪꯕꯨ ꯃꯐꯝ ꯑꯁꯤꯗꯒꯤ ꯇꯥꯟꯊꯣꯛꯅꯅꯕ, ꯂꯧꯈꯠꯅꯅꯕ ꯑꯩꯅ ꯌꯥꯝꯅ ꯀꯟꯅ ꯍꯣꯠꯅꯔꯤꯕꯅꯤ꯫ ꯑꯗꯨꯕꯨ ꯃꯗꯨ ꯇꯉꯥꯏ ꯐꯗꯕ ꯑꯃ ꯂꯩꯕꯗꯒꯤꯅꯤ꯫ ꯑꯗꯨꯒ ꯅꯉꯣꯟꯗ ꯑꯩꯅ ꯍꯥꯏꯒꯗꯕ ꯋꯥꯐꯝꯗꯤ, ꯅꯪꯕꯨ ꯑꯩꯅ ꯃꯐꯝ ꯑꯁꯤꯗꯒꯤ ꯂꯧꯈꯠꯇ꯭ꯔꯤꯕ ꯐꯥꯎꯕ, ꯂꯣꯏꯁꯤꯟꯗ꯭ꯔꯤꯕ ꯐꯥꯎꯕꯗꯤ, ꯃꯐꯝ ꯑꯁꯤꯗ ꯅꯍꯥꯛꯅ ꯃꯤꯁꯤ ꯃꯤꯅꯥ ꯅꯪꯍꯟꯕ, ꯊꯋꯥꯏ ꯂꯧꯕ ꯑꯃꯗꯤ ꯃꯤꯑꯣꯏꯁꯤꯡꯗ ꯀꯤꯍꯟ ꯈꯪꯍꯟꯕ, ꯑꯋꯥꯕ ꯇꯥꯍꯟꯕ ꯑꯃꯠꯇ ꯌꯥꯔꯣꯏ꯫ ꯑꯩꯅ ꯍꯥꯏꯔꯤꯕꯁꯤ ꯂꯝ ꯍꯦꯟꯗꯨꯅ ꯅꯍꯥꯛꯅ ꯊꯕꯛ ꯆꯠꯊꯔꯛꯂꯕꯗꯤ, ꯅꯪꯕꯨ ꯑꯩꯅ ꯅꯨꯡꯇꯤ ꯅꯨꯃꯤꯠ ꯈꯨꯗꯤꯡꯒꯤ ꯆꯩꯔꯥꯛ ꯄꯤꯒꯅꯤꯀꯣ꯫ ꯐꯔꯦ, ꯃꯗꯨ ꯍꯥꯏꯒꯦ ꯍꯥꯏꯗꯅ ꯅꯪꯕꯨ ꯑꯩꯅ ꯀꯧꯕꯅꯤ꯫ ꯆꯠꯈ꯭ꯔꯣ, ꯆꯠꯂꯣ, ꯅꯁꯛ ꯑꯗꯨ ꯌꯦꯡꯖꯅꯤꯡꯗꯦ꯫" ꯑꯁꯨꯝꯅ ꯍꯥꯏꯔꯛꯄꯗ ꯂꯥꯏꯃꯨ ꯑꯗꯣ ꯏꯁꯤꯡꯗ ꯆꯕ꯭ꯔꯨꯛ ꯂꯥꯎꯅ ꯂꯨꯞꯈ꯭ꯔꯦ꯫ ꯊꯧꯅꯥꯁꯨ ꯏꯁꯤꯡꯒꯤ ꯏꯃꯥꯏ ꯃꯊꯛ ꯑꯗꯨꯗ ꯇꯞꯅ ꯇꯞꯅ ꯂꯥꯛꯇꯨꯅ ꯃꯍꯥꯛꯀꯤ ꯌꯨꯝꯂꯣꯝꯗ ꯆꯪꯁꯤꯜꯂꯛꯄꯗꯗꯤ ꯇꯈꯦꯜꯂꯩ ꯌꯥꯝꯅ ꯀꯤꯅ ꯐꯃꯨꯡ ꯃꯊꯛ ꯑꯗꯨꯗ ꯐꯝꯂꯒ ꯂꯩꯔꯝꯂꯤ꯫ ꯃꯇꯝ ꯑꯗꯨꯗ ꯊꯧꯅꯥꯅꯁꯨ ꯈꯪꯂꯤ, ꯃꯍꯥꯛꯅ ꯍꯧꯖꯤꯛ ꯇꯧꯈ꯭ꯔꯤꯕꯗꯨ ꯇꯈꯦꯜꯂꯩꯅ ꯎꯈ꯭ꯔꯦ ꯍꯥꯏꯕꯁꯤ꯫ ꯃꯁꯤꯗꯒꯤꯗꯤ ꯊꯧꯅꯥꯅ ꯈꯪꯗꯕ ꯁꯥꯔꯗꯨꯅ, "ꯍꯥꯏ, ꯀꯩꯗꯧꯔꯦ? ꯅꯁꯥ ꯑꯗꯨ ꯀꯤꯊꯤꯛ ꯀꯤꯔꯨꯝ ꯇꯧꯅ ꯎꯔꯤꯕꯕꯨ?" ꯑꯗꯨꯝꯅ ꯍꯥꯏꯔꯛꯄꯗ ꯇꯈꯦꯜꯂꯩꯅ, "ꯀꯔꯤꯅꯣ ꯍꯧꯖꯤꯛ ꯇꯧꯔꯤꯕꯗꯨꯕꯣ? ꯏꯁꯤꯡꯒꯤ ꯏꯃꯥꯏ ꯃꯊꯛꯇꯨꯗ ꯂꯦꯞꯄꯒ ꯂꯩꯔꯤꯕꯒ ꯑꯃꯨꯕ ꯃꯤ ꯑꯃꯒ ꯋꯥꯔꯤ ꯁꯥꯟꯅꯔꯤꯕꯗꯨꯕꯨ ꯂꯥꯏ ꯁꯥꯟꯅꯕ ꯍꯥꯏꯕꯗꯨꯔꯣ?" "ꯑꯩꯗꯤ ꯏꯁꯤꯡ ꯏꯃꯥꯏ ꯃꯊꯛꯇ ꯂꯦꯞꯇꯦꯅ, ꯍꯤꯒꯤ ꯃꯊꯛꯇ ꯂꯦꯞꯄꯅꯤ꯫ ꯅꯪꯅ ꯄꯪꯎꯗ ꯎꯕ ꯑꯣꯏꯔꯝꯒꯅꯤꯅꯦ꯫" "ꯅꯠꯇꯦꯗ, ꯍꯤꯗꯨꯅ ꯑꯁ꯭ꯋꯥꯏꯗ ꯂꯩꯍꯧꯔꯦ, ꯑꯗꯨꯒ ꯅꯪꯅ ꯏꯄꯥꯛꯇ ꯂꯦꯞꯄꯒ ꯂꯩꯍꯧꯔꯤꯕꯗꯨ ꯊꯥꯕꯜꯒꯤ ꯃꯉꯥꯜꯗ ꯑꯩ ꯃꯌꯦꯛ ꯁꯦꯡꯅ ꯎꯔꯤꯕꯅꯤ꯫" ꯊꯧꯅꯥ ꯂꯣꯠꯄ ꯌꯥꯔꯔꯣꯏ ꯈꯜꯂꯗꯨꯅ ꯍꯥꯏꯔꯛꯏ, "ꯃꯗꯣ ꯂꯣꯛꯇꯥꯛ ꯄꯥꯠ ꯑꯁꯤꯗ ꯍꯟꯗꯛꯇ ꯁꯥꯐꯣꯡꯂꯛꯄ ꯇꯤꯃꯨ ꯂꯥꯏꯃꯨ ꯑꯃꯅꯤ꯫ ꯃꯍꯥꯛꯀ ꯋꯥꯔꯤ ꯁꯥꯟꯅꯔꯝꯂꯤꯕꯅꯤ꯫ ꯊꯣꯏꯅ ꯍꯦꯟꯅ ꯈꯟꯖꯤꯜꯂꯨꯒꯅꯨꯗ꯫ ꯐꯔꯦꯁꯦ, ꯇꯨꯝꯃꯅꯕ ꯇꯧꯔꯣ꯫" ꯑꯁꯨꯝꯅ ꯍꯥꯏꯔꯛꯄꯗ ꯇꯈꯦꯜꯂꯩ ꯇꯨꯝꯊꯕ ꯌꯥꯔꯝꯗꯦ꯫ ꯃꯑꯣꯟ ꯃꯑꯣꯟ ꯀꯌꯥ ꯑꯃ ꯈꯜꯂꯤ꯫ ꯇꯈꯦꯜꯂꯩꯅ ꯈꯜꯂꯤꯕꯁꯦ ꯑꯇꯩ ꯑꯃ ꯅꯠꯇꯦ, ꯊꯧꯅꯥꯒꯤ ꯍꯣꯡꯂꯛꯂꯤꯕ ꯃꯑꯣꯡ ꯃꯇꯧ ꯑꯁꯤꯗ ꯊꯧꯅꯥꯗꯣ ꯂꯣꯛꯇꯥꯛ ꯄꯥꯠ ꯑꯁꯤꯗ ꯊꯋꯥꯏ ꯃꯥꯡꯈ꯭ꯔꯦ, ꯑꯗꯨꯒ ꯑꯇꯣꯞꯄ ꯐꯠꯇ꯭ꯔꯕ ꯇꯤꯃꯨ ꯂꯥꯏꯃꯨ ꯑꯃꯅ ꯃꯍꯥꯛꯀꯤ ꯃꯄꯨꯔꯣꯏꯕ ꯁꯥꯗꯨꯅ ꯃꯍꯥꯛꯀꯤ ꯃꯅꯥꯛꯇ ꯂꯥꯛꯇꯨꯅ ꯂꯩꯔꯔꯕꯅꯤ ꯍꯥꯏꯗꯨꯅ ꯃꯍꯥꯛꯀꯤ ꯊꯃꯣꯏꯗ ꯈꯟꯖꯕ ꯍꯧꯔꯛꯂꯦ꯫ ꯇꯈꯦꯜꯂꯩꯒꯤ ꯃꯄꯨꯛꯅꯤꯡꯗ ꯈꯜꯂꯤꯕꯗꯨ ꯊꯧꯅꯥꯅꯁꯨ ꯂꯣꯏꯅꯃꯛ ꯎꯔꯤꯕꯅꯤ, ꯑꯗꯨꯕꯨ ꯃꯍꯥꯛ ꯀꯔꯤꯁꯨ ꯍꯥꯏꯗ꯭ꯔꯦ꯫ ꯃꯁꯤꯒꯤ ꯃꯇꯨꯡ ꯑꯁꯨꯝ ꯑꯁꯨꯝ ꯃꯇꯝ ꯑꯗꯨ ꯍꯧꯈꯤꯕꯅ ꯇꯈꯦꯜꯂꯩꯁꯨ ꯑꯗꯨꯃꯛ ꯇꯨꯝꯊꯈ꯭ꯔꯦ꯫ ꯃꯊꯪꯒꯤ ꯅꯣꯡꯉꯥꯜꯂꯛꯂꯦ꯫ ꯅꯣꯡꯉꯥꯜꯂꯛꯄꯗꯨꯗ ꯊꯧꯅꯥ ꯑꯃꯗꯤ ꯃꯈꯣꯏꯒꯤ ꯌꯨꯝ ꯑꯅꯤ ꯑꯍꯨꯝ ꯊꯪꯅꯗꯨꯅ ꯂꯩꯔꯤꯕꯁꯤꯡ ꯑꯗꯨꯒꯤ ꯃꯤꯑꯣꯏꯁꯤꯡ ꯑꯗꯣ ꯃꯈꯣꯏ ꯃꯈꯣꯏꯅ ꯊꯥꯔꯝꯕ ꯂꯥꯡꯁꯤꯡ ꯂꯨꯁꯤꯡ ꯑꯗꯣ ꯀꯥꯏꯅꯅꯕꯒꯤꯗꯃꯛꯇ ꯍꯤ ꯍꯣꯟꯗꯣꯛꯅꯔꯛꯂꯤ꯫ ꯑꯁꯨꯝꯅ ꯇꯧꯗꯨꯅ ꯃꯈꯣꯏꯅ ꯍꯤ ꯍꯣꯟꯗꯨꯅ ꯂꯥꯡ ꯀꯥꯏꯔꯨꯔꯕ ꯃꯇꯨꯡ, ꯃꯈꯣꯏꯅ ꯌꯨꯝꯂꯣꯝꯗ ꯀꯥꯔꯛꯄꯗꯗꯤ ꯃꯤꯑꯣꯏ ꯈꯔ ꯂꯥꯎꯅꯗꯨꯅ ꯂꯩꯔꯝꯃꯤ꯫ ꯃꯇꯝ ꯑꯗꯨꯗ ꯊꯧꯅꯥ ꯑꯃꯗꯤ ꯂꯥꯛꯂꯤꯕꯁꯤꯡ ꯑꯗꯨ ꯀꯔꯤ ꯇꯧꯔꯕꯖꯥꯠꯅꯣ ꯍꯥꯏꯗꯨꯅ ꯍꯣꯕꯦ ꯍꯣꯕꯦ ꯆꯪꯁꯤꯜꯂꯛꯄꯗꯗꯤ ꯀꯔꯤꯒꯨꯝꯕ ꯑꯃ ꯈꯪꯂꯦ꯫ ꯃꯗꯨꯗꯤ ꯃꯈꯣꯏꯒ ꯌꯨꯝꯊꯪꯅꯕ ꯌꯨꯝ ꯑꯃ ꯑꯅꯤ ꯂꯥꯜꯂꯒ ꯂꯩꯕ ꯌꯨꯝ ꯑꯃꯒꯤ ꯃꯆꯥꯅꯨꯄꯥ ꯄꯨꯡꯀꯛ ꯆꯥꯎꯕ ꯑꯃ ꯂꯩ꯫ ꯍꯥꯏꯔꯤꯕ ꯃꯆꯥꯅꯨꯄꯥ ꯑꯗꯣ ꯃꯃꯥꯅ ꯁꯣꯝꯗ ꯉꯥ ꯌꯥꯝꯅ ꯀꯟꯅ ꯃꯩ ꯊꯥꯗꯨꯅ ꯑꯣꯛꯂꯤꯉꯩ, ꯍꯧꯖꯤꯛꯇ ꯃꯇꯨꯡꯗ ꯂꯩꯍꯧꯕ ꯑꯉꯥꯡ ꯑꯗꯣ ꯂꯩꯔꯝꯗꯕ ꯑꯗꯨꯗ ꯀꯗꯥꯏ ꯆꯠꯈ꯭ꯔꯕꯅꯣ ꯍꯥꯏꯗꯨꯅ ꯊꯤꯔꯛꯄꯗ ꯏꯁꯤꯡꯗ ꯏꯔꯥꯛꯅꯗꯨꯅ ꯁꯤꯔꯒ ꯂꯩꯔꯝꯂꯦ꯫ ꯃꯁꯤꯗꯒꯤꯗꯤ ꯃꯃꯥ ꯑꯗꯨꯅ ꯀꯟꯅ ꯀꯟꯅ ꯂꯥꯎꯔꯒ ꯀꯞꯂꯤꯕꯅꯤ꯫ ꯃꯌꯥꯝ ꯆꯦꯟꯁꯤꯟꯅꯔꯛꯇꯨꯅ ꯌꯦꯡꯂꯝꯂꯤꯕꯅꯤ ꯍꯥꯏꯕꯁꯤ ꯃꯌꯥꯝꯁꯨ ꯈꯪꯂꯦ꯫ ꯊꯧꯅꯥ ꯋꯥꯐꯝ ꯑꯗꯨ ꯇꯥꯕꯗ ꯄꯔꯞ ꯄꯔꯞ ꯆꯦꯟꯁꯤꯜꯂꯛꯏ꯫ ꯑꯉꯥꯡ ꯑꯗꯣ ꯊꯋꯥꯏ ꯌꯥꯎꯗꯅ ꯐꯤ ꯑꯃꯒꯤ ꯃꯊꯛꯇ ꯂꯣꯡꯅ ꯇꯥꯗꯨꯅ ꯂꯩꯔꯤ꯫ ꯃꯗꯨ ꯎꯕꯗ ꯊꯧꯅꯥꯗꯤ ꯃꯊ꯭ꯋꯥꯏ ꯌꯥꯝꯅ ꯅꯨꯡꯉꯥꯏꯔꯝꯗꯦ, ꯑꯗꯨꯒ ꯃꯁꯥ ꯑꯗꯣ ꯁꯥꯎꯅꯤꯡꯕꯅꯁꯨ ꯂꯣꯏꯔꯕꯅꯤ꯫ ꯃꯤ ꯁꯣꯛꯀꯅꯨ ꯍꯥꯏꯔꯨꯔꯒ ꯉꯔꯥꯡ ꯃꯍꯥꯛꯅ ꯑꯗꯨ ꯀꯟꯅ ꯄꯨꯛꯃꯦꯟ ꯄꯥꯎꯃꯤꯟꯅꯈ꯭ꯔꯒ ꯉꯁꯤ ꯑꯉꯥꯡ ꯑꯃ ꯂꯧꯔꯛꯄ ꯑꯁꯤꯗ ꯃꯍꯥꯛ ꯌꯥꯝꯅ ꯁꯥꯎꯅꯤꯡꯂꯤ꯫ ꯀꯔꯤ ꯀꯔꯝ ꯇꯧꯔꯤꯕꯅꯣ ꯍꯥꯏꯗꯨꯅ ꯍꯪꯂꯛꯄꯗ ꯅꯨꯄꯤ ꯑꯗꯨꯅ, "ꯑꯩꯅ ꯁꯣꯝꯗ ꯉꯥ ꯃꯩ ꯊꯥꯔꯤꯉꯩ ꯏꯆꯥꯅꯨꯄꯥꯒ ꯁꯨꯝ ꯂꯩꯔꯝꯕꯅꯤ, ꯑꯗꯨꯒ ꯃꯩꯗꯨ ꯃꯨꯠꯊꯔꯛꯑꯦ ꯍꯥꯏꯗꯨꯅ ꯂꯩꯁꯜꯂꯒ ꯑꯃꯨꯔꯛ ꯑꯅꯤꯔꯛ ꯀꯥꯝꯂꯨꯔꯒ ꯂꯩꯊꯣꯔꯛꯄꯗꯗꯤ ꯃꯍꯥꯛ ꯂꯩꯔꯝꯈꯤꯗꯕꯅꯤ꯫ ꯀꯗꯥꯏꯗ ꯑꯃꯨꯛ ꯆꯠꯈ꯭ꯔꯦ ꯍꯥꯏꯗꯨꯅ ꯊꯤꯔꯛꯄꯗ ꯏꯁꯤꯡꯗ ꯇꯥꯎꯔꯒ ꯂꯩꯔꯝꯕꯅꯤ꯫ ꯃꯤꯀꯨꯞ ꯑꯃꯇꯅꯤ ꯃꯍꯥꯛꯀ ꯑꯩꯒ ꯎꯅꯔꯝꯂꯤꯕ꯫ ꯑꯩ ꯄꯨꯡꯉꯛ ꯉꯛꯂꯦ, ꯄꯨꯡꯉꯛ ꯉꯛꯂꯦ" ꯍꯥꯏꯗꯨꯅ ꯃꯃꯥ ꯑꯗꯣ ꯊꯔꯣ ꯊꯔꯣ ꯑꯣꯟꯗꯨꯅ ꯀꯞꯂꯤ꯫ ꯃꯇꯝ ꯑꯗꯨꯗ ꯊꯧꯅꯥꯅ ꯃꯄꯥꯟꯗ ꯄꯔꯞ ꯄꯔꯞ ꯊꯣꯛꯂꯛꯇꯨꯅ ꯌꯦꯡꯂꯨꯕꯗ ꯑꯉꯥꯡ ꯑꯗꯣ ꯏꯁꯤꯡꯒꯤ ꯏꯃꯥꯏ ꯃꯊꯛ ꯑꯗꯨꯗ ꯐꯝꯂꯒ ꯂꯩꯔꯝꯂꯦ꯫ ꯃꯇꯝ ꯑꯗꯨꯗ ꯊꯧꯅꯥꯅ, "ꯑꯍꯣꯏ, ꯅꯪꯗꯤ ꯑꯗꯨꯗ ꯀꯩꯗꯧꯔꯤꯕ? ꯍꯥ? ꯅꯍꯥꯛꯀꯤ ꯍꯛꯆꯥꯡ ꯄꯣꯂꯥꯡꯒ ꯅꯍꯥꯛꯄꯨ ꯉꯥꯏꯗꯨꯅ ꯂꯩꯔꯤꯕꯁꯤ ꯅꯍꯥꯛ ꯀꯔꯤꯃꯠꯇ ꯎꯗ꯭ꯔꯕꯔꯣ? ꯅꯪꯒꯤ ꯍꯛꯆꯥꯡ ꯄꯣꯂꯥꯡ ꯑꯁꯤꯕꯨ ꯅꯪꯒꯤ ꯅꯃꯥꯅ ꯎꯔꯒ ꯀꯞꯂꯤꯕꯁꯤ ꯅꯍꯥꯛ ꯀꯔꯤꯝꯇ ꯅꯨꯡꯁꯤꯗ꯭ꯔꯕꯔꯣ?" ꯊꯧꯅꯥꯅ ꯃꯄꯥꯟꯗ ꯄꯔꯞ ꯄꯔꯞ ꯊꯣꯛꯈ꯭ꯔꯒ ꯏꯃꯥꯏꯔꯣꯝꯗ ꯌꯦꯡꯂꯒ ꯃꯨꯔꯨꯝ ꯃꯨꯔꯨꯝ ꯁꯣꯜꯂꯤꯕ, ꯂꯥꯎꯔꯤꯕ ꯑꯗꯨꯗ ꯃꯌꯥꯝ ꯄꯨꯝꯅꯃꯛ ꯊꯧꯅꯥꯗ ꯌꯦꯡꯂꯛꯏ꯫ ꯃꯁꯤꯗꯒꯤ ꯊꯧꯅꯥꯅ ꯀꯅꯥꯒꯨꯝꯕ ꯑꯃꯕꯨ ꯄꯝꯂꯒ ꯄꯨꯁꯤꯜꯂꯛꯄꯒꯨꯝ ꯄꯨꯁꯤꯜꯂꯛꯂꯦ, ꯑꯗꯨꯒ ꯍꯧꯖꯤꯛ ꯊꯋꯥꯏ ꯌꯥꯎꯗꯕ ꯍꯛꯆꯥꯡ ꯑꯃ ꯑꯣꯏꯅ ꯇꯥꯗꯨꯅ ꯂꯩꯔꯤꯕ ꯑꯉꯥꯡ ꯑꯗꯨꯒꯤ ꯃꯁꯥꯗ ꯃꯍꯥꯛꯅ ꯇꯞꯅ ꯑꯉꯥꯡ ꯑꯃ ꯁꯨꯝꯕꯒꯨꯝ ꯁꯨꯝꯂꯤ꯫ ꯑꯗꯨꯒ ꯍꯥꯏꯔꯤ, "ꯍꯧꯖꯤꯛꯇꯤ ꯅꯍꯥꯛꯀꯤ ꯃꯤꯔꯦꯜ ꯅꯁꯥꯗ ꯍꯥꯞꯂꯕꯅꯤ꯫ ꯑꯗꯨꯅ ꯍꯧꯖꯤꯛꯇꯤ ꯅꯍꯥꯛ ꯇꯤꯡ ꯇꯤꯡ ꯂꯥꯎꯅ ꯀꯜꯂꯨ꯫ ꯅꯪꯒꯤ ꯇꯥꯏꯕꯪꯒꯤ ꯁꯤꯟꯊꯥ ꯂꯣꯏꯗ꯭ꯔꯤ, ꯆꯤꯟꯊꯥ ꯄꯥꯡꯂꯣ, ꯍꯧꯒꯠꯂꯨ꯫" ꯑꯁꯨꯝꯅ ꯃꯔꯥꯏꯕꯛꯇꯒꯤꯅ ꯃꯍꯥꯛꯀꯤ ꯈꯣꯏꯗꯧ ꯐꯥꯎꯕ ꯊꯕꯥꯛꯂꯣꯝꯗ ꯖꯔ ꯖꯔ ꯅꯥꯟꯊꯔꯛꯂꯒ ꯈꯣꯏꯗꯧꯗ ꯄꯨꯞ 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 ꯑꯍꯨꯝꯂꯛ ꯊꯥꯔꯤ꯫ ꯑꯁꯨꯝꯅ ꯑꯍꯨꯝ ꯃꯔꯤꯔꯛ ꯅꯥꯟꯊꯔꯕ ꯃꯇꯨꯡ ꯑꯉꯥꯡ ꯑꯗꯣ ꯂꯨ ꯈꯨꯗꯨꯅ ꯃꯌꯥꯗꯒꯤ ꯌꯥꯝꯂꯕ ꯏꯁꯤꯡꯁꯤꯡ ꯑꯣꯊꯣꯔꯛꯂꯤ꯫ ꯑꯗꯨꯝꯅ ꯇꯧꯔꯛꯄꯗꯨꯗ ꯃꯌꯥꯝ ꯄꯨꯝꯅꯃꯛ ꯍꯔꯥꯎꯅꯔꯤ꯫ ꯑꯗꯨꯒ ꯃꯌꯥꯝ ꯄꯨꯝꯅꯃꯛ ꯊꯧꯅꯥꯁꯦ ꯑꯍꯩꯕ ꯃꯥꯏꯕꯅꯤ ꯍꯥꯏꯗꯨꯅꯁꯨ ꯉꯛꯄꯗ ꯂꯣꯏꯅꯔꯤ꯫ ꯑꯉꯥꯡ ꯑꯗꯣ ꯍꯧꯖꯤꯛꯇꯤ ꯑꯣꯛ ꯈꯣꯡꯅ ꯀꯞꯂꯛꯂꯤ꯫ ꯃꯃꯥꯅ ꯃꯆꯥ ꯑꯗꯨꯕꯨ ꯆꯦꯠꯆꯦꯠ ꯀꯣꯟꯁꯤꯟꯕꯤꯗꯨꯅ ꯃꯃꯥ ꯃꯆꯥ ꯀꯞꯃꯤꯟꯅꯔꯤ꯫ ꯃꯁꯤꯗꯒꯤꯗꯤ ꯃꯌꯥꯝꯅ ꯊꯧꯅꯥꯗ, "ꯑꯗꯨꯛ ꯍꯩꯕ ꯃꯍꯩ ꯑꯃ ꯄꯥꯏꯔꯒ ꯅꯍꯥꯛꯅ ꯀꯔꯤꯒꯤꯗꯃꯛꯇ ꯑꯩꯈꯣꯏꯗ ꯍꯥꯏꯗꯣꯛꯇ꯭ꯔꯤꯕꯅꯣ?" ꯍꯥꯏꯗꯨꯅ ꯍꯪꯉꯤ꯫ ꯃꯇꯝ ꯑꯗꯨꯗ ꯊꯧꯅꯥꯅ, "ꯃꯌꯥꯝꯗ ꯑꯩꯅ ꯍꯥꯏꯗꯣꯛꯆꯗꯕꯗꯤ ꯁꯨꯝ ꯌꯥꯝꯅ ꯍꯩꯖꯕ ꯅꯠꯇꯕꯅꯤꯅ ꯑꯗꯨꯝ ꯏꯀꯥꯏꯗꯨꯅ ꯇꯧꯕꯅꯤ꯫" ꯑꯁꯨꯝꯅ ꯍꯥꯏꯔꯛꯄꯗ ꯃꯌꯥꯝꯅ, "ꯀꯔꯤꯒꯤ ꯍꯩꯇꯕꯅꯣꯅꯦ? ꯊꯋꯥꯏ ꯑꯃ ꯀꯧꯁꯤꯜꯂꯒ ꯍꯥꯞꯄ ꯉꯝꯕ ꯍꯥꯏꯕꯁꯤꯕꯨ ꯑꯔꯥꯏꯕꯔꯣ? ꯉꯥꯏꯈꯣ, ꯅꯪꯒꯤꯁꯤꯕꯨ ꯅꯨꯃꯤꯠ ꯅꯤꯅꯤ ꯍꯨꯝꯅꯤ ꯁꯤꯔꯕ ꯃꯤꯒꯗꯤ ꯉꯝꯍꯟꯕ꯭ꯔꯣ?" ꯑꯗꯨꯝꯅ ꯍꯥꯏꯔꯛꯄꯗ ꯊꯧꯅꯥꯅ, "ꯀꯗꯥꯏꯗꯒꯤ, ꯀꯗꯥꯏꯗꯒꯤ? ꯑꯉꯥꯡ ꯑꯁꯤꯒꯤ ꯂꯥꯏꯕꯛ ꯂꯩꯕꯅ ꯊꯋꯥꯏ ꯑꯗꯨ ꯑꯁ꯭ꯋꯥꯏꯗ ꯂꯩꯔꯝꯂꯦ꯫ ꯃꯔꯝ ꯑꯗꯨꯅ ꯑꯩꯅ ꯀꯧꯁꯤꯟꯖꯕ ꯉꯝꯕꯒꯤ ꯋꯥꯅꯤ꯫ ꯀꯔꯤꯒꯨꯝꯕꯗ ꯊꯋꯥꯏ ꯑꯗꯨ ꯈꯝꯅꯨꯡ ꯀꯤꯀꯣꯏ ꯂꯉꯣꯟꯕꯤꯅ ꯄꯨꯗꯨꯅ ꯃꯍꯥꯛ ꯈꯝꯅꯨꯡ ꯂꯩꯕꯥꯛ ꯌꯧꯈ꯭ꯔꯕꯗꯤ ꯃꯗꯨ ꯑꯩꯅ ꯀꯧꯔꯨꯕ ꯉꯝꯕ ꯅꯠꯇꯦ꯫ ꯈꯝꯅꯨꯡ ꯀꯤꯀꯣꯏ ꯂꯉꯣꯟꯕꯤ ꯂꯥꯛꯇ꯭ꯔꯤꯉꯩ ꯊꯋꯥꯏ ꯑꯗꯨꯕꯨ ꯑꯩꯅ ꯎꯅꯖꯍꯧꯕꯒꯤ, ꯃꯍꯥꯛꯄꯨ ꯀꯧꯁꯤꯜꯍꯧꯕꯒꯤ ꯋꯥꯅꯤ꯫ ꯃꯁꯤꯗꯤ ꯃꯤ ꯃꯤꯗꯨꯒꯤ ꯃꯔꯥꯏꯕꯛꯅꯤ꯫" ꯑꯗꯨꯝꯅ ꯍꯥꯏꯔꯛꯄꯗ ꯃꯌꯥꯝ ꯄꯨꯝꯅꯃꯛ ꯊꯧꯅꯥꯁꯦ ꯌꯥꯝꯅ ꯍꯩꯕ ꯃꯥꯏꯕꯅꯤ ꯍꯥꯏꯗꯨꯅ ꯋꯥ ꯋꯥ ꯂꯥꯎꯈ꯭ꯔꯦ꯫ ꯃꯁꯤꯒꯤ ꯃꯇꯨꯡ ꯃꯇꯝ ꯑꯗꯨ ꯍꯧꯈ꯭ꯔꯕꯅ ꯍꯧꯖꯤꯛꯇꯤ ꯃꯌꯥꯝ ꯄꯨꯝꯅꯃꯛ ꯅꯨꯡꯊꯤꯜꯒꯤ ꯃꯇꯝ ꯑꯗꯨꯗ ꯑꯃꯨꯛ ꯍꯟꯅ ꯂꯥꯡ ꯊꯥꯕ, ꯂꯨ ꯊꯥꯕ ꯆꯠꯀꯗꯧꯔꯤꯕꯅꯤ꯫ ꯃꯗꯨꯗꯒꯤ ꯐꯪꯂꯛꯄ ꯂꯥꯡꯗꯒꯤ ꯂꯨꯗꯒꯤ ꯑꯃꯨꯛ ꯐꯪꯂꯛꯄ ꯉꯥꯁꯤꯡ ꯑꯗꯨꯅ ꯑꯃꯨꯛ ꯀꯩꯊꯦꯜꯗ ꯅꯨꯃꯤꯗꯥꯡ ꯋꯥꯏꯔꯝ ꯑꯃꯨꯛ ꯌꯣꯜꯂꯨꯒꯗꯧꯔꯤꯕꯅꯤ꯫ ꯑꯁꯨꯝꯅ ꯇꯧꯗꯨꯅ ꯃꯈꯣꯏ ꯅꯨꯡꯊꯤꯜꯒꯤ ꯃꯇꯝ ꯑꯗꯨꯗ ꯍꯤꯁꯤꯡ ꯑꯗꯣ ꯊꯧꯗꯣꯛꯅꯔꯛꯂꯤ꯫ ꯌꯥꯝꯅ ꯉꯛꯂꯤꯕ ꯑꯃꯅ, ꯅꯣꯡꯃꯗꯣꯟ ꯊꯛ ꯑꯗꯨꯗ ꯑꯃꯨꯕ ꯂꯩꯆꯤꯜꯁꯤꯡ ꯀꯨꯞꯁꯤꯟꯕ ꯍꯧꯔꯛꯂꯤ꯫ ꯅꯣꯡ ꯃꯄꯩ ꯃꯄꯩ ꯀꯨꯞꯁꯤꯜꯂꯛꯂꯤ꯫ ꯅꯣꯡ ꯃꯄꯩ ꯃꯄꯩ ꯀꯨꯞꯁꯤꯜꯂꯛꯄꯗꯨꯗ ꯃꯌꯥꯝꯅ ꯊꯧꯅꯥꯗ, "ꯍꯥꯏ ꯊꯧꯅꯥ, ꯅꯣꯡ ꯅꯨꯡꯁꯤꯠ ꯂꯥꯛꯀꯗꯧꯔꯦꯅꯦ, ꯃꯁꯤꯕꯨ ꯅꯪꯅ ꯈꯥꯝꯃꯨꯀꯣ꯫ ꯃꯃꯥꯡꯒꯤ ꯃꯇꯝꯗ ꯅꯍꯥꯛꯅ ꯈꯥꯝꯒꯦ ꯍꯥꯏꯗ꯭ꯔꯒ ꯀꯔꯤꯒꯤꯅꯣꯅꯦ ꯅꯍꯥꯛꯅ ꯈꯥꯝꯈꯤꯗ꯭ꯔꯤꯕꯗꯨꯕꯣ?" ꯑꯗꯨꯝꯅ ꯍꯥꯏꯔꯛꯄꯗ ꯊꯧꯅꯥꯅ, "ꯑꯩꯅ ꯍꯦꯛ ꯈꯥꯝꯕ ꯉꯝꯗꯕ ꯃꯇꯥꯡꯁꯨ ꯍꯦꯛ ꯂꯥꯛꯏ꯫ ꯃꯍꯧꯁꯥ ꯄ꯭ꯔꯀꯤꯇꯤꯒꯤ ꯃꯥꯌꯣꯛꯇ ꯂꯩꯕ ꯍꯥꯏꯕꯁꯤ ꯌꯥꯝꯅ ꯐꯠꯇꯕ ꯊꯕꯛꯅꯤ꯫ ꯃꯔꯝ ꯑꯗꯨꯅ ꯑꯩꯅ ꯈꯥꯝꯖꯈꯤꯗꯕꯅꯤ꯫ ꯑꯗꯨꯕꯨ ꯂꯥꯛꯂꯤꯕ ꯅꯣꯡꯂꯩ ꯅꯨꯡꯁꯤꯠ ꯑꯁꯤꯕꯨꯗꯤ ꯑꯩꯅ ꯏꯂꯥꯏ ꯂꯥꯏꯅ ꯉꯥꯛꯄ ꯉꯝꯖꯒꯅꯤ꯫ ꯑꯗꯨꯅ ꯊꯣꯏꯅ ꯍꯦꯟꯅ ꯅꯨꯡꯁꯥ ꯊꯤꯕꯤꯔꯨꯒꯅꯨ, ꯃꯌꯥꯝ ꯄꯨꯝꯅꯃꯛ ꯇꯧꯒꯗꯕ ꯏꯊꯧꯗ ꯃꯥꯏ ꯑꯣꯟꯁꯤꯟꯁꯤ꯫" ꯑꯁꯨꯝꯅ ꯍꯥꯏꯔꯛꯄꯗ ꯃꯌꯥꯝ ꯄꯨꯝꯅꯃꯛ ꯑꯗꯣ ꯃꯥꯒꯤ ꯃꯥꯒꯤ ꯂꯨ ꯂꯥꯡ ꯀꯥꯏꯅꯔꯛꯂꯤ꯫ ꯃꯇꯧ ꯑꯁꯨꯝꯅ ꯃꯈꯣꯏꯅ ꯂꯨ ꯂꯥꯡ ꯀꯥꯏꯅꯔꯛꯄꯗ ꯑꯉꯛꯄ ꯑꯃ ꯊꯦꯡꯅꯔꯤ, ꯃꯗꯨꯗꯤ ꯃꯈꯣꯏꯅ ꯂꯨꯃꯛꯇ ꯀꯥꯏꯔꯨꯔꯕꯁꯨ ꯂꯨ ꯑꯗꯨꯒꯤ ꯃꯅꯨꯡꯗ ꯌꯥꯝꯂꯕ ꯂꯤꯟꯁꯤꯡ ꯌꯥꯎꯗꯨꯅ ꯂꯩꯔꯝꯂꯤ꯫ ꯂꯥꯡꯃꯛꯇ ꯊꯥꯡꯒꯠꯂꯨꯔꯕꯁꯨ ꯂꯤꯟꯒꯤ ꯂꯤꯟ ꯉꯥꯛꯇ ꯆꯕꯨꯟ ꯆꯕꯨꯟ ꯊꯨꯔꯝꯂꯤ꯫ ꯉꯥꯗꯤ ꯑꯃꯠꯇ ꯊꯨꯔꯝꯗ꯭ꯔꯤ꯫ ꯇꯧꯔꯤꯕꯁꯤꯗ ꯃꯌꯥꯝ ꯄꯨꯝꯅꯃꯛ ꯀꯤꯅꯔꯛꯂꯤ꯫ ꯃꯌꯥꯝ ꯄꯨꯝꯅꯃꯛ ꯑꯗꯣ "ꯀꯔꯤꯅꯣ ꯉꯁꯤꯒꯤ ꯇꯧꯔꯤꯕ ꯃꯑꯣꯡ ꯑꯁꯤꯕꯨ? ꯂꯤꯟꯒꯤ ꯂꯤꯟ ꯉꯥꯛꯇ ꯉꯥꯏꯔꯗꯅ ꯁꯤꯗꯤ" ꯍꯥꯏꯗꯨꯅ ꯃꯌꯥꯝ ꯑꯗꯣ ꯀꯟꯅ ꯀꯟꯅ ꯑꯃꯒ ꯑꯃꯒ ꯂꯥꯎꯅꯔꯛꯂꯤ꯫ ꯑꯗꯨꯃ ꯂꯩꯔꯤꯉꯩ ꯇꯥꯟꯖꯥ ꯑꯗꯨꯗ ꯂꯥꯏꯖ ꯏꯔꯣꯟꯅꯨꯡ ꯑꯗꯨꯒꯤ ꯃꯅꯨꯡꯗ ꯃꯤ 10ꯅ ꯐꯥꯎꯕ ꯀꯣꯟꯕ ꯊꯨꯡꯂꯔꯣꯏꯗꯕ ꯆꯥꯎꯔꯕ ꯂꯤꯟ ꯑꯃꯒꯤ ꯃꯑꯣꯡ ꯃꯥꯟꯕ ꯑꯃ ꯌꯥꯝꯅ ꯁꯥꯡꯅ ꯖꯤꯔꯤ ꯖꯤꯔꯤ ꯃꯊꯦꯛ ꯃꯊꯦꯛ ꯊꯦꯛꯇꯨꯅ ꯏꯁꯤꯡꯒꯤ ꯏꯔꯣꯟꯅꯨꯡ ꯑꯗꯨꯗ ꯆꯠꯂꯤꯕꯗꯨ ꯂꯪꯇ꯭ꯔꯤꯛ ꯂꯪꯕ ꯏꯁꯤꯡ ꯑꯣꯏꯕꯅꯤꯅ ꯏꯉꯥꯟ ꯉꯥꯟꯅ ꯎꯔꯤ꯫ ꯃꯗꯨ ꯎꯔꯨꯕꯗ ꯃꯌꯥꯝ ꯄꯨꯝꯅꯃꯛ ꯑꯗꯨꯗꯤ "ꯀꯔꯤ ꯎꯄꯗ꯭ꯔꯣꯞꯅꯣ ꯉꯁꯤꯒꯤ ꯑꯁꯤꯗꯤ? ꯑꯩꯈꯣꯏ ꯁꯤꯕ ꯇꯥꯔꯦ, ꯌꯨꯝꯂꯣꯝꯗ ꯑꯣꯏꯅ ꯀꯥꯔꯁꯤ꯫ ꯍꯥꯏ ꯊꯧꯅꯥ, ꯃꯅꯨꯡꯗ ꯆꯠꯂꯤꯕꯁꯤꯕꯨ ꯀꯔꯤꯅꯣ? ꯑꯩꯈꯣꯏꯗꯤ ꯀꯤꯕꯅ ꯂꯣꯏꯔꯦ" ꯍꯥꯏꯗꯨꯅ ꯃꯈꯣꯏ ꯍꯤꯗꯣ ꯖꯔ ꯖꯔ ꯑꯃꯒ ꯑꯃꯒ ꯍꯣꯟꯖꯤꯟꯅꯔꯒ ꯃꯈꯣꯏ ꯄꯨꯂꯞ ꯇꯥꯁꯤꯜꯂꯒ ꯂꯩꯔꯤ꯫ ꯃꯇꯝ ꯑꯗꯨꯗ ꯊꯧꯅꯥꯅ "ꯃꯌꯥꯝ ꯄꯨꯝꯅꯃꯛ ꯌꯨꯝꯗ ꯍꯟꯕꯤꯔꯝꯃꯨ, ꯑꯩ ꯉꯥꯏꯍꯥꯛꯇꯪ ꯀꯣꯟꯊꯖꯍꯧꯈꯤꯒꯦ" ꯍꯥꯏꯔꯛꯄꯗ ꯃꯌꯥꯝ ꯄꯨꯝꯅꯃꯛ ꯌꯨꯝꯂꯣꯝꯗ ꯍꯟꯅꯔꯛꯂꯤ꯫ ꯃꯈꯣꯏ ꯂꯥꯡꯒ ꯂꯣꯏꯅꯃꯛ ꯀꯥꯏꯔꯝꯗ꯭ꯔꯕꯅꯤ, ꯂꯣꯏꯅꯃꯛ ꯊꯅꯝꯂꯕꯅꯤ꯫ ꯃꯁꯤꯒꯤ ꯃꯇꯨꯡ ꯊꯧꯅꯥꯅ ꯃꯌꯥꯝ ꯄꯨꯝꯅꯃꯛ ꯆꯠꯅꯈ꯭ꯔꯕ ꯃꯇꯨꯡꯗ ꯃꯍꯥꯛ ꯏꯁꯤꯡꯒꯤ ꯏꯔꯣꯟꯅꯨꯡ ꯑꯗꯨꯗ ꯃꯍꯥꯛ ꯖꯕꯨꯡ ꯆꯣꯡꯊꯔꯛꯂꯤ꯫ ꯑꯁꯨꯝꯅ ꯃꯍꯥꯛꯅ ꯆꯣꯡꯊꯔꯛꯂꯕ ꯃꯇꯨꯡꯗ ꯏꯁꯤꯡꯒꯤ ꯏꯔꯣꯟꯅꯨꯡ ꯑꯗꯨꯗ ꯃꯍꯥꯛ ꯂꯨꯞꯊꯔꯛꯇꯨꯅ ꯍꯧꯖꯤꯛ ꯎꯔꯤꯕ ꯆꯥꯎꯔꯕ ꯂꯤꯟꯒꯤ ꯃꯑꯣꯡ ꯃꯥꯟꯕ ꯃꯊꯦꯛ ꯃꯊꯦꯛ ꯊꯦꯛꯇꯨꯅ ꯆꯠꯂꯤꯕ ꯑꯗꯨꯒꯤ ꯃꯅꯪꯒꯟ ꯑꯗꯨꯗ ꯂꯦꯞꯇꯨꯅ ꯂꯩꯔꯤ꯫ ꯃꯇꯝ ꯑꯗꯨꯗ ꯃꯊꯦꯛ ꯃꯊꯦꯛ ꯊꯦꯛꯇꯨꯅ ꯆꯠꯂꯤꯕ ꯂꯤꯟꯒꯤ ꯃꯑꯣꯡ ꯃꯥꯟꯕ ꯂꯥꯏꯃꯨ ꯑꯗꯣ ꯖꯔ ꯖꯔ ꯇꯦꯟꯁꯤꯜꯂꯛꯇꯨꯅ ꯆꯥꯎꯔꯕ ꯂꯥꯏꯃꯨ ꯍꯤꯡꯆꯥꯕ ꯑꯃꯒꯤ ꯃꯑꯣꯡꯗ ꯐꯟꯇꯣꯔꯛꯂꯤ꯫ ꯃꯇꯝ ꯑꯗꯨꯗ ꯊꯧꯅꯥꯅ ꯍꯥꯏꯔꯤ, "ꯅꯪ ꯑꯩꯅ ꯍꯥꯏꯕ ꯉꯥꯡꯕꯁꯤ ꯏꯂꯧ ꯂꯧꯗ꯭ꯔꯕ ꯃꯥꯜꯂꯤ꯫ ꯅꯪꯒ ꯑꯩꯒ ꯂꯥꯟꯊꯦꯡꯅꯕ ꯍꯥꯏꯕꯁꯤ ꯑꯩ ꯇꯁꯦꯡꯅ ꯄꯥꯝꯗꯕꯅꯤ꯫ ꯑꯗꯨꯕꯨ ꯅꯍꯥꯛꯅ ꯂꯥꯟꯁꯤꯟꯅꯔꯛꯂꯕ ꯑꯩꯒꯤ ꯋꯥꯒꯤ ꯃꯥꯌꯣꯛꯇ ꯊꯕꯛ ꯇꯧꯔꯛꯂꯕꯅꯤꯅ ꯅꯪ ꯋꯥꯔꯧꯕ ꯌꯥꯗꯦ꯫ ꯉꯁꯤꯗꯤ ꯅꯍꯥꯛ ꯆꯩꯕꯤ ꯆꯩꯊꯦꯡ ꯈꯔ ꯄꯤꯕ ꯇꯥꯔꯦꯀꯣ꯫" ꯑꯁꯨꯝꯅ ꯍꯥꯏꯔꯝꯂꯒ ꯃꯍꯥꯛꯅ ꯍꯧꯖꯤꯛ ꯑꯣꯟꯗꯨꯅ ꯂꯩꯔꯤꯕ ꯂꯥꯏꯃꯨ ꯑꯗꯨꯒꯤ ꯃꯅꯥꯛ ꯇꯝꯅ ꯃꯍꯥꯛ ꯌꯥꯝꯅ ꯀꯟꯅ ꯆꯪꯁꯤꯜꯂꯛꯂꯤ꯫ ꯃꯇꯝ ꯑꯗꯨ ꯂꯥꯏꯃꯨ ꯑꯗꯨꯅ ꯅꯣꯛꯂꯒ, ꯀꯔꯤꯁꯨ ꯂꯩꯇꯕ ꯇꯨꯃꯤꯠ ꯀꯥꯡꯒꯨꯝꯅ ꯄꯤꯁꯛ ꯄꯤꯛꯄ ꯅꯪꯒꯨꯝꯕꯅ ꯑꯩꯉꯣꯟꯗ ꯀꯔꯤ ꯇꯧꯕ ꯉꯝꯒꯗꯧꯔꯤꯕꯅꯣ?" ꯑꯗꯨꯝꯅ ꯍꯥꯏꯔꯨꯕꯗ ꯂꯥꯏꯃꯨ ꯑꯗꯨꯅ ꯂꯦꯞꯂꯤꯕ ꯑꯗꯨꯒꯤ ꯃꯅꯥꯛ ꯌꯧꯒꯗꯕ ꯈꯨꯗꯨꯞ 20 ꯋꯥꯠꯂꯤꯉꯩ ꯊꯧꯅꯥꯅ ꯃꯃꯤꯠ ꯎꯏꯁꯤꯜꯂꯒ ꯂꯩꯋꯥ ꯑꯃ ꯁꯣꯟꯈꯤꯕꯗ ꯂꯣꯛꯇꯥꯛ ꯂꯥꯏꯖ ꯏꯔꯣꯟꯅꯨꯡ ꯑꯗꯨꯗꯒꯤ ꯌꯥꯝꯂꯕ ꯏꯁꯤꯡꯁꯤꯡ ꯑꯗꯨꯅ ꯂꯥꯏꯃꯨ ꯍꯤꯡꯆꯥꯕ ꯑꯗꯨꯕꯨ ꯌꯣꯝꯁꯤꯟꯈ꯭ꯔꯦ꯫ ꯑꯁꯨꯝꯅ ꯂꯥꯏꯃꯨ ꯑꯗꯨ ꯌꯣꯝꯁꯤꯟꯈ꯭ꯔꯕ ꯃꯇꯨꯡꯗ ꯂꯥꯏꯃꯨ ꯑꯗꯨꯕꯨ ꯂꯥꯏꯖ ꯏꯔꯣꯟꯅꯨꯡꯗ ꯆꯕꯨꯡ ꯂꯨꯞꯁꯤꯟꯈꯤꯗꯨꯅ ꯂꯩꯈꯥ ꯇꯥꯅ ꯆꯤꯡꯊꯈ꯭ꯔꯦ꯫ ꯑꯗꯨꯒ ꯂꯩꯈꯥ ꯌꯧꯈ꯭ꯔꯕ ꯃꯇꯨꯡꯗ ꯂꯩꯈꯥ ꯑꯗꯨꯒꯤ ꯂꯩꯅꯨꯡ ꯑꯗꯨ ꯐꯥꯎꯅ ꯌꯥꯝꯅ ꯂꯨꯅ ꯃꯤꯑꯣꯏ ꯃꯉꯥꯒꯤ ꯆꯥꯡꯗ ꯂꯨꯅ ꯃꯅꯨꯡꯗ ꯐꯨꯝꯖꯤꯟꯈꯤ꯫ ꯃꯤꯑꯣꯏ ꯃꯉꯥꯒꯤ ꯑꯋꯥꯡꯕꯒꯤ ꯆꯥꯡꯗ ꯐꯨꯝꯖꯤꯟꯈ꯭ꯔꯕ ꯃꯇꯨꯡꯗ ꯂꯥꯏꯖ ꯏꯔꯣꯟꯅꯨꯡ ꯑꯗꯨꯒꯤ ꯃꯊꯛꯇ ꯆꯥꯎꯔꯕ ꯎꯟꯒꯤ ꯃꯇꯨꯝ ꯑꯃꯒꯨꯝꯅ ꯐꯝꯖꯤꯜꯂꯕ ꯌꯥꯝꯅ ꯀꯜꯂꯕ ꯑꯃ, ꯅꯨꯡꯒꯨꯝꯅ ꯀꯜꯂꯕ ꯑꯃ ꯃꯅꯨꯡ ꯑꯗꯨꯗ ꯅꯟꯁꯤꯟꯈꯤ꯫ ꯑꯁꯨꯝꯅ ꯇꯧꯗꯨꯅ ꯃꯐꯝ ꯑꯗꯨꯗ ꯇꯣꯡꯇꯛ ꯇꯧꯅ ꯉꯧꯔꯣꯛ ꯉꯧꯅ ꯊꯅꯝꯂꯕ ꯃꯇꯨꯡꯗ ꯊꯧꯅꯥ ꯃꯌꯨꯝꯂꯣꯝꯗ ꯍꯜꯂꯛꯂꯤ꯫ ꯃꯁꯤꯗꯒꯤꯗꯤ ꯆꯥꯎꯔꯕ ꯅꯨꯡꯗꯨꯝ ꯑꯗꯣ, ꯍꯥꯏꯕꯗꯤ ꯅꯨꯡꯗꯨꯝꯒꯨꯝꯅ ꯀꯟꯁꯤꯜꯂꯕ ꯎꯟ ꯃꯄꯥꯛ ꯃꯇꯨꯝ ꯑꯗꯣ ꯆꯤꯡꯗꯨꯝꯗꯧꯅ ꯈꯤꯜꯂꯤꯕꯗꯣ ꯕꯨꯝ ꯕꯨꯝ ꯀꯥꯎꯕ ꯍꯧꯔꯛꯏ꯫ ꯊꯧꯅꯥꯁꯨ ꯈꯪꯏ ꯃꯗꯨꯕꯨ ꯏꯂꯥꯏ ꯂꯥꯏꯅ ꯊꯨꯒꯥꯏꯔꯒ ꯊꯣꯛꯂꯛꯀꯅꯤ ꯍꯥꯏꯕꯁꯤ꯫ ꯑꯗꯨꯕꯨ ꯄꯥꯡꯅꯗꯤ ꯉꯝꯗꯦ꯫ ꯑꯃꯨꯔꯛ ꯑꯅꯤꯔꯛ ꯗꯨꯝ ꯗꯨꯝ ꯊꯤꯜꯂꯝꯂꯒ ꯃꯍꯥꯛ ꯇꯨꯃꯤꯟꯅ ꯂꯩꯈꯤ꯫ ꯊꯧꯅꯥ ꯃꯌꯨꯝꯂꯣꯝꯗ ꯂꯥꯛꯄ ꯃꯇꯝꯗꯗꯤ ꯑꯃꯥꯏꯕ ꯅꯣꯕꯤꯟ ꯊꯧꯅꯥꯒꯤ ꯃꯌꯨꯝꯗ ꯐꯝꯂꯒ ꯊꯧꯅꯥꯕꯨ ꯂꯥꯛꯄ ꯉꯥꯏꯗꯨꯅ ꯂꯩꯔꯝꯂꯦ꯫ ꯃꯇꯝ ꯑꯗꯨꯗ ꯅꯣꯕꯤꯟꯅ ꯊꯧꯅꯥꯕꯨ ꯍꯦꯛ ꯎꯕꯒ, "ꯑꯦ, ꯏꯕꯨꯡꯉꯣ ꯊꯧꯅꯥ, ꯂꯥ ꯂꯥ ꯂꯥꯎ, ꯅꯪꯕꯨ ꯑꯩꯅ ꯉꯥꯏꯔꯛꯂꯤꯕꯁꯤ ꯉꯥꯏꯍꯥꯛ ꯑꯣꯏꯔꯦ꯫ ꯀꯔꯤꯒꯤꯅꯣꯅꯦ ꯃꯌꯥꯝ ꯀꯥꯟꯅꯔꯛꯂꯒ ꯅꯍꯥꯛꯅ ꯀꯥꯔꯛꯇ꯭ꯔꯤꯕ ꯑꯁꯤꯕꯣ?" ꯑꯗꯨꯝꯅ ꯍꯥꯏꯔꯛꯄꯗ ꯊꯧꯅꯥꯅ ꯊꯣꯛꯈ꯭ꯔꯤꯕ ꯊꯧꯗꯣꯛꯁꯤꯡ ꯑꯗꯣ ꯂꯣꯏꯅꯃꯛ ꯇꯝꯃꯤ꯫ ꯃꯇꯝ ꯑꯗꯨꯗ ꯅꯣꯕꯤꯟꯅ, "ꯅꯠꯇꯦ, ꯅꯠꯇꯦ ꯏꯕꯨꯡꯉꯣ, ꯅꯍꯥꯛꯅ ꯇꯧꯔꯤꯕ ꯑꯗꯨꯅ ꯃꯍꯥꯛ ꯍꯦꯟꯅ ꯍꯦꯟꯅ ꯁꯥꯎꯅꯤꯡꯕ ꯑꯣꯏꯅ ꯊꯣꯛꯂꯅꯤ꯫ ꯃꯍꯥꯛ ꯁꯥꯎꯔꯛꯂꯕꯗꯤ ꯑꯩꯈꯣꯏꯗꯕꯨꯗꯤ ꯀꯔꯤꯁꯨ ꯇꯧꯕ ꯉꯝꯂꯣꯏ ꯍꯥꯏꯕꯕꯨ ꯌꯦꯡꯉꯨ, ꯂꯩꯔꯤꯕ ꯑꯉꯥꯡꯁꯤꯡ, ꯂꯩꯔꯤꯕ ꯅꯨꯄꯤꯁꯤꯡ ꯑꯁꯤꯗ ꯑꯣꯏꯅ ꯁꯣꯛꯂꯛꯀꯗꯧꯔꯤꯕꯅꯤ꯫ ꯑꯗꯨꯒ ꯄꯇꯥꯕ ꯆꯠꯄꯁꯨ ꯉꯝꯂꯔꯣꯏ꯫ ꯃꯍꯥꯛꯅ ꯁꯥꯎꯍꯟꯕ ꯌꯥꯗꯕꯅꯤꯀꯣ꯫ ꯑꯗꯨꯅ ꯃꯍꯥꯛ ꯁꯨꯡꯁꯣꯏ ꯁꯣꯏꯗꯅ ꯅꯪꯅ ꯇꯧꯔꯤꯕꯗꯨ ꯊꯨꯒꯥꯏꯔꯒ ꯊꯣꯛꯂꯛꯀꯅꯤ꯫ ꯃꯗꯨ ꯑꯩꯅ ꯉꯁꯥꯏ ꯑꯈꯪ ꯑꯍꯩ ꯑꯣꯖꯥꯁꯤꯡꯅ ꯇꯥꯛꯄꯤꯔꯝꯕꯒꯤ ꯃꯇꯨꯡ ꯏꯟꯅ ꯑꯩꯅ ꯑꯔꯨ ꯑꯔꯨꯕ ꯂꯥꯏꯔꯤꯛ ꯈꯔ ꯐꯥꯛꯇꯣꯛꯇꯨꯅ ꯌꯦꯡꯂꯨꯕꯗ ꯃꯗꯨ ꯏꯆꯝ ꯆꯝꯕ ꯂꯥꯏ ꯑꯃ ꯑꯣꯏꯔꯝꯗ꯭ꯔꯦ꯫ ꯃꯗꯨ ꯈ꯭ꯋꯥꯏꯗꯒꯤ ꯍꯦꯟꯅ ꯁꯥꯊꯤꯕ ꯇꯤꯟꯃꯨ ꯂꯥꯏꯃꯨꯁꯤꯡꯒꯤ ꯃꯀꯣꯛ ꯑꯣꯏꯔꯤꯕ ꯂꯥꯏꯀꯣꯛ ꯑꯃ ꯑꯣꯏꯗꯨꯅ ꯂꯩꯔꯝꯃꯤ꯫ ꯍꯥꯏꯔꯤꯕ ꯂꯥꯏꯀꯣꯛ ꯑꯁꯤ ꯃꯃꯥꯡ ꯃꯇꯝꯗ ꯈꯨꯜ ꯑꯃꯅ ꯌꯥꯝꯅ ꯍꯩꯅ ꯑꯃꯥꯏꯕ 18ꯅ ꯌꯥꯝꯅ ꯍꯩꯅ ꯁꯤꯡꯅ ꯂꯩꯋꯥ ꯃꯟꯇ꯭ꯔ ꯇꯧꯗꯨꯅ ꯐꯥꯖꯤꯜꯂꯒ ꯃꯍꯥꯛꯄꯨ ꯁꯅꯥꯒꯤ ꯈꯨꯖꯥꯏ ꯑꯃ ꯑꯣꯜꯍꯟꯗꯨꯅ ꯊꯝꯈꯤꯕꯅꯤ꯫ ꯑꯗꯨꯕꯨ ꯃꯍꯥꯛꯀꯤ ꯃꯇꯝ ꯑꯁꯤ ꯀꯌꯥꯃꯨꯛ ꯌꯥꯝꯅ ꯇꯦꯟꯁꯤꯟꯕꯒꯦ ꯍꯥꯏꯕꯗ, ꯈꯨꯖꯥꯏ ꯑꯗꯨꯒꯤ ꯃꯇꯥꯡꯗ ꯀꯔꯤꯁꯨ ꯈꯪꯗꯕ ꯃꯤꯑꯣꯏꯅ ꯈꯨꯖꯥꯏ ꯑꯗꯨ ꯁꯤꯖꯤꯟꯅꯔꯕꯗꯤ ꯃꯍꯥꯛꯄꯨ ꯐꯥꯖꯤꯟꯕꯒꯤ ꯃꯇꯝ, ꯈꯨꯖꯥꯏ ꯑꯣꯟꯕꯒꯤ ꯃꯇꯝ ꯑꯁꯦ ꯖꯔ ꯖꯔ ꯇꯦꯟꯁꯤꯜꯂꯤ꯫ ꯃꯔꯝ ꯑꯁꯤꯗꯒꯤꯗꯤ ꯃꯍꯥꯛ ꯑꯉꯥꯡꯁꯤꯡ ꯑꯗꯨꯅ ꯄꯥꯏꯔꯨꯕꯗꯒꯤ ꯍꯦꯟꯅ ꯍꯦꯟꯅ ꯇꯦꯟꯁꯤꯜꯂꯛꯂꯤꯕꯅꯤ꯫ ꯑꯗꯨꯒ ꯃꯍꯥꯛꯅ ꯃꯤꯑꯣꯏꯁꯤꯡ ꯑꯗꯨꯅ ꯈꯠꯅꯅꯕꯒꯤꯗꯃꯛꯇ ꯌꯥꯝꯅ ꯁꯤꯜꯂꯤ꯫ ꯃꯤꯑꯣꯏꯁꯤꯡ ꯑꯗꯨꯅ ꯈꯠꯅꯔꯕꯗꯤ ꯈꯠꯅꯔꯤꯕ ꯃꯈꯩ, ꯌꯦꯡꯊꯤꯅꯔꯤꯕ ꯃꯈꯩ ꯈꯨꯖꯥꯏ ꯑꯗꯨꯗ ꯐꯥꯖꯤꯟꯗꯨꯅ ꯂꯩꯔꯤꯕ ꯍꯤꯡꯆꯥꯕ ꯂꯥꯏꯃꯨ ꯃꯀꯣꯛ ꯑꯗꯣ ꯍꯦꯟꯅ ꯍꯦꯟꯅ ꯃꯍꯥꯛꯀꯤ ꯐꯥꯖꯤꯟꯕꯒꯤ ꯃꯇꯝ ꯇꯦꯟꯁꯤꯜꯂꯛꯀꯗꯧꯔꯤꯕꯅꯤ꯫ ꯑꯗꯨꯅ ꯍꯧꯖꯤꯛꯇꯤ ꯃꯍꯥꯛ ꯃꯄꯨꯡ ꯐꯥꯅ ꯑꯉꯥꯡꯁꯤꯡ ꯑꯗꯨꯅ ꯄꯥꯏꯔꯒ ꯁꯥꯟꯅꯔꯨꯕꯗꯒꯤꯗꯤ, ꯁꯤꯖꯤꯟꯅꯔꯨꯕꯗꯒꯤꯗꯤ ꯃꯄꯨꯡ ꯐꯥꯅ ꯍꯧꯖꯤꯛꯇꯤ ꯃꯍꯥꯛ ꯂꯥꯏꯃꯨ ꯑꯃ ꯑꯣꯜꯂꯦ꯫ ꯃꯔꯝ ꯑꯗꯨꯅꯅꯤ ꯂꯥꯏꯃꯨ ꯃꯀꯣꯛ ꯑꯁꯤꯅ ꯑꯩꯈꯣꯏꯗ ꯅꯩꯔꯛꯂꯤꯕꯁꯤ꯫ ꯃꯔꯝ ꯑꯗꯨꯅ ꯂꯥꯏꯃꯨ ꯃꯀꯣꯛ ꯑꯗꯨꯒ ꯊꯦꯡꯅꯕ ꯍꯥꯏꯕꯁꯤ ꯑꯔꯥꯏꯕ ꯑꯃ ꯑꯣꯏꯔꯔꯣꯏꯗꯧꯔꯤꯕꯅꯤ꯫ ꯑꯗꯨꯝꯅ ꯍꯥꯏꯔꯛꯄꯗ ꯊꯧꯅꯥꯅ, "ꯐꯔꯦ, ꯑꯗꯨ ꯑꯣꯏꯔꯕꯗꯤ ꯃꯥꯃ, ꯑꯩ ꯍꯣꯔꯦꯟ ꯑꯍꯤꯡꯁꯤ ꯃꯍꯥꯛꯀ ꯎꯅꯔꯒ ꯑꯃꯨꯛꯇꯪ ꯋꯥꯔꯤ ꯑꯃ ꯆꯝꯊꯣꯛꯅꯒꯦ꯫ ꯑꯩ ꯍꯣꯔꯦꯟ ꯑꯍꯤꯡ ꯃꯍꯥꯛꯀ ꯎꯅꯗꯕ ꯌꯥꯗꯕꯅꯤ꯫ ꯃꯍꯥꯛ ꯁꯨꯡꯁꯣꯏ ꯁꯣꯏꯗꯅ ꯑꯩꯅ ꯅꯝꯁꯤꯟꯗꯨꯅ ꯊꯝꯂꯝꯂꯤꯕ ꯃꯐꯝ ꯑꯗꯨꯗꯒꯤ ꯐꯨꯒꯥꯏꯗꯅ ꯁꯣꯏꯗꯅ ꯊꯣꯛꯂꯛꯀꯅꯤ꯫" ꯑꯗꯨꯝꯅ ꯍꯦꯛ ꯍꯥꯏꯈꯤꯕꯒ ꯈꯪꯍꯧꯗꯅ ꯑꯊꯥꯞꯄꯗ ꯌꯥꯝꯅ ꯀꯟꯅ ꯍꯧꯅ ꯀꯔꯤꯒꯨꯝꯕ ꯑꯃ ꯄꯣꯛꯈꯥꯏꯈꯤꯕꯒꯤ ꯃꯈꯣꯜꯒꯨꯝꯅ ꯌꯥꯝꯅ ꯀꯟꯅ ꯍꯧꯈꯤ꯫ ꯑꯗꯨꯒ ꯃꯐꯝ ꯑꯗꯨꯗꯒꯤ ꯄꯥꯏꯈꯠꯂꯛꯄ ꯏꯁꯤꯡ ꯃꯌꯥꯝ ꯑꯗꯨꯅ ꯃꯤꯀꯨꯞ ꯈꯔꯗꯤ ꯂꯣꯛꯇꯥꯛꯀꯤ ꯃꯐꯝ ꯈꯨꯗꯤꯡꯃꯛꯇ ꯅꯣꯡ ꯆꯨꯕꯒꯨꯝ ꯏꯁꯤꯡ ꯆꯥꯏꯊꯔꯛꯂꯤ꯫ ꯌꯥꯝꯅ ꯀꯟꯅ ꯄꯣꯛꯈꯥꯏꯈꯤꯕꯒꯤ ꯃꯑꯣꯡꯅꯤ꯫ ꯃꯁꯤꯗꯒꯤꯗꯤ ꯅꯣꯕꯤꯟꯅ, "ꯐꯔꯦ ꯏꯕꯨꯡꯉꯣ, ꯃꯥꯕꯨ ꯊꯦꯡꯅꯕ ꯉꯝꯕꯒꯤ ꯄꯥꯝꯕꯩꯗꯤ ꯑꯩꯉꯣꯟꯗ ꯂꯩꯇꯦ꯫ ꯑꯗꯨꯅ ꯃꯥꯕꯨ ꯀꯔꯝꯅ ꯊꯦꯡꯅꯒꯅꯤ, ꯀꯔꯝꯕ ꯃꯈꯜꯒꯤ ꯂꯥꯏꯅꯣ, ꯀꯔꯝꯅ ꯃꯍꯥꯛꯄꯨ ꯅꯝꯁꯤꯟꯒꯗꯒꯦ ꯍꯥꯏꯕꯗꯨ ꯑꯩ ꯃꯈꯥ ꯇꯥꯅ ꯊꯤꯖꯤꯜꯂꯛꯀꯦ꯫ ꯅꯪꯁꯨ ꯃꯍꯥꯛꯄꯨ ꯐꯥꯖꯤꯟꯅꯕ ꯍꯣꯠꯅꯧ, ꯑꯗꯨꯒ ꯑꯉꯥꯡꯁꯤꯡ ꯑꯗꯨꯒꯁꯨ ꯎꯅꯅꯕꯒꯤꯗꯃꯛ ꯑꯩ ꯈꯣꯡꯒꯨꯜ ꯂꯤꯔꯛꯀꯦꯀꯣ꯫" ꯑꯗꯨꯝꯅ ꯍꯥꯏꯔꯛꯄꯗ ꯊꯧꯅꯥꯅ, "ꯑꯉꯥꯡꯁꯤꯡ ꯑꯗꯨꯕꯨ ꯍꯦꯛ ꯐꯪꯕꯒ ꯑꯗꯨꯃꯛ ꯃꯍꯥꯛꯇꯤ ꯂꯣꯏꯁꯤꯟꯕ ꯌꯥꯔꯒꯅꯤ꯫ ꯑꯉꯥꯡꯁꯤꯡ ꯑꯗꯨꯅ ꯀꯔꯝꯕ ꯃꯑꯣꯡꯗ ꯁꯥꯟꯅꯈꯤ ꯍꯥꯏꯕꯗꯨ ꯈꯪꯗꯕꯒꯤ ꯋꯥꯅꯤ꯫ ꯑꯗꯨꯅ ꯑꯉꯥꯡꯁꯤꯡ ꯑꯗꯨ ꯐꯪꯗ꯭ꯔꯤꯕ ꯐꯥꯎꯕꯗꯤ ꯃꯁꯤꯕꯨ ꯑꯩꯈꯣꯏꯅ ꯅꯝꯁꯤꯟꯗꯨꯅ ꯂꯥꯟꯊꯦꯡꯅꯗꯨꯅ ꯂꯩꯕ ꯇꯥꯕꯅꯤ, ꯃꯥꯃ꯫" ꯑꯗꯨꯝꯅ ꯍꯥꯏꯔꯛꯄꯗ ꯅꯣꯕꯤꯟ, "ꯍꯣꯏ, ꯍꯣꯏ, ꯐꯔꯦ, ꯐꯔꯦ" ꯍꯥꯏꯗꯨꯅ ꯃꯍꯥꯛ ꯆꯠꯈ꯭ꯔꯦ꯫ ꯃꯁꯤꯒꯤ ꯃꯇꯨꯡ ꯅꯨꯃꯤꯗꯥꯡꯒꯤ ꯃꯇꯝ ꯑꯣꯏꯁꯤꯜꯂꯛꯂꯕꯗ ꯄꯥꯠ ꯑꯗꯨꯒꯤ, ꯍꯥꯏꯕꯗꯤ ꯂꯣꯛꯇꯥꯛ ꯄꯥꯠ ꯑꯗꯨꯒꯤ ꯏꯔꯣꯟ ꯑꯗꯣ ꯍꯥꯏꯕꯗꯤ ꯏꯁꯤꯡ ꯃꯌꯥꯝ ꯑꯗꯣ ꯑꯀꯟꯕ ꯁꯥꯍꯨꯝ ꯏꯄꯣꯝꯒ ꯂꯣꯏꯅꯅ ꯕꯝ ꯕꯝ ꯍꯧꯒꯠꯂꯛꯄꯗ ꯂꯩꯔꯤꯕ ꯐꯨꯝꯗ ꯇꯥꯎꯔꯤꯕ ꯌꯨꯝꯁꯤꯡ ꯑꯗꯣ ꯖ꯭ꯋꯥꯔ ꯍꯥꯕꯒꯨꯝ ꯅꯤꯛꯂꯤ꯫ ꯃꯇꯝ ꯑꯗꯨꯗ ꯊꯧꯅꯥ ꯃꯍꯥꯛ ꯃꯀꯣꯛꯇ ꯀꯣꯌꯦꯠ ꯑꯃ ꯌꯦꯠꯁꯤꯜꯂꯤ, ꯑꯗꯨꯒ ꯃꯍꯥꯛꯅ ꯐꯨꯝ ꯀꯛꯄꯗ ꯁꯤꯖꯤꯟꯅꯕ ꯊꯥꯡꯒꯣꯜ ꯑꯃ ꯃꯍꯥꯛ ꯆꯦꯖꯦꯠꯅ ꯄꯥꯏꯔꯤ꯫ ꯑꯗꯨꯒ ꯃꯍꯥꯛ ꯍꯤ ꯃꯥꯏꯀꯩ ꯇꯝꯅ ꯂꯥꯛꯂꯒ ꯍꯤ ꯑꯗꯨꯒꯤ ꯃꯅꯨꯡꯗ ꯊꯥꯡꯒꯣꯜ ꯑꯗꯨ ꯇꯞꯅ ꯊꯝꯃꯤ꯫ ꯑꯗꯨꯒ ꯃꯍꯥꯛꯀꯤ ꯅꯨꯄꯤ ꯇꯈꯦꯜꯂꯩꯗ, "ꯑꯩ ꯂꯥꯛꯇ꯭ꯔꯤꯕ ꯐꯥꯎꯕ, ꯑꯩꯅ ꯀꯧꯔꯛꯇ꯭ꯔꯤꯕ ꯐꯥꯎꯕ ꯌꯨꯝꯗꯒꯤ ꯃꯄꯥꯟ ꯊꯣꯛꯂꯛꯀꯅꯨ" ꯑꯁꯨꯝꯅ ꯍꯥꯏꯔꯝꯂꯒ ꯏꯁꯤꯡ ꯑꯗꯨꯗ ꯈꯨꯖꯣꯛ ꯑꯃ ꯀꯜꯂꯒ ꯂꯩꯋꯥ ꯈꯔ ꯁꯣꯜꯂꯒ ꯃꯍꯥꯛꯀꯤ ꯌꯨꯝꯗ ꯆꯥꯏꯈꯥꯏꯔꯝꯃꯤ꯫ ꯑꯗꯨꯒ ꯊꯧꯅꯥꯗꯣ ꯂꯥꯏꯃꯨ ꯑꯗꯨꯒ ꯄꯥꯟꯅꯅꯕꯒꯤꯗꯃꯛꯇ ꯊꯣꯔꯛꯂꯤ꯫ ꯃꯇꯧ ꯑꯁꯨꯝꯅ ꯊꯧꯅꯥ ꯍꯤ ꯑꯗꯣ ꯄꯔꯞ ꯄꯔꯞ ꯍꯣꯟꯗꯨꯅ ꯂꯥꯛꯂꯤ꯫ ꯃꯍꯥꯛꯅ ꯑꯁꯨꯝ ꯂꯥꯛꯄꯅ ꯃꯍꯥꯛꯀꯤ ꯃꯃꯥꯡ ꯑꯣꯏꯔꯞꯅ ꯑꯃꯨꯕ ꯂꯩꯆꯤꯟ ꯅꯣꯡꯐꯥꯏ ꯃꯌꯥꯝ ꯑꯃ ꯊꯥꯡꯂꯒ ꯂꯥꯏꯖ ꯏꯃꯥꯏ ꯑꯗꯨꯗꯒꯤꯅ ꯅꯣꯡꯃꯗꯣꯟ ꯊꯛꯄ ꯐꯥꯎꯕ ꯄꯨꯡꯄꯥꯛ ꯄꯥꯛꯅ ꯄꯨꯡꯀꯣꯏ ꯀꯣꯏꯁꯤꯟꯗꯨꯅ ꯂꯣꯛꯇꯥꯛ ꯇꯪꯈꯥꯏ ꯃꯝꯂꯤꯕꯗꯨ ꯃꯍꯥꯛꯅ ꯎꯔꯤ꯫ ꯑꯗꯨꯕꯨ ꯊꯧꯅꯥ ꯀꯔꯤ ꯑꯃꯠꯇ ꯅꯥꯆꯨꯡꯗꯅ ꯃꯍꯥꯛ ꯄꯔꯞ ꯄꯔꯞ ꯃꯍꯥꯛꯀꯤ ꯍꯤ ꯑꯗꯣ ꯍꯣꯜꯂꯛꯂꯤ꯫ ꯑꯁꯨꯝꯅ ꯑꯁꯨꯝ ꯍꯣꯟꯖꯤꯜꯂꯛꯄꯅ ꯍꯧꯖꯤꯛꯇꯤ ꯑꯃꯨꯕ ꯃꯩꯈꯨ ꯃꯌꯥꯝꯅ ꯁꯦꯝꯂꯕ ꯄꯥꯛ ꯆꯥꯎꯔꯕ ꯃꯩꯈꯨꯒꯤ ꯇꯥꯏꯕꯪ ꯑꯃ ꯂꯩꯔꯤꯕ ꯑꯗꯨꯗ ꯃꯍꯥꯛ ꯍꯤ ꯑꯗꯣ ꯇꯞꯅ ꯊꯧꯖꯤꯜꯂꯛꯏ꯫ ꯍꯤ ꯑꯗꯣ ꯃꯍꯥꯛꯅ ꯃꯩꯈꯨ ꯃꯔꯛ ꯑꯗꯨꯗ ꯍꯦꯛ ꯊꯧꯖꯤꯜꯂꯛꯄꯒꯗꯤ ꯃꯍꯥꯛꯅ ꯆꯪꯁꯤꯜꯂꯛꯂꯤꯕ ꯑꯁꯤ ꯀꯔꯤ ꯑꯃꯠꯇ ꯎꯈꯤꯗ꯭ꯔꯦ꯫ ꯃꯍꯥꯛꯅ ꯑꯁꯨꯝ ꯆꯪꯁꯤꯜꯂꯛꯄ ꯃꯇꯝꯗ ꯀꯗꯥꯏꯗꯅꯣ ꯈꯪꯗꯕ ꯃꯐꯝ ꯈꯔꯗ ꯍꯤ ꯑꯗꯨꯅ ꯄꯪꯊꯦꯡꯗ ꯊꯦꯡꯖꯤꯜꯂꯤ꯫ ꯃꯁꯤꯗꯒꯤꯗꯤ ꯊꯧꯅꯥꯅ, "ꯍꯥꯏ, ꯑꯩ ꯃꯐꯝ ꯑꯁꯤꯗꯒꯤ ꯌꯥꯝꯅ ꯆꯪꯁꯤꯟꯕ ꯉꯝꯗ꯭ꯔꯦ꯫ ꯑꯗꯨꯅ ꯅꯍꯥꯛ ꯃꯐꯝ ꯁ꯭ꯋꯥꯏꯗ ꯑꯗꯨꯃꯛ ꯎꯅꯔꯁꯤ꯫ ꯑꯩꯅ ꯅꯪꯒꯤ ꯅꯅꯥꯛꯇ ꯂꯥꯛꯂꯤꯕꯁꯤ ꯅꯪꯒ ꯎꯅꯗꯨꯅ ꯋꯥꯔꯤ ꯋꯥꯇꯥꯏ ꯈꯔ ꯁꯥꯟꯅꯕ ꯂꯥꯛꯂꯤꯕꯅꯤ꯫ ꯑꯩ ꯂꯥꯟꯒꯤꯗꯃꯛꯇ ꯂꯥꯛꯄ ꯅꯠꯇꯦ꯫" ꯑꯗꯨꯝꯅ ꯍꯥꯏꯔꯛꯄꯗ ꯆꯅꯩꯅꯕ ꯈꯣꯟꯖꯦꯜ ꯑꯃꯅ ꯌꯥꯝꯅ ꯉꯪꯗꯨꯅ ꯁꯥꯎꯅ ꯍꯥꯏꯔꯛꯏ, "ꯀꯔꯤꯁꯨ ꯂꯩꯇꯕ ꯑꯃꯥꯏꯕ ꯃꯆꯥ ꯅꯍꯥꯛꯅ ꯑꯩꯒ ꯁꯤꯡꯅꯒꯅꯤ ꯍꯥꯏꯗꯨꯅ ꯊꯥꯡꯒꯣꯜꯕꯨ ꯄꯨꯗꯨꯅ ꯂꯥꯛꯂꯤꯕ ꯅꯍꯥꯛꯅ ꯂꯥꯟ ꯇꯧꯕ ꯂꯥꯛꯄ ꯅꯠꯇꯦ ꯀꯀꯥꯏꯗꯅ꯫ ꯅꯍꯥꯛꯅ ꯍꯥꯏꯔꯒ ꯑꯩꯗꯨ ꯍꯦꯛꯇꯃꯛ ꯊꯥꯖꯒꯗ꯭ꯔꯥ? ꯅꯍꯥꯛꯅ ꯀꯔꯤ ꯄꯥꯝꯂꯤ, ꯀꯔꯤ ꯇꯧꯔꯛꯀꯗꯧꯔꯤ ꯍꯥꯏꯕꯁꯤ ꯑꯩꯗꯤ ꯉꯁꯥꯏꯅ ꯈꯪꯈ꯭ꯔꯕꯅꯤ꯫ ꯑꯗꯨꯒ ꯅꯍꯥꯛ ꯀꯅꯥꯅꯣ ꯍꯥꯏꯕꯁꯤꯁꯨ ꯑꯩ ꯉꯁꯥꯏꯅ ꯈꯪꯈ꯭ꯔꯕꯅꯤ꯫ ꯑꯩꯅ ꯄꯥꯝꯂꯤꯕ ꯊꯕꯛ ꯑꯁꯤ ꯊꯤꯡꯕꯤꯅꯕ ꯉꯁꯤꯒꯤ ꯇꯥꯏꯕꯪ ꯑꯁꯤꯗ ꯀꯅꯥꯁꯨ ꯂꯩꯇꯦ꯫ ꯈꯣꯌꯨꯝ ꯂꯥꯏ ꯐꯥꯎꯕꯅ ꯑꯩꯕꯨ ꯀꯤꯕꯅꯤ꯫ ꯃꯔꯝ ꯑꯗꯨꯅ ꯑꯩꯅ ꯇꯧꯅꯤꯡꯕꯗ ꯇꯧꯕꯗ ꯈꯣꯌꯨꯝ ꯂꯥꯏ ꯐꯥꯎꯕ ꯀꯨꯝꯍꯩ ꯌꯦꯡꯗꯨꯅ ꯂꯩꯔꯤꯕꯅꯤ꯫" ꯑꯗꯨꯝꯅ ꯍꯥꯏꯔꯛꯄ ꯑꯗꯨꯗ ꯊꯧꯅꯥꯅ ꯀꯔꯤ ꯍꯥꯏꯕ? ꯈꯣꯌꯨꯝ ꯂꯥꯏꯁꯤꯡꯅ ꯅꯪꯒꯤ ꯀꯨꯝꯍꯩꯕꯨ ꯌꯦꯡꯗꯨꯅ ꯂꯩ ꯍꯥꯏꯕ? ꯍꯥꯏ, ꯍꯥꯏꯕꯤꯒꯦ ꯇꯥꯖꯧ꯫ ꯉꯁꯤꯒꯤ ꯀꯣꯔꯧ ꯅꯨꯃꯤꯠꯇꯒꯤꯅ ꯊꯥ ꯑꯃꯒꯤ ꯃꯅꯨꯡꯗ ꯅꯪꯕꯨ ꯑꯩꯅ ꯁꯣꯏꯗꯅꯃꯛꯀꯤ ꯂꯣꯛꯇꯥꯛ ꯑꯁꯤꯗꯒꯤ ꯇꯥꯟꯒꯗꯧꯔꯤꯕꯅꯤ꯫ ꯃꯗꯨ ꯐꯥꯎꯕ ꯉꯝꯗꯕ ꯊꯣꯛꯂꯕꯗꯤ ꯑꯩ ꯑꯃꯨꯛ ꯍꯟꯅ ꯂꯣꯛꯇꯥꯛ ꯑꯁꯤꯗ ꯂꯩꯈ꯭ꯔꯔꯣꯏ꯫ ꯅꯍꯥꯛꯀꯤ ꯑꯣꯏꯖꯍꯧꯔꯣ꯫ ꯑꯗꯨ ꯑꯣꯏꯕ ꯇꯥꯔꯒꯗꯤ ꯋꯥꯐꯝ ꯑꯁꯤꯗ ꯌꯥꯁꯟꯅꯔꯁꯤ꯫ ꯊꯥ ꯑꯃꯒꯤ ꯃꯅꯨꯡꯗ ꯅꯍꯥꯛꯄꯨ ꯑꯩ ꯁꯣꯏꯗꯅꯃꯛꯀꯤ ꯂꯣꯏꯁꯤꯟꯒꯅꯤ꯫ ꯅꯍꯥꯛ ꯃꯐꯝ ꯑꯁꯤ ꯊꯥꯗꯣꯛꯇꯨꯅ ꯌꯥꯝꯅ ꯊꯨꯅ ꯅꯪꯒꯤ ꯅꯥꯍꯟꯐꯝꯗ, ꯅꯪꯒꯤ ꯅꯔꯩꯐꯝꯗ ꯂꯩꯔꯨꯔꯣ, ꯆꯠꯂꯨ꯫" ꯑꯗꯨꯝꯅ ꯍꯥꯏꯔꯛꯄꯗ ꯂꯥꯏꯃꯨ ꯑꯗꯨꯅ ꯌꯥꯝꯅ ꯍꯧꯅ ꯅꯣꯛꯂꯒ, "ꯅꯍꯥꯛꯅ ꯉꯝꯂꯒ ꯑꯩꯕꯨ ꯐꯥꯗꯨꯅ ꯊꯝꯃꯨ ꯃꯇꯝ ꯑꯗꯨ ꯌꯧꯗ꯭ꯔꯤꯕ ꯐꯥꯎꯕꯗꯤ꯫ ꯑꯗꯨꯒ ꯑꯩꯅ ꯉꯝꯂꯒꯅ ꯅꯍꯥꯛꯄꯨ ꯉꯁꯤꯒꯤ ꯅꯨꯃꯤꯠ ꯑꯁꯤꯗ ꯅꯊ꯭ꯋꯥꯏ ꯂꯧꯗꯨꯅ ꯂꯣꯛꯇꯥꯛ ꯑꯁꯤꯒꯤ ꯃꯄꯨ ꯑꯩꯅ ꯑꯣꯏꯔꯒꯅꯤ꯫" ꯑꯁꯨꯝꯅ ꯍꯥꯏꯔꯒ ꯈꯪꯍꯧꯗꯅ ꯊꯧꯅꯥꯅ ꯂꯩꯔꯤꯕ ꯃꯐꯝ ꯑꯗꯨꯃꯛꯇꯗ ꯆꯥꯎꯔꯕ ꯍꯤꯡꯆꯥꯏ ꯌꯥꯏꯇꯝꯕ ꯃꯥꯟꯕ ꯂꯥꯏꯃꯨ ꯑꯃ ꯐꯥꯎꯒꯠꯂꯛꯂꯤ꯫ ꯑꯗꯨꯒ ꯈꯪꯍꯧꯗꯅ ꯊꯧꯅꯥꯒꯤ ꯍꯤ ꯑꯗꯨꯕꯨ ꯑꯃꯨꯛꯇ ꯄꯨꯟꯅ ꯌꯣꯠꯁꯤꯟꯅꯅꯕꯒꯤ ꯃꯌꯥ ꯂꯥꯎꯅ ꯀꯥꯊꯣꯔꯛꯂꯤ꯫ ꯃꯇꯝ ꯑꯗꯨꯗ ꯊꯧꯅꯥ ꯃꯍꯥꯛꯅ ꯄꯥꯏꯔꯤꯕ ꯅꯧ ꯑꯗꯨꯕꯨ ꯈꯨꯗꯛ ꯑꯗꯨꯗ ꯃꯩꯅ ꯉꯥꯡꯁꯪ ꯉꯥꯡꯅ ꯏꯠꯂꯕ ꯌꯣꯠꯀꯤ ꯅꯧ ꯑꯃ ꯑꯣꯟꯈ꯭ꯔꯦ꯫ ꯅꯧ ꯑꯗꯨꯒꯤ ꯃꯩꯁꯥ ꯑꯗꯨꯅ ꯃꯅꯤꯟ ꯐꯪ ꯐꯪ ꯀꯥꯔꯤꯕꯅꯤ꯫ ꯃꯩꯁꯥ ꯑꯗꯨꯒꯤ ꯃꯩꯁꯥꯅ, ꯍꯥꯏꯕꯗꯤ ꯅꯧ ꯑꯗꯨꯒꯤ ꯂꯩꯔꯤꯕ ꯃꯩꯁꯥ ꯑꯗꯨꯅ ꯃꯐꯝ ꯑꯗꯨꯋꯥꯏꯗ ꯂꯩꯔꯤꯕ ꯏꯁꯤꯡ ꯐꯥꯎꯕ ꯃꯅꯤꯟ ꯐꯪ ꯐꯪ ꯀꯥꯔꯤꯕꯅꯤ꯫ ꯍꯥꯏꯔꯤꯕ ꯅꯧ ꯑꯗꯨ ꯄꯥꯏꯗꯨꯅ ꯃꯃꯥꯡꯗ ꯂꯦꯞꯂꯤꯕ ꯍꯤꯡꯆꯥꯏ ꯌꯥꯏꯇꯝꯕ ꯃꯥꯜꯂꯕ ꯂꯥꯏꯃꯨ ꯑꯗꯨꯒꯤ ꯃꯊꯛꯇ ꯅꯧ ꯑꯗꯨꯅ ꯌꯥꯝꯅ ꯀꯟꯅ ꯌꯥꯟꯊꯔꯛꯏ꯫ ꯑꯗꯨꯝꯅ ꯅꯧ ꯑꯗꯨꯅ ꯍꯥꯏꯊꯔꯛꯄ ꯑꯗꯨꯗ ꯍꯤꯡꯆꯥꯏ ꯌꯥꯏꯇꯝꯕ ꯃꯥꯜꯂꯕ ꯂꯥꯏꯃꯨ ꯑꯗꯨꯗꯗꯤ ꯄꯥꯜꯍꯧꯗ꯭ꯔꯦ꯫ ꯂꯥꯏꯃꯨ ꯑꯗꯨꯗꯤ ꯌꯥꯝꯅ ꯊꯥꯞꯅ ꯆꯣꯡꯊꯣꯛꯈꯤ꯫ ꯑꯁꯨꯝꯅ ꯆꯣꯡꯊꯣꯛꯈ꯭ꯔꯕꯁꯨ ꯈꯪꯍꯧꯗꯅ ꯊꯧꯅꯥꯅ ꯄꯥꯏꯔꯤꯕ ꯅꯧ ꯑꯗꯨꯒꯤ ꯍꯥꯏꯊꯔꯛꯄꯒꯤ ꯁꯥꯍꯨꯝꯅ ꯌꯥꯝꯅ ꯀꯟꯃꯟꯈꯤꯕꯅ ꯂꯥꯏꯃꯨ ꯑꯗꯨꯕꯨ ꯐꯅ ꯌꯥꯝ ꯁꯥꯡꯅ ꯍꯨꯝꯗꯣꯛꯇꯨꯅ ꯄꯨꯔꯕ ꯃꯇꯨꯡꯗ ꯂꯥꯏꯖ ꯏꯔꯣꯟꯅꯨꯡꯗ ꯅꯝꯁꯤꯟꯗꯨꯅ ꯊꯝꯈꯤ꯫ ꯃꯗꯨ ꯎꯕꯗ ꯊꯧꯅꯥꯒꯤ ꯃꯃꯥꯡꯗ ꯂꯦꯞꯇꯨꯅ ꯂꯩꯔꯤꯕ ꯈꯨꯖꯥꯏ ꯑꯗꯨꯗꯒꯤ ꯑꯣꯜꯂꯛꯈꯤꯕ ꯂꯥꯏꯃꯨ ꯑꯗꯨꯅ ꯊꯧꯅꯥꯗ ꯌꯥꯝꯅ ꯎꯁꯤꯠꯇꯅ, "ꯅꯍꯥꯛꯁꯦ ꯈꯔꯗꯤ ꯃꯈꯩꯗꯤ ꯍꯩꯖꯔꯕ ꯖꯥꯠꯅꯤ, ꯑꯗꯨ ꯑꯣꯏꯕ ꯇꯥꯔꯒꯗꯤ ꯃꯁꯤ ꯑꯃꯨꯛ ꯌꯦꯡꯖꯔꯣ" ꯍꯥꯏꯔꯝꯂꯒ ꯈꯪꯍꯧꯗꯅ ꯃꯐꯝ ꯑꯗꯨꯗ ꯑꯔꯪꯕ ꯃꯆꯨꯒꯤ ꯃꯉꯥꯜ ꯑꯃ ꯐꯨꯗꯣꯔꯛꯂꯤ꯫ ꯍꯥꯏꯔꯤꯕ ꯃꯉꯥꯜ ꯑꯁꯤꯅ ꯊꯧꯅꯥꯅ ꯑꯇꯣꯞꯄ ꯃꯤ ꯑꯇꯣꯞꯄꯗ ꯌꯦꯡꯕ ꯐꯥꯎꯕ ꯉꯝꯗꯦ, ꯃꯃꯤꯠ ꯎꯏꯁꯤꯜꯂꯒ ꯂꯩꯕ ꯅꯠꯇꯅ꯫ ꯃꯁꯤꯗꯒꯤꯗꯤ ꯊꯧꯅꯥꯒꯤ ꯃꯊꯛꯇ ꯀꯔꯤꯅꯣ ꯈꯪꯗꯕ ꯄꯣꯠꯁꯛ ꯑꯃꯅ ꯌꯥꯝꯅ ꯀꯟꯅ ꯊꯕꯥꯛꯇ ꯊꯣꯝꯂꯛꯄꯗꯒꯤ ꯊꯧꯅꯥ ꯂꯥꯏꯖꯩꯔꯣꯟꯅꯨꯡ ꯑꯗꯨꯗ ꯖꯕꯨꯡ ꯇꯥꯁꯤꯜꯂꯤ꯫ ꯃꯁꯤꯗꯒꯤꯗꯤ ꯊꯧꯅꯥ ꯈꯣꯡꯂꯩ ꯊꯨꯅ ꯏꯁꯤꯡꯒꯤ ꯂꯥꯏꯖꯩꯔꯣꯟ ꯑꯗꯨꯗꯒꯤ ꯐꯥꯎꯒꯠꯂꯛꯇꯨꯅ ꯏꯁꯤꯡ ꯃꯊꯛ ꯑꯗꯨꯗ ꯂꯦꯞꯂꯤ꯫ ꯑꯗꯨꯒ ꯃꯍꯥꯛꯅ ꯈꯪꯆꯦꯟ ꯆꯦꯟꯁꯤꯜꯂꯛꯇꯨꯅ ꯍꯤ ꯑꯗꯨꯒꯤ ꯃꯅꯨꯡꯗ ꯌꯥꯎꯈ꯭ꯔꯤꯕ ꯊꯥꯡꯒꯣꯜ ꯑꯗꯣ ꯇꯥꯞ ꯂꯧꯈꯠꯂꯤ꯫ ꯊꯥꯡꯒꯣꯜ ꯑꯗꯣ ꯂꯧꯈꯠꯂꯒ ꯊꯥꯡꯒꯣꯜ ꯑꯗꯨꯗ ꯂꯩꯋꯥ ꯈꯔ ꯃꯨꯔꯨꯝ ꯃꯨꯔꯨꯝ ꯁꯣꯜꯂꯕ ꯃꯇꯨꯡꯗ ꯊꯥꯡꯒꯣꯜ ꯑꯗꯣ ꯂꯥꯏꯖꯩ ꯏꯁꯤꯡ ꯏꯔꯣꯟ ꯑꯗꯨꯗ ꯁꯨꯞ ꯂꯨꯞꯁꯤꯜꯂꯛꯏ, ꯃꯇꯣꯟꯅ ꯊꯤꯟꯖꯤꯜꯂꯒ꯫ ꯑꯗꯨꯝꯅ ꯊꯥꯡꯒꯣꯜ ꯑꯗꯨꯒꯤ ꯃꯈꯣꯛ ꯐꯥꯎꯕ ꯏꯁꯤꯡ ꯑꯗꯨꯗ ꯕꯨꯔꯨ ꯕꯨꯔꯨ ꯊꯤꯟꯖꯤꯜꯂꯨꯕ ꯑꯗꯨꯗ ꯁꯣꯝꯗ ꯂꯩꯔꯤꯕ ꯈꯨꯖꯥꯏ ꯑꯗꯨꯗꯒꯤ ꯑꯣꯜꯂꯛꯄ ꯂꯥꯏꯉꯣꯛ ꯑꯗꯣ ꯇꯁꯦꯡꯅꯃꯛꯀꯤ ꯆꯩꯅꯥ ꯐꯪꯂꯕꯒꯨꯝ ꯀꯟꯅ ꯀꯟꯅ ꯂꯥꯎꯔꯤ꯫ ꯑꯁꯨꯝꯅ ꯂꯥꯎ ꯈꯣꯡꯕꯒꯤ ꯈꯣꯟꯖꯦꯜ ꯑꯗꯨ ꯂꯣꯛꯇꯥꯛ ꯑꯗꯨꯒꯤ ꯃꯅꯨꯡꯗ ꯂꯩꯔꯤꯕ ꯁꯪꯇꯞ ꯃꯆꯥꯁꯤꯡ, ꯂꯧꯇꯥꯡꯁꯪ ꯑꯗꯨꯒꯤ ꯃꯅꯨꯡꯗ ꯂꯩꯔꯤꯕ ꯃꯤꯑꯣꯏ ꯈꯨꯗꯤꯡꯃꯛꯅ ꯇꯥꯔꯤꯕꯅꯤ꯫ ꯈꯣꯟꯖꯦꯜ ꯑꯗꯨ ꯇꯥꯔꯨꯕꯗ ꯃꯈꯣꯏꯗꯤ ꯃꯤꯄꯥꯏ ꯊꯋꯥꯏꯔꯕꯅꯤ꯫ ꯀꯔꯤꯕꯨ ꯊꯣꯛꯂꯒꯕ ꯍꯥꯏꯗꯨꯅ ꯃꯈꯣꯏꯁꯨ ꯃꯐꯝ ꯑꯁꯤ ꯊꯥꯗꯣꯛꯇꯨꯅ ꯌꯥꯝꯅ ꯊꯨꯅ ꯑꯇꯣꯞꯄ ꯃꯐꯝ ꯑꯃꯗ ꯆꯠꯍꯧꯕꯅ ꯍꯦꯟꯅ ꯐꯔꯒꯅꯤ ꯍꯥꯏꯗꯨꯅ ꯋꯥ ꯇꯥꯅꯕ ꯍꯧꯔꯛꯂꯤ꯫ ꯇꯥꯟꯖꯥ ꯑꯗꯨꯃꯛꯇꯗ ꯊꯧꯅꯥꯅ ꯃꯍꯥꯛꯅ ꯄꯥꯏꯔꯤꯕ ꯊꯥꯡꯒꯣꯜ ꯑꯗꯨ ꯏꯁꯤꯡ ꯑꯗꯨꯗ ꯍꯦꯟꯅ ꯍꯦꯟꯅ ꯊꯤꯟꯖꯤꯜꯂꯛꯇꯨꯅ ꯃꯍꯥꯛꯅ ꯍꯥꯏꯔꯤ, "ꯆꯩꯅꯥꯈꯣꯜ ꯑꯁꯤ ꯅꯍꯥꯛꯅ ꯐꯪꯅꯤꯡꯗꯕ ꯇꯥꯔꯒꯗꯤ ꯌꯥꯝꯅ ꯊꯨꯅ ꯂꯣꯛꯇꯥꯛ ꯑꯁꯤ ꯊꯥꯗꯣꯛꯇꯨꯅ ꯆꯠꯍꯧꯔꯣ, ꯅꯠꯇꯕ ꯇꯥꯔꯒꯗꯤ ꯅꯍꯥꯛꯄꯨ ꯑꯩꯅ ꯌꯥꯝꯅ ꯇꯝꯊꯤꯅ ꯍꯥꯠꯀꯗꯧꯔꯤꯕꯅꯤ꯫ ꯅꯪꯕꯨ ꯃꯄꯣꯛ ꯃꯄꯣꯛ ꯈꯨꯗꯤꯡꯃꯛꯇ, ꯖꯨꯒ ꯖꯨꯒ ꯈꯨꯗꯤꯡꯃꯛꯇꯁꯨ ꯀꯅꯥ ꯑꯃꯠꯇꯅ ꯈꯪꯕ ꯉꯝꯗꯅꯕ ꯃꯑꯣꯡꯗ ꯅꯪꯕꯨ ꯑꯩꯅ ꯅꯝꯁꯤꯟꯗꯨꯅ ꯊꯝꯈꯤꯒꯗꯧꯔꯤꯕꯅꯤ꯫ ꯑꯗꯨꯅ ꯅꯍꯥꯛ ꯑꯩꯅ ꯍꯥꯏꯔꯤꯕꯁꯤꯅ ꯌꯥꯝꯅ ꯊꯨꯅ ꯃꯐꯝ ꯑꯁꯤ ꯊꯥꯗꯣꯛꯇꯨꯅ ꯅꯪꯒꯤ ꯑꯣꯏꯕ ꯁꯪꯁꯥꯔ ꯑꯃꯗ ꯆꯠꯈ꯭ꯔꯣ꯫ ꯂꯩꯔꯤꯕ ꯂꯣꯛꯇꯥꯛ ꯑꯁꯤꯒꯤ ꯃꯅꯨꯡꯗ ꯂꯩꯔꯤꯕ ꯖꯤꯕ ꯄꯥꯟꯕ ꯃꯤꯑꯣꯏꯕꯁꯤꯡꯗ ꯅꯍꯥꯛꯅ ꯑꯋꯥꯕ ꯄꯤꯔꯤꯕꯗꯨ ꯈꯨꯗꯛ ꯑꯁꯤꯗꯒꯤ ꯇꯣꯛꯀꯗꯕꯅꯤ꯫" ꯑꯗꯨꯝꯅ ꯍꯥꯏꯔꯛꯄꯗ ꯂꯥꯏꯃꯣ ꯑꯗꯨ ꯌꯥꯝꯅ ꯁꯥꯎꯅ ꯃꯐꯝ ꯑꯗꯨꯗ ꯄꯨꯔꯨꯡ ꯄꯨꯔꯨꯡ ꯅꯩꯕ ꯍꯧꯔꯛꯂꯤ꯫ ꯑꯗꯨꯒ ꯂꯣꯛꯇꯥꯛꯀꯤ ꯏꯁꯤꯡ ꯄꯨꯝꯅꯃꯛ ꯑꯗꯨ ꯑꯃꯨꯛꯀꯗ ꯌꯥꯝꯅ ꯋꯥꯡꯅ ꯀꯥꯈꯠꯂꯛꯂꯤ꯫ ꯑꯁꯨꯝꯅ ꯖꯔ ꯖꯔ ꯀꯥꯈꯠꯂꯛꯄ ꯑꯗꯨꯗ ꯏꯁꯤꯡꯒꯤ ꯏꯃꯥꯏꯗ ꯇꯥꯎꯗꯨꯅ ꯂꯩꯔꯤꯕ ꯊꯧꯅꯥ ꯍꯧꯖꯤꯛ ꯀꯔꯤ ꯇꯧꯒꯗꯕꯅꯣ ꯍꯥꯏꯕ ꯈꯪꯖꯤꯜꯂꯛꯇ꯭ꯔꯦ꯫ ꯃꯍꯥꯛꯀꯤ ꯊꯥꯡꯒꯣꯜꯅ ꯌꯨꯡꯁꯤꯟꯗꯨꯅ ꯊꯝꯂꯤꯕ ꯏꯁꯤꯡ ꯑꯗꯨꯁꯨ ꯈꯨꯗꯛꯇ ꯄꯨꯡꯀꯣꯛ ꯀꯣꯛꯈꯤꯗꯨꯅ ꯍꯧꯖꯤꯛꯇꯤ ꯂꯩꯀꯪ ꯑꯃꯗ ꯂꯦꯞꯄꯒꯨꯝ ꯂꯩꯔꯤ꯫ ꯑꯗꯨꯒ ꯃꯐꯝ ꯑꯗꯨꯗ ꯂꯩꯕ ꯂꯣꯛꯇꯥꯛꯀꯤ ꯏꯁꯤꯡ ꯄꯨꯝꯅꯃꯛ ꯑꯗꯤ ꯆꯥꯎꯔꯕ ꯆꯤꯡꯗꯨꯝ ꯑꯃꯒꯨꯝꯅ ꯄꯩꯈꯠꯇꯨꯅ ꯂꯩꯈ꯭ꯔꯦ꯫ ꯃꯁꯤ ꯄꯨꯝꯅꯃꯛ ꯂꯥꯏꯃꯨ ꯑꯗꯨꯅ ꯇꯧꯍꯜꯂꯤꯕꯅꯤ꯫ ꯌꯥꯝꯂꯕ ꯏꯁꯤꯡꯁꯤꯡ ꯑꯗꯨꯅ ꯆꯤꯡꯗꯨꯝꯒꯨꯝꯅ ꯅꯥꯀꯜ ꯑꯃꯗ ꯄꯩꯈꯠꯇꯨꯅ ꯂꯩꯈꯤꯕ ꯑꯁꯤꯗ ꯏꯁꯤꯡ ꯌꯥꯎꯗꯕ ꯀꯪꯐꯥꯜ ꯑꯗꯨꯗꯗꯤ ꯃꯐꯝ ꯑꯗꯨꯗ ꯂꯩꯔꯤꯕ ꯉꯥ ꯑꯃꯗꯤ ꯑꯇꯩ ꯑꯇꯩ ꯏꯁꯤꯡꯗ ꯇꯥꯎꯔꯒ ꯂꯩꯔꯝꯕ, ꯐꯨꯝꯗ ꯌꯨꯝ ꯁꯥꯔꯒ ꯂꯩꯔꯝꯕ ꯌꯨꯝ ꯄꯨꯝꯅꯃꯛ ꯑꯗꯣ ꯏꯃꯥꯏꯗꯒꯤ ꯂꯣꯏꯅꯃꯛ ꯀꯪꯈ꯭ꯔꯕꯅꯤꯅ ꯂꯩꯕꯥꯛ ꯃꯊꯛ ꯑꯗꯨꯗ ꯍꯧꯖꯤꯛ ꯂꯣꯏꯅꯃꯛ ꯂꯩꯔꯤ꯫ ꯃꯁꯤꯗꯒꯤꯗꯤ ꯌꯨꯝꯁꯤꯡ ꯑꯗꯨꯒꯤ ꯃꯅꯨꯡꯗ ꯂꯩꯅꯔꯤꯕ ꯃꯤꯄꯨꯝ ꯈꯨꯗꯤꯡꯃꯛ ꯇꯧꯔꯤꯕ ꯑꯁꯤꯗ ꯄꯨꯡꯉꯛ ꯉꯛꯂꯗꯨꯅ, "ꯀꯩꯅꯣ ꯉꯁꯤꯒꯤ ꯃꯇꯧ ꯑꯁꯤꯕꯨ? ꯂꯣꯛꯇꯥꯛ ꯑꯁꯤꯗꯤ ꯈꯨꯗꯛꯇ ꯀꯪꯂꯦꯗꯅ, ꯌꯥꯝꯂꯕ ꯉꯥꯁꯤꯡ ꯐ꯭ꯔꯪ ꯐ꯭ꯔꯪ ꯆꯣꯡꯗꯨꯅ ꯈꯥꯡꯂꯤ꯫ ꯂꯩꯃꯥꯏ ꯑꯁꯤꯁꯨ ꯃꯇꯝ ꯀꯌꯥꯒꯤ ꯃꯃꯥꯡꯗꯒꯤ ꯀꯪꯗꯨꯅ ꯂꯥꯛꯂꯕ ꯑꯃꯒꯨꯝ ꯀ꯭ꯔꯛ ꯀ꯭ꯔꯛ ꯂꯥꯎꯅ, ꯀꯥꯛ ꯀꯥꯛ ꯂꯥꯎꯅ ꯀꯪꯂꯔꯤ꯫ ꯇꯧꯔꯤꯕ ꯑꯁꯤꯕꯨ ꯀꯔꯤꯅꯣ?" ꯍꯥꯏꯗꯨꯅ ꯃꯌꯥꯝꯁꯤꯡ ꯑꯗꯨ ꯄꯥꯈꯠꯅꯗꯨꯅ ꯂꯩꯔꯤꯉꯩ, ꯁꯣꯝꯗ ꯊꯧꯅꯥꯅ, "ꯐꯔꯦ, ꯑꯗꯨ ꯑꯣꯏꯔꯕꯗꯤ ꯅꯍꯥꯛꯅ ꯑꯉꯝꯕꯗꯨꯁꯨ ꯇꯧꯔꯣ, ꯑꯩꯅ ꯑꯉꯝꯕꯁꯨ ꯇꯧꯔꯛꯀꯦ" ꯍꯥꯏꯔꯝꯂꯒ ꯃꯍꯥꯛꯀꯤ ꯊꯥꯡꯒꯣꯜ ꯑꯗꯣ ꯃꯍꯥꯛꯅ ꯄꯥꯏꯈꯠꯂꯤ꯫ ꯍꯧꯖꯤꯛꯇꯤ ꯏꯁꯤꯡꯗ ꯌꯨꯡꯁꯤꯟꯗꯨꯅ ꯊꯅꯝꯕꯗꯨ ꯏꯁꯤꯡ ꯂꯩꯇ꯭ꯔꯕꯅꯤꯅ ꯍꯧꯖꯤꯛꯇꯤ ꯊꯥꯡꯒꯣꯜ ꯑꯗꯣ ꯇꯔꯪ ꯃꯂꯪ ꯑꯃꯗ ꯂꯩꯔꯕꯅꯤ꯫ ꯃꯁꯤꯗꯒꯤꯗꯤ ꯊꯧꯅꯥꯅ, "ꯐꯔꯦ, ꯑꯗꯨ ꯑꯣꯏꯔꯕꯗꯤ" ꯍꯥꯏꯗꯨꯅ ꯊꯥꯡꯒꯣꯜ ꯑꯗꯨꯗ ꯂꯩꯋꯥ ꯈꯔ ꯁꯣꯜꯂꯒ ꯅꯣꯡꯃꯗꯣꯟ ꯊꯛꯇ ꯊꯥꯡꯒꯠꯂꯤ꯫ ꯑꯁꯨꯝꯅ ꯊꯥꯡꯒꯠꯂꯒ ꯌꯥꯝꯅ ꯀꯟꯅ ꯂꯩꯃꯥꯏꯗ ꯌꯨꯡꯁꯤꯜꯂꯛꯄꯗꯗꯤ ꯂꯩꯕꯥꯛ ꯑꯗꯨ ꯌꯥꯝꯅ ꯀꯟꯅ ꯅꯤꯛꯈ꯭ꯔꯦ꯫ ꯑꯗꯨꯝꯅ ꯂꯩꯃꯥꯏ ꯑꯗꯨꯅ ꯊꯛ ꯊꯛ ꯅꯤꯛꯂꯛꯄ ꯑꯗꯨꯗ ꯅꯣꯡꯊꯛꯇꯒꯤꯁꯨ ꯑꯀꯟꯕ ꯃꯑꯣꯡꯗ ꯑꯈꯥꯛ ꯑꯔꯥꯎꯒ ꯂꯣꯏꯅꯅ ꯀꯜꯂꯕ ꯅꯣꯡꯖꯨ ꯍꯩꯊꯔꯛꯂꯤ꯫ ꯑꯁꯨꯝꯅ ꯇꯧꯔꯛꯄꯗꯨꯗ ꯄꯩꯈꯠꯇꯨꯅ ꯊꯝꯂꯤꯕ ꯋꯥꯡꯂꯕ ꯏꯁꯤꯡꯒꯤ ꯆꯤꯡ ꯑꯗꯣ ꯍꯧꯖꯤꯛꯇꯤ ꯅꯝꯐꯨꯗ ꯊꯨꯒꯥꯏꯔꯦ꯫ ꯑꯁꯨꯝꯅ ꯂꯥꯏꯃꯨꯛ ꯑꯗꯨꯅ ꯉꯥꯛꯄ ꯉꯝꯂꯛꯇꯕꯗꯒꯤ ꯊꯨꯒꯥꯏꯈꯤꯕ ꯑꯁꯤꯗ ꯈꯪꯍꯧꯗꯅ ꯏꯁꯤꯡ ꯑꯗꯣ ꯈꯪꯆꯥꯎ ꯆꯥꯎꯈꯠꯂꯛꯄꯗ ꯍꯧꯖꯤꯛꯇꯤ ꯂꯣꯛꯇꯥꯛ ꯑꯗꯨꯒꯤ ꯂꯩꯔꯤꯕ ꯐꯨꯝꯁꯤꯡ, ꯐꯨꯝꯁꯤꯡ ꯑꯗꯨꯒꯤ ꯃꯊꯛꯇ ꯁꯥꯔꯤꯕ ꯌꯨꯝꯁꯤꯡ ꯈꯔ ꯑꯃꯥꯡ ꯑꯇꯥ ꯊꯣꯛꯂꯕꯅꯤ꯫ ꯇꯧꯔꯤꯕ ꯑꯁꯤꯗ ꯊꯧꯅꯥꯗꯣ ꯌꯥꯝꯅ ꯁꯥꯎꯔꯗꯨꯅ ꯂꯥꯏꯃꯨ ꯑꯗꯨꯒꯤ ꯃꯅꯥꯛ ꯇꯝꯅ ꯆꯣꯡꯁꯤꯜꯂꯛꯂꯤ꯫ ꯑꯗꯨꯒ ꯃꯍꯥꯛꯅ ꯄꯥꯏꯔꯤꯕ ꯊꯥꯡꯒꯣꯜ ꯑꯗꯨꯅ ꯂꯥꯏꯃꯨ ꯑꯗꯨꯒꯤ ꯃꯔꯥꯏꯕꯛ ꯇꯝꯅ ꯌꯥꯟꯊꯔꯛꯄꯗ ꯂꯥꯏꯃꯨ ꯑꯗꯨ ꯈꯨꯗꯛꯇ ꯏꯔꯣꯟꯅꯨꯡꯗ ꯇꯤꯟꯈ꯭ꯔꯦ, ꯃꯥꯡꯈ꯭ꯔꯦ꯫ ꯏꯔꯣꯟꯅꯨꯡ ꯑꯗꯨꯒꯤ ꯃꯆꯨ ꯑꯗꯨ ꯃꯨꯁꯤꯟ ꯃꯨꯅ ꯏꯔꯣꯟꯅꯨꯡ ꯑꯗꯨꯗ ꯇꯤꯟꯈꯤꯕ ꯑꯗꯨꯗ ꯊꯧꯅꯥ ꯀꯔꯤ ꯇꯧꯒꯗꯕꯅꯣ ꯍꯥꯏꯕ ꯈꯟꯐꯝ ꯈꯪꯗꯦ꯫ ꯀꯔꯤꯒꯨꯝꯕꯗ ꯂꯥꯏꯃꯨ ꯑꯗꯨꯅ ꯏꯔꯣꯟꯅꯨꯡꯗ ꯇꯤꯟꯈ꯭ꯔꯕꯗꯤ ꯀꯔꯤꯁꯨ ꯀꯥꯟꯅꯔꯣꯏꯗꯣꯔꯤꯕꯅꯤ꯫ ꯂꯣꯛꯇꯥꯛꯀꯤ ꯌꯥꯝꯂꯕ ꯏꯁꯤꯡ ꯑꯗꯨ ꯑꯃꯨꯛꯀꯗ ꯃꯥꯡꯍꯟꯕ ꯅꯠꯇꯅ ꯂꯥꯏꯃꯨ ꯑꯗꯨꯕꯨ ꯃꯥꯡꯍꯟꯕ ꯉꯝꯂꯣꯏꯗꯧꯔꯤꯕꯅꯤ꯫ ꯑꯗꯨꯕꯨ ꯑꯗꯨꯛ ꯌꯥꯝꯈ꯭ꯔꯕ ꯏꯁꯤꯡꯁꯤꯡ ꯑꯗꯣ ꯃꯥꯡꯍꯟꯈꯤꯕ ꯍꯥꯏꯕꯁꯤꯗꯤ ꯊꯧꯅꯥꯒꯤ ꯃꯐꯝꯗ ꯀꯔꯤꯁꯨ ꯂꯩꯇꯕ ꯊꯧꯗꯣꯛ ꯋꯥꯐꯝ ꯑꯃꯅꯤ꯫ ꯑꯗꯨꯕꯨ ꯑꯗꯨꯒꯨꯝꯂꯕ ꯊꯧꯗꯣꯛ ꯑꯗꯨ ꯇꯧꯍꯜꯂꯨꯕ ꯇꯥꯔꯒꯗꯤ ꯂꯣꯛꯇꯥꯛ ꯑꯁꯤꯗ ꯂꯩꯔꯤꯕ ꯇꯤꯟꯃꯨ ꯂꯥꯏꯃꯨ ꯑꯃꯗꯤ ꯉꯥ ꯆꯥꯛ ꯄꯨꯝꯅꯃꯛ ꯈꯨꯗꯛꯇ ꯎꯠ ꯑꯣꯟꯗꯨꯅ ꯁꯤꯒꯗꯧꯔꯤꯕꯅꯤ꯫ ꯃꯔꯝ ꯑꯗꯨꯅ ꯑꯗꯨꯒꯨꯝꯂꯕ ꯊꯕꯛ ꯑꯗꯨꯗꯤ ꯃꯍꯥꯛꯅ ꯈꯛ ꯇꯧꯕ ꯌꯥꯗꯦ꯫ ꯃꯔꯝ ꯑꯁꯤ ꯈꯪꯕꯅ ꯂꯥꯏꯃꯨ ꯑꯗꯨꯅ ꯏꯁꯤꯡ ꯑꯗꯨꯗ ꯃꯍꯥꯛꯀꯤ ꯂꯣꯠꯐꯝ ꯑꯣꯏꯗꯨꯅ ꯂꯩꯔꯛꯂꯤꯕꯅꯤ꯫ ꯃꯁꯤꯗꯒꯤꯗꯤ ꯊꯧꯅꯥꯅ, "ꯍꯥꯏ, ꯅꯔꯤꯜ ꯄꯥꯟꯗꯕ, ꯀꯔꯤꯒꯤꯗꯃꯛꯇ ꯅꯍꯥꯛꯅ ꯂꯥꯏꯖꯤꯔꯣꯟꯅꯨꯡꯗ ꯂꯣꯠꯄꯅꯣ? ꯊꯣꯛꯂꯛꯎ, ꯌꯥꯝꯅ ꯊꯨꯅ ꯊꯣꯛꯂꯛꯎ꯫ ꯅꯪꯅ ꯀꯔꯤꯒꯤꯗꯃꯛꯇ ꯂꯣꯠꯄꯅꯣ?" ꯑꯗꯨꯝꯅ ꯍꯥꯏꯔꯨꯕꯗ ꯊꯧꯅꯥꯅ ꯇꯣꯡꯂꯤꯕ ꯍꯤ ꯑꯗꯣ ꯇꯞꯅ ꯇꯞꯅ ꯂꯨꯞꯊꯔꯛꯂꯤ꯫ ꯃꯁꯤꯗꯒꯤꯗꯤ ꯊꯧꯅꯥꯅ, "ꯍꯤ ꯑꯁꯤ ꯐꯥꯔꯒ ꯅꯍꯥꯛꯅ ꯀꯔꯤ ꯇꯧꯒꯗꯧꯔꯤꯕꯅꯣ?" ꯍꯥꯏꯔꯝꯂꯒ ꯃꯍꯥꯛꯅ ꯊꯥꯡꯒꯣꯜ ꯑꯗꯨꯅ ꯍꯤ ꯑꯗꯨꯗ ꯀꯣꯛ ꯀꯣꯛ ꯂꯥꯎꯅ ꯑꯍꯨꯝꯂꯛꯇꯪ ꯌꯥꯟꯈꯤꯕꯗ ꯍꯤ ꯑꯗꯣ ꯂꯨꯞꯂꯝꯕꯗꯒꯤ ꯇꯥꯎꯈꯠꯂꯛꯂꯤ꯫ ꯃꯁꯤꯗꯒꯤꯗꯤ ꯅꯣꯡꯁꯨ ꯇꯞꯅ ꯇꯞꯅ ꯉꯥꯟꯊꯣꯔꯛꯂꯕꯗ ꯀꯟꯅ ꯍꯩꯊꯔꯝꯕ ꯅꯣꯡꯖꯨ ꯑꯗꯨꯁꯨ ꯊꯧꯅꯥꯅ ꯇꯞꯅ ꯇꯞꯅ ꯐꯍꯟꯈ꯭ꯔꯦ꯫ ꯑꯈꯥꯛ ꯑꯔꯥꯎ ꯇꯧꯔꯝꯕ ꯑꯗꯨꯁꯨ ꯂꯣꯏꯅꯃꯛ ꯐꯈ꯭ꯔꯦ꯫ ꯊꯧꯅꯥ ꯃꯌꯨꯝꯂꯣꯝꯗ ꯍꯜꯂꯛꯂꯤ ꯍꯤ ꯍꯣꯟꯗꯨꯅ꯫ ꯑꯁꯨꯝꯅ ꯊꯧꯅꯥꯅ ꯃꯌꯨꯝꯂꯣꯝꯗ ꯍꯜꯂꯛꯄꯗꯨ ꯎꯕꯗ ꯂꯩꯔꯤꯕ ꯌꯨꯝꯁꯤꯡ ꯑꯗꯨꯗꯒꯤ ꯃꯤꯑꯣꯏꯁꯤꯡ ꯑꯗꯨꯅ ꯊꯧꯅꯥ ꯍꯜꯂꯛꯂꯤ, ꯏꯁꯤꯡ ꯑꯁꯦ ꯌꯥꯝꯅ ꯊꯨꯅ ꯀꯪꯂꯝꯂꯕ ꯃꯇꯨꯡꯗ ꯈꯪꯆꯥꯎ ꯆꯥꯎꯈꯠꯂꯛꯂꯤꯕ ꯑꯀꯟꯕ ꯅꯣꯡ ꯍꯩꯊꯔꯛꯂꯤꯕ ꯑꯈꯥꯛ ꯑꯔꯥꯎ ꯀꯌꯥꯒ ꯂꯣꯏꯅꯅ ꯇꯧꯔꯛꯂꯤꯕ ꯁꯞꯇ꯭ꯔ ꯑꯁꯤ ꯊꯧꯅꯥ ꯑꯃꯗꯤ ꯂꯣꯛꯇꯥꯛ ꯄꯥꯠꯇ ꯂꯩꯕ ꯂꯥꯏ ꯑꯗꯨꯒ ꯈꯟꯅꯕꯒꯤ ꯁꯣꯏꯗꯅ ꯑꯣꯏꯔꯝꯒꯅꯤ꯫ ꯍꯧꯖꯤꯛꯇꯤ ꯃꯍꯥꯛꯅ ꯂꯥꯏ ꯑꯗꯣ ꯃꯥꯏꯊꯤꯕ ꯄꯤꯔꯝꯂꯒ ꯃꯌꯨꯝꯂꯣꯝꯗ ꯍꯜꯂꯛꯂꯤꯕꯅꯤ꯫ ꯑꯁꯨꯝꯅ ꯃꯌꯥꯝꯅ ꯍꯥꯏꯅꯔꯤꯕꯗꯨ ꯊꯧꯅꯥꯅ ꯂꯣꯏꯅꯃꯛ ꯇꯥꯔꯤ꯫ ꯃꯁꯤꯗꯒꯤꯗꯤ ꯊꯧꯅꯥꯅ ꯃꯍꯥꯛꯀꯤ ꯍꯧꯔꯕ ꯈꯣꯟꯖꯥꯎ ꯊꯥꯗꯨꯅ ꯂꯥꯎꯔꯛꯏ, "ꯃꯐꯝ ꯑꯁꯤꯗ ꯂꯩꯔꯤꯕ ꯃꯤꯄꯨꯝ ꯈꯨꯗꯤꯡꯃꯛꯅ ꯅꯣꯡ ꯉꯥꯜꯂꯕ ꯃꯇꯨꯡ ꯅꯨꯃꯤꯠ ꯊꯣꯛꯂꯛꯄꯒ ꯑꯩꯈꯣꯏꯅ ꯈꯣꯏꯊꯥ ꯂꯪꯊꯥ ꯆꯠꯀꯅꯤ꯫ ꯑꯗꯨꯒ ꯅꯨꯃꯤꯠ ꯃꯌꯨꯝ ꯆꯪꯗ꯭ꯔꯤꯉꯩ ꯃꯇꯝꯗ ꯌꯨꯝ ꯌꯨꯝꯗ ꯍꯜꯂꯛꯀꯗꯕꯅꯤ꯫ ꯑꯩꯅ ꯂꯣꯛꯇꯥꯛꯀꯤ ꯃꯐꯝ ꯑꯁ꯭ꯋꯥꯏꯗ ꯌꯥꯝꯅ ꯁꯥꯊꯤꯕ ꯂꯥꯏ ꯑꯃ ꯂꯩꯔꯦ ꯍꯥꯏꯕꯁꯤ ꯈꯪꯕꯗꯒꯤ ꯃꯗꯨꯕꯨ ꯑꯩꯅ ꯌꯦꯡꯁꯤꯟꯕ ꯆꯠꯂꯨꯔꯕꯅꯤ꯫ ꯂꯥꯏꯃꯨ ꯑꯗꯣ ꯑꯌꯨꯛ ꯅꯨꯡꯊꯤꯜꯒꯤ ꯃꯇꯝꯗꯗꯤ ꯃꯄꯥꯡꯒꯜ ꯁꯣꯟꯕꯅꯤꯅ ꯃꯍꯥꯛ ꯁꯨꯡꯊꯣꯛ ꯊꯣꯛꯂꯛꯂꯣꯏ꯫ ꯑꯗꯨꯅ ꯅꯨꯃꯤꯗꯥꯡ ꯑꯣꯏꯔꯕ, ꯅꯨꯃꯤꯠ ꯃꯁꯛ ꯎꯗ꯭ꯔꯕ ꯃꯇꯨꯡꯗꯇ ꯃꯍꯥꯛ ꯊꯣꯛꯂꯛꯀꯅꯤ꯫ ꯃꯔꯝ ꯑꯗꯨꯅ ꯃꯍꯥꯛꯅ ꯀꯔꯤꯒꯨꯝꯕ ꯊꯣꯛꯂꯝꯗꯥꯏ ꯑꯁꯤ ꯑꯃꯝꯕ ꯅꯣꯡ ꯃꯪꯁꯤꯜꯂꯛꯀꯅꯤ, ꯑꯈꯥꯛ ꯑꯔꯥꯎ ꯍꯩꯊꯔꯛꯀꯅꯤ, ꯑꯗꯨꯒ ꯑꯀꯟꯕ ꯅꯣꯡꯂꯩ ꯅꯨꯡꯁꯤꯠ ꯀꯌꯥ ꯇꯧꯔꯛꯇꯨꯅ ꯑꯩꯈꯣꯏꯕꯨ ꯑꯋꯥꯕ ꯄꯤꯒꯗꯧꯔꯤꯕꯅꯤ꯫ ꯃꯔꯝ ꯑꯗꯨꯅ ꯑꯩꯈꯣꯏꯅ ꯅꯨꯃꯤꯠ ꯇꯥꯗ꯭ꯔꯤꯉꯩ, ꯅꯨꯃꯤꯠ ꯃꯁꯛ ꯍꯦꯛ ꯎꯗꯕꯒ ꯌꯨꯝꯂꯣꯝꯗ ꯍꯜꯂꯛꯀꯗꯕꯅꯤ꯫ ꯅꯨꯃꯤꯠ ꯃꯁꯛ ꯎꯗ꯭ꯔꯕꯗꯤ ꯃꯍꯥꯛꯀꯤ ꯃꯄꯥꯡꯒꯜ ꯌꯥꯝꯅ ꯀꯜꯂꯤ꯫ ꯅꯣꯡꯂꯩ ꯅꯨꯡꯁꯤꯠ ꯇꯧꯔꯛꯄ, ꯑꯈꯥꯛ ꯑꯔꯥꯛ ꯇꯧꯔꯛꯄ ꯑꯗꯨꯗꯤ ꯑꯩꯅ ꯏꯂꯥꯏ ꯂꯥꯏꯅ ꯃꯌꯥꯝꯒꯤꯗꯃꯛꯇ ꯉꯥꯛꯊꯣꯛꯄꯤꯒꯦ꯫" ꯑꯗꯨꯝꯅ ꯊꯧꯅꯥꯅ ꯀꯟꯅ ꯀꯟꯅ ꯂꯥꯎꯔꯛꯄꯗꯨꯗ ꯅꯤꯄꯥ ꯑꯃ ꯊꯣꯛꯂꯛꯂꯒ, "ꯍꯣꯏ ꯏꯕꯨꯡꯉꯣ ꯊꯧꯅꯥ, ꯅꯍꯥꯛꯅ ꯍꯥꯏꯔꯤꯕ ꯋꯥꯐꯝ ꯑꯗꯨ ꯆꯨꯝꯂꯕꯅꯤ꯫ ꯃꯐꯝ ꯑꯁꯤꯗ ꯊꯣꯛꯂꯤꯕ ꯂꯥꯏꯃꯨ ꯑꯁꯤ ꯑꯌꯨꯛ ꯅꯨꯡꯊꯤꯜꯒꯤ ꯃꯇꯝꯗꯗꯤ ꯀꯌꯥ ꯊꯣꯏꯅꯕꯨ ꯇꯧꯗꯦ, ꯅꯨꯃꯤꯗꯥꯡ ꯍꯦꯛ ꯑꯣꯏꯔꯛꯄꯒ ꯍꯦꯛꯇ ꯍꯧꯔꯛꯏ꯫ ꯑꯗꯨꯒ ꯑꯌꯨꯛ ꯅꯨꯡꯊꯤꯜꯒꯤ ꯃꯇꯝꯗ ꯇꯧꯕ ꯍꯥꯏꯔꯒꯗꯤ ꯑꯀꯟꯕ ꯅꯣꯡꯂꯩ ꯅꯨꯡꯁꯤꯠ ꯁꯤꯠꯇꯨꯅ ꯃꯤꯑꯣꯏꯕꯕꯨ ꯍꯨꯝꯗꯨꯅ ꯄꯨꯕ, ꯉꯥꯎꯍꯟꯕ, ꯐꯩꯍꯟꯕ, ꯏꯔꯣꯟꯅꯨꯡꯗ ꯂꯨꯞꯁꯟꯗꯨꯅ ꯑꯋꯥꯕ ꯄꯤꯕ ꯑꯁꯤꯅꯤ꯫ ꯑꯗꯨꯕꯨ ꯍꯧꯖꯤꯛꯇꯤ ꯅꯍꯥꯛ ꯂꯥꯛꯂꯕꯅꯤꯅ ꯈꯔ ꯃꯈꯩꯗꯤ ꯐꯔꯦ꯫ ꯑꯗꯨꯒ ꯈꯪꯅꯤꯡꯕ ꯑꯃꯅ, ꯍꯥꯏꯔꯤꯕ ꯊꯕꯛ ꯑꯁꯤ ꯀꯌꯥꯝ ꯀꯨꯏꯅ ꯑꯩꯈꯣꯏꯒꯤ ꯏꯊꯛꯇ ꯇꯧꯗꯨꯅ ꯂꯩꯈꯤꯒꯗꯧꯔꯤꯕꯅꯣ? ꯃꯁꯤꯕꯨ ꯂꯣꯏꯁꯤꯟꯕ ꯅꯍꯥꯛ ꯉꯝꯂꯔꯣꯏꯗ꯭ꯔꯥ?" ꯑꯗꯨꯝꯅ ꯍꯥꯏꯔꯛꯄꯗꯨꯗ ꯊꯧꯅꯥꯅ, "ꯀꯔꯤ ꯇꯧꯕꯒꯤꯗꯤ ꯉꯝꯂꯣꯏꯗꯧꯔꯤꯕꯅꯣ? ꯑꯩꯅ ꯁꯣꯏꯗꯅꯃꯛꯀꯤ ꯂꯣꯏꯁꯤꯟꯒꯅꯤ꯫ ꯑꯗꯨꯕꯨ ꯃꯇꯝ ꯑꯃ ꯂꯩꯔꯤ꯫ ꯍꯥꯏꯔꯤꯕ ꯃꯇꯝ ꯑꯗꯨ ꯌꯧꯗ꯭ꯔꯤꯉꯩꯗ ꯂꯣꯏꯁꯤꯟꯕꯗꯤ ꯌꯥꯔꯣꯏ꯫ ꯑꯗꯨꯅ ꯃꯇꯝ ꯑꯗꯨ ꯑꯩꯈꯣꯏꯅ ꯉꯥꯏꯔꯤꯕꯅꯤ꯫" ꯑꯁꯨꯝꯅ ꯍꯥꯏꯔꯝꯂꯒ ꯊꯧꯅꯥ ꯃꯍꯥꯛꯀꯤ ꯏꯃꯨꯡꯗ ꯇꯨꯃꯤꯟꯅ ꯆꯪꯈ꯭ꯔꯤ꯫ ꯃꯇꯝ ꯑꯗꯨꯗ ꯊꯧꯅꯥꯗꯣ ꯃꯍꯥꯛꯀꯤ ꯅꯨꯄꯤ ꯇꯈꯦꯜꯂꯩꯕꯨ ꯀꯣꯏꯊꯤ ꯊꯤꯔꯛꯏ꯫ ꯃꯇꯝ ꯑꯗꯨꯗ ꯇꯈꯦꯜꯂꯩ ꯃꯍꯥꯛ ꯇꯨꯃꯤꯟꯅ ꯐꯃꯨꯡꯒꯤ ꯀꯥꯆꯤꯜ ꯑꯃꯗ ꯂꯩꯔꯝꯂꯦ꯫ ꯃꯗꯨ ꯎꯕꯗ ꯊꯧꯅꯥꯅ, "ꯍꯥꯏ, ꯀꯔꯤꯅꯣ ꯅꯪꯅ ꯇꯧꯔꯤꯕꯗꯨꯅ? ꯍꯥ? ꯀꯔꯤ ꯇꯧꯔꯕꯒꯦꯕ ꯅꯪꯕꯣ?" ꯑꯗꯨꯝꯅ ꯍꯥꯏꯔꯛꯄꯗ ꯇꯈꯦꯜꯂꯩꯅ, "ꯑꯩ ꯀꯔꯤ ꯍꯥꯏꯒꯗꯕꯅꯣ ꯈꯪꯗ꯭ꯔꯦ꯫ ꯅꯍꯥꯛꯅ ꯌꯨꯝ ꯑꯁꯤꯗ ꯂꯥꯛꯇ꯭ꯔꯤꯉꯩꯗ ꯅꯪꯒꯨꯝꯕ ꯀꯌꯥ ꯀꯌꯥ ꯃꯐꯝ ꯑꯁꯤꯗ ꯂꯥꯛꯂꯝꯃꯦ꯫ ꯑꯗꯨꯒ ꯑꯩꯕꯨ ꯃꯈꯣꯏꯒ ꯂꯣꯏꯅꯅ ꯆꯠꯈ꯭ꯔꯁꯤ, ꯃꯐꯝ ꯑꯁꯦ ꯌꯥꯝꯅ ꯈꯨꯗꯣꯡ ꯊꯤꯅꯤꯡꯉꯥꯏ ꯑꯣꯏꯔꯦ ꯍꯥꯏꯗꯨꯅ ꯑꯩꯕꯨ ꯄꯨꯅꯅꯕ ꯍꯣꯠꯅꯔꯛꯄꯅꯤ꯫ ꯑꯗꯨꯕꯨ ꯃꯈꯣꯏ ꯏꯃꯨꯡꯗꯗꯤ ꯆꯪꯉꯛꯇꯦ꯫ ꯅꯪꯅ ꯏꯁꯤꯡ ꯈꯤꯟꯗꯣꯛꯂꯝꯕꯗꯨꯅ ꯀꯩꯅꯣ ꯈꯪꯗꯦ, ꯍꯤꯊꯥꯡꯐꯝ ꯑꯗꯨꯗ ꯂꯦꯞꯂꯒ ꯑꯩꯕꯨ ꯀꯟꯅ ꯀꯟꯅ ꯀꯧꯔꯛꯄꯅꯤ꯫ ꯑꯩꯁꯨ ꯆꯦꯞꯊꯔꯒ ꯌꯦꯡꯂꯨꯕꯗ ꯅꯍꯥꯛꯀ ꯅꯁꯛ ꯃꯥꯟꯅꯕ ꯃꯤꯑꯣꯏ ꯀꯌꯥꯅ ꯑꯩꯕꯨ ꯉꯥꯏꯍꯥꯛ ꯂꯩꯇ ꯉꯥꯏꯍꯥꯛ ꯂꯩꯇ ꯀꯧꯕ ꯂꯥꯛꯄ ꯑꯗꯨꯗ ꯆꯤꯡꯅꯔꯗꯨꯅ ꯑꯩꯅ ꯅꯍꯥꯛ ꯅꯠꯇꯦ ꯍꯥꯏꯗꯨꯅ ꯑꯁꯨꯝ ꯑꯁꯨꯝ ꯊꯥꯗꯣꯛꯈꯤꯕꯅꯤ꯫ ꯑꯩꯒꯤ ꯊꯃꯣꯏꯗ ꯈꯟꯖꯈꯤ, ꯑꯩꯕꯨ ꯊꯤꯔꯛꯄ, ꯑꯩꯒꯤ ꯏꯅꯥꯛꯇ ꯆꯪꯉꯛꯄ ꯑꯗꯨꯅ ꯑꯩꯒꯤ ꯑꯁꯦꯡꯕ ꯏꯄꯨꯔꯣꯏꯕ ꯑꯣꯏꯒꯗꯧꯔꯤꯕꯅꯤ ꯍꯥꯏꯕꯗꯣ ꯈꯟꯗꯨꯅ ꯂꯩꯔꯝꯂꯤꯕꯅꯤ꯫ ꯍꯥꯏꯌꯨ, ꯅꯍꯥꯛ ꯑꯩꯒꯤ ꯏꯄꯨꯔꯣꯏꯕ ꯑꯁꯦꯡꯕꯔꯥ?" ꯑꯗꯨꯝꯅ ꯍꯥꯏꯔꯛꯄꯗ ꯊꯧꯅꯥꯅ, "ꯃꯥꯅꯤ꯫ ꯑꯩꯅ ꯅꯉꯣꯟꯗ ꯌꯨꯝꯁꯤꯗꯒꯤ ꯃꯄꯥꯟ ꯊꯣꯛꯀꯅꯨ ꯍꯥꯏꯕꯗꯨ ꯅꯍꯥꯛꯅ ꯏꯜꯂꯝꯕ ꯑꯁꯤꯃꯇꯪꯗꯤ ꯑꯩꯅ ꯌꯥꯝꯅ ꯍꯔꯥꯎꯏ꯫ ꯀꯔꯤꯒꯨꯝꯕ ꯅꯍꯥꯛꯅ ꯃꯈꯣꯏꯒꯤ ꯃꯇꯨꯡ ꯏꯟꯗꯨꯅ ꯆꯠꯂꯝꯕ ꯊꯣꯛꯂꯕꯗꯤ ꯅꯍꯥꯛ ꯃꯐꯝ ꯃꯔꯥꯡ ꯈꯪꯗꯅ ꯑꯗꯨꯃꯛ ꯂꯣꯏꯁꯤꯟꯈ꯭ꯔꯒꯗꯕꯅꯤ꯫ ꯅꯍꯥꯛ ꯂꯥꯏꯖ ꯏꯔꯣꯟꯅꯨꯡꯗ ꯑꯗꯨꯃꯛ ꯂꯨꯞꯇꯨꯅ ꯃꯥꯡꯈ꯭ꯔꯒꯗꯕꯅꯤ꯫ ꯍꯧꯖꯤꯛꯇꯤ ꯃꯐꯝ ꯑꯁꯤꯗ ꯑꯩꯈꯣꯏ ꯀꯨꯏꯅ ꯂꯩꯊꯕꯗ ꯐꯔꯔꯣꯏ꯫ ꯃꯔꯝ ꯑꯗꯨꯅ ꯅꯍꯥꯛꯇꯤ ꯃꯇꯝ ꯈꯔ ꯏꯃꯥ ꯕꯕꯥꯒꯤ ꯃꯅꯥꯛꯇ ꯂꯩꯔꯨꯔꯣ꯫ ꯑꯩꯗꯤ ꯂꯣꯛꯇꯥꯛ ꯑꯁꯤꯗ ꯊꯣꯛꯂꯤꯕ ꯂꯥꯏꯃꯨ ꯑꯁꯤꯕꯨ ꯂꯣꯏꯁꯤꯟꯗ꯭ꯔꯗꯤ ꯈꯛ ꯍꯜꯂꯛꯄ ꯌꯥꯔꯔꯣꯏ꯫ ꯂꯣꯛꯇꯥꯛ ꯂꯥꯏꯔꯦꯝꯕꯤ ꯏꯃꯥꯅ ꯑꯩꯉꯣꯟꯗ ꯊꯧꯗꯥꯡ ꯑꯃ ꯁꯤꯟꯅꯔꯤ꯫ ꯊꯧꯗꯥꯡ ꯑꯁꯤ ꯄꯥꯡꯂꯝꯗꯅ ꯑꯩꯅ ꯂꯣꯛꯇꯥꯛ ꯑꯁꯤ ꯊꯥꯗꯣꯛꯇꯨꯅ ꯆꯠꯂꯕꯗꯤ ꯂꯣꯛꯇꯥꯛ ꯂꯥꯏꯔꯦꯝꯕꯤ ꯏꯃꯥꯅ ꯑꯩꯉꯣꯟꯗ ꯊꯝꯂꯤꯕ ꯊꯥꯖꯕ ꯄꯨꯝꯅꯃꯛ ꯃꯥꯡꯈ꯭ꯔꯒꯅꯤ꯫ ꯃꯔꯝ ꯑꯗꯨꯅ ꯃꯗꯨꯕꯨ ꯂꯣꯏꯁꯤꯜꯂꯝꯂꯒ ꯑꯩ ꯁꯣꯏꯗꯅꯃꯛꯀꯤ ꯂꯥꯛꯀꯦ꯫ ꯉꯁꯤꯗꯒꯤꯅ ꯊꯥ ꯑꯃꯒꯤ ꯃꯅꯨꯡꯗ ꯊꯕꯛ ꯑꯗꯨ ꯁꯣꯏꯗꯅꯃꯛꯀꯤ ꯄꯥꯡꯊꯣꯛꯂꯒꯅꯤ꯫ ꯂꯣꯛꯇꯥꯛ ꯑꯁꯤꯗ ꯂꯩꯔꯤꯕ ꯂꯥꯏꯃꯨ ꯑꯁꯤ ꯑꯩꯍꯥꯛꯅ ꯁꯣꯏꯗꯅꯃꯛꯀꯤ ꯃꯥꯏꯊꯤꯕ ꯄꯤꯗꯨꯅ ꯃꯍꯥꯛꯄꯨ ꯃꯇꯝ ꯆꯨꯞꯄꯒꯤ ꯑꯣꯏꯅ ꯀꯅꯥꯁꯨ ꯈꯪꯉꯣꯏ ꯎꯔꯣꯏꯗ꯭ꯔꯕ ꯃꯐꯝ ꯑꯃꯗ ꯂꯣꯠꯁꯤꯟꯗꯨꯅ ꯊꯝꯈ꯭ꯔꯒꯗꯕꯅꯤ꯫ ꯃꯔꯝ ꯑꯁꯤꯒꯤꯗꯃꯛꯇ ꯑꯩ ꯃꯐꯝ ꯑꯁꯤꯗ ꯂꯩꯍꯧꯗꯕ ꯌꯥꯗ꯭ꯔꯦ꯫ ꯃꯗꯨꯒ ꯅꯍꯥꯛꯇꯤ ꯍꯌꯦꯡ ꯅꯣꯡ ꯍꯦꯛ ꯉꯥꯟꯕꯒ ꯅꯍꯥꯛ ꯅꯪꯒꯤ ꯌꯨꯝꯗ ꯍꯟꯈꯤꯒꯗꯕꯅꯤꯀꯣ꯫" ꯑꯗꯨꯝꯅ ꯍꯥꯏꯔꯛꯄ ꯇꯈꯦꯜꯂꯩ, "ꯌꯥꯕ ꯀꯧꯕ ꯂꯩꯇ꯭ꯔꯦ꯫ ꯅꯍꯥꯛꯄꯨ ꯍꯨꯟꯗꯣꯛꯂꯝꯂꯒ ꯑꯩ ꯏꯇꯣꯝꯇ ꯌꯨꯝꯗ ꯍꯟꯈꯤꯕ ꯉꯝꯂꯣꯏ꯫ ꯑꯗꯨꯅ ꯅꯍꯥꯛꯀ ꯂꯣꯏꯅꯅ ꯃꯐꯝ ꯑꯁꯤꯗ ꯂꯩꯒꯅꯤ꯫ ꯅꯍꯥꯛꯅ ꯂꯩꯁꯦ ꯍꯥꯏꯕ ꯃꯇꯝ ꯑꯗꯨ ꯐꯥꯎꯕ ꯑꯗꯨꯃꯛ ꯂꯩꯒꯅꯤ꯫ ꯅꯍꯥꯛꯅ ꯇꯧꯅꯤꯡꯕ ꯊꯕꯛ ꯈꯨꯗꯤꯡꯃꯛ ꯂꯣꯏꯅꯃꯛ ꯇꯧ꯫ ꯑꯩ ꯅꯉꯣꯟꯗ ꯀꯔꯤꯁꯨ ꯑꯌꯦꯠꯄ ꯄꯤꯔꯣꯏ" ꯍꯥꯏꯔꯤ꯫ ꯑꯗꯨꯕꯨ ꯊꯧꯅꯥꯅ, "ꯅꯠꯇꯦ, ꯅꯠꯇꯦ, ꯅꯍꯥꯛꯅ ꯃꯐꯝ ꯑꯁꯤꯗ ꯑꯗꯨꯃꯛ ꯂꯩꯔꯕꯗꯤ ꯑꯇꯩ ꯑꯁꯤꯗ ꯀꯔꯤꯁꯨ ꯇꯧꯔꯛꯂꯣꯏ, ꯑꯗꯨꯕꯨ ꯅꯉꯣꯟꯗꯗꯤ ꯁꯣꯏꯗꯅꯃꯛꯀꯤ ꯑꯋꯥꯕ ꯄꯤꯅꯕ ꯍꯣꯠꯅꯔꯛꯀꯅꯤ꯫ ꯅꯪꯕꯨ ꯑꯩꯅ ꯉꯥꯛꯅꯅꯕ ꯍꯣꯠꯅꯔꯛꯄꯗ ꯑꯩꯅ ꯇꯧꯒꯦ ꯈꯟꯖꯕ ꯊꯕꯛ ꯊꯧꯒꯥꯏꯗ ꯑꯌꯦꯠꯄ ꯄꯤꯔꯛꯀꯗꯧꯔꯤꯕꯅꯤ꯫ ꯃꯔꯝ ꯑꯗꯨꯅ ꯅꯍꯥꯛ ꯌꯨꯝꯗ ꯇꯉꯥꯏ ꯐꯗꯅ ꯍꯟꯈꯤꯒꯗꯕꯅꯤ꯫ ꯑꯗꯨꯒ ꯉꯁꯤꯗꯒꯤꯅ ꯊꯥ ꯑꯃꯒꯤ ꯃꯅꯨꯡꯗ ꯑꯩ ꯁꯣꯏꯗꯅꯃꯛꯀꯤ ꯅꯍꯥꯛꯄꯨ ꯂꯧꯕ ꯑꯃꯨꯛ ꯂꯥꯛꯀꯅꯤ꯫ ꯃꯇꯝ ꯑꯗꯨꯗꯗꯤ ꯑꯩ ꯑꯁꯦ ꯑꯩ ꯑꯣꯏꯔꯔꯣꯏ, ꯍꯥꯏꯕꯗꯤ ꯅꯍꯥꯛꯀꯤ ꯅꯄꯨꯔꯣꯏꯕ ꯑꯁꯦꯡꯕꯗꯨꯃꯛ ꯑꯣꯏꯔꯒꯅꯤ꯫ ꯍꯧꯖꯤꯛ ꯑꯩꯅ ꯍꯩꯔꯤꯕ ꯃꯍꯩ ꯄꯨꯝꯅꯃꯛ ꯀꯥꯎꯈ꯭ꯔꯒꯗꯕꯅꯤ꯫ ꯐꯔꯦ, ꯍꯧꯖꯤꯛꯀꯤꯗꯤ ꯄꯣꯊꯥꯔꯁꯤ꯫" ꯑꯁꯨꯝꯅ ꯍꯥꯏꯔꯒ ꯇꯈꯦꯜꯂꯩ ꯃꯍꯥꯛꯄꯨ ꯊꯦꯝꯖꯤꯜꯂꯕ ꯃꯇꯨꯡꯗ ꯊꯧꯅꯥ ꯇꯨꯝꯊꯈ꯭ꯔꯦ꯫ ꯑꯁꯨꯝꯅ ꯇꯧꯗꯨꯅ ꯃꯇꯝ ꯑꯗꯨ ꯍꯧꯈ꯭ꯔꯕꯗ ꯃꯊꯪꯒꯤ ꯅꯣꯡ ꯉꯥꯜꯂꯛꯂꯦ꯫ ꯅꯣꯡ ꯉꯥꯜꯂꯛꯄ ꯑꯗꯨꯗ ꯊꯧꯅꯥꯅ ꯇꯈꯦꯜꯂꯩꯕꯨ ꯃꯌꯨꯝꯗ ꯍꯟꯈꯤꯅꯕꯒꯤꯗꯃꯛꯇ ꯊꯤꯟꯗꯣꯔꯛꯂꯤ꯫ ꯃꯁꯤꯗꯒꯤꯗꯤ ꯇꯈꯦꯜꯂꯩ ꯆꯠꯅꯤꯡꯗ ꯆꯠꯅꯤꯡꯗ ꯃꯌꯨꯝꯂꯣꯝꯗ ꯑꯗꯨꯃꯛ ꯍꯟꯈꯤ꯫ ꯇꯈꯦꯜꯂꯩꯕꯨ ꯊꯤꯟꯗꯣꯛꯈ꯭ꯔꯕ ꯃꯇꯨꯡꯗ ꯊꯧꯅꯥ ꯑꯃꯥꯏꯕ ꯅꯣꯕꯤꯟꯒꯤ ꯃꯅꯥꯛꯇ ꯂꯥꯛꯂꯤ꯫ ꯃꯇꯝ ꯑꯗꯨꯗ ꯂꯣꯛꯇꯥꯛꯇ ꯂꯩꯍꯧꯔꯤꯕ ꯐꯨꯝ ꯃꯊꯛꯇ ꯇꯥꯎꯗꯨꯅ ꯂꯩꯔꯤꯕ ꯌꯨꯝꯁꯤꯡ ꯑꯗꯨꯒꯤ ꯃꯤꯑꯣꯏꯁꯤꯡ ꯑꯗꯨꯅ ꯍꯥꯏꯅꯔꯤ, "ꯀꯔꯤꯒꯤꯗꯃꯛꯇ ꯊꯧꯅꯥꯅ ꯃꯍꯥꯛꯀꯤ ꯅꯨꯄꯤꯕꯨ ꯃꯌꯨꯝꯗ ꯍꯜꯍꯟꯈ꯭ꯔꯤꯕꯅꯣ? ꯃꯁꯤ ꯂꯣꯛꯇꯥꯛ ꯑꯁꯤꯗ ꯑꯆꯧꯕ ꯋꯥꯊꯣꯛ ꯂꯥꯟꯊꯣꯛ ꯑꯃꯗꯤ ꯁꯣꯏꯗꯅꯃꯛꯀꯤ ꯊꯣꯛꯂꯔꯒꯅꯤ ꯍꯥꯏꯕꯁꯤ ꯊꯧꯅꯥꯅ ꯈꯪꯕꯗꯒꯤ ꯃꯍꯥꯛꯀꯤ ꯅꯨꯄꯤꯕꯨ ꯁꯣꯛꯍꯟꯅꯤꯡꯗꯕꯗꯒꯤ ꯃꯌꯨꯝꯗ ꯊꯤꯟꯗꯣꯛꯈ꯭ꯔꯤꯕꯅꯤ꯫ ꯃꯍꯥꯛꯇꯤ ꯂꯩꯋꯥ ꯃꯟꯇ꯭ꯔ ꯍꯩꯕ ꯃꯤꯅꯤꯅ ꯁꯨꯡꯁꯣꯏ ꯁꯣꯏꯗꯅ ꯑꯗꯨꯃꯛ ꯉꯥꯛꯊꯣꯛꯇꯨꯅ ꯂꯩꯍꯧꯒꯅꯤ꯫ ꯃꯁꯤꯗ ꯁꯣꯛꯀꯗꯧꯔꯤꯕꯁꯤ ꯂꯩꯋꯥ ꯃꯟꯇ꯭ꯔ ꯈꯪꯖꯗꯕ ꯑꯩꯈꯣꯏꯗꯅꯤ꯫ ꯃꯔꯝ ꯑꯗꯨꯅ ꯑꯩꯈꯣꯏꯁꯨ ꯃꯇꯝ ꯈꯔꯗꯤ ꯌꯨꯝ ꯌꯨꯝꯗ ꯍꯟꯅꯔꯁꯤ꯫ ꯃꯐꯝꯁꯤꯗ ꯑꯗꯨꯝ ꯂꯩꯔꯕ ꯇꯥꯔꯒꯗꯤ ꯑꯩꯈꯣꯏꯕꯨ ꯁꯣꯏꯗꯅꯃꯛꯀꯤ ꯂꯣꯛꯇꯥꯛ ꯑꯁꯤꯗ ꯂꯩꯔꯤꯕ ꯂꯥꯏꯃꯨ ꯑꯗꯨꯅ ꯁꯨꯡꯁꯣꯏ ꯁꯣꯏꯗꯅ ꯍꯥꯠꯈ꯭ꯔꯒꯅꯤ꯫" ꯑꯗꯨꯝꯅ ꯃꯌꯥꯝꯁꯤꯡ ꯑꯗꯣ ꯋꯥꯔꯦꯞ ꯇꯥꯔꯗꯨꯅ ꯃꯇꯝ ꯈꯔꯒꯤ ꯑꯣꯏꯅ ꯃꯐꯝ ꯑꯁꯤ ꯊꯥꯗꯣꯛꯇꯨꯅ ꯃꯥꯒꯤ ꯃꯥꯒꯤ ꯃꯌꯨꯝꯗ ꯍꯟꯅꯅꯕꯒꯤꯗꯃꯛꯇ ꯃꯈꯣꯏ ꯄꯨꯝꯅꯃꯛ ꯁꯦꯝ ꯁꯥꯅꯔꯤ꯫ ꯁꯣꯝꯗꯅ ꯀꯝꯗꯧꯔꯤ? ꯊꯧꯅꯥ ꯅꯣꯕꯤꯟꯒꯤ ꯃꯅꯥꯛꯇ ꯂꯥꯛꯇꯨꯅ ꯎꯅꯔꯔꯤ꯫ ꯑꯗꯨꯒ "ꯀꯔꯤ ꯀꯔꯝ ꯇꯧꯁꯤꯒꯦ? ꯑꯉꯥꯡꯁꯤꯡ ꯑꯗꯨꯒꯤ ꯂꯩꯐꯝ ꯈꯪꯕꯤꯔꯕ꯭ꯔꯥ?" ꯍꯥꯏꯗꯨꯅ ꯍꯪꯉꯛꯂꯤ꯫ ꯃꯇꯝ ꯑꯗꯨꯗ ꯅꯣꯕꯤꯟꯅ, "ꯍꯧꯖꯤꯛ ꯐꯥꯎꯕꯒꯤ ꯑꯣꯏꯅꯗꯤ ꯈꯪꯕ ꯉꯝꯗ꯭ꯔꯤ, ꯑꯗꯨꯕꯨ ꯑꯩꯅ ꯃꯗꯨꯕꯨ ꯈꯪꯅꯅꯕꯒꯤꯗꯃꯛꯇ ꯌꯥꯝꯅ ꯀꯟꯅ ꯍꯣꯠꯅꯔꯤ꯫ ꯑꯩꯅ ꯃꯈꯣꯏꯒꯤ ꯃꯅꯥꯛꯇ ꯀꯝꯗꯧꯅ ꯊꯤꯔꯨꯒꯗꯕꯅꯣ ꯍꯥꯏꯕꯁꯤ ꯈꯪꯗꯕꯒꯤꯅꯤ꯫ ꯀꯔꯤꯒꯨꯝꯕꯗ ꯃꯈꯣꯏꯕꯨ ꯀꯗꯥꯏꯗ ꯂꯩꯕꯅꯣ ꯍꯥꯏꯕꯗꯨ ꯈꯪꯅꯅꯕꯒꯤ ꯃꯈꯣꯏꯒꯤ ꯃꯃꯤꯡ ꯃꯊꯥ ꯐꯥꯎꯕ ꯀꯔꯤꯃꯠꯇ ꯍꯦꯛ ꯍꯪꯍꯧꯗꯦ꯫ ꯅꯨꯃꯤꯠ ꯑꯗꯣ ꯃꯔꯥꯡ ꯃꯔꯥꯡꯅꯤ꯫" ꯑꯗꯨꯝꯅ ꯍꯥꯏꯔꯛꯄꯗ ꯊꯧꯅꯥꯅ, "ꯑꯗꯨꯕꯨ ꯃꯥꯒꯤ ꯃꯐꯝꯗꯒꯤ, ꯍꯥꯏꯕꯗꯤ ꯑꯉꯥꯡꯁꯤꯡ ꯑꯗꯨꯒꯤ ꯃꯐꯝꯗꯒꯤ ꯀꯔꯤꯒꯨꯝꯕ ꯄꯣꯠꯁꯛ ꯑꯃꯠꯇ ꯂꯧꯕꯤꯍꯧꯗꯕ꯭ꯔꯥ? ꯃꯈꯣꯏꯅ ꯄꯤꯔꯝꯕꯅꯤ ꯍꯥꯏꯗꯅ ꯄꯣꯠ ꯑꯃꯠꯇ ꯂꯩꯇꯕ꯭ꯔꯥ?" ꯑꯗꯨꯝꯅ ꯍꯥꯏꯔꯛꯄꯗ ꯅꯣꯕꯤꯟ ꯀꯔꯤꯒꯨꯝꯕ ꯈꯔ ꯑꯁꯨꯝ ꯅꯤꯡꯁꯤꯡꯅꯕ ꯍꯣꯠꯅꯩ꯫ ꯃꯇꯝ ꯑꯗꯨꯗ ꯅꯣꯕꯤꯟꯅ ꯀꯔꯤꯒꯨꯝꯕ ꯑꯃ ꯅꯤꯡꯁꯤꯡꯂꯛꯈꯤ, ꯃꯗꯨꯗꯤ ꯃꯈꯣꯏꯅ ꯄꯤꯔꯝꯕꯗꯤ ꯅꯠꯇꯕ, ꯃꯈꯣꯏꯒꯤ ꯃꯔꯛꯇꯒꯤ ꯇꯥꯍꯧꯕ ꯀꯣꯛꯇ ꯐꯥꯅꯅꯕ ꯅꯣꯏꯒꯤ ꯁꯝꯐꯥꯕꯤ ꯑꯃꯗꯤ ꯑꯩꯉꯣꯟꯗ ꯇꯥꯍꯧꯕꯗꯒꯤ ꯑꯩꯅ ꯈꯨꯟꯖꯤꯜꯂꯒ ꯃꯗꯨꯕꯨ ꯊꯝꯃꯤ꯫ ꯑꯗꯨ ꯃꯉꯥꯏꯔꯦ ꯑꯩꯅ ꯂꯩꯍꯧꯕ ꯍꯥꯏꯕꯕꯨ꯫ "ꯑꯣ, ꯑꯗꯨꯕꯨ ꯃꯥꯃꯗꯤ ꯀꯔꯤ ꯃꯔꯝꯒꯤ ꯃꯗꯨꯕꯨ ꯊꯝꯖꯤꯜꯂꯤꯕꯅꯣ?" "ꯃꯑꯣꯡ ꯌꯥꯝꯅ ꯇꯥꯕ ꯃꯗꯨꯗ ꯏꯁꯨꯁꯤꯡꯒꯤ ꯑꯣꯏꯅꯅꯕ ꯍꯥꯏꯗꯅ ꯊꯝꯖꯤꯟꯕꯅꯤ꯫ ꯏꯁꯨꯁꯤꯡꯅ ꯃꯗꯨꯕꯨ ꯂꯧ ꯍꯥꯏꯕ ꯌꯥꯗꯕꯗꯒꯤ ꯑꯗꯨꯝ ꯑꯩꯅ ꯃꯗꯨꯕꯨ ꯊꯝꯖꯤꯟꯕꯅꯤ꯫ ꯀꯗꯥꯏꯗꯁꯨ ꯍꯨꯟꯗꯣꯛꯂꯨꯒꯅꯤ ꯃꯗꯨꯕꯣ? ꯑꯗꯨꯗ ꯑꯩꯅ ꯑꯩꯒꯤ ꯊꯣꯡꯅꯥꯎꯒꯤ ꯄꯔꯗꯥ ꯍꯥꯞꯂꯤꯕꯗꯨ ꯍꯦꯛ ꯍꯦꯛ ꯅꯨꯡꯁꯤꯠꯅ ꯍꯨꯝꯗꯣꯛꯏ ꯍꯥꯏꯗꯅ ꯃꯗꯨ ꯆꯞ ꯃꯥꯟꯅꯕ ꯑꯣꯏꯅ ꯁꯤꯖꯤꯟꯅꯔꯒ ꯊꯝꯈꯤꯕꯅꯤꯗ꯫ ꯃꯗꯨ ꯍꯧꯖꯤꯛꯁꯨ ꯂꯩꯔꯤ꯫ ꯑꯗꯨ ꯀꯔꯤ ꯇꯧꯒꯗꯧꯔꯤꯕꯅꯣ ꯃꯗꯨꯅ? ꯃꯥꯃ, ꯃꯗꯨꯕꯨ ꯂꯩꯔꯕꯗꯤ ꯍꯣꯔꯦꯟ ꯑꯍꯤꯡ ꯊꯧ ꯑꯃ ꯇꯧꯁꯤ꯫ ꯑꯗꯨꯒꯤ ꯊꯧꯗꯨ ꯇꯧꯔꯕꯗꯤ ꯃꯈꯣꯏ ꯀꯗꯥꯏꯗ ꯂꯩꯔꯤ, ꯀꯔꯤ ꯇꯧꯔꯤ, ꯃꯈꯣꯏ ꯍꯧꯖꯤꯛ ꯍꯧꯖꯤꯛ ꯀꯗꯥꯏꯗ ꯀꯝꯗꯧꯅ ꯆꯠꯊꯣꯛ ꯆꯠꯁꯤꯟ ꯇꯧꯔꯤ, ꯀꯔꯤ ꯀꯔꯤ ꯊꯕꯛ ꯇꯧꯔꯤ ꯍꯥꯏꯕꯁꯤ ꯂꯣꯏꯅꯃꯛ ꯈꯪꯗꯣꯛꯄ ꯌꯥꯒꯗꯣꯏꯅꯤ꯫ ꯑꯗꯨꯒ ꯃꯈꯣꯏꯕꯨ ꯑꯩꯈꯣꯏꯅ ꯃꯐꯝ ꯑꯁꯤꯗ ꯀꯧꯕꯁꯨ ꯌꯥꯒꯗꯧꯔꯤꯕꯅꯤ꯫ ꯃꯈꯣꯏꯒꯤ ꯃꯪꯂꯥꯟꯗ ꯑꯩꯈꯣꯏꯅ ꯆꯠꯄꯁꯨ ꯌꯥꯒꯗꯧꯔꯤꯕꯅꯤ꯫ ꯐꯔꯦ, ꯍꯣꯔꯦꯟ ꯅꯨꯃꯤꯗꯥꯡꯗꯣ ꯊꯧ ꯑꯃ ꯇꯧꯅꯅꯕ ꯇꯧꯔꯁꯤ꯫" ꯑꯁꯨꯝꯅ ꯍꯥꯏꯔꯛꯄ ꯑꯗꯨꯗ ꯅꯣꯕꯤꯟꯅꯁꯨ ꯌꯥꯔꯗꯨꯅ, "ꯐꯔꯦ, ꯑꯗꯨꯗꯤ ꯏꯕꯨꯡꯉꯣ, ꯀꯔꯤ ꯀꯔꯤ ꯄꯣꯠꯂꯝ ꯆꯪꯒꯗꯕꯅꯣ ꯇꯧꯔꯁꯤ" ꯍꯥꯏꯅꯔꯤ꯫ ꯃꯇꯝ ꯑꯗꯨꯗ ꯊꯧꯅꯥꯅ ꯆꯪꯒꯗꯕ ꯄꯣꯠꯂꯝ ꯆꯩꯔꯝꯁꯤꯡ ꯑꯗꯣ ꯍꯥꯏꯔꯕꯗ ꯍꯧꯖꯤꯛꯇꯤ ꯅꯣꯕꯤꯟ ꯂꯩꯍꯧꯔꯤ꯫ ꯄꯣꯠꯂꯝ ꯆꯩꯔꯝꯁꯤꯡ ꯑꯗꯣ ꯂꯥꯡꯅꯅꯕꯒꯤꯗꯃꯛ ꯊꯧꯅꯥꯁꯨ ꯃꯍꯥꯛꯀꯤ ꯂꯧꯇꯥꯡꯁꯪ ꯑꯗꯨꯗ ꯂꯥꯛꯂꯤ꯫ ꯃꯍꯥꯛꯅ ꯑꯗꯨꯝꯅ ꯂꯥꯛꯄ ꯃꯇꯝꯗꯗꯤ ꯍꯤ ꯍꯣꯟ ꯍꯣꯟꯗꯨꯅ ꯃꯈꯣꯏꯒ ꯌꯨꯝ ꯄꯔꯦꯡ ꯇꯥꯃꯤꯟꯅꯕ ꯃꯤꯑꯣꯏꯁꯤꯡ ꯍꯤ ꯍꯣꯟꯗꯨꯅ ꯑꯁꯨꯃꯛ ꯂꯥꯛꯄꯗ ꯊꯧꯅꯥꯅ, "ꯑꯦ, ꯀꯌꯥꯏꯗꯅꯣ ꯆꯠꯄꯤꯔꯨꯏꯁꯤꯕꯨ ꯇꯥꯗ ꯍꯣꯏ? ꯅꯠꯇꯦ, ꯀꯩ ꯀꯩꯗꯧꯕ ꯌꯥꯎꯔꯕꯒꯦ?" ꯑꯗꯨꯝꯅ ꯍꯥꯏꯔꯛꯄꯗ ꯂꯩꯔꯤꯕꯁꯤꯡ ꯑꯗꯨꯅ, "ꯀꯔꯤꯅꯣꯗ ꯏꯕꯨꯡꯉꯣ, ꯅꯍꯥꯛꯀꯤ ꯅꯨꯄꯤꯕꯨꯅ ꯊꯥꯗꯣꯛꯈ꯭ꯔꯒ ꯑꯩꯈꯣꯏꯕꯨ ꯁꯤꯍꯧ ꯍꯥꯏꯕꯁꯤꯗꯤ ꯀꯔꯤꯅꯣ? ꯅꯍꯥꯛꯀꯤ ꯅꯨꯄꯤꯕꯨ ꯁꯤꯍꯟꯅꯤꯡꯗ꯭ꯔꯤꯕ ꯑꯗꯨꯒꯨꯝꯅ ꯑꯩꯈꯣꯏꯕꯨꯁꯨ ꯊꯥꯗꯣꯛꯄꯤꯒꯗꯕꯅꯤꯅꯦ꯫" ꯑꯗꯨꯝꯅ ꯍꯥꯏꯔꯛꯄꯗ ꯊꯧꯅꯥꯅ, "ꯅꯠꯇꯦ, ꯅꯠꯇꯦ, ꯃꯌꯥꯝꯒꯤ ꯋꯥꯈꯜꯂꯣꯟꯗꯣ ꯑꯣꯟꯅꯔꯦ꯫ ꯃꯌꯥꯝꯗꯗꯤ ꯂꯥꯏꯃꯨ ꯑꯗꯨꯅ ꯀꯔꯤꯃꯠꯇ ꯇꯧꯕ ꯉꯝꯂꯣꯏ, ꯑꯗꯨꯒ ꯇꯧꯒꯦ ꯍꯥꯏꯔꯕꯁꯨ, ꯃꯌꯥꯝꯅ ꯌꯨꯝꯗ ꯍꯟꯈ꯭ꯔꯕꯁꯨ ꯑꯗꯨꯃꯛ ꯇꯧꯕ ꯉꯝꯒꯅꯤ꯫ ꯑꯩꯅ ꯑꯩꯒꯤ ꯅꯨꯄꯤ ꯊꯥꯗꯣꯛꯈ꯭ꯔꯤꯕ ꯑꯗꯨꯗꯤ ꯂꯣꯛꯇꯥꯛ ꯑꯁꯤꯗ ꯂꯩꯔꯤꯕ ꯂꯥꯏꯃꯨ ꯑꯁꯤꯒꯤ ꯌꯦꯛꯅꯔꯤꯕꯁꯤꯗꯤ ꯑꯩꯅꯤ꯫ ꯑꯗꯨꯅ ꯑꯩꯒꯤ ꯅꯨꯄꯤꯗꯨꯁꯨ ꯑꯋꯥ ꯑꯅꯥ ꯁꯣꯏꯗꯅꯃꯛꯀꯤ ꯄꯤꯔꯛꯀꯅꯤ ꯍꯥꯏꯕꯁꯤ ꯑꯩꯅ ꯈꯪꯕꯗꯒꯤ ꯃꯍꯥꯛꯄꯨ ꯊꯥꯗꯣꯛꯈꯤꯕꯅꯤ꯫ ꯃꯌꯥꯝꯗꯗꯤ ꯀꯔꯤꯁꯨ ꯊꯣꯏꯗꯣꯛꯄ ꯇꯧꯔꯛꯂꯣꯏ꯫ ꯑꯗꯨꯕꯨ ꯐꯔꯦ, ꯃꯌꯥꯝꯅ ꯊꯥꯖꯕꯤꯗꯕ ꯆꯤꯡꯅꯕ ꯂꯩꯔꯒꯗꯤ ꯉꯁꯤꯗꯒꯤꯅ ꯊꯥ ꯑꯃꯒꯤ ꯃꯅꯨꯡ ꯐꯥꯎꯕꯗꯗꯤ, ꯍꯥꯏꯕꯗꯤ ꯊꯥ ꯑꯃꯇꯪꯗꯤ ꯌꯨꯝ ꯌꯨꯝꯗ ꯂꯩꯕꯤꯔꯨꯔꯣ꯫ ꯃꯗꯨꯒꯤ ꯃꯅꯨꯡꯗ ꯃꯁꯤꯕꯨ ꯅꯥꯈꯩ ꯑꯃ ꯁꯦꯡꯅ ꯂꯣꯏꯁꯤꯟꯖꯔꯝꯂꯒꯦ꯫" ꯑꯗꯨꯝꯅ ꯍꯥꯏꯔꯛꯄꯗ ꯃꯌꯥꯝꯅꯁꯨ ꯊꯧꯅꯥꯗ ꯃꯥꯏ ꯄꯥꯛꯄ ꯑꯣꯏꯌꯨ ꯍꯥꯏꯗꯨꯅ ꯃꯌꯥꯝ ꯌꯥꯏꯐ ꯃꯪꯒꯣꯜ ꯄꯤꯔꯝꯂꯒ ꯆꯠꯅꯈ꯭ꯔꯦ꯫ ꯍꯧꯖꯤꯛꯇꯤ ꯌꯨꯝꯂꯦꯟ ꯄꯔꯦꯡ ꯂꯩꯃꯤꯟꯅꯔꯝꯕ ꯃꯤꯑꯣꯏ ꯄꯨꯝꯅꯃꯛ ꯂꯣꯏꯅꯃꯛ ꯆꯠꯅꯈ꯭ꯔꯕꯗ, ꯂꯣꯛꯇꯥꯛ ꯑꯗꯨꯒꯤ ꯆꯥꯎꯔꯕ ꯏꯁꯤꯡ ꯏꯄꯥꯛ ꯑꯗꯨꯗ ꯇꯥꯎꯔꯤꯕ ꯐꯨꯝꯒꯤ ꯌꯨꯝꯁꯤꯡ ꯑꯗꯨꯒꯤ ꯃꯔꯛꯇ ꯃꯇꯣꯝꯇ ꯊꯧꯅꯥ ꯂꯩꯍꯧꯈꯤ꯫ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯦ꯫ ꯊꯧꯅꯥ ꯍꯥꯏꯅꯈꯤꯕꯒꯤ ꯃꯇꯨꯡ ꯏꯟꯅ ꯅꯣꯕꯤꯟꯒꯤ ꯃꯅꯥꯛꯇ ꯆꯠꯅꯅꯕꯒꯤꯗꯃꯛꯇ ꯁꯦꯝ ꯁꯥꯔꯤ꯫ ꯂꯣꯛꯇꯥꯛ ꯄꯥꯠ ꯑꯗꯨꯒꯤ ꯑꯔꯥꯞꯄ ꯃꯐꯝ ꯑꯃꯗ ꯀꯔꯤꯅꯣ ꯍꯥꯏꯐꯝ ꯈꯪꯗꯕ, ꯁꯥꯔꯥ ꯉꯥꯔꯥ ꯂꯥꯏꯔ ꯃꯤꯔ ꯈꯪꯗꯕ ꯑꯃꯅ ꯌꯥꯝꯅ ꯍꯧꯅ ꯍꯧꯅ ꯑꯀꯟꯕ ꯅꯨꯡꯁꯤꯠ ꯑꯃ ꯍꯨꯝꯃꯛꯄꯒꯨꯝ ꯀꯟꯅ ꯀꯟꯅ ꯈꯣꯡꯂꯤ꯫ ꯃꯗꯣ ꯊꯧꯅꯥꯗꯤ ꯈꯪꯏ꯫ ꯂꯥꯏꯃꯨ ꯑꯗꯨꯅ ꯀꯔꯦꯝꯅꯔꯤꯕꯅꯤ, ꯊꯧꯅꯥꯕꯨ ꯃꯐꯝ ꯑꯗꯨꯗ ꯂꯥꯛꯑꯣ ꯍꯥꯏꯗꯨꯅ ꯀꯧꯔꯤꯕꯅꯤ ꯍꯥꯏꯕꯁꯤ ꯃꯍꯥꯛꯇꯤ ꯏꯂꯥꯏ ꯂꯥꯏꯅ ꯈꯪꯂꯤꯕꯅꯤ꯫ ꯃꯁꯤꯗꯒꯤꯗꯤ ꯊꯧꯅꯥꯅ, ꯀꯌꯥꯗ ꯃꯤ ꯎꯁꯤꯠꯈꯤꯗ꯭ꯔꯕꯅꯣ ꯌꯦꯡꯉꯨꯅꯦ꯫ ꯐꯩ ꯐꯩ, ꯈꯪꯂꯣꯏꯗ꯭ꯔꯥ ꯑꯗꯨꯗꯣ?" ꯑꯁꯨꯝꯅ ꯍꯥꯏꯔꯒ ꯊꯧꯅꯥꯅ ꯂꯥꯏꯖ ꯏꯔꯣꯟꯅꯨꯡ ꯑꯗꯨꯗꯒꯤ ꯂꯩꯈꯥ ꯑꯥ ꯃꯅꯨꯡꯂꯣꯝꯗꯒꯤ ꯐꯨꯝ ꯃꯀꯛ ꯑꯃ ꯂꯧꯈꯠꯂꯛꯂꯦ꯫ ꯃꯗꯨ ꯐꯨꯝꯒꯤ ꯎꯔꯥ ꯎꯔꯤ ꯑꯣꯏꯔꯤꯕꯅꯤ꯫ ꯑꯁꯨꯝꯅ ꯃꯔꯥ ꯑꯗꯨ ꯂꯧꯈꯠꯂꯛꯂꯒ ꯀꯥꯞ ꯑꯍꯨꯝ ꯃꯍꯥꯛꯅ ꯊꯦꯛꯂꯕ ꯃꯇꯨꯡꯗ ꯂꯥꯏꯋꯥ ꯁꯣꯟꯗꯨꯅ ꯏꯁꯤꯡꯒꯤ ꯂꯥꯏꯖ ꯏꯔꯣꯟꯅꯨꯡꯗ ꯇꯞꯅ ꯊꯝꯈꯤ꯫ ꯑꯁꯨꯝꯅ ꯂꯥꯏꯖ ꯏꯁꯤꯡ ꯑꯗꯨꯒꯤ ꯃꯅꯨꯡꯗ ꯍꯥꯏꯐꯦꯠꯇꯪ ꯇꯞꯅ ꯊꯝꯈꯤꯕꯗ ꯖꯤꯔꯤ ꯆꯦꯟꯈꯤꯗꯨꯅ ꯂꯥꯎ ꯈꯣꯡꯂꯤꯕ ꯑꯗꯨꯒꯤ ꯃꯥꯏꯀꯩꯔꯣꯝꯗ ꯆꯠꯈ꯭ꯔꯦ꯫ ꯃꯤꯀꯨꯞ ꯈꯔꯒꯤ ꯃꯇꯨꯡ ꯂꯥꯎ ꯈꯣꯡꯂꯝꯕꯗꯣ ꯇꯨꯃꯤꯟꯅ ꯂꯩꯈ꯭ꯔꯦ꯫ ꯊꯧꯅꯥ ꯃꯇꯣꯝꯇ ꯃꯣꯃꯣꯟ ꯅꯣꯛꯏ, ꯑꯗꯨꯒ, "ꯈꯪꯂꯕ꯭ꯔꯗꯣ? ꯀꯔꯤꯁꯨ ꯂꯩꯇꯕ ꯅꯍꯥꯛꯅ ꯑꯩꯉꯣꯟꯗ ꯎꯁꯤꯠ ꯊꯑꯣꯏꯗꯕ ꯁꯥꯔꯗꯅ ꯅꯪꯒꯤꯁꯨ ꯃꯇꯝ ꯂꯥꯛꯂꯕꯅꯤ ꯍꯥꯏꯕꯁꯤ ꯈꯪꯗꯕ ꯁꯥꯏ꯫" ꯑꯁꯨꯝꯅ ꯍꯥꯏꯔꯒ ꯊꯧꯅꯥ ꯃꯍꯥꯛꯅ ꯑꯃꯥꯏꯕ ꯅꯣꯕꯤꯟꯒꯤ ꯃꯅꯥꯛꯇ ꯆꯠꯅꯅꯕꯒꯤꯗꯃꯛꯇ ꯁꯦꯝꯕ ꯁꯥꯕ ꯄꯨꯡꯂꯣꯏ ꯂꯣꯏꯁꯤꯜꯂꯛꯂꯤ꯫ ꯂꯥꯇꯦꯟ ꯑꯃꯁꯨ ꯆꯝꯈꯠꯂꯕ ꯃꯇꯨꯡꯗ ꯃꯍꯥꯛ ꯍꯤ ꯑꯗꯨꯗ ꯀꯥꯈꯠꯂꯛꯂꯦ, ꯑꯗꯨꯒ ꯂꯥꯏꯋꯥ ꯈꯔ ꯁꯣꯟꯗꯨꯅ ꯍꯤ ꯑꯗꯨꯗ ꯄꯣꯞ ꯄꯣꯞ ꯐꯨꯔꯒ ꯃꯍꯥꯛ ꯍꯤ ꯑꯗꯣ ꯑꯃꯥꯏꯕ ꯅꯣꯕꯤꯟꯒꯤ ꯃꯌꯨꯝ ꯌꯧꯅꯅꯕ ꯊꯧꯗꯣꯔꯛꯏ꯫ ꯑꯁꯨꯝꯅ ꯃꯍꯥꯛꯅ ꯍꯤ ꯑꯗꯣ ꯑꯁꯨꯝ ꯂꯦꯞꯇꯅ ꯍꯣꯜꯂꯛꯄꯗ ꯃꯍꯥꯛꯀꯤ ꯇꯨꯡꯂꯣꯝꯗꯁꯨ ꯀꯔꯤꯅꯣ ꯈꯪꯗꯕ ꯁꯥꯍꯨꯝ ꯑꯃ ꯏꯁꯤꯡ ꯑꯗꯨꯗ ꯆꯣꯔꯣꯛ ꯆꯣꯔꯣꯛ, ꯆꯣꯔꯣꯞ ꯆꯣꯔꯣꯞ ꯂꯥꯎꯅ ꯏꯟꯅꯔꯛꯂꯤꯕꯅꯤ꯫ ꯅꯣꯕꯤꯟꯒꯤ ꯃꯅꯥꯛꯇ ꯆꯠꯂꯤꯕ ꯊꯧꯅꯥꯅ, "ꯑꯩ, ꯑꯗꯥꯏꯗꯒꯤ ꯄꯪꯍꯦꯟ ꯍꯦꯟꯖꯤꯜꯂꯛꯀꯅꯨ, ꯑꯩꯅ ꯁꯥꯎꯔꯛꯂꯕꯗꯤꯅꯦ, ꯑꯐꯕ ꯑꯣꯏꯔꯣꯏꯀꯣ꯫" ꯑꯁꯨꯝꯅ ꯃꯆꯤꯟꯗ ꯍꯥꯏꯔꯒ ꯄꯔꯞ ꯄꯔꯞ ꯑꯁꯨꯝ ꯍꯤꯗꯣ ꯍꯣꯜꯂꯒ ꯂꯥꯛꯄꯅ ꯇꯣꯔꯕꯥꯟ ꯌꯧꯔꯕꯗ, ꯍꯥꯏꯕꯗꯤ ꯍꯤꯊꯥꯡꯐꯝ ꯑꯗꯨ ꯌꯧꯔꯕꯗ, ꯊꯧꯅꯥ ꯑꯃꯥꯏꯕ ꯅꯣꯕꯤꯟꯒꯤ ꯃꯌꯨꯝꯂꯣꯝꯗ ꯆꯪꯁꯤꯜꯂꯛꯂꯦ꯫ ꯅꯣꯕꯤꯟꯁꯨ ꯊꯧꯔꯥꯡ ꯄꯨꯝꯅꯃꯛ ꯇꯧꯗꯨꯅ ꯂꯩꯔꯝꯂꯤꯕꯅꯤ꯫ ꯃꯁꯤꯗꯒꯤꯗꯤ ꯅꯣꯕꯤꯟꯅ, "ꯑꯦ, ꯏꯕꯨꯡꯉꯣ ꯊꯧꯅꯥ, ꯂꯥꯛꯑꯣ, ꯂꯥꯛꯑꯣ, ꯆꯪꯉꯣ, ꯆꯪꯉꯣ꯫" "ꯍꯣꯏ ꯃꯥꯃ꯫ ꯃꯥꯃ, ꯊꯧꯔꯥꯡ ꯄꯨꯝꯅꯃꯛ ꯂꯣꯏꯕꯤꯔꯕ꯭ꯔꯥ?" "ꯂꯣꯏꯔꯦ, ꯂꯣꯏꯔꯦ꯫ ꯁꯝꯐꯥꯕꯤ ꯍꯥꯏꯕꯗꯨ ꯑꯩꯅꯁꯨ ꯅꯤꯡꯊꯤꯅ ꯁꯦꯡꯗꯣꯛꯅ ꯊꯝꯂꯕꯅꯤ꯫ ꯁꯦ, ꯁꯦ, ꯀꯔꯤ ꯀꯔꯝ ꯇꯧꯒꯗꯕꯅꯣ ꯍꯥꯏꯕꯗꯨ ꯇꯥꯟꯅꯔꯁꯤ꯫ ꯑꯩꯅ ꯂꯥ ꯑꯁꯤꯗ ꯌꯣꯝꯁꯤꯜꯂꯒ ꯄꯥꯏꯔꯤꯕꯁꯤꯅꯤ꯫" "ꯐꯔꯦ, ꯑꯗꯨ ꯑꯣꯏꯔꯕꯗꯤ ꯃꯥꯃ, ꯁ꯭ꯋꯥꯏꯗꯗꯤ ꯅꯨꯡꯉꯥꯏꯔꯔꯣꯏ꯫ ꯑꯁ꯭ꯋꯥꯏꯒꯤ ꯆꯤꯡꯒꯤ ꯅꯥꯄꯣꯝ ꯑꯁ꯭ꯋꯥꯏꯗ ꯑꯣꯏꯅ ꯇꯧꯔꯨꯔꯁꯤ ꯊꯕꯛꯇꯣ꯫" "ꯍꯣꯏ, ꯍꯣꯏ, ꯏꯕꯨꯡꯉꯣ꯫" ꯑꯁꯨꯝꯅ ꯍꯥꯏꯅꯔꯗꯨꯅ ꯃꯈꯣꯏꯒꯤ ꯌꯨꯝ ꯑꯗꯨꯗꯒꯤ ꯈꯔ ꯍꯟꯗꯣꯛꯂꯒ ꯂꯩꯕ ꯆꯤꯡꯒꯤ ꯅꯥꯄꯣꯝ ꯑꯃꯗ ꯃꯈꯣꯏ ꯆꯪꯁꯤꯜꯂꯛꯂꯤ꯫ ꯑꯗꯨꯗꯨꯒ ꯃꯐꯝ ꯑꯗꯨꯋꯥꯏꯗ ꯅꯤꯡꯊꯤꯅ ꯐꯝꯂꯒ ꯅꯣꯕꯤꯟ ꯑꯃꯗꯤ ꯊꯧꯅꯥꯅ ꯂꯥꯏ ꯇꯤꯟ ꯈꯨꯔꯨꯝꯅꯅꯕ ꯊꯧꯔꯝ ꯑꯃ ꯌꯥꯝꯅ ꯀꯟꯅ ꯄꯥꯡꯊꯣꯛꯂꯤ꯫ ꯃꯇꯝꯁꯤ ꯅꯨꯃꯤꯗꯥꯡꯒꯤ ꯄꯪꯊꯦꯡ ꯊꯦꯡꯗ꯭ꯔꯤꯕꯅꯤ꯫ ꯃꯔꯝ ꯑꯗꯨꯅ ꯑꯔꯥꯞꯄꯗ ꯇꯧꯔꯤꯕꯗꯨ ꯃꯤꯑꯣꯏ ꯈꯔꯅ ꯑꯗꯨꯃꯛ ꯎꯔꯤ꯫ ꯃꯤꯑꯣꯏꯁꯤꯡ ꯑꯗꯨꯅ ꯍꯟꯗꯛ ꯂꯣꯛꯇꯥꯛ ꯄꯥꯠ ꯑꯁꯤꯗ ꯇꯤꯃꯨ ꯂꯥꯏꯃꯨ ꯁꯥꯐꯣꯡꯂꯛꯂꯤꯕ ꯑꯁꯤ ꯑꯃꯥꯏꯕ ꯅꯣꯕꯤꯟꯒ ꯑꯃꯥꯏꯕ ꯊꯧꯅꯥꯒꯅ ꯇꯧꯗꯨꯅ ꯂꯥꯏ ꯇꯥꯏꯅꯅꯕ ꯀꯟꯅ ꯍꯣꯠꯅꯔꯤ ꯍꯥꯏꯗꯨꯅ ꯇꯥꯏ꯫ ꯃꯗꯨ ꯑꯣꯏꯔ ꯃꯥꯜꯂꯦ ꯑꯥꯗ ꯇꯧꯔꯤꯕꯁꯤ꯫ ꯑꯁꯨꯝꯅ ꯍꯥꯏꯔꯒ ꯃꯌꯥꯝ ꯃꯊꯪ ꯃꯊꯪ ꯑꯃꯗꯒꯤ ꯑꯅꯤ, ꯑꯅꯤꯗꯒꯤ ꯑꯍꯨꯝ, ꯃꯊꯪ ꯃꯊꯪ ꯌꯥꯝꯈꯠꯂꯛꯇꯨꯅ ꯅꯣꯕꯤꯟ ꯑꯃꯗꯤ ꯊꯧꯅꯥꯅ ꯇꯧꯔꯤꯕꯗꯣ ꯌꯦꯡꯗꯨꯅ ꯂꯩꯔꯤ꯫ ꯑꯁꯨꯝꯅ ꯃꯌꯥꯝꯅ ꯌꯦꯡꯗꯨꯅ ꯂꯩꯔꯤ ꯍꯥꯏꯕꯁꯤ ꯊꯧꯅꯥ ꯑꯃꯗꯤ ꯅꯣꯕꯤꯟ ꯃꯈꯣꯏ ꯑꯅꯤꯅ ꯀꯔꯤꯃꯠꯇ ꯈꯪꯕ ꯅꯠꯇꯦ꯫ ꯃꯁꯤꯗꯒꯤꯗꯤ ꯊꯧꯅꯥꯅ ꯁꯝꯐꯥꯕꯤ ꯑꯗꯣ ꯃꯈꯨꯠꯅ ꯆꯦꯠ ꯆꯦꯠ ꯄꯥꯏꯁꯤꯜꯂꯤ, ꯑꯗꯨꯒ ꯈꯨꯇꯨꯝ ꯆꯦꯠꯅ ꯇꯥꯁꯤꯟꯗꯨꯅ, ꯍꯥꯏꯕꯗꯤ ꯃꯈꯨꯠ ꯑꯅꯤꯅ ꯁꯝꯐꯥꯕꯤ ꯑꯗꯨ ꯇꯞꯅ ꯄꯥꯏꯁꯤꯟꯗꯨꯅ ꯊꯝꯂꯕ ꯃꯇꯨꯡ, ꯈꯣꯡꯒ꯭ꯔꯥꯏ ꯆꯜꯂꯒ ꯃꯃꯤꯠ ꯆꯦꯠ ꯆꯦꯠ ꯎꯏꯁꯤꯟꯗꯨꯅ ꯂꯥ ꯑꯃꯒꯤ ꯃꯊꯛꯇ ꯐꯝꯂꯒ ꯂꯩꯋꯥ ꯃꯨꯔꯨꯝ ꯃꯨꯔꯨꯝ ꯁꯣꯟꯕ ꯍꯧꯔꯛꯏ꯫ ꯃꯇꯧ ꯑꯁꯨꯝꯅ ꯊꯧꯅꯥꯅ ꯂꯩꯋꯥ ꯀꯌꯥ ꯁꯣꯟꯕ ꯍꯧꯔꯛꯄꯗ ꯃꯍꯥꯛꯅ ꯐꯝꯂꯤꯕ ꯂꯥ ꯑꯗꯣ ꯅꯣꯡꯊꯛꯇ ꯄꯥꯏꯈꯠꯂꯛꯂꯤ꯫ ꯈꯨꯔꯨꯗꯒꯤꯅ ꯈꯨꯕꯨꯃꯨꯛꯀꯤ ꯆꯥꯡ ꯋꯥꯡꯅ ꯑꯁꯨꯝ ꯑꯁꯨꯝ ꯄꯥꯏꯈꯠꯂꯛꯂꯤ꯫ ꯇꯧꯔꯤꯕ ꯑꯗꯨꯗ ꯅꯣꯕꯤꯟ ꯑꯃꯥꯏꯕ ꯑꯃ ꯑꯣꯏꯖꯔꯕꯁꯨ ꯊꯧꯅꯥꯒꯤ ꯃꯍꯩ ꯑꯁꯤꯗ ꯏꯉꯛ ꯉꯛꯅ ꯌꯦꯡꯂꯤ꯫ ꯃꯅꯥꯛꯇ ꯃꯍꯥꯛꯁꯨ ꯐꯝꯗꯨꯅ ꯂꯩꯔꯤꯕꯅꯤ꯫ ꯑꯔꯥꯞꯄꯗ ꯊꯧꯅꯥꯅ ꯇꯧꯔꯤꯕꯗꯨ ꯌꯦꯡꯂꯤꯕ ꯃꯌꯥꯝ ꯑꯗꯨꯅꯁꯨ ꯂꯣꯏꯅꯃꯛ ꯎꯔꯤꯕꯅꯤ꯫ ꯃꯌꯥꯝꯅ ꯍꯥꯏꯅꯩ, "ꯑꯦ, ꯑꯦ, ꯌꯦꯡꯉꯨ, ꯌꯦꯡꯉꯨ ꯇꯨ, ꯊꯧꯅꯥ ꯍꯥꯏꯔꯤꯕ ꯅꯨꯄꯥ ꯑꯁꯤ ꯀꯌꯥꯗ ꯃꯍꯩ ꯍꯩꯈ꯭ꯔꯕ, ꯂꯩꯃꯥꯏꯗꯒꯤ ꯐꯅ ꯌꯥꯝꯅ ꯋꯥꯡꯅ ꯄꯥꯏꯈꯠꯂꯛꯂꯦꯅꯦꯁꯦ꯫" ꯑꯁꯨꯝꯅ ꯍꯥꯏꯔꯝꯂꯕ ꯃꯇꯨꯡꯗ ꯃꯌꯥꯝꯁꯤꯡ ꯑꯗꯣ ꯈꯨꯔꯨ ꯈꯨꯗꯨ ꯀꯨꯜꯂꯒ ꯈꯨꯔꯨꯝꯅꯔꯛꯂꯤ꯫ ꯃꯁꯤꯒꯤ ꯃꯇꯨꯡꯗ ꯊꯧꯅꯥꯗꯤ ꯁꯣꯝꯗ ꯃꯍꯥꯛꯅ ꯁꯝꯐꯥꯕꯤ ꯑꯗꯨ ꯄꯥꯏꯁꯤꯜꯂꯒ ꯁꯝꯐꯥꯕꯤ ꯑꯁꯤ ꯀꯅꯥꯒꯤꯅꯣ, ꯀꯗꯥꯏꯗꯒꯤ ꯂꯥꯛꯈꯤꯕꯅꯣ, ꯃꯈꯣꯏꯁꯤꯡꯗꯨꯅ ꯀꯔꯤ ꯀꯔꯤ ꯃꯃꯤꯡ ꯀꯧꯏ ꯍꯥꯏꯗꯨꯅ ꯌꯥꯝꯅ ꯀꯟꯅ ꯌꯦꯡꯂꯤ꯫ ꯃꯍꯥꯛꯅ ꯑꯁꯨꯝꯅ ꯌꯦꯡꯂꯛꯄ ꯃꯇꯝꯗ ꯅꯨꯄꯤ ꯑꯃ ꯎꯔꯤ꯫ ꯍꯥꯏꯔꯤꯕ ꯅꯨꯄꯤ ꯑꯁꯦ ꯄꯥꯟꯊꯣꯏꯕꯤꯅꯤ꯫ ꯄꯥꯟꯊꯣꯏꯕꯤ ꯎꯔꯛꯄ ꯑꯁꯤꯗ ꯊꯧꯅꯥꯅ, "ꯑꯣ, ꯅꯨꯄꯤ ꯃꯆꯥ ꯑꯃꯒꯤ ꯁꯝꯐꯥꯕꯤ ꯑꯣꯏꯔꯦꯀꯣ꯫ ꯑꯣ, ꯃꯍꯥꯛꯅ ꯃꯇꯧ ꯀꯔꯝꯅ ꯃꯐꯝ ꯑꯁꯤꯗ ꯂꯥꯛꯈꯤꯕ ꯑꯃꯗꯤ ꯀꯔꯤ ꯀꯔꯤ ꯊꯕꯛ ꯇꯧꯈꯤꯕ ꯍꯥꯏꯕꯗꯨ ꯑꯩ ꯍꯧꯖꯤꯛꯇꯤ ꯂꯣꯏꯅꯃꯛ ꯈꯪꯂꯦ꯫ ꯑꯁꯨꯝꯅ ꯍꯥꯏꯔꯕ ꯃꯇꯨꯡꯗ ꯊꯧꯅꯥꯅ ꯄꯥꯏꯈꯠꯂꯛꯂꯤꯕꯗꯨ ꯇꯞꯅ ꯂꯩꯃꯥꯏꯗ ꯇꯥꯔꯛꯏ꯫ ꯑꯗꯨꯒ ꯃꯍꯥꯛꯀꯤ ꯃꯅꯥꯛꯇ ꯐꯝꯂꯤꯕ ꯑꯃꯥꯏꯕ ꯅꯣꯕꯤꯟꯗ ꯑꯣꯟꯁꯤꯟꯗꯨꯅ, "ꯃꯥꯃ, ꯍꯧꯖꯤꯛꯇꯤ ꯁꯝꯐꯥꯕꯤ ꯑꯁꯤꯒꯤ ꯃꯄꯨ ꯑꯣꯏꯔꯤꯕ ꯅꯨꯄꯤ ꯃꯆꯥ ꯑꯗꯨꯒꯤ ꯂꯩꯐꯝ ꯑꯩ ꯈꯪꯂꯦ꯫ ꯃꯈꯣꯏꯅ ꯈꯨꯖꯥꯏ ꯑꯗꯣ ꯌꯥꯝꯅ ꯂꯨꯕ ꯃꯐꯝ ꯑꯃꯗꯒꯤ ꯐꯪꯈꯤꯕꯅꯤ꯫" "ꯏꯕꯨꯡꯉꯣ ꯊꯧꯅꯥ, ꯌꯥꯝꯅ ꯂꯨꯕ ꯍꯥꯏꯔꯤꯕꯁꯤꯕꯨ ꯃꯈꯣꯏꯁꯨ ꯃꯗꯨ ꯂꯣꯛꯇꯥꯛ ꯄꯥꯠꯇꯒꯤ ꯐꯪꯈꯤꯕ ꯖꯥꯠꯂꯣ?" "ꯅꯠꯇꯦ ꯃꯥꯃ, ꯌꯥꯝꯅ ꯂꯨꯕ ꯍꯥꯏꯕꯗꯤ ꯌꯥꯝꯅ ꯈꯨꯗꯣꯡ ꯊꯤꯅꯤꯡꯉꯥꯏ ꯑꯣꯏꯔꯕ ꯃꯐꯝ ꯑꯃꯗꯒꯤ ꯈꯨꯖꯥꯏ ꯑꯗꯨ ꯃꯈꯣꯏꯅ ꯂꯧꯔꯨꯔꯤꯕꯅꯤ꯫ ꯃꯗꯨꯗꯤ ꯃꯐꯝ ꯑꯁꯤꯗꯒꯤ ꯌꯥꯝꯅ ꯊꯥꯞꯅ ꯂꯩꯕ ꯂꯥꯏ ꯇꯤꯟꯒꯤ ꯃꯐꯝ ꯑꯃ ꯂꯩꯔꯤ꯫ ꯃꯐꯝ ꯑꯗꯨꯗ ꯆꯠꯂꯒ ꯅꯨꯡꯖꯥꯎꯒꯤ ꯑꯣꯏꯕ ꯆꯤꯡꯖꯥꯎ ꯀꯌꯥ ꯂꯩꯕ ꯃꯐꯝ ꯑꯃꯗ ꯈꯨꯖꯥꯏ ꯑꯁꯤ ꯑꯃꯥꯏꯕ ꯑꯃꯅ ꯂꯣꯠꯇꯨꯅ ꯊꯝꯂꯝꯕꯅꯤ꯫ ꯑꯃꯥꯏꯕ ꯑꯗꯨꯒꯤ ꯃꯃꯤꯡꯅ ꯁꯦꯂꯨꯡꯕ ꯀꯧꯏ꯫ ꯁꯦꯂꯨꯡꯕ ꯍꯥꯏꯔꯤꯕ ꯃꯥꯏꯕ ꯑꯁꯤꯅ ꯈꯨꯖꯥꯏ ꯑꯁꯤ ꯃꯇꯝ ꯄꯨꯝꯕꯒꯤ ꯑꯣꯏꯅ ꯃꯥꯡꯍꯟꯈ꯭ꯔꯒꯦ ꯈꯜꯂꯗꯨꯅ ꯂꯣꯠꯁꯤꯟꯗꯨꯅ ꯊꯝꯈꯤꯕꯅꯤ꯫ ꯑꯗꯨꯕꯨ ꯃꯍꯥꯛꯅ ꯆꯦꯗ ꯀꯔꯤ ꯀꯔꯤꯅꯣ ꯈꯔ ꯏꯔꯒ ꯊꯅꯝꯕꯗꯒꯤꯗꯤ ꯆꯦ ꯑꯗꯨꯒꯤ ꯈꯣꯡꯒꯨꯜ ꯂꯤꯗꯨꯅ ꯑꯉꯥꯡꯁꯤꯡ ꯈꯔꯅ ꯈꯨꯖꯥꯏ ꯑꯗꯣ ꯌꯥꯝꯅ ꯋꯥꯅ ꯂꯧꯊꯣꯛꯂꯨꯔꯤꯕꯅꯤ꯫ ꯑꯗꯨꯗꯒꯤꯗꯤ ꯈꯨꯖꯥꯏ ꯑꯁꯤꯒꯤ ꯋꯥꯍꯧꯗꯒꯤ ꯃꯈꯣꯏ ꯑꯃꯒ ꯑꯃꯒ ꯌꯦꯡꯊꯤꯅꯔꯛꯄ, ꯅꯨꯡꯁꯤꯅꯗꯕ ꯀꯌꯥ ꯍꯧꯔꯛꯄ ꯑꯃꯗꯤ ꯆꯦ ꯑꯗꯨꯗ ꯏꯔꯝꯂꯤꯕꯁꯤꯡ ꯑꯗꯨ ꯃꯊꯪ ꯃꯊꯪ ꯑꯁꯨꯝ ꯄꯥꯔꯨꯕꯗꯒꯤ ꯃꯈꯣꯏꯅ ꯈꯪꯂꯛꯄꯗꯒꯤ ꯈꯨꯖꯥꯏ ꯑꯁꯤꯕꯨ ꯃꯥꯡꯍꯟꯅꯕ ꯍꯣꯠꯅꯔꯛꯈꯤꯕꯅꯤ꯫ ꯑꯗꯨꯒ ꯃꯈꯣꯏꯅ ꯂꯣꯛꯇꯥꯛ ꯄꯥꯠ ꯑꯁꯤꯗ ꯃꯥꯡꯍꯟꯕꯒꯤ ꯄꯥꯟꯗꯝ ꯊꯝꯈꯤꯕ ꯑꯁꯤꯕꯨꯗꯤ ꯃꯈꯣꯏꯅ ꯅꯨꯡꯒꯤ ꯆꯤꯡꯖꯥꯎ ꯂꯩꯕ ꯈꯨꯖꯥꯏ ꯑꯁꯤꯅ ꯍꯥꯟꯅ ꯂꯩꯔꯝꯕ ꯃꯐꯝ ꯑꯗꯨꯗ ꯆꯠꯂꯨꯕ ꯍꯥꯏꯕꯁꯤ ꯌꯥꯝꯅ ꯈꯨꯗꯣꯡ ꯊꯤꯅꯤꯡꯉꯥꯏ ꯑꯣꯏꯔꯤꯕꯅꯤ꯫ ꯃꯐꯝ ꯑꯗꯨꯗ ꯅꯣꯡꯃ ꯅꯤꯅꯤ ꯍꯨꯝꯅꯤꯗꯪ ꯂꯩꯔꯨꯕ ꯍꯥꯏꯕꯁꯤ ꯆꯍꯤ ꯀꯌꯥ ꯀꯌꯥ ꯂꯩꯕꯒ ꯆꯞ ꯃꯥꯟꯅꯒꯗꯧꯔꯤꯕꯅꯤ꯫ ꯃꯔꯝ ꯑꯗꯨꯅ ꯃꯐꯝ ꯑꯗꯨꯗ ꯆꯠꯄꯗꯣ ꯃꯈꯣꯏꯅ ꯀꯤꯕꯗꯒꯤ ꯂꯣꯛꯇꯥꯛ ꯄꯥꯠꯀꯤ ꯈ꯭ꯋꯥꯏꯗꯒꯤ ꯂꯨꯕ ꯖꯒꯥ ꯑꯃꯗ ꯊꯥꯗꯈ꯭ꯔꯁꯤ, ꯑꯗꯨ ꯑꯣꯏꯔꯕꯗꯤ ꯀꯅꯥ ꯑꯃꯠꯇꯅ ꯈꯪꯕ ꯉꯝꯂꯔꯣꯏ ꯍꯥꯏꯗꯨꯅ ꯃꯈꯣꯏꯅ ꯊꯧꯔꯥꯡꯁꯤꯡ ꯑꯁꯦ ꯇꯧꯈꯤꯕꯅꯤ꯫ ꯑꯗꯨꯒ ꯃꯈꯣꯏꯅ ꯂꯪꯊꯈꯤꯕ ꯈꯨꯖꯥꯏ ꯑꯗꯨꯗꯤ ꯃꯤꯑꯣꯏ ꯃꯊꯪ ꯃꯊꯪ, ꯍꯥꯏꯕꯗꯤ ꯈꯨꯖꯥꯏ ꯑꯗꯨꯕꯨ ꯃꯁꯛ ꯈꯪꯕ ꯃꯤꯅ ꯅꯠꯇꯕ, ꯑꯇꯣꯞꯄ ꯃꯤꯅ ꯑꯁꯨꯝ ꯄꯥꯏꯔꯕꯅꯤꯅ, ꯂꯥꯏ ꯇꯤꯟꯒꯤ ꯑꯣꯏꯕ ꯊꯧꯔꯝꯁꯨ ꯑꯝꯇ ꯇꯧꯕꯤꯗ꯭ꯔꯕꯅꯤꯅ, ꯈꯨꯖꯥꯏ ꯑꯗꯨꯕꯨ ꯐꯥꯖꯤꯜꯂꯤꯕ ꯂꯥꯏꯃꯨꯛ ꯑꯗꯣ ꯍꯦꯟꯅ ꯍꯦꯟꯅ ꯃꯄꯥꯡꯒꯜ ꯀꯜꯂꯛꯇꯨꯅ, ꯂꯥꯏꯃꯨꯛ ꯑꯣꯟꯊꯣꯔꯛꯇꯨꯅ ꯍꯧꯖꯤꯛꯇꯤ ꯂꯣꯛꯇꯥꯛ ꯄꯥꯠꯀꯤ ꯏꯔꯣꯜꯅꯨꯡꯗ ꯃꯃꯤ ꯑꯃꯒꯨꯝꯅ ꯂꯩꯔꯤꯕꯅꯤ꯫ ꯃꯔꯝ ꯑꯗꯨꯅ ꯍꯧꯖꯤꯛꯇꯤ ꯅꯨꯄꯤ ꯃꯆꯥ ꯑꯗꯨꯒꯤ ꯃꯅꯥꯛꯇ ꯆꯠꯂꯒ ꯃꯈꯣꯏꯅ ꯊꯥꯗꯈꯤꯕ ꯖꯒꯥ ꯃꯐꯝ ꯑꯃꯗꯤ ꯃꯈꯣꯏꯅ ꯀꯔꯝ ꯀꯔꯝ ꯇꯧꯅ ꯁꯤꯖꯤꯟꯅꯈꯤꯕ ꯍꯥꯏꯕꯗꯨ ꯑꯩꯈꯣꯏꯅ ꯍꯪꯗꯕ ꯌꯥꯔꯔꯣꯏ꯫ ꯑꯗꯨꯒ ꯈꯨꯖꯥꯏ ꯑꯁꯤꯒꯤ ꯃꯍꯩ ꯃꯆꯨꯝ ꯀꯌꯥ ꯌꯥꯝꯅ ꯆꯥꯈ꯭ꯔꯕꯒꯦ ꯍꯥꯏꯕꯗꯨꯁꯨ ꯈꯪꯗꯣꯛꯇꯕ ꯌꯥꯔꯔꯣꯏ꯫ ꯑꯗꯨꯒ ꯈꯨꯖꯥꯏ ꯑꯁꯤꯅ ꯐꯪꯈꯤꯕ ꯃꯍꯩ ꯃꯆꯨꯝꯁꯤꯡ ꯑꯗꯨ ꯂꯣꯏꯅꯅ ꯁꯤꯡꯗ꯭ꯔꯕꯗꯤ ꯑꯐꯕ ꯁꯨꯡꯑꯣꯏ ꯑꯣꯏꯔꯔꯣꯏ꯫ ꯃꯔꯝ ꯑꯗꯨꯅ ꯄꯥꯟꯊꯣꯏꯕꯤ ꯍꯥꯏꯗꯨꯅ ꯀꯧꯔꯤꯕ ꯅꯨꯄꯤ ꯃꯆꯥ ꯑꯁꯤꯒꯤ ꯃꯅꯥꯛꯇ ꯆꯠꯇꯨꯅ ꯍꯪꯂꯨꯗꯕ ꯌꯥꯔꯔꯣꯏ꯫ ꯑꯗꯨꯅ ꯑꯣꯖꯥ, ꯍꯌꯦꯡꯁꯤ ꯃꯥꯃꯒ ꯑꯩꯒ ꯄꯨꯟꯅ ꯆꯠꯂꯒ ꯑꯃꯨꯛꯇꯪ ꯅꯨꯄꯤ ꯃꯆꯥꯗꯨ ꯊꯤꯗꯣꯛꯂꯨꯁꯤ꯫ ꯑꯩ ꯃꯐꯝꯗꯣ ꯑꯩꯅ ꯈꯪꯖꯩ꯫ ꯐꯔꯦ ꯏꯕꯨꯡꯉꯣ ꯊꯧꯅꯥ꯫ ꯂꯩꯕꯥꯛꯀꯤ ꯌꯥꯏꯐꯅꯕꯒꯤꯗꯃꯛꯇ, ꯂꯣꯛꯇꯥꯛ ꯈꯣꯡꯕꯥꯜ ꯑꯁꯤꯗ ꯇꯥꯔꯤꯕ ꯈꯨꯟꯖꯥꯁꯤꯡ ꯑꯁꯤꯒꯤ ꯌꯥꯏꯐꯅꯕꯒꯤꯗꯃꯛꯇ ꯆꯠꯇꯕꯗꯤ ꯌꯥꯗ꯭ꯔꯕꯅꯤꯅ ꯁꯣꯏꯗꯅꯃꯛꯀꯤ ꯆꯠꯂꯁꯤ꯫ ꯑꯗꯨꯒ ꯀꯔꯤ ꯀꯔꯤ ꯇꯧꯁꯤꯒꯦ ꯍꯥꯏꯕꯗꯨꯁꯨ ꯅꯍꯥꯛꯅ ꯍꯥꯏꯔꯔꯣ꯫ ꯐꯔꯦ, ꯑꯗꯨꯗꯤ ꯍꯧꯖꯤꯛꯀꯤꯗꯤ ꯂꯥꯏ ꯈꯨꯔꯨꯝꯕꯁꯤ ꯃꯇꯥꯡ ꯑꯁꯤꯗ ꯂꯣꯏꯁꯤꯜꯂꯦꯅꯦꯀꯣ꯫ ꯅꯠꯇꯦ, ꯅꯠꯇꯦ, ꯃꯥꯃ꯫ ꯍꯧꯖꯤꯛ ꯂꯥꯏ ꯈꯨꯔꯨꯝꯕ ꯍꯧꯗ꯭ꯔꯤꯕꯅꯤ꯫ ꯁꯤꯗꯤ ꯁꯨꯞꯅꯇꯒꯤ ꯀꯅꯥꯅꯣ ꯍꯥꯏꯕꯗꯨ ꯈꯪꯗꯣꯛꯅꯕꯒꯤ ꯈꯛꯇꯅꯤ꯫ ꯍꯧꯖꯤꯛ ꯂꯣꯛꯇꯥꯛ ꯄꯥꯠꯀꯤ ꯏꯔꯣꯜꯅꯨꯡꯗ ꯂꯩꯔꯤꯕ ꯃꯃꯤ ꯑꯁꯤ ꯁꯨꯡꯁꯣꯏ ꯁꯣꯏꯗꯅ ꯉꯁꯤ ꯑꯍꯤꯡ ꯀꯪꯐꯥꯜꯗ ꯀꯥꯈꯠꯂꯛꯀꯗꯧꯔꯤ꯫ ꯑꯗꯨꯒ ꯃꯃꯤ ꯑꯃ ꯑꯣꯏꯅ ꯂꯥꯛꯇꯨꯅ ꯃꯅꯥꯛ ꯅꯛꯄꯗ ꯂꯩꯕ ꯈꯨꯟꯖꯥꯁꯤꯡꯗ ꯁꯣꯏꯗꯅꯃꯛꯀꯤ ꯑꯋꯥꯕ ꯇꯥꯒꯗꯧꯔꯤ꯫ ꯀꯅꯥꯒꯨꯝꯕ ꯑꯃꯒꯤ ꯃꯁꯥꯗ ꯆꯪꯁꯤꯜꯂꯦ ꯍꯥꯏꯔꯒ ꯃꯤꯑꯣꯏ ꯑꯗꯣ ꯁꯨꯝꯗꯨꯅ ꯄꯨꯒꯗꯧꯔꯤꯕꯅꯤ꯫ ꯑꯗꯨꯒ ꯂꯣꯛꯇꯥꯛꯀꯤ ꯏꯔꯣꯜꯅꯨꯡꯗ ꯆꯤꯡꯊꯗꯨꯅ ꯃꯍꯥꯛꯅ ꯃꯊ꯭ꯋꯥꯏ ꯂꯧꯒꯗꯧꯔꯤꯕꯅꯤ꯫ ꯑꯁꯨꯝꯅ ꯃꯍꯥꯛꯅ ꯃꯤ ꯍꯥꯠꯂꯤꯕ ꯃꯈꯩ ꯃꯍꯥꯛꯀꯤ ꯃꯄꯥꯡꯒꯜ ꯀꯟꯈꯠꯂꯛꯀꯗꯧꯔꯤꯕꯅꯤ꯫ ꯃꯃꯥꯡꯊꯛꯇꯁꯨ ꯃꯍꯥꯛꯅ ꯅꯨꯄꯥ ꯃꯆꯥ ꯑꯃ ꯍꯥꯠꯅꯅꯕ ꯊꯧꯔꯥꯡ ꯇꯧꯔꯛꯄꯗ ꯃꯗꯨꯕꯨ ꯑꯩꯅ ꯀꯟꯈ꯭ꯔꯕꯅꯤ꯫ ꯍꯟꯗꯛꯃꯨꯛ ꯃꯍꯥꯛꯅ ꯊꯋꯥꯏ ꯂꯧꯔꯛꯂꯕꯗꯤ ꯁꯨꯡꯁꯣꯏ ꯁꯣꯏꯗꯅ ꯑꯩꯅ ꯀꯟꯕ ꯉꯝꯗꯕ ꯃꯑꯣꯡꯗ ꯇꯧꯔꯛꯀꯗꯧꯔꯤꯕꯅꯤ꯫ ꯐꯔꯦ, ꯑꯃꯕꯨ ꯑꯣꯏꯔꯦ, ꯑꯃꯕꯨ ꯑꯣꯏꯔꯦ꯫ ꯑꯗꯨꯅ ꯍꯣꯔꯦꯟ ꯉꯥꯏꯍꯥꯛ ꯂꯩꯔꯒ ꯃꯥꯃꯒ ꯑꯩꯒ ꯇꯧꯔꯒ ꯂꯥꯏ ꯑꯃꯗꯤ ꯑꯃꯨꯛꯇꯪ ꯈꯣꯏꯔꯝ ꯊꯣꯛꯁꯤ꯫ ꯂꯥꯏꯃꯨ ꯑꯗꯨꯅ ꯃꯃꯤ ꯑꯣꯏꯅ ꯀꯪꯐꯥꯟꯗ ꯀꯥꯔꯛꯄ ꯉꯝꯗꯅꯕ ꯂꯣꯛꯇꯥꯛ ꯂꯥꯏꯁꯦ ꯏꯔꯣꯟꯅꯨꯡꯗ ꯑꯁꯨꯃꯛ ꯂꯩꯅꯅꯕꯒꯤ ꯂꯥꯏ ꯑꯗꯨ ꯈꯣꯏꯔꯝꯗꯕ ꯌꯥꯔꯔꯣꯏ꯫ ꯑꯣ, ꯑꯗꯨꯗꯤ ꯏꯕꯨꯡꯉꯣ ꯊꯧꯅꯥ, ꯀꯔꯤ ꯀꯔꯤ ꯄꯣꯠꯂꯝ ꯆꯩꯔꯝ ꯆꯪꯒꯅꯤ? ꯀꯌꯥꯃꯨꯛ ꯌꯥꯝꯅ ꯈꯨꯗꯣꯡꯊꯤꯕ ꯑꯣꯏꯒꯗꯧꯔꯤꯕꯅꯣ? ꯃꯥꯃ, ꯄꯣꯠꯂꯝ ꯆꯩꯔꯝꯒꯤꯗꯤ ꯑꯩꯅ ꯂꯣꯏꯅꯃꯛ ꯁꯤꯟꯖꯔꯝꯂꯒꯦ꯫ ꯃꯥꯃꯅ ꯂꯣꯛꯇꯥꯛ ꯈꯣꯡꯕꯥꯟꯒꯤ ꯍꯤꯊꯥꯡꯐꯝ ꯐꯥꯎꯕꯗꯪ ꯂꯥꯛꯄꯤꯌꯨ꯫ ꯑꯩꯁꯨ ꯃꯗꯨꯗ ꯉꯥꯏꯔꯝꯂꯒꯦ꯫ ꯑꯗꯨꯗꯤ ꯑꯩ ꯆꯠꯆꯔꯒꯦ꯫ ꯍꯣꯔꯦꯟ ꯄꯨꯡ 9ꯃꯨꯛ ꯇꯥꯕ ꯑꯗꯨꯋꯥꯏꯗ ꯊꯣꯛꯄꯤꯔꯛꯑꯣ꯫ ꯑꯁꯨꯝꯅ ꯍꯥꯏꯔꯝꯂꯒ ꯊꯧꯅꯥ ꯃꯍꯥꯛꯀꯤ ꯂꯩꯔꯤꯕ ꯂꯧꯇꯥꯡꯁꯪ ꯑꯗꯨꯗ ꯆꯠꯈ꯭ꯔꯦ꯫ ꯅꯣꯕꯤꯟꯁꯨ ꯊꯧꯅꯥꯅ ꯆꯠꯈꯤꯕꯗꯣ ꯌꯦꯡꯗꯨꯅ ꯂꯩꯍꯧꯔꯤ꯫ ꯊꯧꯅꯥ ꯑꯃꯗꯤ ꯅꯣꯕꯤꯟꯅ ꯂꯩꯊꯣꯔꯛꯄꯗ ꯌꯥꯝꯈ꯭ꯔꯕ ꯃꯤꯌꯥꯝ ꯑꯃ ꯃꯈꯣꯏꯅ ꯇꯧꯔꯤꯕ ꯊꯕꯛ ꯑꯗꯨꯗ ꯌꯦꯡꯂꯒ ꯂꯩꯔꯝꯕ ꯑꯃꯗꯤ ꯃꯈꯣꯏꯅ ꯁꯥꯟꯅꯕ ꯋꯥꯔꯤꯁꯤꯡ ꯑꯗꯨ ꯇꯥꯔꯝꯕ ꯑꯗꯨꯗ ꯃꯈꯣꯏ ꯑꯅꯤꯗꯣ ꯏꯉꯛ ꯉꯛꯆꯩ꯫ ꯃꯇꯝ ꯑꯗꯨꯗ ꯊꯧꯅꯥꯅ ꯃꯌꯥꯝꯗ ꯍꯥꯏꯔꯤ, "ꯇꯤꯜꯂꯤꯕ ꯃꯌꯥꯝ ꯄꯨꯝꯅꯃꯛ ꯌꯥꯝꯅ ꯅꯨꯡꯉꯥꯏꯖꯔꯦ꯫ ꯃꯌꯥꯝꯅ ꯑꯁꯨꯝꯅ ꯇꯤꯜꯂꯒ ꯂꯩꯔꯝꯕ ꯑꯁꯤ ꯑꯩꯅ ꯃꯌꯥꯝꯗ ꯍꯥꯏꯖꯒꯦ ꯈꯟꯕ ꯋꯥꯐꯝ ꯈꯔ ꯂꯩꯔꯤ꯫ ꯃꯗꯨꯗꯤ ꯉꯁꯤꯒꯤ ꯅꯨꯃꯤꯠꯁꯤꯃꯗꯤ ꯅꯠꯇ꯭ꯔꯒꯅ ꯑꯇꯣꯞꯄ ꯅꯨꯃꯤꯠ ꯈꯨꯗꯤꯡꯃꯛ ꯅꯨꯃꯤꯗꯥꯡ ꯈꯨꯗꯤꯡꯒꯤ ꯄꯨꯡ 7 ꯍꯦꯛ ꯇꯥꯈ꯭ꯔꯕꯗꯤ ꯌꯨꯝꯗꯒꯤ ꯃꯄꯥꯟ ꯊꯣꯛꯄꯤꯒꯅꯨ꯫ ꯍꯧꯖꯤꯛ ꯂꯣꯛꯇꯥꯛ ꯄꯥꯠꯇ ꯂꯥꯏꯃꯨ ꯐꯠꯇꯕ ꯃꯁꯥ ꯐꯣꯡꯂꯛꯂꯤ꯫ ꯂꯥꯏꯃꯨ ꯑꯁꯤ ꯐꯥꯖꯤꯟ ꯄꯨꯟꯁꯤꯟꯗꯨꯅ ꯑꯇꯣꯞꯄ ꯃꯐꯝ ꯑꯃꯗ ꯊꯩꯗꯣꯛꯈꯤꯕ ꯅꯠꯇ꯭ꯔꯒꯅ ꯃꯥꯡꯍꯟꯈꯤꯗ꯭ꯔꯤꯕ ꯐꯥꯎꯕꯗꯤ ꯃꯌꯥꯝꯅ ꯆꯦꯛꯁꯤꯟꯕꯤꯒꯗꯕꯅꯤ꯫ ꯑꯗꯨꯒ ꯂꯣꯛꯇꯥꯛ ꯈꯣꯡꯅꯨꯡ ꯑꯁꯤꯗ ꯏꯟꯖꯤꯡ ꯂꯣꯡꯈꯣꯟ, ꯉꯥꯐꯥ ꯆꯪꯐꯥ, ꯈꯣꯏꯊꯥ ꯂꯥꯡꯊꯥ ꯇꯧꯒꯦ ꯍꯥꯏꯔꯒꯁꯨ ꯅꯨꯃꯤꯠ ꯊꯣꯛꯂꯛꯂꯕ ꯃꯇꯨꯡꯗ ꯈꯣꯏꯊꯥ ꯂꯥꯡꯊꯥ ꯇꯧꯕꯤꯒꯅꯤ꯫ ꯑꯗꯨꯒ ꯅꯨꯃꯤꯠ ꯃꯌꯨꯝ ꯆꯪꯗ꯭ꯔꯤꯉꯩꯗ ꯌꯨꯝꯗ ꯌꯧꯅꯅꯕ ꯂꯥꯛꯍꯧꯒꯗꯕꯅꯤ꯫ ꯅꯠꯇ꯭ꯔꯕꯗꯤ ꯂꯦꯝꯍꯧꯕ ꯃꯤꯗꯣ ꯃꯍꯥꯛ ꯏꯔꯣꯟꯅꯨꯡꯗ ꯑꯗꯨꯃꯛ ꯃꯥ ꯂꯣꯛꯇꯥꯛ ꯄꯥꯠ ꯑꯁꯤꯒꯤ ꯃꯅꯨꯡꯗ ꯂꯩꯔꯤꯕ ꯂꯥꯏꯃꯨ ꯑꯁꯤꯅ ꯍꯥꯠꯈꯤꯒꯗꯧꯔꯤꯕꯅꯤ꯫ ꯐꯔꯦꯀꯣ, ꯑꯗꯨ ꯑꯣꯏꯔꯕꯗꯤ ꯃꯌꯥꯝꯁꯨ ꯆꯦꯛꯁꯤꯟꯅ ꯂꯩꯕꯤꯔꯣ꯫ ꯑꯩꯁꯨ ꯌꯨꯝꯗ ꯍꯟꯖꯔꯒꯦ꯫ ꯉꯁꯤꯒꯤ ꯑꯍꯤꯡ ꯑꯁꯤꯗ ꯂꯥꯏ ꯈꯨꯔꯨꯝꯒꯗꯕ ꯊꯧꯔꯝ ꯑꯃ ꯂꯩꯔꯤ꯫ ꯍꯥꯏꯔꯤꯕ ꯂꯥꯏ ꯈꯨꯔꯨꯝꯕꯒꯤ ꯊꯧꯔꯝ ꯑꯁꯤꯗ ꯃꯌꯥꯝ ꯃꯄꯥꯟꯗ ꯊꯣꯛꯄ ꯌꯥꯗꯦ꯫ ꯃꯄꯥꯟꯗ ꯊꯣꯛꯂꯕꯗꯤ ꯃꯃꯤ ꯑꯃꯅ ꯅꯈꯣꯏꯕꯨ ꯆꯦꯟꯗꯨꯅ ꯄꯨꯈ꯭ꯔꯒ ꯏꯔꯣꯟꯅꯨꯡꯗ ꯅꯝꯁꯤꯟꯗꯨꯅ ꯍꯥꯠꯀꯗꯧꯔꯤꯕꯅꯤ꯫ ꯋꯥꯐꯝ ꯑꯁꯦ ꯊꯥꯖꯗꯕ ꯇꯧꯕꯤꯒꯅꯨ꯫ ꯑꯩ ꯆꯠꯂꯦ, ꯑꯩ ꯆꯠꯂꯦ꯫" ꯑꯁꯨꯝꯅ ꯍꯥꯏꯔꯝꯂꯒ ꯊꯧꯅꯥ ꯍꯤꯊꯥꯡꯐꯝ ꯑꯗꯣꯝꯗ ꯆꯠꯈ꯭ꯔꯤ꯫ ꯃꯌꯥꯝꯁꯨ ꯊꯧꯅꯥꯅ ꯍꯥꯏꯔꯝꯂꯤꯕ ꯑꯗꯨꯗ ꯀꯤꯅꯔꯗꯨꯅ ꯌꯨꯝ ꯌꯨꯝꯗ ꯍꯟꯅꯔꯁꯤ ꯍꯥꯏꯗꯨꯅ ꯌꯨꯝ ꯌꯨꯝꯗ ꯂꯣꯏꯅꯃꯛ ꯍꯟꯖꯤꯟꯅꯈꯤ꯫ ꯑꯁꯨꯝꯅ ꯃꯌꯥꯝ ꯄꯨꯝꯅꯃꯛ ꯍꯟꯖꯤꯟꯅꯈ꯭ꯔꯕ ꯃꯇꯨꯡ ꯊꯧꯅꯥꯁꯨ ꯍꯤꯊꯥꯡꯐꯝ ꯑꯗꯨꯗ ꯂꯥꯇꯦꯟ ꯑꯗꯨ ꯄꯥꯏꯗꯨꯅ ꯄꯔꯞ ꯄꯔꯞ ꯂꯥꯛꯂꯤ꯫ ꯑꯗꯨꯒ ꯃꯍꯥꯛꯅ ꯍꯤꯗ ꯍꯦꯛ ꯀꯥꯈꯠꯄꯒ ꯏꯁꯤꯡ ꯑꯗꯣ ꯑꯃꯨꯛ ꯋꯥꯡꯈꯠ ꯑꯃꯨꯛ ꯅꯦꯝꯊ ꯇꯧꯔꯤ꯫ ꯊꯧꯅꯥꯅ, "ꯑꯩ ꯌꯨꯝ ꯌꯧꯅꯕ ꯑꯃꯨꯛꯇ ꯆꯠꯈꯤꯒꯦ, ꯑꯩꯉꯣꯟꯗ ꯑꯗꯨꯝꯅ ꯂꯛꯅꯔꯛꯀꯅꯨ꯫" ꯑꯁꯨꯝꯅ ꯍꯥꯏꯔꯕ ꯐꯥꯎꯕꯗ ꯏꯁꯤꯡ ꯑꯗꯣ ꯏꯄꯣꯝ ꯀꯥꯗꯨꯅ ꯑꯃꯨꯛ ꯋꯥꯡꯈꯠ ꯑꯃꯨꯛ ꯅꯦꯝꯊ ꯇꯧꯗꯨꯅ ꯂꯩꯔꯛꯄꯗꯨꯗ ꯊꯧꯅꯥꯅ ꯃꯍꯥꯛꯀꯤ ꯅꯧ ꯑꯗꯨꯗ ꯂꯩꯋꯥ ꯑꯃ ꯁꯣꯜꯂꯒ ꯏꯁꯤꯡ ꯑꯗꯨꯗ ꯌꯥꯟꯊꯔꯤ꯫ ꯑꯗꯨꯃ ꯇꯧꯕꯗꯒꯤꯗꯤ ꯏꯁꯤꯡ ꯑꯗꯣ ꯆꯨꯔꯣꯛ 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 ꯂꯥꯎꯅ ꯀꯔꯤꯒꯨꯝꯕ ꯑꯃ, ꯉꯥ ꯃꯌꯥꯝ ꯑꯃ ꯆꯨꯔꯣꯛ ꯆꯨꯔꯣꯛ ꯂꯥꯎꯅ ꯆꯦꯟꯈꯤꯕꯒꯨꯝ ꯆꯨꯔꯣꯛ ꯆꯨꯔꯣꯛ ꯂꯥꯎꯅ ꯏꯄꯣꯝ ꯀꯥꯗꯨꯅ ꯖꯒꯥ ꯑꯃꯔꯣꯝꯗ ꯆꯦꯟꯁꯤꯟꯈꯤ꯫ ꯃꯇꯝ ꯑꯗꯨꯗ ꯊꯧꯅꯥꯅ ꯀꯌꯥꯗ ꯎꯁꯤꯠꯈꯤꯗ꯭ꯔꯕꯅꯣ ꯌꯦꯡꯉꯨꯅꯦ꯫ ꯂꯛꯅꯔꯝꯗꯨꯅ ꯆꯦꯟꯈ꯭ꯔꯦꯅꯦꯁꯦ꯫ ꯐꯩ, ꯑꯗꯨꯕꯨꯗꯤ ꯈꯪꯂꯣꯏꯗ꯭ꯔꯗꯣ꯫ ꯑꯁꯨꯝꯅ ꯊꯧꯅꯥ ꯃꯆꯤꯟꯗ ꯃꯨꯔꯨꯝ ꯃꯨꯔꯨꯝ ꯁꯣꯜꯂꯒ ꯍꯤ ꯑꯗꯣ ꯍꯣꯟꯗꯨꯅ ꯃꯍꯥꯛꯀꯤ ꯂꯧꯇꯥꯡ ꯁꯪ ꯑꯗꯨ ꯇꯝꯅ ꯂꯥꯛꯂꯤ꯫ ꯃꯍꯥꯛꯅ ꯑꯗꯨꯝꯅ ꯂꯥꯛꯄ ꯃꯇꯝꯗ ꯍꯤ ꯑꯗꯣ ꯑꯃꯨꯛ ꯑꯃꯨꯛ ꯈꯪꯐꯥ ꯈꯪꯐꯥ ꯐꯥꯖꯤꯜꯂꯛꯂꯤ꯫ ꯊꯧꯅꯥꯁꯨ ꯀꯔꯤꯁꯨ ꯍꯥꯏꯗꯦ, ꯑꯗꯨꯃꯛ ꯍꯤ ꯑꯗꯨ ꯍꯣꯜꯂꯤ꯫ ꯑꯁꯨꯝ ꯍꯣꯜꯂꯛꯄꯅ ꯃꯍꯥꯛꯀꯤ ꯂꯧꯇꯥꯡ ꯁꯪ ꯖꯒꯥ ꯑꯗꯨ ꯌꯧꯁꯤꯜꯂꯛꯂꯕꯗ ꯍꯤ ꯑꯗꯣ ꯃꯍꯥꯛꯀꯤ ꯌꯨꯝ ꯃꯅꯥꯛꯀꯤ ꯍꯤꯊꯥꯡꯐꯝ ꯑꯗꯨꯗ, ꯍꯥꯏꯕꯗꯤ ꯐꯨꯝ ꯃꯆꯦꯠ ꯑꯗꯨꯗ ꯊꯧꯖꯤꯟꯗꯨꯅ ꯍꯤ ꯑꯗꯨ ꯈꯥꯝꯂꯕ ꯃꯇꯨꯡꯗ ꯃꯗꯨꯗ ꯌꯨꯡꯂꯤꯕ ꯋꯥꯒꯤ ꯎꯆꯨꯛ ꯑꯗꯨꯗ ꯍꯤ ꯑꯗꯨ ꯄꯨꯟꯁꯤꯜꯂꯝꯂꯕ ꯃꯇꯨꯡ ꯏꯃꯨꯡꯗ ꯆꯪꯉꯛꯂꯤ꯫ ꯑꯗꯨꯒ ꯃꯍꯥꯛꯅ ꯀꯔꯤ ꯀꯔꯤꯅꯣ ꯈꯔ ꯊꯣꯡ ꯊꯥꯛꯇꯨꯅ ꯆꯥꯅꯅꯕ ꯊꯧꯔꯥꯡ ꯇꯧꯔꯤꯉꯩ ꯃꯍꯥꯛꯀꯤ ꯅꯨꯄꯤ ꯇꯈꯦꯜꯂꯩꯕꯨ ꯌꯥꯝꯅ ꯅꯤꯡꯁꯤꯡꯂꯛꯈꯤ꯫ ꯉꯍꯥꯟ ꯃꯈꯩꯗꯤ ꯃꯍꯥꯛꯀꯤ ꯅꯨꯄꯤꯅ ꯆꯥꯛ ꯊꯣꯡꯂꯒ ꯃꯍꯥꯛꯅ ꯃꯅꯥꯛꯇ ꯐꯝꯂꯒ ꯋꯥꯔꯤ ꯋꯥꯇꯥꯏ ꯀꯌꯥ ꯑꯃ ꯁꯥꯟꯅꯕꯅꯤ꯫ ꯏꯃꯨꯡꯒꯤ ꯆꯥꯎꯈꯠ ꯊꯧꯔꯥꯡꯒꯤ ꯃꯇꯥꯡ ꯑꯃꯗꯤ ꯍꯧꯈ꯭ꯔꯕ ꯄꯨꯟꯁꯤꯒꯤ ꯋꯥꯔꯤ ꯑꯃꯗꯤ ꯂꯥꯛꯍꯟꯅꯤꯡꯕ ꯄꯨꯟꯁꯤꯒꯤ ꯊꯧꯗꯣꯛꯁꯤꯡ ꯋꯥꯔꯤ ꯁꯥꯟꯅꯔꯤꯕꯅꯤ꯫ ꯑꯗꯨꯕꯨ ꯉꯁꯤꯗꯤ ꯏꯆꯤꯛ ꯆꯤꯛꯂꯤ꯫ ꯌꯨꯝꯂꯣꯟ ꯀꯩꯔꯣꯟꯅꯕꯗ ꯂꯩꯕ ꯃꯤ ꯃꯈꯩꯁꯨ ꯂꯣꯏꯅꯃꯛ ꯆꯠꯅꯈ꯭ꯔꯕꯅꯤꯅ ꯃꯍꯥꯛ ꯌꯥꯝꯅ ꯅꯨꯡꯉꯥꯏꯇꯕ ꯍꯥꯏꯕꯗꯨ ꯑꯣꯏꯔꯤ꯫ ꯊꯣꯡꯂꯤꯕ ꯆꯥꯛ ꯑꯗꯣ ꯆꯥꯗꯅ ꯇꯨꯝꯂꯈ꯭ꯔꯁꯤꯔꯥ ꯍꯥꯏꯗꯨꯅ ꯃꯍꯥꯛꯅꯁꯨ ꯈꯜꯂꯤꯕꯅꯤ꯫ ꯑꯗꯨꯕꯨ ꯃꯍꯥꯛꯅ ꯇꯧꯒꯗꯧꯔꯤꯕ ꯊꯕꯛꯁꯤꯡ ꯑꯁꯤꯗꯤ ꯆꯥꯛ ꯌꯥꯎꯗ꯭ꯔꯕꯗꯤ ꯉꯝꯂꯣꯏꯗꯧꯔꯤꯕꯅꯤ꯫ ꯃꯁꯥ ꯁꯣꯟꯊꯍꯟꯕ ꯌꯥꯕ ꯅꯠꯇꯦ꯫ ꯃꯔꯝ ꯑꯁꯤꯒꯤ ꯃꯍꯥꯛ ꯆꯥꯛ ꯑꯗꯣ ꯃꯍꯥꯛ ꯇꯉꯥꯏ ꯐꯗꯅ ꯊꯣꯡꯂꯤꯕꯅꯤ꯫ ꯃꯁꯤꯒꯤ ꯃꯇꯨꯡ ꯊꯧꯅꯥꯅ ꯄꯥꯟꯊꯣꯏꯕꯤ ꯍꯥꯏꯔꯤꯕ ꯅꯨꯄꯤ ꯃꯆꯥ ꯑꯗꯨꯒꯤ ꯈꯨꯝꯂꯦꯟ ꯃꯪꯂꯥꯟꯗ ꯆꯠꯇꯨꯅ ꯑꯩꯅ ꯋꯥꯐꯝꯁꯤꯡ ꯑꯁꯤ ꯍꯥꯟꯅ ꯍꯥꯏꯔꯨꯗꯕ ꯌꯥꯔꯣꯏ꯫ ꯀꯔꯤꯒꯨꯝꯕ ꯑꯗꯨꯝꯅ ꯍꯥꯟꯅ ꯍꯥꯏꯔꯕꯗꯤ ꯁꯨꯡꯁꯣꯏ ꯁꯣꯏꯗꯅꯃꯛꯀꯤ ꯀꯔꯤꯒꯨꯝꯕ ꯈꯔꯗꯤ ꯑꯩꯈꯣꯏꯒꯤ ꯃꯇꯦꯡ ꯐꯪꯒꯗꯧꯔꯤꯕꯅꯤ꯫ ꯑꯁꯨꯝꯅ ꯊꯧꯅꯥꯗꯣ ꯈꯜꯂꯒ ꯆꯥꯛ ꯏꯁꯤꯡ ꯆꯥꯕ ꯊꯛꯄ ꯂꯣꯏꯔꯗꯨꯅ ꯃꯍꯥꯛ ꯃꯄꯥꯟꯗ ꯊꯣꯔꯛꯂꯤ꯫ ꯑꯗꯨꯗꯨꯒ ꯃꯍꯥꯛꯅ ꯆꯠꯀꯗꯧꯔꯤꯕ ꯊꯕꯛ ꯑꯗꯨꯒꯤ ꯃꯇꯥꯡꯗ ꯉꯥꯏꯍꯥꯛꯇꯪ ꯋꯥꯈꯜ ꯈꯜꯂꯕ ꯃꯇꯨꯡ ꯍꯤ ꯇꯣꯡꯈꯠꯇꯨꯅ ꯃꯍꯥꯛ ꯍꯤꯊꯥꯡꯐꯝ ꯑꯗꯨꯗ ꯑꯃꯥꯏꯕ ꯅꯣꯕꯤꯟꯕꯨ ꯂꯥꯛꯄ ꯉꯥꯏꯅꯕꯒꯤꯗꯃꯛꯇ ꯊꯣꯔꯛꯂꯤ꯫ ꯑꯗꯨꯝꯅ ꯃꯍꯥꯛꯅ ꯍꯤ ꯇꯣꯡꯗꯨꯅ ꯂꯥꯛꯄ ꯃꯇꯝꯗ ꯇꯨꯡꯂꯣꯝꯗꯒꯤ ꯀꯅꯥꯒꯨꯝꯕ ꯃꯤꯑꯣꯏ ꯑꯃꯅ, "ꯑꯦ ꯏꯕꯨꯡꯉꯣ ꯊꯧꯅꯥ!" ꯍꯥꯏꯗꯨꯅ ꯀꯧꯔꯛꯄꯗ ꯊꯧꯅꯥ ꯈꯪꯄ꯭ꯔꯦꯛ ꯈꯪꯉꯤ꯫ ꯃꯁꯤꯗꯒꯤꯗꯤ ꯊꯧꯅꯥ ꯆꯞ ꯂꯦꯞꯄꯤ ꯍꯤ ꯍꯣꯜꯂꯤꯕꯗꯣ꯫ ꯊꯧꯅꯥꯅ ꯈꯪꯂꯤ ꯇꯧꯔꯛꯂꯤꯕ ꯑꯁꯤ ꯃꯍꯥꯛꯄꯨ ꯇꯨꯡ ꯂꯩꯊꯣꯛꯇꯨꯅ ꯌꯦꯡꯂꯛꯂꯕꯅꯤ ꯍꯥꯏꯕꯁꯤ꯫ ꯊꯧꯅꯥ ꯀꯔꯤꯁꯨ ꯈꯟꯊꯗꯅ, "ꯍꯥꯏ, ꯑꯩꯉꯣꯟꯗ ꯑꯗꯨꯝꯅ ꯂꯛꯅꯔꯛꯀꯅꯨ, ꯅꯪꯒꯤ ꯑꯐꯕ ꯑꯣꯏꯔꯣꯏ꯫" ꯑꯁꯨꯝꯅ ꯍꯥꯏꯔꯝꯂꯒ ꯏꯁꯤꯡ ꯈꯔ ꯃꯈꯨꯠꯅ ꯀꯟꯈꯠꯂꯒ ꯃꯍꯥꯛ ꯇꯨꯡꯂꯣꯝꯗ ꯍꯨꯠ ꯂꯥꯎꯅ ꯂꯩꯋꯥ ꯈꯔ ꯁꯣꯟꯅ ꯂꯪꯊꯣꯛꯈꯤ꯫ ꯃꯁꯤꯗꯒꯤꯗꯤ ꯉꯁꯥꯏ ꯇꯧꯈꯤꯕ ꯑꯗꯨꯒꯨꯝꯅ ꯏꯁꯤꯡ ꯑꯗꯨꯗ ꯆꯔꯣꯛ ꯆꯔꯣꯛ ꯂꯥꯎꯅ ꯀꯅꯥꯒꯨꯝꯕ ꯈꯔ ꯆꯦꯟꯈꯤꯕꯒꯤ ꯆꯕꯨꯡ ꯆꯕꯨꯡ ꯂꯥꯎꯅ ꯆꯦꯟꯈꯤ꯫ ꯊꯧꯅꯥꯅ, "ꯇꯧꯔꯤꯕꯁꯤ ꯌꯦꯡꯉꯨꯅꯦ, ꯃꯔꯤꯜ ꯃꯇꯥ ꯑꯁꯤꯒ ꯑꯩꯉꯣꯟꯗ ꯀꯥꯁꯨ ꯈꯠꯅꯕ ꯍꯧꯔꯤ꯫" ꯑꯁꯨꯝꯅ ꯊꯧꯅꯥꯗꯣ ꯉꯥꯡ ꯉꯥꯡꯗꯨꯅ ꯂꯥꯛꯄꯅ ꯍꯤꯊꯥꯡꯐꯝ ꯑꯗꯨ ꯌꯧꯁꯤꯜꯂꯛꯂꯤ꯫ ꯍꯤꯊꯥꯡꯐꯝ ꯑꯗꯨ ꯌꯧꯔꯛꯄꯗ ꯅꯣꯕꯤꯟ ꯉꯥꯏꯗꯨꯅ ꯂꯩꯔꯝꯃꯤ꯫ ꯊꯧꯅꯥꯅ, "ꯑꯦ, ꯃꯥꯃ, ꯃꯥꯃ ꯍꯥꯟꯅ ꯉꯥꯏꯕꯤꯔꯝꯃꯦꯗꯅ ꯇꯧꯔꯤꯕꯁꯤꯗꯤ, ꯑꯩꯅ ꯍꯥꯟꯅ ꯉꯥꯏꯖꯒꯦ ꯈꯜꯂꯤꯉꯩꯁꯤꯗ꯫" ꯑꯗꯨꯝꯅ ꯍꯥꯏꯔꯛꯄꯗ ꯅꯣꯕꯤꯟꯅ, "ꯃꯥꯅꯤ ꯏꯕꯨꯡꯉꯣ, ꯑꯩꯅ ꯍꯥꯟꯅ ꯉꯥꯏꯔꯝꯂꯕꯅꯤ꯫ ꯅꯪꯅ ꯂꯥꯛꯄ ꯉꯥꯏꯔꯝꯕꯗꯨ ꯑꯩꯅ ꯍꯦꯛ ꯅꯨꯡꯉꯥꯏꯖꯗꯕ꯫ ꯐꯔꯦ, ꯐꯔꯦ, ꯆꯠꯅꯅꯕ ꯇꯧꯔꯁꯤ꯫" ꯑꯁꯨꯝꯅ ꯍꯥꯏꯔꯛꯄ ꯊꯧꯅꯥꯅ, "ꯍꯣꯏ ꯃꯥꯃ, ꯑꯗꯣ ꯂꯥꯏ ꯈꯨꯔꯨꯝꯅꯕ ꯄꯣꯠꯂꯝ ꯆꯩꯔꯝ ꯄꯨꯝꯅꯃꯛꯇꯤ ꯍꯤꯗ ꯂꯣꯏꯅꯃꯛ ꯌꯥꯎꯗꯨꯅ ꯂꯩꯔꯤ꯫ ꯑꯗꯣ ꯃꯥꯃꯕꯨ ꯆꯠꯄ ꯌꯥꯔꯕ꯭ꯔꯣ?" "ꯌꯥꯔꯦ, ꯌꯥꯔꯦ꯫ ꯑꯗꯣ ꯏꯕꯨꯡꯉꯣ, ꯏꯕꯥꯅꯤ ꯊꯕꯛ ꯑꯃꯇꯪ ꯆꯠꯃꯤꯟꯅꯗꯕ ꯌꯥꯗ꯭ꯔꯦ꯫ ꯑꯩꯅ ꯅꯪꯕꯨ ꯉꯥꯏꯔꯝꯂꯤꯕꯁꯤ ꯊꯕꯛ ꯑꯗꯨꯒꯤꯗꯃꯛꯇꯅꯤ꯫ ꯌꯥꯔꯒꯗꯤ ꯏꯕꯨꯡꯉꯣ, ꯊꯕꯛꯇꯨ ꯑꯃꯨꯛꯇꯪ ꯆꯠꯃꯤꯟꯅꯔꯨꯁꯤ꯫" "ꯃꯥꯃ, ꯀꯔꯤ ꯊꯕꯛꯅꯣꯅꯦ? ꯑꯁꯨꯛ ꯌꯥꯝꯅ ꯂꯨꯔꯕ ꯃꯇꯝ ꯆꯦꯟꯅꯕ ꯌꯥꯕ ꯅꯠꯇꯦ꯫" "ꯏꯕꯨꯡꯉꯣ, ꯀꯨꯏꯔꯣꯏ, ꯉꯥꯏꯍꯥꯛ ꯈꯛꯇꯅꯤ꯫ ꯅꯪ ꯌꯥꯎꯗ꯭ꯔꯕꯗꯤ ꯅꯨꯡꯉꯥꯏꯇ꯭ꯔꯕ?" ꯑꯗꯨꯝꯅ ꯅꯣꯕꯤꯟꯅ ꯒꯤꯔꯤ ꯒꯤꯔꯤ ꯇꯛꯂꯛꯄꯗꯨꯗ ꯊꯧꯅꯥꯅ, "ꯍꯣꯏ, ꯐꯔꯦ ꯃꯥꯃ, ꯑꯗꯨꯗꯤ ꯂꯥꯏꯒꯤ ꯑꯣꯏꯕ ꯄꯣꯠꯂꯝ ꯆꯩꯔꯝꯁꯤꯡ ꯑꯁꯤ ꯍꯤꯔꯨꯕꯥꯛ ꯃꯈꯥꯗ ꯊꯅꯝꯂꯁꯤ꯫" ꯑꯁꯨꯝꯅ ꯍꯥꯏꯔꯒ ꯈꯔꯥ ꯑꯗꯨꯒꯤ ꯃꯈꯥꯗ ꯅꯝꯁꯤꯟꯗꯨꯅ ꯊꯅꯝꯂꯦ꯫ ꯑꯗꯨꯒ ꯈꯔꯥꯅ ꯅꯝꯁꯤꯟꯗꯨꯅ ꯊꯧꯅꯥꯅ, "ꯐꯔꯦ ꯃꯥꯃ, ꯆꯠꯅꯅꯕ ꯇꯧꯔꯁꯤ꯫" ꯑꯁꯨꯝꯅ ꯍꯥꯏꯔꯛꯄꯗ ꯅꯣꯕꯤꯟ, "ꯐꯔꯦ, ꯐꯔꯦ ꯏꯕꯨꯡꯉꯣ, ꯂꯥꯛꯑꯣ" ꯍꯥꯏꯗꯨꯅ ꯒꯝ ꯒꯝ ꯂꯥꯛꯂꯤ꯫ ꯑꯁꯨꯝꯅ ꯊꯧꯅꯥ ꯑꯃꯗꯤ ꯅꯣꯕꯤꯟ ꯆꯠꯃꯤꯟꯅꯔꯤꯉꯩꯗ ꯊꯧꯅꯥꯅ, "ꯀꯔꯤ ꯊꯕꯛꯅꯣ, ꯀꯗꯥꯏꯗꯅꯣ ꯃꯥꯃ ꯑꯩꯈꯣꯏꯅ ꯆꯠꯀꯗꯧꯔꯤꯕꯁꯤꯕꯣ?" ꯃꯇꯝ ꯑꯗꯨꯗ ꯅꯣꯕꯤꯟꯅ, "ꯑꯉꯥꯡ ꯃꯆꯥ ꯑꯃꯈꯛ ꯂꯥꯌꯦꯡꯒꯗꯕ ꯂꯩꯌꯦ, ꯑꯗꯨꯗꯨꯒꯤꯅꯤꯗ, ꯀꯨꯏꯔꯣꯏ ꯀꯨꯏꯔꯣꯏ, ꯁꯠ ꯌꯦꯡꯉꯝꯃꯒ ꯂꯥꯛꯀꯗꯕꯅꯤ꯫" ꯑꯗꯨꯝꯅ ꯍꯥꯏꯔꯛꯄꯗ ꯊꯧꯅꯥꯅ, "ꯃꯥꯃ, ꯉꯥꯏꯈꯣ, ꯉꯥꯏꯈꯣ꯫ ꯑꯩꯅ ꯂꯥꯛꯂꯤꯕꯁꯤ ꯑꯇꯩꯒꯤ ꯑꯃꯠꯇ ꯅꯠꯇꯦ꯫ ꯑꯩꯅ ꯉꯁꯥꯏ ꯂꯥꯛꯄꯗ ꯂꯥ ꯌꯥꯎꯔꯛꯇꯦ꯫ ꯑꯗꯨꯒꯤ ꯑꯩ ꯂꯥ ꯍꯦꯛꯀꯦꯗꯅ ꯂꯥꯛꯆꯔꯤꯕꯅꯤ꯫ ꯑꯩ ꯃꯥꯃꯒꯤ ꯅꯇꯨꯡ ꯏꯜꯂꯛꯄ ꯅꯠꯇꯦ꯫ ꯂꯐꯨ ꯍꯥꯏꯕꯗꯣ ꯑꯁꯤꯗ ꯍꯧꯔꯦ꯫ ꯃꯁꯤꯒꯤ ꯂꯥꯁꯤ ꯍꯦꯛꯇ ꯀꯛꯂꯁꯤ꯫" ꯑꯁꯨꯝꯅ ꯍꯥꯏꯔꯒ ꯊꯧꯅꯥꯅ ꯃꯍꯥꯛꯅ ꯌꯦꯞꯂꯛꯄ ꯁꯨꯔꯤ ꯑꯃꯅ ꯂꯥ ꯃꯅꯥꯗꯣ ꯊꯕꯠ ꯊꯕꯠ ꯑꯅꯤ ꯑꯍꯨꯝ ꯀꯛꯏ꯫ ꯃꯇꯝ ꯑꯗꯨꯗ ꯅꯣꯕꯤꯟꯅ, "ꯀꯔꯤꯅꯣꯅꯦ ꯏꯕꯨꯡꯉꯣ, ꯑꯩꯒꯤ ꯏꯇꯨꯡ ꯏꯜꯂꯛꯄ ꯅꯠꯇꯦ ꯍꯥꯏꯔꯤꯕꯁꯤꯕꯣ?" ꯑꯗꯨꯝꯅ ꯅꯣꯕꯤꯟꯅ ꯍꯥꯏꯔꯨꯕꯗ ꯊꯧꯅꯥ ꯍꯟꯅ ꯌꯦꯡꯉꯝꯗꯅ ꯃꯍꯥꯛꯀꯤ ꯍꯤꯊꯥꯡꯐꯝ ꯑꯗꯨꯗ ꯄꯔꯞ ꯄꯔꯞ ꯂꯥꯛꯂꯤ꯫ ꯅꯣꯕꯤꯟꯅ, "ꯀꯔꯤꯅꯣꯅꯦ ꯏꯕꯨꯡꯉꯣ, ꯑꯩꯅ ꯊꯕꯛ ꯆꯠꯁꯤ ꯍꯥꯏꯔꯒ?" ꯑꯁꯨꯝꯅ ꯍꯥꯏꯔꯒ ꯇꯨꯡ ꯑꯁꯨꯝ ꯏꯟꯅꯗꯨꯅ ꯂꯥꯛꯄꯗ ꯊꯧꯅꯥ ꯅꯣꯕꯤꯟꯅ ꯉꯥꯡꯂꯤꯕꯗꯣ ꯀꯔꯤꯁꯨ ꯇꯥꯗꯦ, ꯃꯍꯥꯛꯀꯤ ꯆꯠꯐꯝ ꯊꯣꯛꯄ ꯆꯠꯂꯤ꯫ ꯑꯁꯨꯝ ꯂꯥꯛꯄꯅ ꯍꯤꯊꯥꯡꯐꯝ ꯑꯗꯨ ꯌꯧꯔꯛꯂꯤ꯫ ꯅꯣꯕꯤꯟ ꯍꯤꯔꯨꯕꯥꯛ ꯑꯗꯨꯒꯤ ꯃꯊꯛꯇ ꯂꯥ ꯑꯗꯣ ꯊꯝꯃꯤ꯫ ꯑꯗꯨꯒ ꯃꯍꯥꯛꯅ ꯄꯨꯔꯛꯄ ꯅꯨꯡ ꯃꯆꯥ ꯑꯃꯅ ꯂꯥ ꯑꯗꯨꯕꯨ ꯅꯟꯗꯨꯅ ꯊꯝꯃꯤ꯫ ꯑꯗꯨꯗꯨꯒ ꯅꯣꯕꯤꯟꯗ ꯑꯣꯟꯁꯤꯜꯂꯛꯂꯤ꯫ ꯅꯣꯕꯤꯟꯅ, "ꯀꯔꯤꯅꯣꯅꯦ ꯏꯕꯨꯡꯉꯣ, ꯑꯩꯒ ꯊꯕꯛ ꯑꯃꯇꯪ ꯆꯠꯃꯤꯟꯅꯁꯤ ꯍꯥꯏꯔꯒ ꯑꯗꯨꯛ ꯌꯥꯝꯅ ꯄꯣꯡꯂꯤꯕꯗꯨꯕꯣ? ꯅꯪꯅ ꯈꯔ ꯍꯩ ꯍꯥꯏꯗꯨꯅ ꯇꯧꯕꯅꯤꯅꯦ꯫" ꯑꯗꯨꯝꯅ ꯍꯥꯏꯔꯨꯕꯗ ꯊꯧꯅꯥꯅ ꯅꯣꯕꯤꯟꯒꯤ ꯃꯈꯨꯠ ꯁꯌꯦꯡ ꯑꯗꯣ ꯇꯥꯞ ꯂꯥꯎꯅ ꯄꯥꯏꯔꯤ꯫ ꯑꯁꯨꯝꯅ ꯁꯌꯦꯡ ꯑꯅꯤꯗꯨ ꯄꯥꯏꯔꯒ ꯂꯥꯛꯇꯨꯅ ꯂꯪꯈꯠꯇꯨꯅ ꯃꯅꯥꯛꯇ ꯂꯩꯔꯤꯕ ꯂꯣꯛꯇꯥꯛꯀꯤ ꯏꯁꯤꯡ ꯑꯗꯨ ꯂꯪꯊꯈꯤ꯫ ꯃꯇꯝ ꯑꯗꯨꯗ ꯅꯣꯕꯤꯟ ꯏꯁꯤꯡ ꯑꯗꯨꯗ ꯆꯄꯨꯡ ꯂꯥꯎꯅ ꯇꯥꯁꯤꯟꯗꯨꯅ ꯄꯨꯔꯨꯛ ꯄꯨꯔꯨꯛ ꯁꯧꯗꯨꯅ ꯂꯨꯞꯈꯤ꯫ ꯑꯗꯨꯒ ꯊꯧꯅꯥꯅ ꯍꯥꯏꯔꯤ, "ꯀꯔꯤ ꯀꯥꯟꯗꯕꯗ ꯃꯥꯕꯨ ꯑꯩꯅ ꯈꯪꯂꯔꯣꯏ ꯈꯜꯂꯤ ꯃꯥꯜꯂꯦꯅꯦ꯫" ꯑꯁꯨꯝꯅ ꯃꯍꯥꯛꯅ ꯀꯔꯤꯁꯨ ꯅꯥꯆꯨꯡꯗꯅ ꯍꯤꯔꯨꯕꯥꯛ ꯑꯗꯨꯗ ꯂꯩꯔꯤꯕ ꯃꯍꯥꯛꯅ ꯍꯧꯖꯤꯛ ꯍꯦꯛꯂꯛꯄ ꯂꯥꯁꯤꯡꯗꯣ ꯃꯆꯦꯠ ꯃꯆꯦꯠ ꯁꯦꯠꯇꯨꯅ ꯊꯧꯔꯥꯡ ꯇꯧꯗꯨꯅ ꯂꯩꯊꯣꯛꯈꯤ꯫ ꯃꯇꯝ ꯑꯗꯨꯗ ꯅꯣꯕꯤꯟ ꯏꯃꯥꯏꯗꯒꯤ ꯃꯃꯤꯠ ꯃꯃꯥꯏ ꯃꯨꯁꯤꯟ ꯃꯨꯅ ꯃꯃꯤꯠ ꯑꯗꯨꯅ ꯉꯧꯔꯣꯛ ꯉꯧꯅ ꯄꯥꯡꯂꯒ ꯃꯍꯥꯛꯀꯤ ꯃꯈ꯭ꯋꯥꯡ ꯐꯥꯎꯕ ꯐꯥꯎꯒꯠꯂꯛꯂꯤ꯫ ꯃꯨꯁꯤꯟ ꯃꯨꯅ ꯑꯗꯨꯝꯅ ꯐꯥꯎꯒꯠꯂꯛꯂꯒ ꯅꯣꯛꯂꯒ, "ꯅꯪꯅ ꯑꯩꯕꯨ ꯃꯇꯧ ꯀꯔꯝꯅ ꯈꯪꯂꯤꯕꯅꯣ? ꯅꯪꯅ ꯑꯩꯕꯨ ꯈꯪꯂꯕꯁꯨ ꯅꯪꯕꯨꯗꯤ ꯉꯁꯤ ꯅꯪꯅ ꯇꯧꯒꯗꯧꯔꯤꯕ ꯊꯕꯛ ꯑꯁꯤ ꯁꯨꯡꯇꯧ ꯇꯧꯍꯜꯂꯣꯏ꯫" ꯑꯁꯨꯝꯅ ꯍꯥꯏꯔꯝꯂꯒ ꯏꯔꯣꯟꯅꯨꯡꯗ ꯂꯨꯞꯈ꯭ꯔꯤ꯫ ꯇꯥꯟꯖꯥ ꯑꯗꯨꯗ ꯅꯣꯕꯤꯟ ꯄꯔꯞ ꯄꯔꯞ ꯂꯥꯛꯏ꯫ ꯑꯗꯨꯒ, "ꯑꯦ, ꯏꯕꯨꯡꯉꯣ ꯊꯧꯅꯥ, ꯀꯌꯥꯝ ꯀꯨꯏꯔꯦ ꯂꯥꯛꯄ?" ꯑꯗꯨꯝꯅ ꯍꯥꯏꯔꯛꯄꯗ ꯊꯧꯅꯥꯅ, "ꯉꯥꯏꯍꯥꯛ ꯑꯣꯏꯔꯦ ꯃꯥꯃ꯫ ꯃꯥꯃꯕꯨ ꯊꯧꯔꯥꯡ ꯄꯨꯝꯅꯃꯛ ꯂꯣꯏꯔꯕꯔꯣ?" "ꯂꯣꯏꯔꯦ ꯏꯕꯨꯡꯉꯣ꯫" "ꯂꯥ ꯀꯛꯑꯝꯃꯤꯁꯤꯅ ꯀꯔꯤꯒꯤꯅꯣ?" "ꯃꯥꯃ, ꯂꯣꯛꯇꯥꯛ ꯄꯥꯠꯇꯗꯤ, ꯍꯥꯏꯕꯗꯤ ꯑꯩꯒꯤ ꯌꯨꯝ ꯃꯅꯥꯛꯇꯗꯤ ꯂꯐꯨꯁꯨ ꯑꯃꯠꯇ ꯍꯧꯗꯅ, ꯑꯗꯨꯅ ꯁ꯭ꯋꯥꯏꯗꯒꯤ ꯑꯩꯅ ꯍꯦꯛꯑꯒ ꯁꯦꯝꯖꯔꯝꯃꯤꯕꯅꯤ꯫" "ꯑꯣ, ꯐꯔꯦ ꯐꯔꯦ ꯏꯕꯨꯡꯉꯣ, ꯆꯠꯅꯅꯕ ꯇꯧꯔꯁꯤ꯫" ꯑꯁꯨꯝꯅ ꯍꯥꯏꯗꯨꯅ ꯅꯣꯕꯤꯟ ꯑꯃꯗꯤ ꯊꯧꯅꯥ ꯍꯤ ꯑꯗꯣ ꯄꯨꯟꯅ ꯇꯣꯡꯃꯤꯟꯅꯔꯒ ꯊꯧꯔꯛꯈꯤ꯫ ꯊꯧꯅꯥꯅ ꯍꯤ ꯑꯗꯨꯒꯤ ꯍꯤꯔꯨꯕꯥꯛꯇ ꯐꯝꯂꯒ ꯂꯥꯗꯨ ꯌꯥꯝꯅ ꯀꯟꯅ ꯀꯛꯇꯨꯅ ꯁꯦꯝꯂꯤ꯫ ꯑꯗꯨꯒ ꯍꯤ ꯑꯗꯨꯒꯤ ꯍꯤꯅꯥꯎꯗꯅ ꯅꯣꯕꯤꯟꯅ ꯌꯥꯝꯅ ꯀꯟꯅ ꯍꯤ ꯍꯣꯟꯗꯨꯅ ꯊꯧꯗꯣꯔꯛꯂꯤ꯫ ꯇꯥꯟꯖꯥ ꯑꯗꯨꯗ ꯅꯣꯕꯤꯟꯒꯤ ꯃꯁꯥꯗ ꯀꯔꯤꯅꯣ ꯈꯪꯗꯕ ꯌꯥꯝꯅ ꯁꯥꯕ ꯁꯥꯎꯍꯨꯝ ꯑꯃ ꯃꯉꯣꯟꯗ ꯍꯨꯝꯖꯤꯟꯈꯤꯕꯗ ꯅꯣꯕꯤꯟ ꯆꯞ ꯌꯨꯡꯅ ꯍꯤ ꯍꯣꯜꯂꯤꯕꯗꯣ ꯂꯦꯞꯂꯒ ꯎꯪꯂꯒ ꯂꯩꯈꯤ꯫ ꯑꯁꯨꯝꯅ ꯇꯧꯗꯨꯅ ꯍꯧꯖꯤꯛꯇꯤ ꯅꯣꯕꯤꯟꯅ ꯇꯨꯃꯤꯟꯅ ꯂꯦꯞꯂꯒ ꯂꯩꯈꯤꯕꯗꯨꯗ ꯊꯧꯅꯥꯅ, "ꯃꯥꯃ, ꯃꯥꯃ, ꯅꯪꯕꯨ ꯀꯩꯗꯧꯔꯒꯦ?" ꯑꯁꯨꯝꯅ ꯍꯪꯂꯛꯄꯗꯨꯗ ꯅꯣꯕꯤꯟ ꯀꯔꯤꯁꯨ ꯈꯨꯝꯗꯦ꯫ ꯃꯁꯤꯗꯒꯤꯗꯤ ꯊꯧꯅꯥꯅ ꯀꯔꯤꯒꯨꯝꯕ ꯈꯔ ꯆꯤꯡꯅꯔꯗꯨꯅ ꯂꯣꯛꯇꯥꯛ ꯂꯥꯏꯖ ꯏꯁꯤꯡ ꯑꯗꯣ ꯃꯍꯥꯛꯅ ꯈꯨꯖꯣꯛ ꯑꯃ ꯀꯟꯈꯠꯂꯒ ꯃꯗꯨꯗ ꯂꯩꯋꯥ ꯁꯣꯜꯂꯒ ꯅꯣꯕꯤꯟꯒꯤ ꯃꯅꯪꯒꯟ ꯑꯗꯨꯗ ꯆꯥꯏꯁꯤꯜꯂꯤ꯫ ꯃꯇꯝ ꯑꯗꯨꯗ ꯅꯣꯕꯤꯟ ꯂꯦꯞꯂꯝꯕꯗꯒꯤ ꯂꯣꯡꯅ ꯏꯁꯤꯡꯂꯣꯝꯗ ꯍꯥꯏꯊꯈꯤꯒꯦ ꯇꯧꯕꯗꯨꯗ ꯊꯧꯅꯥ ꯄ꯭ꯔꯞ ꯄ꯭ꯔꯞ ꯆꯦꯟꯁꯤꯜꯂꯛꯇꯨꯅ ꯅꯣꯕꯤꯟꯕꯨ ꯇꯥꯞ ꯂꯥꯎꯅ ꯀꯣꯟꯁꯤꯟꯗꯨꯅ ꯍꯤꯅꯨꯡ ꯑꯗꯨꯗ ꯇꯞꯅ ꯍꯤꯞꯍꯜꯂꯤ꯫ ꯑꯁꯨꯝꯅ ꯍꯤꯞꯍꯜꯂꯕ ꯃꯇꯨꯡꯗ ꯊꯧꯅꯥꯅ ꯅꯣꯕꯤꯟꯕꯨ ꯋꯥꯈꯜ ꯂꯥꯛꯅꯅꯕ ꯀꯟꯅ ꯍꯧꯗꯣꯔꯛꯂꯤ꯫ ꯃꯇꯝ ꯑꯗꯨꯗ ꯅꯣꯕꯤꯟꯁꯨ ꯋꯥꯈꯜ ꯂꯥꯛꯂꯗꯨꯅ ꯁꯣꯔ ꯃꯄꯤ ꯍꯣꯜꯂꯤ꯫ ꯑꯗꯨꯒ ꯊꯧꯅꯥꯗ ꯌꯦꯡꯂꯒ, "ꯏꯕꯨꯡꯉꯣ ꯊꯧꯅꯥ, ꯃꯐꯝ ꯑꯁꯤꯗ ꯑꯩ ꯌꯥꯎꯕꯁꯤ ꯈꯨꯗꯣꯡ ꯀꯌꯥ ꯆꯥꯒꯗꯕ ꯃꯥꯟꯗ꯭ꯔꯦ꯫ ꯅꯪꯒꯤ ꯃꯥꯃꯕꯨ ꯂꯩꯍꯧꯔꯁꯤꯔꯣ?" ꯑꯗꯨꯝꯅ ꯍꯥꯏꯔꯛꯄ ꯑꯗꯨꯗ ꯍꯧꯖꯤꯛꯇꯤ ꯊꯧꯅꯥꯅ, "ꯌꯥꯗꯦ, ꯌꯥꯗꯦ ꯃꯥꯃ, ꯍꯧꯖꯤꯛ ꯑꯩꯈꯣꯏ ꯊꯕꯛꯁꯤ ꯇꯧꯒꯗꯕ ꯈꯖꯤꯛꯇ ꯉꯥꯏꯔꯕꯅꯤ꯫ ꯂꯥꯏ ꯇꯤꯟ ꯈꯣꯏꯔꯝ ꯊꯣꯛꯂꯒ ꯑꯩꯈꯣꯏꯅ ꯀꯔꯤꯒꯨꯝꯕ ꯈꯔ ꯇꯧꯗꯨꯅ ꯅꯝꯁꯤꯜꯍꯧꯗꯕ ꯇꯥꯔꯒꯗꯤ ꯍꯌꯦꯡ ꯃꯍꯥꯛ ꯁꯨꯡꯁꯣꯏ ꯁꯣꯏꯗꯅ ꯀꯪꯐꯥꯜꯗ ꯀꯥꯔꯛꯀꯗꯧꯔꯤ꯫ ꯑꯗꯨꯅ ꯀꯪꯐꯥꯜꯗ ꯀꯥꯔꯛꯇ꯭ꯔꯤꯉꯩ ꯃꯇꯝꯗ ꯃꯍꯥꯛꯄꯨ ꯑꯩꯈꯣꯏꯅ ꯅꯝꯁꯤꯜꯗꯨꯅ ꯊꯝꯍꯧꯒꯗꯕꯅꯤ꯫ ꯉꯁꯤ ꯑꯩꯈꯣꯏꯅ ꯆꯠꯂꯤꯕꯁꯤꯗꯤ ꯂꯥꯟꯐꯝ ꯑꯃ ꯅꯠꯇꯦ, ꯃꯍꯥꯛꯄꯨ ꯅꯝꯁꯤꯟꯗꯨꯅ ꯊꯝꯅꯕꯒꯤꯗꯃꯛꯇꯅꯤ꯫ ꯏꯁꯤꯡꯒꯤ ꯏꯃꯥꯏ ꯑꯁꯤꯗꯒꯤ ꯍꯦꯟꯇꯣꯔꯛꯄ ꯉꯝꯗꯅꯕꯒꯤꯗꯃꯛꯇ ꯇꯧꯔꯤꯕꯅꯤ꯫ ꯃꯔꯝ ꯑꯗꯨꯅ ꯃꯥꯃ ꯀꯔꯤꯃꯠꯇ ꯅꯨꯡꯁꯥ ꯊꯤꯕꯤꯒꯅꯨ꯫ ꯍꯧꯖꯤꯛꯇꯤ ꯃꯥ ꯃꯐꯝ ꯑꯁꯤꯗ ꯂꯦꯡꯗꯅ ꯑꯗꯨꯃꯛ ꯂꯩꯕꯤꯌꯨ, ꯑꯩꯅ ꯊꯣꯛꯄ ꯇꯧꯔꯒꯦ꯫" ꯑꯁꯨꯝꯅ ꯍꯥꯏꯔꯝꯂꯒ ꯊꯧꯅꯥꯅ ꯅꯣꯕꯤꯟꯅ ꯇꯣꯡꯂꯤꯕ ꯍꯤ ꯑꯗꯨꯒꯤ ꯍꯤꯃꯥꯏ ꯑꯗꯨꯗ ꯃꯍꯥꯛꯅ ꯂꯩꯋꯥ ꯈꯔ ꯁꯣꯜꯂꯒ ꯃꯍꯥꯛꯅ ꯁꯨ ꯁꯨ ꯀꯥꯝꯁꯤꯜꯂꯤ꯫ ꯑꯗꯨꯒ ꯍꯤ ꯑꯗꯨꯒꯤ ꯍꯤꯕꯥꯟ ꯑꯗꯨꯗꯁꯨ ꯃꯍꯥꯛꯅ ꯈꯨꯕꯥꯛꯅ ꯄꯣꯞ ꯄꯣꯞ, ꯄꯣꯞ ꯄꯣꯞ ꯍꯥꯏꯗꯨꯅ ꯑꯍꯨꯝꯂꯛ ꯑꯍꯨꯝꯂꯛ ꯊꯥꯔꯝꯂꯒ ꯍꯤꯕꯥꯟ ꯑꯅꯤ ꯑꯗꯨꯗ ꯂꯩꯋꯥ ꯈꯔꯁꯨ ꯁꯣꯜꯂꯝꯂꯤ꯫ ꯑꯗꯨꯒ ꯊꯧꯅꯥꯗꯤ ꯏꯁꯤꯡꯒꯤ ꯏꯃꯥꯏ ꯑꯗꯨ ꯃꯊꯛꯇꯨꯗ ꯂꯩꯕꯥꯛ ꯃꯊꯛꯇ ꯆꯠꯄꯒꯨꯝ ꯆꯠꯈꯤ꯫ ꯃꯗꯨ ꯎꯕꯗ ꯅꯣꯕꯤꯟꯗꯤ ꯄꯨꯡꯉꯛ ꯉꯛꯂꯤ꯫ "ꯏꯁ, ꯑꯁꯨꯛ ꯂꯨꯈ꯭ꯔꯕ ꯂꯣꯛꯇꯥꯛ ꯂꯥꯏꯖ ꯏꯔꯣꯟꯅꯨꯡ ꯑꯁꯤꯒꯤ ꯃꯊꯛ ꯑꯁꯤꯗ ꯏꯁꯤꯡꯒꯤ ꯏꯃꯥꯏ ꯑꯁꯤꯗ ꯃꯈꯣꯡꯗ ꯂꯤꯛꯂꯥ ꯑꯃ ꯐꯥꯎꯕ ꯄꯛꯇꯕ ꯃꯈꯩ ꯏꯁꯤꯡ ꯃꯊꯛ ꯑꯁꯤꯗ ꯀꯌꯥ ꯅꯨꯡꯉꯥꯏꯅ ꯆꯠꯈ꯭ꯔꯤꯕ? ꯀꯌꯥꯗ ꯍꯩꯈ꯭ꯔꯕ ꯃꯍꯩꯅꯣ? ꯑꯁꯨꯝꯅ ꯈꯜꯂꯒ ꯌꯦꯡꯂꯒ ꯂꯩꯍꯧꯔꯤ꯫ ꯁꯣꯝꯗꯅ ꯊꯧꯅꯥ ꯄꯔꯞ ꯄꯔꯞ ꯑꯁꯨꯝ ꯂꯥꯛꯄꯅ ꯃꯍꯥꯛꯅ ꯂꯥꯏ ꯈꯨꯔꯨꯝꯕ ꯄꯥꯝꯂꯤꯕ ꯃꯐꯝ ꯑꯗꯨ ꯌꯧꯁꯤꯜꯂꯛꯂꯕꯗ ꯏꯃꯥꯏ ꯑꯗꯨꯒꯤ ꯃꯊꯛꯇ ꯃꯍꯥꯛꯅ ꯄꯨꯔꯛꯂꯤꯕ ꯂꯥ ꯑꯗꯣ ꯇꯞꯅ ꯊꯝꯃꯤ꯫ ꯍꯧꯖꯤꯛ ꯏꯁꯤꯡꯒꯤ ꯏꯃꯥꯏ ꯑꯗꯨꯗ ꯂꯥ ꯑꯗꯣ ꯇꯞꯅ ꯇꯥꯎꯗꯨꯅ ꯂꯩꯔꯤ꯫ ꯍꯥꯏꯔꯤꯕ ꯂꯥ ꯑꯗꯨꯗ ꯃꯍꯥꯛꯅ ꯍꯩꯔꯥꯡ ꯂꯩꯔꯥꯡ ꯑꯃꯗꯤ ꯃꯍꯥꯛꯅ ꯄꯨꯔꯛꯄ ꯄꯣꯠꯂꯝ ꯆꯩꯔꯝ ꯄꯨꯝꯅꯃꯛ ꯊꯦꯡꯗꯨꯅ ꯊꯝꯂꯒ ꯃꯍꯥꯛꯅ ꯈꯨꯕꯥꯛ ꯑꯍꯨꯝꯂꯛ ꯈꯨꯗꯨꯅ ꯍꯥꯏꯔꯤ, "ꯅꯍꯥꯛꯅ ꯃꯐꯝ ꯑꯁꯤꯗ ꯂꯥꯛꯅꯤꯡꯕ ꯑꯃꯗꯤ ꯇꯝꯅꯅꯤꯡꯕ, ꯑꯀꯤ ꯑꯈꯪ ꯄꯤꯅꯤꯡꯕ ꯄꯨꯝꯅꯃꯛ ꯇꯧ꯫ ꯅꯍꯥꯛꯀꯤ ꯀꯨꯁꯤ ꯇꯧꯕꯗ ꯑꯩꯅ ꯀꯔꯤꯁꯨ ꯍꯥꯏꯔꯣꯏ꯫ ꯑꯗꯨꯒ ꯅꯍꯥꯛꯅ ꯀꯔꯤꯒꯨꯝꯕꯗ ꯃꯐꯝ ꯑꯁꯤꯗꯒꯤ ꯀꯥꯈꯠꯂꯛꯇꯨꯅ ꯀꯪꯐꯥꯂꯣꯝꯗ ꯅꯍꯥꯛꯅ ꯃꯤꯁꯤꯡꯕꯨ ꯑꯋꯥꯕ ꯄꯤꯕ ꯇꯥꯔꯒꯗꯤ, ꯅꯍꯥꯛꯄꯨ ꯃꯇꯝ ꯆꯨꯞꯄꯒꯤ ꯑꯣꯏꯅ ꯑꯩꯅ ꯌꯥꯝꯅ ꯋꯥꯕ ꯃꯑꯣꯡꯗ ꯐꯥꯖꯤꯟꯗꯨꯅ ꯊꯝꯒꯗꯧꯔꯤꯕꯅꯤ꯫ ꯍꯥꯏꯔꯤꯕ ꯋꯥꯐꯝ ꯑꯁꯤ ꯅꯉꯣꯟꯗ ꯈꯪꯍꯟꯒꯦ ꯍꯥꯏꯗꯨꯅ ꯇꯧꯔꯤꯕꯅꯤ꯫ ꯑꯗꯨꯒ ꯅꯍꯥꯛꯀꯤ ꯆꯥꯛꯊꯥꯛꯁꯨ ꯑꯩꯅ ꯄꯤꯔꯤꯕ ꯑꯁꯤꯅꯤ꯫ ꯃꯁꯤ ꯆꯥꯔꯒ ꯅꯍꯥꯛꯅ ꯀꯪꯐꯥꯂꯣꯝꯗ ꯀꯥꯔꯛꯄ ꯌꯥꯔꯣꯏ꯫" ꯑꯗꯨꯝꯅ ꯍꯥꯏꯔꯨꯕꯗꯨꯗ ꯈꯪꯍꯧꯗꯅ ꯂꯣꯛꯇꯥꯛꯀꯤ ꯂꯥꯏꯖ ꯃꯊꯛ ꯑꯗꯨꯗ ꯊꯥꯏꯅꯗꯨꯅ ꯊꯝꯂꯤꯕ ꯄꯣꯠꯂꯝ ꯆꯩꯔꯝꯁꯤꯡ ꯑꯗꯣ ꯂꯥꯏꯖ ꯏꯔꯨꯡꯗ ꯆꯨꯞ ꯂꯨꯞꯈꯤ꯫ ꯊꯧꯅꯥꯅ, "ꯑꯩ, ꯄꯣꯠꯂꯝ ꯆꯩꯔꯝ ꯑꯗꯨꯕꯨ ꯂꯧꯕꯕꯨ ꯑꯗꯨꯛ ꯆꯣꯞꯅ ꯂꯧꯕ ꯍꯧꯅꯗꯦꯀꯣ꯫" ꯑꯗꯨꯝꯅ ꯍꯥꯏꯔꯨꯕꯗꯨꯗ ꯍꯧꯖꯤꯛ ꯊꯧꯅꯥꯒꯤ ꯃꯃꯥꯡꯗ ꯀꯠꯇꯨꯅ ꯊꯝꯂꯝꯕ ꯄꯣꯠꯂꯝ ꯆꯩꯔꯝ ꯏꯁꯤꯡꯗ ꯂꯨꯞꯈꯤꯕꯁꯤꯡ ꯑꯗꯨ ꯃꯇꯨꯝ ꯇꯥꯁꯤꯜꯂꯒ ꯅꯣꯡꯃꯗꯣ-ꯊꯛꯇ ꯑꯃꯨꯛꯇꯪ ꯁꯥꯐꯨ ꯑꯃꯒ ꯂꯣꯏꯅꯅ ꯀꯥꯞꯈꯠꯂꯛꯂꯤ꯫ ꯑꯗꯨꯝꯅ ꯑꯆꯧꯕ ꯏꯄꯣꯝ ꯑꯃꯒ ꯂꯣꯏꯅꯅ ꯃꯊꯛꯂꯣꯝꯗ ꯄꯥꯏꯈꯠꯂꯛꯄ ꯑꯗꯨꯗ ꯊꯧꯅꯥꯁꯨ ꯃꯍꯥꯛꯅ ꯂꯦꯞꯂꯤꯕ ꯖꯒꯥ ꯑꯗꯣ ꯈꯖꯤꯛꯇꯪ ꯂꯦꯡꯈꯤꯕꯗꯨꯅ ꯄꯨꯊꯒꯦ ꯇꯧꯗꯨꯅ ꯏꯁꯤꯡ ꯑꯗꯨꯗ ꯈꯨꯔꯨ ꯐꯥꯎꯕ ꯆꯕꯨꯛ ꯂꯥꯎꯅ ꯄꯨꯊꯔꯤ꯫ ꯑꯁꯨꯝꯅ ꯖꯔ ꯂꯥꯎꯅ ꯄꯨꯊꯔꯛꯄ ꯑꯗꯨꯗ ꯊꯧꯅꯥꯗꯣ, "ꯑꯣ, ꯅꯪ ꯍꯟꯕ ꯀꯧꯕ ꯂꯩꯇꯦꯗꯅ ꯅꯪ꯫ ꯑꯩꯅ ꯑꯁꯨꯛ ꯐꯖꯅ ꯍꯥꯏꯖꯕ ꯑꯁꯤꯗ ꯅꯍꯥꯛꯅ ꯌꯥꯗ꯭ꯔꯕꯅꯤꯅ ꯐꯔꯦ, ꯑꯗꯨ ꯑꯣꯏꯕ ꯇꯥꯔꯒꯗꯤ ꯅꯪ ꯑꯩꯅ ꯀꯔꯤ ꯇꯧꯕ ꯉꯝꯕꯒꯦ ꯍꯥꯏꯕꯗꯨ ꯌꯦꯡꯖꯔꯣꯀꯣ꯫" ꯑꯁꯨꯝꯅ ꯍꯥꯏꯔꯝꯂꯒ ꯊꯧꯅꯥ ꯃꯍꯥꯛ ꯃꯨꯔꯨꯝ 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 ꯂꯩꯋꯥ ꯈꯔ ꯁꯣꯜꯂꯒ ꯅꯤꯡꯒꯥꯡ ꯐꯝꯂꯒ ꯂꯩꯔꯤ꯫ ꯑꯁꯨꯝꯅ ꯂꯩꯔꯝꯕꯗꯒꯤꯗꯤ ꯍꯧꯖꯤꯛꯇꯤ ꯊꯧꯅꯥꯒꯤ ꯃꯃꯤꯠ ꯑꯗꯣ ꯍꯪꯒꯥꯝꯄꯥꯜ ꯃꯆꯨꯗ ꯃꯩꯒꯨꯝꯅ ꯉꯥꯡꯁꯤꯜꯂꯛꯇꯨꯅ ꯍꯧꯖꯤꯛꯇꯤ ꯌꯥꯝꯅ ꯁꯥꯎꯕꯒꯤ ꯁꯛꯇꯝ ꯑꯃꯗ ꯃꯃꯤꯠ ꯑꯗꯣ ꯄꯥꯡꯊꯣꯔꯛꯏ꯫ ꯑꯗꯨꯒ ꯃꯍꯥꯛꯀꯤ ꯈꯨꯕꯥꯛ ꯑꯗꯨꯅ ꯏꯁꯤꯡꯒꯤ ꯏꯃꯥꯏ ꯃꯊꯛ ꯑꯗꯨꯗ ꯈꯨꯕꯥꯛꯅ ꯇꯞꯅ ꯊꯝꯂꯒ ꯃꯨꯔꯨꯝ ꯃꯨꯔꯨꯝ ꯂꯩꯋꯥ ꯈꯔ ꯁꯣꯜꯂꯛꯄꯗ ꯃꯍꯥꯛꯀꯤ ꯃꯈꯨꯠꯇꯒꯤ ꯆꯥꯏꯊꯣꯛꯇꯨꯅ ꯆꯠꯈ꯭ꯔꯤꯕ ꯍꯪꯒꯥꯝꯄꯥꯜ ꯃꯆꯨꯒꯤ ꯃꯩꯔꯤꯛꯁꯤꯡ ꯑꯗꯨꯅ ꯂꯣꯛꯇꯥꯛꯀꯤ ꯑꯀꯣꯏꯕ ꯁꯤꯟꯕ ꯊꯨꯡꯈ꯭ꯔꯦ꯫ ꯃꯁꯤꯗꯒꯤꯗꯤ ꯂꯣꯛꯇꯥꯛ ꯄꯥꯠ ꯑꯗꯨꯒꯤ ꯑꯀꯣꯏꯕꯗ ꯀꯅꯥ ꯑꯃꯠꯇꯅ ꯎꯕ ꯐꯪꯗꯕ ꯃꯑꯣꯡꯗ ꯃꯩꯒꯤ ꯑꯣꯏꯕ ꯁꯝꯕꯜ ꯑꯃ ꯈꯥꯗꯨꯅ ꯊꯝꯈ꯭ꯔꯕꯅꯤ꯫ ꯍꯥꯏꯔꯤꯕ ꯑꯁꯦ ꯅꯣꯕꯤꯟꯅꯗꯤ ꯎꯕ ꯐꯪꯂꯦ, ꯑꯗꯨꯕꯨ ꯂꯥꯏ ꯇꯤꯟꯒꯤ ꯃꯔꯤ ꯃꯈꯣꯡ ꯈꯪꯗꯕ ꯃꯥꯏꯕ ꯅꯠꯇꯕ ꯃꯤꯁꯤꯡꯅꯗꯤ ꯍꯥꯏꯔꯤꯕ ꯁꯝꯕꯜ ꯑꯁꯦ ꯀꯅꯥ ꯑꯃꯠꯇꯅ ꯎꯔꯣꯏꯗꯧꯔꯤꯕꯅꯤ꯫ ꯀꯔꯤꯒꯨꯝꯕꯗ ꯂꯣꯛꯇꯥꯛ ꯄꯥꯠ ꯑꯁꯤꯗ ꯂꯥꯏ ꯇꯤꯟꯒꯤ ꯑꯣꯏꯕ ꯊꯕꯛ ꯊꯧꯔꯝ ꯑꯃ ꯄꯥꯡꯊꯣꯔꯛꯂꯕꯁꯨ, ꯂꯣꯛꯇꯥꯛ ꯄꯥꯠ ꯑꯁꯤꯒꯤ ꯇꯣꯔꯕꯥꯟꯗ ꯆꯦꯟꯈꯠꯈꯤꯕ ꯃꯇꯝꯗ ꯃꯐꯝ ꯑꯗꯨꯗ ꯑꯗꯨꯃꯛ ꯂꯩꯍꯧꯒꯗꯧꯔꯤꯕꯅꯤ, ꯍꯥꯏꯕꯗꯤ ꯂꯣꯛꯇꯥꯛ ꯑꯁꯤꯗ ꯑꯗꯨꯃꯛ ꯂꯩꯍꯧꯒꯗꯧꯔꯤꯕꯅꯤ꯫ ꯃꯁꯤꯒꯤ ꯃꯇꯨꯡ ꯍꯧꯖꯤꯛꯇꯤ ꯑꯃꯥꯏꯕ ꯊꯧꯅꯥꯗꯣ ꯃꯍꯥꯛ ꯂꯥꯏ ꯈꯨꯔꯨꯝꯕꯁꯨ ꯂꯣꯏꯔꯗꯨꯅ ꯑꯃꯥꯏꯕ ꯅꯣꯕꯤꯟꯒꯤ ꯃꯅꯥꯛ ꯇꯝꯅ ꯄꯔꯞ ꯄꯔꯞ ꯂꯥꯛꯂꯤ꯫ ꯃꯇꯧ ꯑꯁꯨꯝꯅ ꯑꯃꯥꯏꯕ ꯅꯣꯕꯤꯟꯒꯤ ꯃꯅꯥꯛꯇ ꯂꯥꯛꯄ ꯃꯇꯝꯗ ꯑꯃꯥꯏꯕ ꯅꯣꯕꯤꯟ ꯊꯧꯅꯥꯕꯨ ꯍꯦꯛ ꯎꯕꯃꯛꯇꯗ ꯃꯍꯥꯛꯅ ꯈꯨꯔꯨꯝꯂꯛꯂꯤ꯫ ꯇꯧꯔꯤꯕ ꯑꯗꯨꯗ ꯊꯧꯅꯥꯅ, "ꯀꯔꯤꯅꯣꯅꯦ ꯃꯥꯃ ꯀꯟꯗꯥ ꯑꯁꯤꯗ ꯑꯃꯨꯛ ꯈꯨꯔꯨꯝꯂꯛꯂꯤꯕꯁꯤꯅ?" ꯑꯗꯨꯝꯅ ꯍꯥꯏꯔꯛꯄꯗ ꯅꯣꯕꯤꯟꯅ, "ꯅꯍꯥꯛꯇꯤ ꯊꯧꯅꯥ ꯅꯠꯇꯦ, ꯅꯍꯥꯛꯀꯤ ꯅꯁꯥ ꯃꯅꯨꯡꯗ ꯆꯪꯗꯨꯅ ꯂꯩꯔꯤꯕ ꯂꯥꯏꯔꯦꯝꯕꯤ ꯏꯃꯥ ꯑꯗꯨꯗ ꯑꯩꯍꯥꯛꯅ ꯈꯨꯔꯨꯝꯖꯕꯅꯤ꯫ ꯍꯧꯖꯤꯛꯇꯤ ꯂꯥꯏ ꯈꯨꯔꯨꯝꯕꯁꯨ ꯂꯣꯏꯔꯕꯅꯤꯅ ꯌꯨꯝꯗ ꯍꯟꯕ ꯌꯥꯔꯒꯗ꯭ꯔꯣ?" ꯑꯗꯨꯝꯅ ꯍꯥꯏꯔꯛꯄꯗ ꯊꯧꯅꯥꯅ, "ꯈꯨꯗꯛ ꯑꯁꯤꯗ ꯑꯩꯈꯣꯏꯅ ꯍꯜꯍꯧꯒꯗꯕꯅꯤ꯫ ꯍꯧꯖꯤꯛ ꯃꯤꯀꯨꯞ ꯈꯔꯒꯤ ꯃꯅꯨꯡꯗ ꯂꯣꯛꯇꯥꯛꯀꯤ ꯏꯁꯤꯡ ꯑꯁꯤ ꯑꯆꯧꯕ ꯏꯊꯛ ꯏꯄꯣꯝ ꯑꯃꯒ ꯂꯣꯏꯅꯅ ꯃꯊꯤ ꯐꯣꯡꯂꯛꯀꯗꯧꯔꯤꯕꯅꯤ꯫ ꯃꯗꯨ ꯑꯇꯩ ꯀꯔꯤꯁꯨ ꯅꯠꯇꯦ, ꯃꯐꯝ ꯑꯁꯤꯗ ꯁꯥꯐꯣꯡꯗꯨꯅ ꯂꯩꯔꯤꯕ ꯂꯥꯏꯃꯨ ꯑꯁꯤ ꯍꯧꯖꯤꯛ ꯃꯩ ꯍꯧꯅ ꯁꯥꯎꯔꯦ꯫ ꯑꯩꯅ ꯂꯣꯛꯇꯥꯛ ꯄꯥꯠ ꯑꯁꯤꯒꯤ ꯑꯀꯣꯏꯕꯗ ꯃꯩꯒꯤ ꯑꯣꯏꯕ ꯆꯥꯎꯔꯕ ꯁꯝꯕꯜ ꯑꯃ ꯈꯥꯖꯤꯜꯂꯒ ꯊꯝꯈꯤꯕ ꯑꯁꯤꯅ ꯃꯍꯥꯛꯀꯤ ꯑꯆꯧꯕ ꯑꯁꯥ ꯑꯃ ꯀꯥꯏꯔꯕꯅꯤ꯫ ꯃꯔꯝ ꯑꯁꯤꯒꯤꯗꯃꯛ ꯃꯍꯥꯛ ꯁꯣꯏꯗꯅ ꯁꯥꯐꯣꯡꯂꯛꯀꯗꯧꯔꯤ꯫ ꯃꯍꯥꯛꯄꯨ ꯑꯩꯅ ꯇꯨꯝꯅꯅꯕ ꯍꯥꯏꯗꯨꯅ ꯁꯨꯝꯂꯒ ꯊꯅꯝꯂꯕꯅꯤ꯫ ꯃꯔꯝ ꯑꯗꯨꯅ ꯃꯥꯃ ꯏꯕꯥꯅꯤ ꯌꯥꯝꯅ ꯊꯨꯅ ꯌꯨꯝ ꯌꯧꯍꯧꯗꯕ ꯌꯥꯗꯕꯅꯤ꯫" ꯑꯗꯨꯝꯅ ꯍꯥꯏꯔꯛꯄꯗ ꯅꯣꯕꯤꯟꯁꯨ ꯍꯤꯗꯣ ꯖꯔ ꯖꯔ ꯍꯣꯜꯂꯤ꯫ ꯃꯇꯝ ꯑꯗꯨꯗ ꯅꯣꯕꯤꯟꯅ ꯃꯁꯥ ꯃꯇꯣꯝꯇ ꯉꯛꯆꯔꯤ꯫ ꯀꯔꯤꯅꯣꯗ, ꯑꯁꯨꯛ ꯀꯨꯏꯅ ꯂꯣꯛꯇꯥꯛ ꯑꯁꯤꯗ ꯄꯤꯁꯛ ꯄꯤꯛꯂꯤꯉꯩꯗꯒꯤ ꯂꯩꯔꯛꯂꯕ, ꯍꯤ ꯍꯣꯟꯕꯗ ꯑꯁꯨꯛꯀꯤ ꯃꯇꯤꯛ ꯍꯩꯊꯣꯏ ꯁꯤꯡꯊꯣꯏꯔꯕ ꯑꯩꯃꯛꯅ ꯑꯁꯤꯒꯤ ꯑꯁꯨꯛ ꯅꯨꯡꯉꯥꯏꯈ꯭ꯔꯕ ꯑꯃꯗꯤ ꯑꯁꯨꯛ ꯉꯛꯅꯤꯡꯉꯥꯏ ꯑꯣꯏꯈ꯭ꯔꯕ ꯊꯧꯗꯣꯛ ꯑꯁꯤꯕꯨ, ꯃꯁꯤꯕꯨ ꯀꯔꯝꯅ ꯎꯕ ꯐꯪꯂꯤꯕꯅꯣ? ꯑꯩꯅ ꯍꯤ ꯑꯁꯤ ꯑꯃꯨꯛꯇꯪ ꯅꯧꯕꯁꯤꯅ ꯏꯃꯥꯏꯗ ꯀꯣꯠꯄꯅ ꯑꯃꯨꯛꯇꯪꯈꯛ, ꯑꯗꯨꯒ ꯍꯤ ꯑꯁꯤꯅ ꯆꯦꯟꯕꯅ ꯑꯃꯨꯛꯇꯣꯏꯕ꯫ ꯀꯅꯥꯒꯨꯝꯕ ꯃꯤꯑꯣꯏ ꯃꯔꯤ ꯃꯉꯥꯅ ꯍꯤ ꯑꯁꯤ ꯂꯥꯛꯇꯨꯅ ꯖꯤꯔꯤ ꯖꯤꯔꯤ ꯏꯟꯕꯒꯨꯝ ꯆꯦꯜꯂꯤ꯫ ꯑꯗꯨꯝꯅ ꯃꯊꯃꯣꯏꯗ ꯈꯟꯖꯔꯕꯁꯨ ꯇꯧꯔꯤꯕꯁꯤꯡ ꯑꯁꯤ ꯊꯧꯅꯥꯅ ꯇꯧꯔꯛꯂꯤꯕꯅꯤ ꯍꯥꯏꯕꯁꯤ ꯃꯍꯥꯛꯁꯨ ꯈꯪꯂꯤꯕꯅꯤ꯫ ꯃꯁꯤꯗꯒꯤꯗꯤ ꯍꯤ ꯑꯗꯣ ꯁꯨꯍꯣꯟ ꯍꯣꯟꯗ꯭ꯔꯕꯁꯨ ꯅꯧ ꯑꯗꯨꯅ ꯍꯥꯏꯐꯦꯠ ꯍꯥꯏꯐꯦꯠꯇꯪ ꯀꯣꯠꯂꯨꯕꯗ ꯍꯤ ꯑꯗꯣ ꯖꯤꯔꯤ ꯖꯤꯔꯤ ꯆꯦꯜꯂꯤ꯫ ꯑꯁꯨꯝꯅ ꯇꯧꯗꯨꯅ ꯃꯤꯀꯨꯞꯇ ꯅꯣꯕꯤꯟꯒꯤ ꯂꯩꯔꯥꯏ ꯃꯊꯛ ꯍꯤꯊꯥꯡꯐꯝ ꯑꯗꯨ ꯌꯧꯁꯤꯜꯂꯛꯂꯕꯗ ꯅꯣꯕꯤꯟ ꯍꯤꯊꯥꯡꯐꯝ ꯑꯗꯨꯗ ꯊꯅꯝꯂꯤ꯫ ꯑꯗꯨꯒ ꯊꯧꯅꯥꯁꯨ ꯃꯍꯥꯛꯀꯤ ꯈꯣꯡꯄꯣꯛꯁꯪ ꯑꯗꯨꯗ ꯂꯥꯛꯂꯤ꯫ ꯃꯍꯥꯛꯅ ꯑꯗꯨꯝꯅ ꯆꯠꯈꯤꯕ ꯑꯗꯣ ꯅꯣꯕꯤꯟꯁꯨ ꯌꯦꯡꯂꯒ ꯂꯩꯍꯧꯔꯤ꯫ ꯃꯇꯝ ꯑꯗꯨꯗ ꯅꯣꯕꯤꯟꯅ ꯊꯧꯅꯥꯒꯤ ꯃꯁꯥꯗ ꯂꯣꯛꯇꯥꯛ ꯂꯥꯏꯔꯦꯝꯕꯤ ꯏꯃꯥꯒꯤ ꯁꯥꯎꯍꯨꯝ ꯐꯪꯗꯨꯅ ꯂꯥꯏ ꯇꯤꯟꯒꯤ ꯃꯔꯝꯗ ꯈꯔ ꯈꯪꯕꯁꯤꯗ ꯃꯍꯥꯛꯇꯤ ꯀꯌꯥꯗ ꯅꯨꯡꯉꯥꯏꯖꯔꯤꯕ꯫ ꯑꯗꯨꯕꯨ ꯑꯩ ꯃꯥꯒꯤ ꯃꯇꯦꯡ ꯄꯥꯡꯕꯗ ꯄꯨꯟꯁꯤ ꯑꯁꯤ ꯀꯠꯊꯣꯛꯄ ꯄꯥꯝꯃꯔꯣꯏ꯫ ꯑꯩ ꯌꯨꯝꯗ ꯍꯜꯂꯒꯦ꯫ ꯑꯁꯨꯝꯅ ꯍꯥꯏꯔꯝꯂꯒ ꯅꯣꯕꯤꯟꯁꯨ ꯃꯌꯨꯝꯂꯣꯝꯗ ꯑꯗꯨꯃꯛ ꯍꯟꯈ꯭ꯔꯦ꯫ ꯊꯧꯅꯥ ꯃꯌꯨꯝ ꯌꯧꯁꯤꯜꯂꯛꯂꯕꯗ ꯃꯍꯥꯛ ꯍꯤ ꯑꯗꯣ ꯃꯍꯥꯛꯀꯤ ꯍꯤꯊꯥꯡꯐꯝ ꯑꯗꯨꯗ ꯊꯝꯃꯤ꯫ ꯃꯁꯤꯒꯤ ꯃꯇꯨꯡꯗ ꯃꯍꯥꯛ ꯏꯃꯨꯡꯗ ꯆꯪꯉꯛꯇꯨꯅ ꯊꯣꯡ ꯑꯗꯣ ꯖꯦꯠ ꯖꯦꯠ ꯂꯣꯟꯁꯤꯜꯂꯤ꯫ ꯃꯁꯤꯒꯤ ꯃꯇꯨꯡ ꯊꯧꯅꯥꯁꯨ ꯐꯃꯨꯡ ꯑꯗꯨꯗ ꯀꯥꯈꯠꯇꯨꯅ ꯃꯍꯥꯛ ꯍꯤꯞꯈ꯭ꯔꯦ꯫ ꯑꯁꯨꯝꯅ ꯍꯦꯛ ꯍꯤꯞꯈꯤꯕꯒ ꯃꯍꯥꯛꯀꯤ ꯌꯨꯝ ꯑꯗꯣ ꯌꯥꯝꯅ ꯀꯟꯅ ꯅꯤꯛꯄ ꯍꯧꯔꯛꯂꯤ꯫ ꯏꯄꯣꯡ ꯀꯥꯗꯨꯅ ꯅꯤꯛꯂꯛꯂꯤꯕꯅꯤ꯫ ꯃꯇꯝ ꯑꯗꯨꯗ ꯊꯧꯅꯥꯁꯨ ꯈꯪꯂꯤ, ꯌꯨꯝ ꯑꯁꯤꯗ ꯇꯧꯔꯛꯂꯤꯕꯁꯤ ꯂꯣꯛꯇꯥꯛꯀꯤ ꯏꯁꯤꯡ ꯑꯁꯦ ꯌꯥꯝꯅ ꯏꯊꯛ ꯏꯄꯣꯝ ꯍꯧꯔꯦ ꯍꯥꯏꯕꯁꯤ꯫ ꯑꯁꯨꯝꯅ ꯇꯧꯗꯨꯅ ꯊꯧꯅꯥꯅ ꯂꯩꯔꯤꯕ ꯃꯐꯝ ꯑꯗꯨꯗꯒꯤ ꯌꯨꯝꯂꯣꯟ ꯑꯃꯅꯤ ꯀꯥꯟꯅꯔꯒ ꯂꯩꯔꯤꯕ ꯌꯨꯝ ꯄꯔꯦꯡꯁꯤꯡ ꯑꯗꯨꯗ ꯃꯤꯑꯣꯏ ꯀꯅꯥ ꯑꯃꯠꯇ ꯂꯩꯇ꯭ꯔꯕꯁꯨ, ꯑꯇꯣꯞꯄ ꯃꯐꯝ ꯑꯗꯨꯋꯥꯏꯗꯒꯤ ꯌꯥꯝꯅ ꯊꯥꯞꯈꯤꯕ ꯖꯒꯥꯁꯤꯡꯗꯁꯨ ꯌꯨꯝ ꯃꯔꯥꯡ ꯀꯥꯏꯅ ꯇꯥꯗꯨꯅ ꯂꯩꯔꯤꯕꯅꯤ꯫ ꯃꯈꯣꯏꯁꯤꯡꯁꯨ ꯖꯒꯥ ꯑꯃꯗ ꯍꯧꯖꯤꯛ ꯂꯥꯏꯃꯨ ꯊꯣꯛꯇꯨꯅ ꯑꯀꯟꯕ ꯃꯑꯣꯡꯗ ꯃꯥꯏꯕ ꯑꯃꯅ ꯇꯥꯏꯅꯔꯤ ꯍꯥꯏꯕꯁꯤ ꯃꯈꯣꯏꯁꯨ ꯄꯥꯎ ꯇꯥꯔꯤꯕꯅꯤ꯫ ꯑꯗꯨꯒ ꯍꯧꯖꯤꯛ ꯂꯣꯛꯇꯥꯛ ꯑꯁꯤꯗ ꯏꯄꯣꯝ ꯀꯥꯔꯛꯂꯤꯕ ꯑꯗꯨꯁꯨ ꯃꯈꯣꯏꯒꯤ ꯃꯅꯥꯛ ꯌꯧꯁꯤꯜꯂꯛꯂꯕꯅꯤ꯫ ꯑꯁꯨꯝꯅ ꯌꯨꯝꯁꯤꯡ ꯑꯗꯨ ꯌꯥꯝꯅ ꯀꯟꯅ ꯏꯄꯣꯝ ꯀꯥꯗꯨꯅ ꯅꯤꯛꯄ ꯑꯁꯤꯗ ꯃꯈꯣꯏ ꯇꯨꯝꯕ ꯌꯥꯅꯗ꯭ꯔꯗꯨꯅ ꯃꯄꯥꯟꯗ ꯊꯣꯛꯂꯛꯇꯨꯅ, "ꯀꯔꯤꯅꯣ ꯉꯁꯤꯒꯤ ꯃꯑꯣꯡ ꯑꯁꯤꯕꯨ?" ꯍꯥꯏꯗꯨꯅ ꯃꯈꯣꯏ ꯃꯊꯪ ꯃꯊꯪ ꯊꯣꯛꯂꯛꯇꯨꯅ ꯌꯦꯡꯅꯔꯤꯕꯅꯤ꯫ ꯁꯣꯝꯗꯅ ꯊꯧꯅꯥꯗꯤ ꯇꯧꯔꯤꯕꯁꯤꯡ ꯑꯗꯣ ꯀꯔꯤꯁꯨ ꯅꯥꯆꯨꯡꯗꯨꯅ ꯃꯍꯥꯛꯇꯤ ꯑꯗꯨꯃꯛ ꯇꯨꯝꯊꯈ꯭ꯔꯦ꯫ ꯑꯗꯨꯒ ꯅꯥꯀꯜ ꯑꯃꯔꯣꯝꯗꯅ ꯂꯣꯛꯇꯥꯛ ꯑꯗꯨꯒꯤ ꯐꯨꯝ ꯃꯊꯛꯇ ꯌꯨꯝ ꯁꯥꯗꯨꯅ ꯂꯩꯔꯤꯕ ꯃꯤꯑꯣꯏꯁꯤꯡ ꯑꯗꯨꯗꯤ ꯆꯔꯥꯡꯅꯗꯨꯅ ꯂꯩꯔꯤꯕꯅꯤ꯫ ꯁꯣꯝꯗꯅ ꯀꯝꯗꯧꯔꯤ? ꯄꯥꯟꯊꯣꯏꯕꯤ ꯌꯥꯝꯅ ꯅꯨꯡꯉꯥꯏꯅ ꯐꯃꯨꯡꯗ ꯇꯨꯝꯂꯒ ꯂꯩꯔꯤꯉꯩ ꯃꯍꯥꯛꯀꯤ ꯃꯅꯥꯛꯇ ꯅꯤꯄꯥ ꯑꯃ ꯂꯥꯛꯂꯦ꯫ ꯑꯗꯨꯒ ꯍꯥꯏꯔꯤ, "ꯏꯕꯦꯝꯃ, ꯅꯈꯣꯏꯅ ꯍꯨꯔꯥꯟꯂꯨꯕ, ꯂꯧꯔꯨꯔꯤꯕ ꯁꯅꯥꯒꯤ ꯈꯨꯖꯥꯏ ꯑꯗꯣ ꯍꯧꯖꯤꯛꯇꯤ ꯃꯗꯨ ꯐꯠꯇ꯭ꯔꯕ ꯇꯤꯟꯃꯨ ꯂꯥꯏꯃꯨ ꯑꯃ ꯑꯣꯜꯂꯛꯂꯦꯗꯣ꯫ ꯑꯗꯨꯅ ꯈꯨꯖꯥꯏ ꯑꯗꯨ ꯂꯧꯕ ꯆꯠꯃꯤꯟꯅꯈꯤꯕ ꯅꯈꯣꯏ ꯅꯃꯥꯟꯅꯕ ꯅꯃꯥꯟꯅꯕꯤ ꯅꯪꯒ ꯊꯥꯔꯒ ꯇꯔꯨꯛꯃꯛ ꯑꯩꯅ ꯎꯅꯕ ꯁꯣꯏꯗꯅꯃꯛꯀꯤ ꯂꯥꯛꯀꯅꯤ꯫ ꯑꯗꯨꯅ ꯍꯌꯦꯡꯒꯤ ꯑꯌꯨꯛ ꯑꯁꯤꯗ ꯅꯍꯥꯛꯅ ꯅꯪꯒꯤ ꯅꯃꯥꯟꯅꯕ ꯅꯃꯥꯟꯅꯕꯤꯁꯤꯡ ꯑꯗꯨ ꯄꯨꯂꯞ ꯀꯧꯁꯤꯟꯗꯨꯅ ꯅꯈꯣꯏ ꯄꯨꯟꯅ ꯂꯩꯔꯝꯃꯨ꯫ ꯑꯃꯅ ꯑꯃꯗ ꯊꯤꯗꯣꯛ ꯊꯤꯖꯤꯟ ꯇꯧꯗꯨꯅ, ꯀꯧꯊꯣꯛ ꯀꯧꯁꯤꯟ ꯇꯧꯗꯨꯅ ꯃꯇꯝ ꯃꯥꯡꯍꯟꯗꯅꯕꯒꯤꯗꯃꯛꯇ꯫ ꯑꯗꯨꯒ ꯑꯩꯈꯣꯏ ꯄꯨꯟꯅ ꯇꯥꯟꯅꯗꯕ ꯌꯥꯗꯕ ꯋꯥꯐꯝ ꯑꯃ ꯂꯩꯔꯤ꯫ ꯋꯥꯐꯝ ꯑꯁꯤ ꯇꯥꯟꯅꯍꯧꯗꯕ ꯇꯥꯔꯕꯗꯤ ꯑꯁꯨꯝ ꯑꯁꯨꯝ ꯁꯟꯗꯣꯔꯛꯇꯨꯅ ꯂꯩꯄꯥꯛ ꯑꯁꯤ ꯀꯥꯡꯈꯣꯡ ꯆꯥꯏꯒꯗꯧꯔꯤꯕꯅꯤ, ꯃꯤꯁꯤ ꯃꯤꯅꯥꯅ ꯄꯤꯛ ꯊꯟꯒꯗꯧꯔꯤꯕꯅꯤ꯫ ꯑꯗꯨꯒ ꯂꯥꯏꯃꯨ ꯑꯁꯤꯒꯤ ꯃꯄꯥꯡꯒꯜꯁꯨ ꯍꯦꯟꯒꯠꯂꯛꯀꯗꯧꯔꯤꯕꯅꯤ꯫ ꯅꯈꯣꯏ ꯑꯊꯨꯕ ꯃꯇꯝꯗ ꯂꯣꯛꯇꯥꯛ ꯄꯥꯠꯇ ꯂꯥꯛꯀꯗꯕꯅꯤ꯫ ꯑꯩꯅ ꯍꯥꯏꯔꯤꯕꯁꯤ ꯁꯣꯏꯐꯗ꯭ꯔꯕꯅꯤ꯫ ꯀꯔꯤꯒꯨꯝꯕ ꯑꯩꯒꯤ ꯋꯥꯕꯨ ꯊꯧꯑꯣꯏꯗ꯭ꯔꯗꯨꯅ ꯅꯈꯣꯏꯅ ꯇꯤꯟꯈꯦꯠ ꯂꯥꯏꯈꯦꯠꯇꯨꯅ ꯂꯩꯊꯣꯛꯄ ꯊꯣꯛꯂꯕꯗꯤ, ꯅꯈꯣꯏꯁꯨ ꯑꯊꯨꯕ ꯃꯇꯝꯗ ꯁꯣꯏꯗꯅꯃꯛꯀꯤ ꯑꯃ ꯅꯠꯇ꯭ꯔꯒ ꯑꯃ ꯇꯧꯗꯨꯅ ꯅꯊ꯭ꯋꯥꯏ ꯃꯥꯡꯒꯗꯧꯔꯤꯕꯅꯤ꯫ ꯐꯔꯦ, ꯐꯔꯦ, ꯍꯌꯦꯡ ꯑꯌꯨꯛ ꯑꯉꯟꯕꯗ ꯑꯩꯅ ꯅꯪꯕꯨ ꯎꯅꯕꯒꯤꯗꯃꯛꯇ ꯁꯣꯏꯗꯅ ꯂꯥꯛꯀꯅꯤ꯫ ꯃꯇꯝ ꯑꯗꯨꯗ ꯅꯍꯥꯛꯅ ꯅꯪꯒꯤ ꯅꯃꯥꯟꯅꯕ ꯅꯃꯥꯟꯅꯕꯤ ꯃꯈꯣꯏ ꯃꯉꯥ ꯑꯗꯨꯁꯨ ꯀꯧꯁꯤꯟꯗꯨꯅ ꯅꯈꯣꯏ ꯄꯨꯟꯅ ꯇꯔꯨꯛꯃꯛ ꯂꯩꯔꯝꯃꯨꯀꯣ꯫ ꯑꯩ ꯆꯠꯂꯦ, ꯑꯩ ꯆꯠꯂꯦ꯫" ꯑꯁꯨꯝꯅ ꯍꯥꯏꯔꯝꯂꯒ ꯑꯃꯥꯏꯕ ꯑꯗꯣ ꯃꯥꯡꯈ꯭ꯔꯦ꯫ ꯃꯗꯣ ꯊꯧꯅꯥ ꯑꯣꯏꯒꯗꯧꯔꯤꯕꯅꯤ꯫ ꯇꯥꯟꯖꯥ ꯑꯗꯨꯗ ꯄꯥꯟꯊꯣꯏꯕꯤꯗꯣ ꯃꯤꯀꯞ ꯈꯪꯊꯣꯛ ꯊꯣꯛꯂꯛꯏ꯫ ꯃꯍꯥꯛꯅ ꯃꯤꯀꯞ ꯊꯣꯛꯂꯛꯄ ꯃꯇꯝꯗ ꯄꯨꯝꯃꯝ ꯃꯝꯂꯒ ꯂꯩꯔꯝꯂꯦ꯫ ꯀꯥꯗꯨꯁꯨ ꯃꯩ ꯂꯥꯛꯑꯝꯗꯦ꯫ ꯃꯁꯤꯗꯒꯤꯗꯤ ꯄꯥꯟꯊꯣꯏꯕꯤ ꯀꯤꯔꯗꯨꯅ ꯀꯟꯅ ꯀꯟꯅ ꯂꯥꯎꯔꯛꯏ꯫ ꯄꯥꯟꯊꯣꯏꯕꯤꯒꯤ ꯃꯃꯥ ꯃꯄꯥꯁꯤꯡ ꯆꯦꯟꯁꯤꯜꯂꯛꯂꯒ, "ꯀꯔꯤ ꯇꯧꯔꯕꯒꯦ ꯏꯕꯦꯝꯃ?" ꯍꯥꯏꯗꯨꯅ ꯍꯪꯂꯛꯄꯗ ꯄꯥꯟꯊꯣꯏꯕꯤꯅ ꯃꯍꯥꯛꯀꯤ ꯃꯃꯪꯗ ꯑꯍꯜ ꯑꯃ ꯂꯥꯛꯂꯝꯃꯤ, ꯑꯗꯨꯒ ꯃꯥꯏꯕꯅꯤ ꯍꯥꯏꯗꯨꯅꯁꯨ ꯇꯧꯏ꯫ ꯃꯍꯥꯛꯅ ꯍꯥꯏꯕꯗ, "ꯍꯌꯦꯡ ꯑꯩꯒꯤ ꯌꯨꯝ ꯑꯁꯤꯗ ꯑꯃꯥꯏꯕꯗꯣ ꯁꯣꯏꯗꯅ ꯂꯥꯛꯀꯅꯤ꯫ ꯑꯗꯨꯅ ꯑꯃꯔꯖꯤꯠ, ꯔꯣꯃꯤ, ꯑꯖꯤꯠ ꯑꯃꯗꯤ ꯔꯦꯅꯨꯕꯂꯥ, ꯍꯦꯂꯦꯅꯥ, ꯃꯈꯣꯏ ꯂꯣꯏꯅꯃꯛ ꯀꯧꯔꯒ ꯑꯩꯈꯣꯏ ꯇꯔꯨꯛꯃꯛ ꯂꯩꯔꯝꯃꯣ ꯍꯥꯏꯗꯨꯅ ꯍꯥꯏꯔꯤ꯫ ꯀꯔꯤꯒꯨꯝꯕ ꯂꯩꯔꯝꯗꯕ ꯇꯥꯔꯒꯗꯤ ꯂꯩꯄꯥꯛ ꯀꯥꯡꯈꯣꯡ ꯆꯥꯏꯒꯅꯤ, ꯑꯩꯈꯣꯏꯁꯨ ꯌꯥꯎꯅ ꯁꯤꯒꯅꯤ" ꯍꯥꯏꯅ ꯍꯥꯏꯔꯝꯃꯤ꯫ ꯑꯁꯨꯝꯅ ꯄꯥꯎ ꯑꯗꯨ ꯇꯥꯔꯨꯕꯗ ꯂꯩꯔꯤꯕ ꯏꯃꯨꯡꯒꯤ ꯃꯤꯑꯣꯏꯁꯤꯡ ꯑꯗꯨꯅ ꯅꯈꯣꯏꯅ ꯉꯍꯥꯟꯋꯥꯏ ꯇꯧꯈꯤꯕ ꯊꯕꯛꯁꯤꯡ ꯑꯗꯨꯒꯤ ꯑꯣꯏꯔꯝꯕꯁꯨ ꯌꯥꯏ꯫ ꯑꯗꯨꯅ ꯅꯪ ꯃꯪꯗ ꯆꯨꯔꯤ ꯄꯥꯔꯤ ꯄꯪꯎꯗ ꯎꯕ ꯑꯣꯏꯔꯝꯒꯅꯤ꯫ ꯊꯣꯏꯅ ꯍꯦꯟꯅ ꯈꯟꯖꯤꯜꯂꯨꯒꯅꯨ" ꯍꯥꯏꯔꯝꯂꯒ ꯑꯍꯜꯁꯤꯡ ꯑꯗꯨꯗꯤ ꯊꯣꯛꯅꯈ꯭ꯔꯦ꯫ ꯄꯥꯟꯊꯣꯏꯕꯤ ꯑꯍꯜꯁꯤꯡ ꯑꯗꯨꯅ ꯍꯥꯏꯔꯝꯖꯔꯕꯁꯨ ꯃꯍꯥꯛ ꯇꯨꯝꯊꯕ ꯌꯥꯗ꯭ꯔꯗꯨꯅ ꯄꯨꯡ ꯀꯌꯥ ꯇꯥꯔꯕꯒꯦ ꯍꯥꯏꯗꯨꯅ ꯄꯨꯡ ꯌꯦꯡꯂꯨꯕꯗ ꯅꯣꯡꯉꯥꯜꯂꯝꯗꯥꯏꯒꯤ ꯄꯨꯡ 4 ꯇꯥꯗꯨꯅ ꯂꯩꯔꯝꯂꯦ꯫ ꯄꯥꯟꯊꯣꯏꯕꯤꯅ, "ꯑꯦ, ꯃꯁꯤꯗꯤ ꯅꯣꯡꯉꯥꯜꯂꯕꯒꯨꯝꯕꯅꯤꯗꯅ" ꯍꯥꯏꯗꯨꯅ ꯃꯍꯥꯛ ꯑꯌꯨꯛ ꯉꯟꯇꯥꯗꯨꯗ ꯇꯨꯝꯊꯕ ꯌꯥꯗ꯭ꯔꯗꯨꯅ ꯑꯗꯨꯃꯛ ꯍꯧꯒꯠꯂꯛꯂꯦ꯫ ꯑꯗꯨꯒ ꯃꯍꯥꯛ ꯃꯃꯥꯏ ꯃꯃꯤꯠ ꯇꯥꯊꯣꯛꯇꯨꯅ ꯑꯌꯨꯛꯀꯤ ꯑꯣꯏꯕ ꯁꯥꯖꯦꯜ ꯈꯔ ꯇꯧꯗꯨꯅ ꯅꯣꯡꯉꯥꯜꯂꯛꯄ ꯉꯥꯏꯗꯨꯅ ꯂꯩꯈꯤ꯫ ꯏꯀꯨꯏ ꯀꯨꯏꯗꯅ ꯅꯣꯡꯁꯨ ꯑꯗꯨꯃꯛ ꯉꯥꯟꯊꯣꯔꯛꯂꯤ꯫ ꯅꯣꯡ ꯍꯦꯛ ꯉꯥꯟꯊꯣꯔꯛꯄꯒ ꯄꯥꯟꯊꯣꯏꯕꯤꯅ ꯃꯈꯣꯏꯒꯤ ꯃꯃꯥꯟꯅꯕ ꯃꯃꯥꯟꯅꯕꯤꯁꯤꯡꯗ ꯃꯊꯪ ꯃꯊꯪ ꯐꯣꯟ ꯇꯧꯗꯨꯅ ꯃꯍꯥꯛꯀꯤ ꯃꯃꯪꯗ ꯎꯔꯝꯕ ꯑꯃꯗꯤ ꯍꯥꯏꯔꯝꯕꯁꯤꯡ ꯑꯗꯨꯁꯨ ꯂꯣꯏꯅꯃꯛ ꯇꯝꯕꯗꯒꯤ ꯃꯈꯣꯏ ꯂꯣꯏꯅꯃꯛ ꯄꯥꯟꯊꯣꯏꯕꯤꯒꯤ ꯃꯌꯨꯝꯗ ꯂꯥꯛꯂꯤ꯫ ꯃꯇꯝ ꯑꯗꯨꯗ ꯑꯃꯔꯖꯤꯠꯅ ꯄꯥꯟꯊꯣꯏꯕꯤꯗ, "ꯄꯥꯟꯊꯣꯏ, ꯅꯪꯅ ꯍꯥꯏꯔꯤꯕꯗꯨꯕꯨ ꯑꯁꯦꯡꯕꯔꯣ? ꯂꯥꯛꯄꯨ ꯂꯥꯛꯀꯗ꯭ꯔꯅꯦ ꯑꯍꯜꯗꯨꯕꯣ? ꯑꯩꯈꯣꯏꯅ ꯈꯨꯖꯥꯏ ꯑꯗꯨ ꯀꯔꯤꯅꯨꯡꯒꯤ ꯂꯧꯔꯨꯕꯅꯣ ꯍꯥꯏꯕꯗꯨ ꯍꯦꯛ ꯌꯧꯏꯗ꯫" ꯑꯗꯨꯝꯅ ꯍꯥꯏꯔꯛꯄꯗ ꯄꯥꯟꯊꯣꯏꯕꯤꯅ, "ꯈꯪꯗꯦ, ꯃꯪꯗꯗꯤ ꯑꯗꯨꯃꯥꯏꯅ ꯍꯥꯏꯔꯝꯃꯤ꯫" "ꯐꯔꯦ, ꯑꯃꯕꯨ ꯑꯣꯏꯔꯦ, ꯑꯃꯕꯨ ꯑꯣꯏꯔꯦ, ꯉꯁꯤꯁꯤꯃ ꯉꯥꯏꯔꯒ ꯌꯦꯡꯕ ꯍꯥꯏꯕꯗꯨꯅꯤ꯫ ꯇꯁꯦꯡꯅꯃꯛꯀꯤ ꯂꯥꯛꯂꯕꯗꯤ꯫" ꯑꯁꯨꯝꯅ ꯍꯦꯛ ꯍꯥꯏꯕꯒ ꯊꯣꯡꯒꯥꯜꯂꯣꯝꯗ ꯀꯅꯥꯒꯨꯝꯕ ꯑꯃ ꯆꯪꯂꯛꯂꯤꯕꯗꯨ ꯔꯣꯃꯤꯅ ꯎꯔꯤ꯫ ꯃꯗꯨ ꯎꯕꯗ ꯃꯌꯥꯝꯅ "ꯀꯩꯗꯧꯔꯒꯦ?" ꯍꯥꯏꯗꯨꯅ ꯔꯣꯃꯤꯅ ꯌꯦꯡꯂꯤꯕ ꯑꯗꯣꯝꯗ ꯌꯦꯡꯂꯨꯕꯗꯗꯤ ꯃꯤꯑꯣꯏ ꯑꯅꯤꯈꯛ ꯃꯈꯣꯏ ꯇꯝꯅ ꯌꯨꯝ ꯑꯗꯨꯒꯤ ꯁꯨꯃꯥꯡ ꯇꯝꯅ ꯆꯪꯁꯤꯜꯂꯛꯂꯤꯕꯗꯨ ꯊꯣꯡꯅꯥꯎꯗꯒꯤ ꯂꯣꯏꯅꯃꯛ ꯎꯔꯦ꯫ ꯃꯇꯝ ꯑꯗꯨꯗ ꯑꯍꯜ ꯑꯅꯤꯗꯨ ꯆꯪꯁꯤꯜꯂꯛꯂꯒ, "ꯌꯨꯝꯁꯤꯕꯨ ꯀꯅꯥ ꯀꯅꯥ ꯂꯩꯒꯦ? ꯌꯨꯝꯁꯤꯕꯨ ꯄꯥꯟꯊꯣꯏꯕꯤꯒꯤ ꯌꯨꯝ ꯑꯣꯏꯕꯤꯔꯕ꯭ꯔꯥ?" ꯍꯥꯏꯗꯨꯅ ꯍꯪꯂꯛꯄꯗ ꯃꯈꯣꯏꯗꯤ ꯄꯨꯡꯉꯛ ꯉꯛꯈ꯭ꯔꯦ꯫ ꯄꯥꯟꯊꯣꯏꯕꯤꯒꯤ ꯃꯃꯪꯗ ꯍꯥꯏꯔꯝꯕ ꯑꯗꯨꯒ ꯆꯞ ꯃꯥꯟꯅꯅ ꯉꯁꯤꯒꯤ ꯑꯌꯨꯛ ꯑꯁꯤꯗ ꯂꯥꯛꯄ ꯑꯁꯤꯗ ꯃꯈꯣꯏꯁꯨ ꯄꯨꯡꯉꯛ ꯉꯛꯂꯤꯕꯅꯤ꯫ ꯄꯥꯟꯊꯣꯏꯕꯤꯅ ꯃꯃꯥꯡ ꯊꯥꯗꯨꯅ ꯃꯈꯣꯏ ꯃꯉꯥꯃꯛ ꯃꯇꯨꯡ ꯏꯟꯅꯔꯛꯇꯨꯅ ꯊꯣꯔꯛꯂꯦ꯫ ꯃꯇꯝ ꯑꯗꯨꯗ ꯊꯧꯅꯥꯅ ꯄꯥꯟꯊꯣꯏꯕꯤ ꯍꯦꯛ ꯎꯕꯒ, "ꯏꯕꯦꯝꯃ, ꯅꯪꯂ ꯄꯥꯟꯊꯣꯏꯕꯤ ꯍꯥꯏꯔꯤꯕꯁꯤꯕꯨ?" ꯑꯗꯨꯝꯅ ꯍꯥꯏꯔꯛꯄꯗ ꯄꯥꯟꯊꯣꯏꯕꯤꯅ, "ꯍꯣꯏ, ꯃꯥꯅꯤ꯫" ꯑꯁꯨꯝꯅ ꯍꯥꯏꯔꯨꯕꯗ ꯊꯧꯅꯥꯅ, "ꯌꯥꯝꯅ ꯅꯨꯡꯉꯥꯏꯔꯦ ꯏꯕꯦꯝꯃ꯫ ꯃꯈꯣꯏꯁꯤꯡ ꯑꯁꯤꯅ ꯅꯪꯒꯤ ꯅꯃꯥꯟꯅꯕ ꯅꯃꯥꯟꯅꯕꯤ ꯉꯥꯛꯇꯔꯥ?" ꯑꯗꯨꯝꯅ ꯍꯥꯏꯔꯛꯄꯗ ꯄꯥꯟꯊꯣꯏꯕꯤꯅ, "ꯍꯣꯏ, ꯃꯥꯅꯤ" ꯍꯥꯏꯗꯨꯅ ꯈꯨꯝꯃꯤ꯫ ꯃꯁꯤꯗꯒꯤꯗꯤ ꯅꯣꯕꯤꯟꯅ ꯑꯃꯨꯛ ꯃꯈꯥ ꯇꯥꯔꯛꯏ, "ꯏꯕꯦꯝꯃ, ꯑꯩꯈꯣꯏꯅ ꯂꯥꯛꯂꯤꯕꯁꯤ ꯅꯪꯅꯁꯨ ꯍꯦꯟꯅ ꯃꯔꯝ ꯑꯁꯤ ꯈꯪꯂꯝꯒꯗꯕ ꯃꯥꯜꯂꯤ꯫ ꯈꯨꯖꯥꯏ ꯑꯗꯨꯒꯤ ꯃꯇꯥꯡꯗꯅꯤ꯫" ꯑꯗꯨꯝꯅ ꯍꯥꯏꯔꯛꯄꯗ ꯄꯥꯟꯊꯣꯏꯕꯤꯅꯁꯨ, "ꯍꯣꯏ, ꯑꯩ ꯒ꯭ꯌꯥꯟ ꯇꯥꯔꯦ, ꯏꯃꯨꯡꯗ ꯆꯪꯁꯤꯜꯂꯛꯑꯣ" ꯍꯥꯏꯗꯨꯅ ꯏꯃꯨꯡꯗ ꯂꯣꯏꯅꯃꯛ ꯀꯧꯁꯜꯂꯤ꯫ ꯑꯗꯨꯒ ꯃꯈꯣꯏꯒꯤ ꯆꯥꯎꯔꯕ ꯌꯨꯝꯖꯥꯎ ꯑꯗꯨꯒꯤ ꯂꯝꯌꯥꯏ ꯑꯗꯨꯗ ꯊꯥꯔꯤꯕ ꯁꯣꯐꯥꯁꯤꯡ ꯑꯗꯨꯗ ꯐꯝꯂꯒ ꯃꯊꯪ ꯃꯊꯪ ꯋꯥꯔꯤ ꯁꯥꯟꯅꯔꯛꯏ꯫ ꯃꯇꯝ ꯑꯗꯨꯗ ꯔꯣꯃꯤꯅꯥ, "ꯄꯥꯕꯨꯡ ꯑꯃꯗꯤ ꯇꯥꯃꯣ, ꯇꯥꯃꯣ ꯍꯥꯏꯖꯕ ꯇꯥꯔꯦ, ꯏꯌꯥꯝꯕ ꯍꯥꯏꯒꯗ꯭ꯔꯥ, ꯈꯔ ꯅꯍꯥ ꯑꯣꯏꯅ ꯎꯖꯔꯤ꯫ ꯑꯗꯣ ꯃꯌꯥꯝꯁꯤꯡꯅ ꯂꯥꯛꯄꯤꯔꯤꯕ ꯑꯁꯤꯕꯨ ꯀꯔꯤ ꯃꯇꯥꯡꯒꯤ ꯑꯣꯏꯔꯕꯅꯣ? ꯍꯣꯏ, ꯈꯨꯖꯥꯏ ꯑꯗꯨꯒꯤ ꯃꯇꯥꯡꯗ ꯑꯣꯏꯔꯒꯗꯤ ꯑꯩꯈꯣꯏꯅ ꯍꯦꯛ ꯈꯪꯕ ꯄꯨꯝꯅꯃꯛ ꯍꯥꯏꯖꯒꯦ꯫ ꯑꯗꯨꯒ ꯈꯨꯖꯥꯏ ꯑꯗꯨꯗꯤ ꯑꯩꯈꯣꯏꯒꯤ ꯅꯥꯛꯇꯁꯨ ꯂꯩꯇ꯭ꯔꯤ, ꯏꯁꯤꯡꯗ ꯍꯨꯟꯗꯣꯛꯈ꯭ꯔꯕꯅꯤ꯫ ꯈꯨꯖꯥꯏ ꯑꯗꯨ ꯑꯩꯈꯣꯏꯒꯤ ꯏꯅꯥꯛꯇꯒꯤ ꯄꯥꯝꯕꯤꯕ ꯑꯣꯏꯔꯒꯗꯤ ꯏꯁꯤꯡꯗꯒꯤ ꯈꯨꯜꯂꯨꯒꯗꯧꯕꯗ ꯉꯥꯏꯔꯤ꯫" ꯑꯗꯨꯝꯅ ꯍꯥꯏꯔꯛꯄꯗ ꯊꯧꯅꯥꯅ, "ꯏꯕꯨꯡꯉꯣ, ꯈꯨꯖꯥꯏ ꯑꯗꯨꯒꯤ ꯃꯇꯥꯡꯗ ꯑꯩꯈꯣꯏꯅ ꯂꯥꯛꯂꯤꯕꯁꯤ ꯈꯨꯖꯥꯏ ꯑꯗꯨ ꯑꯩꯈꯣꯏꯗ ꯑꯃꯨꯛ ꯄꯤꯌꯨ ꯍꯥꯏꯗꯨꯅ ꯂꯥꯛꯄ ꯅꯠꯇꯦ꯫ ꯅꯈꯣꯏꯅ ꯈꯨꯖꯥꯏ ꯑꯗꯨ ꯀꯗꯥꯏ ꯖꯒꯥꯗ ꯂꯪꯊꯈꯤ ꯍꯥꯏꯕꯗꯨꯁꯨ ꯑꯩꯒꯤ ꯑꯣꯖꯥ ꯑꯁꯤꯗꯒꯤ ꯂꯣꯏꯅꯃꯛ ꯈꯪꯂꯦ꯫ ꯃꯁꯤꯗ ꯑꯩꯅ ꯈꯪꯅꯤꯡꯂꯤꯕꯅ ꯅꯈꯣꯏꯅ ꯈꯨꯖꯥꯏ ꯑꯗꯨ ꯀꯌꯥꯝ ꯀꯨꯏꯅ ꯁꯤꯖꯤꯟꯅꯈꯤꯕꯒꯦ ꯑꯃꯗꯤ ꯈꯨꯖꯥꯏ ꯑꯗꯨ ꯀꯔꯝꯕ ꯃꯑꯣꯡꯗ ꯁꯤꯖꯤꯟꯅꯈꯤ? ꯈꯨꯖꯥꯏ ꯑꯗꯨꯒꯤ ꯋꯥꯍꯧꯗꯒꯤ ꯅꯈꯣꯏ ꯍꯥꯠꯅ ꯁꯨꯅꯕꯒ ꯌꯥꯎꯈꯤꯕ꯭ꯔꯥ? ꯅꯠꯇ꯭ꯔꯒꯅ ꯈꯨꯖꯥꯏ ꯑꯗꯨ ꯀꯅꯥꯒꯨꯝꯕꯅ ꯍꯨꯔꯥꯟ ꯆꯤꯟꯊꯤ ꯇꯧꯗꯨꯅ ꯅꯈꯣꯏꯒꯤ ꯅꯈꯨꯠꯇꯒꯤ ꯍꯨꯔꯥꯟꯈꯤꯕꯒ ꯌꯥꯎꯕ꯭ꯔꯥ? ꯑꯗꯨꯒ ꯑꯃꯅ ꯈꯨꯖꯥꯏ ꯑꯗꯨꯗꯒꯤ ꯅꯈꯣꯏꯅ ꯀꯌꯥ ꯌꯥꯝꯅ ꯀꯥꯟꯅꯍꯧꯕꯒꯦ ꯍꯥꯏꯕꯁꯤꯅꯤ ꯅꯈꯣꯏꯗꯒꯤ ꯑꯩꯅ ꯈꯪꯕ ꯄꯥꯝꯂꯤꯕꯁꯤ꯫" ꯑꯗꯨꯝꯅ ꯍꯥꯏꯔꯛꯄꯗ ꯑꯃꯔꯖꯤꯠꯅ, "ꯍꯣꯏ, ꯆꯨꯝꯃꯤ꯫ ꯈꯨꯖꯥꯏꯗꯨ ꯑꯩꯈꯣꯏ ꯂꯩꯀꯥꯏꯒꯤ ꯏꯗꯣꯝꯆꯥ ꯑꯃꯅ ꯍꯨꯔꯥꯟꯈꯤꯕ ꯂꯩ꯫ ꯑꯗꯨꯒ ꯈꯨꯖꯥꯏ ꯑꯗꯨꯗꯒꯤ ꯑꯩꯈꯣꯏꯅ ꯐꯪꯈꯤꯕꯁꯤ ꯆꯥꯎꯔꯥꯛꯅ ꯂꯨꯄꯥ ꯂꯥꯈ 5, 6, 10ꯃꯨꯛꯇꯤ ꯑꯣꯏꯒꯗꯕ ꯃꯥꯜꯂꯤ꯫" ꯑꯗꯨꯝꯅ ꯍꯥꯏꯔꯛꯄꯗ ꯊꯧꯅꯥꯅ, "ꯀꯔꯤ? ꯂꯥꯈ 10ꯃꯨꯛ?" ꯑꯁꯨꯝꯅ ꯍꯥꯏꯔꯛꯄꯗ ꯅꯣꯕꯤꯟꯅ, "ꯁꯦꯟꯁꯤ ꯌꯥꯝꯅ ꯌꯥꯝꯃꯤ꯫ ꯃꯇꯧ ꯀꯔꯝꯅ ꯈꯨꯖꯥꯏ ꯑꯁꯤꯗꯒꯤ ꯑꯗꯨꯛ ꯌꯥꯝꯂꯕ ꯁꯦꯜ ꯑꯗꯨꯕꯨ ꯂꯧꯍꯧꯔꯤꯕꯅꯣ? ꯈꯨꯖꯥꯏ ꯑꯗꯨꯒꯤ ꯅꯈꯣꯏꯅ ꯀꯥꯏꯊꯣꯛꯂꯒ ꯁꯤꯖꯤꯟꯅꯈꯤꯕ ꯂꯩꯕ꯭ꯔꯣ?" ꯑꯗꯨꯝꯅ ꯍꯥꯏꯔꯛꯄꯗ ꯑꯖꯤꯠꯅ ꯑꯣꯟꯁꯤꯜꯂꯛꯇꯨꯅ, "ꯅꯠꯇꯦ, ꯅꯠꯇꯦ꯫ ꯈꯨꯖꯥꯏ ꯑꯗꯨꯒꯤ ꯃꯅꯨꯡꯗꯒꯤ ꯅꯨꯃꯤꯠ ꯈꯨꯗꯤꯡꯒꯤ ꯁꯅꯥꯒꯤ ꯁꯦꯟꯖꯦꯛ ꯑꯃꯃꯝ ꯌꯥꯎꯔꯝꯃꯤ꯫ ꯍꯥꯏꯔꯤꯕ ꯁꯅꯥꯒꯤ ꯁꯦꯟꯖꯦꯛꯁꯤꯡꯁꯤ ꯂꯨꯝ ꯂꯨꯝ ꯂꯥꯎꯔꯒ ꯌꯥꯝꯅꯁꯨ ꯄꯥꯛꯄ ꯑꯗꯨꯒ ꯌꯥꯝꯅꯁꯨ ꯊꯥꯕ ꯁꯅꯥꯒꯤ ꯁꯦꯟꯖꯦꯛꯅꯤ꯫ ꯍꯥꯏꯔꯤꯕ ꯁꯅꯥꯒꯤ ꯁꯦꯟꯖꯦꯛꯁꯤ ꯑꯩꯈꯣꯏꯅ ꯀꯥꯏꯊꯣꯛꯄ ꯃꯇꯝꯗ ꯂꯨꯄꯥ ꯂꯥꯈ 2, 3 ꯑꯗꯨꯃꯛ ꯇꯥꯏ꯫ ꯑꯗꯨꯅ ꯑꯩꯈꯣꯏꯅ ꯑꯅꯤꯔꯛ, ꯑꯍꯨꯝꯂꯛ, ꯃꯔꯤꯔꯛ ꯑꯁꯨꯝ ꯁꯤꯖꯤꯟꯅꯈꯤꯕꯗꯨꯗ ꯂꯨꯄꯥ ꯂꯥꯈ 10ꯔꯣꯝꯁꯤ ꯑꯣꯏꯈꯤꯕꯅꯤ꯫ ꯁꯅꯥꯁꯤꯡ ꯑꯗꯨ ꯑꯩꯈꯣꯏꯅ ꯑꯣꯜꯂꯒ ꯌꯦꯡꯕꯗꯗꯤ ꯅꯠꯇꯕꯅꯤꯅ ꯄꯩꯁꯥ ꯑꯣꯏꯅ ꯍꯥꯏꯖꯕꯒꯤ ꯋꯥꯅꯤ꯫" ꯑꯗꯨꯝꯅ ꯍꯥꯏꯔꯛꯄꯗ ꯊꯧꯅꯥꯅ, "ꯑꯣ, ꯐꯔꯦ ꯐꯔꯦ, ꯑꯗꯨꯕꯨ ꯍꯧꯖꯤꯛꯇꯤ ꯅꯈꯣꯏꯅ ꯄꯩꯁꯥꯁꯤꯡ ꯑꯗꯨ ꯁꯤꯡꯂꯛꯎ ꯍꯥꯏꯕꯁꯨ ꯌꯥꯔꯔꯣꯏ꯫ ꯈꯨꯖꯥꯏ ꯑꯗꯨ ꯑꯩꯈꯣꯏꯗꯤ ꯂꯣꯏꯁꯤꯟꯒꯦ ꯍꯥꯏꯕ ꯇꯥꯔꯒꯗꯤ ꯈꯨꯖꯥꯏ ꯑꯗꯨ ꯁꯤꯖꯤꯟꯅꯕ ꯃꯇꯝꯗ ꯅꯈꯣꯏꯅ ꯂꯧꯈꯤꯕ ꯄꯩꯁꯥ ꯄꯨꯝꯅꯃꯛ ꯑꯃꯨꯛ ꯍꯟꯗꯣꯛꯀꯗꯕꯅꯤ꯫ ꯐꯔꯦ, ꯈꯨꯖꯥꯏ ꯑꯗꯨ ꯅꯪꯅ ꯍꯥꯏꯔꯤꯕꯗꯨ ꯅꯠꯇꯕ ꯑꯇꯣꯞꯄ ꯍꯤꯔꯝ ꯀꯔꯝ ꯀꯔꯝꯕꯗ ꯁꯤꯖꯤꯟꯅꯈꯤꯕꯒꯦ?" ꯑꯗꯨꯝꯅ ꯍꯥꯏꯔꯛꯄꯗ ꯃꯈꯣꯏ ꯃꯃꯥꯟꯅꯕ ꯃꯃꯥꯟꯅꯕꯤꯁꯤꯡ ꯑꯗꯨꯅ ꯑꯇꯣꯞꯄ ꯍꯤꯔꯝ ꯑꯃꯠꯇꯗ ꯁꯤꯖꯤꯟꯅꯈꯤꯕ ꯂꯩꯇꯦ ꯍꯥꯏꯔꯤ꯫ ꯑꯗꯨꯗꯨꯒ ꯀꯌꯥꯝ ꯀꯨꯏꯅ ꯁꯤꯖꯤꯟꯅꯔꯛꯄꯒꯦ ꯍꯥꯏꯗꯨꯅ ꯍꯪꯂꯨꯕꯗ ꯃꯈꯣꯏꯅ ꯍꯞꯇꯥ ꯑꯃ ꯑꯅꯤꯗꯤ ꯁꯤꯖꯤꯟꯅꯈꯤꯕ ꯃꯥꯜꯂꯦ ꯍꯥꯏꯔꯤ꯫ ꯃꯈꯣꯏꯁꯨ ꯀꯨꯏꯔꯕꯅꯤꯅ ꯀꯥꯎꯔꯦ ꯍꯥꯏꯔꯛꯄꯗ ꯊꯧꯅꯥꯅ, "ꯐꯔꯦ ꯐꯔꯦ, ꯑꯗꯨ ꯑꯣꯏꯕ ꯇꯥꯔꯒꯗꯤ ꯅꯈꯣꯏ ꯇꯔꯨꯛꯃꯛ ꯄꯨꯟꯅ ꯍꯌꯦꯡ ꯑꯌꯨꯛ ꯉꯟꯇꯥꯁꯤꯗ ꯂꯥꯛꯂꯣ, ꯑꯗꯨꯒ ꯂꯣꯛꯇꯥꯛ ꯑꯗꯨꯒꯤ ꯃꯄꯥꯟꯗ ꯑꯩꯈꯣꯏ ꯄꯨꯟꯅ ꯎꯅꯔꯁꯤ꯫ ꯅꯈꯣꯏ ꯂꯥꯛꯂꯒ ꯈꯣꯏꯔꯝꯒꯗꯕ ꯂꯥꯏ ꯑꯃ ꯂꯩꯔꯦ꯫ ꯅꯈꯣꯏꯅ ꯍꯨꯟꯗꯣꯛꯂꯝꯕ ꯁꯅꯥꯒꯤ ꯈꯨꯖꯥꯏ ꯑꯗꯨ ꯍꯧꯖꯤꯛꯇꯤ ꯃꯃꯤ ꯑꯃ ꯑꯣꯟꯗꯨꯅ, ꯇꯤꯟꯃꯨ ꯂꯥꯏꯃꯨ ꯑꯣꯟꯗꯨꯅ ꯂꯣꯛꯇꯥꯛꯀꯤ ꯏꯔꯣꯟꯅꯨꯡꯗ ꯇꯤꯟꯗꯨꯅ ꯂꯩꯔꯦ꯫ ꯃꯁꯤꯅ ꯃꯤꯁꯤ ꯃꯤꯅꯥ ꯊꯣꯛꯇ꯭ꯔꯤꯉꯩ ꯅꯈꯣꯏ ꯌꯥꯝꯅ ꯊꯨꯅ ꯍꯌꯦꯡꯒꯤ ꯅꯨꯃꯤꯠꯇ ꯂꯥꯛꯀꯗꯕꯅꯤ꯫" ꯑꯗꯨꯝꯅ ꯍꯥꯏꯔꯛꯄꯗ ꯃꯈꯣꯏ ꯃꯃꯥꯟꯅꯕ ꯃꯃꯥꯟꯅꯕꯤ ꯇꯔꯨꯛ ꯑꯗꯨꯅ ꯑꯃꯥꯏꯕ ꯊꯧꯅꯥꯗ ꯍꯥꯏꯔꯤ, "ꯅꯨꯃꯤꯠ 15 6ꯅꯤꯗꯤ ꯑꯩꯈꯣꯏ ꯂꯥꯛꯄ ꯉꯝꯈꯤꯔꯣꯏ꯫ ꯍꯧꯖꯤꯛ ꯑꯩꯈꯣꯏꯁꯤ ꯑꯆꯧꯕ ꯑꯦꯛꯖꯥꯝ ꯑꯃ ꯊꯥꯅꯅꯕꯒꯤꯗꯃꯛꯇ ꯌꯥꯝꯅ ꯀꯟꯅ ꯂꯥꯏꯔꯤꯛ ꯄꯥꯗꯕ ꯌꯥꯗꯕ ꯑꯔꯨꯕ ꯊꯕꯛ ꯈꯔ ꯂꯩꯔꯤ꯫ ꯃꯔꯝ ꯑꯗꯨꯅ ꯑꯩꯈꯣꯏ ꯅꯨꯃꯤꯠ 20ꯅꯤꯒꯤ ꯃꯇꯨꯡꯗ ꯂꯥꯛꯆꯒꯦ" ꯍꯥꯏꯔꯤ꯫ ꯋꯥꯐꯝ ꯑꯗꯨ ꯇꯥꯕꯗ ꯊꯧꯅꯥꯅ, "ꯍꯥꯏ, ꯇꯧꯒꯗꯧꯔꯤꯕ ꯊꯕꯛ ꯑꯁꯤ ꯑꯌꯨꯛ ꯉꯥꯏꯍꯥꯛꯇꯪꯅꯤꯅꯦ꯫ ꯅꯈꯣꯏꯗ ꯀꯔꯤꯁꯨ ꯃꯇꯝ ꯄꯤꯔꯣꯏꯅꯦ꯫ ꯑꯗꯨꯅ ꯅꯈꯣꯏ ꯌꯥꯔꯒꯗꯤ ꯂꯥꯛꯅꯅꯕ ꯇꯧ꯫ ꯐꯔꯦ, ꯅꯈꯣꯏꯁꯨ 7, 10 ꯊꯣꯛꯅ ꯈꯟꯅꯈꯣ, ꯑꯗꯨꯒ ꯑꯩꯈꯣꯏꯒꯤ ꯅꯥꯛꯇ ꯂꯥꯛꯄ ꯍꯥꯏꯕꯗꯨꯗꯤ ꯁꯣꯏꯗꯅꯃꯛꯀꯤ ꯂꯥꯛꯎ꯫ ꯅꯈꯣꯏꯒ ꯄꯥꯎ ꯐꯥꯎꯅꯕ ꯌꯥꯕ ꯀꯔꯤꯅꯣ, ꯃꯣꯕꯥꯏꯜ ꯅꯝꯕꯔ ꯀꯩꯅꯣ ꯑꯃꯇꯪꯗꯤ ꯄꯤꯔꯛꯎ꯫" ꯑꯁꯨꯝꯅ ꯍꯥꯏꯕꯗꯒꯤ ꯔꯣꯃꯤꯒꯤ ꯃꯣꯕꯥꯏꯜ ꯅꯝꯕꯔ ꯑꯣꯏꯅ ꯄꯤꯔꯛꯂꯤ꯫ ꯃꯁꯤꯗꯒꯤꯗꯤ ꯊꯧꯅꯥ ꯑꯃꯗꯤ ꯅꯣꯕꯤꯟ ꯃꯈꯣꯏ ꯑꯅꯤꯁꯨ ꯃꯣꯕꯥꯏꯜ ꯅꯝꯕꯔ ꯑꯗꯨ ꯄꯨꯗꯨꯅ ꯃꯈꯣꯏ ꯍꯜꯂꯛꯈꯤ꯫ ꯑꯁꯨꯝꯅ ꯇꯧꯗꯨꯅ ꯍꯧꯖꯤꯛꯇꯤ ꯑꯃꯥꯏꯕ ꯊꯧꯅꯥ ꯑꯃꯗꯤ ꯅꯣꯕꯤꯟ ꯆꯠꯈ꯭ꯔꯕꯗ ꯃꯈꯣꯏ ꯃꯃꯥꯟꯅꯕ ꯃꯃꯥꯟꯅꯕꯤ ꯇꯔꯨꯛ ꯑꯗꯣ ꯋꯥ ꯈꯟꯅꯍꯧꯏ, ꯆꯠꯁꯤꯔꯥ ꯆꯠꯀꯨꯝꯁꯤꯔꯥ ꯍꯥꯏꯗꯨꯅ꯫ ꯀꯔꯤꯒꯨꯝꯕ ꯆꯠꯂꯨꯔꯒꯅ ꯈꯨꯖꯥꯏ ꯑꯗꯨꯗꯒꯤ ꯇꯤꯃꯨ ꯂꯥꯏꯃꯨ ꯑꯣꯜꯂꯦ ꯍꯥꯏꯕ ꯄꯥꯎ ꯑꯃꯁꯨ ꯇꯥꯔꯤ꯫ ꯇꯤꯃꯨ ꯂꯥꯏꯃꯨꯁꯤꯡ ꯑꯗꯨꯅ ꯑꯩꯈꯣꯏꯕꯨ ꯍꯥꯠꯈ꯭ꯔꯕꯗꯤ ꯑꯩꯈꯣꯏ ꯀꯔꯝ ꯇꯧꯒꯅꯤ? ꯑꯗꯨꯅ ꯆꯠꯇꯕꯅ ꯍꯦꯟꯅ ꯐꯒꯗꯧꯔꯤꯕ꯭ꯔꯥ ꯍꯥꯏꯗꯨꯅ ꯋꯥ ꯇꯥꯅꯔꯛꯄꯗ ꯑꯃꯔꯖꯤꯠꯅ, ꯆꯠꯂꯨꯕꯅ ꯍꯦꯟꯅ ꯐꯒꯗꯕ ꯃꯥꯜꯂꯤ꯫ ꯀꯔꯤꯒꯨꯝꯕ ꯆꯠꯇ꯭ꯔꯕꯗꯤ ꯄꯥꯟꯊꯣꯏꯕꯤꯒꯤ ꯃꯃꯥꯡꯗ ꯍꯥꯏꯔꯝꯕ ꯁꯣꯏꯗꯅꯃꯛꯀꯤ ꯑꯩꯈꯣꯏꯁꯨ ꯌꯥꯎꯅ ꯁꯤꯔꯛꯀꯅꯤ ꯍꯥꯏꯕꯗꯨ ꯆꯨꯝꯒꯗꯕ ꯃꯥꯜꯂꯤ꯫ ꯄꯥꯟꯊꯣꯏꯕꯤꯒꯤ ꯃꯃꯥꯡꯗ ꯍꯥꯏꯔꯝꯕ ꯑꯗꯨ ꯑꯁꯦꯡꯕꯃꯛꯀꯤ ꯇꯥꯏꯕꯪ ꯑꯁꯤꯗꯁꯨ ꯑꯣꯏꯗꯨꯅ ꯃꯤꯑꯣꯏꯁꯤꯡ ꯑꯗꯨ ꯂꯥꯛꯇꯨꯅ ꯈꯨꯖꯥꯏ ꯑꯗꯨꯒꯤ ꯃꯇꯥꯡꯗ ꯋꯥꯔꯤ ꯁꯥꯔꯛꯂꯤꯕ ꯑꯁꯤꯅꯤ꯫ ꯑꯗꯨꯅ ꯄꯥꯟꯊꯣꯏꯕꯤꯒꯤ ꯃꯃꯥꯡꯗ ꯍꯥꯏꯔꯝꯈꯤꯕꯗꯨ ꯆꯨꯝꯒꯗꯕ ꯃꯥꯜꯂꯤ꯫ ꯑꯗꯨꯅ ꯑꯩꯈꯣꯏ ꯁꯤꯗ꯭ꯔꯤꯉꯩꯗ ꯌꯥꯝꯅ ꯊꯨꯅ ꯑꯩꯈꯣꯏ ꯂꯣꯛꯇꯥꯛ ꯄꯥꯠ ꯑꯗꯨꯗ ꯆꯠꯇꯨꯅ ꯂꯥꯏ ꯈꯨꯔꯨꯝꯅꯕ ꯇꯧꯁꯤ꯫" ꯑꯁꯨꯝꯅ ꯍꯥꯏꯅꯔꯗꯨꯅ ꯍꯧꯖꯤꯛꯇꯤ ꯃꯈꯣꯏ ꯇꯔꯨꯛ ꯑꯗꯣ ꯍꯌꯦꯡ ꯑꯌꯨꯛ ꯑꯉꯟꯕꯗ ꯂꯣꯛꯇꯥꯛꯇ ꯆꯠꯄ ꯍꯥꯏꯕꯗꯨ ꯌꯥꯅꯈ꯭ꯔꯦ꯫ ꯃꯁꯤꯒꯤ ꯃꯇꯨꯡ ꯃꯈꯣꯏ ꯇꯔꯨꯛꯃꯛ ꯑꯗꯣ ꯍꯌꯦꯡ ꯆꯠꯅꯅꯕ ꯁꯦꯝꯕ ꯁꯥꯕ ꯇꯧꯈ꯭ꯔꯕ ꯃꯇꯨꯡ ꯅꯨꯃꯤꯗꯥꯡ ꯋꯥꯏꯔꯝ ꯑꯣꯏꯁꯤꯜꯂꯛꯂꯦ꯫ ꯊꯧꯅꯥ ꯑꯃꯗꯤ ꯅꯣꯕꯤꯟꯁꯨ ꯋꯥ ꯇꯥꯅꯔꯤ꯫ ꯀꯔꯤꯒꯨꯝꯕ ꯑꯉꯥꯡꯁꯤꯡ ꯑꯗꯨꯅ ꯍꯥꯏꯕꯒꯤ ꯃꯇꯨꯡ ꯏꯟꯅ ꯍꯌꯦꯡꯁꯦ ꯂꯥꯛꯇ꯭ꯔꯕ, ꯅꯨꯃꯤꯠ 20ꯅꯤꯒꯤ ꯃꯇꯨꯡꯗ ꯂꯥꯛꯂꯕꯗꯤ ꯑꯆꯧꯕ ꯋꯥꯊꯣꯛ ꯂꯥꯟꯊꯣꯛ ꯑꯃꯗꯤ ꯃꯤꯁꯤ ꯃꯤꯅꯥ ꯊꯣꯛꯀꯗꯧꯔꯤꯕꯅꯤ꯫ ꯍꯧꯖꯤꯛ ꯑꯩꯈꯣꯏꯅ ꯅꯝꯁꯤꯟꯗꯨꯅ ꯊꯝꯕꯁꯨ ꯉꯝꯂꯛꯂꯔꯣꯏ꯫ ꯑꯗꯨꯅ ꯑꯩꯈꯣꯏ ꯀꯔꯤ ꯇꯧꯁꯤꯒꯦ ꯍꯥꯏꯕꯗꯨ ꯈꯟꯅꯁꯤ ꯍꯥꯏꯗꯨꯅ ꯊꯧꯅꯥꯅ ꯅꯣꯕꯤꯟꯗ ꯍꯥꯏꯔꯤ꯫ ꯃꯁꯤꯗꯒꯤꯗꯤ ꯅꯣꯕꯤꯟꯅ, "ꯂꯣꯛꯇꯥꯛ ꯄꯥꯠ ꯑꯁꯤꯗ ꯂꯩꯔꯤꯕ ꯂꯥꯏꯃꯣ ꯑꯁꯦ ꯅꯣꯡꯃ ꯅꯣꯡꯃꯒꯤ ꯃꯄꯥꯡꯒꯜ ꯀꯟꯕ ꯍꯦꯟꯖꯜꯂꯛꯂꯤ, ꯑꯩꯅ ꯁꯨꯝ ꯈꯟꯕꯗ꯫ ꯃꯔꯝ ꯑꯗꯨꯅ ꯑꯉꯥꯡꯁꯤꯡꯗꯣ ꯌꯥꯔꯒꯗꯤ ꯃꯈꯣꯏ ꯂꯥꯛꯄꯤꯔꯒꯗꯤ ꯍꯦꯟꯅ ꯐꯒꯅꯤ꯫" ꯃꯇꯝ ꯑꯗꯨꯗ ꯊꯧꯅꯥꯅ, "ꯐꯔꯦ, ꯑꯃꯕꯨ ꯑꯣꯏꯔꯦ, ꯑꯃꯕꯨ ꯑꯣꯏꯔꯦ, ꯑꯩ ꯀꯔꯤ ꯇꯧꯁꯤꯒꯦ ꯍꯥꯏꯕꯗꯣ ꯑꯃꯨꯛꯇꯪ ꯈꯟꯖꯔꯨꯈꯤꯒꯦ ꯃꯥꯃ, ꯑꯗꯨꯒ ꯃꯥꯃꯒ ꯄꯨꯟꯅ ꯊꯕꯛ ꯑꯁꯤ ꯇꯧꯃꯤꯟꯅꯔꯁꯤ꯫" ꯑꯁꯨꯝꯅ ꯍꯥꯏꯔꯝꯂꯒ ꯊꯧꯅꯥ ꯃꯌꯨꯝꯂꯣꯝꯗ ꯍꯜꯂꯛꯇꯨꯅ ꯃꯍꯥꯛꯀꯤ ꯂꯧꯇꯥꯡꯁꯪ ꯑꯗꯨꯗ ꯂꯩꯈꯤ꯫ ꯑꯁꯨꯝꯅ ꯇꯧꯗꯨꯅ ꯃꯇꯝ ꯑꯗꯨ ꯍꯧꯈ꯭ꯔꯕꯗ ꯑꯍꯤꯡꯒꯤ ꯃꯇꯝ ꯑꯣꯏꯔꯛꯂꯦ꯫ ꯃꯇꯝ ꯑꯗꯨꯗ ꯊꯧꯅꯥꯒꯤ ꯃꯍꯥꯛꯀꯤ ꯂꯧꯇꯥꯡꯁꯪ ꯑꯗꯨꯒꯤ ꯊꯣꯡꯗꯣ ꯀꯅꯥꯒꯨꯝꯕ ꯑꯃꯅ ꯀꯣꯛ ꯀꯣꯛ, ꯀꯣꯛ ꯀꯣꯛ ꯂꯥꯎꯅ ꯊꯤꯜꯂꯛꯏ꯫ ꯃꯁꯤꯗꯒꯤꯗꯤ ꯊꯧꯅꯥꯁꯨ ꯍꯧꯒꯠꯂꯗꯨꯅ ꯀꯅꯥꯅꯣ ꯍꯥꯏꯗꯨꯅ ꯊꯣꯡ ꯑꯗꯣ ꯍꯥꯡꯗꯣꯛꯂꯨꯕꯗ ꯃꯍꯥꯛꯅ ꯑꯉꯛꯄ ꯑꯃ ꯎꯔꯤ꯫ ꯃꯇꯧ ꯑꯁꯨꯝꯅ ꯊꯧꯅꯥꯅ ꯊꯣꯡ ꯑꯗꯨ ꯍꯥꯡꯗꯣꯛꯇꯨꯅ ꯌꯦꯡꯂꯛꯄꯗ ꯃꯍꯥꯛꯅ ꯎꯔꯤ ꯃꯗꯨꯗꯤ ꯂꯣꯛꯇꯥꯛ ꯑꯗꯨꯒꯤ ꯏꯃꯥꯏ ꯃꯊꯛ ꯑꯗꯨꯗ ꯂꯥꯏꯃꯣ ꯃꯈꯩ ꯄꯨꯟꯁꯤꯟꯅꯗꯨꯅ ꯂꯦꯞꯂꯒ ꯂꯩꯔꯤꯕꯗꯣ꯫ ꯃꯗꯨ ꯎꯕꯗ ꯊꯧꯅꯥ ꯃꯄꯥꯟꯗ ꯄꯔꯞ ꯄꯔꯞ ꯊꯣꯛꯂꯛꯂꯤ꯫ ꯑꯗꯨꯒ, "ꯍꯥꯏ, ꯀꯔꯤꯒꯤꯅꯣ ꯅꯈꯣꯏꯅ ꯑꯩꯕꯨ ꯑꯊꯦꯡꯕ ꯑꯍꯤꯡ ꯑꯁꯤꯗ ꯀꯧꯊꯣꯛꯂꯤꯕꯁꯤꯕꯣ? ꯅꯈꯣꯏ ꯃꯐꯝ ꯑꯁꯤ ꯊꯥꯗꯣꯛꯇꯨꯅ ꯆꯠꯈ꯭ꯔꯒꯦ ꯍꯥꯏꯔꯤꯕ꯭ꯔꯣ? ꯑꯗꯨꯕꯨ ꯑꯣꯏꯔꯕꯗꯤ ꯌꯥꯝꯅ ꯐꯕ ꯋꯥꯐꯝꯅꯤ꯫ ꯅꯈꯣꯏꯒꯤ ꯂꯩꯐꯝꯒꯤꯗꯃꯛꯇ ꯑꯩꯅ ꯁꯤꯟꯕꯤꯒꯗꯧꯔꯤꯕꯅꯤ꯫ ꯅꯈꯣꯏꯅ ꯑꯁꯨꯝꯅ ꯋꯥꯈꯜ ꯇꯥꯔꯛꯀꯅꯤ ꯍꯥꯏꯕꯁꯤꯗꯤ ꯑꯩꯗꯤ ꯈꯜꯂꯨꯗ꯭ꯔꯕꯅꯤ꯫" ꯑꯗꯨꯝꯅ ꯍꯥꯏꯔꯨꯕꯗ ꯊꯧꯅꯥꯒꯤ ꯃꯃꯥꯡꯗ ꯂꯦꯞꯇꯨꯅ ꯂꯩꯔꯤꯕ ꯂꯥꯏꯃꯨꯁꯤꯡ ꯑꯗꯣ ꯖꯔ ꯖꯔ ꯁꯟꯗꯣꯔꯛꯂꯦ꯫ ꯑꯗꯨꯒ ꯊꯧꯅꯥꯅ ꯂꯩꯔꯤꯕ ꯑꯗꯨꯒꯤ ꯃꯥꯏꯀꯩꯔꯣꯝꯗ ꯄꯨꯂꯞ ꯑꯣꯏꯅ ꯀꯣꯏꯁꯤꯟꯈ꯭ꯔꯕ ꯃꯇꯨꯡꯗ, ꯊꯧꯅꯥꯕꯨ ꯂꯥꯛꯇꯨꯅ ꯃꯈꯨꯠ ꯃꯁꯥ ꯑꯃꯗꯤ ꯃꯁꯥ ꯁꯥꯒꯜ ꯑꯗꯨ ꯂꯥꯛꯇꯨꯅ ꯏꯁꯤꯡꯒꯤ ꯏꯃꯥꯏ ꯃꯊꯛ ꯑꯗꯨꯗ ꯁꯣꯔꯣ ꯁꯣꯔꯣ ꯂꯥꯛꯇꯨꯅ ꯆꯤꯡꯈ꯭ꯔꯦ꯫ ꯑꯗꯨꯝꯅ ꯆꯤꯡꯈꯤꯕ ꯑꯗꯨꯗ ꯊꯧꯅꯥꯁꯨ ꯃꯍꯥꯛꯀꯤ ꯑꯔꯩꯕꯤ ꯄꯥꯡꯒꯜ ꯄꯨꯊꯣꯛꯇꯨꯅ ꯅꯥꯟꯊꯣꯛꯅꯅꯕ ꯍꯣꯠꯅꯩ, ꯑꯗꯨꯕꯨ ꯃꯍꯥꯛ ꯉꯝꯗ꯭ꯔꯦ꯫ ꯂꯥꯏꯃꯨ ꯂꯥꯏꯌꯥꯝꯁꯤꯡ ꯑꯗꯨꯅ ꯊꯧꯅꯥꯕꯨ ꯐꯥꯔꯒ ꯂꯥꯏꯖ ꯏꯔꯣꯟꯅꯨꯡ ꯑꯗꯨꯗ ꯎꯞꯁꯤꯟꯗꯨꯅ ꯅꯝꯁꯤꯟꯗꯨꯅ ꯊꯝꯃꯤ꯫ ꯊꯧꯅꯥꯁꯨ ꯃꯍꯥꯛꯀꯤ ꯂꯩꯖꯕ ꯂꯩꯋꯥ ꯃꯟꯇ꯭ꯔ ꯀꯌꯥ ꯁꯣꯟꯗꯨꯅ ꯅꯥꯟꯊꯣꯛꯅꯕ ꯍꯣꯠꯅꯔꯤ, ꯑꯗꯨꯕꯨ ꯃꯍꯥꯛ ꯂꯩꯋꯥ ꯁꯣꯟꯕ ꯌꯥꯗ꯭ꯔꯦ, ꯏꯁꯤꯡꯒꯤ ꯏꯔꯣꯟꯅꯨꯡꯗ ꯂꯩꯈꯤꯕꯅ꯫ ꯈꯨꯗꯛ ꯑꯗꯨꯗ ꯃꯍꯥꯛ ꯀꯔꯤ ꯇꯧꯒꯗꯕꯅꯣ ꯍꯥꯏꯕ ꯉꯝꯈꯤꯗ꯭ꯔꯦ꯫ ꯀꯔꯤꯃꯠꯇ ꯂꯦꯡꯕ ꯑꯣꯠꯄ, ꯀꯔꯤꯃꯠꯇ ꯊꯕꯛ ꯑꯃꯠꯇ ꯇꯧꯕ ꯉꯝꯈꯤꯗ꯭ꯔꯦ꯫ ꯃꯁꯤꯗꯒꯤꯗꯤ ꯊꯧꯅꯥꯗꯣ ꯏꯔꯣꯟꯅꯨꯡ ꯑꯗꯨꯗ ꯏꯔꯥꯛ ꯁꯟꯗꯨꯅ ꯑꯁꯨꯝ ꯑꯁꯨꯝ ꯃꯍꯥꯛ ꯋꯥꯁꯜꯂꯛꯂꯕꯗ ꯀꯔꯤ ꯇꯧꯁꯤꯒꯦ ꯍꯥꯏꯗꯨꯅ ꯈꯜꯂꯛꯂꯤ꯫ ꯁꯣꯝꯗꯗꯤ ꯂꯥꯏꯃꯨ ꯂꯥꯏꯌꯥꯝꯁꯤꯡ ꯑꯗꯨꯅ ꯃꯍꯥꯛꯄꯨ ꯃꯈꯣꯡ ꯃꯈꯨꯠ ꯐꯥꯗꯨꯅ ꯏꯁꯤꯡ ꯃꯅꯨꯡꯗ ꯖꯔ ꯖꯔ ꯑꯁꯨꯝ ꯅꯝꯁꯤꯜꯂꯛꯄꯅ ꯂꯣꯛꯇꯥꯛꯀꯤ ꯃꯈꯥ ꯊꯪꯕ ꯂꯩꯕꯥꯛ ꯑꯗꯣ ꯌꯧꯈ꯭ꯔꯦ꯫ ꯃꯁꯤꯗꯒꯤꯗꯤ ꯊꯧꯅꯥ ꯀꯔꯤ ꯑꯃꯠꯇ ꯂꯦꯡꯈꯤꯗ꯭ꯔꯦ, ꯐꯗ꯭ꯔꯥꯛ ꯐꯗ꯭ꯔꯥꯛ ꯇꯥꯈ꯭ꯔꯦ꯫ ꯂꯥꯏꯃꯨ ꯂꯥꯏꯌꯥꯝꯁꯤꯡ ꯑꯗꯣ ꯍꯔꯥꯎꯅ ꯊꯧꯅꯥꯒꯤ ꯑꯁꯤꯕ ꯑꯗꯨꯒꯤ ꯑꯀꯣꯏꯕꯗ ꯆꯣꯡ ꯐꯟꯗꯨꯅ ꯖꯒꯣꯏ ꯁꯥꯔꯤ꯫ ꯍꯧꯖꯤꯛꯇꯤ ꯃꯈꯣꯏꯅ ꯇꯧꯅꯤꯡꯕꯗ ꯇꯧꯕ ꯌꯥꯔꯒꯅꯤ ꯍꯥꯏꯗꯨꯅ ꯃꯐꯝ ꯑꯗꯨꯗꯒꯤ ꯀꯥꯏꯗꯨꯅ ꯆꯠꯈꯤꯅꯕ ꯍꯣꯠꯅꯔꯛꯂꯤ꯫ ꯃꯇꯝ ꯑꯗꯨꯗ ꯈꯪꯍꯧꯗꯅ ꯊꯧꯅꯥꯗꯣ ꯃꯍꯥꯛ ꯏꯔꯣꯟꯅꯨꯡ ꯑꯗꯨꯗꯒꯤ ꯑꯔꯪꯕ ꯃꯉꯥꯜ ꯑꯃꯒ ꯂꯣꯏꯅꯅ ꯇꯞꯅ ꯇꯞꯅ ꯇꯥꯎꯈꯠꯂꯛꯂꯤ꯫ ꯃꯁꯤꯗꯒꯤꯗꯤ ꯂꯥꯏꯃꯨꯁꯤꯡ ꯑꯗꯨꯅ ꯃꯍꯥꯛꯄꯨ ꯅꯝꯁꯤꯟꯅꯅꯕꯒꯤꯗꯃꯛꯇ ꯆꯦꯟꯁꯤꯟꯅꯔꯛꯂꯤ, ꯑꯗꯨꯕꯨ ꯀꯅꯥꯅꯁꯨ ꯃꯍꯥꯛꯄꯨ ꯅꯝꯁꯤꯟꯕ ꯉꯝꯈꯤꯗ꯭ꯔꯦ꯫ ꯃꯍꯥꯛꯀꯤ ꯃꯅꯥꯛ ꯆꯪꯂꯨꯕ ꯑꯃꯠꯇ ꯉꯝꯈꯤꯗ꯭ꯔꯦ꯫ ꯃꯁꯤꯗꯒꯤꯗꯤ ꯊꯧꯅꯥꯗꯣ ꯃꯃꯤꯠ ꯇꯞꯅ ꯄꯥꯡꯊꯣꯔꯛꯄꯗꯗꯤ ꯃꯍꯥꯛꯀꯤ ꯃꯃꯤꯠꯀꯤ ꯃꯉꯥꯜꯅ ꯂꯩꯔꯤꯕ ꯂꯥꯏꯃꯨꯁꯤꯡ ꯑꯗꯣ ꯂꯥꯏꯖ ꯏꯔꯣꯟꯅꯨꯡꯗ ꯃꯃꯤ ꯑꯃꯒꯨꯝꯅ ꯃꯥꯡꯅꯈꯤ꯫ ꯊꯧꯅꯥꯅ ꯃꯁꯤꯗꯤ ꯌꯥꯔꯔꯣꯏ ꯍꯥꯏꯗꯨꯅ ꯂꯩꯔꯤꯕ ꯂꯥꯏꯃꯨꯁꯤꯡ ꯑꯗꯨꯒꯤ ꯃꯃꯤꯁꯤꯡ ꯑꯗꯨꯗ ꯃꯍꯥꯛꯀꯤ ꯀꯜꯂꯕ ꯅꯨꯡꯁꯤꯠꯀꯤ ꯑꯣꯏꯕ ꯁꯥꯍꯨꯝ ꯀꯌꯥꯅ ꯃꯗꯣꯟ ꯊꯛꯇ ꯀꯥꯝꯈꯠꯇꯨꯅ ꯑꯀꯟꯕ ꯅꯣꯡꯂꯩ ꯅꯨꯡꯁꯤꯠ ꯀꯌꯥ ꯁꯦꯝꯈ꯭ꯔꯦ꯫ ꯑꯗꯨꯒ ꯏꯁꯤꯡꯁꯤꯡ ꯑꯗꯣ ꯏꯔꯩ ꯀꯟꯅ ꯀꯟꯅ ꯎꯪꯍꯜꯂꯛꯂꯤ꯫ ꯃꯗꯨꯗ ꯅꯠꯇꯅ ꯀꯜꯂꯕ ꯃꯆꯤꯟ ꯇꯨꯝꯂꯕ ꯅꯣꯡꯂꯤꯛ ꯀꯌꯥ ꯂꯦꯞꯄ ꯂꯩꯇꯅ ꯍꯩꯊꯔꯛꯇꯨꯅ ꯍꯧꯖꯤꯛꯇꯤ ꯂꯥꯏꯖ ꯏꯔꯣꯟꯅꯨꯡꯗ ꯃꯃꯤ ꯑꯃꯒꯨꯝꯅ ꯂꯩꯔꯤꯕ ꯂꯥꯏꯃꯨ ꯃꯌꯥꯝ ꯑꯗꯣ ꯍꯧꯖꯤꯛꯇꯤ ꯃꯈꯣꯏ ꯆꯦꯟꯐꯝ ꯂꯩꯇꯗꯨꯅ ꯀꯥꯏ ꯀꯥꯏꯗꯨꯅ ꯐꯨꯝ ꯃꯈꯥꯗ ꯂꯣꯠꯁꯤꯟꯕ ꯌꯥꯎ, ꯂꯩꯅꯨꯡ ꯌꯧꯅ ꯆꯪꯁꯤꯟꯗꯨꯅ ꯂꯣꯠꯄ ꯌꯥꯎ ꯇꯧꯗꯨꯅ ꯂꯣꯛꯇꯥꯛꯇꯣ ꯏꯊꯛ ꯏꯄꯣꯝ ꯍꯧꯔꯦ꯫ ꯃꯁꯤꯗꯒꯤꯗꯤ ꯊꯧꯅꯥ ꯍꯦꯟꯅ ꯍꯦꯟꯅ ꯁꯥꯎꯒꯠꯂꯛꯇꯨꯅ ꯂꯣꯛꯇꯥꯛ ꯑꯗꯣ ꯃꯊꯛ ꯃꯈꯥ ꯑꯣꯜꯂꯒꯦ ꯃꯇꯥꯒꯨꯝ ꯏꯁꯤꯡ ꯄꯨꯝꯅꯃꯛ ꯌꯥꯝꯅ ꯑꯀꯟꯕ ꯏꯊꯛ ꯏꯔꯩꯒ ꯂꯣꯏꯅꯅ ꯏꯄꯣꯝ ꯍꯧꯍꯜꯂꯛꯂꯤ꯫ ꯑꯁꯨꯝꯅ ꯇꯧꯔꯛꯄꯗꯨꯗ ꯂꯥꯏꯃꯨꯁꯤꯡ ꯑꯗꯨ ꯃꯐꯝ ꯃꯔꯥꯡ ꯈꯪꯗꯅ ꯂꯣꯛꯇꯥꯛ ꯑꯗꯨꯗꯒꯤ ꯆꯦꯟꯊꯣꯛꯈꯤꯕꯁꯨ ꯉꯝꯗꯅ ꯋꯥꯅ ꯆꯥꯛꯅ ꯃꯐꯝ ꯑꯗꯨꯋꯥꯏꯗ ꯅꯩꯗꯨꯅ ꯂꯩꯔꯤ꯫ ꯃꯁꯤꯗꯒꯤꯗꯤ ꯃꯈꯣꯏ ꯑꯇꯣꯞꯄ ꯃꯐꯝ ꯑꯃꯔꯣꯝꯗ ꯌꯥꯝꯅ ꯀꯟꯅ ꯀꯟꯅ ꯊꯨꯅ ꯌꯥꯡꯅ ꯆꯦꯟꯅꯈꯤ꯫ ꯑꯁꯨꯝꯅ ꯅꯩꯕ ꯌꯥꯕ ꯅꯩꯔꯝꯂꯕ ꯃꯇꯨꯡꯗ ꯊꯧꯅꯥꯅ ꯂꯥꯏꯃꯨꯁꯤꯡ ꯑꯗꯣ ꯃꯍꯥꯛꯀꯤ ꯃꯅꯥꯛꯇ ꯈꯨꯗꯛ ꯑꯁꯤꯗ ꯌꯥꯝꯅ ꯊꯨꯅ ꯂꯥꯛꯅꯅꯕꯒꯤꯗꯃꯛꯇ ꯑꯀꯟꯕ ꯌꯥꯊꯪ ꯇꯧꯈ꯭ꯔꯦ꯫ ꯑꯗꯨꯕꯨ ꯂꯥꯏꯃꯨ ꯑꯃꯠꯇ ꯂꯥꯛꯎ ꯍꯥꯏꯕ ꯌꯥꯗꯕꯗꯒꯤ ꯊꯧꯅꯥꯅ ꯃꯍꯥꯛꯀꯤ ꯃꯈꯨꯠ ꯃꯁꯥ, ꯃꯅꯪꯒꯟ ꯑꯃꯗꯤ ꯑꯇꯩ ꯑꯇꯩ ꯃꯐꯝꯁꯤꯡꯗꯒꯤ ꯂꯪꯂꯕ ꯊꯧꯔꯤꯒꯨꯝꯂꯕ ꯃꯆꯤꯟ ꯇꯨꯝꯕ ꯎꯔꯤ ꯋꯥꯔꯤꯒꯨꯝꯅ ꯃꯌꯥꯝ ꯑꯃ ꯊꯤꯟꯊꯣꯔꯛꯇꯨꯅ ꯑꯊꯥꯞꯄꯗ ꯆꯦꯟꯅꯈ꯭ꯔꯕ ꯃꯌꯥꯝ ꯑꯗꯨ ꯂꯥꯏꯖ ꯏꯔꯣꯟꯅꯨꯡꯗ ꯂꯨꯞꯇꯨꯅ ꯆꯤꯡꯗꯨꯅ ꯄꯨꯔꯛꯂꯤ꯫ ꯇꯧꯔꯤꯕꯁꯤꯡ ꯑꯁꯤ ꯀꯅꯥ ꯑꯃꯠꯇꯅ ꯎꯕ ꯅꯠꯇꯦ꯫ ꯑꯗꯨꯕꯨ ꯅꯣꯕꯤꯟꯗꯤ ꯊꯧꯅꯥꯅ ꯀꯔꯤꯒꯨꯝꯕ ꯈꯔꯗꯤ ꯁꯣꯏꯗꯅ ꯉꯁꯤꯒꯤ ꯑꯍꯤꯡ ꯑꯁꯤꯗ ꯇꯧꯔꯛꯀꯅꯤ ꯍꯥꯏꯕꯁꯤ ꯈꯪꯕꯅꯤꯅ ꯂꯣꯛꯇꯥꯛ ꯈꯣꯡꯕꯥꯜꯗ ꯍꯤꯊꯥꯡꯐꯝ ꯑꯗꯨꯗ ꯃꯍꯥꯛ ꯂꯦꯞꯇꯨꯅ ꯌꯦꯡꯕꯅ ꯃꯔꯝ ꯑꯣꯏꯔꯒ ꯑꯔꯥꯞꯄꯗ ꯃꯉꯥꯜ ꯅꯥꯏꯅ ꯑꯃꯨꯛ ꯑꯃꯨꯛ ꯏꯂꯪ ꯏꯂꯪ ꯂꯪꯈꯠꯂꯤꯕ ꯑꯃꯗꯤ ꯂꯣꯛꯇꯥꯛ ꯑꯗꯨ ꯈꯛꯇꯗ ꯅꯣꯡ ꯍꯩꯊꯔꯤꯕꯗꯨ ꯃꯍꯥꯛꯅꯗꯤ ꯎꯔꯤꯕꯅꯤ꯫ ꯇꯧꯔꯤꯕꯁꯤꯡ ꯑꯁꯤ ꯊꯧꯅꯥꯒ ꯇꯤꯃꯨ ꯂꯥꯏꯃꯨꯁꯤꯡ ꯑꯗꯨꯒ ꯑꯀꯟꯕ ꯂꯥꯜ ꯑꯃꯗꯤ ꯁꯣꯛꯅꯔꯦ ꯍꯥꯏꯕꯁꯤ ꯃꯍꯥꯛꯅ ꯈꯪꯂꯤꯕꯅꯤ꯫ ꯑꯗꯨꯕꯨ ꯃꯍꯥꯛꯅ ꯆꯪꯁꯤꯜꯂꯨꯕꯗꯤ ꯌꯥꯕ ꯅꯠꯇꯦ꯫ ꯀꯔꯤꯒꯨꯝꯕꯗ ꯆꯪꯁꯤꯜꯂꯨꯔꯕꯗꯤ ꯃꯍꯥꯛ ꯃꯊ꯭ꯋꯥꯏ ꯃꯥꯡꯒꯗꯧꯔꯤꯕꯅꯤ꯫ ꯑꯁꯨꯝꯅ ꯇꯧꯗꯨꯅ ꯍꯧꯖꯤꯛꯇꯤ ꯃꯇꯝ ꯑꯗꯨ ꯍꯧꯈ꯭ꯔꯕꯗ ꯁꯣꯝꯗ ꯊꯧꯅꯥꯁꯨ ꯇꯤꯃꯨ ꯂꯥꯏꯃꯨꯁꯤꯡ ꯑꯗꯨꯒ ꯂꯥꯟꯊꯦꯡꯅꯕ ꯌꯥꯕ ꯂꯥꯟꯊꯦꯡꯅꯔꯕ ꯃꯇꯨꯡꯗ ꯃꯍꯥꯛꯅ ꯇꯤꯃꯨ ꯂꯥꯏꯃꯨꯁꯤꯡ ꯑꯗꯨꯕꯨ ꯐꯥꯖꯤꯟꯗꯨꯅ ꯊꯅꯝꯂꯤ꯫ ꯇꯤꯃꯨ ꯂꯥꯏꯃꯨꯁꯤꯡ ꯑꯗꯣ ꯂꯣꯏꯁꯤꯟꯕꯗꯤ ꯌꯥꯔꯕꯅꯤ, ꯑꯗꯨꯕꯨ ꯍꯧꯖꯤꯛꯀꯤ ꯑꯣꯏꯅꯗꯤ ꯂꯣꯏꯁꯤꯟꯕ ꯌꯥꯗ꯭ꯔꯤ꯫ ꯃꯔꯝꯗꯤ ꯇꯤꯃꯨ ꯂꯥꯏꯃꯨꯁꯤꯡ ꯑꯗꯣ ꯂꯣꯏꯁꯤꯜꯂꯤꯕꯅꯤ ꯍꯥꯏꯗꯨꯅ ꯄꯨꯈ꯭ꯔꯕꯁꯨ ꯑꯗꯨꯃꯛ ꯃꯈꯥꯛ ꯂꯩꯍꯧꯒꯗꯧꯔꯤꯕꯅꯤ꯫ ꯑꯗꯨꯅ ꯃꯈꯥꯛꯀ ꯑꯃꯠꯇ ꯂꯩꯇꯕꯤꯗ ꯄꯨꯂꯞ ꯈꯣꯝꯗꯨꯅ ꯖꯒꯥ ꯑꯃꯗ ꯍꯨꯟꯗꯣꯛꯇꯨꯅ ꯄꯨꯈꯤꯅꯕꯒꯤꯗꯃꯛꯇ ꯊꯧꯅꯥꯅ ꯀꯔꯤꯒꯨꯝꯕ ꯑꯆꯧꯕ ꯂꯥꯏꯒꯤ ꯑꯣꯏꯕ ꯊꯧꯔꯝ ꯈꯔ ꯂꯥꯏꯁꯣꯟ ꯇꯤꯟꯁꯣꯟ ꯇꯧꯗꯨꯅ ꯄꯥꯡꯊꯣꯛꯇꯕ ꯌꯥꯗꯦ꯫ ꯃꯔꯝ ꯑꯁꯤꯒꯤꯗꯃꯛꯇꯅꯤ ꯊꯧꯅꯥꯅ ꯑꯃꯨꯛ ꯃꯌꯨꯝꯂꯣꯝꯗ ꯂꯥꯏ ꯄꯨꯝꯅꯃꯛ ꯑꯗꯨ ꯐꯥꯖꯤꯜꯂꯝꯂꯒ ꯍꯜꯂꯛꯂꯤꯕꯁꯤ꯫ ꯑꯁꯨꯝꯅ ꯇꯧꯗꯨꯅ ꯊꯧꯅꯥ ꯃꯌꯨꯝ ꯌꯧꯁꯤꯜꯂꯛꯂꯕꯗ ꯊꯧꯅꯥꯅ ꯃꯍꯥꯛꯀꯤ ꯌꯨꯝꯒꯤ ꯊꯣꯡ ꯑꯗꯣ ꯇꯞꯅ ꯍꯥꯡꯗꯣꯛꯂꯨꯏ꯫ ꯑꯁꯨꯝꯅ ꯍꯥꯡꯗꯣꯛꯂꯨꯕ ꯃꯇꯝ ꯑꯗꯨꯗ ꯇꯨꯡꯂꯣꯝꯗꯒꯤ "ꯏꯕꯨꯡꯉꯣ ꯊꯧꯅꯥ" ꯍꯥꯏꯗꯨꯅ ꯀꯧꯔꯛꯄꯗ ꯊꯧꯅꯥ ꯀꯅꯥ ꯑꯣꯏꯔꯕꯖꯥꯠꯅꯣ ꯍꯥꯏꯗꯨꯅ ꯁꯠ ꯂꯩꯊꯣꯛꯂꯒ ꯌꯦꯡꯂꯨꯏ꯫ ꯃꯇꯝ ꯑꯗꯨꯗ ꯑꯍꯜ ꯑꯣꯏꯔꯕ, ꯃꯀꯣꯛꯇ ꯑꯉꯧꯕ ꯀꯣꯛꯁꯦꯠ ꯌꯦꯠꯄ ꯑꯍꯜ ꯑꯃ ꯂꯦꯞꯂꯒ ꯂꯩꯔꯝꯂꯦ꯫ ꯃꯗꯨ ꯎꯕꯗ ꯊꯧꯅꯥꯅ, "ꯀꯅꯥ ꯑꯣꯏꯔꯕꯅꯣ? ꯑꯩ ꯈꯨꯔꯨꯝꯖꯔꯤ꯫" ꯑꯗꯨꯝꯅ ꯍꯥꯏꯔꯛꯄꯗ ꯑꯍꯜ ꯑꯗꯨꯅ, "ꯑꯩ ꯅꯪꯕꯨ ꯍꯧꯖꯤꯛ ꯀꯟꯕꯤꯈꯤꯕ ꯈꯣꯌꯨꯝ ꯂꯥꯏ ꯑꯗꯨꯅꯤ꯫ ꯑꯩꯅ ꯃꯐꯝ ꯑꯁꯤꯗ ꯂꯥꯛꯂꯤꯕꯁꯤ ꯑꯇꯩ ꯑꯃꯒꯤ ꯅꯠꯇꯦ꯫ ꯅꯍꯥꯛꯅ ꯂꯥꯏ ꯑꯁꯤ ꯉꯁꯤ ꯍꯧꯖꯤꯛ ꯐꯥꯎꯕ ꯂꯣꯏꯁꯤꯟꯗ꯭ꯔꯤꯕꯁꯤ ꯀꯔꯤ ꯃꯔꯝꯒꯤꯅꯣ? ꯃꯍꯥꯛ ꯌꯥꯝꯅ ꯐꯠꯇꯕ ꯑꯃꯗꯤ ꯍꯦꯟꯅ ꯍꯦꯟꯅ ꯁꯥꯊꯤꯔꯛꯀꯗꯧꯔꯤꯕ ꯂꯥꯏꯁꯤꯡꯅꯤ꯫ ꯃꯔꯝ ꯑꯁꯤꯅ ꯅꯍꯥꯛꯅ ꯑꯊꯨꯕ ꯃꯇꯝꯗ ꯂꯣꯏꯁꯤꯟꯅꯕꯒꯤꯗꯃꯛꯇ ꯍꯣꯠꯅꯒꯗꯕꯅꯤ꯫ ꯉꯁꯤ ꯂꯣꯏꯁꯤꯟꯕ ꯌꯥꯔꯕꯗꯨꯗ ꯀꯔꯤꯒꯤꯗꯃꯛꯇ ꯂꯣꯏꯁꯤꯟꯕ ꯉꯝꯗ꯭ꯔꯤꯕꯅꯣ?" ꯑꯗꯨꯝꯅ ꯍꯥꯏꯔꯛꯄꯗꯨꯗ ꯊꯧꯅꯥꯅ, "ꯃꯈꯣꯏꯁꯤꯡ ꯑꯁꯤ ꯀꯔꯤꯒꯨꯝꯕ ꯑꯩꯅ ꯂꯣꯏꯁꯤꯜꯂꯤꯕꯅꯤ ꯍꯥꯏꯗꯨꯅ ꯃꯐꯝ ꯑꯁꯤꯗꯒꯤ ꯄꯨꯈ꯭ꯔꯕꯁꯨ, ꯃꯈꯣꯏꯕꯨ ꯁꯦꯟꯅꯗꯨꯅ ꯁꯥꯟꯅꯔꯝꯕ ꯃꯍꯥꯛꯅ, ꯍꯥꯏꯕꯗꯤ ꯂꯣꯛꯇꯥꯛ ꯈꯣꯡꯕꯥꯜ ꯑꯁꯤꯗ ꯂꯩꯔꯤꯕ ꯂꯥꯏꯃꯨ ꯑꯁꯤꯅ ꯈꯨꯖꯥꯏ ꯑꯣꯜꯂꯤꯉꯩ ꯃꯇꯝꯗ ꯈꯨꯖꯥꯏ ꯑꯗꯨꯕꯨ ꯄꯥꯏꯗꯨꯅ ꯁꯥꯟꯅꯔꯝꯕ ꯃꯈꯣꯏ ꯑꯉꯥꯡ ꯇꯔꯨꯛ ꯑꯗꯨꯒꯤ ꯃꯁꯥꯗ ꯑꯃꯨꯛ ꯍꯟꯖꯤꯟꯗꯨꯅ ꯆꯪꯈꯤꯒꯗꯧꯔꯤ꯫ ꯃꯔꯝ ꯑꯁꯤꯒꯤꯗꯃꯛꯇ ꯃꯈꯣꯏꯒꯤ ꯃꯁꯥꯗꯁꯨ ꯆꯪꯗꯅꯕ, ꯑꯃꯨꯛ ꯍꯟꯅ ꯀꯅꯥꯒꯤ ꯃꯐꯝꯗꯁꯨ ꯌꯦꯠꯄ ꯅꯥꯏꯗꯅꯕꯒꯤꯗꯃꯛꯇ ꯑꯩꯅ ꯄꯨꯂꯞ ꯑꯣꯏꯅ ꯂꯣꯏꯁꯤꯟꯕ ꯄꯥꯝꯂꯤ꯫ ꯃꯔꯝ ꯑꯁꯤꯒꯤꯗꯃꯛ ꯑꯉꯥꯡꯁꯤꯡ ꯑꯗꯨꯕꯨꯁꯨ ꯑꯩꯅ ꯂꯥꯛꯎ ꯍꯥꯏꯗꯨꯅ ꯍꯥꯏꯈ꯭ꯔꯕꯅꯤ꯫ ꯃꯈꯣꯏꯅꯕꯨ ꯍꯌꯦꯡ ꯂꯥꯛꯂꯕꯗꯤ ꯁꯨꯡꯁꯣꯏ ꯁꯣꯏꯗꯅ ꯂꯥꯏ ꯑꯁꯤ ꯂꯣꯏꯁꯤꯟꯕꯗꯤ ꯁꯨꯡꯁꯣꯏ ꯁꯣꯏꯗꯅ ꯉꯝꯂꯒꯅꯤ꯫ ꯃꯔꯝ ꯑꯁꯤꯒꯤꯗꯃꯛꯇꯅꯤ ꯑꯩꯅ ꯂꯥꯏ ꯑꯁꯦ ꯂꯣꯏꯁꯤꯟꯗ꯭ꯔꯤꯕꯁꯤ꯫ ꯑꯩꯅ ꯐꯅ ꯌꯥꯝꯅ ꯆꯦꯛꯁꯤꯟꯅ ꯃꯈꯣꯏꯁꯤꯡ ꯑꯁꯤꯕꯨ ꯂꯣꯏꯁꯤꯜꯂꯤꯕꯅꯤ ꯍꯥꯏꯗꯨꯅ ꯑꯩꯅ ꯅꯝꯁꯤꯜꯂꯨꯔꯕꯁꯨ ꯀꯔꯤꯁꯨ ꯀꯥꯟꯅꯕ ꯂꯩꯔꯣꯏ꯫ ꯃꯈꯣꯏꯅ ꯂꯣꯛꯇꯥꯛ ꯑꯁꯤꯗ ꯂꯥꯛꯄꯕꯨꯗꯤ ꯉꯝꯂꯔꯣꯏ ꯍꯥꯏꯕꯕꯨ ꯃꯈꯣꯏꯅ ꯑꯉꯥꯡꯁꯤꯡ ꯑꯗꯨꯒꯤ ꯃꯁꯥ ꯃꯅꯨꯡꯗ ꯆꯪꯈꯤꯒꯗꯧꯔꯤꯕꯅꯤ꯫ ꯑꯗꯨꯝꯅ ꯇꯧꯔꯒ ꯂꯩꯕꯥꯛ ꯀꯥꯡꯈꯣꯡ ꯆꯥꯏꯍꯜꯂꯛꯀꯗꯧꯔꯤꯕꯅꯤ꯫ ꯐꯠꯇꯕ ꯊꯕꯛꯅ ꯀ꯭ꯔꯤꯛ ꯀ꯭ꯔꯤꯛ ꯏꯟꯗꯅ ꯇꯧꯔꯛꯀꯗꯧꯔꯤꯕꯅꯤ꯫ ꯃꯔꯝ ꯑꯁꯤ ꯂꯩꯕꯅ ꯑꯩꯅ ꯇꯤꯃꯨ ꯂꯥꯏꯃꯨꯁꯤꯡ ꯑꯗꯨꯕꯨ ꯂꯣꯏꯁꯤꯟꯗꯕꯅꯤ꯫" ꯑꯁꯨꯝꯅ ꯍꯥꯏꯔꯛꯄ ꯑꯗꯨꯗ ꯍꯧꯖꯤꯛ ꯊꯧꯅꯥꯒꯤ ꯃꯃꯥꯡꯗ ꯂꯦꯞꯂꯒ ꯂꯩꯔꯤꯕ ꯂꯥꯏ ꯑꯗꯨꯅ, "ꯐꯔꯦ, ꯑꯗꯨ ꯑꯣꯏꯔꯕꯗꯤ ꯑꯉꯥꯡꯁꯤꯡ ꯑꯗꯨ ꯍꯦꯛ ꯂꯥꯛꯄꯒ ꯂꯣꯏꯁꯤꯜꯂꯨ꯫ ꯃꯐꯝ ꯑꯁꯤꯗ ꯈꯣꯌꯨꯝ ꯂꯥꯌꯥꯝ ꯃꯌꯥꯝ ꯑꯃ ꯂꯩꯔꯤ ꯍꯥꯏꯕꯁꯤ ꯅꯍꯥꯛꯅ ꯀꯥꯎꯒꯅꯨ꯫ ꯐꯔꯦ, ꯑꯩꯍꯥꯛ ꯆꯠꯂꯒꯦꯀꯣ꯫" ꯑꯁꯨꯝꯅ ꯍꯥꯏꯔꯝꯂꯒ ꯂꯥꯏ ꯑꯗꯣ ꯂꯦꯝꯂꯩ ꯉꯥ ꯑꯃ ꯈꯨꯗꯛꯇ ꯑꯣꯟꯗꯨꯅ ꯏꯁꯤꯡꯗ ꯆꯕꯨꯛ ꯆꯣꯡꯊꯈꯤꯕꯗꯨ ꯊꯧꯅꯥꯅ ꯎꯍꯧꯔꯤ꯫ ꯃꯗꯨ ꯎꯕꯗ ꯊꯧꯅꯥꯅ, "ꯑꯣ, ꯑꯩꯅ ꯇꯧꯔꯤꯕ ꯊꯕꯛꯁꯤ ꯈꯣꯌꯨꯝ ꯂꯌꯥꯝꯅꯁꯨ ꯈꯪꯕ ꯑꯣꯏꯔꯦ꯫ ꯑꯗꯨꯒ ꯑꯩꯒꯤ ꯏꯁꯥ ꯃꯅꯨꯡꯗ ꯀꯔꯤꯒꯤꯗꯃꯛꯇ ꯂꯣꯛꯇꯥꯛ ꯂꯥꯏꯔꯦꯝꯕꯤ ꯏꯃꯥꯅ ꯑꯗꯨꯃꯛ ꯆꯪꯗꯨꯅ ꯂꯩꯇ꯭ꯔꯤꯕꯅꯣ? ꯑꯩꯉꯣꯟꯗ ꯂꯥꯏ ꯇꯤꯟꯒꯤ ꯑꯣꯏꯕ ꯈꯔ ꯈꯛꯇꯃꯛ ꯇꯥꯛꯂꯝꯂꯒ ꯍꯦꯛ ꯍꯦꯛ ꯃꯍꯥꯛꯅ ꯆꯠꯈ꯭ꯔꯤꯕꯁꯤꯅ ꯀꯔꯤꯒꯤꯅꯣ? ꯃꯍꯥꯛꯅ ꯑꯩꯕꯨ ꯑꯗꯨꯃꯛ ꯁꯦꯟꯅꯗꯨꯅ ꯑꯩꯒꯤ ꯏꯁꯥ ꯃꯅꯨꯡꯗ ꯀꯥꯏꯗꯣꯡꯗꯨꯅ ꯑꯗꯨꯃꯛ ꯂꯩꯕ ꯇꯥꯔꯕꯗꯤ ꯀꯅꯥ ꯑꯃꯠꯇꯅ ꯑꯩꯕꯨ ꯃꯥꯏꯊꯤꯕ ꯄꯤꯕ ꯉꯝꯂꯣꯏꯗꯕꯅꯤ꯫ ꯐꯔꯦ, ꯃꯁꯤꯅ ꯋꯥꯐꯝ ꯑꯃ ꯑꯣꯏꯈ꯭ꯔꯒ ꯍꯌꯦꯡ ꯑꯉꯥꯡꯁꯤꯡ ꯑꯗꯨ ꯁꯨꯡꯁꯣꯏ ꯁꯣꯏꯗꯅ ꯂꯥꯛꯅꯅꯕ ꯑꯩ ꯄꯥꯟꯊꯣꯏꯕꯤ ꯍꯥꯏꯔꯤꯕ ꯑꯉꯥꯡ ꯑꯗꯨꯒꯤ ꯈꯨꯝꯂꯦꯟ ꯃꯪꯂꯥꯟꯗ ꯆꯪꯁꯤꯟꯗꯨꯅ ꯑꯩ ꯂꯥꯛꯅꯅꯕ ꯌꯥꯊꯪ ꯇꯧꯈ꯭ꯔꯒꯦ꯫" ꯑꯁꯨꯝꯅ ꯊꯧꯅꯥ ꯃꯍꯥꯛꯀꯤ ꯊꯣꯡ ꯑꯗꯨ ꯂꯣꯟꯁꯤꯜꯂꯒ ꯃꯍꯥꯛꯀꯤ ꯂꯩꯔꯤꯕ ꯐꯃꯨꯡ ꯑꯗꯨꯗ ꯅꯤꯡꯉꯥꯏꯗꯅ ꯑꯗꯨꯃꯛ ꯇꯨꯝꯊꯈ꯭ꯔꯦ꯫ ꯁꯣꯝꯗꯁꯨ ꯅꯣꯕꯤꯟ ꯂꯣꯛꯇꯥꯛ ꯈꯣꯡꯕꯥꯜ ꯑꯗꯨꯗ ꯐꯅ ꯀꯨꯏꯅ ꯂꯩꯔꯝꯂꯕ ꯃꯇꯨꯡꯗ ꯀꯔꯤ ꯑꯃꯠꯇ ꯇꯧꯔꯛꯈꯤꯗ꯭ꯔꯕ ꯑꯗꯨꯗꯗꯤ ꯂꯥꯟ ꯂꯣꯏꯔꯕ ꯃꯥꯜꯂꯦ ꯈꯜꯂꯗꯨꯅ ꯃꯍꯥꯛꯁꯨ ꯃꯌꯨꯝꯂꯣꯝꯗ ꯍꯜꯂꯛꯂꯤ꯫ ꯑꯁꯨꯝꯅ ꯇꯧꯗꯨꯅ ꯃꯊꯪꯒꯤ ꯅꯣꯡꯉꯥꯜꯂꯦ꯫ ꯅꯣꯡꯉꯥꯜꯂꯛꯄ ꯑꯗꯨꯗ ꯑꯃꯥꯏꯕ ꯅꯣꯕꯤꯟ ꯊꯧꯅꯥꯒꯤ ꯃꯌꯨꯝꯗ ꯂꯥꯛꯂꯤ꯫ ꯃꯇꯝ ꯑꯗꯨꯗ ꯊꯧꯅꯥꯗꯣ ꯑꯌꯨꯛꯀꯤ ꯆꯥꯛ ꯏꯁꯤꯡ ꯊꯣꯡ ꯊꯥꯛꯅꯅꯕ ꯇꯧꯗꯨꯅ ꯂꯩꯔꯝꯂꯤ꯫ ꯏꯟꯁꯥꯡꯁꯨ ꯂꯩꯇꯦ ꯍꯥꯏꯗꯨꯅ ꯂꯣꯛꯇꯥꯛ ꯄꯥꯠ ꯑꯗꯨꯗꯒꯤ ꯐꯥꯔꯨꯕ ꯉꯥ ꯈꯔ ꯃꯍꯥꯛꯅ ꯁꯦꯝ ꯁꯥꯗꯨꯅ ꯊꯣꯡꯅꯅꯕꯒꯤꯗꯃꯛꯇ ꯇꯧꯔꯝꯂꯤ꯫ ꯃꯇꯝ ꯑꯗꯨꯗ ꯑꯃꯥꯏꯕ ꯅꯣꯕꯤꯟ ꯆꯪꯁꯤꯜꯂꯛꯄꯗꯨ ꯎꯕꯗ ꯊꯧꯅꯥꯅ, "ꯑꯦ, ꯃꯥꯃ, ꯆꯪꯁꯤꯟꯕꯤꯔꯣ, ꯀꯔꯤꯅꯣ ꯏꯊꯥ ꯊꯥꯖꯗꯅ?" "ꯑꯩ ꯀꯔꯤꯒꯨꯝꯕ ꯑꯝꯇ ꯑꯩꯁꯤ ꯈꯪꯅꯤꯡꯗꯨꯅ ꯍꯪꯒꯦ ꯍꯥꯏꯗꯨꯅ ꯂꯥꯛꯂꯤꯕꯅꯤ꯫ ꯉꯔꯥꯡ ꯅꯍꯥꯛ ꯌꯥꯝꯅ ꯀꯟꯅ ꯂꯥꯟꯊꯦꯡꯅꯕ ꯃꯥꯜꯂꯤ꯫" "ꯍꯣꯏ, ꯌꯥꯝꯅ ꯀꯟꯅ ꯂꯥꯟꯊꯦꯡꯅꯈ꯭ꯔꯦ ꯃꯥꯃ꯫ ꯉꯁꯤꯒꯤ ꯅꯨꯃꯤꯠ ꯑꯁꯤꯗ ꯑꯉꯥꯡꯁꯤꯡꯗꯨ ꯂꯥꯛꯅꯅꯕꯒꯤꯗꯃꯛꯇ ꯑꯩꯅꯁꯨ ꯀꯌꯥꯔꯛ ꯍꯟꯅ ꯍꯥꯏꯈꯤꯕ ꯂꯩꯔꯕꯅꯤ꯫ ꯑꯗꯨꯕꯨ ꯂꯥꯛꯀꯗꯧꯔꯤꯕ꯭ꯔꯥ ꯂꯥꯛꯑꯣꯏꯗꯧꯔꯤꯕ꯭ꯔꯥ ꯈꯪꯗ꯭ꯔꯦ꯫" "ꯑꯗꯨꯗꯤ ꯏꯕꯨꯡꯉꯣ ꯊꯧꯅꯥ, ꯑꯩ ꯅꯉꯣꯟꯗ ꯋꯥꯐꯝ ꯑꯃ ꯍꯥꯏꯒꯦ꯫ ꯑꯩꯅ ꯍꯥꯏꯒꯗꯧꯔꯤꯕ ꯋꯥꯐꯝ ꯑꯁꯤ ꯅꯍꯥꯛꯅ ꯃꯨꯟꯅ ꯈꯜꯂꯒ ꯑꯗꯨꯃꯛ ꯄꯥꯎꯈꯨꯝ ꯄꯤꯌꯨ꯫ ꯑꯉꯥꯡꯁꯤꯡ ꯑꯗꯨꯅ ꯀꯔꯤꯒꯨꯝꯕ ꯂꯥꯛꯎ ꯌꯥꯗ꯭ꯔꯕꯗꯤ ꯃꯈꯣꯏꯒꯤ ꯄꯨꯛꯅꯤꯡ ꯋꯥꯈꯜ ꯄꯨꯝꯅꯃꯛ ꯑꯗꯨ ꯑꯩꯈꯣꯏꯅ ꯁꯣꯝꯗꯒꯤ ꯁꯨꯝꯗꯨꯅ ꯊꯝꯂꯒ ꯃꯈꯣꯏꯕꯨ ꯑꯩꯈꯣꯏꯅ ꯁꯤꯖꯤꯟꯅꯅꯤꯡꯕ ꯃꯑꯣꯡꯗ ꯁꯤꯖꯤꯟꯅꯅꯕ ꯑꯩꯈꯣꯏꯅ ꯀꯧꯔꯛꯄꯗꯤ ꯀꯝꯗꯧꯕ?" "ꯃꯥꯃ, ꯃꯥꯃꯅ ꯍꯥꯏꯕꯤꯔꯤꯕ ꯋꯥꯐꯝꯗꯨ ꯌꯥꯝꯅꯕꯨꯗꯤ ꯐꯖꯕ ꯋꯥꯐꯝꯅꯤ꯫ ꯑꯗꯨꯕꯨ ꯇꯧꯒꯗꯧꯔꯤꯕ ꯊꯕꯛ ꯑꯁꯤꯗꯤ ꯑꯗꯨꯝꯅ ꯅꯝꯖꯥ ꯅꯝꯊꯦꯛꯅꯗꯨꯅ ꯐꯥꯔꯒ ꯄꯣꯔꯛꯄꯗ ꯆꯠꯅꯕ ꯌꯥꯒꯗꯕ ꯅꯠꯇꯦ꯫ ꯃꯈꯣꯏ ꯃꯈꯣꯏꯒꯤ ꯃꯁꯥꯅ, ꯃꯈꯣꯏ ꯃꯈꯣꯏꯒꯤ ꯋꯥꯈꯜꯅ, ꯃꯈꯣꯏ ꯃꯈꯣꯏꯅ ꯇꯧꯔꯤꯕ ꯊꯕꯛ ꯑꯗꯨ ꯂꯣꯏꯁꯤꯜꯂꯒꯦ ꯍꯥꯏꯗꯨꯅ ꯑꯄꯥꯝꯕ ꯄꯣꯛꯂꯕ ꯃꯇꯝꯗ ꯂꯥꯛꯄ ꯀꯥꯟꯗꯨꯗꯅꯤ ꯑꯩꯈꯣꯏꯅ ꯃꯈꯣꯏꯒ ꯂꯣꯏꯅꯅ ꯊꯕꯛ ꯑꯁꯤ ꯄꯥꯡꯊꯣꯛꯃꯤꯟꯅꯕ ꯌꯥꯒꯗꯧꯔꯤꯕꯁꯤ꯫ ꯃꯗꯨ ꯅꯠꯇꯕ ꯇꯥꯔꯒꯗꯤ ꯀꯩꯗꯧꯅꯨꯡꯗ ꯑꯩꯈꯣꯏꯅ ꯃꯥꯏ ꯄꯥꯛꯄ ꯉꯝꯂꯣꯏ꯫ ꯑꯗꯨꯅ ꯃꯈꯣꯏꯅ ꯂꯥꯏ ꯑꯗꯨ ꯂꯣꯏꯁꯤꯜꯂꯁꯤ ꯍꯥꯏꯗꯨꯅ ꯂꯥꯛꯄꯗꯨ ꯉꯥꯏꯕ ꯇꯥꯕꯅꯤ ꯃꯥꯃ꯫ ꯑꯣ, ꯑꯩꯗꯤ ꯀꯔꯤꯃꯠꯇ ꯈꯪꯗꯦꯀꯣ꯫ ꯐꯔꯦ ꯐꯔꯦ, ꯑꯗꯨꯗꯤ ꯑꯩꯁꯨ ꯍꯟꯈꯤꯅꯕ ꯇꯧꯔꯒꯦ꯫ ꯀꯩꯅꯣꯅꯦ ꯃꯥꯃ, ꯑꯩꯅ ꯊꯣꯡ ꯊꯥꯛꯂꯤꯕꯁꯤ ꯆꯥꯔꯒ ꯍꯟꯕꯤꯈ꯭ꯔꯣ꯫ ꯃꯥꯃꯒ ꯑꯩꯒ ꯀꯔꯤꯒꯨꯝꯕ ꯈꯔꯁꯨ ꯑꯁꯨꯃꯛ ꯇꯥꯟꯅꯁꯤ꯫ ꯑꯗꯨꯝꯅ ꯍꯥꯏꯅꯗꯨꯅ ꯂꯩꯔꯤꯉꯩ ꯑꯊꯥꯞꯄꯗ ꯌꯥꯝꯅ ꯀꯟꯅ ꯀꯔꯤꯒꯨꯝꯕ ꯄꯣꯠꯁꯛ ꯑꯃ ꯇꯛꯈꯥꯏꯅꯕꯒꯤ ꯃꯑꯣꯡꯗ, ꯍꯥꯏꯕꯗꯤ ꯆꯥꯎꯔꯕ ꯅꯨꯡꯗꯨꯝ ꯑꯅꯤ ꯒ꯭ꯔꯪ ꯒ꯭ꯔꯪ, ꯒ꯭ꯔꯪ ꯒ꯭ꯔꯪ ꯂꯥꯎꯅ ꯇꯛꯈꯥꯏꯅꯕꯒꯤ ꯑꯍꯧꯕ ꯃꯈꯣꯜꯁꯤꯡ ꯇꯥꯔꯤ꯫ ꯑꯗꯨꯝꯅ ꯇꯥꯔꯛꯄꯗ ꯊꯧꯅꯥ ꯐꯝꯂꯝꯕꯗꯒꯤ ꯐꯨꯛ ꯍꯧꯒꯠꯇꯨꯅ ꯃꯄꯥꯟꯗ ꯆꯦꯟꯊꯣꯛꯏ꯫ ꯑꯗꯨꯒ ꯊꯧꯅꯥꯅ ꯅꯣꯕꯤꯟꯗ ꯑꯣꯟꯁꯤꯟꯗꯨꯅ, "ꯃꯥꯃ, ꯌꯨꯝꯁꯤ ꯉꯥꯏꯍꯥꯛꯇꯪ ꯁꯦꯟꯅꯕꯤꯔꯝꯃꯨ꯫ ꯑꯩ ꯆꯠꯇꯕ ꯌꯥꯗꯕ ꯊꯕꯛ ꯑꯃ ꯂꯩꯔꯦ꯫ ꯑꯩꯅ ꯀꯔꯤꯒꯨꯝꯕ ꯊꯤꯟꯊꯗꯨꯅ ꯂꯩꯔꯕ ꯇꯥꯔꯒꯗꯤ ꯃꯤꯑꯣꯏ ꯀꯌꯥꯒꯤ ꯄꯨꯟꯁꯤ ꯉꯁꯤꯒꯤ ꯅꯨꯃꯤꯠ ꯑꯁꯤꯗ ꯂꯣꯏꯒꯗꯧꯔꯤ꯫ ꯑꯗꯨꯅ ꯑꯩ ꯍꯧꯖꯤꯛꯃꯛ ꯆꯠꯇꯕ ꯌꯥꯗ꯭ꯔꯦ ꯃꯥꯃ꯫" ꯑꯁꯨꯝꯅ ꯍꯥꯏꯔꯝꯂꯒ ꯊꯧꯅꯥ ꯃꯍꯥꯛꯀꯤ ꯍꯤ ꯑꯗꯣ ꯐꯟ ꯆꯣꯡꯈꯠꯇꯨꯅ ꯃꯍꯥꯛ ꯄꯔꯞ ꯄꯔꯞ ꯍꯤ ꯑꯗꯣ ꯍꯣꯟꯗꯨꯅ ꯊꯧꯔꯛꯂꯦ꯫ ꯑꯁꯨꯝꯅ ꯊꯧꯅꯥꯅ ꯑꯐꯤꯡ ꯑꯐꯥꯏ ꯑꯣꯏꯅ ꯆꯠꯈ꯭ꯔꯤꯕ ꯑꯗꯣ ꯅꯣꯕꯤꯟ ꯂꯦꯞꯇꯨꯅ ꯌꯦꯡꯗꯨꯅ ꯂꯩꯍꯧꯏ꯫ ꯀꯔꯤ ꯃꯔꯝꯒꯤꯅꯣ ꯍꯥꯏꯕꯗꯤ ꯃꯍꯥꯛꯁꯨ ꯀꯔꯤꯃꯠꯇ ꯈꯪꯍꯧꯗ꯭ꯔꯦ꯫ ꯑꯁꯨꯝꯅ ꯇꯧꯗꯨꯅ ꯍꯧꯖꯤꯛꯇꯤ ꯊꯧꯅꯥꯗꯣ ꯍꯤ ꯕꯔꯞ ꯕꯔꯞ ꯍꯣꯟꯗꯨꯅ ꯂꯥꯛꯄꯗ ꯑꯊꯥꯞꯄꯗ ꯃꯤꯑꯣꯏ ꯃꯌꯥꯝ ꯑꯃ ꯃꯔꯥꯡ ꯃꯔꯥꯡ ꯂꯥꯡꯂꯒ ꯂꯩꯔꯝꯂꯤꯕꯗꯨ ꯎꯔꯤ꯫ ꯃꯗꯨ ꯎꯕꯗ ꯊꯧꯅꯥ ꯁꯣꯏꯗꯗꯅ ꯁꯤꯔꯤ ꯍꯥꯏꯗꯨꯅ ꯃꯍꯥꯛꯅ ꯆꯦꯟꯁꯤꯜꯂꯛꯂꯤ꯫ ꯑꯁꯨꯝꯅ ꯍꯤ ꯑꯗꯨ ꯖꯔ ꯖꯔ ꯍꯣꯟꯖꯤꯜꯂꯛꯄꯗ ꯃꯌꯥꯝꯅ "ꯀꯅꯥꯅꯣ ꯅꯨꯄꯥ ꯑꯃ ꯂꯥꯛꯂꯤꯕꯁꯤꯅ?" ꯍꯥꯏꯗꯨꯅ ꯍꯥꯏꯅꯔꯤ꯫ ꯃꯇꯝ ꯑꯗꯨꯗ ꯂꯥꯛꯂꯤꯕ ꯃꯤꯑꯣꯏ ꯈꯔ ꯑꯗꯨꯅ, "ꯑꯦ, ꯑꯁꯤꯗꯤ ꯑꯣꯖꯥ ꯃꯥꯏꯕ ꯊꯧꯅꯥꯅꯤꯗꯅ, ꯃꯍꯥꯛ ꯂꯥꯛꯂꯕꯗꯤ ꯁꯨꯡꯁꯣꯏ ꯁꯣꯏꯗꯅ ꯑꯩꯈꯣꯏꯒꯤ ꯑꯋꯥꯕ ꯀꯣꯛꯂꯒꯅꯤ꯫" ꯑꯗꯨꯝꯅ ꯍꯥꯏꯅꯔꯤꯉꯩ ꯃꯇꯝ ꯑꯗꯨꯗ ꯈꯪꯍꯧꯗꯅ ꯊꯧꯅꯥꯅ ꯇꯣꯡꯗꯨꯅ ꯂꯥꯛꯂꯤꯕ ꯍꯤ ꯑꯗꯣ ꯂꯥꯏꯖ ꯏꯔꯣꯟꯅꯨꯡꯗꯒꯤ ꯑꯀꯟꯕ ꯁꯥꯐꯨ ꯑꯃꯒ ꯂꯣꯏꯅꯅ ꯆꯥꯎꯔꯕ ꯉꯥ ꯑꯃꯒꯤ ꯃꯑꯣꯡꯗ ꯆꯥꯎꯔꯕ ꯃꯃꯩ ꯑꯃ ꯍꯥꯏꯒꯠꯂꯛꯇꯨꯅ ꯍꯤ ꯑꯗꯨꯒꯤ ꯍꯤꯔꯨꯕꯥꯛꯇ ꯐꯨꯊꯕꯗ ꯍꯤ ꯑꯗꯣ ꯇꯪꯈꯥꯏ ꯇꯦꯛꯂꯤ꯫ ꯇꯪꯈꯥꯏ ꯇꯦꯛꯄꯗ ꯅꯠꯇꯅ ꯃꯆꯦꯠ ꯃꯆꯦꯠ ꯇꯥꯗꯨꯅ ꯀꯥꯏꯔꯦ꯫ ꯃꯁꯤꯗꯩꯁꯤꯗꯤ ꯊꯧꯅꯥꯗꯣ ꯃꯩ ꯍꯧꯅ ꯁꯥꯎꯔꯦ꯫ "ꯀꯌꯥ ꯊꯤꯅ ꯑꯩꯕꯨ ꯂꯥꯛꯆꯔꯤꯕ, ꯎꯁꯤꯠ ꯊꯑꯣꯏꯗ꯭ꯔꯤꯕ꯫ ꯑꯩꯅ ꯃꯁꯤꯗ ꯂꯩꯔꯤꯕ ꯑꯁꯣꯛꯄꯁꯤ ꯁꯨꯡꯁꯣꯏ ꯁꯣꯏꯗꯅ ꯐꯍꯟꯈ꯭ꯔꯅꯤ ꯍꯥꯏꯕꯁꯤ ꯃꯈꯣꯏꯅ ꯈꯪꯕꯗꯒꯤ ꯇꯧꯔꯤꯕꯅꯤ꯫ ꯀꯔꯤꯒꯨꯝꯕ ꯃꯈꯣꯏꯅ ꯊꯋꯥꯏ ꯑꯁꯤ ꯂꯧꯈꯤꯕ ꯇꯥꯔꯕꯗꯤ ꯃꯈꯣꯏꯒꯤ ꯃꯄꯥꯡꯒꯜ ꯍꯥꯟꯅꯗꯒꯤ ꯍꯦꯟꯅ ꯀꯟꯈꯠꯀꯗꯧꯔꯤꯕꯅꯤ꯫ ꯑꯗꯨ ꯑꯣꯏꯔꯕꯗꯤ ꯐꯔꯦ, ꯅꯈꯣꯏꯗꯗꯤ ꯑꯩꯅ ꯁꯨꯡꯄꯤ ꯄꯤꯔꯔꯣꯏ ꯊꯋꯥꯏ ꯑꯁꯤ꯫" ꯑꯁꯨꯝꯅ ꯍꯥꯏꯔꯝꯂꯒ ꯊꯧꯅꯥ ꯂꯩꯋꯥ ꯈꯔ ꯃꯨꯔꯨꯝ ꯃꯨꯔꯨꯝ ꯁꯣꯜꯂꯒ ꯑꯀꯥꯏꯕ ꯍꯤ ꯃꯆꯦꯠꯁꯤꯡ ꯑꯗꯨꯗ ꯃꯍꯥꯛꯅ ꯇꯞꯅ ꯇꯞꯅ ꯀꯟꯁꯤꯜꯂꯛꯅꯕꯒꯤꯗꯃꯛꯇ, ꯍꯥꯏꯕꯗꯤ ꯆꯪꯁꯤꯜꯂꯛꯅꯕꯒꯤꯗꯃꯛꯇ ꯂꯩꯋꯥ ꯀꯌꯥ ꯁꯣꯟꯗꯨꯅ ꯍꯤꯒꯤ ꯃꯆꯦꯠ ꯃꯀꯥꯏꯁꯤꯡꯗꯣ ꯃꯊꯪ ꯃꯊꯪ ꯑꯁꯨꯝ ꯈꯣꯝꯖꯤꯜꯂꯛꯂꯤ꯫ ꯇꯧꯔꯤꯕꯗꯨ ꯃꯌꯥꯝ ꯄꯨꯝꯅꯃꯛ ꯌꯦꯡꯗꯨꯅ ꯂꯩꯔꯤꯕꯅꯤ꯫ ꯑꯊꯥꯞꯄꯗ ꯊꯧꯅꯥꯅ ꯇꯧꯔꯤꯕꯗꯨ ꯃꯌꯥꯝ ꯄꯨꯝꯅꯃꯛꯁꯨ ꯊꯧꯅꯥꯅ ꯍꯤ ꯃꯊꯪ ꯃꯊꯪ ꯃꯍꯥꯛꯀꯤ ꯂꯩꯋꯥꯅ ꯃꯥꯒꯤ ꯃꯅꯥꯛꯇ ꯀꯧꯁꯤꯜꯂꯤꯕꯗꯨ ꯃꯌꯥꯝꯁꯨ ꯎꯔꯤ꯫ ꯆꯥꯏꯊꯣꯛꯇꯨꯅ ꯂꯩꯈ꯭ꯔꯕ ꯍꯤꯒꯤ ꯃꯆꯦꯠ ꯃꯀꯥꯏ ꯄꯨꯝꯅꯃꯛ ꯑꯃꯨꯛꯀꯗ ꯇꯞꯅ ꯇꯞꯅ ꯆꯪꯁꯤꯜꯂꯛꯇꯨꯅ ꯍꯥꯟꯅꯒꯤ ꯃꯑꯣꯡꯗ ꯍꯤ ꯑꯗꯣ ꯆꯞ ꯆꯥꯅ ꯁꯦꯝꯖꯤꯟꯈ꯭ꯔꯦ꯫ ꯇꯧꯕꯇꯕꯨ ꯑꯀꯥꯏꯕ ꯃꯆꯦꯠꯁꯤꯡ ꯑꯗꯨꯒꯤꯗꯤ ꯃꯌꯤ ꯆꯠꯇꯨꯅ ꯃꯆꯦꯠ ꯃꯆꯦꯠ ꯆꯠꯇꯨꯅ ꯑꯗꯨꯃꯛ ꯂꯩꯔꯤꯕꯅꯤ꯫ ꯃꯁꯤꯗꯒꯤꯗꯤ ꯊꯧꯅꯥ ꯍꯤ ꯑꯗꯨꯗ ꯀꯥꯈꯠꯂꯛꯂꯤ, ꯑꯗꯨꯒ ꯍꯤ ꯑꯗꯣ ꯃꯈꯥ ꯇꯥꯅ ꯍꯣꯟꯗꯨꯅ ꯂꯥꯛꯂꯤ꯫ ꯑꯗꯨꯃ ꯇꯧꯔꯛꯄ ꯑꯁꯤꯗ ꯍꯤ ꯑꯗꯣ ꯀꯅꯥꯒꯨꯝꯕ ꯑꯃꯅ ꯏꯁꯤꯡꯗ ꯇꯞ ꯅꯞꯇꯨꯅ ꯐꯥꯈꯤꯕꯒꯨꯝ ꯆꯞ ꯂꯦꯞꯈ꯭ꯔꯦ꯫ ꯑꯁꯨꯝꯅ ꯍꯤ ꯑꯗꯣ ꯖꯔ ꯖꯔ ꯍꯣꯜꯂꯛꯄꯗ ꯈꯪꯂꯦꯞ ꯂꯦꯞꯈꯤꯕ ꯑꯗꯨꯗ ꯊꯧꯅꯥ ꯃꯃꯥꯡꯗ ꯈꯪꯆꯦꯟ ꯆꯦꯜꯂꯒ ꯏꯁꯤꯡꯗ ꯇꯥꯁꯤꯟꯒꯦ ꯇꯧꯏ꯫ ꯃꯁꯤꯗꯒꯤꯗꯤ ꯊꯧꯅꯥꯅ, "ꯑꯩꯅ ꯃꯌꯥꯝ ꯃꯃꯥꯡꯗ ꯑꯩꯒꯤ ꯍꯩꯕ ꯃꯍꯩ ꯑꯃꯗꯤ ꯑꯩꯅ ꯇꯧꯒꯗꯧꯔꯤꯕ ꯊꯕꯛ ꯑꯁꯤ ꯎꯠꯅꯤꯡꯗꯗꯨꯅ ꯇꯧꯕꯅꯤ꯫ ꯃꯁꯤꯒꯤ ꯈꯨꯗꯣꯡꯆꯥꯕ ꯂꯧꯔꯒ ꯑꯩꯕꯨ ꯃꯍꯥꯛꯅ ꯀꯌꯥ ꯊꯤꯅ ꯂꯥꯛꯅꯔꯤꯕ꯫ ꯐꯩ, ꯑꯗꯨ ꯑꯣꯏꯔꯕꯗꯤ ꯅꯍꯥꯛ ꯀꯌꯥꯒꯤ ꯃꯇꯤꯛ ꯈꯥꯡꯕ ꯉꯝꯕꯒꯦ ꯍꯥꯏꯕꯗꯨ ꯌꯦꯡꯕ ꯇꯥꯔꯦꯗꯅ꯫" ꯑꯁꯨꯝꯅ ꯍꯥꯏꯔꯝꯂꯒ ꯊꯧꯅꯥꯅ ꯂꯥꯏꯖ ꯏꯁꯤꯡ ꯑꯗꯣ ꯈꯨꯖꯣꯛ ꯑꯃ ꯀꯟꯈꯠꯂꯤ꯫ ꯑꯗꯨꯗꯨꯒ ꯃꯍꯥꯛꯅ ꯎꯝꯁꯤꯜꯂꯒ ꯂꯩꯋꯥ ꯈꯔ ꯅꯤꯡꯁꯤꯡꯉꯤ꯫ ꯑꯁꯨꯝꯅ ꯂꯩꯋꯥ ꯈꯔ ꯅꯤꯡꯁꯤꯡꯂꯕ ꯃꯇꯨꯡꯗ ꯏꯁꯤꯡ ꯑꯗꯣ, ꯍꯥꯏꯕꯗꯤ ꯃꯍꯥꯛꯅ ꯎꯝꯂꯤꯕ ꯏꯁꯤꯡ ꯑꯗꯣ, ꯂꯥꯏꯖ ꯏꯊꯛ ꯑꯗꯨꯗ ꯐꯨꯔꯨ ꯐꯨꯔꯨ ꯂꯥꯎꯅ ꯀꯥꯝꯊꯔꯛꯏ꯫ ꯑꯗꯨꯝꯅ ꯀꯥꯝꯊꯔꯨꯕꯗꯒꯤꯗꯤ ꯂꯣꯛꯇꯥꯛ ꯂꯥꯏꯖ ꯏꯁꯤꯡ ꯑꯗꯣ ꯈꯪꯍꯧꯗꯅ ꯃꯅꯤꯟ ꯕꯪ ꯕꯪ ꯀꯥꯔꯛꯂꯤ꯫ ꯑꯗꯨꯒꯗꯤ ꯁꯥꯕꯅ ꯃꯩ ꯍꯧꯔꯕꯒꯨꯝ ꯄꯤꯔꯤꯛ ꯄꯤꯔꯤꯛ ꯁꯧꯕꯒꯨꯝ ꯃꯅꯤꯟ ꯕꯪ ꯕꯪ ꯀꯥꯔꯤ꯫ ꯑꯗꯨꯃ ꯇꯧꯔꯛꯄꯗꯨꯗ ꯃꯌꯥꯝꯁꯨ ꯉꯛꯄꯗ ꯂꯣꯏꯔꯤ꯫ ꯃꯇꯝ ꯑꯗꯨꯗ ꯂꯣꯛꯇꯥꯛꯀꯤ ꯏꯁꯤꯡ ꯃꯨꯁꯤꯟ ꯃꯨꯁꯤꯜꯂꯝꯕꯗꯣ ꯖꯔ ꯖꯔ ꯏꯂꯪ ꯂꯪꯕ ꯐꯖꯔꯕ ꯏꯁꯤꯡ ꯑꯃ ꯑꯣꯟꯈ꯭ꯔꯦ꯫ ꯃꯁꯤꯅ ꯇꯥꯛꯅꯤꯡꯂꯤꯕꯗꯤ ꯃꯐꯝ ꯑꯁ꯭ꯋꯥꯏꯗ ꯂꯥꯏꯃꯨꯁꯤꯡ ꯑꯗꯣ ꯂꯩꯇ꯭ꯔꯦ ꯍꯥꯏꯕꯗꯨ ꯇꯥꯛꯂꯤꯕꯅꯤ꯫ ꯊꯧꯅꯥ ꯄꯔꯞ ꯄꯔꯞ ꯍꯤꯗꯨ ꯍꯣꯟꯖꯤꯜꯂꯛꯄꯅ ꯍꯤꯊꯥꯡꯐꯝ ꯑꯗꯨ ꯌꯧꯔꯕꯗ ꯌꯨꯝ ꯑꯗꯨꯗ ꯄꯔꯞ ꯄꯔꯞ ꯀꯥꯈꯠꯂꯛꯂꯤ꯫ ꯂꯩꯔꯝꯂꯤꯕ ꯃꯈꯣꯏ 10ꯃꯨꯛ ꯑꯗꯨꯅ ꯍꯤꯗ ꯇꯣꯡ ꯇꯣꯡꯗꯨꯅ ꯂꯩꯅꯔꯤꯕꯅꯤ꯫ ꯊꯧꯅꯥꯅ ꯑꯔꯥꯞꯄꯗ ꯑꯋꯥꯕ ꯇꯥꯔꯤꯕꯗꯣ ꯃꯈꯣꯏꯁꯨ ꯍꯣꯟꯖꯤꯜꯂꯛꯂꯒ ꯃꯇꯦꯡ ꯄꯥꯡꯕꯤꯒꯦ ꯍꯥꯏꯕꯗꯤ ꯃꯈꯣꯏꯁꯨ ꯈꯟꯗꯦ, ꯃꯔꯝꯗꯤ ꯃꯈꯣꯏꯁꯨ ꯀꯤꯔꯤꯕꯅꯤꯅ꯫ ꯊꯧꯅꯥꯗꯤ ꯂꯩꯋꯥ ꯃꯟꯇ꯭ꯔ ꯈꯪꯕꯅꯤꯅ ꯃꯁꯥ ꯉꯥꯛꯊꯣꯛꯆꯗꯨꯅ ꯑꯗꯨꯃꯛ ꯍꯤꯡꯂꯛꯀꯅꯤ꯫ ꯑꯗꯨꯕꯨ ꯑꯁꯤꯒꯨꯝꯂꯕ ꯃꯇꯝ ꯑꯁꯤꯗ ꯑꯩꯈꯣꯏꯅ ꯀꯔꯤꯁꯨ ꯈꯪꯗꯅ, ꯀꯔꯤꯁꯨ ꯍꯩꯇꯅ ꯆꯪꯁꯤꯜꯂꯨꯕ ꯍꯥꯏꯕꯁꯤ ꯑꯋꯥꯐꯝꯗ ꯇꯥꯒꯗꯧꯔꯤꯕꯅꯤ꯫ ꯊꯧꯅꯥꯗ ꯇꯥꯏꯅꯕ ꯉꯝꯗ꯭ꯔꯗꯨꯅ ꯑꯩꯈꯣꯏꯗ ꯑꯣꯏꯅ ꯇꯥꯏꯅꯔꯛꯀꯗꯧꯔꯤꯕꯅꯤ ꯍꯥꯏꯗꯨꯅ ꯀꯅꯥꯝꯇꯅ ꯆꯪꯈꯤꯗꯕꯅꯤ꯫ ꯑꯗꯨꯝꯅ ꯇꯧꯔꯤꯕ, ꯍꯥꯏꯅꯔꯤꯕ ꯑꯃꯗꯤ ꯈꯜꯂꯤꯕꯁꯤꯡ ꯑꯗꯨ ꯊꯧꯅꯥꯅ ꯂꯣꯏꯅꯃꯛ ꯈꯪꯈ꯭ꯔꯕꯅꯤ꯫ ꯃꯁꯤꯒꯤ ꯃꯇꯨꯡ ꯍꯧꯖꯤꯛ ꯊꯧꯅꯥꯗꯣ ꯄꯔꯞ ꯄꯔꯞ ꯀꯥꯈꯠꯂꯛꯄꯗ ꯃꯈꯣꯏ ꯃꯌꯥꯝꯒꯤ ꯉꯥ ꯐꯥꯕ ꯆꯠꯃꯤꯟꯅꯕ ꯅꯤꯄꯥ ꯑꯃ ꯃꯨꯁꯤꯟ ꯃꯨꯅ ꯃꯃꯥꯏꯒꯗꯣ ꯍꯅꯨꯕ ꯑꯃꯒꯨꯝ ꯑꯃꯗꯤ ꯃꯇꯣꯡ ꯑꯃꯠꯇ ꯌꯥꯎꯗꯕꯒꯨꯝ ꯏꯀꯪ ꯀꯪꯁꯤꯜꯂꯒ ꯃꯨꯁꯤꯟ ꯃꯨꯅ ꯃꯃꯤꯠꯀ ꯏꯀꯨꯠ ꯀꯨꯠꯅ ꯃꯌꯥ ꯂꯥꯎꯅ ꯀꯥꯊꯣꯛꯂꯒ ꯇꯥꯔꯒ ꯂꯩꯔꯤꯕꯗꯨ ꯎꯔꯦ꯫ ꯃꯗꯨ ꯎꯕꯗ ꯊꯧꯅꯥ ꯃꯍꯥꯛ ꯀꯔꯤꯁꯨ ꯎꯄꯥꯏ ꯂꯩꯇꯅ ꯃꯅꯥꯛꯇ ꯐꯝꯂꯒ ꯂꯩꯔꯤ꯫ ꯃꯇꯝ ꯑꯗꯨꯗ ꯍꯧꯖꯤꯛ ꯁꯤꯗꯨꯅ ꯇꯥꯔꯤꯕ ꯅꯤꯄꯥ ꯑꯗꯨꯒꯤ ꯃꯍꯥꯛꯀꯤ ꯂꯣꯏꯅꯕꯤ ꯅꯨꯄꯤ ꯑꯗꯨꯅ ꯃꯍꯥꯛꯀꯤ ꯃꯊ꯭ꯋꯥꯏꯁꯦ ꯑꯃꯨꯛꯀꯗꯤ ꯀꯟꯕꯤꯌꯨ, ꯑꯃꯨꯛꯀꯗꯤ ꯀꯟꯕꯤꯌꯨ ꯍꯥꯏꯗꯨꯅ ꯀꯞ ꯂꯥꯎꯔꯤ꯫ ꯊꯧꯅꯥꯅ, "ꯑꯩꯅ ꯂꯥꯛꯄꯗ ꯈꯖꯤꯛꯇꯪ ꯃꯇꯝ ꯊꯦꯡꯈ꯭ꯔꯕ ꯃꯥꯜꯂꯤ꯫ ꯑꯩꯁꯨ ꯇꯧꯔꯤꯕ ꯁꯥꯎꯍꯨꯝ ꯑꯁꯦ ꯍꯦꯛ ꯐꯪꯕꯒ ꯂꯥꯛꯈꯤꯕꯅꯤ꯫ ꯑꯗꯨꯕꯨ ꯑꯐꯤꯡ ꯑꯐꯥꯏ ꯑꯣꯏꯅ ꯂꯥꯛꯈꯤꯕꯅ ꯍꯤ ꯑꯁꯤꯗ ꯇꯤꯃꯨ ꯂꯥꯏꯃꯨꯁꯤꯡꯅ ꯁꯣꯛꯄ ꯉꯝꯗꯅꯕ ꯂꯩꯋꯥ ꯑꯗꯣ ꯑꯩ ꯁꯣꯟꯈꯤꯗ꯭ꯔꯕ ꯃꯥꯜꯂꯤ꯫ ꯃꯔꯝ ꯑꯗꯨꯅ ꯅꯈꯣꯏꯒꯤ ꯃꯅꯥꯛ ꯌꯧꯔꯛꯄꯗ ꯑꯩꯁꯨ ꯑꯋꯥꯐꯝꯗ ꯇꯥꯗꯨꯅ ꯑꯩꯁꯨ ꯃꯔꯛꯇ ꯈꯔ ꯂꯦꯞꯂꯨꯔꯦ꯫ ꯀꯔꯤꯒꯨꯝꯕꯗ ꯑꯩꯅ ꯍꯧꯖꯤꯛ ꯍꯤ ꯀꯥꯏꯔꯤꯕꯗꯨ ꯀꯥꯏꯔꯝꯗꯕ ꯇꯥꯔꯕꯗꯤ ꯏꯕꯨꯡꯉꯣ ꯑꯁꯦ ꯀꯟꯕ ꯉꯝꯂꯝꯒꯗꯕꯅꯤ꯫ ꯑꯗꯨꯕꯨ ꯍꯧꯖꯤꯛꯇꯤ ꯀꯔꯤꯁꯨ ꯎꯄꯥꯏ ꯂꯩꯇ꯭ꯔꯤ꯫" ꯑꯁꯨꯝꯅ ꯍꯥꯏꯔꯛꯄꯗ ꯃꯈꯣꯏ ꯂꯩꯔꯤꯕꯁꯤꯡ ꯑꯗꯨꯗꯤ ꯑꯣꯛ ꯈꯣꯡꯅ ꯀꯞꯅꯔꯛꯂꯤ꯫ ꯃꯁꯤꯗꯒꯤꯗꯤ ꯑꯁꯤꯕ ꯍꯛꯆꯥꯡꯗꯣ ꯍꯧꯖꯤꯛ ꯀꯪꯐꯥꯜꯗ ꯄꯨꯈꯠꯇꯨꯅ ꯃꯌꯨꯝ ꯌꯧꯅ ꯄꯨꯈꯤꯅꯕꯒꯤꯗꯃꯛꯇ ꯑꯃꯒ ꯑꯃꯒ ꯋꯥ ꯍꯥꯏꯅꯔꯛꯏ꯫ ꯃꯇꯝ ꯑꯗꯨꯗ ꯊꯧꯅꯥꯅ, "ꯅꯠꯇꯦ, ꯅꯠꯇꯦ, ꯑꯁꯤꯕ ꯍꯛꯆꯥꯡꯁꯦ ꯌꯨꯝꯗ ꯀꯩꯗꯧꯅꯨꯡꯗ ꯄꯨꯈꯤꯒꯅꯨ꯫ ꯍꯧꯖꯤꯛ ꯑꯁꯤꯕ ꯍꯛꯆꯥꯡ ꯑꯁꯤꯒꯤ ꯃꯁꯥꯗ ꯐꯠꯇ꯭ꯔꯕ ꯇꯤꯃꯨ ꯂꯥꯏꯃꯨꯁꯤꯡ ꯌꯣꯝꯗꯨꯅ ꯌꯥꯎꯗꯨꯅ ꯂꯩꯔꯤꯕꯅꯤ꯫ ꯃꯁꯦ ꯅꯈꯣꯏꯅꯗꯤ ꯎꯔꯔꯣꯏ꯫ ꯃꯔꯝ ꯑꯁꯤꯅ ꯅꯤꯄꯥ ꯑꯁꯦ ꯂꯣꯛꯇꯥꯛ ꯂꯥꯏꯖ ꯏꯔꯣꯟꯅꯨꯡꯗ ꯂꯪꯊꯈꯤꯒꯗꯕꯅꯤ꯫ ꯑꯗꯨꯒ ꯑꯩꯅ ꯂꯥꯏ ꯇꯤꯟ ꯈꯨꯔꯝꯗꯨꯅ ꯊꯕꯛ ꯄꯨꯝꯅꯃꯛ ꯄꯨꯡꯂꯣꯏ ꯂꯣꯏꯔꯛꯂꯕ ꯃꯇꯝ, ꯂꯥꯏ ꯈꯨꯔꯝꯗꯨꯅ ꯂꯣꯛꯇꯥꯛ ꯄꯥꯠ ꯑꯁꯤꯗ ꯂꯥꯏ ꯑꯃꯠꯇ ꯂꯩꯇ꯭ꯔꯕ ꯃꯇꯝ ꯑꯗꯨ ꯈꯛꯇꯗ ꯅꯤꯄꯥ ꯑꯁꯦ ꯌꯨꯝꯗ ꯄꯨꯗꯨꯅ ꯄꯣꯠꯂꯣꯏꯒꯗꯕꯅꯤ꯫ ꯀꯔꯤꯒꯨꯝꯕꯗ ꯌꯨꯝꯗ ꯄꯨꯗꯨꯅ ꯍꯧꯖꯤꯛ ꯍꯧꯖꯤꯛꯀꯤ ꯑꯣꯏꯔꯤꯕ ꯃꯑꯣꯡ ꯑꯁꯤꯗ ꯄꯣꯠꯂꯣꯏꯔꯨꯕ ꯇꯥꯔꯒꯗꯤ ꯌꯨꯝꯗ ꯀꯅꯥꯒꯨꯝꯕ ꯃꯤꯑꯣꯏ ꯈꯔ ꯃꯤꯁꯤ ꯃꯤꯅꯥ ꯅꯪꯒꯗꯧꯔꯤꯕꯅꯤ꯫ ꯃꯔꯝꯗꯤ ꯍꯧꯖꯤꯛ ꯅꯤꯄꯥ ꯑꯁꯤꯒꯤ ꯃꯁꯥ ꯃꯅꯨꯡꯗ ꯆꯪꯗꯨꯅ ꯌꯥꯎꯔꯤꯕ ꯂꯥꯏꯃꯨꯁꯤꯡ ꯑꯁꯤꯅ ꯃꯍꯥꯛꯄꯨ ꯄꯣꯠꯂꯣꯏꯔꯤꯕ ꯂꯩꯀꯥꯏ ꯑꯗꯨꯗ ꯁꯣꯏꯗꯅꯃꯛꯀꯤ ꯑꯣꯠ ꯅꯩꯔꯛꯀꯗꯧꯔꯤꯕꯅꯤ꯫ ꯑꯗꯨꯝꯅ ꯇꯧꯔꯛꯇꯅꯕꯒꯤꯗꯃꯛꯇ ꯃꯌꯥꯝꯅ ꯃꯍꯥꯛꯀꯤ ꯍꯛꯆꯥꯡ ꯑꯁꯤ ꯂꯥꯏꯖ ꯏꯔꯣꯟꯅꯨꯡꯗ ꯂꯪꯊꯗꯨꯅ ꯑꯣꯏꯅ ꯄꯣꯠꯂꯣꯏꯔꯁꯤ꯫ ꯑꯁꯨꯝꯅ ꯇꯧꯗꯨꯅ ꯍꯧꯖꯤꯛ ꯊꯋꯥꯏ ꯌꯥꯎꯗ꯭ꯔꯕ ꯏꯀꯪ ꯀꯪꯁꯤꯟꯅ ꯃꯨꯁꯤꯟ ꯃꯨꯁꯤꯜꯂꯕ ꯅꯤꯄꯥ ꯑꯗꯣ ꯂꯥꯏꯖ ꯏꯔꯣꯟꯅꯨꯡꯗ ꯂꯪꯊꯅꯕꯒꯤꯗꯃꯛꯇ ꯊꯧꯅꯥꯅ ꯃꯌꯥꯝꯁꯤꯡ ꯑꯗꯨꯒ ꯂꯣꯏꯅꯅ ꯄꯨꯗꯨꯅ ꯂꯥꯛꯂꯤ꯫ ꯃꯇꯝ ꯑꯗꯨꯗ ꯊꯧꯅꯥꯅꯁꯨ ꯈꯪꯂꯕꯅꯤ, ꯍꯧꯖꯤꯛꯇꯤ ꯂꯣꯛꯇꯥꯛ ꯑꯁꯤꯒꯤ ꯃꯅꯨꯡꯗ ꯂꯩꯔꯤꯕ ꯇꯤꯟꯃꯨ ꯂꯥꯏꯃꯨꯁꯤꯡ ꯑꯁꯦ ꯃꯄꯥꯡꯒꯜ ꯌꯥꯝꯅ ꯀꯟꯈꯠꯂꯤ ꯍꯥꯏꯕꯁꯤ꯫ ꯃꯁꯤꯗꯒꯤꯗꯤ ꯊꯧꯅꯥꯅ ꯃꯌꯥꯝꯁꯤꯡ ꯑꯗꯨꯒꯤ ꯍꯤꯗꯣ ꯑꯁꯨꯝ ꯑꯁꯨꯝ ꯍꯣꯟꯗꯨꯅ ꯂꯥꯛꯄꯅ ꯊꯧꯅꯥꯅ ꯍꯥꯏꯔꯛꯏ, "ꯃꯐꯝ ꯑꯁꯤꯗꯒꯤ ꯅꯈꯣꯏꯁꯨ ꯂꯩꯍꯧꯔꯣ, ꯑꯗꯨꯒ ꯊꯋꯥꯏ ꯌꯥꯎꯗ꯭ꯔꯕ ꯅꯤꯄꯥ ꯑꯁꯦ ꯑꯩꯅ ꯑꯊꯥꯞꯄ ꯃꯐꯝ ꯑꯃꯗ ꯑꯩꯅ ꯄꯣꯠꯂꯣꯏꯔꯨꯔꯒꯦ꯫ ꯅꯈꯣꯏ ꯌꯥꯎꯅ ꯆꯠꯃꯤꯟꯅꯕ ꯇꯥꯔꯕꯗꯤ ꯅꯈꯣꯏ ꯁꯣꯏꯗꯅꯃꯛꯀꯤ ꯑꯋꯥꯐꯝꯗ ꯅꯪꯂꯛꯂꯒꯅꯤ꯫ ꯂꯣꯛꯇꯥꯛ ꯑꯁꯤꯗ ꯂꯩꯔꯤꯕ ꯇꯤꯟꯃꯨ ꯂꯥꯏꯃꯨꯁꯤꯡ ꯑꯁꯤ ꯅꯤꯄꯥ ꯑꯁꯤꯒꯤ ꯊꯋꯥꯏ ꯂꯧꯁꯤꯟꯈꯤꯕꯗꯒꯤꯗꯤ ꯍꯥꯟꯅꯗꯒꯤ ꯍꯦꯟꯅ ꯃꯄꯥꯡꯒꯜ ꯀꯟꯕ ꯍꯦꯜꯂꯛꯂꯦ꯫ ꯃꯔꯝ ꯑꯗꯨꯅ ꯅꯈꯣꯏꯗ ꯇꯤꯟꯃꯨ ꯂꯥꯏꯃꯨꯁꯤꯡ ꯑꯗꯨꯅ ꯑꯋꯥꯕ ꯄꯤꯔꯛꯄꯗ ꯑꯩꯅ ꯅꯈꯣꯏꯕꯨ ꯊꯤꯡꯕ ꯉꯝꯂꯣꯏ꯫ ꯃꯔꯝ ꯑꯗꯨꯅ ꯅꯈꯣꯏ ꯂꯩꯍꯧꯔꯣ꯫ ꯑꯩ ꯏꯇꯣꯝꯇ ꯑꯣꯏꯅ ꯄꯣꯠꯂꯣꯏꯔꯨꯔꯒꯦ꯫ ꯅꯈꯣꯏꯁꯨ ꯑꯊꯥꯞꯄꯗꯒꯤ ꯑꯩꯅ ꯇꯧꯕꯗꯣ ꯂꯣꯏꯅꯃꯛ ꯎꯒꯅꯤ꯫" ꯑꯗꯨꯝꯅ ꯍꯥꯏꯔꯛꯄꯗ ꯃꯌꯥꯝꯁꯨ ꯍꯣꯏ ꯍꯥꯏꯗꯨꯅ ꯂꯩꯍꯧꯅꯔꯤ꯫ ꯁꯤꯕ ꯅꯥꯕꯁꯤꯗꯤ ꯀꯤꯅꯕꯅꯤꯅ꯫ ꯃꯁꯤꯒꯤ ꯃꯇꯨꯡ ꯊꯧꯅꯥ ꯅꯤꯄꯥ ꯑꯗꯨꯒꯤ ꯑꯁꯤꯕ ꯍꯛꯆꯥꯡ ꯑꯗꯨ ꯍꯤꯗ ꯍꯥꯞꯇꯨꯅ ꯑꯁꯨꯝ ꯑꯁꯨꯝ ꯍꯣꯟꯗꯣꯛꯇꯨꯅ ꯂꯥꯛꯂꯤ꯫ ꯃꯌꯥꯝꯁꯨ ꯊꯧꯅꯥꯅ ꯑꯊꯥꯞꯄꯗ ꯍꯤ ꯍꯣꯟꯗꯨꯅ ꯆꯠꯂꯤꯕꯗꯨ ꯎꯔꯤꯕꯅꯤ꯫ ꯃꯁꯤꯒꯤ ꯃꯇꯨꯡ ꯊꯧꯅꯥ ꯆꯞ ꯂꯦꯞꯈ꯭ꯔꯦ꯫ ꯑꯗꯨꯒꯗꯤ ꯊꯧꯅꯥ ꯍꯤꯔꯨꯕꯥꯛꯇ ꯐꯝꯗꯨꯅ ꯃꯍꯥꯛ ꯀꯔꯤꯒꯨꯝꯕ ꯈꯔ ꯃꯈꯨꯠ ꯃꯁꯥ ꯇꯤꯡꯊꯣꯛꯇꯨꯅ ꯂꯥꯏꯒꯤ ꯑꯣꯏꯕ ꯊꯧꯔꯝ ꯈꯔ ꯇꯧꯔꯤ꯫ ꯑꯗꯨꯒ ꯂꯥꯏꯖ ꯏꯁꯤꯡ ꯈꯔ ꯃꯈꯨꯠꯅ ꯁꯣꯛꯀꯠꯂꯤ꯫ ꯑꯗꯨꯒ ꯏꯁꯤꯡ ꯑꯗꯨꯗ ꯂꯩꯋꯥ ꯈꯔ ꯁꯣꯟ ꯁꯣꯟꯗꯨꯅ ꯍꯤ ꯃꯅꯨꯡ ꯑꯗꯨꯗ ꯌꯥꯎꯔꯤꯕ ꯏꯀꯪ ꯀꯪꯁꯤꯜꯂꯕ ꯍꯛꯆꯥꯡ ꯑꯗꯨꯗ ꯃꯍꯥꯛꯅ ꯏꯁꯤꯡ ꯑꯗꯣ ꯑꯁꯨꯝ ꯑꯁꯨꯝ ꯈꯤꯛꯆꯜꯂꯤ, ꯑꯗꯨꯒ ꯂꯩꯋꯥꯁꯤ ꯁꯣꯜꯂꯤ꯫ ꯑꯁꯨꯝꯅ ꯇꯧꯔꯨꯕ ꯑꯗꯨꯗ ꯈꯪꯍꯧꯗꯅ ꯑꯊꯥꯞꯄꯗ ꯌꯦꯡꯂꯤꯕ ꯃꯌꯥꯝꯁꯤꯡ ꯑꯗꯨꯅ ꯑꯉꯛꯄ ꯑꯃ ꯎꯔꯤ꯫ ꯃꯗꯨꯗꯤ ꯊꯧꯅꯥꯅ ꯑꯁꯤꯕ ꯍꯛꯆꯥꯡꯅꯤ, ꯃꯍꯥꯛ ꯑꯃꯨꯛ ꯍꯟꯅ ꯍꯤꯡꯒꯠꯂꯔꯣꯏ ꯍꯥꯏꯗꯨꯅ ꯄꯨꯈꯤꯕ ꯑꯁꯤꯕ ꯍꯛꯆꯥꯡꯗꯣ ꯈꯪꯍꯧꯗꯅ ꯊꯧꯅꯥꯒꯤ ꯍꯦꯛ ꯃꯃꯥꯡꯃꯛꯇꯗ ꯐꯨꯛ ꯂꯥꯎꯅ ꯂꯦꯞꯈꯠꯂꯛꯈꯤ꯫ ꯂꯦꯞꯈꯠꯂꯛꯂꯤꯕꯗꯨ ꯉꯁꯥꯏ ꯊꯧꯅꯥꯅ ꯂꯩꯍꯧꯔꯣ ꯍꯥꯏꯕ ꯃꯤꯑꯣꯏꯁꯤꯡ ꯑꯗꯨꯅ ꯂꯣꯏꯅꯃꯛ ꯎꯔꯤꯕꯅꯤ꯫ ꯃꯗꯨ ꯎꯕꯗ ꯃꯈꯣꯏꯗꯤ ꯀꯤꯕꯅ ꯂꯣꯏꯔꯦ꯫ ꯃꯇꯝ ꯑꯗꯨꯗ ꯃꯈꯣꯏ ꯃꯤꯑꯣꯏꯁꯤꯡ ꯑꯗꯨꯅ ꯃꯍꯥꯛꯅ ꯁꯤꯔꯦ ꯍꯥꯏꯔꯒ ꯑꯃꯨꯛ ꯍꯤꯡꯒꯠꯂꯛꯂꯤꯕꯁꯤꯅ ꯀꯔꯝꯍꯥꯏꯅ ꯇꯧꯔꯤꯕ ꯖꯥꯠꯅꯣ? ꯑꯗꯨꯒ ꯍꯤꯡꯉꯛꯂꯤꯕ ꯃꯑꯣꯡ ꯑꯁꯤꯁꯨ ꯃꯑꯣꯡ ꯑꯃꯅꯤ꯫ ꯑꯗꯨꯝꯅ ꯍꯥꯏꯅꯔꯤꯉꯩ ꯊꯧꯅꯥꯒꯤ ꯃꯃꯥꯡꯗ ꯂꯦꯞꯂꯒ ꯂꯩꯔꯤꯕ ꯁꯔꯨ ꯁꯔꯥꯡꯒꯨꯝꯅ ꯃꯁꯥ ꯀꯪꯁꯤꯜꯂꯕ, ꯃꯨꯁꯤꯟ ꯃꯨꯕ ꯑꯁꯤꯕ ꯍꯛꯆꯥꯡ ꯑꯗꯣ ꯏꯁꯤꯡ ꯑꯗꯨꯗ ꯃꯁꯥ ꯃꯇꯣꯝꯇ ꯖꯕꯨꯡ ꯂꯥꯎꯅ ꯆꯣꯡꯊꯖꯈꯤ꯫ ꯃꯗꯨ ꯎꯕꯗ ꯃꯌꯥꯝ ꯄꯨꯝꯅꯃꯛ ꯀꯤꯅꯕꯗ ꯂꯣꯏꯔꯦ꯫ ꯃꯁꯤꯒꯤ ꯃꯇꯨꯡ ꯊꯧꯅꯥꯁꯨ ꯃꯐꯝ ꯑꯗꯨꯋꯥꯏꯗ ꯂꯥꯏꯒꯤ ꯑꯣꯏꯕ ꯊꯧꯔꯝ ꯈꯔ ꯄꯥꯡꯊꯣꯛꯂꯝꯂꯕ ꯃꯇꯨꯡꯗ ꯃꯌꯥꯝ ꯂꯩꯔꯤꯕ ꯑꯗꯣꯝꯗ ꯂꯥꯛꯈꯤ꯫ ꯑꯗꯨꯝꯅ ꯃꯍꯥꯛꯅ ꯃꯌꯥꯝ ꯂꯩꯔꯤꯕ ꯑꯗꯣꯝꯗ ꯂꯥꯛꯄ ꯃꯇꯝꯗ ꯃꯌꯥꯝꯅ, "ꯀꯔꯤꯅꯣ ꯍꯧꯖꯤꯛ ꯇꯧꯈꯤꯕꯗꯨꯕꯨ? ꯑꯩꯈꯣꯏꯗꯤ ꯃꯤꯇ꯭ꯔꯪꯒ ꯆꯞ ꯃꯥꯟꯅꯔꯦ꯫ ꯁꯤꯔꯦ ꯑꯗꯨꯅ ꯀꯪꯂꯦ꯫ ꯏꯁꯤꯡꯗ ꯑꯣꯏꯅ ꯄꯣꯠꯂꯨꯔꯁꯤ" ꯍꯥꯏꯗꯨꯅ ꯄꯨꯊꯣꯛꯈꯤꯕ ꯑꯁꯤꯕ ꯍꯛꯆꯥꯡ ꯑꯃꯅ ꯐꯨꯛ ꯂꯥꯎꯅ ꯍꯧꯒꯠꯂꯒ ꯏꯁꯤꯡꯗ ꯆꯣꯡꯊꯈꯤꯕ ꯍꯥꯏꯕꯁꯤꯕꯨ ꯀꯔꯝꯕ ꯃꯤꯑꯣꯏꯅ ꯉꯛꯂꯣꯏꯗꯧꯔꯤꯕꯅꯣ? ꯑꯗꯨꯅ ꯇꯧꯔꯤꯕꯁꯤꯡ ꯑꯁꯤ ꯀꯔꯤꯅꯣ ꯍꯥꯏꯗꯨꯅ ꯍꯪꯂꯛꯄꯗ, ꯊꯧꯅꯥꯅ ꯇꯧꯔꯤꯕꯗꯣ ꯇꯧꯗꯕ ꯌꯥꯗꯕ ꯑꯃꯈꯛꯅꯤ꯫ ꯃꯍꯥꯛꯅ ꯂꯦꯞꯈꯠꯂꯛꯂꯤꯕꯗꯣ ꯇꯤꯃꯨ ꯂꯥꯏꯃꯨꯁꯤꯡ ꯃꯁꯥꯗ ꯌꯥꯎꯕꯒꯤꯅꯤ꯫ ꯑꯩꯅ ꯃꯍꯥꯛꯄꯨ ꯂꯦꯞꯈꯠꯍꯟꯕ ꯅꯠꯇꯦ꯫ ꯇꯤꯃꯨ ꯂꯥꯏꯃꯨꯁꯤꯡ ꯑꯗꯨꯅ ꯑꯁꯤꯕ ꯍꯛꯆꯥꯡ ꯑꯗꯨꯁꯨ ꯌꯥꯎꯅ ꯄꯨꯈ꯭ꯔꯦ ꯍꯥꯏꯕꯗꯨ ꯇꯥꯛꯂꯤꯕꯅꯤ꯫ ꯃꯔꯝ ꯑꯗꯨꯅ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯂꯛꯇꯅꯕꯒꯤꯗꯃꯛꯇ ꯅꯈꯣꯏꯅꯁꯨ ꯆꯦꯛꯁꯤꯟꯅ ꯂꯩꯒꯗꯕꯅꯤ꯫ ꯑꯗꯨꯒ ꯉꯁꯤ ꯍꯌꯦꯡ ꯑꯁꯤꯗ ꯃꯈꯣꯏ ꯂꯥꯏꯃꯨꯁꯤꯡ ꯑꯁꯤ ꯑꯊꯨꯕ ꯃꯇꯝꯗ ꯑꯩꯅ ꯇꯥꯟꯊꯣꯛꯈ꯭ꯔꯒꯅꯤ꯫ ꯑꯗꯨꯗꯤ ꯐꯔꯦ, ꯃꯌꯥꯝ ꯄꯨꯝꯅꯃꯛ ꯑꯩꯁꯨ ꯌꯨꯝꯗ ꯍꯜꯂꯒꯦ꯫ ꯑꯁꯨꯝꯅ ꯍꯥꯏꯔꯝꯂꯒ ꯊꯧꯅꯥꯗꯣ ꯃꯌꯨꯝꯂꯣꯝꯗ ꯍꯜꯂꯛꯂꯤ꯫ ꯃꯇꯧ ꯑꯁꯨꯝꯅ ꯊꯧꯅꯥꯗꯨ ꯃꯌꯨꯝꯂꯣꯝꯗ ꯍꯜꯂꯛꯂꯤ꯫ ꯃꯍꯥꯛꯅ ꯆꯠꯈꯤꯕꯗꯨ ꯂꯩꯍꯧꯔꯤꯕ ꯃꯤꯑꯣꯏꯁꯤꯡ ꯑꯗꯨꯅ ꯏꯉꯛ ꯉꯛꯅ ꯇꯤꯉꯛ ꯇꯤꯉꯛ ꯌꯦꯡꯗꯨꯅ ꯂꯩꯍꯧꯔꯤ꯫ ꯊꯧꯅꯥꯁꯤ ꯌꯥꯝꯅꯗꯤ ꯍꯩꯕ ꯃꯥꯏꯕꯅꯤ ꯍꯥꯏꯕꯕꯨ, ꯃꯥꯒꯤ ꯃꯁꯥ ꯑꯁꯤꯗ ꯂꯥꯏ ꯇꯤꯟꯒꯤ ꯑꯣꯏꯕ ꯁꯥꯍꯨꯝꯒꯨꯝꯕ ꯑꯃ ꯌꯥꯎꯕꯒꯨꯝꯕ ꯇꯧꯔꯤ ꯍꯥꯏꯗꯨꯅ ꯃꯌꯥꯝꯗꯣ ꯃꯨꯔꯨꯝ ꯃꯨꯔꯨꯝ ꯁꯣꯟꯗꯨꯅ ꯂꯩꯍꯧꯔꯤ꯫ ꯃꯁꯤꯒꯤ ꯃꯇꯨꯡ ꯊꯧꯅꯥ ꯃꯍꯥꯛꯀꯤ ꯍꯤ ꯑꯗꯣ ꯑꯗꯨꯝ ꯑꯁꯨꯝ ꯍꯣꯜ ꯂꯥꯛꯄꯅ ꯃꯌꯨꯝ ꯌꯧꯁꯤꯜꯂꯛꯂꯕꯗ ꯑꯃꯥꯏꯕ ꯅꯣꯕꯤꯟ ꯊꯧꯅꯥꯒꯤ ꯃꯌꯨꯝ ꯑꯗꯨꯒꯤ ꯃꯅꯥꯛꯇ ꯐꯝꯂꯒ ꯂꯩꯔꯝꯃꯤ꯫ ꯊꯧꯅꯥꯗꯣ ꯏꯉꯛ ꯉꯛꯅ, "ꯑꯦ, ꯃꯥꯃ, ꯃꯥꯃꯗꯤ ꯌꯥꯝꯅ ꯊꯥꯖꯗꯅ ꯑꯩꯒꯤ ꯌꯨꯝ ꯑꯁꯤꯗ꯫ ꯑꯩ ꯅꯉꯣꯟꯗ ꯑꯉꯛꯄ ꯄꯥꯎ ꯑꯃ ꯇꯝꯒꯦ ꯍꯥꯏꯗꯨꯅ ꯑꯩꯁꯤ ꯂꯥꯛꯂꯤꯕꯅꯤꯅꯦ꯫ ꯃꯥꯃ, ꯀꯔꯝꯕ ꯑꯉꯛꯄ ꯄꯥꯎ ꯑꯣꯏꯔꯕꯅꯣ?" "ꯍꯩ, ꯑꯇꯩ ꯑꯝꯇ ꯅꯠꯇꯦꯅꯦ꯫ ꯉꯔꯥꯡ ꯏꯕꯥꯅꯤꯅ ꯍꯥꯏꯔꯨꯕ ꯑꯉꯥꯡꯁꯤꯡꯗꯨ ꯂꯥꯛꯇꯅ ꯈꯣꯡꯕꯥꯟꯗ ꯂꯩꯍꯧꯔꯦ꯫ ꯍꯤꯊꯥꯡꯐꯝ ꯑꯗꯨꯗ ꯑꯩꯅ ꯊꯅꯝꯂꯒ ꯅꯪꯒ ꯑꯃꯨꯛꯇꯪ ꯎꯅꯔꯨꯒꯦ ꯍꯥꯏꯗꯨꯅ ꯂꯥꯛꯂꯤꯕꯅꯤ꯫ ꯃꯈꯣꯏꯁꯤ ꯃꯐꯝ ꯑꯁꯤꯗ ꯄꯣꯔꯛꯎꯔꯥ, ꯅꯠꯇ꯭ꯔꯒꯅ ꯑꯥꯗ ꯁꯨꯝ ꯂꯥꯏꯗꯨ ꯈꯣꯏꯔꯝꯒꯗ꯭ꯔꯥ ꯍꯥꯏꯕꯗꯨ ꯍꯪꯒꯦ ꯍꯥꯏꯗꯨꯅ ꯑꯩꯁꯤ ꯂꯥꯛꯂꯤꯕꯅꯤ꯫ ꯅꯪ ꯂꯩꯔꯝꯗꯕ ꯑꯗꯨꯗ ꯀꯗꯥꯏꯗ ꯑꯃꯨꯛ ꯆꯠꯈ꯭ꯔꯕꯖꯥꯠꯅꯣ ꯍꯥꯏꯗꯨꯅ ꯑꯩꯁꯤ ꯅꯪ ꯉꯥꯏꯔꯝꯂꯤꯕꯅꯤ꯫ ꯑꯗꯣ ꯀꯃꯥꯏ ꯇꯧꯁꯤꯒꯦ ꯃꯈꯣꯏꯁꯤꯡ ꯑꯁꯤꯕꯣ? ꯃꯥꯃ, ꯃꯈꯣꯏꯅ ꯂꯥꯛꯂꯤꯕꯗꯣ ꯌꯥꯝꯅ ꯐꯔꯕꯅꯤ꯫ ꯂꯥꯏ ꯈꯨꯔꯨꯝꯕꯗꯤ ꯂꯣꯛꯇꯥꯛ ꯄꯥꯠ ꯑꯁꯤꯒꯤ ꯃꯈꯣꯏꯅ ꯈꯨꯖꯥꯏ ꯂꯪꯊꯈꯤꯕ ꯃꯐꯝ ꯑꯗꯨꯗ ꯇꯧꯒꯗꯕꯅꯤ, ꯈꯨꯔꯨꯝꯒꯗꯕꯅꯤ꯫ ꯑꯗꯨꯒ ꯑꯖꯥ ꯄꯨꯖꯥꯒꯤ ꯄꯣꯠꯂꯝ ꯂꯥꯡꯕꯅ ꯀꯪꯐꯥꯜꯗ ꯂꯥꯡꯒꯗꯕꯅꯤ꯫ ꯃꯐꯝ ꯑꯁꯤꯗ ꯂꯥꯡꯕꯗꯤ ꯄꯣꯠꯂꯝ ꯆꯩꯔꯝꯁꯨ ꯑꯃꯠꯇ ꯂꯩꯇꯅ꯫ ꯑꯗꯨꯅ ꯃꯥꯃ, ꯑꯩ ꯏꯃꯨꯡꯗ ꯆꯪꯂꯒ ꯑꯩ ꯏꯁꯥ ꯏꯎꯒꯁꯤ ꯑꯃꯨꯛꯇ ꯁꯦꯡꯗꯣꯛꯆꯔꯨꯈꯤꯒꯦ꯫ ꯃꯐꯝ ꯑꯁꯣꯝꯗ ꯃꯤ ꯑꯃ ꯂꯧꯕ ꯍꯧꯈ꯭ꯔꯕꯅꯤ꯫" ꯑꯁꯨꯝꯅ ꯍꯥꯏꯔꯛꯄꯗ ꯅꯣꯕꯤꯟꯅ, "ꯏꯕꯨꯡꯉꯣ, ꯂꯣꯛꯇꯥꯛ ꯑꯁꯤꯒꯤ ꯃꯅꯨꯡꯗ ꯂꯩꯔꯤꯕ ꯃꯃꯤ ꯑꯁꯤꯅꯔ ꯈꯪꯗꯦ, ꯑꯩꯈꯣꯏꯒꯤ ꯂꯩꯀꯥꯏ ꯑꯗꯨꯗꯁꯨ ꯑꯍꯜ ꯑꯃ ꯂꯩꯇ꯭ꯔꯦ ꯍꯥꯏꯗꯨꯅ ꯃꯌꯥꯝ ꯇꯧꯅꯍꯧꯔꯤ꯫ ꯑꯍꯜ ꯑꯗꯨꯒꯤ ꯃꯤꯁꯤ ꯑꯗꯨ ꯏꯕꯨꯡꯉꯣ, ꯌꯦꯡꯕꯗ ꯑꯣꯟꯊꯣꯛꯅ ꯀꯤꯈ꯭ꯔꯦ꯫ ꯃꯥꯃ, ꯀꯃꯥꯏꯅ ꯇꯧꯔꯤꯕꯖꯥꯠꯅꯣ?" "ꯁꯨꯝ ꯇꯧꯕꯅꯤ꯫ ꯑꯍꯜ ꯑꯗꯨ ꯃꯁꯥ ꯅꯣꯏ ꯆꯥꯎꯈ꯭ꯔꯕ ꯄꯣꯠꯅꯤ꯫ ꯃꯌꯥꯝꯅ ꯑꯃꯨꯛꯇꯣꯏꯕ ꯏꯄꯨ ꯊꯣꯟꯕ, ꯏꯄꯨ ꯊꯣꯟꯕ ꯍꯥꯏꯗꯅ ꯀꯧꯔꯤꯕꯅꯤ, ꯅꯣꯏ ꯆꯥꯎꯕꯗꯨꯗ꯫ ꯑꯗꯨꯕꯨ ꯉꯁꯤ ꯂꯩꯍꯧꯔꯤꯕ ꯃꯑꯣꯡ ꯑꯗꯨꯗꯤ ꯏꯕꯨꯡꯉꯣ, ꯉꯔꯥꯡꯗ ꯃꯁꯥ ꯃꯎ ꯗꯨꯞ ꯗꯨꯞ ꯂꯥꯎꯅ ꯐꯗꯅ ꯑꯗꯨꯛ ꯅꯣꯏꯈ꯭ꯔꯕ ꯃꯥꯗꯨ ꯉꯁꯤ ꯁꯤꯔꯒ ꯅꯣꯡꯉꯥꯜꯂꯛꯄꯗ ꯑꯩꯅ ꯎꯕꯗꯗꯤ ꯏꯕꯨꯡꯉꯣ, ꯃꯨꯁꯤꯟ ꯃꯨꯏ, ꯆꯥꯏꯔꯣꯡ ꯀꯨꯞꯁꯤꯜꯂꯤ, ꯃꯃꯤꯠ ꯂꯥꯎꯊꯣꯛꯂꯒ ꯃꯁꯥꯗꯣ ꯃꯨꯁꯤꯟ ꯃꯨꯔꯦ꯫ ꯆꯍꯤ ꯀꯌꯥ ꯆꯥꯔꯛ ꯊꯛꯂꯛꯇ꯭ꯔꯕ ꯃꯤ ꯑꯃꯒꯨꯝꯅ ꯁꯔꯨ ꯁꯔꯥꯡ ꯉꯥꯛꯇꯅꯤ ꯂꯩꯍꯧꯔꯤꯕꯗꯨ꯫ ꯃꯍꯥꯛꯀꯤ ꯃꯇꯣꯡ ꯑꯃꯗꯤ ꯃꯍꯥꯛꯀꯤ ꯏ ꯄꯨꯝꯅꯃꯛ ꯀꯗꯥꯏ ꯆꯠꯈ꯭ꯔꯕꯅꯣ ꯈꯪꯗꯦꯅꯦ ꯏꯕꯨꯡꯉꯣ꯫ ꯁꯤꯀꯪꯅꯔꯒ ꯀꯪꯂꯒ ꯇꯥꯔꯕ ꯃꯤ ꯑꯃꯒꯨꯝꯅ ꯂꯩꯍꯧꯔꯤꯕꯅꯤ꯫ ꯃꯌꯥꯝꯅ ꯃꯗꯨ ꯄꯣꯠꯂꯣꯏꯅꯕꯒꯤꯗꯃꯛꯇ ꯁꯦꯝ ꯁꯥꯍꯧꯔꯤ꯫ ꯄꯥꯎ ꯑꯁꯤ ꯅꯪꯉꯣꯟꯗ ꯇꯝꯒꯦ ꯍꯥꯏꯗꯨꯅ ꯂꯥꯛꯄꯗ ꯑꯉꯥꯡꯁꯤꯡꯗꯨꯒ ꯊꯦꯡꯅꯕꯅꯤ꯫ ꯑꯉꯥꯡꯁꯤꯡ ꯑꯗꯨꯅ ꯑꯩ ꯍꯦꯛ ꯎꯕꯒ ꯉꯁꯥꯏꯗꯒꯤ ꯃꯈꯣꯏ ꯉꯥꯏꯗꯨꯅ ꯂꯩꯔꯕꯅꯤ꯫ ꯂꯥꯏ ꯈꯨꯔꯨꯝꯒꯅꯤ ꯍꯥꯏꯕꯗꯨ ꯈꯨꯔꯨꯝꯂꯁꯤ ꯍꯥꯏꯗꯨꯅ ꯍꯥꯏꯔꯛꯄꯗ ꯑꯩꯅ, "ꯉꯥꯏꯈꯣ, ꯉꯥꯏꯈꯣ, ꯅꯈꯣꯏꯒꯤ ꯑꯣꯖꯥ ꯑꯃꯥꯏꯕ ꯊꯧꯅꯥꯒ ꯑꯃꯨꯛꯇꯪ ꯎꯅꯔꯨꯈꯤꯒꯦ꯫ ꯑꯥꯗ ꯑꯣꯏꯅ ꯈꯨꯔꯨꯝꯒꯗꯧꯔꯤꯕ꯭ꯔꯥ ꯅꯠꯇ꯭ꯔꯒꯅ ꯁꯤꯗ ꯑꯣꯏꯅ ꯈꯨꯔꯨꯝꯒꯗꯧꯔꯤꯕ꯭ꯔꯥ ꯍꯥꯏꯕꯗꯨ ꯍꯪꯂꯨꯈꯤꯒꯦ" ꯍꯥꯏꯔꯝꯂꯒ ꯑꯩꯁꯤ ꯂꯥꯛꯂꯤꯕꯅꯤ꯫ "ꯐꯔꯦ, ꯐꯔꯦ, ꯅꯪꯒꯤ ꯅꯃꯥꯏ ꯅꯃꯤꯠ ꯇꯥꯒꯗꯕ ꯅꯁꯥ ꯅꯎ ꯁꯦꯡꯗꯣꯛꯀꯗꯕꯗꯨ ꯇꯧꯔꯣ, ꯑꯗꯨꯒ ꯈꯔ ꯊꯨꯅ ꯆꯠꯅꯕ ꯇꯧꯁꯤ ꯏꯕꯨꯡꯉꯣ꯫" "ꯍꯣꯏ ꯃꯥꯃ, ꯑꯩ ꯀꯨꯏꯔꯣꯏꯗ꯫" ꯑꯁꯨꯝꯅ ꯍꯥꯏꯔꯝꯂꯒ ꯊꯧꯅꯥ ꯄꯔꯞ ꯄꯔꯞ ꯃꯍꯥꯛꯁꯨ ꯌꯥꯝꯅ ꯀꯟꯅ ꯁꯦꯝ ꯁꯥꯔꯤ꯫ ꯃꯁꯤꯒꯤ ꯃꯇꯨꯡ ꯊꯧꯅꯥ ꯂꯥꯏꯖ ꯏꯔꯣꯟꯅꯨꯡꯗ ꯆꯣꯡꯊꯈ꯭ꯔꯦ꯫ ꯑꯗꯨꯒ ꯏꯔꯨꯖ ꯃꯥꯏꯊꯖꯔꯕ ꯃꯇꯨꯡꯗ ꯀꯥꯈꯠꯂꯛꯇꯨꯅ ꯃꯍꯥꯛꯅ ꯏꯃꯨꯡꯗ ꯌꯥꯝꯅ ꯀꯟꯅ ꯃꯐꯤ ꯍꯣꯡꯗꯣꯛꯂꯤ꯫ ꯃꯇꯝ ꯑꯗꯨꯗ ꯅꯣꯕꯤꯟꯅ ꯍꯣꯡꯗ꯭ꯔꯁꯨ ꯌꯥꯔꯕ ꯐꯤ ꯑꯁꯤꯕꯨ ꯑꯁꯨꯝꯅ ꯃꯇꯣꯝꯇ ꯈꯟꯖꯔꯤ꯫ ꯑꯁꯨꯝꯅ ꯃꯍꯥꯛꯅ ꯊꯧꯅꯥꯕꯨ ꯉꯥꯏꯔꯤꯉꯩ ꯃꯇꯝꯗ ꯅꯣꯕꯤꯟꯅ ꯑꯉꯛꯄ ꯑꯃ ꯎꯔꯤ꯫ ꯃꯗꯨꯗꯤ ꯊꯧꯅꯥꯅ ꯍꯧꯖꯤꯛ ꯊꯧꯗꯨꯅ ꯂꯥꯛꯂꯤꯕ ꯍꯤ ꯑꯁꯤ ꯃꯆꯦꯠ ꯃꯆꯦꯠ ꯆꯦꯈꯥꯏꯕꯒꯨꯝ ꯇꯧꯔꯤ꯫ ꯑꯗꯨꯒ ꯍꯤ ꯑꯁꯦ ꯌꯥꯝꯅ ꯊꯤꯅ ꯄꯨꯡꯆꯥꯏ ꯆꯥꯏꯅ ꯀꯥꯏꯔꯨꯔꯕ ꯑꯃꯒꯨꯝꯅ ꯃꯆꯦꯠ ꯃꯀꯥꯏ ꯃꯌꯥꯝ ꯑꯃ ꯅꯞꯁꯤꯟꯅꯔꯒ ꯁꯦꯝꯕꯒꯨꯝꯅ ꯃꯆꯤ ꯃꯆꯤ ꯆꯠꯄ ꯑꯃꯗꯤ ꯀꯔꯤꯅꯣ ꯈꯪꯗꯕ ꯌꯥꯝꯅ ꯁꯦꯒꯥꯏꯕꯒꯤ ꯃꯑꯣꯡꯗ ꯇꯧꯔꯤꯕꯗꯨ ꯅꯣꯕꯤꯟꯅ ꯎꯔꯤ꯫ ꯃꯗꯨ ꯎꯕꯗ ꯃꯍꯥꯛꯅ ꯆꯪꯁꯤꯜꯂꯒ ꯃꯗꯨꯕꯨ ꯃꯍꯥꯛꯅ ꯀꯟꯅ ꯀꯟꯅ ꯃꯈꯨꯠꯅ ꯏꯟꯗꯨꯅ ꯑꯃꯗꯤ ꯆꯤꯡꯗꯨꯅ ꯌꯦꯡꯂꯤ꯫ ꯑꯁꯨꯝꯅ ꯇꯧꯔꯤꯉꯩ ꯊꯧꯅꯥꯗꯣ ꯄꯔꯞ ꯄꯔꯞ ꯊꯣꯛꯂꯛꯏ꯫ ꯑꯗꯨꯒ, "ꯃꯥꯃ, ꯀꯩꯗꯧꯕꯤꯔꯕꯒꯦ?" "ꯏꯕꯨꯡꯉꯣ ꯊꯧꯅꯥ, ꯅꯪꯒꯤ ꯍꯤꯁꯤꯕꯨ ꯄꯨꯡꯆꯥꯏ ꯆꯥꯏꯅ ꯀꯥꯏꯔꯨꯔꯕ꯭ꯔꯣ? ꯃꯆꯦꯠ ꯃꯆꯦꯠ ꯃꯌꯥꯝ ꯑꯃ ꯅꯞꯁꯤꯜꯂꯒ ꯁꯦꯝꯕꯗꯧꯅ ꯇꯧꯔꯤꯕꯁꯤꯕꯣ?" ꯑꯁꯨꯝꯅ ꯍꯥꯏꯔꯛꯄꯗ ꯊꯧꯅꯥꯅ ꯊꯣꯛꯈ꯭ꯔꯤꯕ ꯊꯧꯗꯣꯛꯁꯤꯡ ꯑꯗꯨ ꯂꯣꯏꯅꯃꯛ ꯇꯝꯂꯤ꯫ ꯃꯇꯝ ꯑꯗꯨꯗ ꯅꯣꯕꯤꯟ ꯄꯨꯡꯉꯛ ꯉꯛꯂꯤ꯫ "ꯀꯔꯤ? ꯃꯆꯦꯠ ꯃꯆꯦꯠ ꯇꯥꯅ ꯀꯥꯏꯈ꯭ꯔꯕ ꯍꯤ ꯑꯁꯤꯕꯨ ꯅꯞꯁꯤꯟꯅꯗꯨꯅ ꯊꯧꯕ ꯉꯝꯕ? ꯉꯥꯏꯈꯣ ꯏꯕꯨꯡꯉꯣ, ꯃꯁꯤꯒꯤ ꯃꯍꯩꯁꯤ ꯑꯩꯉꯣꯟꯗ ꯄꯤꯗꯕ ꯌꯥꯗ꯭ꯔꯦ꯫ ꯉꯥꯏꯈꯣ, ꯅꯪꯒꯤ ꯍꯤ ꯑꯁꯤꯕꯨ ꯅꯍꯥꯛꯅ ꯂꯩꯇ꯭ꯔꯕ ꯃꯇꯨꯡ ꯅꯠꯇ꯭ꯔꯒꯅ ꯅꯪ ꯅꯠꯇꯕ ꯑꯇꯣꯞꯄ ꯑꯃꯅ ꯊꯧꯕ ꯃꯇꯝꯗ ꯍꯦꯛꯇꯃꯛ ꯀꯥꯏꯈꯤꯒꯗ꯭ꯔꯥ? ꯃꯇꯝ ꯆꯨꯞꯄꯒꯤ ꯑꯣꯏꯅ ꯑꯁꯨꯃꯛ ꯅꯞꯁꯤꯟꯅꯔꯒ ꯂꯩꯒꯗ꯭ꯔꯣ?" "ꯃꯥꯃ, ꯃꯁꯤ ꯑꯩꯅ ꯂꯩꯋꯥ ꯃꯟꯇ꯭ꯔ ꯑꯃꯒꯤ ꯃꯇꯦꯡꯅ ꯅꯞꯁꯤꯟꯗꯨꯅ ꯐꯥꯖꯤꯟꯗꯨꯅ ꯊꯝꯂꯤꯕꯅꯤ꯫ ꯍꯤ ꯑꯁꯤꯗꯒꯤ ꯑꯩꯅ ꯂꯥꯞꯊꯣꯛꯈꯤꯕ ꯃꯇꯝꯗ ꯍꯤ ꯑꯁꯦ ꯃꯆꯣꯏ ꯃꯆꯣꯏ ꯇꯥꯗꯨꯅ ꯀꯥꯏꯒꯗꯧꯔꯤꯕꯅꯤ꯫ ꯃꯁꯤꯅ ꯇꯥꯛꯅꯤꯡꯂꯤꯕꯗꯤ ꯑꯩ ꯁꯤꯈ꯭ꯔꯕꯗꯤ ꯍꯤ ꯑꯁꯤꯁꯨ ꯄꯨꯡꯀꯥꯏ ꯀꯥꯏꯒꯅꯤ ꯍꯥꯏꯖꯕꯅꯤ꯫" "ꯑꯣ, ꯑꯗꯨꯗꯤ ꯏꯕꯨꯡꯉꯣ, ꯃꯁꯤꯗꯤ ꯃꯤꯅꯒ ꯍꯣꯜꯂꯒ ꯆꯠꯄ ꯌꯥꯔꯣꯏ꯫" "ꯀꯗꯥꯏꯗꯒꯤ ꯃꯥꯃ? ꯀꯔꯤꯒꯨꯝꯕ ꯃꯁꯤ ꯍꯣꯜꯂꯒ ꯆꯠꯈꯤꯕ ꯇꯥꯔꯕꯗꯤ ꯑꯩꯉꯣꯟꯗꯒꯤ ꯍꯦꯛ ꯂꯥꯞꯊꯣꯛꯈꯤꯕꯗ ꯍꯤ ꯑꯁꯤ ꯃꯆꯦꯠ ꯃꯆꯦꯠ ꯀꯤꯟꯊꯔꯛꯇꯨꯅ ꯄꯨꯡꯆꯥꯏ ꯆꯥꯏꯅ ꯀꯥꯏꯒꯗꯧꯔꯤꯕꯅꯤ꯫" "ꯑꯗꯨꯗꯤ ꯏꯕꯨꯡꯉꯣ, ꯃꯁꯤ ꯃꯤꯅꯒꯤ ꯍꯤꯁꯤ ꯍꯨꯔꯥꯟꯕ ꯉꯝꯗꯅꯕ ꯑꯁꯨꯃꯥꯏꯅ ꯊꯨꯒꯥꯏꯔꯒ ꯃꯟꯇ꯭ꯔꯅ ꯅꯞꯁꯤꯜꯂꯒ ꯊꯝꯂꯕꯗꯤ ꯑꯩꯉꯣꯟꯗꯒꯤ ꯍꯨꯔꯥꯟꯕꯁꯨ ꯉꯝꯂꯔꯣꯏ꯫ ꯑꯗꯨ ꯏꯕꯨꯡꯉꯣ, ꯀꯔꯤꯒꯨꯝꯕ ꯃꯤꯅ ꯍꯨꯔꯥꯟꯕꯁꯤꯡꯗꯨꯅ ꯍꯨꯈ꯭ꯔꯒ ꯃꯆꯦꯠ ꯃꯆꯦꯠ ꯀꯥꯏꯔꯦ ꯍꯥꯏꯗꯨꯅ ꯂꯝꯍꯥꯡ ꯑꯃꯗ ꯍꯨꯟꯗꯣꯛꯂꯝꯂꯕꯗꯤ ꯀꯝꯗꯧꯕ?" "ꯃꯥꯃ, ꯑꯗꯨꯒꯤꯗꯃꯛꯇꯗꯤ ꯀꯔꯤꯁꯨ ꯋꯥꯅꯤꯡꯉꯥꯏ ꯂꯩꯇꯦ꯫ ꯑꯩꯈꯣꯏꯅ ꯏꯁꯤꯡ ꯇꯣꯔꯕꯥꯜ ꯑꯃꯗ ꯂꯦꯞꯂꯒ ꯃꯍꯥꯛꯄꯨ ꯀꯧꯕꯗ ꯂꯣꯏꯅꯃꯛ ꯂꯥꯛꯀꯗꯧꯔꯤꯕꯅꯤ꯫ ꯌꯣꯠꯄꯤ ꯐꯥꯎꯕ ꯆꯤꯛꯊꯔꯣꯏ, ꯃꯀꯨꯝ ꯐꯥꯎꯕ ꯆꯤꯛꯊꯔꯣꯏ, ꯃꯁꯤꯡ ꯐꯥꯎꯕ ꯋꯥꯠꯇꯅ ꯂꯥꯛꯀꯗꯧꯔꯤꯕꯅꯤ꯫" "ꯍꯩ, ꯃꯁꯤꯒꯤ ꯂꯩꯋꯥꯁꯤꯃꯗꯤ ꯑꯩꯉꯣꯟꯗ ꯄꯤꯗꯕ ꯌꯥꯗ꯭ꯔꯦꯍꯦ꯫ ꯃꯁꯤ ꯑꯩꯉꯣꯟꯗ ꯌꯥꯝꯅ ꯀꯥꯟꯅꯔꯛꯀꯗꯕ ꯃꯥꯜꯂꯤ꯫ ꯃꯥꯃ, ꯑꯩ ꯁꯣꯏꯗꯅ ꯄꯤꯖꯒꯦ꯫" ꯑꯁꯨꯝꯅ ꯋꯥꯔꯤ ꯁꯥꯟꯅꯔꯗꯨꯅ ꯑꯃꯥꯏꯕ ꯅꯣꯕꯤꯟ ꯑꯃꯗꯤ ꯊꯧꯅꯥ ꯍꯤ ꯍꯣꯟꯗꯨꯅ ꯍꯤꯊꯥꯡꯐꯝ ꯑꯗꯣꯝꯗ ꯂꯥꯛꯂꯤ꯫ ꯑꯁꯨꯝ ꯑꯁꯨꯝ ꯂꯥꯛꯄꯅ ꯍꯧꯖꯤꯛꯇꯤ ꯍꯤꯊꯥꯡꯐꯝ ꯑꯗꯨ ꯌꯧꯁꯤꯜꯂꯛꯄꯗ ꯑꯉꯥꯡ ꯅꯨꯄꯥ ꯃꯆꯥ, ꯅꯨꯄꯤ ꯃꯆꯥ ꯃꯌꯥꯝ ꯑꯃ ꯃꯈꯣꯏꯕꯨ ꯉꯥꯏꯔꯒ ꯂꯩꯔꯝꯂꯤꯕꯗꯨ ꯎꯔꯤ꯫ ꯃꯇꯝ ꯑꯗꯨꯗ ꯑꯃꯥꯏꯕ ꯅꯣꯕꯤꯟꯅ ꯊꯧꯅꯥꯗ, "ꯑꯦ, ꯇꯨ, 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 ꯑꯥꯗ ꯉꯥꯏꯔꯒ ꯂꯩꯔꯤꯕꯁꯤꯅꯤ꯫ ꯃꯈꯣꯏꯒꯤ ꯃꯅꯥꯛꯇ ꯆꯪꯁꯤꯜꯂꯒꯅꯤ ꯑꯩꯈꯣꯏꯅ ꯋꯥꯔꯤ ꯁꯥꯒꯗꯧꯔꯤꯕꯁꯤ꯫ ꯐꯅ ꯀꯨꯏꯔꯕꯅꯤ ꯃꯈꯣꯏꯅ ꯉꯥꯏꯔꯤꯕꯁꯤ꯫ ꯑꯩꯗꯤ ꯉꯥꯏꯕ ꯋꯥꯗꯨꯅ ꯆꯠꯂꯝꯂꯒꯗ꯭ꯔꯥ ꯍꯥꯏꯗꯨꯅ ꯐꯥꯎꯕ ꯈꯜꯂꯨꯔꯕꯅꯤ꯫" ꯑꯁꯨꯝꯅ ꯃꯈꯣꯏ ꯑꯅꯤ ꯋꯥꯔꯤ ꯁꯥꯟꯅꯗꯨꯅ ꯑꯉꯥꯡꯁꯤꯡ ꯂꯩꯔꯤꯕꯗꯨꯒꯤ ꯃꯅꯥꯛꯇ ꯊꯧꯖꯤꯜꯂꯛꯏ꯫ ꯃꯇꯝ ꯑꯗꯨꯗ ꯔꯣꯃꯤꯅꯥ, "ꯄꯥꯕꯨꯡꯈꯣꯏ, ꯑꯩꯈꯣꯏꯗꯤ ꯂꯥꯛꯂꯔꯣꯏꯗ꯭ꯔꯥ ꯍꯥꯏꯗꯅ ꯑꯩꯈꯣꯏꯗꯤ ꯌꯨꯝꯗ ꯍꯜꯂꯁꯤꯔꯥ ꯍꯥꯏꯗꯨꯅ ꯈꯜꯂꯨꯔꯕꯅꯤ꯫ ꯉꯁꯥꯏ ꯑꯌꯨꯛꯇꯒꯤꯅꯤ ꯑꯩꯈꯣꯏꯅ ꯉꯥꯏꯖꯔꯤꯕ꯫ ꯑꯌꯨꯛꯇ ꯂꯥꯛꯑꯣꯗꯅ ꯍꯥꯏꯅꯈ꯭ꯔꯒ ꯍꯧꯖꯤꯛꯇꯤ ꯄꯨꯡ 9, 10 ꯇꯥꯁꯤꯜꯂꯛꯂꯕ ꯐꯥꯎꯕꯁꯤꯐꯥꯎꯗ ꯂꯥꯛꯇꯕꯗꯨꯗ ꯑꯩꯈꯣꯏꯕꯨ ꯑꯉꯥꯡꯅꯦ ꯍꯥꯏꯗꯨꯅ ꯎꯁꯤꯠꯇ꯭ꯔꯕ꯭ꯔꯥꯗꯅ ꯈꯟꯖꯔꯨꯔꯕꯅꯤ꯫" ꯋꯥꯐꯝ ꯑꯗꯨ ꯇꯥꯕꯗ ꯊꯧꯅꯥꯅ, "ꯑꯦ, ꯅꯠꯇꯦ, ꯅꯠꯇꯦ꯫ ꯑꯁꯣꯝꯗ ꯇꯧꯗ꯭ꯔꯕ ꯌꯥꯗ꯭ꯔꯕ ꯊꯕꯛ ꯈꯔ ꯇꯧꯔꯨꯕꯒꯤꯅꯤ꯫ ꯐꯔꯦ, ꯐꯔꯦ꯫ ꯍꯧꯖꯤꯛꯇꯤ ꯅꯈꯣꯏꯁꯨ ꯂꯥꯛꯂꯕꯅꯤꯅ ꯂꯥꯏ ꯈꯨꯔꯨꯝꯕꯒꯤ ꯊꯕꯛ ꯑꯗꯨ ꯄꯥꯡꯊꯣꯛꯅꯅꯕ ꯇꯧꯔꯁꯤ꯫ ꯑꯗꯨꯒ ꯅꯈꯣꯏꯗ ꯑꯩꯅ ꯍꯥꯏꯒꯗꯕꯗꯤ, ꯂꯥꯏ ꯈꯨꯔꯨꯝꯕꯒꯤ ꯊꯧꯔꯝ ꯑꯁꯤ ꯄꯥꯡꯊꯣꯛꯄꯗ ꯀꯌꯥꯝ ꯀꯨꯏꯅ ꯆꯪꯒꯗꯕꯅꯣ ꯍꯥꯏꯕꯗꯨꯗꯤ ꯑꯩꯅ ꯍꯥꯏꯕ ꯉꯝꯗꯦ꯫ ꯌꯥꯝꯅ ꯊꯨꯅ ꯂꯣꯏꯁꯤꯟꯈꯤꯕꯁꯨ ꯌꯥꯏ, ꯌꯥꯝꯅ ꯀꯨꯏꯅ ꯆꯪꯈꯤꯕꯁꯨ ꯌꯥꯏ꯫ ꯃꯔꯝ ꯑꯗꯨꯅ ꯅꯈꯣꯏꯅ ꯃꯁꯤꯕꯨ ꯍꯥꯟꯅꯅ ꯅꯁꯥꯅ ꯌꯥꯖꯒꯗꯕꯅꯤ꯫ ꯆꯪꯅꯤꯡꯕ ꯃꯇꯝ ꯆꯪꯁꯅꯨ, ꯑꯩꯈꯣꯏꯅ ꯃꯗꯨꯕꯨ ꯉꯥꯏꯒꯅꯤ ꯍꯥꯏꯒꯗꯕꯅꯤꯀꯣ꯫ ꯀꯔꯤꯒꯨꯝꯕ ꯅꯈꯣꯏꯅ ꯃꯗꯨ ꯉꯥꯏꯕ ꯉꯝꯂꯣꯏ ꯍꯥꯏꯔꯒꯗꯤ ꯂꯥꯏꯁꯤ ꯈꯣꯏꯔꯝꯗꯕꯅ ꯍꯦꯟꯅ ꯐꯩ꯫ ꯑꯗꯨꯒ ꯂꯥꯏ ꯑꯁꯤ ꯈꯣꯏꯔꯝꯗ꯭ꯔꯒꯗꯤ ꯅꯈꯣꯏ ꯀꯨꯏꯅ ꯁꯥꯡꯅ ꯍꯤꯡꯒꯗꯕ ꯃꯥꯟꯗꯦ꯫ ꯅꯈꯣꯏꯒꯤ ꯅꯁꯥꯗ ꯕꯣꯏ ꯀꯣꯂꯣꯝꯒꯨꯝꯕ ꯌꯥꯎꯔꯛꯄ꯭ꯔꯣ?" ꯑꯁꯨꯝꯅ ꯍꯥꯏꯔꯛꯄꯗ ꯔꯦꯅꯨꯕꯂꯥꯅ, "ꯍꯣꯏ, ꯌꯥꯎꯔꯛꯏ" ꯍꯥꯏꯗꯨꯅ ꯃꯍꯥꯛꯀꯤ ꯀꯣꯂꯣꯝꯒ ꯕꯣꯏꯒꯗꯨ ꯄꯨꯊꯣꯔꯛꯂꯤ꯫ ꯃꯍꯥꯛꯅ ꯕꯣꯏ ꯀꯣꯂꯣꯝ ꯄꯨꯔꯛꯂꯤꯕꯁꯤ ꯃꯍꯥꯛꯀꯤ ꯍꯩꯅꯕꯤꯅꯤ꯫ ꯊꯣꯛꯂꯤꯕ ꯊꯧꯗꯣꯛ ꯋꯥꯊꯣꯛꯁꯤꯡꯁꯤ ꯃꯗꯨꯗ ꯅꯣꯠ ꯇꯧꯁꯤꯜꯂꯒ ꯃꯍꯥꯛꯀꯤ ꯗꯥꯏꯔꯤꯗ ꯍꯥꯞꯀꯗꯧꯔꯤꯕꯅꯤ꯫ ꯃꯔꯝ ꯑꯁꯤꯒꯤꯗꯃꯛ ꯃꯍꯥꯛꯅ ꯕꯣꯏ ꯀꯣꯂꯣꯝ ꯄꯨꯔꯛꯂꯤꯕꯅꯤ꯫ ꯃꯁꯤꯗꯒꯤꯗꯤ ꯑꯃꯥꯏꯕ ꯊꯧꯅꯥꯅ ꯕꯣꯏ ꯀꯣꯂꯣꯝ ꯑꯗꯣ ꯂꯧꯁꯤꯜꯂꯤ, ꯑꯗꯨꯒ ꯃꯍꯥꯛꯅ ꯌꯥꯝꯅ ꯊꯨꯅ ꯈꯨꯗꯛ ꯑꯗꯨꯗ ꯂꯥꯏꯌꯦꯛ ꯑꯃꯕꯨ ꯌꯦꯛꯂꯤ꯫ ꯑꯗꯨꯒ ꯁꯛꯇꯝ ꯑꯗꯨ ꯌꯦꯛꯄ ꯂꯣꯏꯔꯕ ꯃꯇꯨꯡꯗ ꯃꯈꯣꯏ ꯃꯃꯥꯟꯅꯕ ꯃꯃꯥꯟꯅꯕꯤ ꯇꯔꯨꯛ ꯑꯗꯨꯗ ꯍꯥꯏꯔꯛꯏ, "ꯎꯔꯕ꯭ꯔꯥ ꯁꯦ? ꯃꯁꯤ ꯅꯈꯣꯏ ꯎꯔꯕ꯭ꯔꯣ?" ꯑꯁꯨꯝꯅ ꯍꯥꯏꯔꯛꯄꯗ ꯅꯨꯄꯤ ꯃꯆꯥ ꯀꯥꯡꯕꯨꯗꯨꯗꯤ ꯌꯦꯡꯕ ꯉꯝꯗ꯭ꯔꯗꯨꯅ, "ꯀꯩꯅꯣ ꯑꯁꯤꯗꯤ?" ꯍꯥꯏꯗꯨꯅ ꯃꯃꯥꯏ ꯂꯩꯊꯣꯛꯇꯨꯅ ꯈꯥꯡꯉꯤ꯫ ꯃꯗꯨꯗ ꯔꯣꯃꯤꯅ, "ꯄꯥꯕꯨꯡ, ꯀꯩꯅꯣ ꯁꯤꯕꯣ?" "ꯏꯕꯨꯡꯉꯣ, ꯀꯔꯤꯒꯨꯝꯕ ꯅꯈꯣꯏꯅ ꯂꯥꯏ ꯑꯁꯤ ꯑꯊꯨꯕ ꯃꯇꯝꯗ ꯈꯣꯏꯔꯝꯍꯧꯗꯕ ꯇꯥꯔꯒꯗꯤ, ꯃꯁꯤꯗ ꯂꯩꯔꯤꯕ ꯁꯛꯇꯝ ꯑꯁꯤꯒ ꯆꯞ ꯃꯥꯟꯅꯅ ꯅꯈꯣꯏ ꯁꯤꯒꯗꯧꯔꯤꯕꯅꯤ꯫ ꯅꯈꯣꯏꯒꯤ ꯉꯧꯔꯣꯛ ꯉꯧꯔꯣꯛ ꯉꯧꯔꯕ ꯀꯨꯆꯨ ꯑꯁꯤ ꯃꯨꯁꯤꯟ ꯃꯨꯁꯤꯟꯈꯤꯗꯧꯔꯤꯕꯅꯤ꯫ ꯅꯃꯤꯠ ꯂꯥꯎꯊꯣꯛꯀꯅꯤ, ꯆꯩꯔꯣꯡ ꯆꯞꯁꯤꯟꯒꯅꯤ꯫ ꯃꯇꯝ ꯀꯨꯏꯅ ꯆꯥꯔꯛ ꯊꯛꯂꯛꯇ꯭ꯔꯕ ꯃꯤ ꯑꯃꯒꯨꯝ ꯀꯪꯁꯤ ꯁꯤꯒꯗꯧꯔꯤꯕꯅꯤ ꯈꯨꯗꯛꯇ꯫ ꯃꯗꯨ ꯑꯇꯩ ꯀꯔꯤꯁꯨ ꯅꯠꯇꯦ, ꯂꯣꯛꯇꯥꯛꯀꯤ ꯃꯅꯨꯡꯗ ꯂꯣꯠꯇꯨꯅ ꯂꯩꯔꯤꯕ ꯅꯈꯣꯏꯅ ꯍꯨꯟꯗꯣꯛꯂꯝꯕ ꯈꯨꯖꯥꯏ ꯑꯗꯨꯗꯒꯤ ꯑꯣꯜꯂꯛꯂꯤꯕ ꯂꯥꯏꯃꯨ ꯑꯗꯨꯒꯤ ꯃꯃꯤꯅ ꯅꯈꯣꯏꯒꯤ ꯍꯛꯆꯥꯡꯗ ꯂꯩꯔꯤꯕ ꯏ ꯑꯃꯗꯤ ꯃꯇꯣꯡ ꯁꯥꯗꯣꯡ ꯄꯨꯝꯅꯃꯛ ꯆꯨꯞꯈꯤꯗꯧꯔꯤꯕꯅꯤ꯫ ꯐꯔꯦ, ꯃꯔꯝ ꯑꯗꯨꯅ ꯑꯊꯨꯕ ꯃꯇꯝꯗ ꯂꯥꯏ ꯑꯁꯤ ꯈꯨꯔꯨꯝ ꯊꯣꯛꯀꯗꯕꯅꯤꯀꯣ꯫ ꯑꯗꯨꯅ ꯅꯈꯣꯏꯗ ꯑꯋꯥ ꯑꯅꯥ ꯊꯤꯕ ꯌꯥꯗ꯭ꯔꯦ꯫ ꯑꯗꯨꯗꯤ ꯃꯥꯃ, ꯏꯕꯨꯡꯉꯣ ꯊꯧꯅꯥ, ꯀꯔꯤ ꯇꯧꯁꯤꯒꯦ? ꯍꯧꯖꯤꯛꯇꯤ ꯂꯥꯏ ꯈꯨꯔꯨꯝꯅꯅꯕ ꯄꯣꯠꯂꯝ ꯆꯩꯔꯝꯗꯨ ꯂꯥꯡꯅꯅꯕ ꯇꯧꯔꯁꯤ, ꯑꯉꯥꯡꯁꯤꯡꯁꯨ ꯂꯥꯛꯂꯕꯅꯤꯅ꯫" ꯑꯁꯨꯝꯅ ꯊꯧꯅꯥꯅ ꯅꯣꯕꯤꯟꯗ ꯀꯔꯤ ꯀꯔꯤꯅꯣ ꯄꯣꯠꯂꯝ ꯆꯩꯔꯝ ꯈꯔ ꯂꯥꯡꯅꯅꯕ ꯍꯥꯏꯈ꯭ꯔꯦ꯫ ꯃꯗꯨꯗ ꯌꯥꯝꯅ ꯊꯧꯔꯕ ꯁꯨꯔꯤ ꯑꯃꯁꯨ ꯌꯥꯎꯒꯗꯕꯅꯤ ꯍꯥꯏꯔꯤ꯫ ꯊꯥꯡ ꯇꯦꯟ ꯄꯜꯂꯛꯄ ꯑꯗꯨꯗ ꯃꯈꯣꯏ ꯃꯃꯥꯟꯅꯕ ꯃꯃꯥꯟꯅꯕꯤ ꯇꯔꯨꯛ ꯑꯗꯨꯗꯤ ꯃꯁꯥꯗ ꯀꯤꯊꯤꯛ ꯀꯤꯔꯨꯝ ꯇꯧꯕꯒꯨꯝ ꯇꯧꯔꯤ꯫ ꯑꯁꯨꯝꯅ ꯇꯧꯗꯨꯅ ꯑꯌꯨꯛꯀꯤ ꯄꯨꯡ 11 ꯈꯔ ꯍꯦꯜꯂꯛꯄ, ꯅꯨꯡꯊꯤꯜ ꯆꯪꯉꯛꯄ ꯃꯇꯝ ꯑꯗꯨꯋꯥꯏꯗ ꯊꯧꯅꯥꯅ ꯄꯣꯠꯂꯝ ꯆꯩꯔꯝ ꯄꯨꯝꯅꯃꯛ ꯁꯤꯟꯕ ꯂꯥꯡꯕ ꯂꯣꯏꯔꯗꯨꯅ ꯍꯤ ꯑꯍꯨꯝꯗ ꯃꯈꯣꯏ ꯄꯨꯟꯅ ꯂꯥꯛꯂꯦ꯫ ꯑꯁꯨꯝꯅ ꯇꯧꯗꯨꯅ ꯍꯤ ꯑꯍꯨꯝꯗ ꯃꯈꯣꯏ ꯃꯃꯥꯟꯅꯕ ꯇꯔꯨꯛ ꯑꯃꯗꯤ ꯅꯣꯕꯤꯟ ꯑꯃꯗꯤ ꯊꯧꯅꯥ ꯃꯈꯣꯏ ꯅꯤꯄꯥꯟꯒ ꯂꯣꯏꯅꯅ ꯑꯁꯨꯝ ꯍꯤ ꯑꯗꯨ ꯍꯣꯟꯗꯨꯅ ꯂꯣꯛꯇꯥꯛꯀꯤ ꯈ꯭ꯋꯥꯏꯗꯒꯤ ꯂꯨꯕ ꯖꯒꯥ ꯈꯨꯖꯥꯏ ꯂꯪꯊꯈꯤꯕ ꯃꯐꯝ ꯑꯗꯨꯗ ꯂꯥꯛꯂꯤ꯫ ꯑꯁꯨꯝꯅ ꯑꯁꯨꯝ ꯂꯥꯛꯄꯅ ꯍꯧꯖꯤꯛꯇꯤ ꯅꯨꯃꯤꯠ ꯆꯞ ꯌꯨꯡꯈꯠꯂꯛꯄ ꯄꯨꯡ 12 ꯇꯥꯁꯤꯜꯂꯛꯄ ꯃꯇꯝ ꯑꯗꯨꯋꯥꯏꯗ ꯃꯈꯣꯏꯅ ꯈꯨꯖꯥꯏ ꯂꯪꯊꯈꯤꯕ ꯂꯣꯛꯇꯥꯛꯀꯤ ꯈ꯭ꯋꯥꯏꯗꯒꯤ ꯂꯨꯕ ꯖꯒꯥ ꯑꯗꯣ ꯌꯧꯁꯤꯜꯂꯛꯂꯤ꯫ ꯃꯐꯝ ꯑꯗꯨ ꯌꯧꯁꯤꯜꯂꯛꯄꯗ ꯊꯧꯅꯥꯅ ꯂꯩꯔꯤꯕ ꯃꯌꯥꯝꯁꯤꯡ ꯑꯗꯨꯗ ꯍꯥꯏꯔꯤ, "ꯍꯧꯖꯤꯛ ꯃꯐꯝ ꯑꯁꯤꯗ ꯑꯀꯟꯕ ꯃꯑꯣꯡꯗ ꯂꯥꯏꯒꯤ ꯑꯣꯏꯕ ꯁꯥꯎꯍꯨꯝ ꯀꯌꯥ ꯂꯥꯛꯄ ꯍꯧꯔꯒꯅꯤ꯫ ꯃꯗꯨ ꯅꯈꯣꯏꯅ ꯀꯔꯤꯃꯠꯇ ꯀꯤꯕ ꯌꯥꯗꯦ꯫ ꯃꯗꯨꯗ ꯅꯈꯣꯏꯅ ꯑꯀꯤꯕ ꯎꯠꯇꯨꯅ ꯂꯥꯎ ꯈꯣꯡꯂꯕꯗꯤ ꯃꯍꯥꯛꯅ ꯍꯦꯟꯅ ꯍꯦꯟꯅ ꯃꯄꯥꯡꯒꯜ ꯀꯟꯈꯠꯂꯛꯀꯗꯧꯔꯤꯕꯅꯤ꯫ ꯑꯗꯨꯒꯤꯁꯨ ꯃꯊꯛꯇ ꯍꯧꯖꯤꯛ ꯃꯐꯝ ꯑꯁꯤꯗ ꯂꯩꯔꯤꯕ ꯂꯥꯏꯃꯨ ꯑꯁꯤ ꯍꯥꯟꯅꯗꯒꯤ ꯍꯦꯟꯅ ꯁꯔꯨꯛ 100 ꯍꯦꯟꯒꯠꯅ ꯃꯄꯥꯡꯒꯜ ꯀꯟꯈꯠꯈ꯭ꯔꯦ꯫ ꯃꯔꯝꯗꯤ ꯂꯣꯛꯇꯥꯛ ꯑꯁꯤꯒꯤ ꯃꯅꯨꯡꯗ ꯉꯁꯤ ꯊꯋꯥꯏ ꯑꯅꯤ ꯃꯍꯥꯛꯅ ꯆꯨꯞꯈ꯭ꯔꯤ꯫ ꯃꯔꯝ ꯑꯗꯨꯅ ꯃꯍꯥꯛꯀꯤ ꯃꯄꯥꯡꯒꯜꯁꯤ ꯑꯁꯨꯛꯀꯤ ꯃꯇꯤꯛ ꯀꯟꯈ꯭ꯔꯤ꯫ ꯑꯗꯨꯅ ꯃꯍꯥꯛꯄꯨ ꯇꯥꯏꯅꯕꯗ ꯈꯔ ꯋꯥꯒꯗꯧꯔꯤꯕꯅꯤ꯫ ꯃꯔꯝ ꯑꯁꯤꯗꯒꯤ ꯅꯈꯣꯏꯗ ꯑꯩꯅ ꯍꯥꯏꯒꯗꯕꯗꯤ, ꯅꯈꯣꯏꯅ ꯀꯩꯗꯧꯅꯨꯡꯗ ꯍꯤ ꯑꯁꯤꯗꯒꯤ ꯃꯄꯥꯟꯗ ꯀꯩꯗꯧꯅꯨꯡꯗ ꯆꯣꯡꯊꯔꯣꯏꯗꯕꯅꯤ꯫ ꯍꯤ ꯑꯁꯤ ꯐꯅ ꯅꯤꯛꯂꯕꯁꯨ ꯅꯈꯣꯏꯗꯤ ꯇꯥꯗꯅꯕ ꯍꯣꯠꯅꯒꯗꯕꯅꯤ꯫ ꯍꯤ ꯑꯁꯤ ꯀꯩꯗꯧꯅꯨꯡꯗ ꯁꯨꯡꯂꯨꯞ ꯂꯨꯞꯂꯣꯏ꯫ ꯍꯤ ꯑꯁꯤ ꯂꯨꯞꯄꯗꯤ ꯂꯥꯏꯔꯗꯅ ꯃꯆꯤ ꯐꯥꯎꯕ ꯂꯦꯡꯉꯣꯏꯗꯧꯔꯤꯕꯅꯤ꯫ ꯃꯔꯝ ꯑꯗꯨꯅ ꯅꯈꯣꯏ ꯌꯥꯝꯅ ꯆꯦꯛꯁꯤꯟꯅ ꯍꯤ ꯑꯁꯤꯗ ꯂꯩꯒꯗꯕꯅꯤ꯫ ꯍꯤ ꯑꯁꯤꯒꯤ ꯃꯄꯥꯟꯗꯒꯤ ꯁꯥꯊꯤ ꯁꯥꯊꯤꯕ ꯊꯕꯛ ꯀꯌꯥ ꯑꯃ ꯇꯧꯔꯛꯀꯅꯤ꯫ ꯑꯉꯛ ꯑꯉꯛꯄ ꯃꯤꯇ꯭ꯔꯪ ꯀꯌꯥ ꯑꯃ ꯇꯧꯔꯛꯀꯗꯧꯔꯤꯕꯅꯤ꯫ ꯃꯗꯣ ꯅꯈꯣꯏꯗ ꯑꯩꯅ ꯍꯥꯏꯔꯤꯕꯁꯤꯅꯤ꯫ ꯃꯗꯣ ꯇꯧꯔꯛꯄ ꯃꯇꯝꯗ ꯅꯈꯣꯏꯅ ꯀꯔꯤꯃꯠꯇ ꯅꯥꯆꯨꯡꯗꯅ ꯂꯩꯊꯣꯛꯀꯗꯕꯅꯤꯀꯣ꯫ ꯐꯔꯦ, ꯐꯔꯦ, ꯑꯗꯨꯗꯤ ꯂꯥꯏ ꯈꯨꯔꯨꯝꯕ ꯑꯁꯤ ꯍꯧꯔꯁꯤ꯫ ꯃꯥꯃ, ꯏꯕꯨꯡꯉꯣ ꯊꯧꯅꯥ, ꯄꯣꯠꯂꯝ ꯆꯩꯔꯝꯁꯤꯡ ꯑꯗꯨ ꯑꯩꯉꯣꯟꯗ ꯂꯣꯏꯅꯃꯛ ꯄꯤꯕꯤꯔꯛꯂꯣ꯫ ꯑꯗꯨꯒ ꯅꯈꯣꯏꯗ ꯑꯩꯅ ꯍꯥꯏꯔꯛ ꯍꯥꯏꯔꯛꯄ ꯊꯕꯛꯁꯤꯡ ꯑꯗꯨ ꯃꯥꯝꯅꯁꯨ ꯈꯪꯅ ꯈꯔ ꯇꯧꯕꯤꯔꯛꯎ꯫ ꯑꯗꯨꯒ ꯃꯥꯝꯃꯗ ꯑꯩꯅ ꯍꯥꯏꯖꯒꯗꯕ ꯋꯥꯐꯝꯗꯤ, ꯍꯣꯔꯦꯟ ꯀꯔꯤꯒꯨꯝꯕ ꯂꯥꯏ ꯑꯁꯤ ꯂꯨꯁꯤꯜꯂꯛꯂꯕ ꯃꯇꯝ ꯑꯗꯨꯗ ꯑꯩꯁꯤ ꯏꯔꯣꯜꯅꯨꯡꯗ ꯂꯨꯞꯈꯤꯕꯁꯨ ꯌꯥꯏ꯫ ꯃꯗꯨꯗ ꯅꯈꯣꯏꯅ ꯀꯔꯤꯃꯠꯇ ꯄꯥꯈꯠꯂꯣꯏꯗꯕꯅꯤ꯫ ꯑꯗꯨꯒ ꯅꯈꯣꯏꯅ ꯁꯣꯟꯒꯗꯕꯗꯤ ꯂꯣꯛꯇꯥꯛ ꯂꯥꯏꯔꯦꯝꯕꯤ ꯏꯃꯥꯗ ꯑꯩꯈꯣꯏꯅ ꯃꯥꯏ ꯄꯥꯛꯍꯟꯕꯤꯌꯨ ꯍꯥꯏꯗꯨꯅ ꯅꯤꯖꯒꯗꯕꯅꯤꯀꯣ꯫ ꯐꯔꯦ, ꯑꯗꯨꯗꯤ ꯊꯕꯛ ꯑꯁꯤ ꯍꯧꯅꯅꯕ ꯇꯧꯔꯁꯤ꯫ ꯑꯁꯨꯝꯅ ꯍꯥꯏꯔꯝꯂꯒ ꯊꯧꯅꯥ ꯏꯁꯤꯡ ꯑꯗꯨꯒꯤ ꯃꯊꯛꯇ ꯇꯞꯅ ꯀꯨꯝꯊꯈ꯭ꯔꯦ꯫ ꯍꯦꯟꯅ ꯉꯛꯂꯤꯕꯗꯤ ꯊꯧꯅꯥ ꯏꯁꯤꯡꯒꯤ ꯃꯊꯛ ꯑꯗꯨꯗ ꯅꯦꯠꯄ ꯃꯇꯝꯗ ꯏꯀꯪ ꯀꯪꯕ ꯀꯪꯐꯥꯜ ꯑꯃꯗ ꯅꯦꯠꯄꯒꯨꯝ ꯃꯈꯣꯡꯗ ꯐꯥꯎꯕ ꯏꯁꯤꯡ ꯐꯥꯎꯕ ꯆꯣꯠꯇꯕ ꯃꯈꯩ ꯏꯁꯤꯡ ꯏꯃꯥꯏ ꯃꯊꯛ ꯑꯗꯨꯗ ꯆꯠꯈꯤ꯫ ꯃꯗꯨ ꯎꯕꯗ ꯃꯈꯣꯏꯗꯤ ꯉꯛꯄꯗ ꯂꯣꯏꯔꯦ꯫ ꯑꯃꯥꯏꯕ ꯅꯣꯕꯤꯟ ꯐꯥꯎꯕ ꯏꯁꯤꯡ ꯃꯊꯛ ꯑꯗꯨꯗ ꯆꯠꯈꯤꯕꯗꯨꯗ ꯉꯛꯇꯨꯅ ꯌꯦꯡꯗꯨꯅ ꯂꯩꯔꯤ꯫ ꯑꯁꯨꯛ ꯍꯩꯕ ꯃꯍꯩ ꯑꯁꯤꯗꯤ ꯑꯃꯨꯛꯇ ꯐꯥꯎꯕ ꯎꯗ꯭ꯔꯤ ꯍꯥꯏꯗꯨꯅ ꯃꯍꯥꯛ ꯑꯗꯨꯒꯨꯝꯂꯕ ꯍꯩꯊꯣꯏ ꯁꯤꯡꯊꯣꯏꯔꯕ ꯃꯍꯩ ꯑꯗꯣ ꯄꯥꯝꯕꯅꯁꯨ ꯉꯥꯎꯔꯕꯅꯤ꯫ ꯑꯁꯨꯝꯅ ꯇꯧꯗꯨꯅ ꯍꯧꯖꯤꯛ ꯅꯣꯕꯤꯟꯅ ꯊꯧꯅꯥꯕꯨ ꯌꯦꯡꯗꯨꯅ ꯂꯩꯔꯤꯉꯩ ꯊꯧꯅꯥꯗꯤ ꯑꯁꯨꯝ ꯑꯁꯨꯝ ꯆꯠꯈꯤꯕꯅ ꯃꯍꯥꯛ ꯐꯅ ꯌꯥꯝꯅ ꯂꯥꯞꯊꯣꯛꯈ꯭ꯔꯦ꯫ ꯃꯗꯨꯒꯤ ꯃꯇꯨꯡꯗ ꯊꯧꯅꯥ ꯏꯁꯤꯡ ꯑꯗꯨꯒꯤ ꯏꯃꯥꯏ ꯑꯃꯗ ꯃꯍꯥꯛꯅ ꯐꯝꯊꯈ꯭ꯔꯦ꯫ ꯑꯗꯨꯒ ꯃꯨꯔꯨꯝ ꯃꯨꯔꯨꯝ ꯂꯩꯋꯥ ꯈꯔ ꯁꯣꯟꯗꯨꯅ ꯃꯈꯨꯠ ꯃꯁꯥꯒꯗꯣ ꯍꯥꯏꯗꯣꯛꯇꯨꯅ ꯇꯤꯡꯊꯣꯛꯇꯨꯅ ꯀꯔꯤꯒꯨꯝꯕ ꯈꯔ ꯇꯧꯔꯤꯕꯗꯨ ꯑꯔꯥꯞꯄꯗꯒꯤ ꯂꯩꯔꯤꯕ ꯑꯃꯔꯖꯤꯠ, ꯔꯣꯃꯤ, ꯑꯖꯤꯠ, ꯄꯥꯟꯊꯣꯏꯕꯤ, ꯔꯦꯅꯨꯕꯂꯥ ꯑꯃꯗꯤ ꯍꯦꯂꯦꯅꯥ ꯃꯈꯣꯏꯁꯤꯡꯅꯁꯨ ꯂꯣꯏꯅꯃꯛ ꯎꯔꯤꯕꯅꯤ꯫ ꯃꯇꯝ ꯑꯗꯨꯗ ꯊꯧꯅꯥꯅ ꯂꯥꯏꯇꯤꯟ ꯀꯌꯥ ꯈꯨꯔꯨꯝꯂꯛꯄ ꯑꯗꯨꯗ ꯃꯐꯝ ꯑꯗꯨꯋꯥꯏꯗ ꯑꯃꯨꯕ ꯃꯆꯨꯒꯤ ꯃꯩꯈꯨ ꯀꯌꯥ ꯑꯃ ꯏꯁꯤꯡꯒꯤ ꯏꯔꯣꯜꯅꯨꯡꯗꯒꯤ ꯀꯥꯈꯠꯂꯛꯂꯤ꯫ ꯑꯃꯨꯕ ꯃꯆꯨꯒꯤ ꯃꯩꯈꯨꯁꯤꯡ ꯑꯗꯨꯅ ꯃꯥꯂꯦꯝ ꯄꯨꯝꯅꯃꯛ ꯑꯁꯤ ꯃꯝꯁꯤꯜꯂꯛꯄꯒꯨꯝ ꯅꯣꯡꯃꯗꯣꯟ ꯊꯛꯇ ꯑꯁꯨꯝ ꯑꯁꯨꯝ ꯀꯥꯈꯠꯈꯤꯗꯨꯅ ꯅꯨꯃꯤꯠ ꯑꯗꯨ ꯈꯟꯖꯤꯟꯈ꯭ꯔꯤ꯫ ꯅꯨꯡꯊꯤꯜꯒꯤ ꯅꯨꯡꯁꯥ ꯌꯛ ꯂꯥꯎꯗꯨꯅ ꯁꯥꯔꯝꯕ ꯑꯗꯨ ꯑꯁꯨꯝ ꯑꯁꯨꯝ ꯃꯝꯁꯤꯜꯂꯛꯄꯅ ꯅꯣꯡꯊꯤ ꯅꯣꯡꯃꯪꯕ ꯑꯃꯒꯨꯝꯅ ꯍꯧꯖꯤꯛꯇꯤ ꯅꯣꯡ ꯀꯌꯥ ꯃꯪꯁꯤꯜꯂꯛꯂꯤ꯫ ꯃꯗꯨꯗ ꯅꯠꯇꯅ ꯂꯣꯛꯇꯥꯛꯀꯤ ꯏꯁꯤꯡ ꯑꯗꯨꯁꯨ ꯏꯄꯣꯝ ꯀꯥꯕ ꯍꯧꯔꯛꯂꯤ꯫ ꯂꯥꯏꯖ ꯏꯁꯤꯡ ꯑꯗꯨꯅ ꯌꯥꯝꯅ ꯇꯝꯊꯤꯕ ꯃꯑꯣꯡꯗ ꯃꯨꯁꯤꯟ ꯃꯨꯁꯤꯜꯂꯛꯂꯤ꯫ ꯑꯁꯨꯝꯅ ꯏꯁꯤꯡ ꯑꯗꯨꯅ ꯃꯨꯁꯤꯟ ꯃꯨꯁꯤꯜꯂꯛꯄ ꯑꯃꯗꯤ ꯈꯪꯍꯧꯗꯅ ꯖꯔ ꯖꯔ ꯅꯨꯃꯤꯗꯥꯡ ꯋꯥꯏꯔꯝꯒꯨꯝꯅ ꯃꯝꯁꯤꯜꯂꯛꯄ ꯑꯁꯤꯗ ꯃꯈꯣꯏ ꯃꯃꯥꯟꯅꯕ ꯃꯃꯥꯟꯅꯕꯤ ꯇꯔꯨꯛ ꯑꯗꯨꯗꯤ ꯄꯥꯈꯠꯄꯅ ꯂꯣꯏꯔꯕꯅꯤ꯫ ꯃꯁꯤꯗꯒꯤꯗꯤ ꯃꯈꯣꯏꯗꯣ ꯄꯨꯂꯞ ꯇꯥꯁꯤꯟꯅꯗꯨꯅ "ꯀꯔꯤꯅꯣ ꯇꯧꯔꯛꯂꯤꯕꯁꯤꯗꯤ?" ꯍꯥꯏꯗꯨꯅ ꯃꯈꯣꯏꯗꯣ ꯑꯃꯒ ꯑꯃꯒ ꯌꯦꯡꯅꯗꯨꯅ ꯂꯩꯔꯤ꯫ ꯍꯤ ꯑꯃꯗꯅ ꯃꯈꯣꯏ ꯃꯃꯥꯟꯅꯕ ꯃꯃꯥꯟꯅꯕꯤ ꯑꯍꯨꯝ ꯇꯣꯡꯉꯤ, ꯑꯗꯨꯒ ꯍꯤ ꯑꯃꯗꯅ ꯃꯃꯥꯟꯅꯕ ꯃꯃꯥꯟꯅꯕꯤ ꯑꯍꯨꯝ ꯇꯣꯡꯉꯤ꯫ ꯑꯁꯨꯝꯅ ꯃꯈꯣꯏ ꯑꯍꯨꯝ ꯑꯍꯨꯝ ꯍꯤ ꯑꯃꯃꯝꯗ ꯇꯣꯡꯅꯔꯤꯕꯅꯤ꯫ ꯑꯗꯨꯒ ꯑꯃꯥꯏꯕ ꯅꯣꯕꯤꯟꯗꯤ ꯊꯧꯅꯥꯒ ꯄꯨꯟꯅ ꯇꯣꯡꯃꯤꯟꯅꯔꯒ ꯂꯥꯛꯂꯤꯕꯅꯤ, ꯍꯤ ꯑꯃꯠꯇꯗ ꯄꯨꯟꯅ꯫ ꯑꯗꯨꯅ ꯅꯣꯕꯤꯟꯗꯤ ꯃꯇꯣꯝꯇ ꯊꯧꯅꯥꯅ ꯇꯣꯡꯂꯝꯕ ꯍꯤ ꯑꯗꯨꯗ ꯃꯍꯥꯛꯁꯨ ꯇꯣꯡꯗꯨꯅ ꯂꯩꯔꯤꯕꯅꯤ꯫ ꯃꯇꯝ ꯑꯗꯨꯗ ꯑꯀꯟꯕ ꯅꯨꯡꯁꯤꯠ ꯀꯌꯥ ꯑꯃ ꯁꯤꯠꯄ ꯍꯧꯔꯛꯂꯤ꯫ ꯅꯨꯡꯁꯤꯠ ꯀꯌꯥ ꯑꯃ ꯁꯤꯠꯄ ꯍꯧꯔꯛꯄ ꯑꯗꯨꯗ ꯃꯈꯣꯏꯁꯤꯡ ꯑꯗꯨꯗꯤ ꯍꯤ ꯑꯗꯨ ꯍꯨꯝꯗꯣꯛꯇꯨꯅ ꯄꯨꯈꯤꯒꯗ꯭ꯔꯥ ꯍꯥꯏꯗꯨꯅ ꯃꯈꯣꯏꯗꯤ ꯄꯥꯈꯠꯅꯕꯗ ꯂꯣꯏꯔꯕꯅꯤ꯫ ꯑꯗꯨꯕꯨ ꯍꯦꯟꯅ ꯉꯛꯂꯤꯕꯗꯤ ꯍꯤ ꯑꯗꯨꯗꯤ ꯃꯆꯤ ꯀꯔꯤꯁꯨ ꯂꯦꯡꯉꯝꯗꯦ꯫ ꯏꯁꯥ ꯐꯥꯎꯕ ꯍꯨꯝꯗꯣꯛꯇꯨꯅ ꯄꯨꯔꯒꯦ ꯃꯇꯥꯎꯒꯨꯝ ꯁꯤꯠꯂꯛꯂꯤꯕ ꯀꯜꯂꯕ ꯅꯨꯡꯁꯤꯠꯀꯤ ꯁꯥꯍꯨꯝ ꯑꯗꯨꯗ ꯍꯤ ꯑꯗꯨ ꯍꯨꯝꯗꯣꯛꯇꯕ ꯑꯗꯨꯗ ꯅꯣꯕꯤꯟꯗꯤ ꯉꯛꯄꯅ ꯂꯣꯏꯔꯦ꯫ ꯑꯗꯨꯒ ꯑꯊꯥꯞꯄꯗ ꯊꯧꯅꯥꯅ ꯇꯧꯔꯤꯕꯁꯤꯡ ꯑꯗꯨꯁꯨ ꯑꯁꯨꯝ ꯑꯁꯨꯝ ꯂꯩꯆꯤꯜ ꯊꯥꯖꯤꯟꯈꯤꯕꯅ ꯀꯔꯤꯃꯠꯇ ꯎꯈꯤꯗ꯭ꯔꯦ꯫ ꯃꯁꯤꯒꯤ ꯃꯇꯨꯡ ꯏꯃꯝ ꯏꯃꯝ ꯃꯝꯁꯤꯜꯂꯛꯂꯕ ꯃꯇꯝ ꯑꯗꯨꯗ ꯈꯪꯍꯧꯗꯅ ꯍꯤ ꯑꯗꯨꯒꯤ ꯍꯤꯕꯥꯟꯗ ꯀꯅꯥꯒꯨꯝꯕ ꯈꯔꯒꯤ ꯃꯈꯨꯠꯅ ꯇꯥꯞ ꯇꯥꯞ ꯄꯥꯏꯔꯛꯂꯤ꯫ ꯍꯤ ꯑꯗꯨꯒꯤ ꯃꯅꯨꯡꯗ ꯇꯣꯡꯂꯤꯕ ꯅꯨꯄꯤ ꯃꯆꯥ, ꯅꯨꯄꯥ ꯃꯆꯥꯁꯤꯡ ꯑꯗꯨꯗꯤ, ꯍꯥꯏꯕꯗꯤ ꯃꯈꯣꯏ ꯃꯃꯥꯟꯅꯕ ꯃꯃꯥꯟꯅꯕꯤꯁꯤꯡ ꯑꯗꯨꯗꯤ ꯍꯤ ꯑꯗꯨꯒꯤ ꯃꯅꯨꯡꯗ ꯐꯝꯂꯒ ꯂꯩꯔꯤꯉꯩ ꯃꯇꯝ ꯑꯣꯏꯕꯅꯤꯅ, ꯃꯈꯣꯏꯒꯤ ꯍꯤꯕꯥꯟ ꯑꯗꯨꯗ ꯃꯨꯁꯤꯟ ꯃꯨꯕ ꯃꯈꯨꯠꯅ ꯇꯥꯞ ꯇꯥꯞ ꯄꯥꯏꯗꯨꯅ ꯌꯥꯟꯊꯔꯛꯄ ꯑꯗꯨꯗ ꯀꯤꯔꯗꯨꯅ ꯃꯈꯣꯏ ꯀꯟꯅ ꯀꯟꯅ ꯂꯥꯎꯔꯤ꯫ ꯔꯣꯃꯤꯗꯤ ꯀꯤꯒꯨꯝ ꯀꯔꯤꯒꯨꯝ ꯃꯍꯥꯛꯀꯤ ꯃꯅꯥꯛꯇ ꯂꯩꯔꯝꯕ ꯅꯧ ꯑꯗꯨ ꯄꯥꯏꯈꯠꯇꯨꯅ ꯍꯧꯖꯤꯛ ꯍꯧꯖꯤꯛ ꯌꯥꯟꯗꯨꯅ ꯂꯩꯔꯤꯕ ꯑꯃꯨꯕ ꯃꯆꯨꯒꯤ ꯈꯨꯠꯁꯥꯁꯤꯡ ꯑꯗꯨꯗ ꯅꯧ ꯑꯗꯨꯅ ꯌꯥꯜꯂꯤ꯫ ꯑꯁꯨꯝꯅ ꯇꯧꯗꯨꯅ ꯑꯁꯣꯝ ꯃꯥꯏꯀꯩ ꯑꯃꯗꯁꯨ ꯑꯖꯤꯠꯅ ꯃꯍꯥꯛꯅ ꯄꯥꯏꯔꯤꯕ ꯅꯧ ꯑꯗꯨꯅ ꯍꯤ ꯑꯗꯨꯗ ꯄꯥꯏꯔꯛꯂꯤꯕ ꯃꯈꯨꯠ ꯑꯗꯣ ꯌꯥꯟꯊꯔꯤ꯫ ꯇꯧꯔꯤꯕ ꯑꯁꯤꯗ ꯅꯣꯕꯤꯟꯁꯨ ꯎꯔꯤꯕꯅꯤ꯫ ꯅꯣꯕꯤꯟꯅ ꯈꯜꯂꯤ, "ꯍꯧꯖꯤꯛꯀꯥꯟꯒꯤ ꯑꯉꯥꯡꯁꯤꯡꯁꯤ ꯑꯉꯛꯄꯅꯤꯍꯦ꯫ ꯑꯩꯈꯣꯏꯒꯤ ꯃꯇꯝꯗꯒ ꯑꯁꯨꯝꯅ ꯇꯧꯕ ꯑꯣꯏꯔꯕꯗꯤ ꯉꯁꯥꯏꯅ ꯄꯥꯈꯠꯇꯨꯅ ꯋꯥꯟꯊꯗꯨꯅꯕꯨ ꯁꯤꯔꯅꯤꯅꯦ꯫ ꯑꯗꯨꯒ ꯃꯈꯣꯏꯗꯤ ꯇꯧꯔꯛꯂꯤꯕ ꯑꯁꯤꯗ ꯅꯧꯅꯕꯨ ꯌꯥꯟꯊꯔꯤꯅꯦ꯫ ꯊꯧꯅꯥꯗꯤ ꯐꯖꯅ ꯂꯩꯕꯖꯥꯠꯅꯤ꯫ ꯃꯌꯥꯝꯅ ꯍꯥꯏꯅꯕꯗꯨ ꯍꯦꯛ ꯆꯨꯝꯃꯤꯗ꯫ ꯎꯔꯛ ꯋꯥꯔꯛꯇ, ꯂꯩꯀꯨꯠ ꯂꯩꯔꯥꯏꯗ ꯇꯝꯅ ꯂꯥꯏ ꯑꯣꯏꯅ ꯂꯩꯒꯗꯕ ꯑꯉꯥꯡꯁꯤꯡꯗꯨ ꯍꯧꯖꯤꯛꯇꯤ ꯃꯤ ꯑꯣꯏꯅ ꯄꯣꯛꯂꯛꯂꯕꯅꯤꯅ ꯑꯍꯜ ꯂꯃꯟꯁꯨ ꯀꯤꯗ꯭ꯔꯦ, ꯂꯥꯏꯁꯨ ꯀꯤꯗ꯭ꯔꯦ ꯍꯥꯏꯕꯗꯨ ꯍꯦꯛ ꯆꯨꯝꯃꯤꯗ꯫" ꯑꯁꯨꯝꯅ ꯍꯥꯏꯅꯔꯤꯉꯩ, ꯍꯧꯖꯤꯛ ꯃꯈꯣꯏ ꯃꯃꯥꯟꯅꯕ ꯃꯃꯥꯟꯅꯕꯤꯁꯤꯡ ꯑꯃꯗꯤ ꯑꯃꯥꯏꯕ ꯅꯣꯕꯤꯟ ꯃꯈꯣꯏꯅ ꯂꯩꯔꯤꯕ ꯑꯗꯨꯒꯤ ꯍꯦꯛ ꯃꯃꯥꯡꯗ ꯃꯨꯁꯤꯟ ꯃꯨꯅ ꯋꯥꯡꯗ꯭ꯔꯤꯡ ꯋꯥꯡꯅ ꯀꯅꯥꯒꯨꯝꯕ ꯑꯃ ꯏꯔꯣꯟꯅꯨꯡꯗꯒꯤ ꯐꯥꯎꯒꯠꯂꯛꯂꯤ꯫ ꯃꯗꯣ ꯖꯣꯟ ꯖꯣꯟ ꯂꯥꯎꯕ ꯐꯤ ꯑꯃ ꯏꯟꯕꯒꯨꯝ ꯇꯧꯔꯤ꯫ ꯑꯁꯨꯝꯅ ꯐꯥꯎꯒꯠꯂꯛꯂꯕ ꯃꯇꯨꯡꯗ ꯂꯩꯔꯤꯕ ꯃꯈꯣꯏꯁꯤꯡ ꯑꯗꯨꯒꯤ ꯑꯀꯣꯏꯕꯗ ꯑꯀꯟꯕ ꯅꯨꯡꯁꯤꯠꯀꯤ ꯁꯥꯎꯝ ꯑꯃꯒ ꯂꯣꯏꯅꯅ ꯉꯪꯗꯨꯅ ꯀꯣꯏꯅ ꯀꯣꯏꯅ ꯎꯪꯗꯨꯅ ꯄꯥꯏꯗꯨꯅ ꯂꯩꯔꯤ꯫ ꯃꯗꯨ ꯎꯕꯗ ꯅꯨꯄꯤ ꯃꯆꯥꯁꯤꯡ ꯑꯗꯨꯗꯤ ꯀꯤꯈꯤꯕꯅ ꯃꯃꯤꯠ ꯑꯗꯣ ꯃꯈꯨꯠꯅ ꯈꯨꯝꯖꯤꯜꯂꯒ ꯈꯥꯡꯂꯤ꯫ ꯃꯇꯝ ꯑꯗꯨꯗ ꯔꯣꯃꯤꯅ ꯃꯍꯥꯛꯅ ꯄꯥꯏꯔꯤꯕ ꯅꯧ ꯑꯗꯨꯅ ꯃꯗꯨꯕꯨ ꯂꯥꯝ ꯂꯥꯝꯗꯨꯅ ꯌꯥꯟꯊꯅꯕ ꯇꯧꯔꯤ꯫ ꯔꯣꯃꯤꯅ ꯑꯗꯨꯝꯅ ꯊꯧꯅꯥ ꯂꯩꯅ ꯇꯧꯔꯛꯄ ꯑꯗꯨꯗ ꯑꯃꯔꯖꯤꯠ ꯑꯃꯗꯤ ꯑꯖꯤꯠ ꯃꯈꯣꯏ ꯑꯅꯤꯅꯁꯨ, "ꯅꯪꯅ ꯑꯗꯣꯝꯗꯒꯤ ꯌꯥꯟꯊꯔꯛꯎ, ꯑꯩꯅ ꯁꯣꯝꯗꯒꯤ ꯌꯥꯟꯊꯔꯛꯈꯤ, ꯃꯍꯥꯛꯅ ꯂꯥꯛꯄꯒ ꯃꯄꯥ ꯆꯥꯅꯅ ꯌꯥꯟꯊꯔꯁꯤ" ꯍꯥꯏꯗꯨꯅ ꯃꯈꯣꯏꯅ ꯄ꯭ꯂꯥꯟ ꯑꯃ ꯇꯧꯗꯨꯅ ꯌꯥꯟꯊꯅꯕ ꯍꯣꯠꯅꯔꯤ꯫ ꯅꯣꯕꯤꯟꯅ ꯏꯉꯛ ꯉꯛꯅ, "ꯀꯔꯤꯅꯣ ꯇꯧꯔꯤꯕꯁꯤꯕꯨ? ꯑꯃꯥꯏꯕ ꯑꯩꯈꯣꯏ ꯌꯥꯎꯗ꯭ꯔꯕꯁꯨ ꯌꯥꯔꯦꯅꯦ, ꯃꯈꯣꯏꯅ ꯑꯣꯏꯅ ꯊꯦꯡꯅꯗꯨꯅ ꯂꯩꯔꯦꯅ ꯇꯧꯔꯤꯕꯁꯤꯗꯤ꯫" "ꯃꯈꯣꯏꯅ ꯇꯧꯔꯤꯕꯁꯦ, ꯏꯕꯨꯡꯉꯣ ꯊꯧꯅꯥꯅ ꯍꯤ ꯑꯁꯤꯗ ꯂꯩꯋꯥ ꯃꯟꯇ꯭ꯔ ꯀꯌꯥ ꯀꯥꯝꯁꯤꯟꯗꯨꯅ ꯍꯤ ꯑꯁꯤ ꯃꯍꯤ ꯃꯌꯥꯏ ꯀꯟꯕ ꯍꯤ ꯑꯃ ꯑꯣꯏꯍꯜꯂꯝꯕꯒꯤ ꯃꯈꯣꯏꯅ ꯉꯝꯖꯕꯅꯤ꯫ ꯑꯗꯨꯅ ꯂꯥꯏ ꯑꯁꯤ ꯍꯤꯗ ꯁꯣꯛꯄ ꯉꯝꯗ꯭ꯔꯗꯨꯅ, ꯍꯤ ꯑꯁꯤꯗ ꯂꯩꯔꯤꯕ ꯃꯤꯗ ꯆꯪꯕ ꯉꯝꯗ꯭ꯔꯗꯨꯅ, ꯍꯤ ꯑꯁꯤꯒꯤ ꯑꯀꯣꯏꯕꯗ ꯎꯪ ꯅꯪꯗꯅ ꯄꯥꯏꯕꯒꯤ ꯋꯥꯅꯤ꯫ ꯅꯠꯇ꯭ꯔꯕꯗꯤ ꯃꯈꯣꯏꯅ ꯇꯧꯔꯤꯕꯁꯤ ꯉꯁꯥꯏꯅ ꯏꯔꯣꯟꯅꯨꯡꯗ ꯆꯤꯡꯊꯗꯨꯅ ꯍꯥꯠꯈ꯭ꯔꯒꯗꯕꯅꯤꯁꯦ꯫ ꯍꯥꯏ ꯍꯥꯏ, ꯅꯈꯣꯏꯅ ꯇꯧꯔꯤꯕꯗꯨ ꯀꯔꯤꯁꯨ ꯀꯥꯏꯗꯦ, ꯑꯗꯨꯕꯨ ꯁꯣꯏꯕꯗꯒꯤ ꯏꯁꯤꯡꯗꯒ ꯇꯥꯈ꯭ꯔꯕꯗꯤ ꯅꯈꯣꯏ ꯁꯣꯏꯗꯅ ꯁꯤꯒꯅꯤꯀꯣ꯫" ꯑꯁꯨꯝꯅ ꯍꯥꯏꯔꯛꯄꯗ ꯑꯖꯤꯠꯅ, "ꯀꯔꯤꯁꯨ ꯇꯧꯔꯣꯏꯗ ꯏꯄꯨ꯫" ꯑꯁꯨꯝꯅ ꯍꯥꯏꯔꯝꯂꯒ ꯍꯤ ꯑꯗꯨꯒꯤ ꯌꯥꯎꯔꯤꯕ ꯅꯧ ꯑꯗꯨꯅ ꯍꯥꯏꯔ ꯍꯥꯏꯔꯗꯨꯅ ꯀꯟꯊꯅꯕ ꯍꯣꯠꯅꯔꯤ꯫ ꯃꯁꯤꯒꯤ ꯃꯇꯨꯡ ꯃꯈꯣꯏꯒꯤ ꯑꯀꯣꯏꯕꯗ ꯎꯪꯗꯨꯅ ꯄꯥꯏꯔꯝꯂꯤꯕ ꯂꯥꯏꯃꯨ ꯑꯗꯣ ꯑꯃꯨꯛꯇꯗ ꯃꯩꯈꯨ ꯑꯣꯏꯅ ꯁ꯭ꯋꯥꯏ ꯂꯥꯎꯅ ꯃꯥꯡꯈꯤꯕꯗꯨꯗ ꯃꯈꯣꯏꯅ, "ꯑꯦ, ꯃꯥꯡꯈ꯭ꯔꯦꯅꯦ, ꯆꯨꯝꯃꯤꯗꯅ ꯁꯤꯗꯤ꯫ ꯍꯧꯖꯤꯛꯇ ꯄꯥꯕꯨꯡ ꯊꯧꯅꯥꯅ ꯍꯥꯏꯔꯝꯕꯗꯨ ꯃꯈꯣꯏꯗ ꯃꯤꯇ꯭ꯔꯪ ꯇꯧꯔꯛꯀꯅꯦꯅ ꯍꯥꯏꯔꯝꯕꯅꯤ꯫ ꯇꯁꯦꯡꯅꯃꯛꯀꯤ ꯃꯤꯇ꯭ꯔꯪ ꯇꯧꯁꯤꯜꯂꯛꯂꯦꯗꯅ ꯁꯤꯗꯤ꯫" ꯑꯁꯨꯝꯅ ꯍꯥꯏꯅꯗꯨꯅ ꯂꯩꯔꯤꯉꯩ ꯃꯈꯣꯏ ꯃꯌꯥꯝꯒꯤ ꯃꯃꯥꯡꯗ ꯊꯧꯅꯥꯗꯣ ꯄꯔꯞ ꯄꯔꯞ ꯆꯪꯁꯤꯜꯂꯛꯏ꯫ ꯑꯗꯨꯒ ꯍꯥꯏꯔꯤ, "ꯅꯈꯣꯏ ꯂꯣꯏꯅꯃꯛꯇ ꯑꯩꯅ ꯍꯥꯏꯔꯤꯕꯁꯤꯅꯤ꯫ ꯁꯦ, ꯑꯩꯅ ꯁꯦꯝꯂꯤꯕ ꯂꯥꯒꯤ ꯇꯣꯅꯥ ꯑꯁꯤꯗ ꯅꯈꯣꯏ ꯅꯈꯣꯏꯒꯤ ꯏ ꯈꯔ ꯈꯔ ꯃꯐꯝ ꯑꯁꯤꯗ ꯊꯥꯗꯔꯛꯎ꯫ ꯑꯗꯨꯒ ꯅꯈꯣꯏꯅ ꯍꯥꯏꯒꯗꯕꯗꯤ, 'ꯅꯍꯥꯛꯀꯤ ꯆꯥꯛꯊꯥꯛ ꯄꯤꯔꯕꯅꯤ, ꯅꯍꯥꯛꯀꯤ ꯆꯥꯛꯊꯥꯛ ꯄꯤꯔꯕꯅꯤ' ꯍꯥꯏꯒꯗꯕꯅꯤꯀꯣ꯫ ꯃꯁꯤ ꯅꯠꯇꯕ ꯑꯇꯣꯞꯄ ꯑꯃꯗ ꯅꯤꯔꯛꯄ ꯌꯥꯔꯣꯏ꯫ ꯅꯤꯔꯛꯂꯕꯗꯤ ꯅꯈꯣꯏꯕꯨ ꯑꯩꯈꯣꯏꯅ ꯂꯥꯏꯅꯤꯡꯊꯧ ꯁꯅꯥꯃꯍꯤꯗ ꯇꯥꯛꯀꯅꯤ ꯍꯥꯏꯗꯨꯅꯁꯨ ꯍꯥꯏꯒꯗꯕꯅꯤꯀꯣ꯫ ꯑꯩꯅ ꯍꯥꯏꯈꯤꯕꯗꯨ ꯍꯥꯏꯔ ꯍꯥꯏꯔꯒ ꯅꯈꯣꯏꯒꯤ ꯅꯁꯥꯗꯒꯤ ꯏ ꯈꯔ ꯈꯔ ꯃꯐꯝ ꯑꯁꯤꯗ ꯇꯥꯍꯜꯂꯨ꯫" ꯑꯗꯨꯝꯅ ꯍꯥꯏꯔꯛꯄꯗ ꯄꯥꯟꯊꯣꯏꯕꯤꯅ, "ꯀꯃꯥꯏꯅ ꯇꯥꯍꯟꯗꯣꯏꯅꯣ?" ꯑꯁꯨꯝꯅ ꯍꯥꯏꯔꯛꯄꯗ ꯊꯧꯅꯥꯅ ꯊꯥꯡꯗꯣ ꯄꯨꯊꯣꯔꯛꯂꯤ꯫ ꯑꯗꯨꯒ ꯍꯥꯏꯔꯤ, "ꯅꯈꯨꯠꯇ ꯂꯦꯟꯒꯦꯔꯥ, ꯀꯗꯥꯏꯗ ꯂꯦꯟꯒꯦꯒꯦ, ꯑꯃ ꯇꯧꯔꯒ ꯃꯐꯝ ꯑꯁꯤꯗ ꯏ ꯈꯔ ꯇꯥꯍꯜꯂꯨ꯫" ꯑꯁꯨꯝꯅ ꯍꯥꯏꯔꯛꯄꯗ ꯄꯥꯟꯊꯣꯏꯕꯤꯗꯤ ꯌꯥꯝꯅ ꯀꯤꯒꯟꯕ ꯅꯨꯄꯤ ꯑꯣꯏꯕꯅꯤꯅ ꯂꯦꯟꯕ ꯉꯝꯂꯣꯏ, ꯅꯥꯒꯅꯤ ꯍꯥꯏꯔꯤ꯫ ꯃꯇꯝ ꯑꯗꯨꯗ ꯊꯧꯅꯥ, "ꯃꯇꯝ ꯂꯩꯇ꯭ꯔꯕꯅꯤ, ꯑꯗꯨꯝꯅ ꯀꯤꯕꯒꯤ ꯃꯇꯝ ꯅꯠꯇꯦ, ꯈꯖꯤꯛꯇꯪ ꯊꯥꯡꯅ ꯂꯦꯟꯕꯗ ꯅꯈꯣꯏ ꯁꯤꯒꯗꯕ ꯅꯠꯇꯦ꯫" ꯑꯁꯨꯝꯅ ꯍꯥꯏꯔꯛꯄꯗ ꯔꯣꯃꯤꯅ, "ꯀꯗꯥꯏ ꯀꯗꯥꯏ, ꯑꯩ ꯍꯥꯟꯅ ꯂꯦꯜꯂꯒꯦ" ꯍꯥꯏꯗꯨꯅ ꯃꯍꯥꯛꯀꯤ ꯃꯈꯨꯠ ꯑꯗꯨꯗ ꯊꯥꯡ ꯑꯗꯨꯅ ꯂꯦꯟꯅꯅꯕ ꯇꯧꯔꯛꯄꯗ ꯊꯧꯅꯥꯅ, "ꯉꯥꯏꯈꯣ, ꯉꯥꯏꯈꯣ ꯏꯕꯨꯡꯉꯣ" ꯍꯥꯏꯗꯨꯅ ꯊꯥꯡ ꯑꯗꯨꯗ ꯂꯩꯋꯥ ꯈꯔ ꯁꯣꯟꯈ꯭ꯔꯦ, ꯑꯗꯨꯒ ꯄꯤꯔꯤ꯫ ꯃꯁꯤꯗꯒꯤꯗꯤ ꯔꯣꯃꯤꯅ ꯃꯈꯨꯠꯇ ꯊꯥꯡ ꯑꯗꯨꯅ ꯁꯠ ꯂꯥꯎꯅ ꯆꯤꯡꯗꯨꯅ ꯂꯦꯟꯊꯠꯄꯗ ꯏ ꯈꯔ ꯖꯣꯔꯣ ꯖꯣꯔꯣ ꯍꯩꯊꯔꯛꯂꯤ꯫ ꯃꯁꯤꯗꯒꯤꯗꯤ ꯏ ꯑꯗꯣ ꯊꯧꯅꯥꯅ ꯃꯍꯥꯛꯅ ꯄꯨꯔꯛꯂꯤꯕ ꯂꯥꯒꯤ ꯇꯣꯅꯥ ꯑꯗꯨꯗ ꯌꯥꯔꯤ꯫ ꯑꯁꯨꯝꯅ ꯑꯖꯤꯠ, ꯑꯃꯔꯖꯤꯠ ꯃꯊꯪ ꯃꯊꯪ ꯇꯧꯔꯛꯂꯤ꯫ ꯅꯨꯄꯤ ꯃꯈꯩꯗꯤ ꯌꯥꯝꯅ ꯀꯤꯅ ꯀꯤꯅ ꯃꯈꯨꯠ ꯑꯗꯨꯗ ꯂꯦꯜꯂꯤ꯫ ꯍꯦꯂꯦꯅꯥꯒꯤꯅ ꯔꯦꯅꯨꯕꯂꯥꯅ ꯂꯦꯜꯂꯤ, ꯔꯦꯅꯨꯕꯂꯥꯒꯤꯅ ꯄꯥꯟꯊꯣꯏꯕꯤꯅ ꯂꯦꯜꯂꯤ, ꯄꯥꯟꯊꯣꯏꯕꯤꯒꯤꯅ ꯑꯃꯨꯛ ꯔꯦꯅꯨꯕꯂꯥ ꯑꯃꯗꯤ ꯍꯦꯂꯦꯅꯥꯅ ꯇꯧꯗꯨꯅ ꯂꯦꯜꯂꯤ꯫ ꯑꯁꯨꯝꯅ ꯇꯧꯗꯨꯅ ꯏ ꯈꯔ ꯈꯔ ꯂꯧꯔꯕ ꯃꯇꯨꯡꯗ ꯊꯧꯅꯥ ꯀꯔꯤꯁꯨ ꯍꯥꯏꯔꯝꯗꯅ ꯑꯃꯥꯏꯕ ꯅꯣꯕꯤꯟꯗ ꯀꯔꯤꯒꯨꯝꯕ ꯈꯔ ꯏꯪꯒꯤꯠ ꯄꯤꯔꯝꯂꯒ ꯄꯔꯞ ꯄꯔꯞ ꯆꯠꯈꯤ꯫ ꯅꯣꯕꯤꯟꯁꯨ ꯄꯤꯔꯝꯂꯤꯕ ꯏꯪꯒꯤꯠ ꯑꯗꯣ ꯈꯪꯕꯅꯤꯅ ꯃꯍꯥꯛꯅ ꯄꯥꯏꯔꯤꯕ ꯅꯧ ꯑꯗꯣ ꯂꯥꯏꯖ ꯏꯔꯣꯟꯅꯨꯡꯗ ꯆꯕꯨꯛ ꯌꯨꯡꯁꯤꯜꯂꯤ꯫ ꯑꯁꯨꯝꯅ ꯌꯨꯡꯁꯤꯜꯂꯒ ꯅꯧ ꯑꯗꯣ ꯒꯣꯔꯣ ꯒꯣꯔꯣ ꯑꯣꯜꯂꯛꯄꯗ ꯂꯥꯏꯖ ꯏꯔꯣꯟꯅꯨꯡ ꯑꯗꯨꯗ ꯂꯣꯠꯇꯨꯅ ꯂꯩꯔꯤꯕ ꯃꯈꯣꯏꯒꯤ ꯍꯤ ꯑꯗꯨꯒꯤ ꯃꯅꯨꯡꯗ ꯅꯞ ꯅꯞꯇꯨꯅ ꯂꯩꯔꯤꯕ, ꯍꯥꯏꯕꯗꯤ ꯍꯤ ꯑꯗꯨꯒꯤ ꯍꯤꯈꯥꯗ ꯅꯞꯇꯨꯅ ꯂꯩꯔꯤꯕ ꯇꯤꯟꯃꯨ ꯂꯥꯏꯃꯨꯁꯤꯡ ꯑꯗꯣ ꯂꯥꯎ ꯈꯣꯡꯗꯨꯅ ꯏꯁꯤꯡ ꯏꯄꯣꯝ ꯑꯃꯒ ꯂꯣꯏꯅꯅ ꯊꯧꯅꯥꯒꯤ ꯃꯇꯨꯡ ꯏꯟꯈ꯭ꯔꯦ꯫ ꯁꯣꯝꯗꯅ ꯑꯉꯛꯄ ꯑꯃ ꯊꯦꯡꯅꯔꯤ꯫ ꯃꯗꯨꯗꯤ ꯃꯈꯣꯏ ꯃꯃꯥꯟꯅꯕ ꯃꯃꯥꯟꯅꯕꯤ ꯇꯔꯨꯛ ꯑꯗꯨꯒꯤ ꯃꯈꯨꯠꯁꯤꯡ ꯑꯗꯣ ꯅꯥꯏ ꯍꯥꯏꯗꯨꯅ ꯍꯥꯏꯔꯝꯕꯗꯨ ꯍꯧꯖꯤꯛꯇꯤ ꯀꯔꯤꯃꯠꯇ ꯅꯥꯈꯤꯗ꯭ꯔꯦ꯫ ꯇꯤꯡꯊꯣꯛꯂꯒ ꯌꯦꯡꯂꯨꯕꯗꯗꯤ ꯀꯔꯤꯁꯨ ꯇꯧꯈꯤꯗꯕ ꯈꯨꯕꯥꯛ ꯑꯃꯒꯨꯝꯅ ꯏ ꯈꯔ ꯈꯔꯗꯤ ꯇꯩꯔꯒ ꯂꯣꯏꯅꯃꯛ ꯑꯣꯏꯁꯤꯟꯅꯗꯨꯅ ꯂꯩꯔꯝꯂꯦ꯫ ꯃꯁꯤ ꯎꯕꯗ ꯃꯈꯣꯏꯗꯤ ꯉꯛꯄꯗ ꯊꯦꯡꯂꯦ꯫ ꯑꯁꯨꯝꯅ ꯇꯧꯔꯤꯉꯩ ꯃꯇꯝ ꯑꯗꯨꯗ ꯃꯈꯣꯏꯅ ꯑꯣꯝꯁꯤꯟꯅꯗꯨꯅ ꯃꯥꯒꯤ ꯃꯥꯒꯤ ꯃꯈꯨꯠꯇ ꯂꯩꯔꯤꯉꯩ, ꯇꯨꯡꯂꯣꯝꯗ ꯑꯀꯟꯕ ꯁꯥꯎꯍꯨꯝ ꯑꯃꯒ ꯂꯣꯏꯅꯅ ꯏꯁꯤꯡꯒꯤ ꯏꯄꯣꯝ ꯑꯗꯨꯗ ꯆꯕꯨꯡ ꯂꯥꯎꯅ ꯇꯥꯁꯤꯟꯈꯤꯕꯒꯤ ꯈꯣꯟꯖꯦꯜ ꯑꯃ ꯇꯥꯕꯗ ꯃꯈꯣꯏꯅ ꯂꯩꯊꯣꯛꯂꯒ ꯌꯦꯡꯂꯛꯄꯗ ꯑꯉꯛꯄ ꯑꯃ ꯎꯔꯤ꯫ ꯃꯇꯧ ꯑꯁꯨꯝꯅ ꯃꯈꯣꯏ ꯃꯃꯥꯟꯅꯕ ꯃꯃꯥꯟꯅꯕꯤ ꯃꯈꯣꯏ ꯇꯔꯨꯛꯅ ꯇꯨꯡꯗ ꯈꯣꯟꯖꯦꯜ ꯑꯃ ꯇꯥꯏ ꯍꯥꯏꯗꯨꯅ ꯂꯩꯊꯣꯛꯂꯒ ꯌꯦꯡꯂꯨꯕꯗ ꯎꯔꯤ꯫ ꯃꯗꯨꯗꯤ ꯃꯈꯣꯏꯒꯤ ꯇꯨꯡ ꯑꯣꯏꯔꯞꯅ ꯉꯁꯥꯏ ꯂꯩꯍꯧꯕ ꯑꯃꯥꯏꯕ ꯅꯣꯕꯤꯟ ꯏꯁꯤꯡ ꯑꯗꯨꯒꯤ ꯃꯅꯨꯡꯗ ꯆꯣꯡꯊꯗꯨꯅ ꯃꯍꯥꯛ ꯑꯁꯤ ꯏꯁꯤꯡꯗ ꯇꯥꯎꯔꯒ ꯂꯩꯔꯝꯂꯤꯕꯗꯨ ꯎꯔꯤ꯫ ꯃꯗꯨ ꯎꯕꯗ ꯃꯈꯣꯏ ꯃꯌꯥꯝꯗꯤ ꯄꯥꯈꯠꯇꯨꯅ ꯑꯍꯜ ꯑꯗꯨꯕꯨ ꯃꯈꯣꯏꯅ ꯂꯣꯛꯁꯤꯟꯅꯕ ꯑꯃꯗꯤ ꯆꯤꯡꯁꯤꯟꯅꯕ ꯌꯥꯝꯅ ꯀꯟꯅ ꯍꯣꯠꯅꯔꯤ꯫ ꯑꯗꯨꯝꯅ ꯇꯧꯔꯤꯉꯩ ꯇꯥꯟꯖꯥ ꯑꯗꯨꯗ ꯈꯪꯍꯧꯗꯅ ꯌꯥꯝꯅ ꯍꯧꯕ ꯈꯣꯟꯖꯦꯜ ꯑꯃꯒ ꯂꯣꯏꯅꯅ ꯃꯈꯣꯏꯒꯤ ꯃꯥꯏꯀꯩ ꯇꯝꯅ ꯏꯁꯤꯡ ꯑꯗꯣ ꯇꯪꯈꯥꯏ ꯈꯥꯏꯗꯨꯅ ꯊꯥꯡ ꯑꯃꯅ ꯆꯦꯟꯁꯤꯜꯂꯛꯄꯒꯨꯝ ꯆꯦꯟꯁꯤꯜꯂꯛꯂꯤ꯫ ꯑꯗꯨꯅ ꯆꯦꯟꯁꯤꯜꯂꯛꯄꯗꯨꯗ ꯃꯈꯣꯏꯁꯨ ꯀꯤꯔꯗꯨꯅ ꯏꯃꯥꯏꯗ ꯎꯞꯂꯒ ꯇꯥꯔꯒ ꯂꯩꯔꯤꯕ ꯑꯃꯥꯏꯕ ꯅꯣꯕꯤꯟ ꯑꯗꯨꯕꯨ ꯆꯤꯡꯈꯠꯄꯒꯤ ꯃꯍꯨꯠꯇ ꯃꯗꯨꯕꯨ ꯊꯥꯗꯣꯛꯂꯝꯂꯒ ꯃꯈꯣꯏ ꯍꯤꯒꯤ ꯃꯅꯨꯡ ꯑꯗꯨꯗ ꯇꯨꯃꯤꯟ ꯇꯨꯃꯤꯟ ꯇꯥꯁꯤꯟꯗꯨꯅ ꯐꯝꯂꯒ ꯂꯩꯔꯤ꯫ ꯃꯇꯝ ꯑꯗꯨꯗ ꯍꯤ ꯑꯗꯨꯒꯤ ꯃꯄꯥꯟ ꯅꯞꯇꯨꯅ ꯃꯈꯣꯏ ꯂꯩꯔꯤꯕ ꯇꯔꯨꯛ ꯑꯗꯨꯒꯤ ꯇꯣꯡꯅꯔꯤꯕ ꯍꯤꯁꯤꯡ ꯑꯗꯨ ꯃꯌꯥꯏ ꯈꯕꯣꯛ ꯈꯥꯏꯗꯨꯅ, ꯍꯥꯏꯕꯗꯤ ꯍꯤ ꯑꯗꯨꯒꯤ ꯀꯥꯔꯛꯇ ꯇꯨꯕꯠ ꯁꯝꯗꯨꯅ ꯌꯥꯝꯅ ꯍꯧꯅ ꯂꯥꯎꯅ ꯆꯠꯈꯤ꯫ ꯃꯗꯨ ꯎꯕꯗ ꯃꯈꯣꯏ ꯃꯌꯥꯝꯗꯤ ꯄꯥꯈꯠꯄꯅ ꯂꯣꯏꯔꯦ꯫ ꯃꯇꯝ ꯑꯗꯨꯗ ꯅꯣꯕꯤꯟꯁꯨ ꯇꯞꯅ ꯋꯥꯈꯜ ꯂꯥꯛꯄꯒꯤ ꯃꯑꯣꯡꯗ ꯃꯁꯥ ꯑꯗꯨ ꯂꯦꯡꯉꯛꯄꯗꯒꯤ ꯑꯃꯨꯛ ꯃꯍꯥꯛꯄꯨ ꯃꯈꯨꯠ ꯑꯗꯨ ꯄꯥꯏꯗꯨꯅ ꯃꯌꯥꯝ ꯆꯪꯗꯨꯅ ꯆꯤꯡꯁꯤꯜꯂꯤ꯫ ꯑꯁꯨꯝꯅ ꯅꯣꯕꯤꯟꯗꯣ ꯇꯞꯅ ꯆꯤꯡꯁꯤꯜꯂꯕ ꯃꯇꯨꯡꯗ ꯍꯤ ꯑꯗꯨꯒꯤ ꯃꯊꯛꯇ ꯊꯥꯡꯒꯠꯂꯨꯕ ꯃꯇꯝꯗꯗꯤ ꯅꯣꯕꯤꯟꯒꯤ ꯃꯃꯥꯏ ꯑꯗꯨꯗꯤ ꯄꯨꯡꯃꯨ ꯃꯨꯁꯤꯜꯂꯝꯂꯦ꯫ ꯑꯗꯨꯝꯅ ꯃꯃꯥꯏ ꯑꯗꯣ ꯀꯥꯊꯦꯛꯂꯒ ꯃꯁꯥ ꯃꯊꯕꯥꯛ ꯑꯃꯗꯤ ꯃꯃꯥꯏ ꯑꯗꯨꯅ ꯄꯨꯡꯃꯨ ꯃꯨꯁꯤꯜꯂꯝꯕ ꯑꯗꯨꯗ ꯃꯈꯣꯏꯗꯤ ꯈꯪꯄ꯭ꯔꯦꯛ ꯈꯪꯗꯨꯅ ꯊꯥꯗꯣꯛꯄꯗ ꯍꯤꯒꯤ ꯃꯅꯨꯡ ꯑꯗꯨꯗ ꯕꯨꯗ꯭ꯔꯨꯞ ꯂꯥꯎꯅ ꯇꯥꯁꯤꯜꯂꯤ꯫ ꯑꯁꯨꯝꯅ ꯇꯥꯁꯤꯟꯈꯤꯕ ꯑꯗꯨꯗ ꯑꯃꯥꯏꯕ ꯅꯣꯕꯤꯟꯁꯨ ꯋꯥꯈꯜ ꯂꯥꯛꯂꯕꯒꯨꯝ ꯇꯞꯅ ꯐꯝꯒꯠꯂꯛꯏ꯫ ꯃꯇꯝ ꯑꯗꯨꯗ ꯑꯃꯥꯏꯕ ꯅꯣꯕꯤꯟꯅ ꯐꯝꯂꯤꯕ ꯍꯤ ꯑꯗꯨꯗ ꯇꯣꯡꯂꯝꯕ ꯃꯈꯣꯏꯁꯤꯡ ꯑꯗꯣ ꯑꯇꯣꯞꯄ ꯍꯤ ꯑꯃꯗ ꯌꯥꯝꯅ ꯊꯨꯅ ꯒꯨꯗ꯭ꯔꯨꯡ ꯒꯨꯗ꯭ꯔꯨꯡ ꯆꯦꯟꯗꯨꯅ ꯍꯤ ꯑꯃꯗ ꯑꯃꯨꯛ ꯆꯠꯂꯤ꯫ ꯃꯇꯝ ꯑꯗꯨꯗ ꯑꯃꯥꯏꯕ ꯅꯣꯕꯤꯟꯅ, "ꯍꯩ, ꯀꯔꯤꯅꯣ ꯅꯈꯣꯏꯅ ꯑꯩ ꯎꯔꯒ ꯀꯣꯏꯆꯦꯟ ꯆꯦꯜꯂꯤꯕꯗꯨꯕꯣ? ꯍꯥ? ꯑꯩꯁꯤꯕꯨ ꯅꯈꯣꯏꯅ ꯀꯔꯤ ꯑꯣꯏꯅ ꯎꯔꯨꯕꯒꯦ? ꯍꯧꯖꯤꯛꯇ ꯑꯩꯒꯤ ꯏꯁꯥꯗ ꯑꯁꯥꯕ ꯁꯥꯎꯍꯨꯝꯕ ꯑꯃ ꯍꯣꯝꯖꯤꯜꯂꯛꯈꯤꯕꯅꯤ꯫ ꯑꯩꯒꯤ ꯃꯥꯏꯒꯥꯁꯤ ꯆꯥꯛꯆꯦꯛꯄꯒꯤ ꯃꯑꯣꯡ ꯇꯧꯈꯤꯕꯅꯤ꯫ ꯑꯗꯨꯗꯒꯤ ꯑꯩ ꯏꯁꯤꯡꯗ ꯑꯗꯨꯃꯛ ꯇꯥꯈ꯭ꯔ ꯃꯥꯜꯂꯦ꯫ ꯍꯥꯏ, ꯀꯔꯤꯅꯣ ꯅꯈꯣꯏꯅ ꯑꯩꯕꯨ ꯎꯔꯒ ꯀꯤꯕꯗꯧꯅ ꯇꯧꯔꯤꯕꯗꯨꯕꯣ?" ꯑꯗꯨꯝꯅ ꯍꯥꯏꯔꯛꯄꯗ ꯔꯣꯃꯤꯅ, "ꯏꯄꯨ, ꯏꯄꯨꯒꯤ ꯃꯥꯏꯗꯣ ꯍꯧꯖꯤꯛꯇꯤ ꯄꯨꯡꯀꯥ ꯀꯥꯊꯦꯛꯂꯦ, ꯄꯨꯡꯃꯨ ꯃꯨꯁꯜꯂꯦ꯫ ꯃꯗꯨ ꯎꯕꯗ ꯀꯤꯔꯣꯏꯗꯕ ꯀꯅꯥꯕꯨ ꯂꯩꯕꯒꯦ?" ꯑꯗꯨꯝꯅ ꯍꯥꯏꯔꯛꯄꯗ ꯅꯣꯕꯤꯟꯅ, "ꯀꯔꯤꯅꯣ ꯃꯈꯣꯏꯅ ꯍꯥꯏꯔꯤꯕꯁꯤꯕꯨ?" ꯍꯥꯏꯗꯨꯅ ꯃꯍꯥꯛꯀꯤ ꯃꯃꯥꯏ ꯄꯥꯏꯔꯒ ꯌꯦꯡꯖꯕꯗ ꯃꯍꯥꯛꯀꯤ ꯃꯃꯥꯏ ꯑꯁꯦ ꯖꯧ ꯖꯧ ꯂꯥꯎꯅ ꯊꯦꯡꯅꯔꯤ꯫ ꯃꯁꯤꯗꯒꯤꯗꯤ ꯃꯍꯥꯛꯁꯨ ꯈꯪꯂꯦ, ꯃꯥꯒꯤ ꯃꯃꯥꯏ ꯑꯁꯦ ꯀꯔꯤꯒꯨꯝꯕ ꯃꯑꯣꯡ ꯑꯃꯗ ꯂꯩꯔꯤ ꯍꯥꯏꯕꯁꯤ꯫ ꯃꯁꯤꯒꯤ ꯃꯇꯨꯡ ꯅꯣꯕꯤꯟ ꯌꯥꯝꯅ ꯀꯟꯅ ꯂꯩꯋꯥ ꯈꯔ ꯃꯈꯨꯠꯇ ꯁꯣꯜꯂꯤ, ꯑꯗꯨꯒ ꯃꯃꯥꯏꯗ ꯅꯥꯟꯊꯔꯤ, ꯑꯗꯨꯒ ꯏꯁꯤꯡ ꯑꯗꯨꯁꯨ ꯈꯨꯖꯣꯛ ꯈꯨꯖꯣꯛ ꯀꯟꯗꯨꯅ ꯂꯩꯋꯥ ꯀꯌꯥ ꯁꯣꯟꯗꯨꯅ ꯃꯃꯥꯏꯗ ꯑꯃꯗꯤ ꯃꯁꯥꯗ ꯆꯥꯏꯊꯟꯖꯔꯤ꯫ ꯑꯗꯨꯝꯅ ꯇꯧꯔꯛꯄ ꯃꯇꯝ ꯑꯗꯨꯗ ꯏꯁꯤꯡꯁꯤꯡ ꯑꯗꯨꯅ ꯃꯍꯥꯛꯀꯤ ꯃꯃꯥꯏ ꯃꯃꯤꯠ ꯑꯃꯗꯤ ꯃꯁꯥꯗ ꯊꯦꯡꯕ ꯃꯇꯝꯗ ꯑꯁꯥꯕ ꯄꯣꯠ ꯑꯃꯗ ꯏꯁꯤꯡꯅ ꯊꯦꯡꯕꯗ ꯆꯧ ꯂꯥꯎꯗꯨꯅ ꯃꯩꯈꯨ ꯀꯥꯕꯒꯨꯝ ꯖꯪ ꯕꯪ ꯀꯥꯔꯤ꯫ ꯑꯗꯨꯝꯅ ꯇꯧꯔꯛꯄ ꯑꯗꯨꯗ ꯂꯩꯔꯤꯕ ꯃꯈꯣꯏ ꯃꯃꯥꯟꯅꯕ ꯃꯃꯥꯟꯅꯕꯤ ꯃꯈꯣꯏ ꯇꯔꯨꯛ ꯑꯗꯣ ꯀꯤꯕꯗ ꯂꯣꯏꯔꯤ꯫ ꯃꯁꯤꯗꯒꯤꯗꯤ ꯅꯣꯕꯤꯟ, "ꯅꯈꯣꯏꯅ ꯑꯩꯕꯨ ꯑꯃꯨꯛꯇꯗꯤ ꯀꯜꯂꯨ꯫ ꯑꯃꯥꯏꯕ ꯊꯧꯅꯥꯗ ꯌꯥꯝꯅ ꯊꯨꯅ ꯍꯥꯏꯔꯨꯆꯣ, ꯑꯩ ꯑꯁꯤꯒꯨꯝꯕ ꯐꯤꯕꯝꯗ ꯂꯩꯍꯧꯔꯦ ꯍꯥꯏꯗꯨꯅ꯫ ꯃꯔꯝ ꯑꯗꯨꯅ ꯑꯩꯕꯨ ꯑꯃꯨꯛꯇ ꯀꯜꯂꯨ, ꯌꯥꯝꯅ ꯊꯨꯅ ꯏꯕꯨꯡꯉꯣ ꯑꯃꯥꯏꯕ ꯊꯧꯅꯥꯗ ꯑꯩꯕꯨ ꯑꯁꯨꯝꯅ ꯂꯩꯍꯧꯔꯦ ꯍꯥꯏꯗꯨꯅ ꯑꯃꯨꯛꯇꯗꯤ ꯍꯥꯏꯕꯤꯔꯨꯆꯣ" ꯍꯥꯏꯗꯨꯅ ꯍꯟꯅ ꯍꯟꯅ ꯍꯥꯏꯔꯛꯂꯤ꯫ ꯑꯗꯨꯝꯅ ꯍꯥꯏꯔꯛꯂꯕ ꯐꯥꯎꯕꯗ ꯃꯈꯣꯏ ꯇꯔꯨꯛ ꯑꯗꯨꯅ ꯀꯅꯥꯝꯇꯅ ꯆꯠꯂꯨ ꯍꯥꯏꯕ ꯌꯥꯔꯝꯗꯦ꯫ ꯃꯔꯝꯗꯤ ꯃꯐꯝ ꯑꯁꯤꯗꯒꯤ ꯆꯠꯈꯤꯕ ꯍꯥꯏꯕꯁꯤ ꯀꯗꯣꯝ ꯃꯥꯏꯀꯩꯗ ꯆꯠꯀꯗꯧꯔꯤꯕꯅꯣ ꯍꯥꯏꯕ ꯈꯪꯕ ꯅꯠꯇꯦ꯫ ꯀꯔꯤꯒꯨꯝꯕꯗ ꯂꯝꯕꯤ ꯁꯦꯔꯥꯟ ꯇꯨꯔꯥꯟ ꯆꯠꯈꯤꯗꯨꯅ ꯂꯝꯕꯤ ꯂꯝꯃꯥꯡꯅꯈꯤꯕ ꯇꯥꯔꯕꯗꯤ ꯑꯋꯥꯐꯝꯗ ꯇꯥꯒꯗꯧꯔꯤꯕꯅꯤ꯫ ꯃꯔꯝ ꯑꯗꯨꯅ ꯅꯣꯕꯤꯟꯅ ꯍꯥꯏꯔꯤꯕꯗꯣ ꯃꯈꯣꯏ ꯇꯔꯨꯛꯅ ꯌꯥꯔꯝꯗꯦ꯫ ꯃꯁꯤꯗꯒꯤ ꯅꯣꯕꯤꯟꯅ, "ꯐꯔꯦ, ꯑꯗꯨ ꯑꯣꯏꯕ ꯇꯥꯔꯒꯗꯤ ꯅꯈꯣꯏ ꯑꯗꯨꯃꯛ ꯂꯩꯍꯧꯔꯣ꯫ ꯑꯩꯅ ꯅꯈꯣꯏꯕꯨ ꯃꯈꯥ ꯇꯥꯅ ꯁꯪꯕ ꯉꯝꯂꯔꯣꯏ꯫ ꯑꯩ ꯏꯕꯨꯡꯉꯣ ꯊꯧꯅꯥꯒꯤ ꯃꯅꯥꯛꯇ ꯆꯠꯇꯨꯅ ꯑꯩꯒꯤ ꯇꯧꯔꯤꯕ ꯑꯁꯦ ꯐꯍꯟꯕꯤꯅꯅꯕ ꯍꯥꯏꯖꯔꯨꯔꯒꯗꯧꯔꯤꯕꯅꯤ꯫" ꯑꯁꯨꯝꯅ ꯍꯥꯏꯔꯒ ꯃꯍꯥꯛꯀꯤ ꯅꯧ ꯑꯗꯨ ꯇꯥꯞ ꯄꯥꯏꯈꯠꯇꯨꯅ ꯍꯣꯟꯅꯅꯕ ꯇꯧꯔꯛꯄꯗ ꯊꯧꯅꯥꯗꯣ ꯄꯔꯞ ꯄꯔꯞ ꯏꯁꯤꯡ ꯑꯗꯨꯒꯤ ꯃꯊꯛꯇ ꯂꯥꯛꯂꯤ꯫ ꯃꯍꯥꯛꯀꯤ ꯃꯁꯥ ꯄꯨꯝꯅꯃꯛ ꯀꯅꯥꯒꯨꯝꯕ ꯑꯃꯒ ꯅꯝꯅꯔꯨꯕ, ꯐꯨꯅꯔꯨꯕꯒꯨꯝ ꯐꯨꯔꯤꯠꯀꯗꯣ ꯃꯆꯦꯠ ꯃꯆꯦꯠ ꯁꯦꯒꯥꯏꯔꯤ꯫ ꯃꯁꯥ ꯄꯨꯝꯅꯃꯛ ꯏꯍꯤꯡ ꯅꯥꯍꯤꯡ ꯇꯩꯕꯒꯨꯝ ꯇꯧꯔꯤ꯫ ꯑꯗꯨꯒ ꯊꯧꯅꯥ ꯌꯥꯝꯅ ꯁꯥꯎꯅ ꯃꯁꯥꯗꯣ ꯏꯐꯤꯡ ꯐꯤꯡꯅ ꯂꯥꯛꯂꯤ꯫ ꯃꯇꯝ ꯑꯗꯨꯗ ꯅꯣꯕꯤꯟꯅ, "ꯏꯕꯨꯡꯉꯣ ꯊꯧꯅꯥ, ꯀꯔꯝ ꯇꯧꯔꯦ?" ꯑꯁꯨꯝꯅ ꯍꯥꯏꯔꯛꯄꯗ ꯊꯧꯅꯥꯅ ꯅꯣꯕꯤꯟꯗ ꯌꯦꯡꯁꯤꯜꯂꯛꯄꯗ ꯅꯣꯕꯤꯟꯒꯤ ꯑꯣꯏꯔꯝꯂꯤꯕ ꯃꯑꯣꯡ ꯑꯗꯨ ꯎꯕꯗ ꯃꯍꯥꯛ ꯈꯪꯄ꯭ꯔꯦꯛ ꯈꯪꯉꯤ꯫ "ꯑꯦ, ꯀꯩꯅꯣ ꯇꯧꯔꯝꯃꯤꯁꯤꯗꯤ ꯃꯥꯃ?" ꯑꯁꯨꯝꯅ ꯍꯥꯏꯔꯛꯄꯗ ꯃꯅꯥꯛ ꯑꯗꯨꯋꯥꯏꯗ ꯂꯩꯔꯤꯕ ꯔꯣꯃꯤ, ꯑꯖꯤꯠ ꯑꯃꯗꯤ ꯑꯃꯔꯖꯤꯠ, ꯍꯦꯂꯦꯅꯥ, ꯔꯦꯅꯨꯕꯂꯥ ꯑꯃꯗꯤ ꯄꯥꯟꯊꯣꯏꯕꯤ, ꯃꯈꯣꯏ ꯇꯔꯨꯛꯅ ꯊꯣꯛꯈ꯭ꯔꯕ ꯊꯧꯗꯣꯛꯁꯤꯡ ꯑꯗꯨꯒꯤ ꯃꯇꯥꯡꯗ ꯄꯨꯝꯅꯃꯛ ꯋꯥꯔꯤ ꯂꯤꯗꯨꯅ ꯇꯝꯂꯤ꯫ ꯋꯥꯐꯝꯁꯤꯡ ꯑꯗꯨ ꯈꯪꯂꯛꯄꯗ ꯊꯧꯅꯥꯅ, "ꯑꯣ, ꯃꯐꯝ ꯑꯁꯤꯗꯁꯨ ꯃꯍꯥꯛ ꯂꯥꯛꯂꯝꯕ ꯋꯥ ꯑꯣꯏꯔꯦ꯫ ꯑꯗꯨꯒ ꯃꯐꯝ ꯑꯁꯤꯗ ꯌꯥꯝꯅ ꯀꯟꯅ ꯏꯄꯣꯝ ꯀꯥꯔꯒ ꯏꯁꯤꯡ ꯈꯥꯏꯗꯨꯅ ꯀꯅꯥꯒꯨꯝꯕ ꯑꯃ ꯆꯠꯈꯤꯕꯒꯤ ꯃꯑꯣꯡꯗ ꯇꯧꯈꯤꯕ ꯂꯩꯕ꯭ꯔꯥ?" ꯑꯁꯨꯝꯅ ꯍꯪꯂꯛꯄꯗ ꯑꯃꯥꯏꯕ ꯅꯣꯕꯤꯟꯅ, "ꯅꯪꯅ ꯈꯜꯂꯤꯕꯗꯨꯃꯛ ꯇꯧꯈꯤ ꯏꯕꯨꯡꯉꯣ꯫" ꯑꯁꯨꯝꯅ ꯍꯥꯏꯔꯛꯄꯗ ꯊꯧꯅꯥꯅ, "ꯀꯗꯥꯏ ꯇꯥꯅ ꯆꯦꯜꯂꯒ ꯍꯤꯡꯒꯗꯧꯔꯤꯕꯅꯣꯅꯦ ꯃꯈꯣꯏꯕꯨ? ꯐꯩ, ꯇꯧꯁꯅꯨ, ꯇꯧꯁꯅꯨ꯫ ꯉꯁꯤꯒꯤ ꯑꯍꯤꯡ ꯑꯁꯤꯗ ꯃꯈꯣꯏꯕꯨ ꯄꯨꯡꯂꯣꯏ ꯂꯣꯏꯁꯤꯟꯒꯗꯧꯔꯤꯕꯅꯤ꯫ ꯁꯨꯝꯗꯧꯁꯤ ꯑꯣꯖꯥ, ꯑꯣꯖꯥꯒꯤ ꯑꯅꯥꯕꯗꯣ ꯑꯩ ꯐꯍꯟꯖꯔꯛꯀꯦ꯫" ꯑꯁꯨꯝꯅ ꯍꯥꯏꯔꯝꯂꯒ ꯅꯣꯕꯤꯟꯅ ꯃꯈꯨꯠꯇ ꯂꯩꯋꯥ ꯈꯔ ꯁꯣꯜꯂꯒ ꯏꯁꯤꯡ ꯈꯨꯖꯣꯛ ꯈꯔ ꯀꯜꯂꯤ꯫ ꯑꯗꯨꯒ ꯏꯁꯤꯡ ꯈꯨꯖꯣꯛ ꯑꯗꯨꯗꯁꯨ ꯂꯩꯋꯥ ꯈꯔ ꯁꯣꯜꯂꯒ ꯅꯣꯕꯤꯟꯒꯤ ꯃꯃꯥꯏ ꯃꯃꯤꯠꯇ ꯆꯥꯏꯁꯤꯜꯂꯛꯏ꯫ ꯑꯗꯨꯃ ꯆꯥꯏꯁꯤꯜꯂꯛꯄꯗꯗꯤ ꯃꯃꯥꯏ ꯃꯃꯤꯠ ꯄꯨꯝꯅꯃꯛ ꯄꯨꯡꯁꯥ ꯁꯥꯈꯤꯗꯨꯅ ꯃꯅꯤꯟꯅ ꯋꯪ ꯋꯪ ꯀꯥꯔꯤꯕꯅꯤ꯫ ꯑꯗꯨꯝꯅ ꯃꯁꯥꯗꯒꯤ ꯃꯅꯤꯟ ꯋꯪ ꯋꯪ ꯀꯥꯔꯛꯄꯗꯨꯗ ꯃꯌꯥꯝꯁꯨ ꯀꯤꯅꯔꯤ꯫ ꯃꯇꯝ ꯑꯗꯨꯗ ꯊꯧꯅꯥꯅ, "ꯃꯌꯥꯝ ꯀꯔꯤ ꯑꯃꯠꯇ ꯀꯤꯕꯤꯒꯅꯨ꯫ ꯑꯗꯨꯒ ꯃꯥꯃ, ꯏꯕꯨꯡꯉꯣ, ꯑꯩ ꯀꯔꯤ ꯇꯧꯗꯧ ꯋꯥꯠꯂꯤꯒꯦ? ꯑꯩ ꯌꯥꯝꯅ ꯋꯥꯔꯦꯅꯦ ꯏꯕꯨꯡꯉꯣ꯫" "ꯀꯩꯁꯨꯝꯇ ꯈꯟꯕꯤꯒꯅꯨ ꯃꯥꯃ꯫ ꯃꯥꯃꯒꯤ ꯃꯃꯥꯏꯗ ꯎꯞꯂꯒ ꯂꯩꯔꯤꯕ ꯂꯣꯍꯨꯞ ꯑꯁꯤ, ꯃꯥꯏꯈꯨꯝ ꯑꯁꯤ ꯍꯧꯖꯤꯛ ꯈꯨꯗꯛ ꯑꯁꯤꯗ ꯂꯧꯊꯣꯛꯆꯕ ꯇꯥꯔꯤ꯫" ꯑꯁꯨꯝꯅ ꯍꯥꯏꯔꯒ ꯊꯧꯅꯥꯅ ꯅꯣꯕꯤꯟꯒꯤ ꯃꯃꯥꯏ ꯃꯃꯤꯠ ꯄꯨꯝꯃꯨ ꯃꯨꯁꯜꯂꯒ ꯇꯧꯔꯤꯕ ꯃꯑꯣꯡ ꯑꯗꯨ ꯐꯅꯅꯕꯒꯤꯗꯃꯛꯇ ꯎꯒꯤ ꯎꯀꯨ ꯁꯦꯠꯄꯒꯨꯝꯅ ꯁꯦꯠꯂꯝꯃꯤ꯫ ꯑꯗꯨꯝꯅ ꯁꯦꯠꯈꯤꯕ ꯑꯗꯨꯗ ꯍꯧꯖꯤꯛꯇꯤ ꯅꯣꯕꯤꯟꯁꯨ ꯀꯔꯤ ꯑꯃꯠꯇ ꯇꯧꯔꯛꯈꯤꯗ꯭ꯔꯦ꯫ ꯆꯩꯅꯥꯈꯣꯜꯗꯤ ꯈꯔ ꯐꯪꯈꯤ꯫ ꯃꯁꯤꯒꯤ ꯃꯇꯨꯡ ꯍꯧꯖꯤꯛꯇꯤ ꯑꯃꯥꯏꯕ ꯅꯣꯕꯤꯟꯅ, "ꯍꯧꯖꯤꯛꯇꯤ ꯂꯥꯏ ꯈꯨꯔꯨꯝꯕ ꯂꯣꯏꯔꯕꯔꯥ? ꯂꯣꯏꯔꯕꯗꯤ ꯃꯌꯨꯝꯗ ꯍꯜꯂꯁꯤ꯫ ꯃꯐꯝ ꯑꯁꯤꯗ ꯀꯨꯏꯅ ꯂꯩꯊꯕ ꯍꯥꯏꯕꯁꯤ ꯑꯐꯕ ꯑꯣꯏꯔꯣꯏ꯫" ꯑꯗꯨꯝꯅ ꯍꯥꯏꯔꯛꯄꯗ ꯊꯧꯅꯥ ꯀꯔꯤ ꯈꯨꯝꯒꯗꯕꯅꯣ ꯍꯥꯏꯐꯝ ꯈꯪꯉꯝꯗꯦ꯫ ꯃꯁꯤꯒꯤ ꯃꯇꯨꯡ ꯃꯈꯣꯏ ꯃꯌꯥꯝ ꯑꯗꯨ ꯍꯧꯖꯤꯛꯀꯤ ꯂꯥꯏ ꯈꯨꯔꯨꯝꯕꯁꯨ ꯂꯣꯏꯔꯕꯅꯤꯅ ꯌꯨꯝ ꯌꯨꯝꯗ ꯍꯟꯅꯔꯁꯤ ꯍꯥꯏꯗꯨꯅ ꯊꯧꯔꯥꯡ ꯇꯧꯔꯛꯄꯗ ꯊꯧꯅꯥꯅ ꯃꯌꯥꯝꯗ ꯑꯣꯟꯁꯤꯜꯂꯛꯇꯨꯅ ꯍꯥꯏꯔꯛꯏ, ꯀꯔꯤꯅꯣ ꯅꯈꯣꯏꯅ ꯈꯜꯂꯤꯕꯁꯤꯕꯣ? ꯍꯧꯖꯤꯛ ꯂꯥꯏ ꯈꯨꯔꯨꯝꯕ ꯂꯣꯏꯗ꯭ꯔꯤꯕꯅꯤ꯫ ꯂꯥꯏ ꯈꯨꯔꯨꯝꯕ ꯂꯣꯏꯗꯅ ꯃꯇꯧ ꯀꯔꯝꯅ ꯑꯩꯈꯣꯏ ꯍꯟꯒꯗꯧꯔꯤꯕꯅꯣ? ꯑꯩꯅ ꯂꯥꯛꯂꯤꯕ ꯑꯁꯤꯗꯤ ꯅꯈꯣꯏꯗ ꯀꯔꯤꯒꯨꯝꯕ ꯑꯋꯥꯕ ꯈꯔ ꯇꯥꯔꯦ ꯍꯥꯏꯕꯗꯨ ꯑꯩꯅ ꯈꯪꯕꯗꯒꯤ ꯅꯈꯣꯏꯕꯨ ꯀꯩꯗꯧꯔꯕꯖꯥꯠꯅꯣ ꯍꯥꯏꯗꯨꯅ ꯌꯦꯡꯁꯤꯟꯕ ꯂꯥꯛꯂꯤꯕꯅꯤ꯫ ꯑꯗꯨꯒ ꯅꯈꯣꯏꯗ ꯑꯩꯅ ꯍꯥꯏꯔꯝꯒꯗꯕꯅꯤ, ꯍꯟꯗꯛꯃꯨꯛꯇꯤ ꯍꯤ ꯑꯁꯤꯒꯤ ꯃꯅꯨꯡꯗꯒꯤ ꯀꯅꯥ ꯑꯃꯠꯇ ꯂꯦꯡꯕꯗꯤ ꯂꯥꯏꯔꯗꯅ ꯋꯥ ꯀꯟꯅ ꯉꯥꯡꯕ ꯐꯥꯎꯕ ꯌꯥꯔꯣꯏ꯫ ꯆꯨꯝꯅ ꯋꯥꯔꯤ ꯁꯥꯟꯅꯒꯦ ꯍꯥꯏꯔꯕꯁꯨ ꯈꯨꯠ ꯁꯥꯅ ꯏꯪꯒꯤꯠ ꯇꯧꯗꯨꯅ ꯈꯪꯅꯔꯒ ꯁꯥꯟꯅꯒꯗꯕꯅꯤ꯫ ꯅꯈꯣꯏꯒꯤ ꯈꯣꯟꯖꯦꯜ ꯍꯦꯛ ꯇꯥꯕꯒ ꯃꯐꯝ ꯑꯁꯤꯗ ꯇꯤꯟꯃꯨ ꯂꯥꯏꯃꯨ ꯃꯌꯥꯝ ꯑꯃ ꯌꯣꯝꯁꯤꯜꯂꯛꯀꯗꯧꯔꯤꯕꯅꯤ꯫ ꯅꯈꯣꯏꯗꯤ ꯊꯥꯞꯇꯛꯅ ꯑꯩꯅ ꯇꯧꯔꯤꯕꯁꯦ ꯌꯦꯡꯂꯒ ꯂꯩꯌꯨ꯫ ꯃꯤꯀꯨꯞ ꯈꯔꯒꯤ ꯇꯨꯡꯗ ꯁꯨꯡꯁꯣꯏ ꯁꯣꯏꯗꯅ ꯈꯪꯂꯛꯂꯒꯅꯤ꯫" ꯑꯁꯨꯝꯅ ꯍꯥꯏꯔꯝꯂꯒ ꯊꯧꯅꯥ ꯏꯁꯤꯡ ꯑꯗꯨꯗ ꯐꯟ ꯆꯣꯡꯊꯗꯨꯅ ꯒꯝ ꯒꯝ ꯑꯃꯨꯛ ꯆꯠꯈꯤ꯫ ꯇꯧꯔꯤꯕꯁꯤꯡ ꯑꯁꯤ ꯑꯃꯥꯏꯕ ꯅꯣꯕꯤꯅꯁꯨ ꯂꯣꯏꯅꯃꯛ ꯎꯔꯤꯕꯅꯤ꯫ ꯃꯇꯝ ꯑꯗꯨꯗ ꯃꯈꯣꯏ ꯃꯃꯥꯟꯅꯕ ꯃꯃꯥꯟꯅꯕꯤꯁꯤꯡ ꯑꯗꯨꯅ ꯅꯣꯕꯤꯟꯗ ꯑꯣꯟꯁꯤꯟꯗꯨꯅ, "ꯏꯄꯨ, ꯀꯔꯤꯅꯣ ꯑꯩꯈꯣꯏꯅ ꯉꯁꯤ ꯇꯧꯔꯤꯕ ꯑꯁꯤꯕꯨ? ꯁꯨꯃꯥꯏꯅ ꯇꯧꯒꯅꯤ ꯈꯪꯖꯔꯝꯂꯕꯗꯤ ꯑꯩꯈꯣꯏ ꯂꯥꯛꯂꯝꯂꯣꯏꯗꯕꯅꯤ꯫ ꯑꯩꯈꯣꯏ ꯇꯧꯔꯤꯕ ꯃꯑꯣꯡ ꯑꯁꯤꯗ ꯌꯥꯝꯅ ꯀꯤꯔꯦ" ꯍꯥꯏꯔꯛꯂꯤ꯫ ꯋꯥꯐꯝ ꯑꯗꯨ ꯇꯥꯕꯗ ꯅꯣꯕꯤꯟꯅ, "ꯑꯦꯔꯥ, ꯀꯔꯤꯃꯠꯇ ꯈꯜꯂꯨꯒꯅꯨꯀꯣ꯫ ꯍꯧꯖꯤꯛꯁꯦ ꯅꯈꯣꯏ ꯅꯈꯣꯏꯒꯤ ꯋꯥꯈꯜꯗ, ꯅꯈꯣꯏꯒꯤ ꯅꯈꯣꯏꯒꯤ ꯄꯨꯛꯅꯤꯡꯗ ꯅꯨꯃꯤꯗꯥꯡꯒꯨꯝꯅ ꯈꯟꯕꯒꯤ ꯋꯥꯅꯤ꯫ ꯍꯧꯖꯤꯛꯁꯦ ꯑꯌꯨꯛꯀꯤ ꯃꯇꯝꯅꯤꯀꯣ꯫ ꯀꯔꯤꯃꯠꯇ ꯃꯗꯨꯗ ꯄꯥꯈꯠꯄ ꯀꯔꯤꯃꯠꯇ ꯇꯧꯒꯅꯨ꯫" ꯑꯁꯨꯝꯅ ꯃꯈꯣꯏꯒꯤ ꯑꯀꯤꯕꯗꯣ ꯐꯥꯊꯕꯤꯔꯤ꯫ ꯇꯥꯟꯖꯥ ꯑꯗꯨꯃꯛꯇꯗ ꯈꯪꯍꯧꯗꯅ ꯅꯣꯡꯃꯗꯣꯟ ꯊꯛ ꯑꯗꯨꯗ ꯍꯦꯟꯅ ꯍꯦꯟꯅ ꯑꯃꯨꯕ ꯂꯩꯆꯤꯜꯁꯤꯡ, ꯑꯃꯨꯕ ꯅꯣꯡꯁꯤꯡ ꯀꯨꯞꯁꯤꯜꯂꯛꯇꯨꯅ ꯍꯧꯖꯤꯛ ꯈꯔ ꯈꯔ ꯃꯝꯂꯝꯕꯗꯣ ꯄꯨꯝꯃꯝ ꯃꯝꯈ꯭ꯔꯦ꯫ ꯁꯣꯝꯗ ꯅꯥꯀꯜ ꯑꯃꯗꯅ ꯊꯧꯅꯥꯅ ꯌꯥꯝꯅ ꯀꯟꯅ ꯂꯩꯇꯥꯏꯅꯔꯤꯉꯩ ꯃꯍꯥꯛꯀꯤ ꯃꯥꯡ ꯑꯗꯨꯗ ꯂꯥꯏꯃꯨ ꯑꯗꯣ ꯐꯥꯎꯒꯠꯂꯛꯂꯤ꯫ ꯑꯗꯨꯒ ꯍꯥꯏꯔꯤ, "ꯅꯍꯥꯛꯅ ꯂꯣꯏꯁꯤꯟꯒꯦ ꯈꯜꯂꯤꯕ ꯊꯕꯛ ꯑꯁꯤ ꯅꯍꯥꯛꯀꯤ ꯅꯄꯨꯟꯁꯤꯗ ꯉꯝꯂꯔꯣꯏꯗꯕ ꯑꯗꯨꯒꯨꯝꯂꯕ ꯊꯕꯛ ꯑꯃꯅꯤ꯫ ꯀꯔꯤꯒꯤꯗꯃꯛꯇ ꯅꯍꯥꯛꯅ ꯑꯩꯒꯤ ꯊꯕꯛ ꯊꯧꯔꯝꯁꯤꯡꯗ ꯑꯌꯦꯠꯄ ꯄꯤꯔꯤꯕꯅꯣ? ꯃꯃꯥꯡ ꯃꯇꯝꯗꯒꯤ ꯍꯧꯅ ꯅꯈꯣꯏ ꯇꯥꯏꯕꯪ ꯃꯤ ꯑꯁꯤꯅ ꯑꯩꯉꯣꯟꯗ ꯑꯗꯨꯃꯛ ꯌꯦꯠꯇꯨꯅ ꯂꯥꯛꯂꯕꯅꯤ꯫ ꯑꯩꯅꯁꯨ ꯅꯈꯣꯏꯗ ꯀꯌꯥꯃꯨꯛ ꯌꯥꯝꯅ ꯑꯀꯥꯏꯕ ꯊꯕꯛ ꯇꯧꯈ꯭ꯔꯕꯒꯦ? ꯃꯔꯝ ꯑꯗꯨꯅ ꯅꯍꯥꯛꯁꯨ ꯃꯐꯝ ꯑꯁꯤꯗꯒꯤ ꯌꯥꯝꯅ ꯊꯨꯅ ꯆꯠꯍꯧꯔꯣ, ꯅꯠꯇ꯭ꯔꯕꯗꯤ ꯑꯩꯅ ꯁꯥꯎꯔꯛꯂꯕꯗꯤ ꯑꯃꯥꯏꯕ ꯑꯣꯏꯔꯕꯁꯨ ꯑꯩꯅ ꯂꯦꯝ ꯑꯃꯠꯇ ꯊꯥꯔꯣꯏ꯫ ꯑꯁꯨꯛ ꯀꯨꯏꯕ ꯃꯇꯝꯁꯤ ꯑꯃꯥꯏꯕ ꯑꯃ ꯑꯣꯏꯔꯝꯕꯒꯤ ꯅꯪꯕꯨ ꯑꯩꯅ ꯊꯥꯕꯤꯕꯅꯤ꯫" ꯑꯗꯨꯝꯅ ꯋꯥꯍꯩꯁꯤꯡꯗꯨ ꯍꯥꯏꯕ ꯂꯣꯏꯔꯝ ꯂꯣꯏꯐꯥꯠꯇ꯭ꯔꯤꯉꯩꯗ ꯊꯧꯅꯥꯗꯣ ꯐ꯭ꯔꯪ ꯂꯥꯎꯅ ꯁꯥꯎꯗꯨꯅ ꯂꯥꯏꯃꯨ ꯑꯗꯨꯒꯤ ꯃꯅꯥꯛꯇ ꯆꯣꯡꯁꯤꯜꯂꯛꯏ꯫ ꯑꯗꯨꯒ ꯂꯥꯏꯃꯨ ꯑꯗꯨꯒꯤ ꯃꯍꯥꯛꯀꯤ ꯃꯈꯧꯔꯤꯗꯨ ꯄꯥꯏꯔꯒ ꯑꯃꯨꯛꯇꯪ ꯏꯁꯤꯡꯒꯤ ꯏꯃꯥꯏ ꯑꯗꯨꯗꯒꯤ ꯐꯅ ꯌꯥꯝꯅ ꯋꯥꯡꯈꯠꯅ ꯂꯥꯛꯇꯨꯅ ꯂꯪꯈꯤ꯫ ꯑꯗꯨꯝꯅ ꯂꯪꯈꯤꯕꯗꯨꯗ ꯂꯥꯏꯃꯨ ꯑꯗꯨ ꯏꯁꯤꯡꯒꯤ ꯏꯃꯥꯏ ꯃꯊꯛ ꯑꯗꯨꯗ ꯐꯅ ꯌꯥꯝ ꯁꯥꯡꯅ ꯁꯤꯠꯇꯨꯅ ꯆꯦꯜꯂꯒ ꯏꯁꯤꯡꯒꯤ ꯏꯔꯣꯟꯅꯨꯡꯗ ꯂꯨꯞꯊꯔꯤ꯫ ꯑꯗꯨꯝꯅ ꯇꯧꯔꯛꯄ ꯑꯗꯨꯗ ꯂꯥꯏꯃꯨ ꯑꯗꯨꯁꯨ ꯁꯥꯎꯗꯨꯅ ꯊꯧꯅꯥꯒꯤ ꯃꯅꯥꯛ ꯇꯝꯅ ꯆꯦꯟꯁꯤꯜꯂꯛꯂꯤ꯫ ꯃꯇꯝ ꯑꯗꯨꯗ ꯊꯧꯅꯥꯅ, "ꯍꯧꯖꯤꯛꯇꯤ ꯅꯍꯥꯛꯀꯤ ꯃꯔꯝꯗ ꯂꯣꯏꯅꯃꯛ ꯈꯪꯂꯦ꯫ ꯃꯔꯝ ꯑꯗꯨꯅ ꯅꯍꯥꯛꯅ ꯑꯩꯉꯣꯟꯗ ꯀꯔꯤꯁꯨ ꯇꯧꯕ ꯉꯝꯂꯣꯏ꯫" ꯑꯁꯨꯝꯅ ꯍꯥꯏꯔꯝꯂꯒ ꯊꯧꯅꯥꯅ ꯂꯥꯏꯃꯨ ꯑꯗꯨꯅ ꯈꯨꯖꯥꯏ ꯑꯣꯟꯗꯨꯅ ꯂꯩꯔꯤꯉꯩ ꯃꯇꯝꯗ ꯀꯔꯝꯅ ꯁꯤꯖꯤꯟꯅꯈꯤꯕ ꯑꯃꯗꯤ ꯀꯔꯤ ꯀꯔꯤ ꯇꯧꯈꯤꯕ ꯍꯥꯏꯕꯅꯆꯤꯡꯕꯗꯨ ꯂꯣꯏꯅꯃꯛ ꯋꯥꯔꯤ ꯂꯤꯗꯨꯅ ꯂꯥꯏ ꯁꯣꯟꯗꯨꯅ ꯂꯤꯔꯛꯂꯤ꯫ ꯑꯁꯨꯝꯅ ꯃꯍꯥꯛꯀꯤ ꯃꯔꯤ ꯃꯈꯣꯡꯁꯤꯡ ꯈꯪꯂꯛꯄ ꯑꯗꯨꯗ ꯂꯥꯏꯃꯨ ꯑꯗꯣ ꯍꯧꯖꯤꯛꯇꯤ ꯃꯍꯥꯛ ꯆꯦꯟꯐꯝ ꯂꯩꯔꯔꯣꯏ ꯍꯥꯏꯗꯨꯅ ꯊꯧꯅꯥꯒꯤ ꯃꯍꯥꯛꯀꯤ ꯑꯀꯣꯏꯕꯗ ꯌꯥꯝꯅ ꯀꯟꯅ ꯉꯪꯗꯨꯅ ꯊꯧꯅꯥꯕꯨ ꯀꯝꯗꯧꯅ ꯍꯥꯠꯁꯤꯒꯦ ꯍꯥꯏꯗꯨꯅ ꯈꯟꯗꯨꯅ ꯂꯩꯔꯤ꯫ ꯃꯁꯤꯗꯒꯤꯗꯤ ꯊꯧꯅꯥꯅ, "ꯑꯗꯨꯅ ꯅꯍꯥꯛꯅ ꯑꯩꯉꯣꯟꯗ ꯀꯔꯤꯃꯠꯇ ꯁꯣꯛꯄ ꯉꯝꯂꯔꯣꯏꯗꯕꯅꯤ꯫ ꯑꯗꯨꯅ ꯑꯩꯅ ꯍꯥꯏꯔꯤꯕ ꯋꯥꯐꯝ ꯑꯁꯤꯗ ꯅꯍꯥꯛꯅ ꯌꯥꯒꯗꯕꯅꯤ꯫ ꯍꯧꯖꯤꯛ ꯅꯍꯥꯛ ꯃꯐꯝ ꯑꯁꯤ ꯊꯥꯗꯣꯛꯇꯨꯅ ꯃꯐꯝ ꯑꯃꯗ ꯑꯩꯅ ꯄꯨꯔꯒꯅꯤ꯫ ꯑꯗꯨꯅ ꯅꯍꯥꯛꯅ ꯍꯥꯟꯅ ꯑꯣꯟꯈꯤꯕ ꯈꯨꯖꯥꯏ ꯑꯗꯨ ꯑꯣꯟꯒꯦ ꯍꯥꯏꯕ꯭ꯔꯥ, ꯅꯠꯇ꯭ꯔꯒꯅ ꯑꯩꯅ ꯑꯣꯏꯅ ꯑꯣꯜꯍꯜꯂꯨ ꯍꯥꯏꯕ꯭ꯔꯥ? ꯑꯩꯅ ꯍꯥꯏꯔꯤꯕ ꯋꯥꯐꯝ ꯑꯁꯤꯗ ꯅꯍꯥꯛꯅ ꯀꯔꯤꯒꯨꯝꯕꯗꯤ ꯌꯥꯗ꯭ꯔꯕꯗꯤ ꯅꯍꯥꯛꯄꯨ ꯑꯩꯅ ꯁꯨꯡꯁꯣꯏ ꯁꯣꯏꯗꯅ ꯅꯝꯗꯨꯅ ꯐꯥꯔꯒ ꯄꯨꯔꯒꯅꯤ꯫" ꯑꯗꯨꯝꯅ ꯍꯥꯏꯔꯛꯄꯗ ꯂꯥꯏꯃꯨ ꯑꯗꯣ ꯇꯞꯅ ꯊꯧꯅꯥꯒꯤ ꯃꯅꯥꯛꯇ ꯆꯪꯁꯤꯜꯂꯛꯂꯤ꯫ ꯃꯇꯝ ꯑꯗꯨꯗ ꯊꯧꯅꯥꯅ, "ꯑꯣ, ꯅꯪ ꯑꯩꯁꯤ ꯀꯤꯗꯤ ꯀꯤꯕꯖꯥꯠꯅꯤꯅꯦ꯫" ꯑꯁꯨꯝꯅ ꯍꯥꯏꯔꯨꯕꯗꯨꯗ ꯂꯥꯏꯃꯨ ꯑꯗꯣ ꯃꯃꯤꯠ ꯑꯗꯣ ꯉꯧꯔꯣꯛ ꯉꯧꯅ ꯄꯥꯡꯂꯒ ꯃꯥꯏ ꯑꯗꯨ ꯇꯞꯅ ꯅꯣꯡꯈꯠꯂꯛꯏ꯫ ꯑꯗꯨꯒ ꯊꯧꯅꯥꯒꯤ ꯊꯕꯥꯛ ꯑꯗꯨꯗ ꯂꯥꯏꯃꯨ ꯑꯗꯨꯅ ꯑꯃꯨꯛꯇꯪ ꯃꯍꯥꯛꯀꯤ ꯃꯈꯨꯠ ꯑꯅꯤꯗꯨꯅ ꯈꯪꯏꯟ ꯏꯟꯊꯣꯔꯛꯄꯗ ꯊꯧꯅꯥ ꯏꯁꯤꯡ ꯏꯔꯣꯟꯅꯨꯡꯗ ꯍꯨꯠꯆꯤꯟꯗꯨꯅ ꯐꯅ ꯌꯥꯝ ꯁꯥꯡꯅ ꯆꯦꯟꯊꯣꯛꯇꯨꯅ ꯇꯥꯏ꯫ ꯃꯁꯤꯗꯒꯤꯗꯤ ꯊꯧꯅꯥ ꯉꯥꯏꯍꯥꯛꯇꯪ ꯋꯥꯈꯜ ꯃꯥꯡꯂꯒ ꯂꯥꯏꯖ ꯏꯔꯣꯟꯅꯨꯡ ꯑꯗꯨꯗ ꯂꯩꯔꯝꯕꯗꯒꯤ ꯃꯊꯛꯇ ꯇꯥꯎꯈꯠꯂꯛꯇꯨꯅ ꯂꯩꯔꯤ꯫ ꯇꯥꯟꯖꯥ ꯑꯗꯨꯒꯤ ꯈꯨꯗꯣꯡꯆꯥꯕ ꯂꯧꯔꯒ ꯂꯥꯏꯃꯨ ꯑꯗꯣ ꯃꯈꯣꯏ ꯃꯃꯥꯟꯅꯕ ꯃꯃꯥꯟꯅꯕꯤ ꯇꯔꯨꯛꯅ ꯂꯩꯔꯤꯕ, ꯑꯗꯨꯒ ꯑꯃꯥꯏꯕ ꯅꯣꯕꯤꯟꯅꯁꯨ ꯂꯩꯔꯤꯕ ꯖꯒꯥ ꯑꯗꯨꯗ ꯄꯔꯞ ꯄꯔꯞ ꯂꯥꯛꯂꯤ꯫ ꯑꯗꯨꯗꯨꯒ ꯂꯥꯏꯃꯨ ꯑꯗꯨꯅ ꯃꯐꯝ ꯑꯗꯨꯗ, ꯍꯥꯏꯕꯗꯤ ꯃꯈꯣꯏ ꯇꯔꯨꯛ ꯑꯃꯗꯤ ꯑꯃꯥꯏꯕ ꯅꯨꯕꯤꯟ, ꯃꯈꯣꯏꯒ ꯄꯨꯟꯅ ꯇꯔꯦꯠ, ꯃꯈꯣꯏꯅ ꯂꯩꯔꯤꯕ ꯃꯐꯝ ꯑꯗꯨꯒꯤ ꯑꯀꯣꯏꯕꯗ ꯑꯀꯟꯕ ꯅꯣꯡꯂꯩ ꯅꯨꯡꯁꯤꯠ ꯑꯃ ꯎꯪꯕ ꯍꯧꯔꯛꯂꯤ꯫ ꯇꯧꯔꯤꯕ ꯑꯁꯤ ꯅꯣꯡꯂꯩ ꯅꯨꯡꯁꯤꯠ ꯑꯗꯨꯅ ꯄꯨꯈꯠꯂꯒ ꯃꯈꯣꯏꯁꯤꯡ ꯑꯗꯨꯕꯨ ꯃꯆꯣꯏ ꯃꯆꯣꯏ ꯂꯥꯛꯇꯨꯅ ꯂꯪꯊꯣꯛꯈꯤꯅꯕ, ꯆꯈꯥꯏꯈꯤꯅꯕꯒꯤꯗꯃꯛꯇ ꯂꯥꯏꯃꯧ ꯑꯗꯨꯅ ꯇꯧꯔꯛꯂꯤꯕꯅꯤ꯫ ꯑꯁꯨꯝꯅ ꯅꯣꯡꯂꯩ ꯑꯗꯣ ꯎꯪꯕ ꯍꯧꯔꯛꯄꯗ ꯑꯃꯥꯏꯕ ꯅꯨꯕꯤꯟꯁꯨ ꯏꯆꯝ ꯆꯝꯕ ꯑꯃꯥꯏꯕ ꯑꯃꯗꯤ ꯅꯠꯇꯦ, ꯃꯍꯥꯛꯁꯨ ꯈꯔ ꯃꯈꯩꯗꯤ ꯍꯩꯔꯤꯕꯅꯤ꯫ ꯃꯁꯤꯗꯒꯤꯗꯤ ꯂꯥꯏꯃꯧꯅ ꯇꯧꯔꯛꯂꯤꯕ ꯊꯕꯛ ꯑꯗꯨ ꯉꯥꯛꯅꯅꯕꯒꯤꯗꯃꯛꯇ ꯃꯍꯥꯛꯀꯤꯁꯨ ꯂꯩꯋꯥ ꯇꯤꯟꯋꯥ ꯈꯔ ꯁꯣꯟꯗꯨꯅ ꯌꯥꯝꯅ ꯀꯟꯅ ꯉꯥꯛꯅꯅꯕ ꯍꯣꯠꯅꯔꯛꯂꯤ꯫ ꯑꯁꯨꯝꯅ ꯇꯧꯔꯛꯄꯗꯨꯗ ꯌꯥꯝꯅ ꯀꯟꯅ ꯅꯣꯡꯂꯩ ꯑꯗꯣ ꯎꯪꯁꯤꯟꯕꯗꯤ ꯉꯝꯂꯝꯗꯦ, ꯑꯗꯨꯒ ꯄꯨꯡꯐ ꯐꯅꯅꯕ ꯉꯥꯛꯊꯣꯛꯄꯁꯨ ꯉꯝꯂꯝꯗꯦ꯫ ꯑꯗꯨꯝꯅ ꯇꯧꯅꯔꯤꯉꯩ ꯇꯥꯟꯖꯥ ꯑꯗꯨꯗ ꯊꯧꯅꯥ ꯇꯞꯅ ꯒ꯭ꯌꯥꯟ ꯂꯥꯛꯂꯦ꯫ ꯃꯍꯥꯛꯅ ꯒ꯭ꯌꯥꯟ ꯂꯥꯛꯄꯗ ꯑꯣꯏꯔꯝꯂꯤꯕ ꯃꯑꯣꯡ ꯑꯗꯨ ꯎꯕꯗ ꯊꯧꯅꯥꯅ, "ꯑꯁꯨꯛ ꯌꯥꯝꯅ ꯎꯁꯤꯠ ꯊꯑꯣꯏꯗꯕ ꯃꯥꯕꯨ ꯑꯩꯅ ꯂꯥꯏ ꯑꯃꯅꯤꯀꯣ ꯈꯟꯗꯨꯅ ꯉꯥꯛꯄꯤꯔꯒ ꯑꯩꯉꯣꯟꯗ ꯑꯁꯨꯛ ꯆꯥꯎꯅ ꯈꯨꯠ ꯊꯥꯕ꯫ ꯐꯔꯦ, ꯑꯗꯨ ꯑꯣꯏꯔꯕꯗꯤ" ꯍꯥꯏꯔꯝꯂꯒ ꯊꯧꯅꯥꯅ ꯏꯁꯤꯡꯒꯤ ꯏꯔꯣꯟꯅꯨꯡꯗꯒꯤ ꯌꯥꯝꯅ ꯊꯧꯔꯕ ꯊꯥꯡꯁꯥꯡ ꯑꯃ ꯁꯠꯀꯠꯂꯛꯂꯤ꯫ ꯃꯁꯤꯗꯒꯤꯗꯤ ꯊꯧꯅꯥꯅ ꯊꯥꯡꯁꯥꯡ ꯑꯗꯣ ꯃꯍꯥꯛꯅ ꯁꯠꯀꯠꯂꯛꯂꯒ ꯂꯥꯏꯃꯧ ꯑꯗꯨꯒꯤ ꯃꯥꯏꯀꯩ ꯇꯝꯅ ꯊꯨꯅ ꯌꯥꯡꯅ ꯃꯤꯠꯅ ꯀꯨꯞꯄꯗ ꯆꯣꯡꯁꯤꯜꯂꯛꯂꯤ꯫ ꯂꯥꯏꯃꯧ ꯑꯗꯨꯗꯤ ꯊꯧꯅꯥꯅ ꯑꯗꯨꯝꯅ ꯂꯣꯛꯇꯥꯛ ꯂꯥꯏꯖ ꯏꯔꯣꯟꯅꯨꯡꯗꯒꯤ ꯑꯔꯪꯕ ꯊꯥꯡ ꯑꯃ ꯂꯧꯈ꯭ꯔꯤꯕꯗꯣ ꯎꯍꯧꯕ ꯅꯠꯇ꯭ꯔꯤ꯫ ꯃꯁꯤꯗꯒꯤꯗꯤ ꯊꯧꯅꯥꯅ ꯆꯣꯡꯁꯤꯜꯂꯛꯇꯨꯅ ꯅꯣꯡꯂꯩ ꯑꯣꯏꯅ ꯎꯪꯗꯨꯅ ꯂꯩꯔꯤꯕ ꯂꯥꯏꯃꯧ ꯑꯗꯨꯒꯤ ꯃꯁꯥꯗ ꯊꯥꯡ ꯑꯗꯨꯅ ꯌꯥꯟꯊꯔꯛꯄꯗ ꯂꯥꯏꯃꯧ ꯑꯗꯣ ꯂꯩꯃꯥꯏ ꯑꯗꯨꯗ, ꯍꯥꯏꯕꯗꯤ ꯏꯁꯤꯡꯒꯤ ꯏꯃꯥꯏ ꯃꯊꯛ ꯑꯗꯨꯗ ꯆꯕꯨꯡ ꯂꯥꯎꯅ ꯇꯥꯁꯤꯜꯂꯛꯏ꯫ ꯃꯁꯤꯗꯒꯤꯗꯤ ꯊꯧꯅꯥꯅ ꯇꯥꯁꯤꯜꯂꯤꯕ ꯖꯒꯥꯗꯨꯗ ꯆꯦꯟꯁꯤꯜꯂꯛꯇꯨꯅ ꯊꯥꯡ ꯑꯗꯨꯅ ꯄꯪꯍꯥꯏꯗ ꯍꯥꯏꯔꯛꯂꯤ꯫ ꯑꯗꯨꯝꯅ ꯇꯧꯔꯛꯄꯗ ꯂꯥꯏꯃꯧ ꯑꯗꯨꯅ ꯃꯍꯥꯛꯀꯤꯁꯨ ꯂꯩꯖꯕꯤ ꯁꯛꯇꯤ ꯄꯨꯊꯣꯛꯇꯨꯅ ꯂꯥꯟꯊꯦꯡꯅꯔꯒꯦ ꯈꯟꯈ꯭ꯔꯕ ꯃꯥꯜꯂꯤ꯫ ꯃꯁꯤꯗꯒꯤꯗꯤ ꯃꯍꯥꯛꯅ ꯂꯣꯛꯇꯥꯛ ꯂꯥꯏꯖ ꯏꯔꯣꯟꯅꯨꯡꯗ ꯆꯨꯞ ꯂꯨꯞꯈ꯭ꯔꯦ꯫ ꯃꯁꯤꯗꯒꯤꯗꯤ ꯊꯧꯅꯥ ꯊꯥꯡꯁꯥꯡ ꯑꯗꯣ ꯆꯦꯠꯅ ꯄꯥꯏꯗꯨꯅ ꯀꯔꯣꯝ ꯃꯥꯏꯀꯩꯗ ꯐꯥꯎꯒꯠꯂꯛꯀꯗꯧꯔꯤꯕꯅꯣ ꯍꯥꯏꯗꯨꯅ ꯂꯦꯞꯂꯒ ꯂꯩꯔꯤ꯫ ꯉꯁꯥꯏꯗꯒꯤ ꯊꯧꯅꯥꯅ ꯈꯜꯂꯨꯔꯤꯕꯅ ꯃꯍꯥꯛꯅ ꯑꯉꯥꯡꯁꯤꯡ ꯑꯗꯨꯒꯤ ꯆꯥꯛꯊꯥꯛ ꯑꯣꯏꯔꯤꯕ ꯏꯁꯤꯡ ꯑꯗꯨ ꯄꯤꯔꯕ ꯃꯇꯨꯡꯗ, ꯂꯥꯏꯃꯧ ꯑꯗꯨ ꯇꯦꯔꯕ ꯃꯇꯨꯡꯗ ꯃꯍꯥꯛꯅ ꯐꯥꯖꯤꯟꯗꯨꯅ ꯑꯇꯣꯞꯄ ꯃꯐꯝ ꯑꯃꯗ ꯊꯝꯈꯤꯒꯦ ꯍꯥꯏꯗꯨꯅ ꯈꯟꯕꯅꯤ꯫ ꯑꯗꯨꯒꯗꯤ ꯊꯋꯥꯏ ꯑꯅꯤ ꯂꯧꯈꯤꯕ, ꯍꯥꯏꯕꯗꯤ ꯂꯥꯏꯃꯨ ꯑꯗꯨꯅ ꯂꯣꯛꯇꯥꯛ ꯄꯥꯠ ꯑꯁꯤꯗꯒꯤ, ꯑꯗꯨꯒ ꯂꯣꯛꯇꯥꯛ ꯄꯥꯠ ꯑꯁꯤꯒꯤ ꯇꯣꯔꯕꯥꯟꯗꯒꯤ ꯃꯤꯑꯣꯏ ꯑꯅꯤꯒꯤ ꯊꯋꯥꯏ ꯂꯧꯈꯤꯕ ꯑꯗꯨꯅ ꯃꯄꯥꯡꯒꯜ ꯌꯥꯝꯅ ꯀꯟꯈꯤꯕꯅ ꯃꯔꯝ ꯑꯣꯏꯔꯒ ꯊꯧꯅꯥꯅ ꯈꯟꯈꯤꯕ ꯑꯗꯣ ꯇꯥꯏꯑꯣꯟꯅꯔꯛꯂꯤꯕꯅꯤ꯫ ꯑꯗꯨꯕꯨ ꯊꯧꯅꯥꯅ ꯃꯗꯨꯕꯨ ꯂꯥꯛꯁꯤꯟꯅꯅꯕꯒꯤꯗꯃꯛꯇ, ꯐꯥꯖꯤꯟꯅꯅꯕꯒꯤꯗꯃꯛꯇ ꯌꯥꯝꯅ ꯀꯟꯅ ꯍꯣꯠꯅꯔꯛꯂꯤꯕꯅꯤ꯫ ꯑꯁꯨꯝꯅ ꯇꯧꯗꯨꯅ ꯊꯧꯅꯥꯅ ꯀꯔꯣꯝꯗ ꯐꯥꯎꯒꯠꯂꯛꯀꯗꯒꯦ ꯍꯥꯏꯗꯨꯅ ꯃꯍꯥꯛꯅ ꯋꯥꯈꯜ ꯇꯧꯗꯨꯅ ꯊꯥꯡ ꯑꯗꯣ ꯆꯦꯖꯦꯠ ꯄꯥꯏꯗꯨꯅ ꯂꯩꯔꯤꯉꯩ, ꯃꯍꯥꯛꯀꯤ ꯍꯦꯛ ꯃꯃꯥꯡꯗ ꯌꯥꯝꯅ ꯆꯥꯎꯅ ꯀꯔꯤꯒꯨꯝꯕ ꯃꯆꯤꯟ ꯇꯨꯝꯕ ꯇꯥꯒꯤ ꯃꯑꯣꯡ ꯃꯥꯟꯕ ꯑꯃ ꯐꯥꯎꯒꯠꯂꯛꯂꯤ꯫ ꯃꯗꯨ ꯎꯕꯗ ꯊꯧꯅꯥꯅ, "ꯑꯣ, ꯅꯪ ꯑꯗꯨꯗ ꯐꯥꯎꯒꯠꯂꯛꯂꯕ ꯋꯥ ꯑꯣꯏꯔꯦ"꯫ ꯑꯁꯨꯝꯅ ꯍꯥꯏꯔꯒ ꯆꯪꯁꯤꯟꯒꯦ ꯇꯧꯕꯗ ꯐꯥꯎꯒꯠꯂꯛꯂꯤꯕ ꯑꯗꯨꯗꯤ ꯑꯍꯥꯟꯕꯒꯤ ꯁꯔꯨꯛ ꯑꯣꯏꯔꯝꯂꯦ꯫ ꯑꯁꯨꯝ ꯑꯁꯨꯝ ꯐꯥꯎꯒꯠꯂꯛꯄꯅ ꯍꯧꯖꯤꯛꯇꯤ ꯆꯤꯡꯌꯥꯃꯨꯛ ꯆꯥꯎꯔꯛꯂꯤ꯫ ꯑꯁꯨꯝꯅ ꯆꯤꯡꯃꯨꯛ ꯆꯥꯎꯔꯕ ꯂꯥꯏꯃꯨ ꯑꯗꯨꯅ ꯆꯥꯎꯅ ꯐꯟꯅ ꯐꯟꯗꯣꯛꯇꯨꯅ ꯊꯧꯅꯥꯗ ꯌꯦꯡꯊꯔꯛꯂꯤ꯫ ꯑꯗꯨꯝꯅ ꯇꯧꯗꯨꯅ ꯍꯧꯒꯠꯂꯛꯂꯤꯕ ꯁꯛꯇꯝ ꯑꯗꯨ ꯑꯔꯥꯞꯄꯗꯒꯤ ꯃꯈꯣꯏ ꯃꯃꯥꯟꯅꯕ ꯃꯃꯥꯟꯅꯕꯤ ꯇꯔꯨꯛ ꯑꯃꯗꯤ ꯑꯃꯥꯏꯕ ꯅꯣꯕꯤꯟ ꯄꯨꯂꯞ ꯎꯔꯤ꯫ "ꯀꯔꯤꯅꯣ ꯑꯁꯤꯗꯤ, ꯀꯔꯤꯅꯣ ꯑꯁꯤꯗꯤ?" ꯍꯥꯏꯗꯨꯅ ꯃꯈꯣꯏꯗꯤ ꯀꯤꯅꯕꯅ ꯂꯣꯏꯔꯤ꯫ ꯃꯍꯥꯛꯅ ꯑꯃꯨꯛ ꯑꯃꯨꯛ ꯂꯦꯡꯉꯛꯄꯗ ꯏꯁꯤꯡꯒꯤ ꯏꯄꯣꯝꯅ ꯏꯊꯛ ꯏꯄꯣꯝ ꯍꯧꯗꯨꯅ ꯍꯧꯖꯤꯛꯇꯤ ꯁꯥꯊꯤꯅ ꯃꯐꯝ ꯑꯗꯨꯗ ꯑꯆꯧꯕ ꯁꯨꯅꯥꯃꯤ ꯑꯃꯒꯨꯝꯅ ꯅꯤꯛꯂꯤ꯫ ꯃꯁꯤꯗꯒꯤꯗꯤ ꯃꯈꯣꯏ ꯃꯌꯥꯝꯅ, "ꯑꯩꯈꯣꯏ ꯌꯥꯝꯅ ꯊꯨꯅ ꯌꯨꯝꯗ ꯍꯜꯂꯛꯅꯕ ꯇꯧꯁꯤ꯫ ꯊꯧꯅꯥꯗꯤ ꯃꯍꯥꯛꯇꯤ ꯂꯥꯏꯒꯤ ꯁꯛꯇꯤ ꯆꯦꯟꯕꯅꯤꯅ ꯃꯍꯥꯛꯇꯤ ꯏꯂꯥꯏ ꯂꯥꯏꯅ ꯑꯗꯨꯃꯛ ꯍꯤꯡꯈꯤꯒꯅꯤ꯫ ꯂꯥꯏꯒꯤ ꯁꯛꯇꯤ ꯆꯦꯟꯗꯕ ꯑꯩꯈꯣꯏꯗꯤ ꯁꯨꯡꯁꯣꯏ ꯁꯣꯏꯗꯅ ꯁꯤꯔꯒꯅꯤ꯫ ꯑꯗꯨꯅ ꯑꯩꯈꯣꯏ ꯌꯥꯝꯅ ꯊꯨꯅ ꯆꯠꯈꯤꯅꯕ ꯇꯧꯁꯤ"꯫ ꯑꯁꯨꯝꯅ ꯍꯥꯏꯅꯔꯤꯕꯗꯨ ꯑꯔꯥꯞꯄꯗꯒꯤ ꯊꯧꯅꯥꯅ ꯇꯥꯔꯗꯨꯅ, "ꯅꯈꯣꯏ ꯀꯅꯥ ꯑꯃꯠꯇ ꯑꯩꯅ ꯄꯤꯔꯝꯂꯤꯕ ꯖꯒꯥ ꯑꯗꯨꯗꯒꯤ ꯀꯔꯤꯃꯠꯇ ꯂꯦꯡꯒꯅꯨ, ꯅꯈꯣꯏ ꯀꯔꯤꯃꯠꯇ ꯁꯤꯔꯣꯏ꯫ ꯅꯈꯣꯏ ꯅꯈꯣꯏꯅ ꯄꯥꯏꯔꯤꯕ ꯍꯤ ꯑꯗꯨꯗꯒꯤ ꯇꯥꯗꯅꯕꯇ ꯍꯣꯠꯅꯧ꯫ ꯀꯔꯤꯒꯨꯝꯕ ꯍꯤ ꯑꯗꯨꯗꯒꯤ ꯏꯔꯣꯜ ꯅꯨꯡꯗ ꯇꯥꯁꯜꯂꯕꯗꯤ ꯁꯨꯡꯁꯣꯏ ꯁꯣꯏꯗꯅ ꯑꯋꯥꯐꯝꯗ ꯇꯥꯒꯗꯧꯔꯤꯕꯅꯤ꯫ ꯃꯁꯤꯗ ꯐꯥꯎꯒꯠꯂꯛꯂꯤꯕ ꯂꯥꯏꯃꯨ ꯑꯁꯤꯗꯤ ꯀꯔꯤꯁꯨ ꯂꯩꯇꯕ ꯂꯥꯏꯃꯨꯅꯤ, ꯑꯩꯅ ꯅꯝꯁꯤꯟꯒꯦ꯫ ꯅꯈꯣꯏ ꯀꯔꯤ ꯑꯃꯠꯇ ꯋꯥꯒꯅꯨ" ꯍꯥꯏꯔꯝꯂꯒ ꯊꯧꯅꯥꯅ ꯂꯥꯏꯃꯨ ꯑꯗꯨꯗ ꯑꯣꯟꯁꯤꯟꯗꯨꯅ ꯍꯥꯏꯔꯛꯂꯤ, "ꯍꯥꯏ, ꯅꯪꯅ ꯑꯩꯉꯣꯟꯗ ꯙꯝꯀꯥ ꯇꯧꯗꯨꯅ ꯑꯩꯉꯣꯟꯗ ꯀꯤꯍꯟ ꯈꯪꯍꯜꯂꯒ ꯑꯩꯅ ꯍꯟꯒꯗꯕ ꯅꯠꯇꯦ꯫ ꯅꯍꯥꯛꯀꯤ ꯅꯁꯥꯅ ꯃꯥꯂꯦꯝ ꯑꯁꯤꯃꯨꯛ ꯆꯥꯎꯔꯕꯁꯨ ꯑꯩꯅ ꯃꯗꯨꯗ ꯅꯥꯆꯨꯡꯒꯗꯕ ꯅꯠꯇꯦ꯫ ꯌꯥꯝꯅ ꯊꯨꯅ ꯑꯩꯅ ꯍꯥꯏꯔꯤꯕꯁꯤ ꯏꯟꯗꯨꯅ ꯅꯪꯕꯨ ꯃꯐꯝ ꯑꯁꯤꯗ ꯈꯨꯗꯛ ꯑꯁꯤꯗ ꯅꯍꯥꯛꯅ ꯑꯣꯟꯈꯤꯕ ꯁꯅꯥꯒꯤ ꯈꯨꯖꯥꯏ ꯑꯗꯣ ꯑꯣꯜꯂꯨ꯫ ꯅꯠꯇꯕ ꯇꯥꯔꯕꯗꯤ ꯑꯩꯅ ꯅꯪꯕꯨ ꯁꯨꯡꯁꯣꯏ ꯁꯣꯏꯗꯅ ꯐꯥꯔꯒꯅꯤ"꯫ ꯑꯗꯨꯝꯅ ꯍꯥꯏꯔꯛꯄꯗ ꯂꯥꯏꯃꯨ ꯑꯗꯨꯅ, "ꯍꯥꯏ, ꯊꯧꯅꯥ ꯍꯥꯏꯕ ꯅꯤꯄꯥ, ꯅꯍꯥꯛ ꯍꯧꯖꯤꯛ ꯑꯣꯏꯔꯤꯕ ꯃꯇꯝ ꯑꯁꯤ ꯀꯔꯝꯕ ꯃꯇꯝꯅꯣ ꯍꯥꯏꯕ ꯅꯍꯥꯛ ꯈꯪꯗ꯭ꯔꯕ ꯃꯥꯜꯂꯤ꯫ ꯅꯍꯥꯛꯅ ꯑꯌꯨꯛ ꯅꯨꯡꯊꯤꯜꯒꯤ ꯃꯇꯝꯗ ꯑꯩꯕꯨ ꯅꯝ ꯅꯝꯗꯨꯅ ꯐꯨꯔꯕꯁꯨ, ꯅꯪꯅ ꯑꯩꯕꯨ ꯅꯝꯊꯔꯕꯁꯨ, ꯍꯧꯖꯤꯛꯇꯤ ꯅꯨꯃꯤꯗꯥꯡꯒꯤ ꯃꯇꯝ ꯑꯣꯏꯔꯕꯅꯤ꯫ ꯅꯨꯃꯤꯗꯥꯡꯒꯤ ꯃꯇꯝ ꯑꯣꯏꯔꯕꯅꯤꯅ ꯅꯪꯕꯨꯁꯨ ꯑꯩꯅ ꯏꯂꯥꯏ ꯂꯥꯏꯅ ꯃꯥꯏꯊꯤꯕ ꯄꯤꯕ ꯉꯝꯒꯗꯧꯔꯤꯕꯅꯤ꯫ ꯍꯧꯖꯤꯛꯇꯤ ꯐꯠꯇ꯭ꯔꯕ ꯇꯤꯃꯨ ꯂꯥꯏꯃꯨ ꯈꯣꯌꯨꯝ ꯄꯨꯝꯅꯃꯛ ꯑꯩꯅ ꯀꯧꯗꯨꯅ ꯑꯩꯒꯤ ꯏꯈꯥꯗ ꯊꯝꯈ꯭ꯔꯕꯅꯤ꯫ ꯅꯍꯥꯛꯅꯁꯨ ꯑꯩꯒꯤ ꯏꯇꯤꯛ ꯏꯒꯨꯜ ꯈꯪꯒꯗꯕꯅꯤ, ꯅꯪꯕꯨ ꯑꯩꯅ ꯃꯇꯤꯛ ꯃꯒꯨꯜ ꯈꯪꯕꯒꯨꯝ꯫ ꯍꯧꯖꯤꯛꯇꯤ ꯅꯍꯥꯛꯁꯨ ꯆꯦꯟꯅꯅꯕ ꯊꯧꯔꯥꯡ ꯇꯧꯔꯣ꯫" ꯑꯁꯨꯝꯅ ꯍꯥꯏꯔꯛꯄꯗ ꯊꯧꯅꯥꯅ, "ꯑꯣ, ꯑꯗꯨꯒꯤꯅꯤꯗꯅ ꯅꯍꯥꯛꯀꯤ ꯅꯄꯥꯡꯒꯜ ꯀꯟꯈꯠꯄ ꯍꯦꯜꯂꯛꯂꯤꯕꯁꯦ꯫ ꯐꯔꯦ, ꯑꯗꯨ ꯑꯣꯏꯔꯕꯗꯤ ꯅꯪꯒ ꯑꯩꯒ ꯍꯧꯖꯤꯛ ꯂꯥꯟꯊꯦꯡꯅꯕꯒꯤ ꯃꯇꯝ ꯆꯞ ꯆꯥꯔꯕꯅꯤ꯫ ꯑꯩꯅ ꯑꯩꯒ ꯂꯣꯏꯅꯔꯛꯂꯤꯕ ꯃꯤꯑꯣꯏꯁꯤꯡ ꯑꯁꯤ ꯁꯣꯛꯀꯗ꯭ꯔꯥ ꯍꯥꯏꯗꯨꯅ ꯅꯍꯥꯛꯄꯨ ꯈꯥꯝꯗꯨꯅ ꯑꯩꯅ ꯊꯦꯝꯗꯨꯅ ꯅꯧꯗꯨꯅ ꯍꯣꯠꯅꯕꯅꯤ꯫ ꯌꯥꯗ꯭ꯔꯕꯅꯤꯅ ꯌꯥꯗꯕꯒꯤ ꯊꯕꯛ ꯇꯧꯕ ꯇꯥꯔꯦ꯫" ꯑꯁꯨꯝꯅ ꯍꯥꯏꯔꯝꯂꯒ ꯊꯧꯅꯥ ꯃꯍꯥꯛꯀꯤ ꯃꯈꯨꯠ ꯑꯗꯨꯗ ꯀꯔꯤꯒꯨꯝꯕ ꯈꯔ, ꯂꯩꯋꯥ ꯈꯔ ꯁꯣꯜꯂꯒ ꯂꯩꯋꯥ ꯑꯗꯨꯅ ꯂꯩꯃꯥꯏꯗ ꯏꯁꯤꯡꯒꯤ ꯏꯃꯥꯏ ꯑꯗꯨꯗ ꯅꯝꯁꯤꯜꯂꯤ꯫ ꯑꯗꯨꯝꯅ ꯅꯝꯁꯤꯟꯈꯤꯕꯗꯒꯤꯗꯤ ꯏꯁꯤꯡꯁꯤꯡ ꯑꯗꯨꯗꯒꯤ ꯎꯔꯤ ꯋꯥꯔꯤꯒꯨꯝꯕ ꯃꯌꯥꯝ ꯑꯃ ꯃꯆꯤꯟ ꯇꯨꯝꯗꯨꯅ ꯈꯨꯗꯛꯇ ꯕ꯭ꯔꯨꯡ ꯕ꯭ꯔꯨꯡ ꯐꯥꯎꯒꯠꯂꯛꯇꯨꯅ ꯂꯥꯏꯃꯨ ꯑꯗꯨꯒꯤ ꯃꯁꯥ ꯄꯨꯝꯅꯃꯛꯇ ꯀꯣꯏꯌꯦꯠ ꯀꯣꯏꯌꯦꯠ ꯌꯦꯠꯁꯤꯟꯈ꯭ꯔꯦ꯫ ꯂꯥꯏꯃꯨ ꯑꯗꯨꯅꯁꯨ ꯃꯗꯨ ꯃꯌꯥꯝ ꯑꯗꯣ ꯊꯨꯗꯠꯅꯕ ꯌꯥꯝꯅ ꯀꯟꯅ ꯂꯥꯎ ꯈꯣꯡꯗꯨꯅ ꯍꯣꯠꯅꯔꯤ, ꯑꯗꯨꯕꯨ ꯏꯀꯥꯟ ꯀꯥꯟꯅꯔꯝꯗꯦ꯫ ꯃꯁꯤꯗꯒꯤꯗꯤ ꯂꯥꯏꯃꯨ ꯑꯗꯨꯕꯨ ꯂꯥꯏꯖ ꯏꯔꯣꯟꯅꯨꯡꯗ ꯑꯁꯨꯝ ꯑꯁꯨꯝ ꯆꯤꯡꯊꯔꯛꯂꯤ꯫ ꯑꯗꯨꯒ ꯍꯥꯏꯔꯤ, "ꯅꯍꯥꯛꯄꯨ ꯑꯩꯅ ꯃꯐꯝ ꯑꯁꯤꯗ ꯐꯥꯖꯤꯟꯗꯨꯅ ꯊꯝꯕ ꯄꯥꯝꯗꯕꯗꯒꯤ ꯉꯁꯥꯏꯗꯒꯤ ꯅꯪꯕꯨ ꯊꯦꯝꯗꯨꯅ ꯊꯝꯕꯅꯤ꯫ ꯐꯔꯦ, ꯅꯍꯥꯛ ꯃꯐꯝ ꯑꯁꯤꯗ ꯃꯇꯝ ꯈꯔꯗꯤ ꯐꯥꯖꯤꯟꯗꯨꯅ ꯊꯝꯂꯝꯂꯒꯦ, ꯑꯗꯨꯒ ꯑꯩꯅ ꯅꯪꯕꯨ ꯁꯨꯡꯁꯣꯏ ꯁꯣꯏꯗꯅ ꯉꯁꯤ ꯅꯣꯡꯃ ꯅꯤꯅꯤ ꯑꯁꯤꯗ ꯅꯍꯥꯛꯄꯨ ꯃꯐꯝ ꯑꯇꯣꯞꯄ ꯑꯃꯗ ꯀꯅꯥ ꯈꯪꯍꯟ ꯎꯍꯟꯗꯅ ꯂꯪꯊꯣꯛꯈꯤꯅꯅꯕ, ꯐꯥꯖꯤꯟꯈꯤꯅꯅꯕ ꯑꯩꯅ ꯃꯐꯝ ꯑꯃ ꯈꯟꯗꯕ ꯌꯥꯔꯔꯣꯏ꯫" ꯑꯁꯨꯝꯅ ꯍꯥꯏꯔꯒ ꯊꯧꯅꯥꯅ ꯂꯩꯋꯥꯗꯣ ꯍꯦꯟꯅ ꯍꯦꯟꯅ ꯀꯟꯅ ꯁꯣꯟꯖꯤꯜꯂꯛꯂꯤ꯫ ꯃꯇꯝ ꯑꯗꯨꯗ ꯊꯧꯅꯥꯒꯤ ꯃꯁꯥ ꯄꯨꯝꯅꯃꯛ ꯑꯁꯤ ꯌꯥꯝꯅ ꯀꯟꯅ ꯃꯉꯥꯜ ꯑꯃ ꯊꯣꯔꯛꯂꯤ꯫ ꯃꯉꯥꯜꯁꯤꯡ ꯑꯗꯨꯒꯤ ꯃꯉꯥꯜꯅ ꯃꯐꯝ ꯑꯗꯣ ꯄꯨꯡꯉꯥꯟ ꯉꯥꯟꯕꯒꯨꯝ ꯉꯥꯜꯂꯔꯤ꯫ ꯑꯔꯥꯞꯄꯗ ꯇꯧꯔꯤꯕꯗꯣ ꯃꯃꯤ ꯁꯥꯃꯤ ꯂꯩꯆꯤꯟ ꯃꯔꯛꯇ ꯀꯔꯤꯒꯨꯝꯕ ꯑꯃꯗꯤ, ꯃꯉꯥꯜ ꯑꯃꯗꯤ ꯂꯩꯔꯦ ꯍꯥꯏꯕꯁꯤ ꯂꯩꯔꯤꯕꯁꯤꯡ ꯑꯗꯨꯅꯁꯨ ꯂꯣꯏꯅꯃꯛ ꯈꯪꯂꯤ꯫ ꯍꯥꯏꯕꯗꯤ ꯃꯈꯣꯏ ꯃꯃꯥꯟꯅꯕ ꯃꯃꯥꯟꯅꯕꯤ ꯇꯔꯨꯛ ꯑꯃꯗꯤ ꯑꯃꯥꯏꯕ ꯅꯨꯕꯤꯟꯒ ꯃꯈꯣꯏ ꯇꯔꯦꯠꯅ ꯇꯧꯔꯤꯕꯁꯤꯡ ꯑꯗꯨ ꯎꯔꯕꯅꯤ꯫ ꯑꯁꯨꯝꯅ ꯎꯕꯗꯒꯤꯗꯤ ꯃꯈꯣꯏꯅꯁꯨ ꯈꯪꯂꯦ ꯇꯧꯔꯤꯕꯁꯦ ꯊꯧꯅꯥꯅ ꯇꯧꯔꯤꯕꯅꯤ ꯍꯥꯏꯕꯁꯤ꯫ ꯃꯐꯝ ꯑꯁꯤꯗ ꯑꯃꯨꯕ ꯂꯩꯆꯤꯜꯁꯤꯡꯅ ꯀꯨꯡꯅ ꯊꯥꯖꯤꯜꯂꯤꯕꯁꯤ ꯊꯧꯅꯅ ꯑꯗꯨꯒꯨꯝꯅ ꯃꯉꯥꯜ ꯅꯥꯏꯅ ꯊꯕꯛ ꯑꯃ ꯇꯧꯕ ꯃꯇꯝꯗ ꯀꯅꯥ ꯑꯃꯠꯇꯅ ꯎꯗꯅꯕꯒꯤꯗꯃꯛꯇ ꯂꯩꯆꯤꯜ ꯊꯥꯍꯜꯂꯤꯕꯅꯤ ꯍꯥꯏꯕꯁꯤꯁꯨ ꯈꯪꯂꯤ꯫ ꯃꯁꯤꯒꯤ ꯃꯇꯨꯡ ꯍꯧꯖꯤꯛꯇꯤ ꯊꯧꯅꯥꯅ ꯂꯥꯏꯃꯨ ꯑꯗꯨꯕꯨ ꯑꯁꯨꯝ ꯑꯁꯨꯝ ꯏꯔꯣꯟꯅꯨꯡꯗ ꯃꯍꯥꯛꯅ ꯆꯤꯡꯊꯈꯤꯕꯅ ꯂꯥꯏꯃꯨ ꯑꯗꯣ ꯏꯔꯣꯟꯅꯨꯡꯗ ꯃꯄꯨꯡ ꯐꯥꯅ ꯆꯤꯡꯊꯈ꯭ꯔꯦ꯫ ꯍꯧꯖꯤꯛꯇꯤ ꯅꯤꯂꯝ ꯈꯣꯡꯂꯝꯕ ꯄꯨꯝꯅꯃꯛ ꯇꯨꯃꯤꯟ ꯇꯨꯃꯤꯟ ꯂꯩꯈ꯭ꯔꯦ꯫ ꯃꯝꯁꯤꯜꯂꯝꯕ ꯑꯃꯨꯕ ꯂꯩꯆꯤꯜꯁꯤꯡ ꯂꯣꯏꯅꯃꯛ ꯍꯥꯏꯗꯣꯛꯈ꯭ꯔꯦ꯫ ꯊꯧꯅꯥꯁꯨ ꯍꯥꯟꯅꯒꯤ ꯐꯤꯕꯝꯗ ꯍꯟꯖꯤꯟꯈ꯭ꯔꯦ꯫ ꯃꯁꯤꯒꯤ ꯃꯇꯨꯡ ꯊꯧꯅꯥꯗꯣ ꯃꯈꯣꯏ ꯃꯌꯥꯝꯅ ꯂꯩꯔꯤꯕ ꯑꯗꯣꯝꯗ ꯂꯥꯛꯂꯤ, ꯑꯗꯨꯒ ꯃꯈꯣꯏꯁꯤꯡꯗꯨꯗ, "ꯍꯧꯖꯤꯛ ꯑꯩꯈꯣꯏ ꯌꯥꯝꯅ ꯊꯨꯅ ꯌꯨꯝꯂꯣꯝꯗ ꯍꯟꯗꯕ ꯌꯥꯔꯔꯣꯏ꯫ ꯂꯥꯏꯃꯨ ꯑꯗꯣ ꯑꯩꯅ ꯃꯇꯝ ꯈꯔꯒꯤ ꯑꯣꯏꯅ ꯐꯥꯖꯤꯟꯗꯨꯅ ꯊꯝꯂꯝꯕꯒꯤ ꯋꯥꯅꯤ꯫ ꯃꯍꯥꯛ ꯁꯨꯡꯁꯣꯏ ꯁꯣꯏꯗꯅ ꯑꯃꯨꯛ ꯁꯥꯐꯣꯡꯂꯛꯂꯒꯅꯤ꯫ ꯑꯩꯅ ꯃꯁꯤ ꯇꯧꯔꯤꯕꯒꯤ ꯃꯔꯝꯗꯤ ꯂꯥꯏꯃꯨ ꯑꯁꯤꯗ ꯑꯩꯅ ꯈꯜꯂꯨꯔꯤꯕ ꯑꯗꯨꯒ ꯃꯍꯥꯛꯅ ꯇꯧꯊꯣꯔꯛꯂꯤꯕ ꯑꯁꯤꯒ ꯌꯥꯝꯅ ꯈꯦꯠꯅꯈ꯭ꯔꯦ꯫ ꯃꯍꯥꯛꯅ ꯃꯐꯝ ꯑꯁꯤꯗ ꯊꯋꯥꯏ ꯑꯅꯤ ꯍꯥꯟꯅ ꯆꯥꯕꯅ ꯍꯥꯟꯈ꯭ꯔꯦ꯫ ꯃꯔꯝ ꯑꯁꯤꯅ ꯃꯍꯥꯛꯀꯤ ꯃꯄꯥꯡꯒꯜ ꯑꯁꯨꯛꯀꯤ ꯃꯇꯤꯛ ꯀꯟꯈ꯭ꯔꯦ꯫ ꯃꯍꯥꯛꯅ ꯊꯋꯥꯏ ꯆꯥꯗ꯭ꯔꯤꯉꯩ ꯃꯇꯝꯗ ꯅꯈꯣꯏꯒ ꯊꯦꯡꯅꯗꯨꯅ ꯊꯕꯛ ꯑꯁꯤ ꯍꯥꯟꯅꯅ ꯃꯃꯥꯡꯊꯛꯇ ꯇꯧꯔꯝꯕ ꯇꯥꯔꯒꯗꯤ ꯉꯁꯤꯒꯤ ꯅꯨꯃꯤꯠ ꯑꯁꯤꯗ ꯂꯣꯏꯁꯤꯟꯕ ꯌꯥꯔꯕꯅꯤ꯫ ꯑꯗꯨꯕꯨ ꯁꯤꯗꯒꯤꯗꯤ ꯅꯈꯣꯏꯁꯤꯡ ꯀꯔꯤꯃꯠꯇ ꯌꯥꯎꯍꯜꯂꯔꯣꯏ, ꯑꯩꯅ ꯊꯦꯡꯅꯖꯔꯒꯅꯤ꯫ ꯃꯍꯥꯛ ꯀꯔꯤ ꯇꯧꯕ ꯉꯝꯕꯒꯦ ꯍꯥꯏꯕꯗꯣ ꯌꯦꯡꯕ ꯇꯥꯕꯅꯤ꯫ ꯑꯗꯨꯒ ꯃꯥꯃ ꯅꯣꯕꯤꯟ, ꯅꯍꯥꯛꯀ ꯑꯩꯒ ꯍꯌꯦꯡ ꯑꯌꯨꯛ ꯊꯕꯛ ꯑꯃ ꯆꯠꯇꯕ ꯌꯥꯔꯔꯣꯏ꯫" ꯑꯁꯨꯝꯅ ꯍꯥꯏꯅꯔꯗꯨꯅ ꯍꯧꯖꯤꯛꯇꯤ ꯃꯈꯣꯏꯁꯤꯡ ꯑꯗꯣ ꯌꯨꯝꯂꯣꯝꯗ ꯍꯜꯂꯛꯂꯤ꯫ ꯃꯈꯣꯏꯅ ꯍꯜꯂꯛꯄ ꯃꯇꯝꯗꯗꯤ ꯅꯨꯃꯤꯠ ꯄꯨꯡꯇꯥ ꯇꯥꯗꯨꯅ ꯂꯩꯔꯝꯂꯕꯅꯤ꯫ ꯃꯈꯣꯏ ꯇꯔꯨꯛ ꯑꯗꯣ ꯑꯃꯥꯏꯕ ꯅꯣꯕꯤꯟꯒꯤ ꯃꯌꯨꯝꯗ ꯉꯁꯤꯒꯤ ꯑꯁꯤꯃ ꯑꯍꯤꯡ ꯂꯦꯛꯂꯒ ꯆꯠꯈꯤꯅꯕꯒꯤꯗꯃꯛꯇ ꯍꯥꯏꯅꯔꯗꯨꯅ ꯑꯃꯥꯏꯕ ꯅꯣꯕꯤꯟꯒꯤ ꯃꯌꯨꯝꯗ ꯄꯨꯟꯅ ꯆꯠꯃꯤꯟꯅꯈꯤ꯫ ꯑꯗꯨꯒ ꯊꯧꯅꯥꯅ ꯃꯍꯥꯛꯀꯤ ꯂꯧꯇꯥꯡ ꯁꯪꯗ ꯆꯪꯗꯨꯅ ꯂꯩꯍꯧꯔꯤ꯫ ꯅꯥꯀꯜ ꯑꯃꯔꯣꯝꯗꯅ ꯀꯝꯗꯧꯔꯤ? ꯊꯧꯅꯥꯅ ꯐꯥꯖꯤꯟꯗꯨꯅ ꯊꯝꯂꯝꯕ ꯂꯥꯏꯃꯨ ꯑꯗꯣ ꯍꯧꯖꯤꯛ ꯃꯍꯥꯛꯄꯨ ꯀꯤꯁꯟꯗꯨꯅ ꯐꯥꯖꯤꯟꯗꯨꯅ ꯊꯝꯂꯤꯕ ꯃꯍꯥꯛꯀꯤ ꯎꯔꯤ ꯋꯥꯔꯤꯁꯤꯡ ꯑꯗꯨꯗꯒꯤ ꯅꯥꯟꯊꯣꯛꯅꯕꯒꯤꯗꯃꯛꯇ ꯌꯥꯝꯅ ꯀꯟꯅ ꯀꯟꯅ ꯃꯍꯥꯛꯅ ꯅꯣꯝꯕ ꯍꯥꯏꯕ ꯇꯧꯕ ꯃꯇꯝꯗ ꯏꯁꯤꯡ ꯑꯗꯣ ꯏꯄꯣꯝ ꯍꯧꯗꯨꯅ, ꯏꯄꯣꯝ ꯑꯗꯨꯅ ꯑꯁꯨꯝ ꯂꯥꯛꯇꯨꯅ ꯂꯣꯛꯇꯥꯛ ꯑꯗꯣ ꯌꯥꯝꯅ ꯀꯟꯅ ꯏꯊꯛ ꯏꯄꯣꯝ ꯍꯧꯔꯤ꯫ ꯑꯗꯨꯝꯅ ꯇꯧꯔꯛꯄ ꯑꯗꯨꯗ ꯂꯥꯏꯃꯨ ꯑꯗꯨꯒꯤ ꯐꯥꯖꯤꯜꯂꯤꯕ ꯎꯔꯤ ꯋꯥꯔꯤꯁꯤꯡ, ꯊꯧꯔꯤꯁꯤꯡ ꯑꯗꯨꯗꯒꯤ ꯊꯧꯔꯤ ꯑꯃ ꯇꯠꯂꯛꯄ ꯑꯗꯨꯗ ꯂꯥꯏꯃꯨ ꯑꯗꯨ ꯌꯥꯝꯅ ꯍꯔꯥꯎꯈꯤ꯫ ꯃꯇꯝꯗꯨ ꯑꯍꯤꯡꯒꯤ ꯃꯇꯝ ꯑꯣꯏꯁꯤꯜꯂꯛꯂꯦ꯫ ꯊꯧꯅꯥ ꯃꯍꯥꯛꯀꯤ ꯌꯨꯝ ꯑꯗꯨꯗ ꯌꯥꯝꯅ ꯅꯨꯡꯉꯥꯏꯅ ꯇꯨꯝꯗꯨꯅ ꯂꯩꯔꯤꯕꯅꯤ꯫ ꯑꯗꯨꯒ ꯁꯣꯝꯗꯅ ꯅꯣꯕꯤꯟ ꯃꯥꯒ ꯂꯣꯏꯅꯗꯨꯅ ꯂꯥꯛꯂꯤꯕ ꯃꯈꯣꯏ ꯇꯔꯨꯛ ꯑꯗꯨꯒ ꯂꯣꯏꯅꯅ ꯃꯈꯣꯏꯁꯨ ꯅꯨꯡꯉꯥꯏꯗꯅ ꯇꯨꯝꯗꯨꯅ ꯂꯩꯔꯤꯕꯅꯤ꯫ ꯃꯇꯝ ꯑꯗꯨꯗ ꯂꯣꯛꯇꯥꯛꯀꯤ ꯏꯔꯣꯜꯅꯨꯡ ꯑꯗꯨꯗ ꯐꯥꯟꯗꯨꯅ ꯊꯝꯈꯤꯕ ꯂꯥꯏꯃꯨ ꯑꯗꯣ ꯍꯧꯖꯤꯛꯇꯤ ꯃꯍꯥꯛꯀꯤ ꯇꯠꯈꯤꯕ ꯊꯧꯔꯤ ꯑꯗꯨꯅ ꯃꯔꯝ ꯑꯣꯏꯔꯒ ꯃꯊꯪ ꯃꯊꯪ ꯑꯁꯨꯝ ꯇꯠꯂꯛꯇꯨꯅ ꯃꯅꯤꯡ ꯃꯈꯥ ꯇꯝꯅ ꯁꯥꯐꯣꯡꯂꯛꯂꯤ꯫ ꯑꯗꯨꯝꯅ ꯇꯠꯂꯛꯀꯅꯤ ꯍꯥꯏꯕꯁꯤ ꯊꯧꯅꯥ ꯃꯁꯥꯃꯛꯅꯗꯤ ꯈꯪꯈꯤꯗꯕꯅꯤ꯫ ꯑꯗꯨꯕꯨ ꯍꯧꯖꯤꯛꯇꯤ ꯂꯥꯏꯃꯨ ꯑꯗꯣ ꯅꯥꯟꯊꯣꯔꯛꯂꯕꯅꯤꯅ ꯂꯣꯛꯇꯥꯛ ꯑꯗꯨꯒꯤ ꯏꯔꯣꯜꯅꯨꯡꯗ ꯃꯃꯤ ꯑꯣꯏꯅ ꯃꯍꯥꯛ ꯂꯥꯛꯄ ꯍꯧꯔꯤ꯫ ꯑꯁꯨꯝꯅ ꯊꯧꯅꯥꯅ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝ ꯑꯗꯨꯗ ꯑꯊꯥꯞꯄꯗ ꯃꯤꯑꯣꯏ ꯀꯌꯥ ꯂꯥꯎꯅ ꯈꯣꯡꯅꯕ ꯑꯃꯗꯤ ꯀꯞꯅꯕꯒꯤ ꯃꯈꯣꯜ ꯇꯥꯔꯛꯂꯤ꯫ ꯈꯣꯟꯖꯦꯜ ꯑꯗꯨ ꯇꯥꯕꯗ ꯊꯧꯅꯥ ꯇꯨꯝꯕ ꯌꯥꯗ꯭ꯔꯗꯨꯅ ꯐꯨꯛ ꯍꯧꯒꯠꯂꯛꯏ꯫ ꯃꯍꯥꯛꯅ ꯑꯗꯨꯝꯅ ꯍꯧꯒꯠꯇꯨꯅ, "ꯀꯔꯤꯅꯣ ꯑꯩꯅ ꯇꯥꯔꯤꯕ ꯈꯣꯟꯖꯦꯜ ꯑꯁꯤꯕꯨ?" ꯍꯥꯏꯗꯨꯅ ꯌꯦꯡꯂꯛꯄ ꯃꯇꯝꯗꯗꯤ, ꯃꯍꯥꯛꯅ ꯑꯔꯥꯞꯄꯗ ꯃꯤꯑꯣꯏ ꯈꯔ ꯀꯞꯅ ꯂꯥꯎꯅꯕ ꯑꯃꯗꯤ ꯀꯣꯏꯆꯦꯟ ꯆꯦꯟꯅꯕꯒꯤ ꯈꯣꯟꯖꯦꯜꯁꯤꯡ ꯇꯥꯕ ꯑꯗꯨꯗ ꯊꯧꯅꯥ ꯃꯄꯥꯜꯗ ꯄꯔꯞ ꯄꯔꯞ ꯊꯣꯛꯂꯛꯏ꯫ ꯑꯁꯨꯝꯅ ꯃꯍꯥꯛꯅ ꯃꯄꯥꯜꯗ ꯄꯔꯞ ꯄꯔꯞ ꯊꯣꯛꯂꯛꯄꯗꯗꯤ ꯑꯔꯥꯞꯄꯗ ꯇꯧꯔꯤꯕꯁꯤꯡꯗꯨ ꯂꯣꯏꯅꯃꯛ ꯎꯔꯦ꯫ ꯑꯗꯨꯒ ꯂꯣꯛꯇꯥꯛ ꯑꯗꯨꯒꯤ ꯏꯁꯤꯡ ꯏꯃꯥꯏ ꯃꯊꯛ ꯑꯗꯨꯗ ꯇꯤꯟꯃꯨ ꯂꯩꯃꯨꯁꯤꯡꯅ ꯃꯅꯤꯡ ꯇꯝꯅ ꯆꯦꯟ ꯆꯣꯡꯗꯨꯅ ꯁꯥꯟꯅꯔꯤꯕ ꯑꯗꯨꯁꯨ ꯊꯧꯅꯥꯅ ꯃꯄꯨꯡ ꯐꯥꯅ ꯎꯔꯤ꯫ ꯃꯗꯨ ꯎꯕꯗ ꯊꯧꯅꯥꯅ, "ꯀꯔꯤꯅꯣ? ꯑꯩꯅ ꯉꯁꯥꯏ ꯐꯥꯖꯤꯜꯂꯝꯕꯁꯤꯡ ꯑꯗꯨꯗꯤ ꯂꯣꯏꯅꯃꯛ ꯅꯥꯟꯊꯣꯔꯛꯂꯦꯗꯅ ꯁꯤꯗꯤ꯫ ꯑꯗꯨꯛ ꯀꯟꯅ ꯀꯤꯗꯨꯅ ꯐꯥꯔꯝꯂꯕꯗꯨꯕꯨ ꯃꯇꯧ ꯀꯔꯝꯅ? ꯆꯦꯛꯁꯤꯟꯗꯕ ꯍꯥꯏꯕꯁꯤ ꯐꯠꯇꯦꯅꯦ ꯇꯧꯔꯤꯁꯤ꯫ ꯃꯤꯑꯣꯏ ꯀꯌꯥꯒꯤ ꯄꯨꯟꯁꯤ ꯁꯣꯏꯗꯅ ꯃꯥꯡꯂꯝꯂꯒꯅꯤ꯫ ꯃꯤꯑꯣꯏꯁꯤꯡ ꯑꯗꯨꯒꯤ ꯄꯨꯟꯁꯤ ꯃꯥꯡꯂꯛꯂꯕꯗꯤ ꯃꯍꯥꯛꯀꯤ ꯃꯄꯥꯡꯒꯜ ꯀꯟꯕ ꯍꯦꯟꯒꯠꯂꯛꯀꯗꯧꯔꯤꯕꯅꯤ꯫" ꯑꯁꯨꯝꯅ ꯊꯧꯅꯥꯗꯨ ꯈꯜꯂꯒ ꯃꯍꯥꯛꯀꯤ ꯍꯤ ꯑꯗꯨꯗ ꯄꯔꯞ ꯄꯔꯞ ꯀꯥꯈꯠꯇꯨꯅ ꯂꯥꯎꯅ ꯈꯣꯡꯅꯕꯒꯤ ꯃꯈꯣꯜ ꯇꯥꯔꯤꯕ ꯑꯗꯣꯝꯗ ꯃꯥꯏꯀꯩ ꯑꯗꯣꯝꯗ ꯃꯍꯥꯛꯀꯤ ꯍꯤ ꯑꯗꯣ ꯊꯨꯅ ꯌꯥꯡꯅ ꯍꯣꯟꯗꯨꯅ ꯂꯥꯛꯂꯤ꯫ ꯃꯇꯧ ꯑꯁꯨꯝꯅ ꯊꯧꯅꯥꯅ ꯄꯔꯞ ꯄꯔꯞ ꯂꯥꯛꯄ ꯃꯇꯝꯗ ꯃꯍꯥꯛꯀꯤ ꯃꯥꯏꯀꯩꯔꯣꯝꯗ ꯃꯁꯤꯡ ꯂꯥꯛꯉꯝꯗ꯭ꯔꯕ ꯇꯤꯟꯃꯨ ꯂꯥꯏꯃꯨꯁꯤꯡ ꯃꯐꯝ ꯑꯗꯨꯗ ꯆꯦꯟꯁꯤꯜꯂꯛꯂꯤ꯫ ꯑꯗꯨꯕꯨ ꯊꯧꯅꯥꯒꯤ ꯃꯅꯥꯛ ꯑꯗꯨ ꯌꯧꯁꯤꯜꯂꯛꯄ ꯃꯇꯝꯗꯗꯤ ꯀꯔꯤꯝꯇ ꯆꯪꯕ ꯉꯝꯗ꯭ꯔꯗꯨꯅ ꯃꯄꯥꯟꯗ ꯎꯪꯗꯨꯅ ꯂꯩꯔꯤ꯫ ꯊꯧꯅꯥ ꯇꯧꯔꯛꯂꯤꯕꯁꯤꯡ ꯑꯗꯨ ꯀꯔꯤꯃꯠꯇ ꯅꯥꯆꯨꯡꯗꯅ ꯌꯥꯝꯅ ꯊꯨꯅ ꯌꯥꯡꯅ ꯍꯣꯟꯗꯨꯅ ꯂꯥꯛꯂꯤ꯫ ꯑꯁꯨꯝꯅ ꯇꯧꯔꯤꯉꯩ ꯃꯇꯝ ꯑꯗꯨꯗ ꯊꯧꯅꯥꯒꯤ ꯍꯦꯛ ꯃꯃꯥꯡꯃꯛꯇꯗ ꯑꯃꯨꯕ ꯃꯆꯨꯒꯤ ꯆꯤꯡꯗꯨꯝ ꯑꯃ ꯊꯣꯔꯛꯂꯤ꯫ ꯆꯤꯡꯗꯨꯝ ꯑꯗꯨ ꯂꯩꯈꯤꯕꯅ ꯊꯧꯅꯥ ꯆꯠꯄ ꯌꯥꯗ꯭ꯔꯕꯗ ꯊꯧꯅꯥꯅ, "ꯍꯩ, ꯑꯩꯒꯤ ꯂꯝꯕꯤ ꯊꯠꯀꯅꯨ꯫ ꯅꯈꯣꯏꯒꯤ ꯑꯐꯕ ꯑꯣꯏꯔꯣꯏ꯫ ꯑꯩꯅ ꯍꯥꯏꯔꯤꯕꯁꯤꯗ ꯌꯥꯍꯧ, ꯅꯠꯇ꯭ꯔꯕꯗꯤ ꯅꯈꯣꯏ ꯁꯣꯏꯗꯅꯃꯛꯀꯤ ꯑꯋꯥꯐꯝꯗ ꯇꯥꯔꯒꯅꯤ꯫" ꯑꯗꯨꯝꯅ ꯍꯥꯏꯔꯛꯂꯕ ꯐꯥꯎꯕꯗ ꯃꯃꯥꯡꯗ ꯊꯠꯇꯨꯅ ꯂꯩꯔꯤꯕ ꯆꯤꯡꯗꯨꯝ ꯑꯗꯣ ꯍꯟꯗꯣꯛꯎ ꯍꯥꯏꯕ ꯌꯥꯗꯕꯗꯒꯤ ꯊꯧꯅꯥꯅ ꯃꯍꯥꯛꯅ ꯄꯥꯏꯔꯤꯕ ꯅꯧ ꯑꯗꯨꯗ ꯂꯩꯋꯥ ꯈꯔ ꯁꯣꯟꯗꯨꯅ ꯌꯥꯟꯊꯔꯛꯄꯗ ꯆꯤꯡ ꯑꯗꯣ ꯈꯕꯣꯛ ꯈꯥꯏꯗꯨꯅ ꯇꯪꯈꯥꯏ ꯇꯥꯔꯤ꯫ ꯑꯁꯨꯝꯅ ꯇꯪꯈꯥꯏ ꯇꯥꯈꯤꯕꯗꯒꯤꯗꯤ ꯆꯤꯡ ꯑꯗꯣ ꯈꯦꯛꯅ ꯂꯥꯎꯅ ꯃꯐꯝ ꯑꯗꯨꯗꯒꯤ ꯃꯥꯡꯈ꯭ꯔꯦ꯫ ꯃꯇꯝ ꯑꯗꯨꯗ ꯊꯧꯅꯥꯅ, "ꯇꯁ, ꯑꯗꯨꯅꯤꯗꯅ, ꯑꯩꯉꯣꯟꯗ ꯁꯤꯡꯅꯔꯛꯀꯅꯨ, ꯑꯩꯒꯤ ꯂꯝꯕꯤ ꯊꯠꯂꯛꯀꯅꯨ ꯍꯥꯏꯗꯅ ꯀꯌꯥꯔꯛ ꯍꯟꯅ ꯍꯥꯏꯈ꯭ꯔꯕꯅꯤ꯫ ꯍꯧꯖꯤꯛꯇꯤ ꯆꯩꯅꯥꯈꯣꯜ ꯐꯪꯂꯕꯗ ꯉꯥꯎꯗꯨꯅ ꯆꯦꯜꯂꯦꯗꯣ꯫" ꯑꯁꯨꯝꯅ ꯍꯥꯏꯔꯝꯂꯒ ꯊꯧꯅꯥ ꯊꯨꯅ ꯌꯥꯡꯅ ꯍꯣꯟꯖꯤꯜꯂꯛꯄꯅ ꯃꯌꯥꯝꯁꯤꯡꯅ ꯂꯥꯎ ꯈꯣꯡꯅꯔꯤꯕ ꯃꯐꯝ ꯑꯗꯨ ꯌꯧꯁꯤꯜꯂꯛꯂꯤ꯫ ꯊꯧꯅꯥ ꯂꯥꯛꯄ ꯎꯕꯗ ꯃꯌꯥꯝ ꯄꯨꯝꯅꯃꯛ ꯑꯗꯨ ꯈꯔ ꯃꯈꯩꯗꯤ ꯃꯤꯄꯥꯏꯕ ꯐꯔꯗꯨꯅ ꯊꯧꯅꯥꯒꯤ ꯃꯅꯥꯛꯂꯣꯝꯗ ꯂꯣꯏꯅꯃꯛ ꯆꯪꯁꯤꯟꯅꯔꯛꯂꯤ꯫ ꯃꯇꯝ ꯑꯗꯨꯗ ꯊꯧꯅꯥꯅ "ꯀꯔꯤ ꯀꯔꯤ ꯇꯧꯕ ꯌꯥꯎꯔꯕꯒꯦ? ꯃꯌꯥꯝ ꯀꯣꯏꯂꯥꯡ ꯂꯥꯡꯅꯔꯝꯂꯤꯕꯁꯤꯕꯨ?" ꯍꯥꯏꯗꯨꯅ ꯍꯪꯂꯨꯏ꯫ ꯊꯧꯅꯥꯅ ꯑꯗꯨꯝꯅ ꯍꯪꯂꯤꯕꯁꯤ ꯀꯔꯤꯒꯨꯝꯕ ꯈꯔꯗꯤ ꯃꯐꯝ ꯁ꯭ꯋꯥꯏꯗ ꯊꯣꯛꯂꯦ ꯍꯥꯏꯕꯁꯤ ꯃꯍꯥꯛꯅꯁꯨ ꯈꯪꯂꯤꯕꯅꯤ꯫ ꯃꯔꯝꯗꯤ ꯃꯍꯥꯛꯅ ꯂꯥꯛꯄ ꯃꯇꯝꯗ ꯊꯦꯡꯅꯔꯛꯂꯤꯕ ꯇꯤꯃꯨ ꯂꯥꯏꯃꯨꯁꯤꯡ ꯑꯗꯣ ꯃꯍꯥꯛꯀꯤ ꯃꯁꯥꯗ ꯐꯥꯎꯕ ꯆꯣꯡꯁꯤꯟ ꯆꯣꯡꯁꯤꯟꯗꯨꯅ ꯃꯍꯥꯛꯄꯨ ꯅꯝꯃꯅꯕ ꯍꯣꯠꯅꯔꯤꯕꯅꯤ꯫ ꯑꯗꯨꯕꯨ ꯂꯩꯋꯥ ꯇꯤꯟꯋꯥ ꯀꯔꯤ ꯑꯃꯠꯇ ꯈꯪꯖꯗꯕ ꯃꯈꯣꯏꯁꯤꯡ ꯑꯗꯨꯗꯗꯤ ꯀꯔꯝꯅ ꯇꯧꯔꯝꯒꯅꯤ ꯍꯥꯏꯕꯁꯤ ꯃꯍꯥꯛꯅꯁꯨ ꯈꯪꯂꯕꯅꯤ꯫ ꯑꯁꯨꯝꯅ ꯃꯍꯥꯛꯅ ꯍꯪꯂꯛꯄꯗꯨꯗ ꯂꯩꯔꯝꯂꯤꯕꯁꯤꯡ ꯑꯗꯨꯅ, "ꯈꯪꯗꯦ, ꯏꯁꯤꯡꯒꯤ ꯏꯔꯣꯜꯅꯨꯡ ꯑꯁꯤꯗꯒꯤ ꯀꯔꯤꯅꯣ ꯈꯪꯗꯕ ꯃꯃꯤ ꯑꯃ ꯂꯥꯛꯂꯦ, ꯑꯗꯨꯒ ꯏꯔꯣꯜꯅꯨꯡ ꯑꯁꯤꯗꯒꯤ ꯐꯥꯎꯒꯠ ꯐꯥꯎꯒꯠꯂꯛꯇꯨꯅ ꯃꯈꯨꯠ ꯃꯁꯥ ꯃꯌꯥꯝ ꯑꯃ ꯇꯤꯡꯊꯣꯔꯛꯇꯨꯅ ꯑꯩꯈꯣꯏꯕꯨ ꯏꯁꯤꯡꯒꯤ ꯏꯔꯣꯜꯅꯨꯡꯗ ꯆꯤꯡꯊꯅꯕꯒꯤꯗꯃꯛꯇ ꯍꯣꯠꯅꯔꯛꯂꯤꯕꯅꯤ꯫ ꯃꯗꯨꯗ ꯅꯠꯇꯅ ꯑꯩꯈꯣꯏꯅ ꯂꯩꯔꯤꯕ ꯐꯨꯝꯁꯤꯡ ꯑꯁꯤ ꯑꯃꯗꯒꯤ ꯑꯃꯗ, ꯑꯃꯗꯒꯤ ꯑꯃꯗ ꯀꯣꯏꯆꯤꯡ ꯆꯤꯡꯗꯨꯅ ꯑꯩꯈꯣꯏ ꯃꯁꯦꯟꯁꯦ ꯌꯨꯝ ꯑꯃꯒ ꯑꯃꯒ ꯊꯦꯡꯖꯤꯟꯅꯒꯦ ꯊꯦꯡꯖꯤꯟꯅꯒꯦ ꯇꯧꯔꯤꯕꯁꯤꯅꯤ꯫" ꯑꯗꯨꯝꯅ ꯍꯥꯏꯔꯛꯄꯗ ꯊꯧꯅꯥꯅ, "ꯑꯣ, ꯐꯔꯦ ꯐꯔꯦ, ꯍꯧꯖꯤꯛꯇꯤ ꯑꯩ ꯂꯥꯛꯂꯕꯅꯤꯅ ꯀꯔꯤ ꯑꯃꯠꯇ ꯇꯧꯔꯛꯂꯔꯣꯏ꯫ ꯑꯩꯅ ꯊꯣꯛꯄ ꯂꯩꯇꯥꯏꯅꯔꯒꯦ꯫ ꯅꯈꯣꯏ ꯅꯈꯣꯏꯒꯤ ꯌꯨꯝꯁꯤꯡꯗꯒꯤ ꯆꯦꯡ ꯃꯨꯠ ꯑꯃꯃꯝ ꯄꯨꯊꯣꯛꯅꯔꯛꯎ, ꯑꯗꯨꯒ ꯑꯩ ꯂꯥꯏ ꯈꯨꯔꯨꯝꯕꯤꯒꯦ꯫" ꯑꯗꯨꯝꯅ ꯍꯥꯏꯔꯛꯄꯗꯒꯤ ꯃꯌꯥꯝꯅ ꯆꯦꯡ ꯈꯔ ꯈꯔ ꯄꯨꯊꯣꯔꯛꯇꯨꯅ ꯊꯧꯅꯥꯗ ꯄꯤꯔꯤ꯫ ꯃꯁꯤꯗꯒꯤꯗꯤ ꯊꯧꯅꯥꯅ ꯆꯦꯡ ꯃꯔꯨꯁꯤꯡ ꯑꯗꯨꯗ ꯃꯍꯥꯛꯅ ꯂꯩꯋꯥ ꯈꯔ ꯁꯣꯜꯂꯤ, ꯑꯗꯨꯒ ꯆꯦꯡꯁꯤꯡ ꯑꯗꯨ ꯃꯍꯥꯛꯅ ꯈꯨꯕꯥꯝ ꯈꯨꯕꯥꯝ ꯖꯒꯥ ꯖꯒꯥ ꯈꯨꯗꯤꯡꯃꯛꯇ ꯆꯥꯏꯈꯥꯏꯔꯛꯏ꯫ ꯃꯇꯧ ꯑꯁꯨꯝꯅ ꯆꯦꯡ ꯑꯗꯨꯅ ꯏꯁꯤꯡ ꯑꯗꯨꯗ ꯆꯥꯏꯈꯥꯏꯔꯛꯄ ꯃꯇꯝꯗ ꯏꯁꯤꯡꯒꯤ ꯏꯔꯣꯜꯅꯨꯡꯗ ꯂꯣꯠꯇꯨꯅ ꯃꯃꯤ ꯑꯣꯏꯅ ꯂꯩꯔꯤꯕ ꯇꯤꯟꯃꯨ ꯂꯥꯏꯃꯨꯁꯤꯡ ꯑꯗꯣ ꯃꯐꯝ ꯃꯔꯥꯡ ꯈꯪꯗꯅ ꯏꯁꯤꯡ ꯑꯗꯨꯗ ꯑꯆꯧꯕ ꯉꯥ ꯑꯃꯅ ꯆꯦꯟꯕꯒꯨꯝ ꯁꯨꯔꯨꯛ ꯁꯨꯔꯨꯛ ꯂꯥꯎꯅ ꯆꯦꯟꯈ꯭ꯔꯤ꯫ ꯑꯁꯨꯝꯅ ꯊꯧꯅꯥꯅ ꯆꯦꯡ ꯂꯪꯈꯥꯏꯔꯛꯄꯗ ꯆꯦꯟꯈꯤꯕꯁꯤꯡ ꯑꯗꯨ ꯎꯔꯨꯕꯗ ꯃꯌꯥꯝ ꯄꯨꯝꯅꯃꯛꯅ, "ꯑꯩꯈꯣꯏꯅ ꯍꯥꯏꯗ꯭ꯔꯣ, ꯊꯧꯅꯥ ꯂꯥꯛꯂꯕꯗꯤ ꯉꯁꯥꯏꯅ ꯊꯕꯛ ꯑꯁꯤ ꯂꯣꯏꯔꯝꯂꯒꯗꯕꯅꯤ꯫ ꯃꯥ ꯂꯥꯛꯂꯕꯗꯤ ꯊꯕꯛ ꯑꯁꯦ ꯁꯨꯡꯁꯣꯏ ꯁꯣꯏꯗꯅ ꯂꯣꯏꯁꯤꯜꯂꯒꯅꯤ ꯍꯥꯏꯗꯅ ꯑꯩꯈꯣꯏꯅ ꯍꯥꯏꯈꯤꯕꯗꯨ ꯍꯧꯖꯤꯛꯇꯤ ꯆꯨꯝꯂꯦꯗꯅ꯫" ꯑꯁꯨꯝꯅ ꯃꯌꯥꯝꯁꯤꯡ ꯑꯗꯨ ꯑꯃꯒ ꯑꯃꯒ ꯋꯥꯔꯤ ꯁꯥꯟꯅꯗꯨꯅ ꯂꯩꯔꯤꯉꯩ, ꯊꯧꯅꯥꯅ ꯂꯥꯏ ꯇꯥꯜꯂꯤꯕꯗꯨ ꯐꯔꯗꯨꯅ, ꯍꯥꯏꯕꯗꯤ ꯂꯣꯏꯔꯗꯨꯅ, ꯃꯌꯥꯝ ꯂꯩꯔꯤꯕꯗꯨꯗ ꯆꯪꯁꯤꯜꯂꯛꯏ꯫ ꯑꯗꯨꯒ ꯃꯌꯥꯝꯗ ꯍꯥꯏꯔꯤ, "ꯃꯌꯥꯝ, ꯍꯌꯦꯡꯒꯤ ꯅꯨꯃꯤꯠꯇꯤ ꯃꯌꯥꯝꯅ ꯊꯣꯛꯄ ꯃꯐꯝ ꯑꯁꯤꯗ ꯂꯩꯕ ꯌꯥꯔꯔꯣꯏ꯫ ꯑꯗꯨꯅ ꯃꯌꯥꯝꯅ ꯊꯣꯛꯄ ꯀꯔꯥꯏ ꯀꯔꯥꯏꯗꯅꯣ ꯈꯔ ꯂꯩꯕꯤꯔꯨꯔꯣ꯫ ꯑꯗꯨꯒ ꯃꯊꯪꯒꯤ ꯅꯣꯡꯉꯥꯜꯂꯛꯄꯗ ꯑꯣꯏꯅ ꯂꯥꯛꯄꯤꯌꯨ꯫ ꯍꯌꯦꯡꯁꯤꯃꯗꯤ ꯑꯌꯨꯛ ꯉꯟꯇꯥꯗꯒꯤꯅ ꯅꯨꯃꯤꯗꯥꯡ ꯑꯍꯤꯡ ꯃꯊꯪꯒꯤ ꯑꯌꯨꯛ ꯌꯧꯗ꯭ꯔꯤꯕ ꯐꯥꯎꯕꯗꯤ ꯍꯌꯦꯡꯗꯤ ꯂꯩꯕ ꯁꯨꯌꯥ ꯌꯥꯔꯔꯣꯏ꯫ ꯑꯗꯨꯅ ꯉꯁꯤꯒꯤ ꯅꯣꯡ ꯍꯦꯛ ꯉꯥꯟꯕꯒ ꯃꯌꯥꯝ ꯍꯟꯕꯤꯈ꯭ꯔꯣ꯫ ꯑꯗꯨꯒ ꯃꯐꯝ ꯑꯁꯤꯗ ꯂꯩꯕꯤꯔꯒꯅꯨ꯫ ꯍꯥꯡꯆꯤꯠꯀꯤ ꯑꯌꯨꯛꯇ ꯑꯣꯏꯅ ꯃꯐꯝ ꯑꯁꯤꯗ ꯂꯥꯛꯄꯤꯌꯨ꯫" ꯑꯗꯨꯝꯅ ꯍꯥꯏꯔꯛꯄꯗ ꯂꯩꯔꯤꯕꯁꯤꯡ ꯑꯗꯨꯅ, "ꯀꯔꯤꯒꯤ ꯑꯣꯏꯔꯕꯅꯣ? ꯃꯐꯝ ꯑꯁꯤꯗ ꯂꯩꯔꯤꯕ ꯄꯣꯠꯂꯝ ꯆꯩꯔꯝꯁꯤꯡ ꯑꯁꯤ ꯀꯅꯥꯒꯨꯝꯕꯅ ꯍꯨꯔꯥꯟꯈ꯭ꯔꯕꯗꯤ ꯀꯝꯗꯧꯕ?" ꯍꯥꯏꯗꯨꯅ ꯍꯪꯂꯛꯄꯗ ꯊꯧꯅꯥꯅ ꯅꯣꯛꯂꯒ, "ꯃꯐꯝ ꯑꯁꯤꯗ ꯍꯌꯦꯡꯒꯤ ꯅꯨꯃꯤꯠꯇ ꯍꯨꯔꯥꯟꯕ ꯂꯥꯛꯂꯕꯗꯤ ꯍꯨꯔꯥꯜꯂꯤꯕ ꯃꯤ ꯑꯗꯨ ꯂꯣꯛꯇꯥꯛ ꯂꯥꯏꯃꯨꯒꯤ ꯆꯥꯛꯊꯥꯛ ꯑꯣꯏꯖꯔꯦꯗꯅ꯫" ꯑꯁꯨꯝꯅ ꯍꯥꯏꯔꯝꯂꯒ ꯊꯧꯅꯥ ꯍꯤ ꯑꯗꯨ ꯍꯣꯟꯗꯨꯅ ꯆꯠꯈ꯭ꯔꯦ꯫ ꯊꯧꯅꯥꯅ ꯑꯗꯨꯝꯅ ꯆꯠꯈ꯭ꯔꯤꯕꯗꯨ ꯃꯌꯥꯝꯁꯨ ꯌꯦꯡꯂꯒ ꯂꯩꯍꯧꯏ꯫ ꯑꯗꯨꯒ ꯃꯍꯥꯛꯅ ꯍꯥꯏꯔꯝꯕ, "ꯍꯌꯦꯡꯒꯤ ꯅꯨꯃꯤꯠꯇ ꯌꯨꯝ ꯑꯁꯤꯗ ꯍꯨꯔꯥꯟꯕ ꯂꯥꯛꯂꯕꯗꯤ ꯍꯨꯔꯥꯟꯕ ꯂꯥꯛꯂꯤꯕ ꯃꯤꯁꯛ ꯑꯗꯨ ꯂꯣꯛꯇꯥꯛ ꯂꯥꯏꯃꯨꯒꯤ ꯆꯥꯛꯊꯥꯛ ꯑꯣꯏꯖꯔꯦꯗꯅ" ꯍꯥꯏꯔꯝꯕꯗꯨ ꯃꯌꯥꯝꯅ ꯍꯧꯖꯤꯛꯀꯗ ꯒ꯭ꯌꯥꯟ ꯇꯥꯔꯛꯂꯤ꯫ ꯍꯌꯦꯡꯒꯤ ꯅꯨꯃꯤꯠꯇ ꯂꯣꯛꯇꯥꯛ ꯑꯁꯤꯗ ꯂꯥꯏꯃꯨ ꯃꯌꯥꯝ ꯑꯃ ꯁꯥꯐꯣꯡꯂꯛꯀꯗꯧꯔꯤ꯫ ꯍꯥꯏꯔꯤꯕ ꯂꯥꯏꯃꯨꯁꯤꯡ ꯑꯗꯨ ꯃꯍꯥꯛꯀ ꯂꯥꯟꯊꯦꯡꯅꯒꯗꯧꯔꯤ ꯍꯥꯏꯕꯁꯤ ꯍꯧꯖꯤꯛꯇꯤ ꯂꯩꯔꯤꯕ ꯃꯌꯥꯝꯅꯁꯨ ꯈꯪꯂꯦ꯫ ꯑꯁꯨꯝꯅ ꯇꯧꯗꯨꯅ ꯃꯌꯥꯝꯁꯨ ꯃꯥꯒꯤ ꯃꯥꯒꯤ ꯌꯨꯝꯗ ꯆꯪꯁꯤꯟꯅꯗꯨꯅ ꯍꯌꯦꯡ ꯃꯈꯣꯏꯅ ꯆꯠꯈꯤꯕꯗ ꯄꯨꯈꯤꯕ ꯌꯥꯕ ꯄꯣꯠꯂꯝ ꯆꯩꯔꯝ ꯄꯨꯝꯅꯃꯛ ꯁꯦꯝꯕ ꯁꯥꯕ ꯂꯣꯏꯔꯦ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯅꯣꯡ ꯉꯥꯟꯐꯨꯝ ꯉꯥꯟꯐꯨꯝ ꯇꯧꯔꯛꯄ ꯃꯇꯝ ꯑꯗꯨꯋꯥꯏꯗ ꯌꯨꯝ ꯑꯗꯨ ꯂꯩꯔꯤꯕ ꯃꯤꯑꯣꯏ ꯄꯨꯝꯅꯃꯛ ꯃꯥꯒꯤ ꯃꯥꯒꯤ ꯌꯨꯝꯗꯒꯤ ꯄꯨꯕ ꯌꯥꯕ ꯄꯣꯠꯂꯝ ꯆꯩꯔꯝ ꯀꯌꯥ ꯑꯃ ꯄꯨꯔꯗꯨꯅ ꯍꯧꯖꯤꯛꯇꯤ ꯍꯤ ꯊꯧꯗꯣꯛꯅꯔꯛꯂꯦ꯫ ꯁꯣꯝꯗꯅ ꯀꯝꯗꯧꯔꯤ? ꯊꯧꯅꯥ ꯃꯍꯥꯛ ꯏꯁꯤꯡꯒꯤ ꯏꯃꯥꯏ ꯃꯊꯛ ꯑꯗꯨꯗ ꯂꯦꯞꯂꯒ ꯀꯔꯤꯒꯨꯝꯕ ꯑꯃ ꯇꯧꯔꯒꯦ ꯈꯟꯗꯨꯅ ꯃꯍꯥꯛ ꯊꯧꯔꯥꯡ ꯇꯧꯗꯨꯅ ꯂꯩꯔꯤꯕꯅꯤ꯫ ꯑꯁꯨꯝꯅ ꯇꯧꯗꯨꯅ ꯍꯤ ꯍꯣꯟꯗꯨꯅ ꯃꯌꯥꯝ ꯄꯨꯝꯅꯃꯛ ꯆꯠꯅꯈ꯭ꯔꯤꯕꯗꯨ ꯑꯊꯥꯞꯄꯗꯒꯤ ꯊꯧꯅꯥꯅꯁꯨ ꯎꯔꯤꯕꯅꯤ꯫ ꯃꯗꯨ ꯎꯕꯗ ꯊꯧꯅꯥꯅ, "ꯍꯥꯏꯕ ꯏꯟꯕ ꯅꯈꯣꯏꯇꯅꯤ ꯃꯤ ꯑꯣꯏꯒꯗꯕ꯫ ꯅꯈꯣꯏ ꯑꯩꯅ ꯍꯥꯏꯕ ꯏꯜꯂꯕꯅꯤꯅ ꯅꯊ꯭ꯋꯥꯏ ꯐꯥꯎꯕꯗꯤ ꯍꯤꯡꯖꯔꯒꯅꯤ꯫ ꯐꯔꯦ, ꯑꯗꯨ ꯑꯣꯏꯔꯕꯗꯤ ꯑꯩ ꯑꯩꯈꯣꯏꯒꯤ ꯃꯥꯃ ꯅꯣꯕꯤꯟꯒꯤ ꯃꯅꯥꯛꯇ ꯆꯠꯇꯕ ꯌꯥꯗ꯭ꯔꯦ꯫" ꯑꯁꯨꯝꯅ ꯈꯜꯂꯒ ꯊꯧꯅꯥ ꯅꯣꯕꯤꯟꯒꯤ ꯃꯅꯥꯛꯇ ꯂꯥꯛꯂꯤ꯫ ꯃꯇꯝ ꯑꯗꯨꯗ ꯅꯣꯕꯤꯟ ꯃꯍꯥꯛ ꯍꯧꯒꯠꯇꯨꯅ ꯃꯁꯥ ꯃꯎ ꯁꯦꯡꯗꯣꯛꯇꯨꯅ ꯂꯩꯔꯝꯂꯦ꯫ ꯑꯗꯨꯕꯨ ꯑꯉꯥꯡꯁꯤꯡ ꯑꯗꯨꯗꯤ, ꯍꯥꯏꯕꯗꯤ ꯑꯃꯔꯖꯤꯠ, ꯔꯣꯃꯤ, ꯑꯖꯤꯠ, ꯍꯦꯂꯦꯅꯥ, ꯔꯦꯅꯨꯕꯂꯥ, ꯄꯥꯟꯊꯣꯏꯕꯤ, ꯃꯈꯣꯏꯁꯤꯡꯗꯤ ꯑꯃꯠꯇ ꯍꯧꯒꯠꯂꯝꯗ꯭ꯔꯤ꯫ ꯃꯁꯤꯗꯒꯤꯗꯤ ꯊꯧꯅꯥ ꯆꯪꯁꯤꯜꯂꯛꯇꯨꯅ, "ꯑꯉꯥꯡꯁꯤꯡ ꯑꯗꯣ ꯌꯥꯝꯅ ꯊꯨꯅ ꯍꯧꯗꯣꯛꯄꯤꯔꯛꯑꯣ, ꯑꯗꯨꯗꯨꯒ ꯂꯥꯏ ꯈꯨꯔꯨꯝꯕꯒꯤ ꯊꯧꯔꯝ ꯑꯃ ꯍꯧꯖꯤꯛꯃꯛ ꯄꯥꯡꯊꯣꯛꯇꯕ ꯌꯥꯗ꯭ꯔꯦ꯫ ꯍꯥꯏꯔꯤꯕ ꯂꯥꯏ ꯈꯨꯔꯨꯝꯕꯒꯤ ꯊꯧꯔꯝ ꯑꯁꯤ ꯍꯦꯛ ꯂꯣꯏꯕꯒ ꯃꯈꯣꯏꯗꯤ ꯃꯌꯨꯝꯗ ꯑꯗꯨꯝ ꯍꯟꯈꯤꯕ ꯌꯥꯔꯒꯅꯤ꯫ ꯑꯗꯨꯒ ꯉꯁꯤꯒꯤ ꯅꯨꯃꯤꯠ ꯑꯁꯤꯗ ꯂꯣꯛꯇꯥꯛ ꯑꯁꯤꯒꯤ ꯃꯅꯨꯡꯗ ꯂꯩꯔꯤꯕ ꯇꯤꯟꯃꯨ ꯂꯥꯏꯃꯨꯁꯤꯡ ꯑꯁꯤ ꯑꯩꯅ ꯑꯃꯨꯛꯀꯇ ꯐꯥꯖꯤꯟꯒꯗꯧꯔꯤꯕꯅꯤ꯫ ꯑꯗꯨꯒ ꯃꯥꯃ, ꯑꯩꯈꯣꯏꯅ ꯂꯩꯔꯤꯕ ꯃꯐꯝ ꯑꯁꯤꯗꯒꯤ ꯈꯔ ꯆꯠꯂꯒ ꯌꯥꯝꯅ ꯂꯨꯔꯕ ꯁꯨꯔꯨꯡ ꯑꯃ ꯂꯩꯔꯤ꯫ ꯍꯥꯏꯔꯤꯕ ꯁꯨꯔꯨꯡ ꯑꯁꯦ ꯀꯅꯥ ꯑꯃꯠꯇꯅꯁꯨ ꯈꯪꯕ ꯁꯨꯔꯨꯡ ꯅꯠꯇꯦ, ꯑꯗꯨꯒ ꯈꯪꯁꯨ ꯈꯪꯉꯣꯏ꯫ ꯍꯥꯏꯔꯤꯕ ꯁꯨꯔꯨꯡ ꯑꯁꯤꯒꯤ ꯊꯣꯡ ꯑꯁꯤ ꯂꯩꯋꯥ ꯃꯟꯇ꯭ꯔꯅ ꯍꯥꯡꯒꯗꯧꯔꯤꯕꯅꯤ꯫ ꯑꯗꯨꯒ ꯁꯨꯔꯨꯡ ꯑꯁꯤꯁꯨ ꯏꯁꯤꯡꯒꯤ ꯏꯔꯣꯟꯅꯨꯡꯗ ꯂꯩꯕ ꯁꯨꯔꯨꯡꯅꯤ꯫ ꯑꯗꯨꯅ ꯁꯨꯔꯨꯡ ꯑꯁꯤꯗ ꯑꯩ ꯆꯪꯈ꯭ꯔꯒ ꯃꯗꯨꯗꯒꯤ ꯑꯃꯨꯛ ꯑꯇꯣꯞꯄ ꯁꯪꯁꯥꯔ ꯑꯃꯗ ꯐꯥꯎꯒꯠꯀꯗꯧꯔꯤꯕꯅꯤ꯫ ꯍꯥꯏꯔꯤꯕ ꯃꯇꯝ ꯑꯗꯨꯗꯅꯤ ꯑꯩꯅ ꯇꯤꯟꯃꯨ ꯂꯥꯏꯃꯨꯁꯤꯡ ꯑꯁꯤ ꯐꯥꯖꯤꯜꯂꯒ ꯊꯅꯝꯒꯗꯧꯔꯤꯕ꯫ ꯑꯗꯨꯅ ꯑꯩꯅ ꯐꯥꯎꯒꯠꯂꯛꯇ꯭ꯔꯤꯕ ꯐꯥꯎꯕꯗꯤ ꯃꯥꯃꯅ ꯑꯩꯕꯨ ꯁꯪꯗꯨꯅ ꯂꯩꯔꯝꯒꯗꯕꯅꯤ꯫ ꯀꯅꯥꯒꯨꯝꯕꯅ ꯑꯩꯅ ꯂꯨꯞꯈꯤꯕ ꯖꯒꯥ ꯑꯗꯨꯗ ꯍꯤ ꯁꯝꯗꯨꯅ ꯆꯠꯈ꯭ꯔꯕꯗꯤ ꯑꯩ ꯁꯤꯒꯗꯧꯔꯤꯕꯅꯤ꯫ ꯃꯔꯝ ꯑꯗꯨꯅ ꯃꯥꯃꯅ ꯃꯗꯨꯕꯨ ꯁꯦꯟꯅꯕꯤꯅꯕꯒꯤꯗꯃꯛꯇ ꯑꯩꯒ ꯍꯣꯔꯦꯟ ꯅꯨꯃꯤꯗꯥꯡ ꯋꯥꯏꯔꯝ ꯃꯥꯃꯒ ꯑꯩꯒ ꯊꯕꯛ ꯑꯗꯨ ꯆꯠꯃꯤꯟꯅꯗꯕ ꯌꯥꯗꯕꯅꯤ꯫" ꯑꯗꯨꯝꯅ ꯊꯧꯅꯥꯅ ꯍꯥꯏꯔꯛꯄꯗ ꯅꯣꯕꯤꯟꯅ, "ꯏꯕꯨꯡꯉꯣ, ꯑꯗꯨꯒꯤꯗꯃꯛꯇꯗꯤ ꯀꯔꯤꯃꯠꯇ ꯈꯜꯂꯨꯒꯅꯨꯀꯣ꯫ ꯑꯩꯅ ꯅꯪꯒꯤ ꯅꯇꯨꯡ ꯀꯣꯏꯏꯟ ꯏꯟꯅꯗꯨꯅ ꯁꯦꯟꯅꯒꯗꯧꯔꯤꯕꯅꯤ꯫ ꯅꯪꯅ ꯍꯦꯛ ꯇꯧ ꯍꯥꯏꯕ ꯈꯨꯗꯤꯡꯃꯛ ꯑꯩꯅ ꯂꯣꯏꯅꯃꯛ ꯇꯧꯒꯅꯤ꯫ ꯑꯗꯨꯕꯨ ꯅꯪꯅ ꯅꯇꯣꯝꯇꯅ ꯂꯥꯏ ꯑꯗꯨ ꯐꯥꯖꯤꯟꯒꯅꯤ ꯍꯥꯏꯔꯤꯕꯗꯨꯕꯨ ꯌꯥꯒꯗꯧꯔꯤꯕ꯭ꯔꯥ?" "ꯃꯥꯃ, ꯑꯗꯨꯒꯤꯗꯃꯛꯇꯗꯤ ꯀꯔꯤꯃꯠꯇ ꯈꯟꯕꯤꯔꯨꯒꯅꯨ꯫ ꯑꯩꯅ ꯊꯣꯛꯄ ꯐꯥꯖꯤꯟꯒꯗꯧꯔꯤꯕꯅꯤ꯫ ꯑꯗꯨꯒ ꯑꯩꯅ ꯂꯥꯏꯁꯤꯡ ꯑꯗꯨ ꯐꯥꯖꯤꯟꯕ ꯍꯦꯛ ꯂꯣꯏꯕꯒ ꯃꯥꯃꯗ ꯑꯩꯅ ꯁꯥꯎꯍꯨꯝ ꯑꯃ ꯄꯤꯖꯔꯛꯀꯅꯤ꯫ ꯃꯗꯨꯗꯤ ꯅꯨꯡꯁꯤꯔꯕ ꯍꯩꯅꯝ ꯂꯩꯅꯝꯒ ꯂꯣꯏꯅꯅ ꯏꯪ ꯏꯪ ꯂꯥꯎꯕ ꯅꯨꯡꯁꯤꯠ ꯑꯃ ꯃꯥꯃꯗ ꯁꯤꯠꯂꯛꯂꯕꯗꯤ ꯑꯩꯅ ꯃꯥꯃꯕꯨ ꯀꯧꯔꯛꯂꯦ ꯍꯥꯏꯕꯁꯤ ꯈꯪꯕꯤꯌꯨ꯫ ꯑꯗꯨꯅ ꯂꯣꯛꯇꯥꯛꯀꯤ ꯍꯤꯊꯥꯡꯐꯝꯗ ꯂꯥꯛꯄꯤꯒꯗꯕꯅꯤ꯫ ꯑꯗꯨꯗꯤ ꯃꯥꯃ, ꯑꯉꯥꯡꯁꯤꯡꯗꯣ ꯍꯧꯗꯣꯛꯄꯤꯔꯛꯑꯣ, ꯍꯧꯖꯤꯛ ꯂꯥꯏ ꯈꯨꯔꯨꯝꯅꯕ ꯇꯧꯔꯁꯤ꯫" ꯑꯗꯨꯝꯅ ꯊꯧꯅꯥꯅ ꯍꯥꯏꯔꯛꯄꯗꯒꯤꯗꯤ ꯅꯣꯕꯤꯟ ꯏꯃꯨꯡꯗ ꯄꯔꯞ ꯄꯔꯞ ꯆꯪꯈ꯭ꯔꯦ꯫ ꯑꯗꯨꯒ ꯑꯉꯥꯡꯁꯤꯡ ꯑꯗꯨ ꯍꯧꯗꯣꯛꯅꯕꯒꯤꯗꯃꯛꯇ ꯀꯟꯅ ꯀꯟꯅ ꯀꯧꯔꯤ꯫ ꯑꯗꯨꯒ ꯂꯥꯏ ꯈꯨꯔꯨꯝꯅꯕꯒꯤꯗꯃꯛꯇ ꯁꯦꯝꯕ ꯁꯥꯕ ꯍꯧꯔꯣ ꯍꯥꯏꯔꯛꯂꯤ꯫ ꯋꯥꯐꯝ ꯑꯗꯨ ꯇꯥꯕꯗ ꯃꯈꯣꯏꯁꯤꯡ ꯏꯉꯛ ꯉꯛꯅ, "ꯀꯔꯤꯅꯣ, ꯉꯔꯥꯡꯁꯨ ꯈꯨꯔꯨꯝꯈ꯭ꯔꯕꯗꯥꯏꯅꯦ, ꯉꯁꯤꯅ ꯑꯃꯨꯛ ꯀꯔꯤ ꯈꯨꯔꯨꯝꯒꯗꯧꯔꯤꯕꯅꯣ?" ꯍꯥꯏꯗꯨꯅ ꯍꯪꯂꯛꯏ꯫ ꯃꯇꯝ ꯑꯗꯨꯗ ꯅꯣꯕꯤꯟꯅ, "ꯍꯥꯏ, ꯍꯧꯖꯤꯛ ꯈꯨꯔꯨꯝꯂꯤꯕ ꯂꯥꯏ ꯑꯁꯤꯅ ꯑꯔꯣꯏꯕꯅꯤ꯫ ꯅꯈꯣꯏꯗꯤ ꯂꯥꯏ ꯑꯁꯤ ꯈꯨꯔꯨꯝꯕ ꯂꯣꯏꯔꯒ ꯑꯗꯨꯃꯛ ꯅꯌꯨꯝꯗ ꯍꯟꯈ꯭ꯔꯣ꯫ ꯑꯗꯨꯗꯨꯒ ꯃꯈꯥ ꯇꯥꯕ ꯁꯔꯨꯛꯇꯤ ꯑꯩꯈꯣꯏꯅ ꯑꯗꯨꯃꯛ ꯊꯦꯡꯅꯍꯧꯔꯒꯗꯕꯅꯤꯀꯣ꯫" ꯋꯥꯐꯝ ꯑꯗꯨ ꯇꯥꯕꯗ ꯃꯈꯣꯏ ꯇꯔꯨꯛꯃꯛ ꯑꯗꯨꯁꯨ ꯌꯥꯔꯗꯨꯅ ꯍꯧꯖꯤꯛꯇꯤ ꯃꯈꯣꯏꯁꯨ ꯇꯨꯝꯂꯝꯕꯗꯒꯤ ꯍꯧꯒꯠꯅꯔꯛꯇꯨꯅ ꯃꯁꯥ ꯃꯎ ꯁꯦꯡꯗꯣꯛꯂꯤ, ꯂꯥꯏ ꯈꯨꯔꯨꯝꯅꯕ ꯁꯦꯝ ꯁꯥꯔꯤ꯫ ꯑꯁꯨꯝꯅ ꯇꯧꯗꯨꯅ ꯃꯃꯥꯟꯅꯕ ꯃꯃꯥꯟꯅꯕꯤ ꯃꯈꯣꯏ ꯇꯔꯨꯛ ꯑꯃꯗꯤ ꯑꯃꯥꯏꯕ ꯅꯣꯕꯤꯟ ꯑꯃꯗꯤ ꯊꯧꯅꯥ, ꯃꯈꯣꯏ ꯄꯨꯟꯅ ꯃꯈꯣꯏ ꯃꯌꯥꯝ ꯂꯥꯏ ꯈꯨꯔꯨꯝꯅꯕꯒꯤꯗꯃꯛꯇ ꯁꯦꯝꯕ ꯁꯥꯕ ꯄꯨꯡꯂꯣꯏ ꯂꯣꯏꯁꯤꯜꯂꯛꯂꯤ꯫ ꯑꯁꯨꯝꯅ ꯇꯧꯗꯨꯅ ꯃꯈꯣꯏꯅ ꯅꯣꯕꯤꯟꯒꯤ ꯁꯨꯃꯥꯡ ꯑꯗꯨꯗ ꯂꯥꯏꯇꯤꯟ ꯀꯌꯥ ꯈꯨꯔꯨꯝꯂꯤ, ꯑꯗꯨꯒ ꯊꯧꯅꯥꯅ ꯂꯣꯛꯇꯥꯛ ꯄꯥꯠꯀꯤ ꯑꯣꯏꯕ ꯁꯛꯇꯝ ꯑꯃ ꯌꯦꯛꯂꯤ, ꯑꯗꯨꯒ ꯍꯤ 18ꯁꯨ ꯌꯦꯛꯂꯤ꯫ ꯑꯗꯨꯒ ꯍꯤꯁꯤꯡ ꯑꯗꯨꯗ ꯃꯍꯥꯛꯅ, ꯃꯥꯅ ꯍꯧꯖꯤꯛ ꯂꯥꯏ ꯈꯨꯔꯨꯝꯕꯗ ꯁꯤꯖꯤꯟꯅꯔꯤꯕ ꯂꯩꯁꯤꯡ ꯑꯗꯣ ꯑꯃꯃꯝ ꯂꯣꯏꯅꯃꯛ ꯊꯝꯂꯤ꯫ ꯇꯧꯔꯤꯕꯗꯣ ꯃꯈꯣꯏ ꯃꯌꯥꯝ ꯄꯨꯂꯞ ꯌꯦꯡꯗꯨꯅ ꯂꯩꯔꯤꯕꯅꯤ꯫ ꯍꯥꯏꯕꯗꯤ ꯃꯈꯣꯏ ꯃꯃꯥꯟꯅꯕ ꯃꯃꯥꯟꯅꯕꯤ ꯇꯔꯨꯛ ꯑꯃꯗꯤ ꯑꯃꯥꯏꯕ ꯅꯣꯕꯤꯟ ꯃꯈꯣꯏ ꯄꯨꯟꯅ ꯊꯧꯅꯥꯅ ꯇꯧꯔꯤꯕꯗꯨ ꯌꯦꯡꯗꯨꯅ ꯂꯩꯔꯤꯕꯅꯤ꯫ ꯃꯁꯤꯒꯤ ꯃꯇꯨꯡꯗ ꯊꯧꯅꯥꯅ ꯍꯤ ꯑꯗꯨꯒꯤ ꯃꯊꯛꯇ ꯌꯥꯎꯔꯤꯕ ꯂꯩꯁꯤꯡ ꯑꯗꯨꯗ ꯂꯩꯋꯥ ꯈꯔ ꯁꯣꯟꯗꯨꯅ ꯁꯨ ꯁꯨ ꯍꯥꯏꯗꯨꯅ ꯑꯍꯨꯝꯂꯛ ꯀꯥꯝꯂꯤ꯫ ꯑꯗꯨꯒ ꯃꯍꯥꯛꯅ ꯌꯦꯛꯂꯤꯕ ꯂꯣꯛꯇꯥꯛ ꯄꯥꯠꯀꯤ ꯆꯥꯎꯔꯥꯛꯄ ꯁꯛꯇꯝ ꯑꯗꯨꯗ ꯃꯍꯥꯛꯅ ꯂꯩꯋꯥ ꯈꯔ ꯁꯣꯟꯗꯨꯅ ꯃꯈꯨꯠꯅ ꯄꯣꯞ ꯄꯣꯞ ꯐꯨꯔꯨꯕꯗ ꯂꯣꯛꯇꯥꯛ ꯄꯥꯠꯀꯤ ꯑꯌꯦꯛꯄ ꯁꯛꯇꯝ ꯑꯗꯣ ꯍꯧꯖꯤꯛꯇꯤ ꯃꯆꯤ ꯂꯦꯡꯕꯒꯨꯝ ꯇꯧꯔꯛꯂꯤ, ꯏꯁꯤꯡ ꯏꯄꯣꯝ ꯍꯧꯕꯒꯨꯝ ꯂꯩꯃꯥꯏ ꯑꯗꯨ ꯅꯤꯛꯂꯤ꯫ ꯃꯗꯨ ꯎꯕꯗ ꯃꯈꯣꯏ ꯃꯌꯥꯝ ꯄꯨꯡꯉꯛ ꯉꯛꯂꯤ꯫ ꯌꯥꯝꯅ ꯍꯩꯊꯣꯏ ꯁꯤꯡꯊꯣꯏꯔꯕ, ꯃꯥꯂꯦꯝꯒꯤ ꯈ꯭ꯋꯥꯏꯗꯒꯤ ꯃꯃꯤꯡ ꯆꯠꯂꯕ ꯃꯤꯇ꯭ꯔꯪ ꯇꯧꯕ ꯅꯤꯄꯥ ꯑꯃꯅ ꯃꯤꯇ꯭ꯔꯪ ꯁꯥꯟꯅꯕꯒ ꯆꯞ ꯃꯥꯟꯅꯈ꯭ꯔꯦ꯫ ꯃꯁꯤꯒꯤ ꯃꯇꯨꯡ ꯊꯧꯅꯥꯅ ꯃꯍꯥꯛꯀꯤ ꯃꯅꯥꯛꯇ ꯂꯩꯔꯤꯕ ꯃꯍꯥꯛꯀꯤ ꯃꯥꯃ ꯑꯃꯥꯏꯕ ꯅꯣꯕꯤꯟꯗ ꯑꯣꯟꯁꯤꯟꯗꯨꯅ, "ꯃꯥꯃ, ꯁꯨꯝꯗꯧꯁꯤ, ꯑꯩꯅ ꯉꯁꯥꯏ ꯍꯥꯏꯕꯗ ꯀꯥꯏꯍꯧꯔꯦ, ꯁꯣꯔꯤ ꯑꯝꯇꯪ ꯌꯥꯎꯁꯤ꯫" ꯑꯗꯨꯝꯅ ꯍꯥꯏꯔꯛꯄꯗ ꯅꯣꯕꯤꯟꯅ, "ꯍꯣꯏ, ꯍꯣꯏ ꯏꯕꯨꯡꯉꯣ, ꯑꯩ ꯁꯣꯏꯗ ꯂꯧꯊꯣꯛꯂꯨꯒꯦ꯫" ꯑꯁꯨꯝꯅ ꯍꯥꯏꯔꯝꯂꯒ ꯅꯣꯕꯤꯟ ꯏꯃꯨꯡꯗ ꯄꯔꯞ ꯄꯔꯞ ꯆꯪꯈꯤ꯫ ꯃꯇꯝ ꯑꯗꯨꯗ ꯊꯧꯅꯥꯅ ꯑꯉꯥꯡꯁꯤꯡ ꯑꯗꯨꯗ ꯑꯃꯨꯛ ꯑꯣꯟꯁꯤꯟꯗꯨꯅ, "ꯅꯈꯣꯏ ꯑꯩꯅ ꯂꯥꯏ ꯈꯨꯔꯨꯝꯕꯁꯤ ꯍꯦꯛ ꯂꯣꯏꯕꯒ ꯅꯌꯨꯝꯗ ꯆꯠꯈꯤꯕ ꯑꯗꯨꯃꯛ ꯌꯥꯔꯒꯅꯤ꯫ ꯑꯗꯨꯒ ꯅꯈꯣꯏꯅ ꯉꯁꯤꯗꯒꯤꯅ ꯅꯨꯃꯤꯠ ꯑꯁꯤꯗꯒꯤ ꯍꯞꯇꯥ ꯑꯃ ꯌꯧꯗ꯭ꯔꯤꯕ ꯐꯥꯎꯕꯗꯤ, ꯂꯣꯏꯗ꯭ꯔꯤꯕ ꯐꯥꯎꯕꯗꯤ ꯅꯈꯣꯏꯅ ꯀꯔꯤꯒꯨꯝꯕ ꯍꯩ ꯑꯕ ꯍꯩ ꯖꯥꯇꯣ ꯑꯃꯠꯇ ꯆꯥꯕ ꯌꯥꯗꯦ꯫ ꯃꯍꯤ ꯑꯣꯏꯅ ꯊꯛꯄꯁꯨ ꯌꯥꯔꯣꯏ, ꯃꯄꯪ ꯑꯣꯏꯅ ꯆꯥꯕꯁꯨ ꯌꯥꯔꯣꯏ꯫ ꯑꯗꯨꯒ ꯅꯈꯣꯏꯅ ꯍꯥꯏꯔꯤꯕ ꯊꯕꯛ ꯑꯁꯤ ꯇꯣꯛꯊꯣꯛꯇꯨꯅ ꯀꯔꯤꯒꯨꯝꯕꯗ ꯍꯩ ꯆꯥꯁꯤꯜꯂꯨꯔꯕ, ꯍꯩ ꯆꯥꯔꯤꯕ ꯃꯤ ꯑꯗꯨ ꯆꯤꯡꯊꯦꯛꯇꯨꯅ ꯈꯨꯗꯛꯇ ꯃꯁꯥ ꯑꯗꯣ ꯃꯨꯁꯤꯟ ꯃꯨꯁꯤꯟꯗꯨꯅ ꯁꯤꯒꯗꯧꯔꯤꯕꯅꯤ꯫ ꯑꯗꯨꯒ ꯅꯈꯣꯏꯅ ꯂꯩ ꯑꯉꯥꯡꯕ ꯍꯥꯏꯕ ꯑꯉꯥꯡꯕ ꯂꯩ ꯑꯁꯤ ꯑꯃꯠꯇ ꯆꯤꯟꯕ ꯑꯃꯗꯤ ꯅꯈꯣꯏꯒꯤ ꯅꯅꯥꯛꯇ ꯊꯝꯕꯁꯨ ꯌꯥꯔꯣꯏ, ꯑꯗꯨꯒ ꯃꯤꯅ ꯄꯤꯔꯛꯂꯤꯕꯁꯨ ꯂꯧꯔꯨꯕ ꯌꯥꯔꯣꯏ꯫ ꯌꯥꯔꯤꯕ ꯃꯈꯩ ꯂꯩ ꯑꯉꯥꯡꯕꯒꯤ ꯃꯅꯥꯛꯇꯒꯤ ꯊꯥꯞꯅ ꯂꯩꯒꯗꯕꯅꯤ꯫ ꯀꯔꯤꯒꯨꯝꯕꯗ ꯅꯈꯣꯏꯅ ꯂꯩ ꯑꯉꯥꯡꯕꯒꯤ ꯃꯅꯥꯛ ꯅꯛꯁꯤꯟꯅ ꯑꯃꯗꯤ ꯄꯥꯏꯗꯨꯅ ꯅꯠꯇ꯭ꯔꯒ ꯆꯤꯟꯗꯨꯅ ꯁꯥꯟꯅꯔꯕ ꯊꯣꯛꯂꯕꯗꯤ ꯅꯈꯣꯏ ꯑꯋꯥꯐꯝꯗ ꯇꯥꯒꯗꯧꯔꯤꯕꯅꯤ, ꯁꯤꯕ ꯐꯥꯎꯕ ꯌꯥꯏ꯫ ꯑꯗꯨꯒ ꯑꯃꯅ, ꯅꯈꯣꯏꯅ ꯀꯔꯤꯒꯨꯝꯕ ꯃꯇꯝꯗ ꯏꯟꯁꯥꯡ ꯅꯥꯄꯤ ꯁꯣꯏꯕ ꯑꯃꯗꯤ ꯍꯩ ꯔꯥ ꯁꯣꯏꯕ ꯃꯇꯝꯗ ꯅꯈꯣꯏꯅ ꯊꯥꯡ ꯁꯣꯔꯤꯁꯦ ꯁꯨꯡꯁꯤ ꯁꯤꯖꯤꯟꯅꯔꯣꯏꯗꯕꯅꯤ ꯍꯞꯇꯥ ꯑꯃꯁꯦ꯫ ꯑꯩꯅ ꯍꯥꯏꯔꯤꯕ ꯊꯕꯛꯁꯤꯡ ꯑꯁꯦ ꯍꯦꯛ ꯇꯧꯗꯕꯗ ꯅꯈꯣꯏ ꯁꯨꯡꯁꯣꯏ ꯁꯣꯏꯗꯅ ꯑꯋꯥꯐꯝꯗ ꯇꯥꯒꯅꯤ, ꯁꯤꯒꯗꯧꯔꯤꯕꯅꯤ꯫" ꯑꯗꯨꯝꯅ ꯍꯥꯏꯔꯛꯄꯗ ꯔꯣꯃꯤꯅ, "ꯏꯄꯨ ꯃꯥꯏꯕ, ꯑꯩꯈꯣꯏꯅ ꯍꯩ ꯔꯥ ꯆꯥꯕꯁꯨ ꯌꯥꯔꯣꯏꯅ ꯍꯥꯏꯔꯦ, ꯑꯗꯨꯒ ꯊꯥꯡ ꯁꯣꯔꯤ ꯑꯗꯨꯅ ꯍꯩ ꯔꯥ ꯁꯣꯏꯕ ꯌꯥꯔꯣꯏ ꯍꯥꯏꯕ ꯑꯃ ꯄꯜꯂꯤꯕꯁꯤꯅ ꯀꯔꯝꯍꯥꯏꯅ ꯇꯧꯔꯤꯕꯖꯥꯠꯅꯣ?" "ꯏꯍꯦ, ꯏꯕꯨꯡꯉꯣ ꯅꯨꯄꯥ ꯃꯆꯥ, ꯅꯪꯁꯦ ꯑꯣꯟꯊꯣꯛꯅ ꯄꯪꯈ꯭ꯔꯦꯗꯀꯣ꯫ ꯑꯩꯅ ꯍꯥꯏꯕꯗꯤ ꯋꯥꯍꯩꯒꯤ ꯑꯣꯏꯅ ꯑꯗꯨ ꯍꯥꯏꯕꯒꯤ ꯋꯥꯅꯤꯅꯦ꯫ ꯀꯅꯥꯅ ꯈꯪꯅꯤ, ꯅꯈꯣꯏꯅ ꯊꯕꯤ ꯆꯥꯒꯦ ꯍꯥꯏꯗꯨꯅ ꯊꯕꯤ ꯁꯣꯏꯔꯨꯕꯒꯨꯝꯕ, ꯁꯤꯡꯖꯨ ꯆꯥꯁꯦ ꯍꯥꯏꯗꯨꯅ ꯁꯤꯡꯖꯨꯒꯤ ꯃꯆꯜ ꯁꯣꯏꯕꯒꯨꯝꯕ, ꯅꯠꯇ꯭ꯔꯒꯁꯨ ꯅꯈꯣꯏ ꯁꯥ ꯉꯥ ꯊꯣꯡꯕ ꯃꯇꯝꯗ ꯁꯦꯝ ꯁꯥꯕꯒꯤ ꯁꯣꯔꯤ ꯄꯥꯏꯔꯛꯄ ꯃꯇꯝꯗ ꯁꯣꯔꯤ ꯍꯥꯏꯕ ꯊꯥꯡꯗꯨ ꯁꯤꯖꯤꯟꯅꯒꯅꯨ ꯍꯥꯏꯕꯒꯤ ꯋꯥꯅꯤꯅꯦ꯫ ꯐꯔꯦ, ꯐꯔꯦ꯫ ꯑꯗꯨ ꯑꯣꯏꯕ ꯇꯥꯔꯒꯗꯤ ꯅꯈꯣꯏ ꯑꯩꯅ ꯍꯥꯏꯔꯤꯕꯁꯤ ꯄꯨꯝꯅꯃꯛ ꯒ꯭ꯌꯥꯟ ꯇꯥꯔꯣꯀꯣ꯫" ꯑꯗꯨꯝꯅ ꯍꯥꯏꯔꯛꯄꯗ ꯃꯈꯣꯏꯁꯤꯡꯁꯨ ꯂꯣꯏꯅꯃꯛ ꯒ꯭ꯌꯥꯟ ꯇꯥꯔꯦ꯫ ꯍꯧꯖꯤꯛ ꯃꯈꯣꯏꯅ ꯇꯧꯒꯗꯧꯔꯤꯕꯁꯤ ꯍꯩ ꯑꯕ ꯍꯩꯕ ꯖꯥꯠ ꯑꯃꯠꯇ ꯆꯥꯕ ꯌꯥꯗꯕ ꯑꯃꯗꯤ ꯑꯉꯥꯡꯕ ꯂꯩ ꯑꯃꯠꯇ ꯁꯤꯖꯤꯟꯅꯕ ꯌꯥꯗꯕ, ꯑꯗꯨꯒ ꯁꯣꯔꯤ ꯍꯥꯏꯔꯤꯕ ꯊꯥꯡ ꯑꯁꯤ ꯁꯤꯖꯤꯟꯅꯕ ꯌꯥꯗꯕ ꯑꯍꯨꯝꯁꯤ ꯃꯈꯣꯏꯅꯁꯨ ꯈꯪꯖꯤꯜꯂꯤ꯫ ꯑꯁꯨꯝꯅ ꯋꯥꯔꯤ ꯁꯥꯟꯅꯔꯤꯉꯩ ꯅꯣꯕꯤꯟ ꯄꯔꯞ ꯄꯔꯞ ꯊꯣꯛꯂꯛꯇꯨꯅ ꯁꯣꯔꯤ ꯑꯗꯨ ꯄꯤꯔꯛꯂꯤ꯫ ꯃꯇꯝ ꯑꯗꯨꯗ ꯊꯧꯅꯥꯅ ꯁꯣꯔꯤ ꯑꯗꯨꯅ ꯍꯧꯖꯤꯛ ꯏꯄꯣꯝ ꯀꯥꯗꯨꯅ ꯂꯩꯔꯤꯕ ꯂꯣꯛꯇꯥꯛꯀꯤ ꯃꯅꯨꯡꯗ ꯂꯩꯔꯤꯕ, ꯂꯣꯛꯇꯥꯛꯀꯤ ꯃꯑꯣꯡ ꯃꯥꯟꯅ ꯂꯩꯔꯤꯕ ꯏꯄꯣꯝ ꯀꯥꯗꯨꯅ ꯂꯩꯔꯤꯕ ꯂꯩꯃꯥꯏ ꯑꯗꯨꯗ ꯁꯣꯔꯤ ꯑꯗꯨ ꯆꯕꯨꯛ ꯂꯥꯎꯅ ꯊꯤꯟꯖꯤꯜꯂꯤ꯫ ꯑꯁꯣꯟꯕ ꯊꯤꯟꯖꯤꯟꯕ ꯑꯗꯨꯗ ꯂꯣꯛꯇꯥꯛ ꯀꯣꯅꯨꯡꯗ ꯂꯩꯔꯤꯕ ꯂꯥꯏꯃꯨꯛ ꯑꯗꯣ ꯌꯥꯝꯅ ꯀꯟꯅ ꯈꯦꯡꯅ ꯂꯥꯎꯅ ꯈꯣꯡꯂꯤ꯫ ꯑꯁꯣꯝꯅ ꯃꯅꯨꯡꯗ ꯃꯍꯥꯛꯅ ꯈꯣꯡꯂꯤꯕꯗꯨ ꯑꯃꯥꯏꯕ ꯊꯧꯅꯥ ꯃꯇꯣꯝꯇꯅ ꯇꯥꯔꯤ, ꯀꯅꯥ ꯑꯃꯠꯇꯅ ꯇꯥꯕ ꯅꯠꯇꯦ꯫ ꯃꯁꯤꯗꯒꯤꯗꯤ ꯊꯧꯅꯥꯅ, "ꯐꯔꯦ, ꯍꯣꯔꯦꯟ ꯑꯩꯅ ꯃꯉꯣꯟꯗ ꯀꯔꯤ ꯀꯔꯝꯕ ꯈꯨꯠꯂꯥꯏ ꯊꯥꯔꯒ ꯃꯍꯥꯛꯄꯨ ꯅꯝꯊꯒꯅꯤ, ꯐꯥꯒꯅꯤ ꯍꯥꯏꯕꯗꯨ ꯑꯩꯅ ꯀꯔꯤꯒꯨꯝꯕ ꯑꯃ ꯑꯁꯨꯃꯛ ꯌꯦꯡꯊꯣꯛꯄꯅꯤ꯫ ꯍꯧꯖꯤꯛꯇꯤ ꯑꯩ ꯄꯨꯝꯅꯃꯛ ꯈꯪꯂꯦ꯫ ꯑꯗꯨꯅ ꯃꯗꯨꯒꯤ ꯂꯣꯛꯇꯥꯛ ꯑꯗꯨꯒꯤ ꯃꯅꯨꯡꯗ ꯂꯣꯠꯇꯨꯅ ꯂꯩꯔꯤꯕ ꯂꯥꯏꯃꯨ ꯑꯗꯣ ꯁꯨꯡꯁꯣꯏ ꯁꯣꯏꯗꯅ ꯍꯣꯔꯦꯟ ꯑꯩꯅ ꯐꯥꯖꯤꯜꯂꯒꯗꯕꯅꯤ꯫" ꯑꯁꯨꯝꯅ ꯍꯥꯏꯔꯒ ꯊꯧꯅꯥꯅ ꯃꯈꯣꯏ ꯃꯃꯥꯟꯅꯕ ꯃꯃꯥꯟꯅꯕꯤ ꯇꯔꯨꯛ ꯑꯗꯨꯗ ꯑꯣꯟꯁꯤꯜꯂꯛꯇꯨꯅ, "ꯍꯧꯖꯤꯛꯇꯤ ꯅꯈꯣꯏ ꯅꯌꯨꯝꯗ ꯍꯟꯈꯤꯕ ꯌꯥꯔꯒꯅꯤ꯫ ꯑꯗꯨꯅ ꯑꯩꯅ ꯍꯥꯏꯈꯤꯕ ꯄꯣꯠꯂꯝ ꯆꯩꯔꯝꯁꯤꯡ ꯑꯗꯨ ꯆꯥꯕ ꯅꯠꯇ꯭ꯔꯒꯅ ꯄꯥꯏꯕ ꯌꯥꯗꯦꯀꯣ꯫" ꯑꯁꯨꯝꯅ ꯍꯥꯏꯔꯒ ꯃꯈꯣꯏ ꯇꯔꯨꯛ ꯑꯗꯣ ꯊꯥꯗꯣꯛꯈ꯭ꯔꯤ꯫ ꯍꯧꯖꯤꯛꯇꯤ ꯃꯈꯣꯏ ꯇꯔꯨꯛ ꯑꯗꯨ ꯆꯠꯈ꯭ꯔꯕꯗ ꯑꯃꯥꯏꯕ ꯅꯣꯕꯤꯟ ꯑꯃꯗꯤ ꯊꯧꯅꯥ ꯃꯈꯣꯏ ꯑꯅꯤ ꯈꯛꯇꯃꯛ ꯉꯥꯏꯍꯧꯔꯤ꯫ ꯃꯁꯤꯗꯒꯤꯗꯤ ꯅꯣꯕꯤꯟꯗ ꯑꯣꯟꯁꯤꯟꯗꯨꯅ ꯊꯧꯅꯥꯅ ꯍꯥꯏꯔꯛꯏ, "ꯃꯥꯃ, ꯇꯧꯔꯤꯕ ꯊꯕꯛ ꯑꯁꯤ ꯍꯧꯖꯤꯛꯇꯤ ꯌꯥꯝꯅ ꯂꯨꯁꯤꯜꯂꯛꯄ ꯃꯇꯝ ꯑꯃ ꯍꯥꯏꯕꯗꯣ ꯑꯣꯏꯔꯤ꯫ ꯑꯗꯨꯒ ꯂꯣꯛꯇꯥꯛ ꯈꯣꯡꯅꯨꯡ ꯑꯗꯨꯗ ꯂꯩꯔꯤꯕ ꯂꯥꯏꯃꯨ ꯑꯗꯣ ꯃꯍꯥꯛ ꯀꯔꯝꯕ ꯃꯑꯣꯡꯗ ꯃꯥꯏꯊꯤꯕ ꯄꯤꯕ ꯉꯝꯒꯗꯒꯦ ꯍꯥꯏꯕꯁꯤ ꯑꯩꯅ ꯈꯪꯂꯦ, ꯑꯗꯨꯕꯨ ꯃꯗꯣ ꯈꯖꯤꯛꯇꯪꯗꯤ ꯂꯨꯔꯤ꯫ ꯃꯔꯝ ꯑꯗꯨꯅ ꯑꯩ ꯍꯣꯔꯦꯟ ꯀꯔꯤ ꯀꯔꯤ ꯇꯧꯒꯗꯒꯦ ꯑꯃꯗꯤ ꯃꯍꯥꯛꯀ ꯂꯥꯟꯊꯦꯡꯅꯕ ꯃꯇꯝꯗ ꯑꯩꯉꯣꯟꯗ ꯀꯔꯤ ꯀꯔꯤ ꯇꯧꯔꯛꯄ ꯌꯥꯕꯒꯦ ꯍꯥꯏꯕꯗꯨ ꯑꯃꯨꯛꯇ ꯑꯩ ꯈꯟꯖꯔꯨꯈꯤꯒꯦ꯫ ꯑꯗꯨꯒ ꯍꯣꯔꯦꯟ ꯑꯩꯅ ꯍꯥꯏꯕꯗꯨ ꯃꯥꯃꯒꯤ ꯏꯁꯥꯗ ꯅꯨꯡꯁꯤꯕ ꯍꯥꯏꯅꯝ ꯂꯩꯅꯝꯒ ꯂꯣꯏꯅꯅ ꯑꯏꯪꯕ ꯅꯨꯡꯁꯤꯠ ꯐꯨꯔꯛꯂꯕꯗꯤ ꯑꯩꯅ ꯃꯥꯃꯕꯨ ꯀꯧꯔꯛꯂꯤ ꯍꯥꯏꯕꯁꯦ ꯈꯪꯕꯤꯌꯨ꯫ ꯃꯇꯝ ꯑꯗꯨꯗ ꯃꯥꯃꯅ ꯂꯣꯛꯇꯥꯛ ꯄꯥꯠꯀꯤ ꯍꯤꯊꯥꯡꯐꯝ ꯑꯗꯨꯗ ꯂꯥꯛꯄꯤꯒꯗꯕꯅꯤ꯫ ꯃꯗꯨꯒꯤ ꯃꯇꯨꯡꯗꯒꯤꯗꯤ ꯏꯕꯥꯅꯤ ꯑꯗꯨꯃꯛ ꯆꯠꯈ꯭ꯔꯁꯤ꯫" ꯑꯁꯨꯝꯅ ꯍꯥꯏꯅꯔꯗꯨꯅ ꯍꯧꯖꯤꯛꯇꯤ ꯊꯧꯅꯥꯗꯣ ꯑꯃꯥꯏꯕ ꯅꯣꯕꯤꯟꯒꯤ ꯃꯌꯨꯝꯗꯒꯤ ꯃꯌꯨꯝꯂꯣꯝꯗ ꯑꯗꯨꯃꯛ ꯍꯟꯈ꯭ꯔꯦ꯫ ꯑꯁꯨꯝꯅ ꯊꯧꯅꯥꯅ ꯑꯃꯥꯏꯕ ꯅꯣꯕꯤꯟꯒꯤ ꯃꯌꯨꯝꯗꯒꯤ ꯃꯌꯨꯝꯂꯣꯝꯗ ꯍꯜꯂꯛꯄ ꯑꯁꯤꯗ ꯊꯧꯅꯥꯅ ꯃꯄꯨꯛꯅꯤꯡꯗ ꯈꯜꯂꯤ, "ꯍꯣꯔꯦꯟ ꯀꯔꯤꯒꯨꯝꯕ ꯑꯩꯒꯤ ꯊꯋꯥꯏ ꯃꯥꯡꯈꯤꯕ ꯇꯥꯔꯕꯗꯤ ꯀꯝꯗꯧꯕ? ꯀꯔꯤꯒꯨꯝꯕꯗ ꯑꯗꯨꯝꯅ ꯑꯩꯒꯤ ꯊꯋꯥꯏ ꯃꯥꯡꯈ꯭ꯔꯕꯗꯤ ꯑꯩꯒꯤ ꯏꯆꯥꯅ, ꯑꯩꯒꯤ ꯅꯨꯄꯤꯅ ꯀꯅꯥꯅ ꯌꯦꯡꯁꯤꯜꯍꯧꯕ? ꯃꯗꯨ ꯄꯨꯝꯅꯃꯛ ꯑꯣꯏꯗꯨꯅꯁꯨ ꯑꯃꯕꯨ ꯑꯣꯏꯔꯦ, ꯑꯃꯕꯨ ꯑꯣꯏꯔꯦ, ꯏꯔꯣꯜꯅꯨꯡꯗ ꯂꯩꯔꯤꯕ ꯃꯃꯤ ꯑꯁꯤꯕꯨꯗꯤ ꯑꯩꯅ ꯃꯥꯡꯍꯟꯅꯅꯕ ꯁꯣꯏꯗꯅꯃꯛꯀꯤ ꯍꯣꯠꯅꯔꯒꯅꯤ꯫" ꯑꯗꯨꯝꯅ ꯈꯜꯂꯒ ꯊꯧꯅꯥꯅ ꯃꯍꯥꯛ ꯃꯐꯝ ꯑꯗꯨꯗꯒꯤ ꯄꯔꯞ ꯄꯔꯞ ꯂꯥꯛꯂꯒ ꯃꯌꯨꯝꯂꯣꯝꯗ ꯆꯪꯉꯛꯂꯤ꯫ ꯃꯁꯤꯒꯤ ꯃꯇꯨꯡꯗ ꯍꯣꯔꯦꯟ ꯃꯍꯥꯛꯅ ꯇꯧꯒꯗꯧꯔꯤꯕ ꯊꯕꯛꯁꯤꯡ ꯑꯗꯨꯒꯤ ꯃꯇꯥꯡꯗ ꯀꯔꯤ ꯀꯔꯤꯅꯣ ꯃꯌꯥꯝ ꯑꯃ ꯃꯍꯥꯛꯀꯤ ꯂꯩꯔꯤꯕ ꯐꯃꯨꯡ ꯑꯃ ꯊꯥꯔꯤꯕ ꯑꯗꯨꯒꯤ ꯅꯥꯀꯟꯗ ꯂꯩꯔꯤꯕ ꯃꯌꯣꯝ ꯑꯗꯨꯗꯒꯤ ꯂꯧꯊꯣꯔꯛꯂꯤ꯫ ꯃꯍꯥꯛꯅ ꯂꯧꯊꯣꯔꯛꯂꯤꯕꯁꯤ ꯑꯇꯦꯛꯄ ꯊꯥꯡ ꯑꯃꯒꯤ ꯊꯥꯡꯈꯣꯛꯅꯤ꯫ ꯃꯗꯨꯗ ꯅꯠꯇꯅ ꯂꯩ ꯆꯔꯣꯡ ꯑꯃꯁꯨ ꯂꯩꯔꯝꯂꯤ꯫ ꯍꯥꯏꯔꯤꯕ ꯂꯩ ꯑꯁꯤ ꯑꯃꯥꯏꯕ ꯊꯧꯅꯥꯅ ꯌꯥꯝꯅ ꯃꯨꯟꯅ ꯌꯦꯡꯂꯤ, ꯑꯗꯨꯒ ꯃꯍꯥꯛꯀꯤ ꯁꯨꯔꯨ ꯁꯨꯔꯨ ꯅꯣꯏꯁꯤꯟꯗꯨꯅ ꯃꯀꯣꯛꯀ ꯊꯥꯗꯔꯤ꯫ ꯃꯁꯤꯒꯤ ꯃꯇꯨꯡ ꯊꯥꯡ ꯑꯇꯦꯛꯄꯗꯨ ꯄꯥꯏꯔꯒ ꯃꯍꯥꯛꯅ ꯊꯥꯡ ꯍꯥꯏꯕꯒꯤ ꯃꯑꯣꯡꯗ ꯂꯩꯅ ꯂꯩꯅ ꯍꯥꯏꯔꯤ꯫ ꯑꯗꯨꯃ ꯇꯧꯔꯛꯄ ꯃꯇꯝ ꯑꯗꯨꯗ ꯏꯈꯪ ꯈꯪꯍꯧꯗꯅ ꯃꯍꯥꯛꯀꯤ ꯌꯨꯝ ꯑꯗꯣ ꯖꯒꯥ ꯑꯃꯗꯒꯤ ꯖꯒꯥ ꯑꯃꯗ ꯆꯤꯡꯉꯝꯗꯥꯏꯒꯤ ꯅꯤꯛꯄ ꯍꯧꯔꯛꯂꯤ ꯑꯃꯗꯤ ꯀꯣꯏꯂꯦꯡ ꯀꯣꯏꯂꯦꯡ ꯂꯦꯡꯕ ꯍꯧꯔꯛꯂꯤ꯫ ꯑꯗꯨꯃ ꯇꯧꯔꯛꯄ ꯑꯗꯨꯗ ꯊꯧꯅꯥꯅ, "ꯍꯦꯔꯥ, ꯃꯤ ꯎꯁꯤꯠꯇꯕ, ꯑꯩꯃꯛꯅ ꯂꯩꯔꯤꯕ ꯌꯨꯝ ꯑꯁꯤꯕꯨ ꯆꯦꯟꯊꯣꯛꯇꯨꯅ ꯄꯨꯔꯅꯕ ꯍꯣꯠꯅꯕ꯫ ꯑꯗꯨ ꯑꯣꯏꯔꯕꯗꯤ ꯈꯪꯉꯨ, ꯑꯩꯅ ꯀꯔꯤ ꯇꯧꯕ ꯉꯝꯕꯒꯦ ꯍꯥꯏꯕꯗꯨ ꯉꯁꯤꯗꯤ ꯅꯈꯣꯏ ꯂꯣꯏꯅꯃꯛ ꯈꯪꯖꯔꯣ꯫" ꯑꯁꯨꯝꯅ ꯍꯥꯏꯔꯝꯂꯒ ꯊꯧꯅꯥꯅ ꯃꯍꯥꯛꯅ ꯄꯥꯏꯔꯤꯕ ꯑꯇꯦꯛꯄ ꯊꯥꯡ ꯑꯗꯨꯅ ꯃꯍꯥꯛꯀꯤ ꯌꯨꯝꯒꯤ ꯌꯨꯝꯌꯥꯏ ꯑꯗꯨꯃꯛꯇꯗ ꯆꯨꯞ ꯂꯥꯎꯅ ꯊꯤꯟꯊꯕꯗ, ꯃꯍꯥꯛꯀꯤ ꯌꯨꯝ ꯑꯗꯨꯕꯨ ꯀꯣꯏꯆꯤꯡ ꯆꯤꯡꯂꯤꯕ ꯂꯥꯏꯃꯨꯁꯤꯡ ꯑꯗꯨ ꯁꯣꯛꯂꯗꯨꯅ ꯌꯥꯝꯅ ꯀꯟꯅ ꯀꯟꯅ ꯌꯨꯝ ꯑꯗꯨ ꯅꯤꯛꯂꯝꯂꯒ ꯇꯨꯃꯤꯟꯅ ꯂꯩꯈ꯭ꯔꯦ꯫ ꯃꯁꯤꯗꯒꯤꯗꯤ ꯊꯧꯅꯥꯅ, "ꯈꯪꯂꯕ꯭ꯔꯥ? ꯑꯩꯉꯣꯟꯗ ꯃꯤ ꯎꯁꯤꯠꯇꯕ, ꯀꯔꯦꯝ ꯀꯊꯥꯏꯅꯕ, ꯑꯩꯃꯛꯅ ꯂꯩꯔꯤꯕ ꯌꯨꯝ ꯑꯁꯤꯕꯨ ꯆꯤꯡꯗꯨꯅ ꯄꯨꯔꯅꯕ ꯍꯣꯠꯅꯕ꯫ ꯐꯩ, ꯈꯪꯒꯅꯤ, ꯍꯧꯖꯤꯛꯇꯤ ꯅꯈꯣꯏꯒꯤꯁꯨ ꯃꯇꯝ ꯂꯥꯛꯂꯕꯅꯤ꯫" ꯑꯁꯨꯝꯅ ꯍꯥꯏꯔꯝꯂꯒ ꯊꯧꯅꯥ ꯃꯍꯥꯛꯅ ꯇꯧꯒꯗꯧꯔꯤꯕ ꯊꯕꯛꯁꯤꯡ ꯑꯗꯣ ꯃꯊꯪ ꯃꯊꯪ ꯇꯧꯈ꯭ꯔꯦ꯫ ꯑꯁꯨꯝꯅ ꯃꯍꯥꯛꯅ ꯁꯦꯝꯕ ꯁꯥꯕ ꯄꯨꯡꯂꯣꯏ ꯂꯣꯏꯁꯤꯜꯂꯛꯂꯕꯗ ꯑꯍꯤꯡꯒꯤ ꯃꯇꯝ ꯆꯞ ꯆꯥꯅ ꯌꯧꯔꯗꯨꯅ ꯊꯧꯅꯥ ꯃꯄꯥꯟꯗ ꯊꯣꯔꯛꯂꯤ꯫ ꯃꯍꯥꯛꯅ ꯊꯣꯔꯛꯄ ꯃꯇꯝꯗ ꯉꯁꯥꯏ ꯃꯍꯥꯛꯅ ꯄꯥꯏꯈꯤꯕ ꯑꯇꯦꯛꯄ ꯊꯥꯡ ꯑꯗꯨ ꯑꯃꯗꯤ ꯃꯍꯥꯛꯅ ꯃꯀꯣꯛꯇ ꯌꯦꯠꯄ ꯑꯔꯪꯕ ꯃꯆꯨꯒꯤ ꯃꯨꯔꯩꯅꯕ ꯐꯤ ꯑꯃ, ꯑꯗꯨꯒ ꯃꯍꯥꯛꯀꯤ ꯃꯁꯥꯗ ꯁꯦꯠꯂꯤ ꯆꯥꯔꯤꯕꯁꯤꯡ ꯑꯁꯤ ꯌꯥꯝꯅ ꯆꯦꯛꯁꯤꯟꯅ ꯁꯦꯠ ꯆꯥꯔꯕ ꯑꯗꯨꯒꯨꯝꯂꯕ ꯑꯉꯥꯡꯕ ꯑꯃꯗꯤ ꯑꯃꯨꯕ ꯃꯆꯨꯅ ꯂꯥꯡꯂꯕ ꯐꯨꯔꯤꯠ ꯑꯃꯗꯤ ꯃꯍꯥꯛꯀꯤ ꯐꯩꯖꯣꯝ ꯑꯗꯨꯕꯨꯅ ꯍꯤꯒꯣꯛꯀ ꯑꯃꯨꯕꯒ ꯂꯥꯡꯕ ꯑꯗꯨꯒꯨꯝꯂꯕ ꯐꯨꯔꯤꯠ ꯐꯤꯔꯣꯜꯁꯤꯡ ꯁꯦꯠ ꯆꯥꯗꯨꯅ ꯃꯍꯥꯛ ꯊꯣꯔꯛꯂꯤ꯫ ꯃꯁꯤꯒꯤ ꯃꯇꯨꯡ ꯃꯍꯥꯛꯀꯤ ꯍꯤ ꯑꯗꯨꯗ ꯀꯥꯈꯠꯇꯨꯅ ꯍꯤ ꯑꯗꯨꯒꯤ ꯃꯊꯛꯇ ꯂꯦꯞꯇꯨꯅ ꯃꯍꯥꯛ ꯀꯔꯤꯒꯨꯝꯕ ꯂꯩꯋꯥ ꯈꯔ ꯁꯣꯟꯈꯤ꯫ ꯑꯁꯨꯝꯅ ꯂꯩꯋꯥ ꯑꯃ ꯍꯦꯛ ꯁꯣꯟꯈꯤꯕꯒ ꯍꯤ ꯑꯗꯨꯒꯤ ꯍꯤꯅꯥꯎꯗ ꯍꯤ ꯍꯣꯟꯕ ꯅꯤꯄꯥ ꯑꯃ ꯐꯟ ꯆꯣꯡꯊꯣꯔꯛꯇꯨꯅ ꯃꯨꯁꯤꯟ ꯃꯨꯅ ꯐꯝꯈ꯭ꯔꯦ ꯃꯃꯤ ꯑꯣꯏꯅ꯫ ꯑꯗꯨꯒ ꯍꯤ ꯑꯗꯣ ꯇꯞꯅ ꯇꯞꯅ ꯍꯣꯟꯕ ꯍꯧꯈꯤ꯫ ꯑꯁꯨꯝꯅ ꯍꯣꯟꯗꯨꯅ ꯍꯧꯖꯤꯛꯀꯤ ꯊꯧꯅꯥ ꯇꯤꯃꯨ ꯂꯥꯏꯃꯨꯁꯤꯡ ꯑꯗꯨꯒꯤ ꯀꯥꯏꯗꯣꯡꯐꯝ ꯑꯣꯏꯔꯤꯕ, ꯄꯨꯟꯐꯝ ꯑꯣꯏꯔꯤꯕ ꯃꯐꯝ ꯑꯗꯨ ꯇꯝꯅ ꯊꯧꯅꯥ ꯍꯤ ꯑꯗꯣ ꯌꯥꯝꯅ ꯊꯨꯅ ꯌꯥꯡꯅ ꯍꯣꯟꯗꯨꯅ ꯂꯥꯛꯂꯤ꯫ ꯃꯇꯧ ꯑꯁꯨꯝꯅ ꯊꯧꯅꯥꯅ ꯂꯦꯞꯇꯅ ꯍꯤ ꯑꯗꯣ ꯑꯁꯨꯝ ꯍꯣꯟꯗꯨꯅ ꯂꯥꯛꯄꯅ ꯍꯧꯖꯤꯛꯇꯤ ꯂꯣꯛꯇꯥꯛ ꯈꯣꯡꯅꯨꯡ ꯑꯗꯨꯗ ꯀꯥꯏꯗꯣꯡꯗꯨꯅ ꯃꯃꯤ ꯑꯣꯏꯅ ꯁꯥꯐꯣꯡꯗꯨꯅ ꯂꯩꯔꯤꯕ ꯇꯤꯃꯨ ꯂꯥꯏꯃꯨꯁꯤꯡ ꯑꯗꯨꯒꯤ ꯃꯅꯥꯛ ꯌꯧꯁꯤꯜꯂꯛꯂꯤ꯫ ꯊꯧꯅꯥꯅ ꯑꯔꯥꯞꯄꯗ ꯂꯥꯛꯂꯤꯕꯗꯨ ꯇꯤꯃꯨ ꯂꯥꯏꯃꯨꯁꯤꯡ ꯑꯗꯨꯅ ꯎꯔꯗꯨꯅ ꯍꯧꯖꯤꯛꯇꯤ ꯃꯈꯣꯏꯁꯨ ꯀꯔꯤꯒꯨꯝꯕ ꯈꯔꯗꯤ ꯁꯣꯏꯗꯅ ꯊꯣꯛꯂꯔꯒꯅꯤ꯫ ꯊꯧꯅꯥꯅ ꯂꯥꯛꯂꯤꯕꯁꯤ ꯏꯆꯝ ꯆꯝꯅ ꯂꯥꯛꯄ ꯅꯠꯇꯦ, ꯃꯍꯥꯛꯀꯤꯁꯤ ꯐꯤꯕꯝ ꯁꯦꯝꯗꯨꯅ ꯂꯥꯛꯂꯤꯕꯅꯤ꯫ ꯑꯗꯨꯅ ꯑꯩꯈꯣꯏꯁꯨ ꯀꯔꯤꯒꯨꯝꯕ ꯈꯔ ꯇꯧꯁꯤ ꯍꯥꯏꯗꯨꯅ ꯃꯈꯣꯏꯁꯨ ꯐꯤꯕꯝ ꯁꯦꯝꯗꯨꯅ ꯂꯩꯈ꯭ꯔꯦ꯫ ꯑꯁꯨꯝꯅ ꯂꯥꯏꯃꯨꯁꯤꯡ ꯑꯗꯨꯅ ꯊꯧꯔꯥꯡ ꯇꯧꯔꯒ ꯂꯩꯔꯤꯕꯗꯨ ꯊꯧꯅꯥꯅ ꯂꯣꯏꯅꯃꯛ ꯎꯔꯤꯕꯅꯤ꯫ ꯊꯧꯅꯥ ꯇꯞꯅ ꯇꯞꯅ ꯑꯁꯨꯝ ꯆꯪꯁꯤꯜꯂꯛꯂꯤ꯫ ꯑꯁꯨꯝꯅ ꯆꯪꯁꯤꯜꯂꯛꯂꯕꯗ ꯍꯤ ꯑꯗꯨꯒꯤ ꯃꯅꯨꯡꯗ ꯍꯤ ꯍꯣꯟꯗꯨꯅ ꯇꯣꯡꯂꯤꯕ ꯃꯨꯁꯤꯟ ꯃꯨꯕ ꯃꯃꯤ ꯑꯃ ꯊꯣꯛꯂꯛꯂꯝꯕꯗꯨ ꯃꯐꯝ ꯈꯪꯗꯅ ꯃꯥꯡꯈ꯭ꯔꯦ꯫ ꯃꯁꯤꯗꯒꯤꯗꯤ ꯊꯧꯅꯥꯅ ꯍꯤ ꯑꯗꯣ ꯇꯞꯅ ꯇꯞꯅ ꯃꯁꯥ ꯃꯊꯣꯝꯇ ꯑꯁꯨꯃꯛ ꯆꯦꯜꯂꯤꯉꯩ ꯑꯗꯨꯗ ꯊꯧꯅꯥꯅ ꯂꯩꯔꯤꯕꯁꯤꯡ ꯑꯗꯨꯗ ꯍꯥꯏꯔꯛꯂꯤ, "ꯃꯐꯝ ꯑꯁꯤꯗ ꯂꯩꯔꯤꯕ ꯃꯃꯤ ꯑꯣꯏꯅ ꯁꯥꯐꯣꯡꯂꯤꯕ ꯇꯤꯟꯃꯨ ꯂꯥꯏꯃꯨꯁꯤꯡ ꯅꯈꯣꯏ ꯄꯨꯝꯅꯃꯛꯇ ꯑꯩꯅ ꯀꯔꯤꯒꯨꯝꯕ ꯋꯥꯐꯝ ꯑꯃ ꯅꯣꯜꯂꯨꯛꯅ ꯍꯥꯏꯖꯒꯦ, ꯇꯥꯕꯤꯌꯨ꯫ ꯃꯗꯨꯗꯤ ꯃꯐꯝ ꯑꯁꯤꯗ ꯅꯈꯣꯏꯅ ꯂꯩꯔꯤꯕꯁꯦ ꯃꯐꯝ ꯌꯥꯝꯅ ꯆꯥꯗꯦ꯫ ꯑꯗꯨꯅ ꯅꯈꯣꯏꯒꯤꯗꯃꯛꯇ ꯑꯩꯅ ꯃꯐꯝ ꯆꯥꯕ ꯑꯃ ꯁꯤꯟꯕꯤꯗꯨꯅ ꯅꯈꯣꯏꯕꯨ ꯃꯇꯝ ꯆꯨꯞꯄꯒꯤ ꯑꯣꯏꯅ ꯏꯪꯅ ꯆꯤꯛꯅ ꯂꯩꯍꯟꯕ ꯍꯥꯏꯕꯗꯨ ꯑꯩ ꯄꯥꯝꯃꯤ꯫ ꯃꯔꯝ ꯑꯗꯨꯅ ꯅꯈꯣꯏ ꯑꯩꯒ ꯂꯣꯏꯅꯅ ꯆꯠꯈ꯭ꯔꯁꯤ꯫ ꯑꯩꯅ ꯍꯥꯏꯔꯤꯕ ꯋꯥꯐꯝ ꯑꯁꯤꯗ ꯅꯈꯣꯏꯅ ꯎꯁꯤꯠ ꯊꯑꯣꯏꯗꯗꯨꯅ ꯇꯤꯟꯈꯦꯠ ꯂꯥꯏꯈꯦꯠꯇꯨꯅ ꯌꯥꯗ꯭ꯔꯕꯗꯤ, ꯂꯝꯀꯦꯠ ꯂꯝꯍꯥꯏꯔꯤꯕ ꯑꯃꯗꯤ ꯇꯤꯟꯈꯦꯠ ꯂꯥꯏꯈꯦꯠꯂꯤꯕꯁꯤꯡ ꯑꯗꯨꯕꯨ ꯑꯩꯅ ꯁꯨꯡꯁꯣꯏ ꯁꯣꯏꯗꯅ ꯆꯩꯔꯥꯛ ꯄꯤꯔꯒ ꯑꯩꯅ ꯃꯗꯨꯕꯨ ꯅꯝꯁꯤꯟꯗꯨꯅ ꯄꯨꯈꯤꯒꯗꯧꯔꯤꯕꯅꯤ꯫ ꯑꯗꯨꯅ ꯑꯩꯅ ꯍꯥꯏꯔꯤꯕ ꯋꯥꯐꯝ ꯑꯁꯤꯗ ꯌꯥꯅꯤꯡꯕ ꯃꯈꯩꯗꯤ ꯁꯣꯝ ꯊꯪꯕ ꯃꯈꯥ ꯃꯥꯏꯀꯩꯗ ꯂꯦꯞꯄꯨ, ꯑꯗꯨꯒ ꯑꯩꯅ ꯍꯥꯏꯔꯤꯕ ꯋꯥꯐꯝ ꯑꯁꯤꯗ ꯌꯥꯅꯤꯡꯗꯕ, ꯑꯩꯒ ꯂꯝꯕꯥ ꯇꯧꯕ ꯄꯥꯝꯕ ꯃꯤꯑꯣꯏꯁꯤꯡ, ꯚꯨꯠꯁꯤꯡ, ꯂꯥꯏꯁꯤꯡ ꯑꯩꯈꯣꯏ ꯑꯗꯨꯗꯤ ꯑꯋꯥꯡ ꯊꯪꯕꯔꯣꯝꯗ ꯂꯦꯞꯄꯨ꯫ ꯑꯩ ꯃꯁꯛ ꯈꯪꯗꯣꯛꯄ ꯄꯥꯝꯃꯤ꯫" ꯑꯁꯨꯝꯅ ꯊꯧꯅꯥꯅ ꯌꯥꯝꯅ ꯅꯣꯂꯨꯛꯅ ꯍꯥꯏꯔꯨꯕ ꯑꯗꯨꯗ ꯀꯅꯥ ꯑꯃꯠꯇ ꯃꯈꯥ ꯃꯥꯏꯀꯩꯗ ꯂꯦꯞꯈꯤꯗ꯭ꯔꯦ꯫ ꯃꯁꯤꯗꯒꯤꯗꯤ ꯊꯧꯅꯥꯗꯣ ꯄꯤꯡ ꯂꯥꯎꯅ ꯁꯥꯎꯈꯤꯗꯨꯅ ꯍꯥꯏꯔꯛꯏ, "ꯐꯔꯦ, ꯐꯔꯦ, ꯑꯗꯨ ꯑꯣꯏꯔꯕꯗꯤ ꯅꯈꯣꯏꯅ ꯑꯩꯒ ꯂꯝꯕꯥ ꯇꯧꯕ ꯄꯥꯝꯂꯕꯅꯤꯅ ꯇꯤꯃꯨ ꯂꯥꯏꯃꯨ ꯑꯣꯏꯕ ꯅꯈꯣꯏꯗꯤ ꯑꯩꯒꯤ ꯏꯈꯥꯗ ꯂꯩꯒꯗꯕꯅꯤ ꯍꯥꯏꯕꯁꯤ ꯀꯥꯎꯔꯕꯣꯏꯅ ꯅꯈꯣꯏꯒꯤ ꯅꯁꯥꯗ ꯌꯥꯎꯔꯤꯕ ꯅꯥꯄꯜ ꯑꯗꯨ ꯍꯧꯖꯤꯛꯇꯤ ꯑꯩꯅ ꯊꯨꯗꯦꯛꯄ ꯇꯥꯔꯤ꯫ ꯅꯈꯣꯏ ꯅꯈꯣꯏ ꯁꯦꯝ ꯁꯥꯔꯣ, ꯍꯧꯖꯤꯛ ꯂꯥꯟ ꯍꯧꯅꯅꯕ ꯇꯧꯁꯤ꯫" ꯑꯁꯨꯝꯅ ꯍꯥꯏꯔꯝꯂꯒ ꯊꯧꯅꯥ ꯍꯤꯒꯤ ꯃꯅꯨꯡ ꯑꯗꯨꯗ ꯉꯦꯛ ꯐꯝꯈ꯭ꯔꯦ꯫ ꯑꯗꯨꯒ ꯍꯤ ꯑꯗꯨꯒꯤ ꯑꯀꯣꯏꯕꯗ ꯃꯍꯥꯛꯀꯤ ꯑꯣꯏꯕ ꯂꯥꯏꯁꯣꯟ ꯇꯤꯟꯁꯣꯟ ꯀꯌꯥ ꯇꯧꯗꯨꯅ ꯍꯤ ꯑꯗꯨꯒꯤ ꯑꯀꯣꯏꯕ ꯑꯗꯨꯗ ꯑꯔꯪꯕ ꯃꯆꯨꯒꯤ ꯃꯉꯥꯜ ꯑꯃꯅ ꯃꯁꯥ ꯑꯗꯨ ꯄꯨꯡꯀꯣꯏ ꯀꯣꯏꯁꯤꯟꯗꯨꯅ ꯌꯣꯝꯁꯤꯟꯈ꯭ꯔꯦ꯫ ꯀꯔꯤ ꯑꯃꯠꯇ ꯃꯉꯣꯟꯗ ꯁꯣꯛꯄ, ꯄꯥꯏꯕ, ꯊꯦꯡꯕ ꯆꯪꯉꯛꯄ ꯉꯝꯗꯅꯕꯅꯤ꯫ ꯑꯗꯨꯒꯗꯤ ꯈꯪꯍꯧꯗꯅ ꯌꯥꯡꯒꯣꯏ ꯁꯒꯣꯜ ꯇꯣꯡꯕ ꯃꯉꯛ ꯌꯥꯎꯗꯕ ꯂꯥꯏꯃꯨꯁꯤꯡ ꯃꯐꯝ ꯃꯔꯥꯡ ꯈꯪꯗꯅ ꯏꯁꯤꯡ ꯃꯊꯛ ꯑꯗꯨꯗ ꯈꯨꯗꯨꯞ ꯊꯥꯗꯨꯅ ꯊꯧꯔꯛꯂꯤ꯫ ꯃꯈꯨꯠꯇ ꯊꯧꯔꯕ ꯊꯥꯡꯁꯥꯡꯁꯤꯡ ꯑꯃꯨꯕ ꯃꯩꯈꯨ ꯀꯥꯗꯨꯅ ꯆꯦꯜꯂꯛꯂꯤꯕꯅꯤ꯫ ꯃꯗꯨ ꯃꯌꯥꯝꯗꯨ ꯎꯔꯨꯕꯗ ꯂꯥꯏꯃꯨꯁꯤꯡ ꯑꯗꯨꯗꯤ ꯀꯔꯤꯅꯣ ꯇꯧꯔꯛꯂꯤꯕꯁꯤꯗꯤ, ꯃꯈꯣꯏꯅ ꯈꯜꯂꯨꯕꯗꯒꯤ ꯑꯃ ꯑꯣꯏꯔꯛꯂꯤꯕꯁꯤꯅ ꯑꯃ ꯍꯥꯏꯗꯨꯅ ꯃꯈꯣꯏꯅ ꯈꯟꯖꯥꯟꯅꯗꯨꯅ ꯇꯤꯡꯉꯛ ꯇꯤꯡꯉꯛ ꯂꯩꯔꯤꯉꯩ, ꯃꯉꯛ ꯌꯥꯎꯗꯕ ꯁꯒꯣꯜ ꯇꯣꯡꯕ ꯂꯥꯟꯃꯤ ꯈꯔ ꯆꯦꯟꯁꯤꯜꯂꯛꯂꯤꯕ ꯑꯗꯨꯅ ꯇꯤꯃꯨ ꯂꯥꯏꯃꯨꯁꯤꯡ ꯑꯗꯣ ꯊꯥꯡꯅ ꯍꯥꯏꯗꯠ ꯍꯥꯏꯗꯠꯇꯨꯅ ꯑꯋꯥꯕ ꯄꯤꯔꯤ꯫ ꯁꯤꯕ ꯅꯥꯏꯗ꯭ꯔꯕ ꯂꯥꯏꯃꯨꯁꯤꯡ ꯑꯗꯣ ꯊꯥꯡꯅ ꯌꯥꯟꯕꯒꯤ ꯆꯩꯅꯥꯈꯣꯜ ꯈꯥꯡꯗꯨꯅ ꯈꯦꯛꯅ ꯂꯥꯎꯅ ꯃꯈꯣꯏ ꯏꯔꯣꯜꯅꯨꯡꯗ ꯂꯨꯞꯂꯤ꯫ ꯑꯗꯨꯕꯨ ꯈꯪꯍꯧꯗꯦ, ꯁꯒꯣꯜꯒꯤ ꯃꯈꯣꯡꯒꯤ ꯈꯣꯡꯊꯤꯜꯗ ꯗꯝ ꯗꯝ ꯂꯥꯎꯅ ꯊꯤꯟꯕꯗ ꯂꯩꯃꯥꯏ ꯑꯗꯣ, ꯍꯥꯏꯕꯗꯤ ꯏꯁꯤꯡꯒꯤ ꯏꯃꯥꯏ ꯑꯗꯣ ꯕꯨꯔꯨꯡ ꯕꯨꯔꯨꯡ ꯁꯧꯒꯠꯂꯛꯇꯨꯅ ꯏꯄꯣꯝ ꯀꯥꯈꯠꯂꯛꯇꯨꯅ ꯏꯁꯤꯡꯒꯤ ꯏꯔꯣꯜꯅꯨꯡꯗ ꯂꯣꯠꯂꯤꯕ ꯂꯥꯏꯃꯨ ꯄꯨꯝꯅꯃꯛ ꯅꯣꯡꯊꯛꯇ ꯀꯟꯅ ꯀꯟꯅ ꯊꯥꯡꯒꯠꯂꯛꯂꯤ꯫ ꯊꯥꯡꯒꯠꯂꯛꯂꯤꯕ ꯂꯥꯏꯃꯨꯁꯤꯡ ꯑꯗꯣ ꯁꯒꯣꯜ ꯊꯧꯔꯛꯂꯤꯕ ꯃꯉꯛ ꯌꯥꯎꯗꯕ ꯂꯥꯏꯃꯨꯁꯤꯡ ꯑꯗꯨꯅ ꯇꯨꯕꯠ ꯇꯨꯕꯠ ꯃꯈꯣꯏꯅ ꯄꯥꯏꯔꯤꯕ ꯊꯥꯡꯁꯥꯡ ꯑꯗꯨꯅ ꯀꯛꯊꯔꯛꯂꯤꯕꯅꯤ꯫ ꯑꯁꯨꯝꯅ ꯇꯧꯔꯛꯄꯗ ꯈ꯭ꯋꯥꯏ ꯃꯌꯥꯝꯒꯤ ꯃꯀꯣꯛ ꯑꯣꯏꯅ ꯂꯩꯔꯤꯕ ꯃꯃꯥꯟꯅꯕ ꯃꯃꯥꯟꯅꯕꯤ ꯃꯈꯣꯏ ꯇꯔꯨꯛꯅ ꯁꯤꯖꯤꯟꯅꯈꯤꯕ ꯁꯅꯥꯒꯤ ꯈꯨꯖꯥꯏ ꯑꯗꯨꯗꯒꯤ ꯑꯣꯟꯈꯤꯕ ꯂꯥꯏꯃꯨ ꯑꯗꯣ ꯃꯁꯥ ꯃꯎ ꯐꯟꯗꯣꯛꯇꯨꯅ ꯂꯥꯏꯖ ꯏꯔꯣꯜꯅꯨꯡꯗ ꯎꯔꯤ ꯋꯥꯔꯤꯅ ꯐꯥꯖꯤꯜꯂꯒ ꯂꯩꯈꯤꯕ ꯑꯗꯨ ꯍꯧꯖꯤꯛꯇꯤ ꯃꯊꯪ ꯃꯊꯪ ꯇꯠꯇꯨꯅ ꯐꯥꯎꯒꯠꯂꯛꯂꯤ꯫ ꯂꯥꯏꯃꯨ ꯑꯗꯨꯅ ꯕꯨꯡ ꯂꯥꯎꯅ ꯐꯥꯎꯒꯠꯂꯛꯄꯗ ꯃꯅꯥꯛ ꯑꯗꯨꯋꯥꯏꯗ ꯀꯣꯏꯗꯨꯅ ꯊꯥꯡꯁꯥꯡ ꯄꯥꯏꯗꯨꯅ ꯂꯩꯔꯝꯕ, ꯂꯥꯟꯊꯦꯡꯅꯔꯝꯕ ꯁꯒꯣꯜ ꯂꯥꯟꯃꯤ ꯃꯉꯛ ꯌꯥꯎꯗꯕꯁꯤꯡ ꯑꯗꯨ ꯐꯟꯗꯣꯛ ꯐꯟꯗꯣꯛꯇꯨꯅ ꯇꯥꯔꯤ꯫ ꯑꯗꯨꯒꯗꯤ ꯈꯪꯍꯧꯗꯅ ꯏꯔꯣꯜꯅꯨꯡꯗꯒꯤ ꯐꯥꯎꯒꯠꯂꯛꯂꯤꯕ ꯁꯅꯥꯒꯤ ꯈꯨꯖꯥꯏ ꯑꯗꯨꯗꯒꯤ ꯑꯣꯟꯈꯤꯕ ꯂꯥꯏꯃꯨ ꯑꯗꯨꯅ ꯁꯒꯣꯜ ꯇꯣꯡꯕ ꯂꯥꯛꯂꯤꯕ ꯂꯥꯏꯃꯨ ꯃꯌꯥꯝ ꯑꯗꯣ ꯃꯍꯥꯛꯅ ꯄꯥꯏ ꯄꯥꯏꯗꯨꯅ ꯂꯪꯈꯤꯕꯗ ꯑꯃꯨꯛ ꯍꯟꯅ ꯍꯜꯂꯛꯈꯤꯗ꯭ꯔꯤ꯫ ꯃꯁꯤꯗꯒꯤꯗꯤ ꯂꯥꯏꯃꯨ ꯑꯗꯨꯅ ꯃꯍꯥꯛꯀꯤ ꯂꯩꯔꯤꯕ ꯃꯆꯥ ꯃꯅꯥꯏ ꯂꯥꯏꯃꯨꯁꯤꯡ ꯑꯗꯨꯒ ꯂꯣꯏꯅꯅ ꯊꯧꯅꯥꯅ ꯂꯩꯔꯤꯕ ꯃꯥꯏꯀꯩ ꯑꯗꯣꯝꯗ ꯉꯪꯗꯨꯅ ꯆꯪꯁꯤꯜꯂꯛꯏ꯫ ꯑꯗꯨꯝꯅ ꯍꯦꯛ ꯆꯪꯁꯤꯜꯂꯛꯄꯒ ꯈꯪꯍꯧꯗꯅ ꯂꯣꯛꯇꯥꯛꯀꯤ ꯏꯁꯤꯡ ꯑꯗꯣ ꯈꯨꯗꯛꯇ ꯁ꯭ꯋꯥꯏ ꯃꯥꯡꯈ꯭ꯔꯦ꯫ ꯑꯉꯛꯄ ꯑꯃꯒ ꯂꯣꯏꯅꯅ ꯁ꯭ꯋꯥꯏ ꯃꯥꯡꯈꯤꯕ ꯑꯁꯤꯗ ꯃꯈꯣꯏ ꯂꯩꯕꯥꯛ ꯂꯩꯀꯪꯗ ꯂꯦꯞꯂꯤ꯫ ꯑꯗꯨꯕꯨ ꯃꯤꯀꯨꯞ ꯈꯔꯒꯤꯅꯤ, ꯀꯨꯏꯅ ꯂꯩꯍꯟꯕ ꯌꯥꯕ ꯅꯠꯇꯦ꯫ ꯑꯗꯨꯝꯅ ꯂꯩꯍꯜꯂꯨꯕ ꯊꯣꯛꯂꯕꯗꯤ ꯂꯣꯛꯇꯥꯛ ꯂꯥꯏꯖ ꯏꯔꯣꯜꯅꯨꯡꯗ ꯂꯩꯖꯕ ꯑꯃꯗꯤ ꯂꯣꯛꯇꯥꯛꯀꯤ ꯏꯔꯣꯜꯅꯨꯡꯗ ꯁꯥꯊꯣꯛꯇꯨꯅ ꯂꯩꯔꯤꯕ ꯈꯣꯌꯨꯝ ꯂꯥꯌꯥꯝꯁꯤꯡ ꯑꯁꯤ ꯃꯥꯏꯀꯩ ꯁꯂꯥꯏ ꯈꯪꯗꯅ ꯆꯦꯟꯒꯗꯧꯔꯤꯕꯅꯤ, ꯉꯥꯎꯒꯗꯧꯔꯤꯕꯅꯤ ꯑꯃꯗꯤ ꯂꯦꯝꯂꯩ ꯉꯥꯔꯝ ꯀꯌꯥ ꯃꯊ꯭ꯋꯥꯏ ꯃꯥꯡꯒꯗꯧꯔꯤꯕꯅꯤ꯫ ꯑꯗꯨꯝꯅ ꯇꯧꯔꯛꯄ ꯑꯗꯨꯗ ꯂꯥꯏꯃꯨꯁꯤꯡ ꯑꯗꯣ ꯉꯥꯏꯍꯥꯛꯇꯪ ꯈꯟꯖꯥꯟꯅꯗꯨꯅ ꯂꯩꯔꯤꯉꯩ ꯈꯨꯗꯛꯇ ꯏꯁꯤꯡ ꯑꯗꯣ ꯁꯝ ꯑꯃꯨꯛ ꯆꯥꯎꯈꯠꯂꯛꯇꯨꯅ ꯍꯥꯟꯅꯒꯤ ꯐꯤꯕꯝꯗ ꯑꯃꯨꯛ ꯂꯩꯔꯤ꯫ ꯑꯁꯤꯒꯨꯝꯂꯕ ꯑꯉꯛꯄ ꯃꯇꯧ ꯑꯁꯤꯗ ꯂꯥꯏꯃꯨ ꯑꯗꯨꯅ ꯅꯣꯛꯂꯒ, "ꯍꯩ, ꯅꯍꯥꯛꯅ ꯇꯧꯔꯤꯕ ꯑꯁꯤꯗꯤ ꯑꯩꯉꯣꯟꯗ ꯀꯔꯤꯁꯨ ꯅꯠꯇꯦ꯫ ꯃꯁꯤꯗꯤ ꯑꯩꯅꯁꯨ ꯉꯝꯕ ꯊꯕꯛꯅꯤꯅꯦ꯫" ꯑꯁꯨꯝꯅ ꯍꯥꯏꯔꯨꯕ ꯑꯗꯨꯗ ꯈꯪꯍꯧꯗꯅ ꯅꯣꯡꯃꯗꯣꯜ ꯊꯛꯇꯒꯤ ꯑꯔꯪꯕ ꯃꯆꯨꯒꯤ ꯃꯉꯥꯜ ꯑꯃꯒ ꯂꯣꯏꯅꯅ ꯀꯔꯤꯒꯨꯝꯕ ꯑꯔꯪꯕ ꯄꯥꯛꯇꯛ ꯇꯧꯕ ꯑꯗꯨꯒ ꯐꯨꯠ 7ꯔꯣꯝ ꯋꯥꯡꯒꯗꯕ, ꯐꯨꯠ 4ꯔꯣꯝ ꯄꯥꯛꯄ ꯑꯗꯨꯒꯨꯝꯂꯕ ꯀꯔꯤꯒꯨꯝꯕ ꯑꯔꯪꯕ ꯑꯃ ꯏꯁꯤꯡꯒꯤ ꯏꯃꯥꯏ ꯑꯗꯨꯗ ꯆꯕꯨꯡ ꯂꯥꯎꯅ ꯇꯥꯁꯤꯜꯂꯤ꯫ ꯑꯗꯨꯝꯅ ꯇꯧꯔꯛꯄꯗꯨꯗ ꯂꯩꯔꯤꯕ ꯇꯤꯟꯃꯨ ꯂꯥꯏꯃꯨ ꯂꯥꯌꯥꯝꯁꯤꯡ ꯑꯗꯨ ꯃꯈꯣꯏ ꯇꯨꯃꯤꯟ ꯇꯨꯃꯤꯟ "ꯀꯩꯅꯣ ꯍꯧꯖꯤꯛ ꯇꯥꯔꯛꯈ꯭ꯔꯤꯕꯗꯨꯕꯨ?" ꯍꯥꯏꯗꯨꯅ ꯇꯥꯔꯛꯈ꯭ꯔꯤꯕ ꯃꯥꯏꯀꯩ ꯑꯗꯣꯝꯗ ꯌꯦꯡꯗꯨꯅ ꯂꯩꯔꯤ꯫ ꯑꯗꯨꯝꯅ ꯂꯩꯔꯤꯉꯩ ꯑꯔꯪꯕ ꯃꯁꯦꯛ ꯃꯉꯥꯜ ꯑꯃꯒ ꯂꯣꯏꯅꯅ ꯃꯈꯨꯠ ꯃꯔꯤ ꯂꯣꯡꯕ, ꯑꯗꯨꯒ ꯌꯦꯡꯕꯗ ꯃꯃꯥꯏ ꯃꯁꯛ ꯑꯃꯠꯇ ꯎꯕ ꯐꯪꯗꯕ ꯃꯉꯥꯜ ꯌꯥꯝꯅ ꯅꯥꯏꯔꯕ ꯂꯥꯏ ꯑꯃ ꯊꯣꯔꯛꯂꯤ꯫ ꯍꯥꯏꯔꯤꯕ ꯂꯥꯏ ꯑꯁꯤ ꯀꯔꯝꯕ ꯃꯈꯜꯒꯤ ꯂꯥꯏ ꯑꯣꯏꯔꯕꯖꯥꯠꯅꯣ ꯍꯥꯏꯗꯨꯅ ꯂꯥꯏꯃꯨꯁꯤꯡ ꯑꯗꯨꯅ ꯈꯟꯅꯔꯤꯉꯩ ꯈꯪꯍꯧꯗꯦ ꯂꯥꯏꯃꯨꯁꯤꯡ ꯑꯗꯨꯒꯤ ꯃꯅꯥꯛ ꯇꯝꯅ ꯆꯣꯡꯁꯤꯜꯂꯛꯈꯤꯕꯗꯨ꯫ ꯑꯗꯨꯕꯨ ꯈꯪꯍꯧꯗꯅ ꯈꯨꯖꯥꯏꯗꯒꯤ ꯑꯣꯟꯈꯤꯕ ꯂꯥꯏꯃꯨ ꯑꯆꯧꯕ, ꯑꯋꯥꯡꯕ, ꯃꯄꯥꯡꯒꯜ ꯀꯜꯂꯕ ꯑꯗꯨꯅ ꯆꯦꯟꯁꯤꯜꯂꯛꯂꯤꯕ ꯃꯉꯥꯜ ꯑꯗꯨꯕꯨ ꯑꯃꯨꯛꯀꯤ ꯈꯨꯠꯊꯥꯗ ꯂꯥꯏꯖ ꯏꯔꯣꯜꯅꯨꯡꯗ ꯅꯝꯁꯤꯟꯈ꯭ꯔꯦ꯫ ꯑꯁꯨꯝꯅ ꯅꯝꯁꯤꯟꯈꯤꯕ ꯑꯗꯨꯗ ꯊꯧꯅꯥ ꯄꯨꯡꯉꯛ ꯉꯛꯏ꯫ ꯑꯔꯪꯕ ꯃꯁꯦꯛ ꯃꯉꯥꯜꯒ ꯂꯣꯏꯅꯅ ꯊꯥꯗꯔꯛꯂꯤꯕ ꯈꯨꯠꯂꯥꯏ ꯑꯁꯤꯕꯨ ꯃꯍꯥꯛꯅ ꯏꯂꯥꯏ ꯂꯥꯏꯅ ꯉꯥꯛꯈꯤꯕ ꯑꯁꯤꯗ꯫ ꯃꯁꯤꯗꯒꯤꯗꯤ ꯊꯧꯅꯥꯅ, "ꯐꯔꯦ, ꯐꯔꯦ, ꯑꯗꯨ ꯑꯣꯏꯔꯕꯗꯤ ꯅꯍꯥꯛꯅ ꯉꯥꯛꯇꯅ ꯀꯌꯥ ꯀꯨꯏꯅ ꯉꯥꯛꯄ ꯉꯝꯕꯒꯦ ꯍꯥꯏꯕꯗꯨ ꯌꯦꯡꯕ ꯇꯥꯔꯤ"꯫ ꯑꯁꯨꯝꯅ ꯈꯜꯂꯒ ꯃꯍꯥꯛꯅ ꯂꯥꯏꯖ ꯏꯔꯣꯟꯅꯨꯡ ꯑꯗꯨꯒꯤ ꯃꯊꯛꯇ ꯈꯨꯕꯥꯛ ꯑꯗꯨꯅ ꯊꯝꯃꯤ꯫ ꯑꯁꯨꯝꯅ ꯈꯨꯕꯥꯛ ꯑꯗꯨ ꯊꯝꯂꯨꯕꯗꯒꯤꯗꯤ ꯂꯥꯏꯖ ꯏꯔꯣꯟꯅꯨꯡ ꯑꯗꯣ ꯃꯆꯤꯟ ꯇꯨꯝꯂꯕ ꯇꯤꯡꯈꯪꯒꯨꯝꯅ ꯂꯣꯏꯅꯃꯛ ꯊꯤꯡꯀꯠꯂꯛꯂꯤ꯫ ꯑꯁꯨꯝꯅ ꯏꯁꯤꯡꯁꯤꯡ ꯑꯗꯨ ꯇꯤꯡꯈꯪ ꯄꯥꯜꯂꯛꯄ ꯑꯗꯨꯗ ꯃꯌꯥꯝ ꯄꯨꯝꯅꯃꯛ, ꯍꯥꯏꯕꯗꯤ ꯇꯤꯟꯃꯨ ꯂꯥꯏꯃꯨꯁꯤꯡ ꯑꯗꯣ ꯉꯛꯄꯗ ꯊꯦꯡꯂꯤ꯫ ꯑꯗꯨꯒꯗꯤ ꯉꯁꯥꯏ ꯈꯨꯖꯥꯏꯗꯒꯤ ꯑꯣꯟꯈꯤꯕ ꯂꯥꯏꯃꯨ ꯑꯗꯨꯅ ꯊꯥꯕꯗ ꯏꯔꯣꯟꯅꯨꯡꯗ ꯂꯨꯞꯈ꯭ꯔꯕ ꯑꯔꯪꯕ ꯃꯉꯥꯜ ꯑꯗꯣ ꯇꯞꯅ ꯐꯥꯎꯒꯠꯂꯛꯂꯤ꯫ ꯑꯁꯨꯝꯅ ꯐꯥꯎꯒꯠꯂꯛꯂꯒ ꯂꯩꯔꯤꯕ ꯂꯥꯏꯃꯨꯁꯤꯡ ꯑꯗꯨꯒꯤ ꯑꯀꯣꯏꯕꯗ ꯀꯣꯏꯅ ꯀꯣꯏꯅ ꯎꯪꯗꯨꯅ ꯈꯣꯡꯂꯩ ꯊꯨꯅ ꯌꯥꯡꯅ ꯆꯦꯟꯗꯨꯅ ꯑꯆꯧꯕ ꯅꯣꯡꯂꯩ ꯑꯃ ꯁꯦꯝꯕ ꯍꯧꯔꯛꯂꯤ꯫ ꯇꯧꯔꯛꯂꯤꯕ ꯑꯁꯤꯗ ꯊꯧꯅꯥꯅꯁꯨ ꯉꯛꯆꯕ ꯄꯣꯛꯂꯤ꯫ "ꯀꯔꯤꯅꯣ, ꯑꯩꯅ ꯀꯧꯊꯣꯛꯂꯨꯔꯤꯕ ꯂꯥꯏ ꯑꯁꯤꯗꯤ ꯑꯁꯨꯛ ꯌꯧꯅ ꯄꯥꯡꯒꯜ ꯀꯜꯂꯝꯒꯅꯤ ꯍꯥꯏꯕꯁꯤꯗꯤ ꯑꯩꯅ ꯐꯥꯎꯕ ꯈꯪꯗꯦ꯫ ꯑꯗꯨꯒ ꯀꯔꯤꯅꯣ ꯃꯍꯥꯛꯅ ꯇꯧꯔꯛꯂꯤꯕꯁꯤꯗꯤ?" ꯑꯁꯨꯝꯅ ꯈꯟꯗꯨꯅ ꯂꯩꯔꯤꯉꯩ ꯈꯪꯍꯧꯗꯅ ꯃꯍꯥꯛꯅ ꯀꯣꯏꯁꯤꯜꯂꯤꯕ ꯅꯣꯡꯂꯩ ꯑꯗꯨꯒꯤ ꯃꯅꯨꯡ ꯑꯗꯨꯗ ꯑꯀꯟꯕ ꯃꯑꯣꯡꯗ ꯑꯈꯥꯛ ꯑꯔꯥꯎ ꯀꯌꯥ ꯍꯩꯊꯔꯛꯂꯤ꯫ ꯈꯨꯔꯛ ꯍꯥꯡꯗꯅ ꯍꯩꯊꯔꯛꯂꯤꯕ ꯑꯈꯥꯛ ꯑꯔꯥꯎꯒꯤ ꯃꯩꯔꯤꯁꯤꯡ ꯑꯗꯨꯅ ꯂꯥꯏꯃꯨꯁꯤꯡ ꯑꯗꯨꯗ ꯊꯥꯕꯗ ꯇꯤꯟꯃꯨ ꯂꯥꯏꯃꯨ ꯄꯨꯝꯅꯃꯛ ꯑꯗꯣ ꯃꯥꯏꯀꯩ ꯁꯂꯥꯏ ꯈꯪꯗꯅ ꯆꯦꯜꯂꯤ꯫ ꯑꯗꯨꯕꯨ ꯎꯪꯗꯨꯅ ꯂꯩꯔꯤꯕ ꯅꯣꯡꯂꯩ ꯅꯨꯡꯁꯤꯠ ꯑꯗꯨꯒꯤ ꯑꯀꯣꯏꯕꯗꯗꯤ ꯍꯦꯟꯗꯣꯛꯈꯤꯕ ꯉꯝꯗ꯭ꯔꯗꯨꯅ ꯃꯈꯣꯏ ꯏꯔꯣꯟꯅꯨꯡꯗ ꯂꯣꯠꯅꯅꯕ ꯍꯣꯠꯅꯔꯤ꯫ ꯑꯗꯨꯝꯅ ꯏꯔꯣꯟꯅꯨꯡꯗ ꯂꯣꯠꯅꯅꯕ ꯍꯣꯠꯅꯔꯕꯁꯨ ꯀꯔꯤ ꯑꯃꯠꯇ ꯎꯄꯥꯏ ꯂꯩꯔꯝꯗꯦ꯫ ꯏꯔꯣꯟꯅꯨꯡꯗ ꯂꯣꯠꯂꯕꯁꯨ ꯑꯈꯥꯛ ꯑꯔꯥꯎ ꯑꯗꯨꯒꯤ ꯆꯩꯅꯥꯈꯣꯜꯗꯤ ꯑꯗꯨꯃꯛ ꯐꯪꯂꯤ꯫ ꯃꯗꯨ ꯎꯕꯗ ꯊꯧꯅꯥ ꯐꯥꯎꯕ ꯂꯦꯞꯂꯗꯨꯅ ꯌꯦꯡꯉꯛꯂꯤ꯫ "ꯀꯔꯤꯅꯣ, ꯑꯩꯅ ꯀꯧꯊꯣꯛꯂꯨꯔꯤꯕ ꯂꯥꯏ ꯑꯁꯤꯗꯤ ꯑꯁꯨꯛꯀꯤ ꯃꯇꯤꯛ ꯃꯄꯥꯡꯒꯜ ꯀꯜꯂꯦꯗꯅ꯫ ꯑꯩꯅ ꯐꯥꯎꯕ ꯈꯜꯂꯨꯗꯕꯒꯤ ꯆꯥꯡꯗ ꯃꯍꯥꯛꯅ ꯑꯁꯤ ꯌꯧꯅ ꯃꯄꯥꯡꯒꯜ ꯀꯜꯂꯝꯕ ꯍꯥꯏꯕꯁꯤꯗꯤ ꯑꯉꯛꯄꯒꯤ ꯃꯁꯛꯅꯤ"꯫ ꯑꯁꯨꯝꯅ ꯈꯟꯗꯨꯅ ꯂꯩꯔꯤꯉꯩ ꯍꯧꯖꯤꯛ ꯀꯧꯊꯣꯛꯈꯤꯕ ꯑꯔꯪꯕ ꯃꯆꯨꯒꯤ ꯃꯉꯥꯜ ꯅꯥꯏꯅ ꯉꯥꯜꯂꯤꯕ ꯂꯥꯏ ꯑꯗꯨꯅ ꯂꯩꯔꯤꯕꯁꯤꯡ ꯑꯗꯨꯗ ꯂꯥꯎꯔꯛꯂꯤ, "ꯍꯧꯖꯤꯛꯇꯤ ꯅꯈꯣꯏ ꯑꯩꯉꯣꯟꯗ ꯆꯪꯖꯔꯛꯄ ꯅꯠꯇꯅ ꯀꯔꯤꯁꯨ ꯎꯄꯥꯏ ꯂꯩꯔꯣꯏ꯫ ꯑꯩꯅ ꯅꯈꯣꯏꯗ ꯑꯁꯨꯝꯅ ꯑꯁꯨꯝ ꯊꯥꯖꯗꯨꯅ ꯂꯩꯕ ꯇꯥꯔꯕꯗꯤ ꯅꯈꯣꯏ ꯁꯨꯡꯁꯣꯏ ꯁꯣꯏꯗꯅ ꯁꯤꯔꯒꯅꯤ꯫ ꯅꯈꯣꯏꯅ ꯀꯔꯤꯒꯨꯝꯕ ꯃꯇꯝꯗ ꯂꯩꯔꯤꯕ ꯖꯒꯥ ꯑꯗꯨꯗꯒꯤ ꯑꯇꯣꯞꯄ ꯅꯣꯔꯣꯛꯇ ꯂꯩꯔꯕꯗꯤ ꯅꯈꯣꯏ ꯁꯣꯏꯗꯅꯃꯛꯀꯤ ꯑꯋꯥꯐꯝꯗ ꯇꯥꯔꯒꯅꯤ꯫ ꯑꯗꯨꯒꯤꯁꯨ ꯃꯊꯛꯇ ꯅꯈꯣꯏ ꯄꯨꯝꯅꯃꯛ ꯁꯔꯒꯗ ꯂꯩꯕꯗꯤ ꯂꯥꯏꯔꯗꯅ ꯀꯔꯤꯃꯠꯇ ꯁꯤꯖꯤꯟꯅꯕꯁꯨ ꯌꯥꯔꯔꯣꯏ, ꯆꯥꯛꯊꯥꯛꯁꯨ ꯐꯪꯂꯔꯣꯏ, ꯅꯄꯨꯟꯁꯤ ꯆꯨꯞꯄ ꯋꯥꯗꯨꯅ ꯂꯩꯔꯒꯅꯤ꯫ ꯑꯗꯨꯅ ꯑꯃꯥꯏꯕ ꯅꯣꯡꯊꯣꯟꯗ ꯅꯈꯣꯏ ꯄꯨꯝꯅꯃꯛ ꯆꯪꯖꯗꯨꯅ ꯃꯍꯥꯛꯅ ꯍꯥꯏꯔꯤꯕ ꯋꯥꯐꯝ ꯑꯗꯣ ꯅꯈꯣꯏꯅ ꯌꯥꯔꯣ꯫ ꯅꯠꯇꯕ ꯇꯥꯔꯕꯗꯤ ꯅꯈꯣꯏ ꯁꯨꯡꯁꯣꯏ ꯁꯣꯏꯗꯅ ꯑꯋꯥꯐꯝꯗ ꯇꯥꯔꯒꯅꯤ꯫" ꯑꯁꯨꯝꯅ ꯂꯥꯎꯔꯛꯄꯗꯨꯗ ꯂꯥꯏꯃꯨꯁꯤꯡ ꯑꯗꯨꯒꯤ ꯂꯣꯏꯅꯃꯛ ꯊꯧꯅꯥꯗ ꯆꯪꯖꯔꯛꯂꯤ꯫ ꯑꯗꯨꯕꯨ ꯁꯅꯥꯒꯤ ꯈꯨꯖꯥꯏ ꯑꯗꯨꯗꯒꯤ ꯑꯣꯟꯈꯤꯕ ꯂꯥꯏꯃꯨ ꯑꯗꯨꯗꯤ ꯃꯍꯥꯛ ꯀꯩꯗꯧꯅꯨꯡꯗ ꯆꯪꯖꯔꯣꯏ ꯍꯥꯏꯗꯨꯅ ꯂꯦꯞꯇꯨꯅ ꯑꯗꯨꯃꯛ ꯂꯩꯔꯦ꯫ ꯑꯗꯨꯝꯅ ꯃꯍꯥꯛꯅ ꯂꯦꯞꯂꯒ ꯂꯩꯕ ꯑꯗꯨꯗ ꯊꯧꯅꯥꯅ, "ꯍꯥꯏ, ꯅꯪꯕꯨ ꯉꯁꯥꯏꯗꯒꯤ ꯂꯥꯎꯔꯤꯕꯁꯤ ꯀꯔꯤꯝꯇ ꯇꯥꯗꯕ꯭ꯔꯥ? ꯂꯥꯟꯐꯝ ꯑꯁꯤ ꯅꯍꯥꯛ ꯃꯥꯏꯊꯤꯔꯒꯅꯤ꯫ ꯃꯔꯝ ꯑꯗꯨꯅ ꯑꯩꯉꯣꯟꯗ ꯆꯪꯖꯔꯛꯄꯅ ꯍꯦꯟꯅ ꯐꯒꯅꯤ꯫" ꯑꯁꯨꯝꯅ ꯍꯥꯏꯔꯛꯄꯗ ꯁꯅꯥꯒꯤ ꯈꯨꯖꯥꯏꯗꯒꯤ ꯑꯣꯟꯈꯤꯕ ꯂꯥꯏꯃꯨ ꯑꯗꯨꯅ, "ꯍꯥꯏ, ꯊꯧꯅꯥ ꯐꯕ ꯑꯃꯥꯏꯕ, ꯅꯍꯥꯛꯅ ꯀꯔꯤꯒꯤꯗꯃꯛꯇ ꯅꯪꯅꯗꯤ ꯉꯝꯗ꯭ꯔꯒ ꯑꯇꯣꯞꯄ ꯅꯦꯛꯇꯨꯅ ꯑꯩꯒ ꯂꯝꯕꯥ ꯇꯧꯍꯜꯂꯤꯕꯅꯣ? ꯅꯪꯅꯕꯨ ꯅꯔꯤꯜ ꯂꯩꯔꯕꯗꯤ ꯑꯩꯒ ꯅꯪꯒ ꯑꯣꯏꯅ ꯂꯝꯕꯥ ꯇꯧꯁꯤ꯫ ꯀꯔꯤꯒꯤ ꯅꯍꯥꯛꯅ ꯑꯇꯣꯞꯄꯕꯨ ꯅꯦꯛꯂꯤꯕꯅꯣ?" ꯑꯁꯨꯝꯅ ꯍꯥꯏꯔꯛꯄꯗ ꯊꯧꯅꯥꯅ ꯍꯧꯅ ꯅꯣꯛꯂꯒ, "ꯍꯥꯏ ꯑꯄꯪꯕ, ꯅꯪꯅ ꯅꯃꯨ ꯇꯥꯏꯕꯪꯗ ꯅꯪꯒꯤ ꯃꯌꯥꯅ ꯁꯨꯝꯍꯠꯇꯨꯅ ꯉꯥꯎꯍꯟꯗꯨꯅ ꯄꯨꯕꯒꯨꯝ ꯑꯩꯕꯨꯁꯨ ꯅꯪꯒꯤ ꯋꯥꯍꯩ ꯋꯥꯇꯥꯅ ꯑꯩꯕꯨ ꯄꯪꯊꯍꯟꯒꯦ ꯈꯜꯂꯤꯕ꯭ꯔꯥ? ꯅꯪꯁꯨ ꯅꯪꯒꯤ ꯑꯣꯏꯕ ꯂꯥꯂꯣꯡ ꯀꯌꯥ ꯌꯥꯟꯗꯨꯅ ꯌꯦꯡꯉꯨ, ꯂꯩꯔꯤꯕ ꯇꯤꯟꯃꯨ ꯂꯥꯏꯃꯨꯁꯤꯡ ꯑꯁꯤ ꯅꯍꯥꯛꯅ ꯈꯣꯝꯒꯠꯇꯨꯅ ꯃꯔꯥꯜ ꯂꯩꯖꯗ꯭ꯔꯕ ꯃꯌꯥ ꯂꯝꯕꯥ ꯀꯌꯥꯕꯨ ꯅꯍꯥꯛꯅ ꯀꯧꯁꯤꯟꯗꯨꯅ ꯑꯩꯒꯤ ꯂꯝꯕꯥ ꯇꯧꯅꯕꯒꯤꯗꯃꯛꯇ ꯁꯦꯝꯂꯤ꯫ ꯃꯄꯥꯡꯒꯜ ꯌꯥꯎꯗꯕ ꯑꯃꯗꯤ ꯃꯈꯣꯏꯒꯤ ꯃꯁꯥꯗ ꯃꯄꯥꯡꯒꯜ ꯂꯩꯖꯗꯕ, ꯁꯛꯇꯤ ꯂꯩꯇꯕꯁꯤꯡ ꯑꯁꯤ ꯅꯈꯣꯏꯅ ꯈꯣꯝꯖꯤꯜꯂꯒ ꯀꯔꯤꯒꯤꯗꯃꯛꯇ ꯅꯈꯣꯏꯅ ꯁꯤꯖꯤꯟꯅꯔꯤꯕꯅꯣ? ꯍꯧꯖꯤꯛꯇꯤ ꯃꯗꯨꯒꯤ ꯃꯇꯝ ꯂꯣꯏꯔꯦ꯫ ꯌꯦꯡꯉꯨ, ꯃꯈꯣꯏ ꯄꯨꯝꯅꯃꯛ ꯑꯩꯒ ꯂꯥꯟꯊꯦꯡꯅꯕꯗ ꯃꯥꯏꯊꯤꯔꯦ ꯈꯟꯗꯨꯅ ꯑꯩꯒꯤ ꯏꯅꯥꯛꯇ ꯂꯦꯞꯇꯨꯅ ꯅꯣꯂꯨꯛꯅ ꯂꯩꯔꯤꯕ ꯑꯁꯤꯅꯤ꯫ ꯃꯐꯝ ꯑꯁꯤꯗ ꯅꯉꯛ ꯊꯦꯛꯀꯠꯇꯨꯅ ꯋꯥ ꯉꯥꯡꯂꯤꯕ ꯅꯍꯥꯛ ꯈꯛꯇꯅꯤ꯫ ꯑꯗꯨꯅ ꯑꯩꯅ ꯍꯥꯏꯔꯤꯕꯁꯤꯅꯤ, ꯃꯁꯤꯗꯤ ꯃꯥꯒꯤ ꯃꯥꯒꯤ ꯉꯝꯖꯕ ꯃꯑꯣꯡꯗ ꯈꯨꯠꯂꯥꯏ ꯁꯤꯖꯤꯟꯅꯔꯛꯂꯤꯕꯅꯤ꯫ ꯃꯁꯤꯗ ꯅꯍꯥꯛꯅ ꯈꯟꯊꯕꯒꯤ ꯃꯊꯧ ꯇꯥꯗꯦ꯫ ꯅꯪ ꯑꯩ ꯂꯝꯕꯥ ꯇꯧꯕꯒꯤ ꯃꯊꯧ ꯇꯥꯗꯦ꯫ ꯍꯧꯖꯤꯛ ꯁꯣꯛꯅꯔꯤꯕ ꯂꯥꯟ ꯑꯁꯤ ꯅꯪ ꯑꯩ ꯁꯣꯛꯅꯕꯒ ꯆꯞ ꯃꯥꯟꯅꯩ꯫ ꯂꯥꯟꯐꯝ ꯑꯁꯤꯗ ꯅꯍꯥꯛ ꯃꯥꯏꯊꯤꯔꯕꯅꯤꯅ ꯑꯩꯅ ꯍꯥꯏꯕ ꯏꯟꯒꯗꯕꯅꯤ꯫ ꯑꯗꯨꯅ ꯑꯩꯅ ꯍꯥꯏꯕꯁꯤ ꯏꯟꯗꯨꯅ ꯁꯦ, ꯑꯩꯅ ꯄꯨꯔꯛꯂꯤꯕ ꯆꯐꯨ ꯑꯍꯤꯡꯕꯁꯤꯗ ꯅꯍꯥꯛ ꯆꯪꯂꯣ꯫" ꯑꯁꯨꯝꯅ ꯍꯥꯏꯔꯛꯄꯗ ꯂꯥꯏꯃꯨ ꯁꯅꯥꯒꯤ ꯈꯨꯖꯥꯏ ꯑꯗꯨꯗꯒꯤ ꯑꯣꯜꯂꯛꯄ ꯑꯗꯨꯅ ꯍꯧꯅ ꯍꯧꯅ ꯅꯣꯛꯂꯒ, "ꯀꯔꯤ? ꯀꯔꯤꯁꯨ ꯂꯩꯇ꯭ꯔꯕ ꯅꯃꯨ ꯇꯥꯏꯕꯪ ꯃꯤ ꯅꯍꯥꯛꯅ ꯍꯥꯏꯔꯒ ꯑꯩꯅ ꯍꯦꯛꯇꯃꯛ ꯏꯟꯒꯗ꯭ꯔꯥ? ꯑꯗꯨ ꯑꯣꯏꯔꯕꯗꯤ ꯐꯔꯦ, ꯉꯁꯥꯏꯗꯒꯤ ꯌꯦꯡꯒꯦ ꯌꯥꯎꯅ ꯌꯦꯡꯂꯤꯕꯅꯤ꯫ ꯅꯣꯡꯃꯗꯣꯟꯊꯛꯇ ꯑꯔꯪꯕ ꯃꯉꯥꯜꯒꯨꯝꯅ ꯉꯥꯟꯗꯨꯅ ꯂꯩꯔꯤꯕ ꯑꯁꯦ ꯀꯅꯥꯅꯣ ꯍꯥꯏꯕꯗꯨ ꯑꯩꯉꯣꯟꯗ ꯁꯦꯡꯅ ꯍꯥꯏꯌꯨ꯫ ꯃꯗꯨ ꯈꯪꯂꯒ ꯑꯩꯒ ꯃꯥꯒ ꯂꯝꯕꯥ ꯇꯧꯒꯗꯧꯔꯤꯕꯅꯤ꯫ ꯑꯗꯨ ꯐꯥꯎꯕꯗꯤ ꯅꯍꯥꯛꯁꯨ ꯍꯥꯏꯕ ꯌꯥꯏꯅ꯫" ꯑꯗꯨꯝꯅ ꯍꯥꯏꯔꯛꯄꯗ ꯊꯧꯅꯥꯅ, "ꯃꯗꯨ ꯈꯪꯂꯒ ꯅꯍꯥꯛꯀꯤ ꯀꯔꯤ ꯀꯥꯟꯅꯕꯅꯣ? ꯃꯥꯏꯊꯤꯔꯒ ꯂꯩꯔꯒꯗꯕ ꯅꯍꯥꯛꯅ ꯀꯔꯤꯒꯤꯗꯃꯛ ꯑꯗꯨꯕꯨ ꯈꯪꯅꯤꯡꯂꯤꯕꯅꯣ?" ꯑꯗꯨꯝꯅ ꯍꯥꯏꯔꯛꯄꯗ ꯃꯊꯛꯇ ꯉꯥꯟꯗꯨꯅ ꯂꯩꯔꯤꯕ ꯂꯥꯏ ꯑꯗꯨꯅ ꯍꯥꯏꯔꯛꯏ, "ꯍꯥꯏ ꯑꯄꯪꯕ, ꯑꯩ ꯐꯥꯎꯕ ꯃꯁꯛ ꯈꯪꯗꯕ ꯅꯍꯥꯛꯅ ꯀꯔꯝꯅ ꯊꯧꯅꯥꯒ ꯂꯥꯟꯊꯦꯡꯅꯒꯦ ꯈꯜꯂꯤꯕꯅꯣ? ꯅꯍꯥꯛꯇꯤ ꯆꯐꯨ ꯑꯁꯤꯗ ꯌꯥꯎꯔꯒ ꯀꯅꯥ ꯈꯪꯍꯟ ꯎꯍꯟꯗꯕ ꯖꯒꯥ ꯑꯃꯗ ꯐꯨꯝꯖꯤꯟꯗꯨꯅ ꯊꯝꯈꯤꯕꯅ ꯃꯇꯤꯛ ꯆꯥꯕꯅꯤ꯫ ꯇꯥꯖꯧ ꯍꯥꯏꯕꯤꯒꯦ, ꯑꯩꯍꯥꯛꯁꯦ ꯅꯣꯡꯊꯥꯡꯂꯩꯕꯒꯤ ꯃꯆꯥꯅꯤ꯫" ꯑꯁꯨꯝꯅ ꯍꯥꯏꯔꯛꯄꯗ ꯁꯅꯥꯒꯤ ꯈꯨꯖꯥꯏꯗꯒꯤ ꯑꯣꯟꯈꯤꯕ ꯂꯥꯏꯃꯨ ꯑꯗꯨꯅ ꯅꯣꯡꯃꯗꯣꯟꯊꯛꯇ ꯌꯦꯡꯈꯠꯂꯛꯂꯤ, ꯑꯗꯨꯕꯨ ꯃꯉꯥꯜ ꯃꯌꯥꯝꯗꯨꯅ ꯎꯕꯗꯤ ꯐꯪꯗꯦ, ꯃꯉꯥꯜ ꯑꯣꯏꯅ ꯎꯕꯒꯤ ꯋꯥꯅꯤ꯫ ꯃꯁꯤꯗꯒꯤꯗꯤ ꯂꯥꯏꯃꯨ ꯑꯗꯨꯅ, "ꯐꯔꯦ, ꯑꯗꯨ ꯑꯣꯏꯔꯕꯗꯤ ꯅꯍꯥꯛꯅꯁꯨ ꯅꯪꯅ ꯑꯩꯕꯨ ꯉꯝꯂꯒ ꯅꯝꯁꯤꯟꯗꯨꯅ ꯆꯐꯨ ꯑꯁꯤꯗ ꯍꯥꯞꯂꯣ, ꯑꯗꯨꯒ ꯑꯩꯅꯁꯨ ꯉꯝꯗꯨꯅ ꯅꯍꯥꯛꯄꯨ ꯃꯇꯝ ꯆꯨꯞꯄꯒꯤ ꯑꯣꯏꯅ ꯂꯩꯅꯨꯡꯗ ꯅꯝꯁꯤꯟꯗꯨꯅ ꯏꯔꯣꯜꯅꯨꯡꯗ ꯂꯣꯠꯁꯤꯟꯗꯨꯅ ꯊꯝꯂꯒꯦ꯫" ꯑꯁꯨꯝꯅ ꯍꯥꯏꯔꯝꯂꯒ ꯑꯃꯨꯕ ꯃꯩꯈꯨ ꯆꯕꯨꯜ ꯑꯣꯏꯅ ꯁ꯭ꯋꯥꯏ ꯃꯥꯡꯈꯤꯗꯨꯅ ꯅꯣꯡꯃꯗꯣꯟꯊꯛꯇ ꯄꯨꯡꯄꯥꯛ ꯄꯥꯛꯅ ꯁꯟꯗꯣꯛꯈ꯭ꯔꯤ꯫ ꯇꯧꯔꯛꯂꯤꯕ ꯑꯁꯤꯗ ꯊꯧꯅꯥꯅꯁꯨ ꯈꯪꯂꯤ, ꯂꯥꯏꯃꯨ ꯑꯁꯤꯅ ꯈ꯭ꯋꯥꯏꯗꯒꯤ ꯑꯔꯣꯏꯕ ꯂꯥꯟꯐꯝ ꯑꯗꯣ ꯍꯣꯠꯅꯔꯛꯀꯗꯧꯔꯤ ꯍꯥꯏꯕꯁꯤ꯫ ꯃꯁꯤꯗꯒꯤ ꯊꯧꯅꯥꯁꯨ ꯁꯦꯝ ꯁꯥꯗꯨꯅ ꯂꯩꯈ꯭ꯔꯦ꯫ ꯑꯗꯨꯃ ꯂꯩꯔꯤꯉꯩ ꯈꯪꯍꯧꯗꯅ ꯑꯃꯨꯕ ꯃꯩꯈꯨꯅ ꯄꯥꯛ ꯁꯟꯅ ꯁꯟꯗꯣꯛꯈ꯭ꯔꯕ ꯑꯇꯤꯌꯥ ꯃꯊꯛ, ꯍꯥꯏꯕꯗꯤ ꯅꯣꯡꯊꯥꯡꯂꯩꯃꯒꯤ ꯃꯆꯥꯅꯨꯄꯥ ꯑꯗꯨꯅ ꯁꯟꯗꯣꯛꯈ꯭ꯔꯤꯕ, ꯎꯪꯗꯨꯅ ꯊꯝꯂꯤꯕ ꯅꯣꯡꯂꯩ ꯑꯗꯨꯒꯤ ꯑꯀꯣꯏꯕ ꯑꯗꯨꯒꯤ ꯃꯅꯨꯡꯗ ꯂꯩꯔꯤꯕ ꯑꯃꯨꯕ ꯃꯄꯩ ꯃꯄꯩꯁꯤꯡ ꯑꯗꯨꯒꯤ ꯃꯔꯛꯇꯒꯤ ꯃꯆꯤꯟ ꯇꯨꯝꯕ ꯑꯃꯨꯕ ꯃꯆꯨꯒꯤ ꯇꯥ ꯃꯌꯥꯝ ꯑꯃ ꯅꯣꯡ ꯆꯨꯕꯒꯨꯝ ꯍꯩꯊꯔꯛꯂꯤ꯫ ꯑꯗꯨꯝꯅ ꯇꯧꯔꯛꯄꯗ ꯊꯧꯅꯥ ꯁꯣꯏꯗꯅ ꯁꯤꯕ ꯇꯥꯔꯦ ꯈꯜꯂꯗꯨꯅ ꯃꯍꯥꯛꯀꯤꯁꯨ ꯂꯩꯋꯥ ꯃꯟꯇ꯭ꯔ ꯀꯌꯥ ꯁꯤꯖꯤꯟꯅꯗꯨꯅ ꯃꯍꯥꯛꯀꯤ ꯂꯣꯛꯇꯥꯛꯀꯤ ꯏꯔꯣꯜꯅꯨꯡꯗꯒꯤ ꯆꯥꯎꯔꯕ ꯎꯟꯒꯤ ꯃꯄꯥꯛ ꯑꯃꯕꯨ ꯅꯣꯡꯊꯛ ꯑꯗꯨꯗ ꯄꯥꯏꯈꯠꯂꯛꯇꯨꯅ ꯃꯍꯥꯛꯀꯤ ꯃꯄꯥꯗ ꯉꯥꯛꯇꯨꯅ ꯊꯝꯂꯤ꯫ ꯑꯗꯨꯝꯅ ꯇꯧꯔꯛꯄ ꯑꯗꯨꯗ ꯁꯣꯝꯗ ꯂꯩꯔꯤꯕ ꯑꯔꯪꯕ ꯃꯆꯨꯒꯤ ꯃꯉꯥꯜꯒ ꯂꯣꯏꯅꯅ ꯂꯩꯔꯤꯕ ꯅꯣꯡꯊꯥꯡꯂꯩꯃꯒꯤ ꯃꯆꯥ ꯑꯗꯨꯅ ꯈꯪꯍꯧꯗꯅ ꯃꯐꯝ ꯑꯗꯨꯃꯛꯇꯗ ꯅꯣꯡꯊꯥꯡ ꯀꯌꯥ ꯈꯥꯛꯊꯔꯛꯂꯤ꯫ ꯑꯁꯨꯝꯅ ꯈꯥꯛꯊꯔꯛꯄ ꯑꯗꯨꯗ ꯃꯐꯝ ꯑꯗꯨꯋꯥꯏꯗ ꯂꯩꯔꯤꯕ ꯇꯤꯟꯃꯨ ꯂꯥꯏꯃꯨꯁꯤꯡ ꯑꯃꯗꯤ ꯅꯣꯡꯊꯛꯇ ꯎꯪꯗꯨꯅ ꯄꯥꯏꯗꯨꯅ ꯑꯃꯨꯕ ꯃꯩꯈꯨ ꯆꯕꯨꯜ ꯑꯣꯏꯅ ꯃꯃꯤ ꯑꯣꯏꯅ ꯁꯟꯗꯣꯛꯇꯨꯅ ꯊꯝꯂꯤꯕ ꯃꯩꯈꯨꯁꯤꯡ ꯑꯗꯣ ꯍꯧꯖꯤꯛꯇꯤ ꯅꯣꯡꯊꯥꯡꯁꯤꯡ ꯑꯗꯨꯅ ꯆꯥꯛꯊꯦꯛꯄꯗꯨꯗ ꯈꯥꯡꯕ ꯉꯝꯗ꯭ꯔꯕ ꯃꯥꯜꯂꯤ꯫ ꯂꯥꯏꯖ ꯏꯔꯣꯟꯅꯨꯡꯗ ꯇꯥꯁꯤꯜꯂꯛꯂꯤ꯫ ꯑꯁꯨꯝꯅ ꯇꯧꯔꯛꯄꯗꯨꯗ ꯊꯧꯅꯥꯅ, "ꯀꯥꯟꯅꯗꯕꯗ ꯑꯩꯈꯣꯏꯕꯨ ꯃꯇꯝ ꯃꯥꯡꯍꯜꯂꯤ꯫ ꯍꯧꯖꯤꯛꯇꯤ ꯅꯪꯕꯨ ꯑꯩꯈꯣꯏꯅ ꯁꯣꯏꯗꯅꯃꯛꯀꯤ ꯐꯥꯖꯤꯜꯂꯒꯅꯤ꯫" ꯑꯁꯨꯝꯅ ꯍꯥꯏꯔꯒ ꯊꯧꯅꯥꯅ ꯃꯆꯤꯟꯗ ꯃꯨꯔꯨꯝ ꯃꯨꯔꯨꯝ ꯈꯔ ꯁꯣꯜꯂꯒ ꯃꯊꯛꯇ ꯄꯥꯏꯗꯨꯅ ꯂꯩꯔꯤꯕ ꯑꯔꯪꯕ ꯃꯉꯥꯜ ꯑꯗꯨꯗ ꯀꯔꯤꯒꯨꯝꯕ ꯋꯥꯐꯝ ꯈꯔ ꯃꯍꯥꯛꯅ ꯍꯥꯏꯈ꯭ꯔꯦ꯫ ꯃꯁꯤꯗꯒꯤꯗꯤ ꯎꯪꯗꯨꯅ ꯂꯩꯔꯤꯕ ꯅꯣꯡꯂꯩ ꯑꯗꯣ ꯑꯁꯨꯝ ꯑꯁꯨꯝ, ꯑꯁꯨꯝ ꯑꯁꯨꯝ ꯄꯤꯛꯁꯤꯜꯂꯛꯂꯤ꯫ ꯑꯗꯨꯃ ꯇꯧꯔꯛꯄꯗ ꯈꯪꯂꯦ, ꯁꯅꯥꯒꯤ ꯈꯨꯖꯥꯏꯗꯒꯤ ꯑꯣꯟꯈꯤꯕ ꯂꯥꯏꯃꯨꯛ ꯑꯗꯨꯅ ꯈꯪꯂꯗꯨꯅ, "ꯍꯧꯖꯤꯛꯇꯤ ꯑꯩꯍꯥꯛ ꯃꯥꯏꯊꯤꯔꯦ꯫ ꯑꯗꯨꯕꯨ ꯃꯁꯤꯅ ꯑꯔꯣꯏꯕꯗꯤ ꯅꯠꯇꯦ꯫ ꯑꯩ ꯁꯨꯡꯁꯣꯏ ꯁꯣꯏꯗꯅ ꯅꯈꯣꯏꯒꯤ ꯅꯊꯛꯇ ꯂꯃꯟ ꯈꯨꯝꯂꯛꯈꯤꯒꯅꯤ꯫" ꯑꯗꯨꯝꯅ ꯍꯥꯏꯔꯨꯕꯗꯨꯗ ꯊꯧꯅꯥꯅ ꯃꯍꯥꯛꯀꯤ ꯃꯊꯛꯇ ꯌꯣꯝꯁꯤꯜꯂꯤꯕ ꯀꯨꯌꯣꯝ ꯑꯗꯣ ꯂꯧꯊꯣꯛꯈ꯭ꯔꯦ꯫ ꯑꯗꯨꯒ ꯍꯤ ꯃꯊꯛ ꯑꯗꯨꯗꯒꯤ ꯏꯃꯥꯏꯗ ꯀꯨꯝꯊꯔꯛꯂꯒ ꯂꯥꯏꯃꯨ ꯑꯗꯨꯒꯤ ꯃꯅꯥꯛꯇ ꯆꯪꯁꯤꯜꯂꯛꯂꯤ꯫ ꯂꯥꯏꯃꯨ ꯑꯗꯨꯒꯤ ꯃꯅꯥꯛꯇ ꯆꯪꯁꯤꯜꯂꯛꯄꯗꯗꯤ ꯂꯥꯏꯃꯨ ꯑꯗꯨꯒꯤ ꯈꯣꯡꯖꯦꯡ ꯋꯥꯏꯗꯅꯤ ꯊꯧꯅꯥꯅ ꯂꯦꯞꯂꯒ ꯂꯩꯔꯤꯕꯁꯤ꯫ ꯋꯥꯡ ꯆꯥꯎꯔꯕ ꯂꯥꯏꯃꯨ ꯑꯗꯨꯒꯤ ꯃꯅꯥꯛꯇ ꯑꯀꯤꯕ ꯂꯩꯇꯅ ꯆꯪꯁꯤꯜꯂꯛꯂꯒ ꯍꯥꯏꯔꯛꯂꯤ, "ꯍꯧꯖꯤꯛꯇꯤ ꯅꯍꯥꯛ ꯃꯥꯏꯊꯤꯔꯕꯅꯤꯅ ꯑꯩꯅ ꯍꯥꯏꯕ ꯌꯥꯔꯣ꯫ ꯆꯐꯨ ꯑꯁꯤꯒꯤ ꯃꯅꯨꯡꯗ ꯅꯍꯥꯛ ꯆꯪꯉꯛꯂꯣ꯫" ꯑꯗꯨꯝꯅ ꯍꯥꯏꯔꯛꯄꯗ ꯁꯅꯥꯒꯤ ꯈꯨꯖꯥꯏꯗꯒꯤ ꯑꯣꯟꯈꯤꯕ ꯂꯥꯏꯃꯨ ꯑꯗꯨꯅ ꯇꯥꯟꯖꯥ ꯑꯁꯤ ꯆꯞ ꯆꯥꯔꯦ ꯈꯜꯂꯗꯨꯅ ꯃꯍꯥꯛꯀꯤ ꯆꯥꯎꯔꯕ ꯂꯨꯝꯂꯕ ꯈꯣꯡꯄꯥꯛ ꯑꯗꯨꯅ ꯃꯍꯥꯛꯅ ꯅꯦꯠꯊꯒꯦ ꯍꯥꯏꯗꯨꯅ ꯊꯧꯅꯥꯒꯤ ꯃꯊꯛꯇ ꯍꯦꯛ ꯅꯦꯠꯊꯔꯛꯄꯗ ꯊꯧꯅꯥꯅ ꯌꯥꯝꯅ ꯊꯨꯅ ꯂꯩꯋꯥ ꯑꯃ ꯆꯐꯨ ꯑꯗꯨꯗ ꯁꯣꯜꯂꯒ ꯃꯍꯥꯛꯅ ꯆꯐꯨ ꯑꯗꯣ ꯃꯍꯥꯛꯀꯤ ꯃꯃꯥꯡꯗ ꯗꯞ ꯂꯥꯎꯅ ꯏꯁꯤꯡꯒꯤ ꯏꯃꯥꯏ ꯑꯗꯨꯗ ꯊꯝꯃꯤ꯫ ꯑꯗꯨꯒ ꯃꯍꯥꯛꯅ ꯈꯨꯗꯨ ꯈꯨꯗꯨ ꯀꯨꯟꯗꯨꯅ ꯂꯩꯔꯤ꯫ ꯑꯗꯨꯝꯅ ꯂꯩꯈꯤꯕꯗꯨꯗ ꯈꯪꯍꯧꯗꯅ ꯊꯧꯅꯥꯗ ꯅꯦꯠꯈꯥꯏꯔꯒꯦ ꯍꯥꯏꯗꯨꯅ ꯊꯥꯡꯒꯠꯂꯒ ꯅꯦꯠꯊꯔꯛꯂꯤꯕ ꯃꯈꯣꯡ ꯑꯗꯣ ꯆꯐꯨ ꯑꯗꯨꯒꯤ ꯃꯅꯨꯡꯗ ꯆꯤꯡꯁꯤꯟꯈ꯭ꯔꯦ꯫ ꯑꯁꯨꯝꯅ ꯆꯐꯨ ꯑꯗꯨꯒꯤ ꯃꯅꯨꯡꯗ ꯃꯩꯈꯨ ꯑꯣꯟꯗꯨꯅ ꯖꯨꯔꯨ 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 ꯆꯤꯡꯁꯤꯟꯈꯤꯕ ꯑꯗꯨꯅ ꯃꯈꯣꯡꯗꯒꯤ ꯈꯨꯔꯨ, ꯈꯨꯔꯨꯗꯒꯤ ꯐꯥꯏꯒꯟ, ꯐꯥꯏꯒꯟꯗꯒꯤ ꯃꯈ꯭ꯋꯥꯡ ꯃꯊꯪ ꯃꯊꯪ ꯑꯁꯨꯝ ꯆꯤꯡꯁꯤꯜꯂꯛꯂꯤ ꯆꯐꯨ ꯑꯗꯨꯒꯤ ꯃꯅꯨꯡꯗ꯫ ꯑꯁꯨꯝꯅ ꯏꯔꯩ ꯑꯃꯒ ꯂꯣꯏꯅꯅ ꯑꯁꯨꯝ ꯆꯤꯡꯁꯤꯜꯂꯛꯄꯗꯨꯗ ꯂꯥꯏꯃꯨ ꯑꯗꯨꯅ, "ꯍꯧꯖꯤꯛꯇꯤ ꯑꯩꯍꯥꯛ ꯅꯝꯗꯨꯅ ꯅꯈꯣꯏꯅ ꯐꯥꯖꯤꯜꯂꯤ, ꯑꯗꯨꯕꯨ ꯑꯩ ꯃꯇꯝ ꯑꯃꯗ ꯁꯨꯡꯁꯣꯏ ꯁꯣꯏꯗꯅ ꯁꯥꯐꯣꯡꯂꯛꯈꯤꯅꯤ꯫ ꯑꯩꯅ ꯁꯥꯐꯣꯡꯂꯛꯂꯕ ꯃꯇꯝꯗ ꯅꯈꯣꯏꯒꯤ ꯅꯊꯛꯇ ꯑꯩꯅ ꯀꯔꯤ ꯇꯧꯔꯛꯄꯒꯦ ꯍꯥꯏꯕꯗꯨ ꯅꯈꯣꯏ ꯌꯦꯡꯉꯨꯗꯅ꯫ ꯅꯈꯣꯏꯅ ꯑꯩꯕꯨ ꯉꯝꯂꯤꯕ ꯑꯁꯤꯒꯨꯝꯅ ꯑꯩꯅꯁꯨ ꯃꯇꯝ ꯑꯗꯨꯗ ꯁꯣꯏꯗꯅꯃꯛꯀꯤ ꯉꯝꯂꯛꯈꯤꯒꯅꯤ꯫ ꯇꯥꯏꯕꯪꯄꯥꯟ ꯃꯥꯂꯦꯝ ꯑꯁꯤ ꯑꯩꯒꯤ ꯑꯣꯏꯒꯗꯧꯔꯤꯕꯅꯤ꯫" ꯑꯁꯨꯝꯅ ꯉꯥꯡꯅ ꯉꯥꯡꯅ ꯊꯧꯅꯥꯅ ꯑꯁꯨꯝ ꯑꯁꯨꯝ ꯆꯐꯨ ꯑꯗꯨꯗ ꯆꯤꯡꯁꯤꯟꯍꯟꯈꯤꯗꯨꯅ ꯃꯄꯨꯡ ꯐꯥꯅ ꯆꯤꯡꯁꯤꯟꯈ꯭ꯔꯦ꯫ ꯑꯁꯨꯝꯅ ꯍꯦꯛ ꯆꯤꯡꯁꯤꯟꯈꯤꯕꯒ ꯍꯧꯖꯤꯛꯇꯤ ꯆꯐꯨ ꯑꯗꯣ ꯊꯥꯡꯗꯨꯅ ꯄꯨꯔꯛꯂꯤ꯫ ꯑꯗꯨꯒ ꯍꯤ ꯑꯗꯨꯒꯤ ꯃꯅꯨꯡꯗ ꯌꯥꯎꯔꯤꯕ ꯂꯥ ꯑꯗꯣ ꯃꯔꯣꯟ ꯇꯔꯦꯠ ꯊꯨꯞꯂꯒ ꯀꯨꯞꯁꯜꯂꯤ꯫ ꯑꯗꯨꯒ ꯂꯤꯒꯤ ꯄꯩꯌꯥꯅ ꯀ꯭ꯔꯛ ꯀ꯭ꯔꯛ ꯂꯥꯎꯅ ꯆꯐꯨ ꯑꯗꯨꯒꯤ ꯃꯉꯛꯁꯝ ꯑꯗꯨꯗ ꯀꯤꯁꯜꯂꯤ꯫ ꯃꯗꯨꯒꯤ ꯃꯇꯨꯡꯗ ꯂꯣꯛꯇꯥꯛ ꯂꯥꯏꯖ ꯏꯁꯤꯡ ꯈꯔ ꯆꯐꯨ ꯑꯗꯨꯗ ꯈꯤꯛꯆꯤꯟꯕꯗ ꯆꯐꯨ ꯑꯗꯨꯅ ꯉꯪꯂꯝꯕ ꯑꯃꯗꯤ ꯅꯤꯛꯂꯝꯕꯗꯣ ꯇꯨꯃꯤꯟꯅ ꯂꯩꯈꯤ꯫ ꯇꯧꯔꯤꯕꯗꯨꯗ ꯑꯀꯣꯏꯕꯗ ꯂꯩꯔꯤꯕ ꯇꯤꯟꯃꯨ ꯂꯥꯏꯃꯨꯁꯤꯡ ꯑꯗꯨꯅ ꯊꯧꯅꯥꯗ, "ꯑꯩꯈꯣꯏ ꯍꯟꯈꯤꯕ ꯌꯥꯔꯗ꯭ꯔꯥ? ꯑꯩꯈꯣꯏ ꯆꯠꯅꯤꯡꯉꯦ" ꯍꯥꯏꯔꯛꯂꯤ꯫ ꯋꯥꯐꯝ ꯑꯗꯨ ꯇꯥꯕꯗ ꯊꯧꯅꯥꯅ, "ꯌꯥꯗꯦ, ꯌꯥꯗꯦ꯫ ꯆꯐꯨ ꯑꯁꯤ ꯑꯩꯅ ꯃꯐꯝ ꯆꯥꯅ ꯊꯤꯜꯂꯨꯒꯗꯧꯔꯤꯕꯅꯤ꯫ ꯃꯗꯨ ꯊꯤꯜꯂꯨꯔꯒ ꯍꯜꯂꯛꯂꯕ ꯃꯇꯨꯡꯗ ꯅꯈꯣꯏꯕꯨꯁꯨ ꯑꯩꯅ ꯊꯥꯗꯣꯛꯄꯤꯒꯗꯧꯔꯤꯕꯅꯤ꯫ ꯃꯇꯝ ꯑꯗꯨ ꯌꯧꯗ꯭ꯔꯤꯕ ꯐꯥꯎꯕꯗꯤ ꯅꯈꯣꯏ ꯃꯐꯝ ꯑꯁꯤꯗ ꯂꯦꯡꯗꯅ ꯑꯗꯨꯃꯛ ꯂꯩꯔꯝꯒꯗꯕꯅꯤ꯫ ꯅꯈꯣꯏꯅ ꯍꯧꯖꯤꯛ ꯆꯠꯈ꯭ꯔꯒ ꯆꯐꯨ ꯑꯁꯤ ꯀꯗꯥꯏꯋꯥꯏꯗ ꯐꯨꯝꯂꯤ ꯍꯥꯏꯕꯗꯨ ꯅꯈꯣꯏꯅ ꯀꯣꯏꯁꯦꯟ ꯁꯦꯟꯅꯔꯒ ꯌꯦꯡꯍꯧꯒꯗꯧꯔꯤꯕꯗꯨ ꯑꯩꯅ ꯂꯣꯏꯅꯃꯛ ꯈꯪꯕꯖꯥꯠꯅꯤ꯫" ꯑꯁꯨꯝꯅ ꯃꯈꯣꯏꯅ ꯇꯧꯒꯗꯧꯔꯤꯕ ꯊꯕꯛꯁꯤꯡ ꯑꯗꯨ ꯍꯥꯏꯗꯣꯔꯛꯄ ꯑꯗꯨꯗ ꯃꯈꯣꯏꯁꯤ ꯄꯨꯡꯉꯛ ꯉꯛꯂꯤ꯫ ꯇꯁꯦꯡꯕꯒꯤꯁꯨ ꯊꯧꯅꯥꯅ ꯑꯔꯣꯏꯕꯒꯤ ꯑꯣꯏꯅ ꯉꯁꯤ ꯂꯥꯟꯐꯝ ꯑꯁꯤ ꯂꯥꯛꯂꯒꯅꯤ ꯍꯥꯏꯕꯁꯤ ꯁꯅꯥꯒꯤ ꯈꯨꯖꯥꯏ ꯑꯗꯨꯗꯒꯤ ꯑꯣꯟꯈꯤꯕ ꯂꯥꯏꯃꯨ ꯑꯗꯨꯅ ꯍꯥꯟꯅꯅ ꯈꯪꯈ꯭ꯔꯕꯅꯤ꯫ ꯑꯗꯨꯒ ꯃꯍꯥꯛꯄꯨꯁꯨ ꯁꯨꯡꯁꯣꯏ ꯁꯣꯏꯗꯅ ꯊꯧꯅꯥ ꯍꯥꯏꯔꯤꯕ ꯅꯨꯄꯥ ꯑꯁꯤꯅ ꯐꯥꯖꯤꯟꯈꯤꯒꯅꯤ ꯍꯥꯏꯕꯁꯦ ꯏꯂꯥꯏ ꯂꯥꯏꯅ ꯑꯗꯨꯃꯛ ꯈꯪꯂꯤ꯫ ꯃꯍꯥꯛꯅ ꯐꯅ ꯌꯥꯝꯅ ꯍꯣꯠꯅꯔꯕꯁꯨ ꯀꯔꯤ ꯑꯃꯠꯇ ꯀꯥꯟꯅꯔꯣꯏ ꯍꯥꯏꯕꯁꯤ ꯁꯅꯥꯒꯤ ꯈꯨꯖꯥꯏ ꯑꯗꯨꯗꯒꯤ ꯑꯣꯜꯂꯛꯈꯤꯕ ꯂꯥꯏꯃꯨ ꯑꯗꯨꯅ ꯈꯪꯂꯤꯕꯅꯤ꯫ ꯃꯔꯝ ꯑꯗꯨꯅ ꯂꯥꯟ ꯈꯔ ꯁꯣꯛꯅꯔꯕ ꯃꯇꯨꯡꯗ ꯊꯧꯅꯥꯅ ꯃꯍꯥꯛꯄꯨ ꯁꯨꯡꯁꯣꯏ ꯁꯣꯏꯗꯅ ꯐꯥꯖꯤꯜꯂꯒ ꯆꯐꯨ ꯑꯃꯗ ꯍꯥꯞꯆꯤꯟꯗꯨꯅ ꯃꯍꯥꯛꯄꯨ ꯖꯒꯥ ꯑꯃꯗ ꯁꯣꯏꯗꯅꯃꯛꯀꯤ ꯐꯨꯝꯈꯤꯒꯅꯤ꯫ ꯑꯗꯨꯝꯅ ꯍꯦꯛ ꯐꯨꯝꯈꯤꯕꯒ ꯅꯈꯣꯏꯕꯨꯁꯨ ꯁꯨꯡꯁꯣꯏ ꯁꯣꯏꯗꯅ ꯑꯋꯥꯕ ꯄꯤꯔꯛꯀꯅꯤ꯫ ꯑꯗꯨꯅ ꯆꯐꯨ ꯑꯁꯤꯅ ꯀꯗꯥꯏꯋꯥꯏꯗ ꯐꯨꯝꯈꯤꯕꯒꯦ ꯍꯥꯏꯕꯗꯨ ꯅꯈꯣꯏꯅꯁꯨ ꯌꯦꯡꯍꯧꯔꯣ꯫ ꯑꯗꯨꯒ ꯅꯈꯣꯏꯅ ꯍꯦꯛ ꯈꯪꯕꯒ ꯖꯒꯥ ꯑꯗꯨꯗ ꯅꯈꯣꯏꯅ ꯃꯤꯑꯣꯏ ꯀꯌꯥ ꯄꯨꯔꯛꯇꯨꯅ ꯇꯧꯈꯥꯏꯍꯟꯗꯨꯅ ꯑꯩꯕꯨ ꯂꯧꯊꯣꯛꯍꯟꯒꯗꯕꯅꯤ꯫ ꯑꯗꯨꯒ ꯑꯩꯈꯣꯏꯅ ꯇꯥꯏꯕꯪꯄꯥꯟ ꯑꯁꯦ ꯄꯥꯟꯒꯗꯧꯔꯤꯕꯅꯤ꯫ ꯅꯈꯣꯏꯅ ꯂꯥꯟ ꯁꯣꯛꯅꯔꯛꯄ ꯃꯇꯝꯗ, ꯂꯥꯟ ꯈꯔ ꯁꯣꯛꯅꯔꯕ ꯃꯇꯨꯡꯗ ꯊꯧꯅꯥꯗ ꯆꯪꯖꯗꯨꯅ ꯑꯩꯈꯣꯏ ꯂꯥꯟꯈ꯭ꯔꯦ ꯍꯥꯏꯖꯒꯗꯕꯅꯤ, ꯑꯗꯨꯕꯨ ꯑꯩꯗꯤ ꯆꯪꯖꯔꯣꯏ꯫ ꯑꯁꯨꯝꯅ ꯊꯧꯅꯥ ꯑꯃꯗꯤ ꯂꯥꯏꯃꯨ ꯑꯗꯨꯒ ꯃꯈꯣꯏ ꯑꯅꯤ ꯂꯥꯟꯊꯦꯡꯅꯔꯛꯄ ꯃꯇꯝꯗ ꯑꯣꯏꯔꯛꯀꯗꯕ ꯑꯃꯗꯤ ꯇꯧꯒꯗꯕꯁꯤꯡ ꯑꯗꯨ ꯂꯥꯏꯃꯨ ꯑꯗꯨꯅ ꯂꯣꯏꯅꯃꯛ ꯃꯍꯥꯛꯀꯤ ꯃꯆꯥ ꯃꯅꯥꯏ ꯑꯣꯏꯔꯤꯕ ꯇꯤꯟꯃꯨ ꯂꯥꯏꯃꯨꯁꯤꯡ ꯑꯗꯨꯗ ꯁꯤꯟꯅꯔꯝꯂꯤꯕꯅꯤ꯫ ꯑꯗꯨ ꯄꯨꯝꯅꯃꯛ ꯊꯧꯅꯥꯅꯁꯨ ꯍꯥꯟꯅ ꯃꯃꯥꯡꯊꯛꯇ ꯈꯪꯗꯨꯅ ꯂꯩꯔꯝꯕ ꯑꯁꯤꯗ ꯃꯈꯣꯏꯁꯤ ꯄꯨꯡꯉꯛ ꯉꯛꯂꯤ꯫ ꯃꯔꯝ ꯑꯗꯨꯅ ꯃꯊꯛꯇ ꯅꯣꯡꯃꯗꯣꯟ ꯊꯛꯇ ꯄꯥꯏꯗꯨꯅ ꯂꯩꯔꯤꯕ ꯑꯔꯪꯕ ꯃꯆꯨꯒꯤ ꯃꯉꯥꯜ ꯅꯥꯏꯔꯤꯕ ꯂꯥꯏ ꯑꯗꯨꯗ ꯊꯧꯉꯥꯅ ꯃꯍꯥꯛꯅ ꯍꯦꯛ ꯂꯥꯛꯇ꯭ꯔꯤꯕ ꯐꯥꯎꯕ ꯁꯦꯟꯅꯔꯒ ꯂꯩꯔꯝꯒꯗꯕꯅꯤ꯫ ꯑꯗꯨꯅ ꯆꯐꯨ ꯑꯁꯤ ꯑꯩ ꯃꯐꯝ ꯆꯥꯅ ꯊꯤꯜꯂꯨꯔꯒꯦ, ꯑꯗꯨꯒ ꯖꯒꯥ ꯑꯃꯗ ꯂꯣꯠꯁꯤꯟꯗꯨꯅ ꯐꯨꯝꯖꯤꯜꯂꯨꯔꯒꯦꯀꯣ ꯍꯥꯏꯔꯝꯂꯒ ꯊꯧꯅꯥ ꯆꯐꯨ ꯑꯗꯨ ꯍꯤ ꯑꯗꯨꯒꯤ ꯃꯅꯨꯡꯗ ꯍꯥꯞꯂꯒ ꯃꯍꯥꯛ ꯅꯧ ꯄꯥꯏꯗꯨꯅ ꯃꯍꯥꯛꯀꯤ ꯃꯌꯨꯝꯂꯣꯝꯗ ꯍꯣꯟꯗꯨꯅ ꯂꯥꯛꯂꯤ꯫ ꯃꯍꯥꯛꯅ ꯑꯁꯨꯝꯅ ꯃꯌꯨꯝ ꯌꯧꯔꯛꯄꯗꯗꯤ ꯅꯣꯡ ꯉꯥꯝꯐꯨꯝ ꯉꯥꯝꯐꯨꯝ ꯇꯧꯔꯤ꯫ ꯅꯣꯡ ꯉꯥꯟꯁꯤꯜꯂꯛꯄ ꯑꯁꯤꯗ ꯊꯧꯉꯥꯅ ꯑꯃꯥꯏꯕ ꯅꯣꯕꯤꯟꯒ ꯂꯣꯏꯅꯅ ꯆꯠꯇꯨꯅ ꯆꯐꯨ ꯑꯁꯦ ꯐꯨꯝꯂꯒꯗꯧꯔꯤꯕꯅꯤ꯫ ꯃꯔꯝ ꯑꯗꯨꯅ ꯑꯃꯥꯏꯕ ꯅꯣꯕꯤꯟꯗ ꯍꯥꯟꯅ ꯄꯥꯎ ꯄꯤꯔꯨꯔꯒꯦ ꯈꯟꯗꯨꯅ ꯅꯣꯡ ꯉꯥꯝꯐꯨꯝ ꯉꯥꯝꯐꯨꯝ ꯇꯧꯔꯛꯄ, ꯄꯨꯡꯉꯥꯟꯗꯤ ꯉꯥꯟꯗ꯭ꯔꯤꯉꯩ ꯃꯇꯝ, ꯃꯝꯂꯤ ꯃꯝꯂꯤ ꯇꯧꯔꯛꯄ, ꯑꯃꯝ ꯑꯉꯥꯟ ꯁꯤꯟꯅꯕ ꯃꯇꯝ ꯑꯁꯤꯗ ꯑꯃꯥꯏꯕ ꯊꯧꯅꯥ ꯈꯨꯗꯛꯇ ꯍꯤꯞꯊꯈꯤ꯫ ꯑꯗꯨꯗꯨꯒ ꯅꯣꯕꯤꯟꯒꯤ ꯃꯅꯥꯛꯇ ꯃꯍꯥꯛꯀꯤ ꯊꯋꯥꯏ ꯃꯤꯔꯦꯜ ꯆꯠꯇꯨꯅ ꯑꯊꯨꯕ ꯃꯇꯝꯗ ꯆꯐꯨ ꯑꯁꯤ ꯀꯗꯥꯏꯗꯅꯣ ꯑꯃꯗ ꯐꯨꯝꯃꯤꯟꯅꯔꯨꯁꯤ, ꯑꯗꯨꯅ ꯍꯤꯊꯥꯡꯐꯝꯗ ꯉꯥꯏꯔꯝꯃꯣ ꯍꯥꯏꯗꯨꯅ ꯃꯍꯥꯛꯀꯤ ꯊꯋꯥꯏ ꯆꯠꯇꯨꯅ ꯍꯥꯏꯔꯨꯔꯤ꯫ ꯑꯗꯨꯒꯤ ꯃꯇꯨꯡ ꯅꯣꯡ ꯄꯨꯡꯉꯥꯟ ꯉꯥꯟꯊꯣꯔꯛꯂꯕꯗ ꯊꯧꯅꯥꯒꯤ ꯊꯋꯥꯏ ꯑꯗꯨꯁꯨ ꯊꯧꯅꯥꯗ ꯑꯃꯨꯛ ꯍꯟꯖꯤꯜꯂꯛꯇꯨꯅ ꯊꯧꯅꯥ ꯃꯤꯀꯞ ꯊꯣꯔꯛꯂꯤ꯫ ꯃꯁꯤꯒꯤ ꯃꯇꯨꯡ ꯊꯧꯅꯥ ꯃꯐꯤ ꯃꯔꯣꯟꯁꯤꯡ ꯑꯗꯣ ꯑꯃꯠꯇ ꯍꯣꯡꯗꯣꯛꯇꯕꯤꯗ ꯃꯍꯥꯛ ꯆꯐꯨ ꯑꯗꯨ ꯄꯥꯏꯗꯨꯅ ꯐꯔꯞ ꯐꯔꯞ ꯂꯥꯛꯂꯤ꯫ ꯑꯁꯨꯝꯅ ꯂꯥꯛꯄ ꯃꯇꯝꯗ ꯅꯣꯕꯤꯟꯒ ꯊꯦꯡꯅꯔꯗꯨꯅ ꯅꯣꯕꯤꯟꯗ ꯍꯥꯏꯔꯤ, "ꯃꯥꯃ, ꯆꯐꯨ ꯑꯁꯤꯒꯤ ꯃꯅꯨꯡꯗ ꯂꯣꯛꯇꯥꯛ ꯂꯥꯏꯖ ꯏꯌꯣꯟꯅꯨꯡꯗ ꯃꯃꯤ ꯑꯣꯏꯅ ꯌꯥꯎꯗꯨꯅ ꯂꯩꯔꯤꯕ ꯂꯥꯏ ꯑꯗꯣ ꯑꯩꯅ ꯐꯥꯖꯤꯟꯗꯨꯅ ꯄꯨꯔꯛꯂꯤꯕꯅꯤ꯫ ꯃꯁꯤ ꯑꯩꯅ ꯈꯟꯖꯕ ꯖꯒꯥ, ꯑꯩꯅ ꯍꯥꯏꯈꯤꯕ ꯏꯁꯤꯡꯒꯤ ꯏꯔꯣꯟꯅꯨꯡꯗ ꯂꯩꯔꯤꯕ ꯁꯨꯔꯨꯡ ꯑꯃ ꯍꯥꯏꯕꯗꯨ, ꯃꯗꯨꯗ ꯐꯨꯝꯂꯨꯅꯕꯒꯤꯗꯃꯛꯇ ꯑꯩ ꯃꯥꯃꯕꯨ ꯀꯧꯕ ꯂꯥꯛꯆꯔꯤꯕꯅꯤ꯫ ꯃꯔꯝ ꯑꯗꯨꯅ ꯃꯥꯃꯅ ꯑꯩꯒꯤ ꯏꯊꯛꯇ ꯍꯤ ꯂꯥꯜꯂꯒ ꯆꯠꯍꯟꯕꯤꯒꯅꯨ꯫ ꯑꯗꯨꯅ ꯆꯠꯅꯅꯕ ꯇꯧꯔꯁꯤ꯫" ꯑꯁꯨꯝꯅ ꯉꯥꯡꯅ ꯁꯛꯅꯔꯤꯕꯁꯤꯡ ꯑꯗꯨ ꯃꯅꯨꯡꯗ ꯂꯩꯔꯤꯕ ꯂꯥꯏꯃꯨ ꯑꯗꯨꯅ ꯂꯣꯏꯅꯃꯛ ꯇꯥꯔꯤꯕꯅꯤ꯫ ꯃꯁꯤꯒꯤ ꯃꯇꯨꯡ ꯊꯧꯅꯥ ꯑꯃꯗꯤ ꯅꯣꯕꯤꯟ ꯆꯐꯨ ꯑꯗꯨꯕꯨ ꯂꯥꯏꯖ ꯏꯔꯣꯟꯅꯨꯡꯒꯤ ꯃꯅꯨꯡꯗ ꯂꯩꯕ ꯁꯨꯔꯨꯡ ꯑꯃꯗ ꯄꯨꯔꯛꯅꯕꯒꯤꯗꯃꯛꯇ ꯃꯈꯣꯏ ꯑꯅꯤ ꯈꯣꯡꯁꯥꯜꯂꯛꯂꯤ꯫ ꯃꯇꯧ ꯑꯁꯨꯝꯅ ꯊꯧꯅꯥ ꯑꯃꯗꯤ ꯅꯣꯕꯤꯟ ꯑꯁꯨꯝ ꯂꯥꯛꯄꯅ ꯊꯧꯅꯥꯅ ꯍꯥꯏꯔꯤꯕ ꯂꯣꯛꯇꯥꯛꯀꯤ ꯖꯒꯥ ꯃꯐꯝ ꯑꯃ ꯍꯥꯏꯕꯗꯣ ꯌꯧꯁꯤꯜꯂꯛꯂꯤ꯫ ꯍꯥꯏꯔꯤꯕ ꯃꯐꯝ ꯑꯁꯤꯗꯤ ꯀꯅꯥ ꯑꯃꯠꯇꯅ ꯐꯥꯎꯕ ꯈꯪꯗꯕ ꯃꯐꯝꯅꯤ꯫ ꯊꯧꯅꯥꯒꯤ ꯂꯣꯏꯅꯔꯛꯂꯤꯕ ꯑꯃꯥꯏꯕ ꯅꯣꯕꯤꯟ ꯐꯥꯎꯕ ꯃꯍꯥꯛꯅ ꯍꯦꯛ ꯄꯤꯁꯛ ꯄꯤꯛꯂꯤꯉꯩꯗꯒꯤ ꯂꯩꯔꯛꯂꯕ ꯃꯐꯝ ꯑꯁꯤꯗ ꯑꯁꯤꯒꯨꯝꯂꯕ ꯖꯒꯥ ꯑꯃ ꯂꯩ ꯍꯥꯏꯕꯁꯤ ꯐꯥꯎꯕ ꯃꯁꯥ ꯈꯪꯕ ꯅꯠꯇꯦ꯫ ꯍꯥꯏꯔꯤꯕ ꯃꯐꯝ ꯑꯁꯤꯗ ꯆꯪꯁꯤꯜꯂꯨꯕꯗ ꯃꯁꯥꯗ ꯑꯁꯨꯛꯀꯤ ꯃꯇꯤꯛ ꯏꯪꯂꯤ꯫ ꯏꯪꯕꯗ ꯅꯠꯇꯅ ꯍꯥꯏꯅꯤꯡ ꯍꯔꯥꯎꯗꯕ, ꯏꯁꯣꯟ ꯁꯣꯟꯊꯕ, ꯏꯇꯟ ꯇꯟꯊꯕꯒꯨꯝ ꯇꯧꯔꯤ꯫ ꯅꯣꯕꯤꯟ ꯇꯧꯔꯛꯂꯤꯕ ꯃꯑꯣꯡ ꯑꯗꯨꯗ ꯊꯧꯅꯥꯗ ꯑꯣꯟꯁꯤꯟꯗꯨꯅ, "ꯏꯕꯨꯡꯉꯣ, ꯑꯩꯅ ꯃꯐꯝ ꯑꯁꯤꯗ ꯆꯪꯉꯛꯄ ꯃꯇꯝꯗ ꯏꯁꯥꯁꯤ ꯏꯪ ꯏꯪ ꯂꯥꯎꯅ ꯏꯪꯊꯕ, ꯇꯟꯊꯕ, ꯍꯥꯏꯅꯤꯡ ꯍꯔꯥꯎꯗꯕꯒꯨꯝ ꯇꯧꯔꯤ꯫ ꯅꯠꯇꯦ, ꯃꯁꯤꯕꯨ ꯀꯃꯥꯏꯅ ꯇꯧꯔꯤꯕꯖꯥꯠꯅꯣ?" ꯑꯗꯨꯝꯅ ꯍꯥꯏꯔꯛꯄꯗ ꯊꯧꯅꯥꯅ, "ꯃꯥꯃ, ꯑꯗꯨꯒꯤꯗꯃꯛꯇꯗꯤ ꯀꯔꯤꯁꯨ ꯈꯟꯕꯤꯔꯨꯒꯅꯨ꯫ ꯃꯐꯝ ꯑꯁꯤꯗꯕꯨ ꯆꯪꯂꯨꯕ ꯑꯃꯗꯤ ꯂꯩꯔꯨꯕ ꯇꯤꯃꯨ ꯑꯣꯏꯒꯦꯔꯥ, ꯂꯥꯏꯃꯨ ꯑꯣꯏꯒꯦꯔꯥ, ꯈꯣꯌꯨꯝ ꯂꯥꯏ ꯑꯣꯏꯒꯦꯔꯥ, ꯌꯥꯝꯅ ꯊꯨꯅ ꯍꯦꯛꯇꯃꯛ ꯁꯣꯟꯊꯔꯛꯀꯗꯧꯔꯤꯕꯅꯤ꯫ ꯃꯐꯝ ꯑꯁꯤꯗ ꯊꯝꯒꯦ ꯍꯥꯏꯗꯨꯅꯕꯨ ꯑꯩꯅ ꯂꯥꯏꯃꯨ ꯑꯁꯤ ꯄꯨꯗꯨꯅ ꯂꯥꯛꯂꯤꯕꯅꯤ꯫ ꯃꯐꯝ ꯑꯁꯤꯗꯗꯤ ꯀꯅꯥ ꯑꯃꯠꯇꯅ ꯆꯪꯕ ꯉꯝꯒꯗꯕ ꯅꯠꯇꯦ꯫ ꯑꯗꯨꯅ ꯑꯩꯅ ꯃꯐꯝ ꯑꯁꯦ ꯊꯑꯣꯏꯅꯀꯤ ꯈꯜꯂꯤꯕꯅꯤ꯫ ꯃꯐꯝ ꯑꯁꯤ ꯇꯥꯏꯕꯪꯄꯥꯟꯗ ꯑꯁꯦꯡꯕꯃꯛꯀꯤ ꯑꯣꯏꯅ ꯃꯤꯅ ꯎꯕ ꯉꯝꯕ ꯃꯐꯝ ꯑꯃ ꯅꯠꯇꯦ꯫ ꯑꯩꯒꯤ ꯂꯩꯋꯥ ꯃꯟꯇ꯭ꯔꯅ ꯃꯐꯝ ꯑꯁꯤꯕꯨ ꯑꯩꯅ ꯎꯍꯜꯂꯤꯕꯅꯤ꯫ ꯂꯩꯋꯥ ꯃꯟꯇ꯭ꯔ ꯑꯁꯤ ꯁꯤꯖꯤꯟꯅꯗꯅ ꯃꯐꯝ ꯑꯁꯤꯗ ꯆꯪꯂꯨꯕ ꯇꯥꯔꯒꯗꯤ ꯀꯔꯤꯃꯠꯇ ꯃꯉꯣꯟꯗ ꯀꯔꯤꯃꯠꯇ ꯇꯧꯔꯛꯂꯣꯏ꯫ ꯏꯄꯥꯛ ꯄꯥꯛꯄ ꯏꯁꯤꯡ ꯏꯄꯥꯛ ꯑꯣꯏꯅ ꯂꯩꯒꯗꯧꯔꯤꯕꯅꯤ꯫ ꯑꯗꯨꯕꯨ ꯑꯩꯅ ꯃꯅꯨꯡꯗ ꯂꯣꯠꯂꯤꯕ ꯏꯄꯥꯛ ꯑꯁꯤꯒꯤ ꯃꯔꯨꯝꯗ ꯂꯩꯔꯤꯕ ꯁꯛꯇꯝ ꯑꯗꯨꯕꯨ ꯑꯩꯒꯤ ꯂꯩꯋꯥꯅ ꯆꯤꯡꯈꯠꯂꯤꯕꯅꯤ꯫ ꯑꯗꯨꯅ ꯃꯥꯃ ꯍꯧꯖꯤꯛꯇꯤ ꯃꯐꯝ ꯁ꯭ꯋꯥꯏꯗ ꯂꯦꯡꯗꯅ ꯂꯩꯕꯤꯔꯣ꯫ ꯀꯅꯥ ꯀꯅꯥꯒꯨꯝꯕꯅ ꯑꯔꯥꯞꯄꯗ ꯍꯤ ꯍꯣꯟꯖꯤꯜꯂꯛꯄ ꯇꯥꯔꯕꯗꯤ ꯁꯣꯝꯗ ꯍꯤ ꯍꯣꯜꯂꯛꯀꯅꯨ ꯍꯥꯏꯗꯨꯅ ꯂꯥꯎꯕꯤꯈꯣ꯫ ꯁꯣꯝꯗ ꯀꯔꯤꯒꯨꯝꯕ ꯍꯤ ꯍꯣꯟꯖꯤꯜꯂꯛꯂꯕꯗꯤ ꯑꯩꯈꯣꯏꯅ ꯇꯧꯔꯤꯕ ꯊꯕꯛ ꯑꯁꯤ ꯄꯨꯡꯀꯥꯏ ꯀꯥꯏꯔꯦ꯫ ꯑꯗꯨꯒ ꯍꯤ ꯍꯣꯟꯖꯤꯜꯂꯛꯂꯤꯕ ꯃꯤꯑꯣꯏ ꯑꯗꯨꯕꯨꯁꯨ ꯃꯐꯝ ꯑꯁꯤꯃꯛꯇꯗ ꯁꯤꯒꯗꯧꯔꯤꯕꯅꯤ꯫ ꯍꯥꯏꯕꯗꯤ ꯃꯐꯝ ꯑꯁꯦ ꯑꯩꯅ ꯉꯥꯏꯍꯥꯛꯀꯤ ꯑꯣꯏꯅ ꯑꯁꯤꯒꯤ ꯂꯩꯕꯥꯛ, ꯑꯁꯤ ꯂꯩꯕꯥꯛ ꯍꯥꯏꯕꯗꯣ ꯁꯦꯝꯗꯨꯅ ꯊꯝꯒꯗꯧꯔꯤꯕꯅꯤ꯫ ꯑꯁꯤ ꯂꯩꯕꯥꯛꯇꯕꯨ ꯆꯪꯁꯤꯜꯂꯛꯂꯕꯗꯤ ꯃꯤ ꯑꯗꯨ ꯁꯣꯏꯗꯅ ꯁꯤꯒꯗꯧꯔꯤꯕꯅꯤ꯫ ꯐꯔꯦ, ꯄꯨꯝꯅꯃꯛ ꯃꯥꯃꯅ ꯈꯪꯂꯝꯂꯒꯅꯤ ꯈꯜꯂꯤ꯫ ꯑꯗꯨꯅ ꯊꯕꯛ ꯑꯁꯦ ꯍꯧꯅꯕ ꯇꯧꯔꯁꯤ꯫" ꯑꯗꯨꯝꯅ ꯍꯥꯏꯔꯛꯄꯗ ꯅꯣꯕꯤꯟ, "ꯍꯣꯏ, ꯐꯔꯦ ꯏꯕꯨꯡꯉꯣ, ꯈꯔ ꯊꯨꯅ ꯌꯥꯡꯅ ꯇꯧ꯫ ꯅꯪꯒꯤ ꯊꯕꯛꯁꯦ ꯑꯩ ꯈꯤꯔꯨꯝ ꯈꯤꯔꯨꯝ ꯂꯥꯎꯏ꯫ ꯅꯣꯡꯁꯨ ꯀꯟꯅ ꯃꯪꯁꯤꯜꯂꯛꯂꯦ, ꯅꯨꯃꯤꯗꯥꯡ ꯋꯥꯏꯔꯝꯒꯨꯝꯅ ꯃꯝꯁꯤꯟꯈ꯭ꯔꯦ꯫ ꯄꯨꯝꯃꯝ ꯃꯝꯂꯕ ꯃꯇꯝ ꯑꯁꯤꯗ ꯑꯩꯈꯣꯏꯅ ꯇꯧꯔꯤꯕ ꯊꯕꯛꯁꯦ ꯑꯩꯗꯤ ꯁ꯭ꯋꯥꯏ ꯁ꯭ꯋꯥꯏ ꯂꯥꯎꯏ꯫" ꯑꯗꯨꯝꯅ ꯍꯥꯏꯔꯛꯄꯗ ꯊꯧꯅꯥꯅ, "ꯐꯔꯦ ꯃꯥꯃ, ꯑꯗꯨꯗꯤ ꯊꯧꯅꯥ ꯂꯩꯅ ꯊꯦꯡꯅꯕꯤꯔꯝꯃꯨ, ꯑꯩ ꯏꯔꯣꯟꯅꯨꯡꯗ ꯆꯪꯂꯦꯀꯣ꯫" ꯑꯁꯨꯝꯅ ꯍꯥꯏꯔꯝꯂꯒ ꯊꯧꯅꯥ ꯍꯤꯗꯒꯤ ꯆꯕꯨꯡ ꯆꯣꯡꯊꯈꯤ꯫ ꯃꯍꯥꯛꯅ ꯄꯥꯏꯔꯤꯕ ꯆꯐꯨ ꯑꯗꯨꯁꯨ ꯌꯥꯎꯈ꯭ꯔꯤꯕꯅꯤ꯫ ꯃꯁꯤꯗꯒꯤꯗꯤ ꯊꯧꯅꯥ ꯏꯔꯣꯜꯅꯨꯡꯗ ꯑꯗꯨꯃꯛ ꯂꯨꯞꯈ꯭ꯔꯦ꯫ ꯏꯁꯤꯡ ꯑꯗꯨꯒꯤ ꯃꯊꯛꯇꯅ ꯅꯣꯕꯤꯟ ꯍꯤ ꯑꯗꯨꯒꯤ ꯃꯊꯛꯇ ꯂꯦꯞꯂꯒ ꯑꯀꯣꯏꯕꯗꯣ ꯀꯣꯏꯂꯩ ꯂꯩꯗꯨꯅ ꯌꯦꯡꯗꯨꯅ ꯂꯩꯔꯤ꯫ ꯃꯈꯥꯗ ꯌꯦꯡꯊꯕꯗꯗꯤ ꯀꯔꯤꯃꯠꯇ ꯎꯈꯤꯗ꯭ꯔꯦ꯫ ꯏꯁꯤꯡ ꯑꯗꯣ ꯌꯥꯝ ꯂꯨꯖꯔꯕꯁꯨ ꯃꯝꯕꯅꯤꯅ ꯀꯔꯤꯃꯠꯇ ꯎꯈꯤꯗ꯭ꯔꯦ꯫ ꯃꯇꯝ ꯑꯗꯨꯗ ꯅꯣꯕꯤꯟꯅ ꯀꯌꯥꯗ ꯍꯩꯈ꯭ꯔꯕ ꯃꯍꯩꯅꯣ? ꯃꯥꯒꯨꯝꯕ ꯉꯥꯐꯥ ꯆꯝꯐꯥ ꯈꯔ ꯇꯧꯔꯒ ꯂꯩꯕ ꯇꯤꯃꯨ ꯂꯥꯏꯃꯨꯗ ꯌꯥꯝꯅ ꯀꯤꯕ ꯃꯍꯥꯛꯅ ꯑꯁꯤꯒꯨꯝꯂꯕ ꯃꯍꯩ ꯑꯁꯤꯕꯨ ꯐꯪꯖꯔꯤꯕ ꯀꯌꯥꯗ ꯂꯥꯏꯕꯛ ꯐꯈ꯭ꯔꯕꯅꯣ ꯊꯧꯅꯥꯁꯦ꯫ ꯑꯁꯨꯝꯅ ꯈꯜꯂꯒ ꯂꯩꯔꯤꯉꯩ ꯏꯔꯣꯟꯅꯨꯡ ꯑꯗꯨꯒꯤ ꯃꯅꯨꯡꯗ ꯀꯔꯤꯒꯨꯝꯕ ꯃꯉꯥꯜ ꯑꯃ ꯎꯕꯒꯨꯝ ꯇꯧꯔꯤ꯫ ꯃꯇꯝ ꯑꯗꯨꯗ ꯅꯣꯕꯤꯟꯅ ꯃꯈꯥꯗ ꯌꯦꯡꯊꯔꯛꯄꯗ ꯑꯃꯨꯛ ꯎꯈꯤꯗ꯭ꯔꯦ꯫ ꯁꯣꯝꯗꯅ ꯀꯝꯗꯧꯔꯤ? ꯏꯁꯤꯡꯒꯤ ꯏꯔꯣꯜꯅꯨꯡ ꯑꯗꯨꯗ ꯊꯧꯅꯥ ꯑꯁꯨꯝ ꯂꯨꯞꯊꯔꯛꯄꯅ ꯏꯁꯤꯡꯒꯤ ꯏꯃꯥꯏ ꯃꯅꯨꯡꯗ ꯂꯩꯔꯤꯕ ꯂꯩꯃꯥꯏ ꯑꯗꯨ ꯊꯦꯡꯅꯔꯦ꯫ ꯂꯩꯃꯥꯏ ꯑꯗꯨꯒꯤ ꯃꯊꯛꯇ ꯏꯀꯣꯛ ꯀꯣꯛꯄ ꯏꯁꯤꯡ ꯂꯩꯇꯕ ꯃꯐꯝ ꯑꯃꯗ ꯆꯠꯄꯒꯨꯝ ꯌꯥꯝꯅ ꯌꯥꯡꯅ ꯃꯍꯥꯛ ꯆꯠꯂꯤ꯫ ꯃꯍꯥꯛꯅ ꯑꯗꯨꯝꯅ ꯆꯠꯂꯤꯉꯩ ꯃꯇꯝ ꯑꯗꯨꯗ ꯃꯍꯥꯛꯀꯤ ꯑꯀꯣꯏꯕꯗ ꯀꯔꯤꯅꯣ ꯈꯪꯗꯕ ꯁꯥꯍꯨꯝ ꯀꯌꯥ ꯑꯃꯁꯨ ꯉꯪꯗꯨꯅ ꯂꯩꯔꯤꯕꯅꯤ꯫ ꯃꯇꯝ ꯑꯗꯨꯗ ꯊꯧꯅꯥꯅ, "ꯍꯩ, ꯑꯩꯕꯨ ꯃꯁꯛ ꯈꯪꯗꯕ ꯁꯥꯔꯗꯅ, ꯑꯩꯅ ꯁꯥꯎꯔꯛꯂꯕꯗꯤ ꯑꯐꯕ ꯑꯣꯏꯔꯣꯏꯀꯣ꯫ ꯑꯩꯒꯤ ꯊꯕꯛ ꯑꯁꯤꯗ ꯑꯌꯦꯠ ꯑꯄꯟ ꯀꯀꯥꯗꯤ ꯄꯤꯔꯛꯀꯅꯨ꯫" ꯑꯁꯨꯝꯅ ꯊꯧꯅꯥꯗꯨ ꯃꯨꯔꯨꯝ ꯃꯨꯔꯨꯝ ꯋꯥ ꯃꯌꯥꯝ ꯑꯃ ꯍꯥꯏꯔꯒ ꯆꯠꯂꯤꯕꯅꯤ꯫ ꯊꯧꯅꯥꯒꯤ ꯑꯀꯣꯏꯕꯗ ꯃꯈ꯭ꯋꯥꯡ ꯌꯥꯎꯗꯕ, ꯃꯉꯛ ꯌꯥꯎꯗꯕ ꯇꯤꯃꯨ ꯂꯩꯃꯨ ꯃꯌꯥꯝ ꯑꯃꯅ ꯀꯣꯏꯅ ꯀꯣꯏꯅ ꯉꯪꯗꯨꯅ ꯆꯠꯂꯤꯕꯅꯤ꯫ ꯊꯧꯅꯥ ꯃꯝꯂꯕ ꯏꯁꯤꯡꯒꯤ ꯃꯅꯨꯡ ꯑꯗꯨꯗ ꯂꯝꯕꯤ ꯈꯪꯂꯕꯒꯨꯝ ꯒꯝ ꯒꯝ ꯑꯁꯨꯝ ꯂꯥꯛꯄꯅ ꯍꯧꯖꯤꯛꯇꯤ ꯖꯒꯥ ꯃꯐꯝ ꯑꯃ ꯌꯧꯁꯤꯜꯂꯛꯂꯦ꯫ ꯃꯍꯥꯛꯅ ꯌꯧꯁꯤꯜꯂꯛꯂꯤꯕ ꯖꯒꯥ ꯑꯁꯤꯒꯤ ꯍꯦꯛ ꯃꯅꯥꯛꯇ ꯌꯥꯝꯅ ꯆꯥꯎꯔꯕ ꯂꯩꯄꯨꯡ ꯑꯃ ꯂꯩꯔꯤ꯫ ꯍꯥꯏꯔꯤꯕ ꯂꯩꯄꯨꯡ ꯑꯁꯤꯒꯤ ꯃꯅꯥꯛꯇ ꯊꯧꯅꯥ ꯆꯪꯁꯤꯜꯂꯛꯂꯤ꯫ ꯃꯗꯨꯒꯤ ꯃꯇꯨꯡꯗ ꯂꯩꯄꯨꯡ ꯑꯗꯨꯒꯤ ꯃꯅꯥꯛꯇ ꯇꯞꯅ ꯊꯧꯅꯥ ꯐꯝꯊꯔꯛꯂꯒ ꯀꯔꯤ ꯀꯔꯤꯅꯣ ꯈꯔ ꯃꯨꯔꯨꯝ ꯃꯨꯔꯨꯝ ꯁꯣꯜꯂꯤ꯫ ꯑꯁꯨꯝꯅ ꯁꯣꯜꯂꯨꯕꯗꯒꯤꯗꯤ ꯂꯩꯄꯨꯡ ꯑꯗꯣ ꯍꯧꯖꯤꯛꯇꯤ ꯎꯐꯨꯜ ꯋꯥꯏꯐꯨꯜ ꯃꯥꯡꯈꯤꯕꯒꯨꯝ, ꯂꯩꯅꯥꯡꯅ ꯏꯁꯤꯡ ꯃꯅꯨꯡꯗ ꯇꯨꯡ ꯄꯨꯡꯇꯣꯏ ꯇꯣꯏꯅ ꯃꯥꯡꯈꯤꯕꯒꯨꯝ ꯆꯈꯥꯏꯗꯨꯅ ꯃꯥꯡꯈ꯭ꯔꯦ꯫ ꯂꯩꯄꯨꯡ ꯑꯗꯨꯅ ꯍꯦꯛ ꯃꯥꯡꯈꯤꯕꯒꯗꯤ ꯂꯩꯄꯨꯡ ꯑꯗꯨꯅ ꯅꯟꯁꯤꯟꯗꯨꯅ ꯊꯅꯝꯂꯤꯕꯁꯤ ꯁꯅꯥꯒꯤ ꯄꯨꯡꯃꯥꯏ ꯑꯃꯅꯤ, ꯍꯥꯏꯕꯗꯤ ꯁꯅꯥꯅ ꯃꯈꯨꯝ ꯀꯨꯞꯄ ꯁꯨꯔꯨꯡꯒꯤ ꯖꯒꯥ ꯑꯃꯅꯤ꯫ ꯃꯁꯤꯗꯒꯤꯗꯤ ꯊꯧꯅꯥꯅ ꯁꯅꯥꯒꯤ ꯃꯈꯨꯝ ꯀꯨꯞꯂꯤꯕ ꯁꯅꯥꯒꯤ ꯄꯨꯡꯃꯥꯏ ꯑꯗꯨꯕꯨ ꯃꯍꯥꯛꯅ ꯇꯞꯅ ꯍꯥꯡꯀꯠꯂꯤ꯫ ꯑꯗꯨꯝꯅ ꯇꯧꯔꯛꯄꯗꯨꯗ ꯊꯧꯅꯥꯅ ꯄꯥꯏꯔꯤꯕ ꯆꯐꯨ ꯑꯗꯣ ꯃꯅꯨꯡꯗ ꯉꯪꯕꯒꯨꯝ ꯇꯧꯔꯤ꯫ ꯀꯣꯏꯂꯦꯡ ꯀꯣꯏꯂꯦꯡ ꯂꯦꯡꯕꯒꯤ ꯃꯑꯣꯡꯗ ꯆꯐꯨ ꯑꯗꯨꯁꯨ ꯀꯟꯅ ꯀꯟꯅ ꯅꯤꯛꯂꯤ꯫ ꯑꯗꯨꯝꯅ ꯇꯧꯔꯛꯄꯗꯨꯗ ꯊꯧꯅꯥꯅ, "ꯅꯍꯥꯛꯅ ꯆꯣꯡꯐꯗꯨꯅꯁꯨ ꯀꯔꯤꯁꯨ ꯀꯥꯟꯅꯔꯣꯏꯗꯕꯅꯤ꯫ ꯅꯍꯥꯛꯀꯤ ꯄꯨꯟꯁꯤ ꯃꯐꯝ ꯑꯁꯤꯗ ꯑꯗꯨꯃꯛ ꯂꯩꯈ꯭ꯔꯒꯗꯕꯅꯤ꯫ ꯅꯥꯟꯊꯣꯛ ꯈꯣꯠꯇꯣꯛꯄ ꯅꯉꯥꯏꯗꯅ ꯀꯅꯥ ꯑꯃꯠꯇꯁꯨ ꯆꯪꯕ ꯉꯝꯃꯔꯣꯏ꯫ ꯑꯩꯅꯗꯤ ꯅꯉꯣꯟꯗ ꯍꯥꯏꯈꯤꯕꯅꯤ, ꯊꯕꯛ ꯑꯁꯤ ꯇꯧꯅꯅꯕꯒꯤꯗꯃꯛ ꯑꯩꯉꯣꯟꯗ ꯍꯥꯟꯅ ꯆꯪꯖꯗꯨꯅ ꯃꯐꯝ ꯆꯥꯅ ꯀꯗꯥꯏꯗꯅꯣ ꯑꯃꯗ ꯊꯝꯕꯤꯔꯒꯦ ꯍꯥꯏꯗꯅ꯫ ꯑꯗꯨꯕꯨ ꯅꯪꯅ ꯑꯩꯉꯣꯟꯗ ꯂꯥꯟꯁꯤꯟꯅꯔꯛꯄꯗꯒꯤ ꯐꯤꯕꯝ ꯑꯁꯤ ꯇꯥꯈ꯭ꯔꯤꯕꯅꯤ꯫ ꯐꯔꯦ, ꯍꯧꯖꯤꯛꯇꯤ ꯑꯃꯕꯨ ꯑꯣꯏꯔꯦ, ꯑꯃꯕꯨ ꯑꯣꯏꯔꯦ, ꯅꯍꯥꯛꯀꯤ ꯄꯨꯟꯁꯤ ꯂꯣꯏꯔꯕꯅꯤ꯫ ꯑꯗꯨꯅ ꯅꯤꯡꯉꯥꯏ ꯇꯧꯒꯅꯨ, ꯇꯞꯅ ꯏꯪꯅ ꯑꯗꯨꯃꯛ ꯆꯪꯁꯤꯀꯣ꯫" ꯑꯁꯨꯝꯅ ꯍꯥꯏꯔꯒ ꯊꯧꯅꯥꯅ ꯁꯨꯔꯨꯡ ꯑꯗꯨꯒꯤ ꯃꯅꯨꯡꯗ ꯆꯪꯁꯤꯜꯂꯛꯂꯤ꯫ ꯁꯨꯔꯨꯡ ꯑꯗꯨꯒꯤ ꯃꯅꯨꯡ ꯑꯗꯣ ꯍꯦꯛ ꯌꯧꯁꯤꯜꯂꯛꯄꯗ ꯆꯐꯨ ꯑꯗꯨꯒꯤ ꯃꯅꯨꯡꯗ ꯌꯥꯎꯔꯤꯕ ꯂꯥꯏꯃꯨ ꯑꯗꯨꯗ ꯆꯩꯅꯥ ꯐꯪꯂꯕꯒꯨꯝ ꯌꯥꯝꯅ ꯀꯟꯅ ꯀꯟꯅ ꯆꯐꯨ ꯑꯗꯣ ꯅꯤꯛꯂꯤ꯫ ꯃꯇꯝ ꯑꯗꯨꯗ ꯊꯧꯅꯥꯅꯁꯨ ꯈꯪꯂꯤ, ꯃꯐꯝ ꯑꯁꯤꯗ ꯍꯦꯛ ꯆꯪꯂꯛꯄꯗ ꯂꯥꯏꯃꯨ ꯑꯁꯤꯒꯤ ꯃꯁꯥ ꯄꯨꯝꯅꯃꯛꯇ ꯂꯦꯡꯕ ꯊꯤꯟꯕ, ꯆꯤꯛꯄ ꯅꯥꯕ ꯑꯃꯗꯤ ꯃꯩꯅ ꯆꯥꯛꯊꯦꯛꯄꯒꯨꯝ ꯁꯥꯒꯗꯧꯔꯤꯕꯅꯤ ꯍꯥꯏꯕꯁꯤ ꯃꯍꯥꯛ ꯈꯪꯂꯤꯕꯅꯤ꯫ ꯑꯗꯨꯕꯨ ꯃꯐꯝ ꯑꯁꯤꯗ ꯊꯝꯕꯅ ꯃꯍꯥꯛꯀꯤ ꯃꯇꯤꯛ ꯆꯞ ꯆꯥꯏ ꯍꯥꯏꯕ ꯈꯜꯂꯗꯨꯅ ꯂꯥꯏꯃꯨ ꯌꯥꯎꯔꯤꯕ ꯆꯐꯨ ꯑꯗꯨ ꯄꯨꯗꯨꯅ ꯑꯁꯨꯝ ꯁꯨꯔꯨꯡ ꯑꯗꯨꯒꯤ ꯃꯅꯨꯡꯗ ꯆꯪꯁꯤꯜꯂꯛꯏ꯫ ꯑꯁꯨꯝꯅ ꯆꯪꯁꯤꯜꯂꯛꯂꯕ ꯃꯇꯨꯡꯗ ꯊꯧꯅꯥꯅ ꯃꯍꯥꯛꯅ ꯎꯔꯤ, ꯃꯗꯨꯗꯤ ꯃꯩꯅ ꯕ꯭ꯔꯪ ꯕ꯭ꯔꯪ ꯆꯥꯛꯇꯨꯅ ꯂꯩꯔꯤꯕ ꯆꯥꯎꯔꯕ ꯃꯩꯕꯨꯜ ꯑꯃꯒꯤ ꯃꯊꯛꯇ ꯄꯥꯏꯗꯨꯅ ꯂꯩꯔꯤꯕ ꯅꯨꯡꯖꯥꯎꯁꯤꯡ ꯑꯗꯨꯒꯤ ꯃꯊꯛ ꯑꯗꯣ ꯃꯍꯥꯛꯅ ꯎꯔꯤ꯫ ꯅꯨꯡꯖꯥꯎꯁꯤꯡ ꯑꯗꯨꯒꯤ ꯃꯊꯛꯇ ꯌꯥꯝꯂꯕ ꯆꯐꯨꯁꯤꯡ ꯃꯊꯪ ꯃꯊꯪ ꯂꯩꯈ꯭ꯔꯕꯅꯤ, ꯑꯗꯨꯒ ꯅꯨꯡꯖꯥꯎ ꯑꯍꯥꯡꯕꯁꯨ ꯃꯌꯥꯝ ꯑꯃ ꯂꯩꯔꯤꯕꯅꯤ꯫ ꯃꯇꯝ ꯑꯗꯨꯗ ꯃꯅꯨꯡꯗꯒꯤ ꯂꯩꯔꯤꯕ ꯂꯥꯏꯃꯨ ꯑꯗꯨꯅ ꯀꯔꯤꯒꯨꯝꯕ ꯋꯥꯐꯝ ꯑꯃ ꯍꯥꯏꯅꯤꯡꯕꯒꯨꯝ ꯇꯧꯔꯛꯄ ꯑꯗꯨꯗ ꯊꯧꯅꯥꯅ ꯃꯍꯥꯛꯀꯤ ꯄꯨꯃꯥꯏ ꯑꯗꯣ ꯃꯍꯥꯛꯀꯤ ꯑꯣꯏꯕ ꯂꯥꯏꯋꯥꯅ ꯈꯔ ꯃꯈꯩꯗꯤ ꯍꯥꯡꯗꯣꯛꯂꯤ, ꯑꯗꯨꯒ "ꯅꯍꯥꯛꯄꯨ ꯃꯐꯝ ꯑꯁꯤꯗ ꯑꯩꯅ ꯊꯅꯝꯗꯥꯏꯗ ꯅꯍꯥꯛꯀꯤ ꯍꯥꯏꯅꯤꯡꯕꯁꯤ ꯀꯔꯤꯅꯣ ꯍꯥꯏꯌꯨ" ꯍꯥꯏꯗꯨꯅ ꯆꯐꯨ ꯑꯗꯨꯒꯤ ꯃꯅꯨꯡꯗ ꯍꯪꯂꯨꯔꯤ꯫ ꯃꯇꯝ ꯑꯗꯨꯗ ꯆꯐꯨ ꯑꯗꯨꯒꯤ ꯃꯅꯨꯡꯗ ꯂꯩꯔꯤꯕ ꯑꯗꯨꯅ ꯍꯥꯏꯔꯛꯂꯤꯕꯁꯤ, "ꯅꯍꯥꯛꯅ ꯑꯩꯕꯨ ꯐꯥꯖꯤꯟꯗꯨꯅ ꯊꯝꯂꯕꯁꯨ ꯅꯣꯡꯃ ꯅꯠꯇ꯭ꯔꯒ ꯅꯣꯡꯃꯗꯤ ꯑꯩꯅ ꯁꯨꯡꯁꯣꯏ ꯁꯣꯏꯗꯅꯃꯛꯀꯤ ꯑꯩꯅ ꯊꯥꯗꯣꯔꯛꯈꯤꯅꯤ꯫ ꯑꯩꯅ ꯅꯥꯟꯊꯣꯔꯛꯄ ꯃꯇꯝ ꯑꯗꯨꯗ ꯅꯍꯥꯛꯄꯨꯗꯤ ꯑꯩꯅ ꯂꯦꯝꯅ ꯈꯛ ꯊꯥꯔꯣꯏ" ꯍꯥꯏꯔꯛꯂꯤ꯫ ꯋꯥꯐꯝ ꯑꯗꯨ ꯇꯥꯕꯗ ꯊꯧꯅꯥꯅ ꯅꯣꯛꯂꯒ, "ꯍꯥꯏ ꯑꯄꯪꯕ, ꯅꯪꯁꯨ ꯎꯔꯦꯗꯅ, ꯃꯐꯝ ꯑꯁꯤꯗꯒꯤ ꯂꯩꯈ꯭ꯔꯤꯕ ꯆꯐꯨ ꯃꯌꯥꯝ ꯑꯁꯦ ꯃꯁꯤ ꯉꯁꯤꯗꯒꯤꯅ ꯆꯍꯤ ꯀꯌꯥ ꯀꯌꯥ, 2000-2 ꯁꯨꯔꯕ ꯆꯐꯨ ꯉꯥꯛꯇꯅꯤ꯫ ꯉꯁꯤ ꯐꯥꯎꯕ ꯅꯥꯟꯊꯣꯛꯄꯒꯤ ꯋꯥꯈꯜ ꯂꯩꯈꯤꯗ꯭ꯔꯕ ꯃꯐꯝ ꯑꯁꯤꯗ ꯂꯩꯔꯤꯕ ꯆꯐꯨꯁꯤꯡ ꯑꯁꯤ ꯅꯃꯨ ꯇꯥꯏꯕꯪ ꯃꯤ ꯑꯃꯅ ꯍꯦꯛꯇꯃꯛ ꯂꯥꯛꯂꯒ ꯊꯣꯛ ꯍꯦꯛꯇ ꯊꯥꯡꯒꯠꯂꯝꯕ ꯅꯠꯇꯦ꯫ ꯈꯣꯌꯨꯝ ꯂꯥꯏꯁꯤꯡꯅ ꯃꯐꯝ ꯑꯁꯤꯗ ꯂꯩꯔꯤꯕ ꯂꯥꯛꯅ ꯐꯥꯅ ꯉꯝꯗ꯭ꯔꯕ ꯂꯝ ꯍꯦꯜꯂꯕ ꯇꯤꯟꯃꯨ ꯂꯥꯏꯃꯨ ꯅꯈꯣꯏ ꯑꯁꯤ ꯐꯥꯖꯤꯟꯗꯨꯅ ꯆꯐꯨ ꯑꯁꯤꯒꯤ ꯃꯅꯨꯡꯗ ꯍꯥꯞꯆꯤꯟꯗꯨꯅ ꯊꯅꯝꯂꯤꯕ ꯑꯁꯤꯅꯤ꯫ ꯅꯍꯥꯛ ꯍꯧꯖꯤꯛꯁꯨ ꯃꯩꯗ ꯉꯧꯗꯨꯅ ꯂꯩꯍꯧꯕ ꯇꯥꯕꯅꯤ, ꯅꯍꯥꯛꯅ ꯇꯧꯖꯔꯨꯕ ꯅꯄꯥꯞꯀꯤ ꯃꯇꯨꯡ ꯏꯟꯅ꯫ ꯐꯔꯦ, ꯅꯍꯥꯛ ꯍꯧꯖꯤꯛ ꯑꯩꯒ ꯋꯥꯔꯤ ꯁꯥꯟꯅꯕꯒꯤ ꯃꯇꯝ ꯂꯩꯇ꯭ꯔꯦ꯫ ꯅꯪ ꯍꯧꯖꯤꯛꯃꯛ ꯅꯨꯡꯄꯥꯛ ꯑꯁꯤꯒꯤ ꯃꯊꯛꯇ ꯂꯩꯖꯍꯧꯔꯣ꯫" ꯑꯁꯨꯝꯅ ꯍꯥꯏꯔꯛꯄꯗ ꯃꯅꯨꯡꯗꯒꯤ ꯂꯥꯏꯃꯨ ꯑꯗꯨꯅ, "ꯑꯩꯕꯨ ꯑꯗꯨꯝꯅ ꯇꯧꯒꯅꯨ, ꯅꯍꯥꯛ ꯁꯣꯏꯗꯅꯃꯛꯀꯤ ꯑꯋꯥꯕ ꯇꯥꯒꯅꯤ" ꯍꯥꯏꯗꯨꯅ ꯂꯥꯎꯔꯤ꯫ ꯑꯗꯨꯕꯨ ꯊꯧꯅꯥꯅ ꯀꯔꯤꯃꯠꯇ ꯍꯥꯏꯗꯅ ꯁꯠ ꯃꯍꯥꯛꯀꯤ ꯄꯨꯃꯥꯏ ꯑꯗꯨ ꯈꯨꯝꯖꯤꯟꯈ꯭ꯔꯦ꯫ ꯃꯁꯤꯒꯤ ꯃꯇꯨꯡ ꯊꯧꯅꯥꯅ ꯅꯨꯡꯄꯥꯛ ꯑꯗꯨꯒꯤ ꯃꯊꯛꯇ ꯆꯐꯨ ꯑꯗꯨ ꯇꯞꯅ ꯊꯝꯃꯤ꯫ ꯑꯗꯨꯒ ꯂꯩꯋꯥ ꯈꯔ ꯁꯣꯟꯗꯨꯅ ꯅꯨꯡꯄꯥꯛ ꯑꯗꯨꯒꯤ ꯑꯀꯣꯏꯕꯗꯣ ꯀꯣꯏꯅ ꯀꯣꯏꯅ ꯆꯠꯂꯤ꯫ ꯃꯩꯅ ꯉꯔꯪ ꯉꯔꯪ ꯆꯥꯛꯂꯤꯕ ꯃꯩꯕꯨꯜ ꯑꯗꯨꯒꯤ ꯃꯊꯛꯇ ꯄꯥꯏꯗꯨꯅ ꯂꯩꯔꯤꯕ ꯅꯨꯡꯄꯥꯛ ꯑꯗꯨꯒꯤ ꯃꯊꯛꯇ ꯆꯐꯨ ꯑꯗꯨ ꯊꯝꯂꯕ ꯃꯇꯨꯡꯗ, ꯊꯧꯅꯥꯅ ꯂꯩꯋꯥ ꯈꯔ ꯁꯣꯜꯂꯒ ꯎꯔꯨ ꯎꯔꯨ ꯎꯪꯗꯨꯅ ꯀꯔꯤꯒꯨꯝꯕ ꯊꯧꯔꯝ ꯈꯔ ꯄꯥꯡꯊꯣꯛꯂꯝꯂꯕ ꯃꯇꯨꯡꯗ ꯃꯍꯥꯛ ꯁꯨꯔꯨꯡ ꯑꯗꯨꯗꯒꯤ ꯄꯔꯞ ꯄꯔꯞ ꯊꯣꯔꯛꯂꯦ꯫ ꯑꯁꯨꯝꯅ ꯃꯍꯥꯛꯅ ꯊꯣꯔꯛꯂꯕ ꯃꯇꯨꯡꯗ ꯍꯧꯖꯤꯛꯇꯤ ꯂꯥꯏꯖ ꯏꯔꯣꯜꯅꯨꯡ ꯑꯗꯨꯗꯒꯤ ꯐꯥꯎꯒꯠꯅꯅꯕꯒꯤꯗꯃꯛ ꯃꯍꯥꯛ ꯇꯞꯅ ꯏꯔꯣꯜꯅꯨꯡꯗ ꯂꯤꯈꯠꯂꯛꯂꯤ꯫ ꯁꯣꯝꯗꯅ ꯀꯝꯗꯧꯔꯤ? ꯑꯃꯥꯏꯕ ꯅꯣꯕꯤꯟ ꯃꯁꯥꯗꯣ ꯏꯪꯃꯟꯈꯤꯕꯅ ꯇꯥꯁꯤꯟꯗꯨꯅ ꯍꯤ ꯑꯗꯨꯒꯤ ꯃꯅꯨꯡꯗ ꯐꯝꯗꯨꯅ ꯂꯩꯔꯤꯉꯩ, ꯑꯊꯥꯞꯄꯗ ꯀꯅꯥꯒꯨꯝꯕ ꯃꯤꯑꯣꯏꯒꯨꯝꯕ ꯑꯃ ꯃꯀꯣꯛꯇ ꯇꯨꯄꯤ ꯑꯃ ꯎꯞꯂꯒ ꯃꯈꯣꯏꯅ ꯂꯩꯔꯤꯕ ꯃꯥꯏꯀꯩ ꯑꯗꯣꯝꯗ ꯇꯞꯅ ꯇꯞꯅ ꯍꯤꯗꯣ ꯍꯣꯜꯂꯛꯂꯤ꯫ ꯃꯗꯨ ꯎꯕꯗ ꯅꯣꯕꯤꯟꯅ, "ꯑꯥꯏ, ꯀꯅꯥꯅꯣ ꯑꯥꯗ ꯑꯃꯨꯛ ꯍꯣꯜꯂꯛꯂꯤꯕ ꯑꯁꯤꯅ? ꯁꯣꯏꯗꯅꯃꯛꯀꯤ ꯑꯋꯥꯕ ꯑꯃ ꯇꯥꯔꯒꯅꯤ ꯇꯧꯔꯤꯁꯤ꯫" ꯑꯁꯨꯝꯅ ꯍꯥꯏꯔꯒ ꯀꯟꯅ ꯀꯟꯅ ꯂꯥꯎꯗꯨꯅ ꯁꯣꯝꯗ ꯂꯥꯛꯀꯅꯨ ꯍꯥꯏꯗꯨꯅ ꯍꯥꯏꯔꯨꯔꯤ꯫ ꯑꯗꯨꯕꯨ ꯍꯧꯖꯤꯛ ꯆꯪꯁꯤꯜꯂꯛꯂꯤꯕ ꯑꯗꯨꯗꯤ ꯀꯔꯤꯁꯨ ꯅꯥꯆꯨꯡꯗꯅ ꯑꯁꯨꯝ ꯆꯪꯁꯤꯜꯂꯛꯄ ꯑꯗꯨꯗ ꯊꯧꯅꯥꯁꯨ ꯃꯇꯥꯡ ꯆꯥꯅ ꯏꯔꯣꯜꯅꯨꯡꯗꯒꯤ ꯐꯥꯎꯒꯠꯂꯛꯂꯤ꯫ ꯃꯍꯥꯛꯅ ꯏꯔꯣꯜꯅꯨꯡꯗꯒꯤ ꯐꯥꯎꯒꯠꯂꯛꯄꯗ ꯅꯣꯕꯤꯟ ꯊꯦꯡꯅꯔꯕꯗ ꯅꯣꯕꯤꯟꯅ, "ꯑꯥꯗ ꯃꯤꯑꯣꯏ ꯑꯃ ꯆꯪꯂꯛꯑꯦ, ꯀꯔꯝ ꯇꯧꯒꯗꯕꯅꯣ?" ꯍꯥꯏꯗꯨꯅ ꯍꯪꯂꯨꯕꯗ ꯊꯧꯅꯥꯅ, "ꯆꯪꯂꯛꯇꯅꯕꯒꯤꯗꯃꯛꯇ ꯍꯥꯏꯈꯤꯗꯕ꯭ꯔꯣ?" ꯍꯥꯏꯗꯨꯅ ꯍꯪꯉꯤ꯫ ꯃꯇꯝ ꯑꯗꯨꯗ ꯑꯃꯥꯏꯕ ꯅꯣꯕꯤꯟꯅ, "ꯑꯩꯅ ꯀꯌꯥꯔꯛ ꯍꯟꯅ ꯍꯥꯏꯔꯤꯕꯅꯤ, ꯑꯗꯨꯕꯨ ꯑꯗꯨꯃꯛ ꯆꯪꯉꯛꯂꯦ" ꯍꯥꯏꯔꯨꯕꯗ ꯊꯧꯅꯥ ꯈꯪꯁꯥꯎ ꯁꯥꯎꯒꯠꯂꯛꯇꯨꯅ ꯂꯥꯏꯖ ꯏꯁꯤꯡ ꯑꯗꯨꯗ ꯃꯍꯥꯛꯅ ꯂꯩꯋꯥ ꯑꯃ ꯁꯣꯜꯂꯒ ꯏꯁꯤꯡ ꯑꯗꯨꯗ ꯏꯄꯣꯝ ꯀꯥꯅ ꯃꯈꯨꯠꯅ ꯒꯤꯠ ꯂꯥꯎꯅ ꯅꯝꯂꯨꯔꯦ꯫ ꯃꯁꯤꯗꯒꯤꯗꯤ ꯆꯥꯎꯔꯕ ꯏꯊꯛ ꯏꯄꯣꯝ ꯑꯃ ꯑꯣꯟꯊꯣꯔꯛꯇꯨꯅ ꯍꯤ ꯍꯣꯟꯗꯨꯅ ꯂꯥꯛꯂꯤꯕ ꯑꯗꯣ ꯍꯨꯝꯗꯣꯛꯇꯨꯅ ꯄꯨꯈꯤ꯫ ꯃꯁꯤꯒꯤ ꯃꯇꯨꯡ ꯊꯧꯅꯥꯅ ꯅꯣꯕꯤꯟꯗ, "ꯃꯥꯃ, ꯍꯧꯖꯤꯛꯇꯤ ꯊꯕꯛ ꯄꯨꯝꯅꯃꯛ ꯂꯣꯏꯔꯦ, ꯌꯨꯝꯗ ꯍꯟꯅꯅꯕ ꯇꯧꯔꯁꯤ꯫ ꯅꯤꯄꯥ ꯑꯁꯤꯁꯨ ꯑꯩꯈꯣꯏꯅ ꯏꯊꯛ ꯏꯄꯣꯝꯅ ꯍꯨꯝꯗꯣꯛꯇꯨꯅ ꯄꯨꯈ꯭ꯔꯕꯅꯤꯅ ꯃꯍꯥꯛ ꯍꯤ ꯑꯁꯦ ꯏꯃꯥꯏꯗ ꯂꯨꯞꯁꯤꯜꯂꯤ꯫ ꯃꯁꯤꯗꯩ ꯀꯥꯈꯠꯂꯛꯄꯗ ꯑꯩꯈꯣꯏꯕꯨ ꯑꯃꯨꯛ ꯎꯔꯒꯅꯤ꯫ ꯃꯇꯝ ꯑꯗꯨꯗ ꯑꯩꯈꯣꯏꯅ ꯀꯔꯤꯁꯨ ꯈꯪꯗꯕ ꯁꯥꯔꯒ ꯀꯃꯥꯏꯅ ꯇꯧꯔꯤꯕꯅꯣ ꯍꯥꯏꯗꯨꯅ ꯍꯪꯖꯤꯟꯅꯔꯒ ꯑꯗꯨꯃꯛ ꯌꯨꯝꯗ ꯍꯟꯈ꯭ꯔꯕꯁꯤ꯫ ꯅꯠꯇ꯭ꯔꯕꯗꯤ ꯁꯣꯏꯗꯅꯃꯛꯀꯤ ꯀꯔꯤꯒꯨꯝꯕ ꯑꯃꯗꯤ ꯊꯣꯛꯂꯔꯒꯅꯤ꯫" ꯑꯗꯨꯝꯅ ꯍꯥꯏꯔꯛꯄꯗ ꯅꯣꯕꯤꯟꯅꯁꯨ ꯍꯣꯏ ꯍꯥꯏꯗꯨꯅ ꯃꯈꯣꯏ ꯑꯅꯤ ꯄꯨꯟꯅ ꯊꯣꯛꯃꯤꯟꯅꯔꯛꯂꯤ꯫ ꯍꯥꯏꯕꯒ ꯇꯧꯕꯒ ꯅꯤꯄꯥ ꯑꯗꯣ ꯂꯥꯏꯖ ꯏꯔꯣꯟꯅꯨꯡ ꯑꯗꯨꯗꯒꯤ ꯃꯍꯥꯛ ꯇꯞꯅ ꯍꯧꯒꯠꯂꯛꯂꯒ ꯍꯤ ꯑꯗꯨꯒꯤ ꯃꯊꯛꯇ ꯑꯃꯨꯛ ꯀꯥꯈꯠꯂꯛꯏ꯫ ꯑꯗꯨꯝꯅ ꯃꯍꯥꯛꯅ ꯇꯧꯔꯛꯄ ꯑꯗꯨꯗ ꯅꯣꯕꯤꯟ ꯑꯃꯗꯤ ꯊꯧꯅꯥꯅ ꯎꯔꯗꯨꯅ, "ꯍꯩꯃꯥ, ꯏꯕꯨꯡꯉꯣ, ꯅꯪꯗꯤ ꯀꯩꯗꯧꯔꯦ?" ꯍꯥꯏꯗꯨꯅ ꯍꯪꯂꯨꯔꯤ꯫ ꯃꯤꯑꯣꯏ ꯑꯗꯨꯅ ꯀꯔꯤ ꯍꯥꯏꯕꯅꯣ ꯍꯥꯏꯗꯨꯅ ꯃꯈꯨꯠꯅ ꯏꯪꯒꯤꯠ ꯇꯧꯔꯛꯏ꯫ ꯑꯗꯨꯒ ꯃꯆꯤꯟꯅꯁꯨ ꯂꯥꯎꯔꯛꯂꯤ꯫ ꯃꯇꯝ ꯑꯗꯨꯗ ꯅꯣꯕꯤꯟꯅ ꯈꯪꯂꯦ, ꯆꯪꯁꯤꯜꯂꯛꯂꯤꯕ ꯅꯤꯄꯥ ꯑꯗꯣ ꯃꯅꯥ ꯄꯪꯉꯤ ꯍꯥꯏꯕꯁꯤ꯫ ꯊꯧꯅꯥ ꯑꯃꯗꯤ ꯅꯣꯕꯤꯟ ꯌꯦꯡꯅꯔꯒ ꯉꯁꯥꯏꯗꯒꯤ ꯃꯈꯣꯏꯅ ꯂꯥꯎꯔꯤꯕ ꯑꯗꯨ ꯃꯍꯥꯛꯅ ꯇꯥꯗꯅ ꯑꯁꯨꯝ ꯆꯪꯁꯤꯜꯂꯛꯈ꯭ꯔꯤꯕ ꯑꯗꯨꯗꯤ ꯃꯅꯥ ꯄꯪꯕꯒꯤ ꯑꯣꯏꯔꯦꯀꯣ ꯍꯥꯏꯗꯨꯅ ꯃꯈꯣꯏ ꯑꯅꯤꯗꯣ ꯈꯟꯅꯔꯤ꯫ ꯆꯪꯁꯤꯜꯂꯛꯇꯨꯅ ꯅꯤꯄꯥ ꯑꯗꯨꯒꯤ ꯍꯤ ꯑꯗꯣ ꯃꯈꯣꯏꯅ ꯇꯧꯗꯨꯅ ꯍꯧꯒꯠꯄꯤꯔꯤ꯫ ꯑꯗꯨꯒ ꯍꯤ ꯑꯗꯨꯒꯤ ꯃꯅꯨꯡꯗ ꯌꯥꯎꯔꯤꯕ ꯏꯁꯤꯡ ꯄꯨꯝꯅꯃꯛ ꯃꯈꯣꯏꯅ ꯇꯧꯗꯨꯅ ꯂꯣꯏꯅꯃꯛ ꯀꯟꯊꯣꯛꯂꯕ ꯃꯇꯨꯡꯗ ꯍꯤ ꯑꯗꯨꯗ ꯅꯤꯄꯥ ꯑꯗꯣ ꯇꯣꯡꯍꯜꯂꯤ꯫ ꯃꯇꯝ ꯑꯗꯨꯗ ꯊꯧꯅꯥꯅ ꯍꯥꯏꯔꯤ, "ꯁꯣꯝ ꯃꯥꯏꯀꯩ ꯑꯁꯤꯗꯤ ꯑꯩꯈꯣꯏꯅ ꯆꯠꯂꯝꯂꯕꯅꯤ, ꯀꯔꯤꯁꯨ ꯂꯩꯍꯧꯗ꯭ꯔꯕꯅꯤ꯫ ꯑꯗꯨꯅ ꯑꯁꯣꯝ ꯃꯥꯏꯀꯩꯗ ꯑꯣꯏꯅ ꯆꯠꯂꯣ" ꯍꯥꯏꯗꯨꯅ ꯍꯥꯏꯔꯛꯄꯗ ꯃꯤꯑꯣꯏ ꯑꯗꯨꯅ ꯍꯣꯏ ꯍꯥꯏꯗꯨꯅ ꯃꯍꯥꯛꯁꯨ ꯍꯜꯂꯒ ꯑꯗꯨꯃꯛ ꯆꯠꯈ꯭ꯔꯤ꯫ ꯃꯤꯑꯣꯏ ꯑꯗꯨꯅꯁꯨ ꯍꯧꯖꯤꯛ ꯆꯥꯎꯔꯕ ꯏꯄꯣꯝ ꯑꯃ ꯀꯥꯔꯛꯂꯒ ꯃꯍꯥꯛꯄꯨ ꯍꯨꯝꯗꯣꯛꯇꯨꯅ ꯄꯨꯈꯤꯕ ꯑꯗꯨꯗ ꯈꯔ ꯀꯤꯔꯕ ꯖꯥꯠꯅꯤ꯫ ꯃꯍꯥꯛ ꯃꯐꯝ ꯑꯗꯨꯗꯒꯤ ꯃꯌꯨꯝꯂꯣꯝꯗ ꯑꯗꯨꯃꯛ ꯍꯟꯈꯤꯕ ꯃꯥꯜꯂꯤ꯫ ꯅꯤꯄꯥ ꯑꯗꯨꯅ ꯆꯠꯈ꯭ꯔꯤꯕꯗꯨ ꯍꯥꯏꯐꯦꯠ ꯌꯦꯡꯂꯝꯂꯒ ꯅꯣꯕꯤꯟ ꯑꯃꯗꯤ ꯊꯧꯅꯥ ꯃꯌꯨꯝꯂꯣꯝꯗ ꯑꯗꯨꯃꯛ ꯂꯥꯛꯂꯤ꯫ ꯍꯧꯖꯤꯛꯇꯤ ꯅꯣꯕꯤꯟ ꯑꯃꯗꯤ ꯊꯧꯅꯥ ꯑꯁꯨꯝ ꯍꯤ ꯑꯗꯣ ꯍꯣꯜꯂꯒ ꯂꯥꯛꯄꯅ ꯂꯣꯛꯇꯥꯛꯀꯤ ꯇꯣꯔꯕꯥꯜ ꯑꯗꯨ ꯌꯧꯁꯤꯜꯂꯛꯂꯕꯗ ꯅꯣꯕꯤꯟꯅ, "ꯏꯕꯨꯡꯉꯣ, ꯍꯧꯖꯤꯛꯇꯤ ꯀꯔꯤ ꯑꯃꯠꯇ ꯇꯧꯔꯛꯂꯔꯣꯏꯗ꯭ꯔꯥ?" ꯑꯗꯨꯝꯅ ꯍꯥꯏꯔꯛꯄꯗ ꯊꯧꯅꯥꯅ, "ꯀꯔꯤ ꯑꯃꯠꯇ ꯇꯧꯔꯛꯂꯔꯣꯏ ꯃꯥꯃ, ꯑꯗꯨꯕꯨ ꯑꯩꯒꯤ ꯏꯁꯥꯗ ꯆꯪꯗꯨꯅ ꯂꯩꯔꯤꯕ ꯂꯣꯛꯇꯥꯛ ꯂꯥꯏꯔꯦꯝꯕꯤ ꯏꯃꯥꯒꯤ ꯀꯜꯂꯕ ꯃꯍꯥꯛꯀꯤ ꯃꯍꯤ ꯃꯌꯥꯏ ꯑꯁꯤꯗꯤ ꯑꯩ ꯍꯣꯔꯦꯟ ꯑꯍꯤꯡꯗ ꯂꯣꯏꯅꯃꯛ ꯃꯥꯡꯈ꯭ꯔꯒꯅꯤ꯫" ꯑꯗꯨꯝꯅ ꯍꯥꯏꯔꯛꯄꯗ ꯅꯣꯕꯤꯟꯅ, "ꯑꯦ, ꯉꯥꯏꯈꯣ, ꯉꯥꯏꯈꯣ ꯏꯕꯨꯡꯉꯣ, ꯑꯗꯨ ꯑꯣꯏꯔꯕꯗꯤ ꯑꯩꯅ ꯅꯉꯣꯟꯗꯒꯤ ꯈꯪꯖ ꯍꯩꯖꯒꯗꯕ ꯈꯔ ꯋꯥꯠꯂꯤ꯫ ꯂꯥꯏꯖ ꯏꯁꯤꯡ ꯃꯊꯛꯇ ꯆꯠꯄꯒꯤ ꯅꯤꯌꯣꯝ ꯑꯃꯗꯤ ꯑꯇꯩ ꯈꯔꯁꯨ ꯑꯩꯅ ꯍꯪꯖꯅꯤꯡꯏ꯫ ꯑꯩꯒꯤ ꯌꯨꯝꯗ ꯉꯁꯤ ꯑꯁꯤꯃ ꯆꯥꯛ ꯏꯁꯤꯡ ꯆꯥꯗꯨꯅ ꯂꯩꯔꯣ꯫ ꯅꯍꯥꯛꯀꯤꯗꯃꯛꯇ ꯑꯩꯅ ꯂꯨꯅ ꯅꯥꯟꯅ ꯁꯣꯏꯗꯅꯃꯛꯀꯤ ꯁꯦꯟꯅꯒꯅꯤ꯫ ꯑꯗꯨꯅ ꯂꯩꯋꯥ ꯃꯟꯇ꯭ꯔ ꯈꯔ ꯇꯥꯛꯄꯤꯔꯝꯃꯨ꯫" ꯑꯗꯨꯝꯅ ꯍꯥꯏꯔꯛꯄ ꯑꯗꯨꯗ ꯊꯧꯅꯥꯅꯁꯨ ꯌꯥꯔꯗꯨꯅ ꯍꯣꯏ ꯍꯥꯏꯗꯨꯅ ꯑꯃꯥꯏꯕ ꯅꯣꯕꯤꯟꯒꯤ ꯃꯌꯨꯝꯗ ꯂꯥꯛꯂꯦ꯫ ꯃꯇꯧ ꯑꯁꯨꯝꯅ ꯑꯃꯥꯏꯕ ꯅꯣꯕꯤꯟꯒꯤ ꯃꯌꯨꯝꯗ ꯆꯥ ꯊꯛꯇꯨꯅ ꯂꯩꯈꯤ꯫ ꯃꯁꯤꯒꯤ ꯃꯇꯨꯡ ꯍꯧꯖꯤꯛꯇꯤ ꯃꯇꯝꯗꯤ ꯑꯁꯨꯝ ꯍꯧꯈ꯭ꯔꯦ꯫ ꯊꯧꯅꯥꯁꯨ ꯃꯍꯥꯛꯁꯨ ꯆꯥꯛ ꯏꯁꯤꯡ ꯆꯥꯕ ꯊꯛꯄ ꯂꯣꯏꯔꯕ ꯃꯇꯨꯡꯗ ꯂꯩꯋꯥ ꯃꯟꯇ꯭ꯔꯁꯤꯡ ꯑꯗꯨ ꯅꯣꯕꯤꯟꯗ ꯍꯥꯏꯔꯝꯂꯤ꯫ ꯅꯣꯕꯤꯟꯁꯨ ꯂꯩꯋꯥ ꯃꯟꯇ꯭ꯔꯁꯤꯡ ꯑꯗꯣ ꯃꯍꯥꯛꯅ ꯕꯣꯏ ꯑꯃꯗ ꯐꯖꯅ ꯏꯍꯧꯔꯤ꯫ ꯃꯁꯤꯒꯤ ꯃꯇꯨꯡ ꯊꯧꯅꯥꯁꯨ ꯃꯍꯥꯛꯀꯤ ꯂꯧꯇꯥꯡꯁꯪ ꯑꯗꯨꯗ ꯂꯥꯛꯇꯨꯅ ꯅꯨꯃꯤꯗꯥꯡ ꯋꯥꯏꯔꯝ ꯑꯣꯏꯁꯤꯜꯂꯛꯄꯗꯨꯗ ꯀꯔꯤ ꯀꯔꯤꯅꯣ ꯊꯕꯛ ꯈꯔ ꯇꯧꯔꯕ ꯃꯇꯨꯡꯗ ꯃꯍꯥꯛꯁꯨ ꯅꯨꯃꯤꯗꯥꯡꯒꯤ ꯆꯥꯛ ꯏꯁꯤꯡ ꯍꯣꯠꯅꯈ꯭ꯔꯦ꯫ ꯃꯊꯪꯒꯤ ꯅꯣꯡꯉꯥꯜꯂꯛꯄꯗ ꯊꯧꯅꯥ ꯃꯍꯧꯁꯥꯒꯤ ꯃꯇꯧꯒꯨꯝ ꯀꯔꯤ ꯑꯃꯠꯇ ꯃꯁꯥꯗ ꯅꯤꯡꯁꯤꯡꯈꯤꯗ꯭ꯔꯦ꯫ ꯂꯩꯋꯥ ꯃꯟꯇ꯭ꯔ ꯑꯃꯠꯇ ꯅꯤꯡꯁꯤꯡꯈꯤꯗ꯭ꯔꯦ꯫ ꯃꯍꯥꯛ ꯈꯪꯗꯤ ꯈꯪꯂꯤ, "ꯑꯩ ꯂꯩꯋꯥ ꯄꯨꯝꯅꯃꯛ ꯀꯥꯎꯈ꯭ꯔꯦ" ꯍꯥꯏꯕꯁꯤ꯫ ꯃꯁꯤꯒꯤ ꯃꯇꯨꯡ ꯂꯣꯛꯇꯥꯛ ꯑꯗꯨꯒꯤ ꯃꯅꯨꯡꯗ ꯑꯁꯨꯝ ꯂꯩꯔꯝꯕꯗꯒꯤ ꯊꯧꯅꯥꯅ ꯃꯍꯥꯛꯀꯤ ꯅꯨꯄꯤ ꯇꯈꯦꯜꯂꯩꯗ ꯍꯥꯏꯈꯤꯕꯒꯤ ꯃꯇꯨꯡ ꯏꯟꯅ ꯊꯥ ꯑꯃ ꯐꯥꯖꯤꯜꯂꯛꯄꯗ ꯇꯈꯦꯜꯂꯩ ꯂꯣꯛꯇꯥꯛ ꯑꯗꯨꯗ ꯂꯥꯛꯈꯤ꯫ ꯊꯧꯅꯥꯅꯁꯨ ꯍꯧꯖꯤꯛꯇꯤ ꯃꯐꯝ ꯑꯁꯤꯗ ꯇꯧꯔꯝꯕ ꯇꯤꯟꯃꯨ ꯂꯥꯏꯃꯨ ꯄꯨꯝꯅꯃꯛ ꯂꯣꯏꯅꯃꯛ ꯐꯈ꯭ꯔꯦ꯫ ꯑꯗꯨꯅ ꯑꯩꯈꯣꯏꯗ ꯂꯩꯕꯗ ꯀꯔꯤꯁꯨ ꯀꯥꯏꯕ ꯂꯩꯇ꯭ꯔꯦ ꯍꯥꯏꯗꯨꯅ ꯍꯥꯟꯅ ꯂꯩꯔꯝꯕ ꯃꯤꯑꯣꯏꯁꯤꯡ ꯑꯗꯨꯗꯁꯨ ꯂꯣꯏꯅꯃꯛ ꯃꯊꯪ ꯃꯊꯪ ꯄꯥꯎ ꯄꯤꯗꯨꯅ ꯃꯈꯣꯏ ꯃꯍꯧꯁꯥꯒꯤ ꯃꯇꯧꯒꯨꯝꯅ ꯃꯐꯝ ꯑꯗꯨꯗ ꯏꯟꯖꯤꯡ ꯂꯣꯡꯈꯣꯟ ꯇꯧꯗꯨꯅ, ꯈꯣꯏꯐꯥ ꯂꯪꯊꯥ ꯇꯧꯗꯨꯅ, ꯃꯍꯧꯁꯥꯒꯤ ꯄꯨꯟꯁꯤꯗ ꯃꯈꯣꯏ ꯉꯥ ꯆꯥꯛ ꯐꯥꯗꯨꯅ ꯅꯨꯡꯉꯥꯏ ꯌꯥꯏꯕꯤ ꯃꯔꯥꯡ ꯀꯥꯏꯅ ꯏꯪꯅ ꯆꯤꯛꯅ ꯄꯥꯟꯈ꯭ꯔꯦ꯫ ꯊꯧꯅꯥ ꯑꯃꯗꯤ ꯇꯈꯦꯜꯂꯩꯁꯨ ꯃꯐꯝ ꯑꯗꯨꯗ ꯏꯪꯅ ꯆꯤꯛꯅ ꯅꯨꯡꯉꯥꯏꯅ ꯄꯥꯟꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯉꯁꯤꯒꯤꯗꯃꯛꯇꯗꯤ ꯑꯔꯣꯏꯕꯗ ꯑꯃꯨꯛꯀ ꯍꯟꯅ ꯈꯨꯔꯨꯝꯖꯔꯤ꯫